ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯑꯃꯨꯛ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯊꯥꯒꯠꯆꯈ꯭ꯔꯕ ꯂꯥꯏ ꯌꯦꯛꯄꯤ ꯂꯥꯏꯔꯤꯛ ꯍꯥꯏꯔꯤꯕ ꯋꯥꯔꯤ ꯑꯗꯨꯒꯤ ꯐꯨꯜ ꯁ꯭ꯇꯣꯔꯤ ꯀꯂꯦꯛꯁꯟ ꯃꯌꯥꯝꯒꯤ ꯃꯐꯝꯗ ꯈꯨꯗꯣꯜ ꯇꯝꯖꯔꯤ꯫ ꯋꯥꯔꯤ ꯑꯁꯤ ꯍꯥꯟꯅ ꯃꯃꯥꯡꯊꯛꯇ ꯊꯥꯒꯠꯆꯈ꯭ꯔꯦ꯫ ꯍꯧꯖꯤꯛ ꯑꯃꯨꯛ ꯐꯨꯜ ꯁ꯭ꯇꯣꯔꯤ ꯑꯣꯏꯅ ꯀꯂꯦꯛꯁꯟ ꯇꯧꯗꯨꯅ ꯊꯥꯒꯠꯆꯕꯅꯤ꯫ ꯍꯣꯔꯔ ꯁ꯭ꯇꯣꯔꯤ ꯑꯁꯤꯒꯤ ꯃꯃꯤꯡꯅ ꯂꯥꯏ ꯌꯦꯛꯄꯤ ꯂꯥꯏꯔꯤꯛ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯂꯥꯏ ꯌꯦꯛꯄꯤ ꯂꯥꯏꯔꯤꯛ꯫ ꯑꯌꯨꯛ ꯑꯉꯟꯕ ꯑꯗꯨꯗ ꯁꯣꯃꯦꯟꯗ꯭ꯔꯣ ꯄꯔꯞ ꯄꯔꯞ ꯊꯕꯛ ꯑꯃ ꯆꯠꯅꯅꯕꯒꯤꯗꯃꯛꯇ ꯂꯣꯏꯁꯤꯜꯂꯛꯂꯤ꯫ ꯃꯇꯝ ꯑꯗꯨꯗ ꯃꯍꯥꯛꯀꯤ ꯂꯣꯏꯅꯕꯤ ꯁꯟꯖꯤꯇꯥꯅ, "ꯀꯗꯥꯏꯗ ꯑꯃꯨꯛ ꯆꯠꯄꯤꯒꯗꯧꯔꯤꯕꯅꯣ?" ꯑꯁꯨꯝꯅ ꯍꯪꯂꯛꯄꯗ ꯁꯣꯃꯦꯟꯗ꯭ꯔꯣꯅ, "ꯍꯥꯏ, ꯑꯩꯈꯣꯏꯒꯤ ꯏꯃꯥꯅ ꯑꯃꯨꯛꯇꯪ ꯂꯥꯛꯑꯣꯗꯅ ꯍꯥꯏꯔꯛꯄꯗꯨ ꯉꯁꯤꯅꯤꯅꯦ꯫ ꯑꯩ ꯑꯃꯨꯛꯇ ꯆꯠꯂꯨꯈꯤꯒꯦ꯫ ꯑꯍꯜ ꯑꯅꯤꯗꯣ ꯑꯩ ꯂꯩꯇꯕꯗꯨꯗꯅꯦ ꯌꯥꯝꯅ ꯅꯨꯡꯉꯥꯏꯔꯝꯃꯔꯣꯏ꯫ ꯑꯩꯅꯁꯨ ꯃꯈꯣꯏꯕꯨ ꯌꯦꯡꯁꯤꯟꯕꯁꯨ ꯉꯝꯗ꯭ꯔꯦ꯫ ꯐꯔꯦ, ꯑꯃꯕꯨ ꯑꯣꯏꯔꯦ, ꯑꯃꯕꯨ ꯑꯣꯏꯔꯦ, ꯑꯩ ꯃꯇꯝ ꯈꯔꯗꯤ ꯏꯃꯥ ꯍꯣꯏꯗꯨ ꯃꯐꯝ ꯑꯁꯤꯗ ꯊꯝꯁꯤꯔꯥ ꯍꯥꯏꯗꯅ ꯈꯜꯂꯤꯕꯅꯤ꯫" "ꯑꯁ, ꯌꯨꯝꯗ ꯂꯩꯍꯧꯔꯤꯕ ꯁꯥ ꯁꯟꯗꯨꯅ ꯀꯝꯗꯧꯕ?" "ꯑꯩꯃꯥ, ꯑꯗꯨꯁꯨ ꯁꯤꯗ ꯄꯣꯔꯛꯄ ꯇꯥꯔꯦꯗꯅ꯫ ꯍꯥꯏ, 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 ꯐꯖ ꯐꯖꯅ ꯂꯩꯔꯝꯃꯨ꯫ ꯑꯉꯥꯡꯗꯤ?" "ꯁ꯭ꯋꯥꯏꯗ ꯂꯩꯔꯝꯒꯅꯤ꯫" "ꯃꯗꯨꯒꯤ ꯑꯉꯥꯡꯗꯨꯅꯅꯦ, ꯅꯨꯄꯥꯔ ꯅꯨꯄꯥ ꯅꯠꯇ, ꯅꯨꯄꯤꯔ ꯅꯨꯄꯤ ꯅꯠꯇ, ꯃꯃꯥꯟꯅꯕꯤꯁꯤꯡ ꯑꯁꯤꯒ ꯉꯥꯏꯍꯥꯛ ꯂꯩꯇ ꯉꯥꯏꯍꯥꯛ ꯂꯩꯇ ꯍꯦꯛ ꯈꯠꯅꯔꯗꯅ꯫ ꯐꯔꯦ, ꯅꯪꯅ ꯈꯔ ꯌꯦꯡꯁꯤꯜꯂꯨ, ꯑꯩ ꯆꯠꯂꯨꯈꯤꯒꯦꯀꯣ꯫" ꯑꯁꯨꯝꯅ ꯍꯥꯏꯔꯝꯂꯒ ꯁꯣꯃꯦꯟꯗ꯭ꯔꯣ ꯒꯥꯔꯤ ꯑꯗꯨ ꯊꯧꯗꯨꯅ ꯆꯠꯈ꯭ꯔꯤ꯫ ꯁꯟꯖꯤꯇꯥ ꯁꯣꯃꯦꯟꯗ꯭ꯔꯣꯅ ꯆꯠꯈ꯭ꯔꯤꯕꯗꯨꯗ ꯌꯦꯡꯗꯨꯅ ꯂꯩꯍꯧꯔꯤ꯫ ꯁꯣꯃꯦꯟꯗ꯭ꯔꯣꯅ ꯍꯧꯖꯤꯛ ꯆꯠꯂꯤꯕꯁꯤ ꯁꯟꯖꯤꯇꯥꯒꯤ ꯃꯄꯥꯝꯗꯅꯤ꯫ ꯁꯣꯃꯦꯟꯗ꯭ꯔꯣꯅ ꯍꯧꯖꯤꯛ ꯏꯃꯥ ꯍꯥꯏꯔꯤꯕꯗꯨ ꯁꯟꯖꯤꯇꯥꯒꯤ ꯃꯃꯥ ꯑꯗꯨꯕꯨꯅꯤ, ꯍꯥꯏꯕꯗꯤ ꯁꯣꯃꯦꯟꯗ꯭ꯔꯣꯒꯤꯅ ꯃꯅꯦꯝꯄꯣꯛ꯫ ꯃꯁꯤꯒꯤ ꯃꯇꯨꯡ ꯁꯟꯖꯤꯇꯥ ꯃꯆꯥꯅꯨꯄꯤ ꯑꯗꯨ ꯀꯗꯥꯏꯗ ꯂꯩꯈ꯭ꯔꯕꯒꯦ ꯍꯥꯏꯗꯨꯅ ꯀꯧꯔ ꯀꯧꯔꯗꯨꯅ ꯊꯤꯔꯛꯏ꯫ ꯃꯇꯝ ꯑꯗꯨꯗ ꯁꯟꯖꯤꯇꯥꯒꯤ ꯃꯆꯥꯅꯨꯄꯤ ꯂꯩꯔꯤꯛ ꯃꯍꯥꯛꯀꯤ ꯀꯥꯗ ꯂꯥꯏꯔꯤꯛ ꯄꯥꯗꯨꯅ ꯂꯩꯔꯝꯃꯤ꯫ ꯃꯗꯨ ꯎꯕꯗ ꯁꯟꯖꯤꯇꯥ ꯆꯪꯁꯤꯜꯂꯛꯇꯨꯅ, "ꯂꯥꯏꯔꯤꯛ ꯑꯧꯔꯥꯏꯔꯤꯕ꯭ꯔꯣ? ꯄꯥꯎ, ꯄꯥꯎ, ꯄꯥꯎ꯫ ꯍꯩꯃꯥ, ꯀꯩꯅꯣ ꯅꯍꯥꯛꯅ ꯌꯦꯛꯂꯤꯕꯁꯤꯗꯤ?" ꯑꯁꯨꯝꯅ ꯍꯥꯏꯔꯒ ꯁꯟꯖꯤꯇꯥ ꯆꯪꯁꯤꯜꯂꯛꯇꯨꯅ ꯂꯩꯔꯤꯛꯅ ꯌꯦꯛꯂꯤꯕꯗꯨ ꯀꯔꯤꯅꯣ ꯍꯥꯏꯗꯨꯅ ꯌꯦꯡꯉꯤ꯫ ꯃꯇꯝ ꯑꯗꯨꯗ ꯂꯩꯔꯤꯛꯅ ꯌꯦꯛꯂꯤꯕꯗꯨ ꯅꯨꯄꯤ ꯑꯃꯒꯤ ꯁꯛꯇꯝꯅꯤ꯫ ꯇꯧꯕꯇꯕꯨ ꯅꯨꯄꯤ ꯑꯗꯨꯒꯤ ꯁꯛꯇꯝ ꯑꯗꯣ ꯃꯃꯥꯏ ꯅꯥꯀꯜ ꯅꯥꯝꯃꯗꯤ ꯌꯥꯝꯅ ꯐꯖꯔꯝꯃꯤ, ꯑꯗꯨꯒ ꯃꯃꯥꯏ ꯅꯥꯀꯜ ꯅꯥꯝꯃꯗꯤ ꯌꯦꯡꯕꯗ ꯑꯣꯟꯊꯣꯛꯅ ꯍꯩꯅꯈꯤꯗ꯭ꯔꯕ ꯃꯑꯣꯡꯗ ꯃꯁꯨꯞ ꯃꯁꯨꯞ ꯁꯨꯞꯆꯤꯜꯍꯜꯂꯕ ꯃꯇꯨꯡꯗ ꯃꯌꯤ ꯃꯌꯤꯁꯨ ꯏ ꯇꯥꯍꯟꯕꯒꯨꯝ ꯇꯧꯔꯤ꯫ ꯃꯗꯨ ꯎꯕꯗ ꯁꯟꯖꯤꯇꯥꯅ, "ꯑꯩꯃꯥ, ꯀꯩꯅꯣ ꯅꯍꯥꯛꯅ ꯌꯦꯛꯂꯤꯕꯁꯤꯅ? ꯍꯥ? ꯁꯤ ꯁꯨꯃꯥꯏꯅ ꯀꯅꯥ ꯌꯦꯛꯎ ꯍꯥꯏꯒꯦꯕ? ꯅꯪꯅ ꯂꯥꯏ ꯌꯦꯛꯄꯁꯤꯃꯛꯇꯕꯨ ꯁꯨꯃꯥꯏꯅ ꯍꯦꯛꯇ ꯇꯧꯏ?" ꯑꯁꯨꯝꯅ ꯍꯥꯏꯔꯒ ꯁꯟꯖꯤꯇꯥꯅ ꯂꯩꯔꯤꯛꯇ ꯃꯀꯣꯛ ꯑꯗꯨꯗ ꯀꯥꯛꯁꯤ ꯍꯠꯇꯨꯅ ꯉꯥꯡꯂꯤ꯫ ꯃꯇꯝ ꯑꯗꯨꯗ ꯂꯩꯔꯤꯛꯅ, "ꯏꯃꯥ, ꯁꯤ ꯌꯦꯛꯄ ꯀꯩꯗꯧꯔꯒꯦ? ꯁꯦ, ꯑꯥꯔꯊ ꯑꯃ ꯂꯩꯈ꯭ꯔꯕꯖꯥꯠꯅꯤ꯫" "ꯍꯩꯃꯥ, ꯃꯁꯤꯗ ꯀꯔꯤ ꯑꯥꯔꯊ ꯂꯩꯔꯤꯕ? ꯍꯥ? ꯍꯥꯏꯌꯨꯅꯦ, ꯍꯥꯏꯌꯨꯅꯦ, ꯁꯤꯗ ꯀꯔꯤ ꯑꯥꯔꯊ ꯂꯩꯔꯤꯕꯅꯣꯕ?" "ꯑꯁ, ꯏꯃꯥ, ꯌꯦꯡꯉꯨ ꯇꯨ, ꯁꯤꯒꯤ ꯅꯨꯄꯤꯁꯤꯅ ꯇꯧꯔꯤꯁꯤ ꯌꯦꯡꯉꯨ, ꯃꯃꯥꯏ ꯅꯥꯀꯟ ꯅꯥꯝꯃꯁꯤꯅ ꯁꯤꯠ ꯅꯥꯜꯂꯤ, ꯌꯥꯝꯅ ꯐꯖꯗ꯭ꯔꯁꯦ? ꯃꯁꯤꯅ ꯇꯥꯛꯅꯤꯡꯂꯤꯕꯗꯤꯅꯦ, ꯑꯩꯈꯣꯏ ꯃꯤꯑꯣꯏꯕ ꯍꯥꯏꯕꯁꯤ, ꯌꯦꯡꯉꯨꯁꯤ, ꯌꯦꯡꯕꯗꯅꯦ ꯊꯣꯛꯅ ꯐꯖꯅ ꯎꯖꯔꯕꯁꯨ, ꯁꯤ ꯇꯨ, ꯁꯣꯝ ꯅꯥꯀꯟꯗꯅ ꯊꯤꯔꯤꯕꯁꯤ, ꯁꯨꯃꯥꯏꯅ ꯃꯅꯨꯡꯗꯗꯤ ꯊꯤ ꯍꯥꯏꯕ ꯅꯪꯕꯣ?" "ꯍꯩ, ꯅꯪꯒꯤ ꯃꯅꯨꯡ ꯃꯄꯥꯟꯒꯤ ꯋꯥ ꯇꯣꯛꯈꯣ꯫ ꯌꯦꯡꯕꯗꯅꯦ ꯚꯨꯠ ꯄ꯭ꯔꯦꯠ ꯍꯦꯛ ꯃꯥꯜꯂꯗꯅ꯫ ꯏꯃꯥ ꯌꯥꯝꯅ ꯍꯩꯅꯗꯦ, ꯃꯅꯨꯡ ꯃꯄꯥꯟ ꯀꯥꯏꯅ꯫" ꯑꯁꯨꯝꯅ ꯍꯥꯏꯔꯝꯂꯒ ꯁꯟꯖꯤꯇꯥ ꯊꯕꯛ ꯇꯧꯕ ꯆꯠꯈ꯭ꯔꯤ꯫ ꯃꯇꯝ ꯑꯗꯨꯗ ꯂꯩꯔꯤꯛꯅ, "ꯑꯩꯅ ꯑꯁꯨꯛ ꯊꯋꯥꯏ ꯇꯥꯅ ꯌꯦꯛꯆꯔꯤꯕ ꯃꯅꯨꯡ ꯃꯄꯥꯟ ꯑꯅꯤꯒꯤ ꯋꯥꯈꯜꯂꯣꯟꯕꯨ ꯐꯨꯗꯣꯛꯂꯤꯕ ꯂꯥꯏꯌꯦꯛ ꯑꯁꯤꯕꯨ ꯏꯃꯥꯅ ꯀꯔꯤꯁꯨ ꯂꯩꯇꯅ ꯈꯜꯂꯤ" ꯍꯥꯏꯗꯨꯅ ꯊꯋꯥꯏ ꯅꯨꯡꯉꯥꯏ ꯅꯨꯡꯉꯥꯏꯇꯅ ꯂꯩꯍꯧꯔꯤ꯫ ꯃꯁꯤꯒꯤ ꯃꯇꯨꯡ ꯁꯟꯖꯤꯇꯥ ꯊꯕꯛ ꯏꯪꯈꯥꯡ ꯇꯧꯕ ꯂꯣꯏꯁꯤꯜꯂꯛꯂꯕ ꯃꯇꯨꯡꯗ ꯂꯩꯔꯤꯛꯇ, "ꯆꯥꯛꯇꯣ ꯈꯔ ꯊꯣꯡꯉꯝꯃꯨ, ꯑꯩ ꯃꯤꯒꯤ ꯈꯨꯂꯪ ꯆꯠꯂꯨꯒꯦ" ꯍꯥꯏꯔꯝꯂꯤ꯫ ꯃꯇꯝ ꯑꯗꯨꯗ ꯂꯩꯔꯤꯛꯁꯨ ꯍꯣꯏ ꯍꯥꯏꯗꯨꯅ ꯂꯩꯍꯧꯔꯤ꯫ ꯃꯁꯤꯒꯤ ꯃꯇꯨꯡ ꯅꯨꯡꯊꯤꯜꯒꯤ ꯃꯇꯝꯅꯤ꯫ ꯁꯟꯖꯤꯇꯥ ꯂꯧꯕꯨꯛ ꯂꯣꯝꯗꯒꯤ ꯀꯥꯔꯛꯄꯗ ꯂꯧꯕꯨꯛ ꯀꯥꯃꯤꯟꯅꯔꯛꯂꯤꯕ ꯃꯤꯑꯣꯏꯁꯤꯡ ꯃꯍꯥꯛꯀꯤ ꯂꯧꯕꯨꯛꯀꯤ ꯈꯣꯡꯂꯣꯏꯁꯤꯡ ꯑꯗꯨꯅ ꯋꯥꯔꯤ ꯁꯥꯟꯅꯔꯛꯂꯤ꯫ ꯁꯟꯖꯤꯇꯥꯗ ꯑꯣꯟꯁꯤꯟꯗꯨꯅ, "ꯅꯆꯥꯅꯨꯄꯤ ꯂꯥꯏꯔꯤꯛꯇꯨꯕꯨ ꯈꯔ ꯐꯔꯕꯔꯥ?" ꯍꯥꯏꯗꯨꯅ ꯍꯪꯂꯛꯏ꯫ ꯃꯇꯝ ꯑꯗꯨꯗ ꯁꯟꯖꯤꯇꯥꯅ, "ꯍꯣꯏ, ꯈꯔꯕꯨꯗꯤ ꯐꯔꯦ꯫ ꯃꯥꯏꯕ ꯃꯥꯏꯕꯤ ꯇꯥꯟꯅꯕ ꯌꯥꯕ ꯇꯥꯟꯅꯔꯕꯅꯤ, ꯑꯗꯨꯕꯨ ꯊꯣꯏꯗꯣꯛꯅ ꯀꯥꯟꯅꯗꯦ" ꯍꯥꯏꯗꯨꯅ ꯈꯨꯝꯂꯤ꯫ ꯃꯇꯝ ꯑꯗꯨꯗ ꯀꯥꯃꯤꯟꯅꯔꯛꯂꯤꯕꯁꯤꯡ ꯑꯗꯨꯒꯤ ꯃꯔꯛꯇꯒꯤ ꯑꯃꯅ, "ꯅꯪꯒꯤ ꯅꯆꯥꯅꯨꯄꯤ ꯂꯥꯏꯔꯤꯛꯇ ꯇꯧꯔꯛꯂꯤꯕ ꯃꯑꯣꯡ ꯑꯁꯤ ꯑꯩꯈꯣꯏꯁꯨ ꯌꯥꯝꯅ ꯅꯨꯡꯉꯥꯏꯇꯦꯅꯦꯍꯦ꯫ ꯃꯥꯒꯤ ꯆꯍꯤꯒ ꯆꯥꯟꯅꯗꯅ ꯑꯁꯨꯛ ꯊꯨꯅ ꯍꯟꯅꯨꯁꯤꯜꯂꯛꯂꯤꯕꯁꯤꯕꯨ ꯃꯁꯤꯕꯨ ꯗꯣꯛꯇꯔꯗꯒ ꯇꯥꯟꯅꯗꯕ꯭ꯔꯥꯕꯤ?" ꯑꯁꯨꯝꯅ ꯍꯪꯂꯛꯄꯗ ꯁꯟꯖꯤꯇꯥꯅ, "ꯗꯣꯛꯇꯔꯗ ꯇꯥꯟꯅꯔꯦ, ꯑꯗꯨꯕꯨ ꯀꯔꯤꯅꯣ ꯂꯥꯏꯅꯥ ꯑꯃ ꯂꯩ ꯍꯥꯏ꯫ ꯑꯗꯨꯗꯨꯅ ꯃꯍꯥꯛꯁꯤ ꯆꯍꯤꯒ ꯆꯥꯟꯅꯗꯅ ꯌꯥꯝꯅ ꯍꯟꯅꯨꯁꯤꯜꯂꯛꯂꯤꯕꯅꯤ" ꯍꯥꯏꯗꯨꯅ ꯋꯥꯔꯤ ꯁꯥꯟꯅꯔꯤ꯫ ꯃꯇꯝ ꯑꯗꯨꯗ ꯁꯟꯖꯤꯇꯥꯒ ꯂꯥꯛꯃꯤꯟꯅꯔꯤꯕ ꯃꯍꯥꯛꯀꯤ ꯂꯧꯕꯨꯛꯀꯤ ꯈꯣꯡꯂꯣꯏꯁꯤꯡ ꯑꯗꯨꯅ, "ꯑꯁꯨꯝꯅ ꯖꯔ ꯖꯔ ꯍꯟꯅꯨꯁꯤꯜꯂꯛꯂꯕꯗꯤ ꯅꯆꯥꯅꯨꯄꯤꯗꯨ ꯀꯨꯏꯅ ꯄꯨꯟꯁꯤꯔꯔꯣꯏ" ꯍꯥꯏꯗꯨꯅ ꯍꯥꯏꯔꯛꯄꯗ ꯁꯟꯖꯤꯇꯥ ꯋꯥꯈꯜ ꯈꯔ ꯅꯨꯡꯉꯥꯏꯖꯗꯦ꯫ ꯑꯁꯨꯝꯅ ꯋꯥꯔꯤ ꯑꯁꯨꯝ ꯁꯥꯟꯅꯔꯒ ꯂꯥꯛꯄꯗ ꯀꯅꯥꯒꯨꯝꯕꯤ ꯅꯨꯄꯤ ꯑꯃꯅ, "ꯑꯗꯨꯝꯅ ꯖꯔ ꯖꯔ ꯍꯟꯅꯨꯁꯤꯜꯂꯛꯂꯕꯗꯤ ꯂꯥꯏ ꯇꯤꯟ ꯈꯣꯏꯔꯝꯗꯨꯅ ꯑꯆꯧꯕ ꯑꯖꯥ ꯄꯨꯖꯥ ꯑꯃ ꯄꯥꯡꯊꯣꯛꯂꯕ ꯃꯇꯨꯡꯗ ꯄꯨꯟꯁꯤ ꯑꯣꯟꯊꯣꯛꯅꯔꯕꯗꯤ ꯁꯣꯏꯗꯅ ꯐꯩ ꯍꯥꯏꯅꯩ" ꯍꯥꯏꯗꯨꯅ ꯋꯥꯔꯤ ꯍꯧꯗꯣꯔꯛꯂꯤ꯫ ꯍꯥꯏꯔꯤꯕ ꯋꯥꯐꯝ ꯑꯗꯨ ꯂꯩꯔꯤꯕꯁꯤꯡ ꯑꯗꯨꯅ ꯊꯥꯖꯅꯔꯝꯗꯦ꯫ ꯍꯥꯏꯕꯗꯤ ꯍꯧꯖꯤꯛꯀꯤ ꯃꯇꯝꯗ ꯑꯗꯨꯒꯨꯝꯂꯕ ꯃꯦꯖꯤꯛꯀꯤ ꯑꯣꯏꯕ ꯄꯣꯠ ꯑꯗꯨ ꯂꯩꯇ꯭ꯔꯦ ꯍꯥꯏꯗꯨꯅ꯫ ꯑꯁꯨꯝꯅ ꯋꯥꯔꯤ ꯁꯥꯟꯅ ꯁꯥꯟꯅ ꯂꯥꯛꯄꯅ ꯁꯟꯖꯤꯇꯥ ꯃꯌꯨꯝ ꯌꯧꯔꯕꯗ ꯃꯌꯨꯝꯂꯣꯝꯗ ꯆꯪꯉꯛꯂꯤ꯫ ꯃꯇꯝ ꯑꯗꯨꯗ ꯂꯥꯏꯔꯤꯛ ꯃꯥꯡꯒꯣꯜꯗ ꯂꯩꯔꯤꯕ ꯐꯤꯁꯥꯀꯣꯜ ꯑꯗꯨꯗ ꯀꯥꯈꯠꯇꯨꯅ ꯐꯤ ꯁꯥꯗꯨꯅ ꯂꯩꯔꯝꯂꯤ꯫ ꯃꯗꯨ ꯎꯕꯗ ꯁꯟꯖꯤꯇꯥꯅ, "ꯑꯁꯨꯛ ꯌꯥꯝꯅ ꯃꯔꯝ ꯃꯣꯛꯂꯤꯕ, ꯂꯥꯏꯔꯤꯛ ꯂꯥꯏꯁꯨꯗ ꯄꯨꯛꯅꯤꯡ ꯆꯪꯖꯔꯤꯕ ꯏꯆꯥ ꯑꯁꯤꯕꯨ ꯀꯗꯥꯏꯗꯒꯤꯅꯣ ꯃꯊꯣꯡ ꯃꯔꯝ ꯈꯪꯗꯕ ꯂꯥꯏꯅꯥ ꯑꯃꯅ ꯍꯦꯛ ꯃꯥꯡꯍꯜꯂꯤꯗ" ꯍꯥꯏꯗꯨꯅ ꯇꯛꯁꯤ ꯁꯣꯟꯖꯔꯤ꯫ ꯃꯃꯥꯅ ꯂꯥꯛꯂꯒ ꯃꯨꯔꯨꯝ ꯃꯨꯔꯨꯝ ꯁꯣꯜꯂꯛꯄ ꯑꯗꯨꯗ ꯂꯥꯏꯔꯤꯛꯅ ꯐꯠ ꯂꯩꯊꯣꯔꯛꯂꯒ, "ꯏꯃꯥ, ꯅꯪ ꯂꯥꯛꯂꯕ꯭ꯔꯣ? ꯀꯌꯥꯝ ꯀꯨꯏꯔꯒꯦ?" "ꯀꯨꯏꯗ꯭ꯔꯤ, ꯀꯨꯏꯗ꯭ꯔꯤ꯫ ꯅꯪꯕꯨ ꯐꯤ ꯁꯥꯕꯗꯨꯕꯨ ꯀꯌꯥꯝ ꯀꯨꯏꯔꯕꯒꯦ?" ꯑꯗꯨꯝꯅ ꯍꯪꯂꯛꯄꯗ ꯂꯥꯏꯔꯤꯛꯅ "ꯉꯥꯏꯍꯥꯛ ꯑꯣꯏꯔꯦ" ꯍꯥꯏꯗꯨꯅ ꯈꯨꯝꯃꯤ꯫ ꯁꯟꯖꯤꯇꯥꯅ, "ꯅꯄꯥꯕꯨꯡꯗꯤ ꯂꯥꯛꯈ꯭ꯔꯕ꯭ꯔꯥ?" ꯍꯥꯏꯗꯨꯅ ꯍꯪꯂꯛꯄꯗ ꯂꯥꯏꯔꯤꯛꯅ, "ꯂꯥꯛꯑꯝꯃꯤ, ꯑꯗꯨꯒ ꯑꯃꯨꯛ ꯆꯠꯈ꯭ꯔꯦ" ꯍꯥꯏꯗꯨꯅ ꯈꯨꯝꯃꯤ꯫ ꯁꯟꯖꯤꯇꯥꯅ, ꯅꯣꯡ ꯍꯦꯛ ꯉꯥꯟꯕꯗꯒꯤꯅ ꯆꯠꯈꯤꯕꯁꯤꯅ ꯆꯠꯈꯤꯕꯁꯤꯅ ꯅꯨꯃꯤꯗꯥꯡꯒꯤ ꯑꯍꯤꯡꯒꯤ ꯃꯇꯝ ꯐꯥꯎꯕ ꯍꯦꯛ ꯆꯠꯂꯤ ꯍꯥꯏꯗꯨꯅ ꯏꯁꯧ ꯂꯥꯡꯏ꯫ ꯑꯁꯨꯝꯅ ꯇꯧꯗꯨꯅ ꯃꯇꯝ ꯑꯗꯨ ꯍꯧꯈ꯭ꯔꯦ꯫ ꯃꯁꯤꯒꯤ ꯃꯇꯨꯡ ꯁꯣꯃꯦꯟꯗ꯭ꯔꯣ ꯁꯟꯖꯤꯇꯥꯒꯤ ꯃꯃꯥꯒ ꯃꯄꯥꯒꯗꯨ ꯌꯨꯝꯗ ꯄꯨꯔꯛꯇꯨꯅ ꯊꯝꯁꯤ ꯍꯥꯏꯕꯗꯨ ꯁꯟꯖꯤꯇꯥꯒꯤ ꯃꯃꯥꯒ ꯃꯄꯥꯒꯅ ꯌꯥꯔꯛꯇ꯭ꯔꯦ꯫ ꯃꯁꯤꯗꯒꯤꯗꯤ ꯁꯣꯃꯦꯟꯗ꯭ꯔꯣꯁꯨ ꯂꯥꯛꯎ ꯍꯥꯏꯕ ꯌꯥꯗ꯭ꯔꯕꯅꯤꯅ ꯀꯔꯤꯗꯤ ꯎꯄꯥꯏ ꯂꯩ ꯍꯥꯏꯗꯨꯅ ꯀꯧꯔꯨꯗ꯭ꯔꯦ꯫ ꯅꯨꯃꯤꯗꯥꯡꯒꯤ ꯃꯇꯝꯅꯤ꯫ ꯅꯨꯃꯤꯠꯇꯨ ꯅꯣꯡꯁꯨ ꯊꯤꯂꯤ ꯊꯤꯂꯤ ꯑꯗꯨꯃꯛ ꯇꯥꯔꯤ꯫ ꯂꯩꯔꯤꯛ ꯃꯍꯥꯛꯀꯤ ꯀꯥꯗ ꯌꯥꯝꯅ ꯀꯟꯅ ꯂꯥꯏ ꯑꯃꯕꯨ ꯌꯦꯛꯂꯤ꯫ ꯃꯇꯝ ꯑꯗꯨꯗ ꯁꯣꯃꯦꯟꯗ꯭ꯔꯣꯅ ꯁꯟꯖꯤꯇꯥꯒꯤ ꯃꯅꯥꯛꯇ ꯐꯝꯊꯗꯨꯅ ꯏꯟꯁꯥꯡ ꯁꯦꯝꯗꯨꯅ ꯂꯩꯔꯤꯕꯅꯤ꯫ ꯁꯟꯖꯤꯇꯥꯁꯨ ꯆꯥꯛꯈꯨꯝꯗ ꯆꯥꯛ ꯃꯩ ꯊꯥꯒꯠꯇꯨꯅ ꯆꯥꯛ ꯌꯥꯝꯅ ꯀꯟꯅ ꯊꯣꯡꯂꯤ꯫ ꯃꯇꯝ ꯑꯗꯨꯗ ꯁꯣꯃꯦꯟꯗ꯭ꯔꯣꯅ ꯍꯥꯏꯔꯛꯂꯤ, "ꯁꯟꯖꯤꯇꯥ, ꯏꯃꯥꯒ ꯕꯕꯥꯒꯗꯨ ꯂꯥꯛꯂꯕꯗꯤ ꯑꯩꯁꯤ ꯈꯔ ꯄꯨꯛꯅꯤꯡ ꯂꯨꯝꯒꯗꯕꯅꯤ꯫" "ꯀꯩꯗꯧꯕꯤꯔꯕꯒꯦ ꯍꯥꯏꯁꯤꯕꯣ?" "ꯑꯩꯗꯨ ꯂꯥꯡꯐꯩꯗ ꯃꯇꯝ ꯈꯔ ꯆꯠꯁꯦꯅ ꯈꯟꯕ꯫ ꯅꯪꯒ ꯏꯕꯦꯝꯃ ꯂꯩꯔꯤꯛꯀ ꯅꯕꯥꯅꯤ ꯈꯛꯇꯪ ꯊꯅꯝꯕꯗꯨꯗꯤ ꯍꯦꯛ ꯅꯨꯡꯉꯥꯏꯇꯕ꯫ ꯂꯩꯔꯤꯛꯁꯨ ꯑꯉꯥꯡ ꯃꯆꯥ ꯅꯠꯇ꯭ꯔꯦꯗꯣ, ꯆꯍꯤ 14-15ꯃꯨꯛꯇꯤ ꯍꯥꯏꯔꯛꯂꯝꯂꯒꯅꯤ꯫ ꯑꯗꯨꯅ ꯅꯪꯁꯨ ꯅꯍꯥꯅꯤ, ꯑꯗꯨꯒ ꯏꯕꯦꯝꯃꯁꯤꯒ ꯄꯨꯟꯅ ꯍꯨꯟꯇꯣꯛꯂꯝꯕꯗꯨ ꯌꯨꯝ ꯑꯁꯤꯅꯒ ꯌꯨꯝꯂꯦꯡ ꯄꯔꯦꯡꯒ ꯑꯣꯏꯗ꯭ꯔꯦ꯫ ꯑꯗꯨꯅ ꯅꯨꯡꯉꯥꯏꯇ꯭ꯔꯗꯨꯅ ꯏꯃꯥꯒ ꯕꯕꯥꯒꯗꯨ ꯁꯤꯗꯩꯁꯤꯗ ꯃꯇꯝ ꯈꯔ ꯂꯩꯔꯝꯅꯕꯒꯤꯗꯃꯛꯇ ꯑꯩꯅ ꯍꯥꯏꯔꯨꯕꯅꯤ꯫ ꯑꯗꯨꯕꯨ ꯃꯈꯣꯏꯒꯤꯁꯨ ꯌꯦꯟ ꯉꯥꯅꯨ ꯂꯩꯔꯤꯕ ꯁꯥ ꯁꯟ ꯃꯌꯥꯝꯗꯨ ꯍꯨꯟꯗꯣꯛꯂꯝꯂꯒ ꯂꯥꯛꯄꯗꯨ ꯅꯨꯡꯉꯥꯏꯇ꯭ꯔꯦꯗꯅ ꯍꯥꯏꯔꯤ꯫ ꯅꯈꯣꯏꯒꯤꯁꯨ ꯄꯤꯕꯥ ꯑꯃ ꯑꯅꯤ ꯌꯥꯎꯖꯗꯅ ꯌꯨꯝ ꯉꯥꯛꯇꯅ ꯂꯩꯔꯕꯗꯤ ꯈꯔꯁꯨ ꯐꯒꯗꯕ꯫ ꯅꯪꯁꯨ ꯅꯇꯣꯝꯇꯅꯤꯗꯣ ꯄꯣꯛꯏꯗꯣ, ꯑꯩꯁꯨ ꯏꯇꯣꯝꯇꯅꯤ꯫ ꯏꯃꯥ ꯕꯕꯥ ꯍꯥꯏꯔ ꯅꯣꯡꯒꯥꯈ꯭ꯔꯦ꯫ ꯈꯪꯗ꯭ꯔꯦ꯫ ꯑꯗꯣ ꯑꯃꯕꯨ ꯑꯣꯏꯔꯦ, ꯑꯃꯕꯨ ꯑꯣꯏꯔꯦ, ꯁ꯭ꯋꯥꯏꯁꯤꯗ ꯁꯨꯝ ꯊꯕꯛ ꯁꯨꯔꯤꯕꯅꯤꯗꯣ ꯍꯥꯏꯗꯨꯅ ꯁꯨꯔꯤꯕꯁꯤꯗꯤ ꯁꯨꯕꯅ ꯃꯌꯥꯝ ꯑꯃ, ꯐꯪꯕꯅ ꯈꯖꯤꯛꯇ, ꯏꯆꯥꯟ ꯆꯥꯟꯅꯗ꯭ꯔꯦ꯫ ꯑꯗꯨꯅ ꯈꯔ ꯊꯥꯞꯄ ꯃꯐꯝꯗ ꯆꯠꯇꯨꯅ ꯑꯩ ꯁꯦꯟ ꯈꯔ ꯇꯥꯜꯂꯨꯈꯤꯒꯦ꯫ ꯑꯗꯨꯗꯨꯒ ꯍꯜꯂꯛꯂꯒ ꯀꯔꯤꯅꯣ ꯀꯔꯤꯅꯣ ꯑꯃꯨꯛ ꯈꯟꯅꯅꯕ꯫ ꯑꯗꯨꯕꯨ ꯅꯃꯥ ꯅꯆꯥ ꯂꯩꯍꯧꯕꯗꯨꯕꯨ ꯀꯤꯒꯗꯧꯔꯤꯕ꯭ꯔꯣ?" "ꯀꯩꯗꯧꯕꯒꯤ ꯀꯤꯒꯗꯧꯔꯤꯕꯅꯣꯗ? ꯑꯩꯁꯨ, ꯏꯆꯥꯅꯨꯄꯤꯁꯨ ꯂꯣꯏ ꯆꯥꯎꯔꯁꯤꯗꯤ꯫" ꯑꯗꯨꯒꯤꯁꯨ ꯃꯊꯛꯇ ꯂꯩꯀꯥꯏ ꯄꯥꯜꯂꯤꯕꯁꯤꯗꯤ꯫" "ꯍꯣꯏꯅꯦ, ꯂꯩꯀꯥꯏꯕꯨꯗꯤ ꯄꯥꯜꯂꯤꯅꯦ꯫ ꯑꯗꯨꯕꯨꯅꯦꯍꯦ, ꯆꯦꯛ ꯍꯦꯛ ꯆꯦꯛꯁꯤꯜꯂꯛꯄꯗꯗꯤꯅꯦ, ꯍꯦꯛꯇ ꯃꯤ ꯂꯩꯇꯕꯅꯤ꯫" "ꯐꯔꯦ, ꯐꯔꯦ꯫ ꯅꯕꯥꯅꯤꯅꯕꯨ ꯀꯩꯁꯨ ꯇꯧꯔꯣꯏ ꯍꯥꯏꯔꯕꯗꯤ, ꯀꯩꯁꯨ ꯈꯟꯗꯦ ꯍꯥꯏꯔꯕꯗꯤ, ꯑꯩ ꯀꯨꯏꯗꯤ ꯀꯨꯏꯔꯛꯂꯣꯏ꯫ ꯊꯥ ꯃꯈꯥꯏꯃꯨꯛꯇꯅꯤ ꯆꯠꯀꯦꯗꯅ ꯆꯠꯂꯕꯗ꯫ ꯑꯗꯨꯗꯨꯒꯅꯦ, ꯑꯩ ꯄꯔꯞ ꯄꯔꯞ ꯑꯃꯨꯛ ꯂꯥꯛꯀꯗꯧꯔꯤꯕꯅꯤ꯫ ꯊꯕꯛꯇꯨ ꯂꯣꯏꯔꯕꯁꯨ ꯑꯩ ꯑꯗꯨꯝ ꯂꯥꯛꯀꯅꯤꯗ꯫" ꯑꯁꯨꯝꯅ ꯁꯟꯖꯤꯇꯥ ꯑꯃꯗꯤ ꯁꯣꯃꯦꯟꯗ꯭ꯔꯣ ꯋꯥꯔꯤ ꯁꯥꯟꯅ ꯁꯥꯟꯅꯅ ꯆꯥꯛ ꯏꯁꯤꯡ ꯊꯣꯡꯕꯗꯨ ꯂꯣꯏꯁꯤꯜꯂꯛꯂꯗꯨꯅ ꯃꯈꯣꯏ ꯃꯆꯥꯅꯨꯄꯤ ꯂꯩꯔꯤꯛꯀ ꯄꯨꯟꯅ ꯆꯥꯃꯤꯟꯅꯔꯕ ꯃꯇꯨꯡꯗ ꯃꯥꯒꯤ ꯃꯥꯒꯤ ꯀꯥꯗ ꯆꯪꯗꯨꯅ ꯇꯨꯝꯅꯈ꯭ꯔꯦ꯫ ꯃꯁꯤꯒꯤ ꯃꯇꯨꯡ ꯂꯩꯔꯤꯛꯅ ꯍꯦꯛ ꯇꯨꯝꯊꯈꯤꯕꯒ ꯃꯍꯥꯛꯅ ꯌꯥꯝꯅ ꯊꯥꯖꯗꯕ ꯃꯐꯝ ꯑꯃꯗ ꯂꯥꯛꯂꯤ꯫ ꯃꯐꯝ ꯑꯁꯦ ꯌꯦꯡꯈꯤ ꯌꯦꯡꯈꯤꯕꯗ ꯆꯥꯎꯔꯕ, ꯃꯨꯁꯤꯟ ꯃꯨꯁꯤꯟ ꯃꯨꯔꯕ ꯆꯤꯡꯗꯨꯝ ꯀꯌꯥꯅ ꯏꯀꯣꯏ ꯀꯣꯏꯁꯤꯜꯂꯤ꯫ ꯑꯗꯨꯒ ꯃꯁꯥ ꯃꯔꯦꯡ ꯌꯥꯝꯅ ꯐꯟꯕ, ꯏꯀꯪ ꯀꯪꯕ, ꯃꯨꯁꯤꯟ ꯃꯨꯕ, ꯍꯥꯏꯕꯗꯤ ꯃꯩꯅ ꯆꯥꯛꯊꯣꯛꯈ꯭ꯔꯕ ꯃꯩꯇꯥꯜꯒꯨꯝꯅ ꯃꯨꯁꯤꯟ ꯃꯨꯕ ꯎ ꯀꯌꯥ ꯑꯃꯁꯨ ꯍꯧꯔꯤ, ꯃꯅꯥꯁꯨ ꯄꯥꯟꯗꯦ꯫ ꯑꯗꯨꯗꯨꯒ ꯈꯔ ꯑꯊꯥꯞꯄ ꯃꯐꯝꯗꯅ ꯌꯨꯝ ꯀꯌꯥ ꯃꯩꯅ ꯆꯥꯛꯇꯨꯅ ꯂꯩꯔꯤꯕꯗꯨ ꯂꯩꯔꯤꯛꯅ ꯑꯁꯨꯝ ꯌꯦꯡꯗꯨꯅ ꯂꯥꯛꯄꯗ, ꯃꯍꯥꯛꯀꯤ ꯃꯇꯨꯡꯗꯒꯤ ꯀꯅꯥꯒꯨꯝꯕ ꯑꯃꯅ ꯀꯧꯔꯛꯄꯗꯒꯤ ꯂꯩꯔꯤꯛꯅ ꯐꯠ ꯂꯩꯊꯣꯛꯂꯨꯕꯗ ꯃꯍꯥꯛ ꯃꯤꯀꯞ ꯈꯪꯊꯣꯛ ꯊꯣꯛꯂꯛꯈꯤ꯫ ꯃꯇꯝ ꯑꯗꯨꯗ ꯂꯩꯔꯤꯛꯅ ꯃꯍꯥꯛꯀꯤ ꯃꯇꯨꯡꯗ ꯀꯧꯔꯛꯂꯤꯕꯗꯨ ꯀꯅꯥꯅꯣ ꯍꯥꯏꯕꯗꯨ ꯈꯪꯍꯧꯗꯕꯗꯨꯗ ꯃꯊ꯭ꯋꯥꯏ ꯅꯨꯡꯉꯥꯏꯔꯝꯗꯦ꯫ ꯂꯩꯔꯤꯛꯅ ꯃꯤꯀꯞ ꯊꯣꯛꯂꯛꯄꯗꯗꯤ ꯅꯣꯡꯁꯨ ꯉꯥꯟꯗꯨꯅ ꯂꯩꯔꯝꯂꯤ꯫ ꯃꯁꯤꯒꯤ ꯃꯇꯨꯡ ꯍꯧꯖꯤꯛꯇꯤ ꯂꯩꯔꯤꯛꯀꯤ ꯃꯄꯥꯕꯨꯡ ꯁꯣꯃꯦꯟꯗ꯭ꯔꯣ ꯍꯥꯏꯅꯈꯤꯕꯒꯤ ꯃꯇꯨꯡ ꯏꯟꯅ ꯊꯕꯛ ꯆꯠꯅꯅꯕꯒꯤꯗꯃꯛꯇ ꯁꯦꯝ ꯁꯥꯕ ꯍꯧꯔꯛꯈꯤ꯫ ꯃꯇꯧ ꯑꯁꯨꯝꯅ ꯁꯣꯃꯦꯟꯗ꯭ꯔꯣ ꯑꯃꯗꯤ ꯁꯟꯖꯤꯇꯥ ꯃꯈꯣꯏ ꯑꯅꯤꯅ ꯋꯥꯔꯤ ꯁꯥꯟꯅꯕ ꯅꯨꯃꯤꯠ ꯑꯗꯨꯒꯤ ꯅꯨꯃꯤꯠ ꯍꯨꯝꯅꯤ ꯁꯨꯕꯗ ꯁꯣꯃꯦꯟꯗ꯭ꯔꯣ ꯂꯥꯡꯐꯩ ꯆꯠꯈꯤ꯫ ꯌꯨꯝ ꯑꯗꯨꯗ ꯁꯟꯖꯤꯇꯥ ꯑꯃꯗꯤ ꯃꯍꯥꯛꯀꯤ ꯃꯆꯥꯅꯨꯄꯤ ꯂꯩꯔꯤꯛ ꯃꯈꯣꯏ ꯑꯅꯤ ꯈꯛꯇꯃꯛ ꯉꯥꯏꯍꯧꯈꯤ꯫ ꯃꯁꯤꯒꯤ ꯃꯇꯨꯡ ꯃꯇꯝ ꯈꯔ ꯍꯧꯈ꯭ꯔꯤ꯫ ꯁꯣꯃꯦꯟꯗ꯭ꯔꯣ ꯌꯨꯝꯗ ꯑꯃꯨꯛ ꯑꯃꯨꯛꯇꯤ ꯂꯥꯛꯏ, ꯑꯗꯨꯕꯨ ꯊꯕꯛ ꯃꯊꯪ ꯃꯊꯪ ꯂꯩꯔꯦ ꯍꯥꯏꯗꯨꯅ ꯌꯨꯝꯗ ꯑꯌꯥꯝꯕꯅ ꯂꯩꯇ꯭ꯔꯤ꯫ ꯅꯤꯅꯤ ꯈꯔ ꯂꯩꯔꯝ, ꯍꯨꯝꯅꯤ ꯈꯔ ꯂꯩꯔꯝ, ꯆꯠꯄꯅ ꯊꯥ ꯑꯃꯅꯤ, ꯊꯥ ꯑꯃꯅꯤ ꯑꯗꯨꯝ ꯆꯠꯇꯨꯅ ꯂꯩꯔꯤ꯫ ꯁꯣꯝꯗꯅ ꯀꯝꯗꯧꯔꯤ? ꯂꯩꯔꯤꯛꯀꯤ ꯐꯤꯕꯝ ꯍꯥꯟꯅꯗꯒꯤ ꯑꯁꯨꯝ ꯑꯁꯨꯝ ꯁꯣꯛꯆꯟꯕ ꯍꯦꯜꯂꯛꯈꯤ꯫ ꯃꯍꯥꯛꯀꯤ ꯃꯁꯛ ꯀꯥ ꯍꯦꯟꯅ ꯑꯍꯜ ꯑꯣꯏꯁꯤꯜꯂꯛꯂꯕ ꯍꯅꯨꯕꯤꯒꯤ ꯁꯛꯇꯝ ꯃꯥꯟꯁꯤꯜꯂꯛꯈꯤ꯫ ꯃꯔꯝ ꯑꯗꯨꯅ ꯃꯍꯥꯛꯀꯤ ꯃꯃꯥꯟꯅꯕꯤꯁꯤꯡ ꯇꯞꯅ ꯇꯞꯅ ꯂꯥꯞꯊꯣꯛꯈꯤꯕꯒꯨꯝ ꯇꯧꯔꯛꯂꯤ꯫ ꯂꯥꯏꯔꯤꯛ, ꯃꯍꯧꯁꯥꯅ ꯆꯥꯕ ꯊꯛꯄꯗ ꯉꯧꯈꯤ ꯉꯧꯌꯥꯕ, ꯍꯥꯏꯕꯗꯤ ꯄꯪꯆꯥ ꯆꯥꯁꯟꯗꯕ ꯑꯣꯏꯕꯅꯤꯅ, ꯆꯤꯟꯖꯥꯛ ꯄꯨꯟꯗꯕꯒꯤꯔ ꯀꯔꯤꯅꯣ ꯈꯪꯗꯦ, ꯃꯃꯥꯟꯅꯕꯤꯁꯤꯡ ꯇꯞꯅ ꯇꯞꯅ ꯂꯣꯏꯅꯃꯛ ꯂꯥꯞꯊꯣꯛꯅꯈꯤ꯫ ꯑꯗꯨꯒ ꯑꯃꯅ ꯃꯈꯣꯏꯒꯤ ꯌꯨꯝ ꯑꯗꯨꯗꯒꯤ ꯈꯔ ꯆꯠꯂꯒ ꯂꯩꯔꯤꯕ ꯃꯈꯣꯏꯒꯤ ꯂꯝꯄꯥꯛ ꯑꯗꯨꯗ ꯀꯨꯝꯒꯤ ꯑꯣꯏꯕ ꯌꯥꯎꯁꯪꯒꯤ ꯊꯥꯕꯜ ꯆꯣꯡꯅꯅꯕꯒꯤꯗꯃꯛꯇ ꯃꯈꯣꯏ ꯁꯦꯝ ꯁꯥꯅꯔꯛꯈꯤ꯫ ꯃꯇꯝ ꯑꯗꯨꯗ ꯂꯥꯏꯔꯤꯛꯁꯨ ꯊꯥꯕꯜ ꯆꯣꯡꯕ ꯑꯗꯨ ꯌꯥꯎꯅꯅꯕꯒꯤꯗꯃꯛꯇ ꯃꯌꯥꯝ ꯁꯦꯝ ꯁꯥꯔꯤꯕꯗꯣ ꯌꯥꯎꯕ ꯂꯥꯛꯆꯔꯤ꯫ ꯑꯗꯨꯝꯅ ꯂꯥꯏꯔꯤꯛꯅ ꯌꯥꯎꯁꯪꯒꯤ ꯊꯥꯕꯜ ꯑꯗꯨꯗ ꯁꯤꯟꯕ ꯂꯥꯡꯕ ꯂꯥꯛꯂꯤꯕ ꯑꯗꯨ ꯃꯌꯥꯝꯅ ꯀꯌꯥ ꯊꯣꯏꯅ ꯊꯧꯁꯥꯕꯤꯔꯝꯗꯦ꯫ ꯑꯗꯨꯒ ꯂꯥꯏꯔꯤꯛꯅ ꯌꯥꯎꯒꯦ ꯍꯥꯏꯗꯨꯅ ꯊꯕꯛ ꯇꯧꯗꯨꯅ ꯆꯪꯁꯤꯜꯂꯨꯕꯗꯗꯤ ꯌꯥꯔꯅꯤ ꯍꯥꯏꯗꯨꯅ ꯊꯕꯛꯁꯤꯡ ꯑꯃꯠꯇ ꯄꯥꯏꯍꯜꯂꯛꯇꯦ꯫ ꯃꯍꯥꯛꯅ ꯋꯥ ꯌꯨꯡꯅꯅꯕꯒꯤ ꯋꯥ ꯄꯥꯏꯒꯦ ꯇꯧꯔꯕꯁꯨ ꯄꯥꯏꯔꯨꯔꯅꯨ, ꯌꯥꯔꯅꯤ ꯍꯥꯏꯗꯨꯅ ꯍꯦꯛ ꯄꯥꯏꯍꯟꯗꯕ, ꯑꯗꯨꯒ ꯂꯩꯕꯥꯛ ꯇꯧꯒꯦ ꯍꯥꯏꯗꯨꯅ ꯇꯨꯛꯁꯨ ꯑꯗꯨ ꯄꯥꯏꯗꯨꯅ ꯇꯨꯛ ꯑꯗꯨꯅ ꯇꯧꯅꯅꯕ ꯍꯣꯠꯅꯔꯨꯕꯗꯁꯨ ꯌꯥꯔꯅꯤ ꯍꯥꯏꯗꯨꯅ ꯍꯦꯛꯇꯃꯛ ꯇꯧꯍꯟꯗꯕ꯫ ꯍꯥꯏꯕꯗꯤ ꯂꯥꯏꯔꯤꯛꯇꯣ ꯖꯒꯥ ꯑꯃꯗ ꯂꯦꯞꯄꯒ ꯑꯁꯨꯝ ꯂꯩꯍꯟꯕꯒꯤ ꯃꯑꯣꯡ ꯇꯧꯔꯛꯈꯤ꯫ ꯑꯗꯨꯒ ꯃꯅꯥꯛ ꯑꯗꯨꯋꯥꯏꯗ ꯂꯩꯔꯤꯕ ꯂꯩꯀꯥꯏ ꯑꯗꯨꯒꯤ ꯂꯩꯁꯥꯕꯤꯁꯤꯡ ꯑꯃꯗꯤ ꯂꯩꯔꯤꯕ ꯀ꯭ꯂꯕꯀꯤ ꯃꯤꯑꯣꯏꯁꯤꯡ ꯑꯗꯨꯅꯁꯨ ꯃꯉꯣꯟꯗ ꯀꯧꯅ ꯉꯥꯡꯅꯗꯕ, ꯃꯥꯅ ꯃꯥꯅ ꯊꯣꯛꯄ ꯋꯥꯔꯤ ꯋꯥꯇꯥꯏ ꯁꯥꯟꯅꯗꯨꯅ ꯅꯣꯛꯈꯤꯗꯨꯅ ꯃꯈꯣꯏ ꯃꯁꯦꯟꯗꯤ ꯄꯪꯂꯩꯗ ꯃꯔꯩꯕ ꯇꯧꯔꯤꯕ ꯃꯑꯣꯡ ꯑꯗꯨꯗ ꯂꯥꯏꯔꯤꯛ ꯋꯥꯈꯜ ꯌꯥꯝꯅ ꯅꯨꯡꯉꯥꯏꯔꯛꯇ꯭ꯔꯤ, ꯃꯕꯨꯛꯅꯤꯡꯁꯨ ꯌꯥꯝꯅ ꯅꯨꯡꯁꯤꯖꯔꯛꯂꯝꯃꯤ꯫ ꯃꯁꯤꯗꯒꯤꯗꯤ ꯂꯥꯏꯔꯤꯛ ꯇꯨꯃꯤꯟꯅ ꯉꯥꯏꯍꯥꯛ ꯂꯦꯞꯂꯝꯂꯕ ꯃꯇꯨꯡꯗ ꯃꯍꯥꯛ ꯏꯃꯨꯡꯂꯣꯝꯗ ꯆꯪꯂꯒꯦ ꯈꯟꯗꯨꯅ ꯏꯃꯨꯡꯂꯣꯝꯗ ꯆꯪꯉꯛꯂꯤ꯫ ꯑꯗꯨꯕꯨ ꯂꯩꯍꯧꯔꯤꯕꯁꯤꯡ ꯑꯗꯨꯅ ꯀꯔꯤꯁꯨ ꯃꯍꯥꯛꯄꯨ ꯈꯥꯝꯂꯛꯄ ꯇꯧꯗꯦ꯫ ꯇꯥꯟꯖꯥ ꯑꯗꯨꯗ ꯇꯥꯏꯇ꯭ꯔꯤꯅ, "ꯍꯩꯃꯥ, ꯂꯥꯏꯔꯤꯛ, ꯅꯪ ꯆꯪꯂꯕ꯭ꯔꯣ?" ꯍꯥꯏꯗꯨꯅ ꯀꯧꯔꯛꯏ꯫ ꯃꯇꯝ ꯑꯗꯨꯗ ꯂꯥꯏꯔꯤꯛ, "ꯎꯝ" ꯍꯥꯏꯗꯨꯅ ꯈꯨꯝꯃꯤ꯫ ꯃꯇꯝ ꯑꯗꯨꯗ ꯇꯥꯏꯇ꯭ꯔꯤꯅ ꯀꯔꯦꯝꯅꯕꯒꯨꯝ ꯀꯩꯒꯨꯝ, "ꯑꯣ, ꯆꯪꯉꯣ, ꯆꯪꯉꯣ, ꯍꯣꯔꯦꯟ ꯊꯥꯕꯜ ꯆꯣꯡꯕ ꯀꯥꯟꯗ ꯂꯥꯛꯑꯣ" ꯍꯥꯏꯗꯨꯅ ꯃꯌꯥꯝ ꯋꯥ ꯋꯥ ꯅꯣꯛꯏ꯫ ꯑꯗꯨꯒ ꯁꯟꯖꯨꯅꯁꯨ, "ꯍꯣꯔꯦꯟꯗꯤ ꯅꯪ ꯃꯥꯛꯁ ꯑꯃ ꯎꯞꯄꯛꯎꯀꯣ, ꯅꯠꯇ꯭ꯔꯗꯤ ꯃꯌꯥꯝ ꯈꯪꯖꯅꯤ" ꯍꯥꯏꯔꯛꯄꯗ ꯂꯥꯏꯔꯤꯛ ꯌꯥꯝꯅ ꯏꯀꯥꯏꯅ ꯏꯃꯨꯡꯂꯣꯝꯗ ꯆꯪꯈ꯭ꯔꯦ꯫ ꯃꯁꯤꯒꯤ ꯃꯇꯨꯡ ꯂꯥꯏꯔꯤꯛ ꯏꯃꯨꯡ ꯍꯦꯛ ꯌꯧꯔꯛꯄꯒ ꯃꯍꯥꯛ ꯌꯥꯝꯅ ꯀꯞꯆꯈꯤ꯫ ꯃꯇꯝ ꯑꯗꯨꯗ ꯃꯃꯥꯅ ꯀꯔꯤ ꯇꯧꯔꯕꯒꯦ ꯍꯥꯏꯗꯨꯅ ꯍꯪꯉꯤ꯫ ꯃꯇꯝ ꯑꯗꯨꯗ ꯂꯩꯔꯤꯛꯅ ꯂꯝꯄꯥꯛꯇ ꯍꯧꯖꯤꯛ ꯍꯧꯖꯤꯛ ꯑꯣꯏꯍꯧꯔꯤꯕꯁꯤꯡ ꯑꯃꯗꯤ ꯃꯉꯣꯟꯗ ꯍꯥꯏꯔꯛꯈꯤꯕ ꯑꯃꯗꯤ ꯃꯌꯥꯝꯅ ꯇꯧꯔꯤꯕ, ꯃꯉꯣꯟꯗ ꯌꯦꯡꯂꯤꯕ ꯃꯤꯠꯌꯦꯡ ꯑꯗꯨ ꯃꯃꯥꯗ ꯇꯝꯂꯨꯕꯗ ꯃꯃꯥ ꯁꯟꯖꯤꯇꯥ ꯌꯥꯝꯅ ꯋꯥꯈꯜ ꯅꯨꯡꯉꯥꯏꯔꯝꯗꯦ꯫ ꯃꯁꯤꯒꯤ ꯃꯇꯨꯡ ꯂꯩꯔꯤꯛ ꯃꯤꯡꯁꯦꯜ ꯑꯃꯒꯤ ꯃꯃꯥꯡꯗ ꯂꯦꯞꯇꯨꯅ ꯌꯦꯡꯉꯤ, ꯑꯗꯨꯒ ꯃꯍꯥꯛꯀꯤ ꯐꯤꯕꯝ ꯁꯣꯛꯂꯕ ꯃꯥꯏꯊꯣꯡꯁꯤꯡ ꯑꯗꯣ ꯑꯁꯨꯝ ꯌꯦꯡꯖꯔꯒ ꯃꯍꯥꯛ ꯄꯪꯀꯞꯇ ꯀꯞꯂꯤ꯫ ꯇꯧꯔꯤꯕ ꯑꯗꯨ ꯃꯍꯥꯛꯅ ꯄꯥꯝꯖꯅ ꯁꯦꯝꯈꯤꯕ ꯁꯛꯇꯝ ꯑꯃꯗꯤ ꯅꯠꯇꯦ꯫ ꯀꯅꯥ ꯀꯅꯥꯒꯨꯝꯕꯒꯤ ꯐꯖꯔꯕ ꯂꯥꯏꯌꯦꯛ ꯀꯌꯥ ꯃꯍꯥꯛꯅ ꯌꯦꯛꯂꯤ, ꯑꯗꯨꯒ ꯀꯅꯥꯒꯤꯅ ꯑꯥꯔꯊ ꯂꯩꯔꯕ ꯂꯥꯏꯌꯦꯛ ꯀꯌꯥ ꯃꯍꯥꯛꯅ ꯌꯦꯛꯇꯨꯅ ꯄꯨꯊꯣꯛꯂꯤꯕꯅꯤ꯫ ꯑꯗꯨꯒ ꯃꯍꯥꯛꯀꯤ ꯐꯖꯔꯕ ꯐꯛꯂꯥꯡ ꯑꯗꯨꯗꯁꯨ ꯃꯍꯥꯛ ꯃꯁꯥꯅ ꯌꯦꯛꯆꯕ ꯃꯁꯥꯃꯛꯀꯤ ꯐꯖꯔꯕ ꯐꯣꯇꯣ ꯑꯃꯁꯨ ꯊꯦꯠꯇꯨꯅ ꯊꯝꯂꯤꯕꯅꯤ꯫ ꯃꯗꯨꯗ ꯂꯩꯔꯤꯛꯅ ꯑꯁꯨꯝ ꯌꯦꯡꯂꯝꯂꯒ ꯀꯔꯤ ꯈꯜꯂꯨꯔꯕꯅꯣ ꯈꯪꯗꯦ, ꯃꯍꯥꯛꯀꯤ ꯄꯦꯟꯁꯤꯜ ꯏꯅꯅꯕꯒꯤ ꯊꯝꯂꯤꯕ ꯊꯧꯔꯕ ꯊꯥꯡ ꯃꯆꯥ ꯑꯗꯣ ꯄꯥꯏꯈꯠꯇꯨꯅ ꯃꯍꯥꯛꯅ ꯌꯦꯛꯂꯤꯕ ꯃꯍꯥꯛꯀꯤ ꯂꯥꯏꯌꯦꯛ ꯑꯗꯨꯗ ꯆꯕꯠ ꯆꯕꯠ ꯂꯦꯟꯊꯠꯄ ꯍꯧꯔꯛꯏ꯫ ꯑꯗꯨꯝꯅ ꯃꯍꯥꯛꯅ ꯌꯦꯛꯂꯤꯕ ꯂꯥꯏꯌꯦꯛꯁꯤꯡ ꯑꯗꯨ ꯂꯦꯟꯈꯥꯏꯕ ꯁꯦꯒꯥꯏꯕꯒꯤ ꯃꯈꯣꯜ ꯑꯗꯨ ꯇꯥꯔꯕꯗ ꯃꯃꯥ ꯁꯟꯖꯤꯇꯥ ꯀꯥ ꯃꯅꯨꯡ ꯑꯗꯨꯗ ꯄꯔꯞ ꯄꯔꯞ ꯆꯪꯁꯤꯜꯂꯛꯄꯗ ꯃꯍꯥꯛꯅ ꯌꯦꯛꯈꯤꯕ ꯐꯖꯔꯕ ꯅꯨꯄꯤꯁꯤꯡ ꯑꯗꯨꯒꯤ ꯂꯥꯏꯌꯦꯛꯁꯤꯡ ꯁꯦꯒꯥꯏꯗꯨꯅ ꯂꯩꯔꯝꯕ ꯑꯗꯨꯗ ꯆꯦꯟꯁꯤꯜꯂꯛꯂꯒ "ꯀꯔꯤ ꯇꯧꯔꯕꯒꯦ ꯅꯪꯕꯨ?" ꯍꯥꯏꯗꯨꯅ ꯍꯪꯉꯤ꯫ ꯂꯩꯔꯤꯛ ꯌꯥꯝꯅ ꯀꯞꯅ ꯃꯃꯥꯗ ꯀꯔꯤꯁꯨ ꯍꯥꯏꯕ ꯉꯝꯗꯦ꯫ ꯁꯟꯖꯤꯇꯥ ꯃꯆꯥꯒꯤ ꯑꯣꯏꯔꯤꯕ ꯃꯑꯣꯡ ꯑꯗꯨꯗ ꯈꯪꯂꯗꯨꯅ ꯃꯆꯥꯕꯨ ꯆꯦꯠꯆꯦꯠ ꯀꯣꯟꯁꯤꯟꯕꯤꯗꯨꯅ, "ꯀꯔꯤꯁꯨ ꯈꯜꯂꯨꯅꯨ ꯏꯆꯥꯁꯤꯗꯤ ꯐꯅꯅꯕ ꯏꯃꯥꯅ ꯂꯥꯌꯦꯡꯒꯅꯤ" ꯍꯥꯏꯗꯨꯅ ꯊꯦꯝꯖꯤꯟꯕꯤꯔꯤ꯫ ꯃꯁꯤꯒꯤ ꯃꯇꯨꯡ ꯃꯇꯝꯗꯤ ꯑꯁꯨꯝ ꯍꯧꯈ꯭ꯔꯦ꯫ ꯂꯩꯔꯤꯛ ꯊꯥꯕꯜ ꯆꯣꯡꯕꯒꯤ ꯃꯈꯣꯜ ꯇꯥꯕ ꯍꯧꯔꯛꯂꯤ꯫ ꯑꯗꯨꯕꯨ ꯃꯍꯥꯛ ꯊꯥꯕꯜ ꯆꯣꯡꯕꯗꯤ ꯆꯠꯇ꯭ꯔꯦ꯫ ꯃꯃꯥꯅ ꯊꯥꯕꯜ ꯆꯣꯡꯕ ꯑꯗꯨ ꯉꯥꯏꯍꯥꯛ ꯌꯦꯡꯂꯨꯁꯤꯔꯥ ꯍꯥꯏꯗꯨꯅ ꯃꯆꯥꯒꯤ ꯄꯨꯛꯅꯤꯡ ꯈꯔ ꯅꯧꯊꯣꯛꯅꯕꯒꯤꯗꯃꯛꯇ, ꯍꯥꯏꯕꯗꯤ ꯏꯪꯊꯅꯕꯒꯤꯗꯃꯛꯇ ꯍꯧꯔꯛꯂꯤ꯫ ꯑꯗꯨꯕꯨ ꯂꯩꯔꯤꯛꯅ "ꯑꯩ ꯆꯠꯅꯤꯡꯗ꯭ꯔꯦ" ꯍꯥꯏꯗꯨꯅ ꯃꯍꯥꯛ ꯇꯨꯃꯤꯟꯅ ꯑꯗꯨꯃꯛ ꯂꯩꯔꯤ꯫ ꯇꯥꯟꯖꯥ ꯑꯗꯨꯗ ꯕꯤꯀ꯭ꯔꯝ ꯂꯩꯔꯤꯛꯇ ꯐꯣꯟ ꯇꯧꯔꯛꯏ꯫ ꯃꯇꯝ ꯑꯗꯨꯗ ꯂꯩꯔꯤꯛꯅ "ꯀꯅꯥꯒꯤ ꯀꯣꯜꯅꯣ ꯂꯥꯛꯂꯤꯕꯁꯤꯅ?" ꯍꯥꯏꯗꯨꯅ ꯌꯦꯡꯂꯨꯕꯗ ꯕꯤꯀ꯭ꯔꯝꯒꯤ ꯑꯣꯏꯗꯨꯅ ꯂꯩꯔꯝꯂꯦ꯫ ꯃꯇꯝ ꯑꯗꯨꯗ ꯂꯩꯔꯤꯛꯅ ꯐꯣꯟ ꯑꯗꯣ ꯋꯥꯈꯠꯂꯒ, "ꯀꯔꯤ ꯂꯩꯔꯕꯒꯦ ꯕꯤꯀ꯭ꯔꯝ?" ꯍꯥꯏꯗꯨꯅ ꯍꯪꯉꯤ꯫ ꯃꯇꯝ ꯑꯗꯨꯗ ꯕꯤꯀ꯭ꯔꯝꯅ, "ꯀꯔꯤꯅꯣ, ꯉꯁꯤꯒꯤ ꯊꯥꯕꯜꯁꯤꯗ ꯅꯪ ꯁꯨ ꯎꯗꯦ, ꯅꯪ ꯊꯥꯕꯜ ꯊꯣꯛꯂꯛꯇ꯭ꯔꯕ꯭ꯔꯣ?" ꯑꯗꯨꯝꯅ ꯍꯪꯂꯨꯕꯗ ꯂꯥꯏꯔꯤꯛ ꯇꯨꯃꯤꯟꯅ ꯂꯩ, ꯀꯔꯤꯁꯨ ꯈꯨꯝꯗꯦ꯫ ꯃꯇꯝ ꯑꯗꯨꯗ ꯕꯤꯀ꯭ꯔꯝꯅ ꯑꯃꯨꯛ ꯍꯪꯂꯛꯏ, "ꯍꯩꯃꯥ, ꯀꯔꯤ ꯇꯧꯔꯕꯒꯦ ꯃꯤ ꯇꯨꯃꯤꯟꯅ ꯂꯩꯔꯤꯕꯗꯨꯕꯣ?" ꯑꯁꯨꯝꯅ ꯍꯪꯂꯨꯕꯗꯨꯗ ꯂꯥꯏꯔꯤꯛꯅ "ꯑꯩ ꯊꯣꯛꯇ꯭ꯔꯦ" ꯍꯥꯏꯗꯨꯅ ꯍꯥꯏꯔꯛꯄꯗ ꯕꯤꯀ꯭ꯔꯝꯅ, "ꯀꯔꯤꯒꯤꯅꯣ? ꯀꯔꯤ ꯇꯧꯔꯕꯒꯦ? ꯆꯠꯃꯤꯟꯅꯅꯕ ꯃꯤ ꯂꯩꯇ꯭ꯔꯕꯔꯣ? ꯏꯃꯥꯅ ꯌꯥꯗ꯭ꯔꯕ꯭ꯔꯕ? ꯑꯩ ꯍꯥꯏꯅꯒꯦ, ꯑꯩ ꯂꯥꯛꯀꯦ ꯍꯧꯖꯤꯛ꯫" ꯑꯁꯨꯝꯅ ꯍꯥꯏꯔꯛꯄꯗ ꯂꯥꯏꯔꯤꯛꯅ, "ꯂꯥꯛꯀꯅꯣ, ꯑꯩ ꯊꯥꯕꯜ ꯆꯣꯡꯕꯗꯣ ꯌꯥꯎꯅꯤꯡꯗꯦ" ꯍꯥꯏꯔꯛꯄꯗ ꯕꯤꯀ꯭ꯔꯝ ꯀꯔꯤ ꯇꯧꯔꯕꯒꯦ ꯍꯥꯏꯗꯨꯅ ꯍꯟꯖꯤꯟ ꯍꯟꯖꯤꯟ ꯍꯪꯂꯛꯂꯤ꯫ ꯃꯇꯝ ꯑꯗꯨꯗ ꯂꯥꯏꯔꯤꯛꯇꯣ ꯀꯞꯂꯛꯂꯤ꯫ ꯃꯁꯤꯗꯒꯤꯗꯤ ꯕꯤꯀ꯭ꯔꯝ ꯐꯣꯟ ꯑꯗꯨ ꯑꯗꯨꯃꯛ ꯊꯝꯈ꯭ꯔꯦ꯫ ꯃꯁꯤꯗꯒꯤꯗꯤ ꯂꯥꯏꯔꯤꯛ ꯈꯪꯉꯤ ꯕꯤꯀ꯭ꯔꯝ ꯃꯈꯣꯏꯒꯤ ꯌꯨꯝꯗ ꯁꯣꯏꯗꯅ ꯂꯥꯛꯂꯒꯅꯤ ꯍꯥꯏꯕꯁꯤ꯫ ꯂꯥꯏꯔꯤꯛꯅ ꯂꯥꯛꯇꯅꯕꯒꯤꯗꯃꯛꯇ ꯐꯣꯟ ꯑꯗꯣ ꯍꯟꯅ ꯍꯟꯅ ꯇꯧꯕꯅꯤ, ꯑꯗꯨꯕꯨ ꯕꯤꯀ꯭ꯔꯝ ꯄꯥꯏꯈꯠꯂꯛꯇ꯭ꯔꯤ꯫ ꯉꯥꯏꯍꯥꯛ ꯂꯩꯔꯕ ꯃꯇꯨꯡꯗ ꯀꯨꯃꯥꯔ ꯑꯃꯗꯤ ꯕꯤꯀ꯭ꯔꯝ ꯂꯥꯏꯔꯤꯛꯀꯤ ꯃꯌꯨꯝꯗ ꯂꯥꯛꯂꯤ꯫ ꯑꯁꯨꯝꯅ ꯂꯥꯛꯄꯅ ꯂꯥꯏꯔꯤꯛꯀꯤ ꯃꯌꯨꯝ ꯌꯧꯁꯤꯜꯂꯛꯂꯕꯗ ꯕꯤꯀ꯭ꯔꯝꯅ ꯂꯥꯏꯔꯤꯛꯄꯨ ꯀꯟꯅ ꯀꯟꯅ ꯀꯧꯔꯤ꯫ ꯃꯇꯝ ꯑꯗꯨꯗ ꯃꯃꯥ ꯁꯟꯖꯤꯇꯥꯅ ꯊꯣꯡ ꯑꯗꯨ ꯍꯥꯡꯗꯣꯔꯛꯂꯤ꯫ ꯃꯇꯝ ꯑꯗꯨꯗ ꯕꯤꯀ꯭ꯔꯝꯅ, "ꯏꯃꯥ, ꯂꯥꯏꯔꯤꯛꯄꯨ ꯊꯥꯕꯜ ꯆꯣꯡꯕ ꯂꯥꯛꯇꯦ, ꯀꯔꯤꯒꯤꯅꯣ ꯏꯃꯥ? ꯃꯁꯥ ꯉꯝꯗꯕ꯭ꯔꯣ?" ꯑꯁꯨꯝꯅ ꯍꯪꯂꯛꯄꯗꯨꯗ ꯁꯟꯖꯤꯇꯥꯅ, "ꯑꯧ, ꯃꯁꯥ ꯈꯔ ꯉꯝꯗꯕ ꯖꯥꯠꯅꯤ ꯏꯕꯨꯡꯉꯣ꯫ ꯑꯣ, ꯃꯥꯒ ꯑꯝꯇ ꯋꯥꯔꯤ ꯁꯥꯟꯅꯖꯒꯦ꯫" ꯑꯁꯨꯝꯅ ꯍꯥꯏꯔꯒ ꯕꯤꯀ꯭ꯔꯝ ꯏꯃꯨꯡꯗ ꯒꯝ ꯒꯝ ꯆꯪꯁꯤꯜꯂꯛꯏ꯫ ꯁꯟꯖꯤꯇꯥꯅ, "ꯇꯧꯔꯤꯁꯤ ꯌꯦꯡꯉꯨꯅꯦ ꯃꯁꯤꯕꯣ", ꯑꯁꯨꯝꯅ ꯈꯜꯂꯤ꯫ ꯕꯤꯀ꯭ꯔꯝꯒ ꯂꯣꯏꯅꯗꯨꯅ ꯂꯥꯛꯃꯤꯟꯅꯔꯤꯕ ꯀꯨꯃꯥꯔꯅ, "ꯏꯃꯥ, ꯑꯩꯈꯣꯏ ꯏꯃꯥꯟꯅꯕꯁꯦ ꯑꯁꯨꯃꯥꯏꯅ ꯑꯗꯨꯝ ꯇꯧꯕꯅꯤ꯫ ꯏꯃꯥꯅ ꯍꯦꯟꯅ ꯈꯪꯉꯤꯗꯨ ꯉꯥꯏ꯫ ꯀꯌꯥꯝ ꯀꯟꯅ ꯉꯝꯗꯕꯅꯣ ꯂꯥꯏꯔꯤꯛꯇꯨꯕꯣ?" ꯑꯁꯨꯝꯅ ꯁꯟꯖꯤꯇꯥ ꯑꯃꯗꯤ ꯀꯨꯃꯥꯔ ꯋꯥꯔꯤ ꯁꯥꯟꯅꯗꯨꯅ ꯃꯥꯡꯒꯣꯟꯗ ꯂꯩꯔꯤ꯫ ꯕꯤꯀ꯭ꯔꯝ ꯂꯥꯏꯔꯤꯛꯀꯤ ꯃꯅꯥꯛꯇ ꯄ꯭ꯔꯞ ꯄ꯭ꯔꯞ ꯆꯪꯁꯤꯜꯂꯛꯂꯒ, "ꯑꯩ ꯂꯣꯏ ꯈꯪꯉꯤ꯫ ꯉꯁꯥꯏ ꯑꯌꯨꯛ ꯀꯔꯤ ꯀꯔꯤ ꯇꯧꯈꯤꯕꯒꯦ ꯍꯥꯏꯕ ꯑꯩ ꯏꯃꯥꯟꯅꯕꯒꯤ ꯄꯥꯎꯗꯒꯤ ꯂꯣꯏꯅꯃꯛ ꯇꯥꯔꯕꯅꯤ꯫ ꯌꯥꯔꯦ, ꯂꯣꯏꯁꯤꯜꯂꯣ꯫ ꯊꯥꯕꯜ ꯆꯣꯡꯕ ꯌꯥꯎꯔꯨꯁꯤ ꯂꯥꯛꯑꯣ꯫" "ꯀꯩꯅꯣ ꯅꯪꯅ ꯍꯥꯏꯔꯤꯕꯗꯨꯕꯣ? ꯑꯩ ꯊꯥꯕꯜ ꯆꯣꯡꯕ ꯌꯥꯎꯕ ꯉꯝꯃꯣꯏ꯫" "ꯍꯣꯏ, ꯌꯥꯔꯦꯁꯦ꯫ ꯑꯩꯅ ꯁꯥꯎꯔꯛꯇꯅꯅꯦ ꯊꯥꯕꯜꯒ ꯂꯣꯏ ꯊꯨꯒꯥꯏꯒꯅꯤ ꯉꯁꯤ꯫ ꯑꯗꯨꯃꯥꯏꯅꯅꯦ ꯉꯥꯎꯁꯤꯟꯅꯔꯛꯀꯅꯨ꯫ ꯆꯠꯂꯣ ꯌꯥꯔꯦ꯫ ꯂꯣꯏꯁꯤꯜꯂꯣꯗꯤ ꯂꯣꯏꯁꯤꯜꯂꯣꯗꯅ꯫ ꯁꯦ, ꯂꯣꯏꯁꯤꯜꯂꯣꯕ꯫" ꯑꯁꯨꯝꯅ ꯂꯥꯏꯔꯤꯛꯅ ꯁꯦꯠ ꯆꯥꯒꯗꯕ ꯐꯤꯔꯣꯜꯁꯤꯡ ꯃꯊꯪ ꯃꯊꯪ ꯕꯤꯀ꯭ꯔꯝꯅ ꯁꯤꯜ ꯂꯥꯡꯂꯛꯄ ꯑꯗꯨꯗ ꯂꯥꯏꯔꯤꯛꯅ, "ꯑꯁ, ꯌꯥꯔꯦꯁꯦ, ꯑꯩ ꯊꯣꯛꯄ ꯇꯧꯒꯦ꯫ ꯅꯪ ꯃꯌꯥꯝ ꯃꯃꯥꯡꯗ ꯑꯩꯕꯨ ꯌꯣꯜꯂꯒ ꯅꯨꯡꯉꯥꯏꯒꯦ ꯈꯜꯂꯤꯕ꯭ꯔꯣ?" "ꯍꯣꯏ, ꯅꯪꯒꯤ ꯅꯁꯥꯒꯤ ꯁꯛꯇꯝꯗꯨꯕꯨ ꯃꯌꯥꯝ ꯃꯥꯡꯗ ꯎꯠꯄ ꯀꯔꯤꯒꯤꯗꯃꯛꯇ ꯏꯀꯥꯏꯔꯤꯕꯅꯣ? ꯑꯗꯨꯕꯨ ꯅꯪꯅ ꯄꯥꯝꯗꯨꯅ ꯇꯧꯕ ꯊꯕꯛꯂꯣ? ꯃꯌꯥꯝ ꯃꯥꯡꯗꯅꯦ ꯊꯣꯛꯀꯗꯕꯅꯤ, ꯊꯣꯛꯇꯕ ꯌꯥꯔꯣꯏ꯫ ꯏꯔꯥ, ꯅꯉꯣꯟꯗꯅꯦ ꯊꯤꯅ ꯉꯥꯡꯉꯛꯄ ꯃꯤꯗꯣ ꯑꯩ ꯇꯧꯒꯦ꯫" ꯃꯇꯧ ꯑꯁꯨꯝꯅ ꯕꯤꯀ꯭ꯔꯝꯅ ꯍꯟꯅ ꯍꯟꯅ ꯍꯥꯏꯔꯛꯄꯗꯒꯤ ꯂꯥꯏꯔꯤꯛꯁꯨ ꯎꯄꯥꯏ ꯂꯩꯇ꯭ꯔꯗꯨꯅ ꯃꯐꯤ ꯃꯔꯣꯜ ꯂꯣꯏꯁꯤꯜꯂꯕ ꯃꯇꯨꯡꯗ ꯃꯥꯛꯁ ꯑꯃ ꯎꯞꯇꯨꯅ ꯕꯤꯀ꯭ꯔꯝꯒ ꯄꯨꯟꯅ ꯊꯣꯛꯃꯤꯟꯅꯔꯛꯂꯤ꯫ ꯃꯇꯝ ꯑꯗꯨꯗ ꯁꯟꯖꯤꯇꯥꯅ, "ꯑꯩꯃꯥ, ꯅꯪꯕꯨ ꯊꯥꯕꯜ ꯆꯣꯡꯕ ꯆꯠꯀꯦ ꯍꯥꯏꯔꯤꯕ꯭ꯔꯣ?" ꯑꯁꯨꯝꯅ ꯍꯥꯏꯔꯛꯄꯗ ꯂꯥꯏꯔꯤꯛ ꯈꯨꯝꯗꯦ꯫ ꯕꯤꯀ꯭ꯔꯝꯅ, "ꯏꯃꯥ, ꯉꯥꯏꯍꯥꯛ ꯄꯨꯊꯣꯛꯄꯤꯔꯨꯈꯤꯒꯦ꯫ ꯁꯨꯃꯥꯏ ꯁꯨꯝ ꯌꯨꯝꯗ ꯂꯩꯁꯜꯂꯕꯗꯤ ꯑꯉꯥꯡꯁꯦ ꯁꯣꯏꯗꯅ ꯉꯥꯎꯈ꯭ꯔꯅꯤ꯫" ꯑꯁꯨꯝꯅ ꯍꯥꯏꯔꯛꯄꯗ ꯁꯟꯖꯤꯇꯥꯅ, "ꯑꯗꯨꯗꯤ ꯉꯥꯏꯍꯥꯛ ꯉꯥꯏꯈꯣ, ꯑꯩꯁꯨ ꯂꯥꯛꯀꯦ" ꯍꯥꯏꯔꯒ ꯏꯃꯨꯡꯗ ꯆꯪꯈ꯭ꯔꯤ꯫ ꯑꯗꯨꯒ ꯃꯍꯥꯛꯁꯨ ꯂꯣꯏꯁꯤꯟꯗꯨꯅ ꯄꯔꯞ ꯄꯔꯞ ꯊꯣꯛꯂꯛꯂꯤ꯫ ꯃꯇꯧ ꯑꯁꯨꯝꯅ ꯕꯤꯀ꯭ꯔꯝ ꯑꯃꯗꯤ ꯀꯨꯃꯥꯔ ꯑꯗꯨꯒ ꯂꯥꯏꯔꯤꯛ ꯑꯃꯗꯤ ꯃꯍꯥꯛꯀꯤ ꯃꯃꯥ ꯁꯟꯖꯤꯇꯥ, ꯃꯈꯣꯏ ꯃꯔꯤ ꯄꯨꯟꯅ ꯂꯩꯀꯥꯏꯒꯤ ꯊꯥꯕꯜ ꯆꯣꯡꯕ ꯃꯐꯝ ꯑꯗꯨꯗ ꯂꯥꯛꯈꯤ꯫ ꯑꯁꯨꯝ ꯂꯥꯛꯄꯅ ꯍꯧꯖꯤꯛꯇꯤ ꯂꯩꯀꯥꯏꯒꯤ ꯊꯥꯕꯜ ꯆꯣꯡꯕ ꯃꯐꯝ ꯑꯗꯨ ꯌꯧꯁꯤꯜꯂꯛꯂꯕꯗ ꯕꯤꯀ꯭ꯔꯝꯅ ꯂꯥꯏꯔꯤꯛꯄꯨ ꯅꯝꯗꯨꯅ ꯄꯨꯊꯣꯔꯛꯇꯨꯅ ꯊꯥꯕꯜ ꯆꯣꯡꯕꯗꯣ ꯌꯥꯎꯍꯜꯂꯤ꯫ ꯃꯇꯝ ꯑꯗꯨꯗ ꯂꯥꯏꯔꯤꯛꯄꯨ ꯍꯥꯟꯅ ꯃꯁꯛ ꯈꯪꯕ ꯃꯤ ꯃꯈꯩꯗꯤ ꯃꯊꯪ ꯃꯊꯪ ꯂꯣꯏꯅ ꯍꯟꯗꯣꯛꯅꯈ꯭ꯔꯤ꯫ ꯑꯗꯨꯒ ꯂꯥꯏꯔꯤꯛꯄꯨ ꯃꯁꯛ ꯈꯪꯗꯕ ꯃꯤꯑꯣꯏꯁꯤꯡꯅꯗꯤ ꯃꯍꯥꯛꯄꯨ ꯄꯥꯏꯗꯨꯅ ꯊꯥꯕꯜ ꯆꯣꯡꯂꯤ꯫ ꯑꯗꯨꯕꯨ ꯃꯃꯩꯊꯪꯗ ꯈꯪꯂꯛꯄꯗꯗꯤ ꯃꯊꯪ ꯃꯊꯪ ꯂꯣꯏꯅ ꯍꯟꯗꯣꯛꯅꯈ꯭ꯔꯤ꯫ ꯃꯍꯥꯛꯀꯤ ꯑꯍꯜ ꯑꯣꯏꯁꯤꯜꯂꯛꯂꯕ ꯃꯥꯟꯕ ꯁꯛꯇꯝꯁꯤꯡ ꯑꯃꯗꯤ ꯃꯃꯤꯠ ꯃꯅꯥ ꯏꯀꯨꯠ ꯀꯨꯠꯄ ꯑꯃꯗꯤ ꯀꯨꯆꯨ ꯇꯥꯏꯐꯦꯠ ꯇꯥꯁꯤꯜꯂꯛꯄ ꯃꯆꯨ ꯑꯗꯨꯗ ꯀꯤꯔꯗꯨꯅ ꯃꯊꯪ ꯃꯊꯪ ꯂꯣꯏꯅꯃꯛ ꯍꯟꯗꯣꯛꯅꯈꯤꯕꯅꯤ꯫ ꯃꯗꯨ ꯎꯕꯗ ꯂꯥꯏꯔꯤꯛ ꯌꯥꯝꯅ ꯏꯀꯥꯏꯈꯤ꯫ ꯃꯁꯤꯗꯒꯤꯗꯤ ꯃꯍꯥꯛ ꯊꯥꯕꯜ ꯆꯣꯡꯕꯗꯨ ꯇꯣꯛꯂꯕ ꯃꯇꯨꯡꯗ ꯆꯪꯈꯤꯒꯦ ꯍꯥꯏꯗꯨꯅ ꯇꯧꯔꯛꯄꯗ ꯕꯤꯀ꯭ꯔꯝꯅ, "ꯔꯥꯎꯟ ꯑꯅꯤ ꯐꯥꯎꯕ ꯐꯥꯗ꯭ꯔꯤ, ꯔꯥꯎꯟ ꯑꯅꯤ ꯐꯥꯎꯗꯤ ꯐꯥꯅ ꯆꯣꯡꯂꯝꯂꯁꯤ" ꯍꯥꯏꯔꯤ꯫ ꯇꯥꯟꯖꯥ ꯑꯗꯨꯗ ꯂꯩꯀꯥꯏꯒꯤ ꯃꯤꯑꯣꯏ ꯑꯃꯅ, "ꯊꯥꯕꯜ ꯆꯣꯡꯐꯝꯗ ꯒ꯭ꯌꯥꯟ ꯃꯦꯟ ꯇꯥꯗꯕ ꯚꯨꯠ ꯄ꯭ꯔꯦꯠꯇꯤ ꯌꯥꯎꯁꯟꯕꯤꯔꯛꯀꯅꯨ, ꯑꯗꯨꯅ ꯊꯥꯕꯜ ꯆꯣꯡꯕꯁꯤ ꯊꯨꯒꯥꯏꯕꯤꯒꯅꯨ, ꯉꯥꯏꯍꯥꯛꯇꯪ ꯑꯩꯈꯣꯏ ꯅꯦꯅꯥ ꯇꯥꯅ ꯆꯣꯡꯖꯒꯦ" ꯍꯥꯏꯗꯨꯅ ꯂꯥꯎꯊꯣꯔꯛꯂꯤ꯫ ꯂꯥꯎꯔꯛꯂꯤꯕꯗꯨ ꯂꯥꯏꯔꯤꯛꯇꯅꯤ ꯍꯥꯏꯕ ꯈꯪꯂꯗꯨꯅ ꯂꯥꯏꯔꯤꯛ ꯌꯥꯝꯅ ꯏꯀꯥꯏꯈꯤꯕꯅ ꯃꯍꯥꯛ ꯀꯞꯇꯨꯅ ꯃꯐꯝ ꯑꯗꯨ ꯊꯥꯗꯣꯛꯇꯨꯅ ꯃꯃꯥꯅ ꯐꯝꯗꯨꯅ ꯂꯩꯔꯤꯕ ꯃꯐꯝ ꯑꯗꯣꯝꯗ ꯆꯦꯟꯁꯤꯜꯂꯛꯈꯤ꯫ ꯇꯧꯔꯤꯕ ꯑꯁꯤꯗ ꯕꯤꯀ꯭ꯔꯝ ꯌꯥꯝꯅ ꯁꯥꯎꯅꯤꯡꯈꯤ꯫ ꯑꯗꯨꯒ ꯂꯥꯏꯔꯤꯛꯇꯤ ꯃꯃꯥ ꯁꯟꯖꯤꯇꯥꯒ ꯂꯣꯏꯅꯅ ꯃꯌꯨꯝꯂꯣꯝꯗ ꯄꯔꯞ ꯄꯔꯞ ꯑꯗꯨꯃꯛ ꯍꯟꯈ꯭ꯔꯤ꯫ ꯁꯟꯖꯤꯇꯥ ꯑꯃꯗꯤ ꯂꯥꯏꯔꯤꯛꯅ ꯍꯟꯈ꯭ꯔꯤꯕꯗꯨ ꯃꯅꯥꯛ ꯑꯗ꯭ꯋꯥꯏꯗ ꯂꯩꯔꯤꯕ ꯅꯨꯄꯤꯁꯤꯡ ꯑꯃꯗꯤ ꯅꯨꯄꯥꯁꯤꯡ ꯑꯗꯨꯅ ꯌꯦꯡꯉꯗꯨꯅ ꯂꯩꯍꯧꯔꯤ꯫ ꯕꯤꯀ꯭ꯔꯝꯁꯨ ꯀꯔꯤꯁꯨ ꯍꯥꯏꯕ ꯉꯝꯗꯅ ꯑꯗꯨꯃꯛ ꯂꯩꯍꯧꯈꯤ꯫ ꯇꯥꯟꯖꯥ ꯑꯗꯨꯗ ꯂꯩꯀꯥꯏ ꯑꯗꯨꯒꯤ ꯃꯥꯏꯕꯤ ꯑꯃ ꯑꯣꯏꯅ ꯂꯩꯔꯤꯕ ꯇꯔꯨꯕꯤ ꯁꯟꯖꯤꯠꯇ ꯑꯃꯗꯤ ꯂꯩꯔꯤꯛꯅ ꯏꯀꯥꯏ ꯐꯤꯔꯨꯛ ꯈꯨꯝꯗꯨꯅ ꯆꯠꯈ꯭ꯔꯤꯕꯗꯣ ꯅꯨꯡꯉꯥꯏꯇꯅ ꯌꯦꯡꯗꯨꯅ ꯂꯩꯍꯧꯔꯤ꯫ ꯃꯁꯤꯗꯒꯤꯗꯤ ꯇꯔꯨꯕꯤꯅ ꯀꯔꯤꯒꯨꯝꯕ ꯑꯃ ꯋꯥꯈꯜꯗ ꯈꯜꯂꯛꯄꯒꯨꯝ ꯃꯈꯨꯠꯇ ꯃꯨꯔꯨꯝ ꯃꯨꯔꯨꯝ ꯀꯔꯤꯒꯨꯝꯕ ꯈꯔ ꯁꯣꯜꯂꯒ ꯃꯈꯨꯠ ꯑꯗꯣ ꯑꯇꯤꯌꯥ ꯃꯊꯛꯇ ꯂꯪꯈꯠꯈꯤ꯫ ꯃꯇꯧ ꯑꯁꯨꯝꯅ ꯑꯃꯥꯏꯕꯤ ꯇꯔꯨꯅꯤꯅ ꯃꯍꯥꯛꯅ ꯃꯈꯨꯠ ꯑꯗꯣ ꯇꯥꯁꯜꯂꯒ ꯅꯣꯡꯊꯛꯂꯣꯝꯗ ꯁꯠ ꯂꯪꯈꯠꯂꯒ ꯃꯈꯨꯠ ꯇꯥꯁꯜꯂꯤꯕ ꯈꯨꯇꯨꯝ ꯑꯗꯣ ꯁꯠ ꯍꯥꯡꯗꯣꯛꯈꯤ꯫ ꯃꯁꯤꯗꯒꯤꯗꯤ ꯃꯍꯥꯛ ꯃꯤꯔꯛ ꯅꯥꯔꯛ ꯌꯦꯡꯂꯒ ꯇꯨꯃꯤꯟꯅ ꯐꯝꯂꯒ ꯂꯩꯈ꯭ꯔꯦ꯫ ꯉꯥꯏꯍꯥꯛꯀꯤ ꯃꯇꯨꯡ ꯁꯟꯖꯤꯇꯥ ꯑꯃꯗꯤ ꯂꯩꯔꯤꯛꯁꯨ ꯃꯌꯨꯝ ꯌꯧꯈ꯭ꯔꯦ꯫ ꯑꯗꯨꯕꯨ ꯁꯣꯝꯗ ꯀꯝꯗꯧꯔꯤ? ꯊꯥꯕꯜ ꯆꯣꯡꯐꯝꯗ ꯑꯉꯛꯄ ꯊꯧꯗꯣꯛ ꯑꯃ ꯊꯦꯡꯅꯔꯤ꯫ ꯃꯗꯨꯗꯤ ꯍꯧꯖꯤꯛꯇ ꯊꯥꯕꯜꯅ ꯄꯨꯡꯂꯪ ꯂꯪꯂꯝꯕꯗꯨ ꯈꯨꯗꯛꯇ ꯑꯃꯨꯕ ꯅꯣꯡ ꯃꯄꯩ ꯃꯄꯩ ꯀꯌꯥ ꯀꯨꯞꯁꯤꯜꯂꯛꯇꯨꯅ ꯈꯨꯗꯛ ꯑꯗꯨꯗ ꯅꯣꯡ ꯀꯟꯅ ꯀꯟꯅ ꯈꯥꯛꯄ ꯑꯃꯗꯤ ꯈꯣꯡꯕ ꯍꯧꯔꯛꯂꯤ꯫ ꯂꯩꯔꯤꯕ ꯃꯤꯌꯥꯝ ꯄꯨꯝꯅꯃꯛ ꯊꯥꯕꯜ ꯆꯣꯡꯕ ꯍꯧꯔꯛꯄꯗ ꯉꯥꯏꯔꯤ, ꯅꯣꯡ ꯇꯥꯁꯤꯜꯂꯛꯂꯒꯗ꯭ꯔꯥ ꯍꯥꯏꯗꯨꯅ ꯌꯥꯝꯅ ꯊꯋꯥꯏ ꯋꯥꯅꯈꯤ꯫ ꯃꯁꯤꯗꯒꯤ ꯈꯪꯍꯧꯗꯅ ꯅꯣꯡꯗꯣ ꯇꯞꯂꯤ ꯇꯞꯂꯤ ꯇꯥꯔꯝꯕ ꯅꯠꯇꯕ ꯑꯃꯨꯛꯇꯪꯗ ꯖ꯭ꯋꯥꯔ ꯂꯥꯎꯅ ꯍꯩꯊꯔꯛꯂꯤ꯫ ꯑꯗꯨꯝꯅ ꯅꯣꯡ ꯍꯩꯊꯔꯛꯄꯗꯨꯗ ꯐꯝꯂꯝꯕ ꯑꯃꯗꯤ ꯊꯥꯕꯜ ꯆꯣꯡꯂꯝꯕꯁꯤꯡ ꯑꯗꯨ ꯐꯥꯎꯕ ꯍꯟꯗꯣꯛꯅꯕ ꯅꯪꯗꯕ ꯃꯈꯩ ꯄꯨꯡꯆꯣꯠ ꯆꯣꯠꯂꯕꯅꯤ꯫ ꯄꯣꯠꯐꯝ ꯐꯝꯂꯤꯕꯁꯤꯡ ꯑꯗꯨꯁꯨ ꯄꯨꯡꯇꯥꯎ ꯇꯥꯎꯔꯤ꯫ ꯉꯥꯏꯍꯥꯛꯇꯪꯗ ꯂꯝꯄꯥꯛ ꯑꯗꯣ ꯏꯁꯤꯡꯅ ꯄꯨꯡꯊꯨꯝ ꯊꯨꯝꯈ꯭ꯔꯦ꯫ ꯈꯣꯡꯖꯦꯡ ꯌꯧꯔꯕ ꯆꯕꯨꯛ ꯆꯕꯨꯛ ꯂꯥꯎꯅ ꯆꯠꯅꯔꯕ ꯃꯌꯥꯝꯁꯤꯡ ꯑꯗꯨꯅ "ꯌꯥꯔꯔꯣꯏꯁꯤꯗꯤ ꯊꯥꯕꯜ ꯆꯣꯡꯕ" ꯍꯥꯏꯗꯨꯅ ꯆꯠꯅꯈꯤꯕꯁꯨ ꯌꯥꯎꯔꯤ꯫ ꯑꯗꯨꯒꯗꯤ ꯉꯥꯏꯍꯥꯛꯇꯪ ꯑꯗꯨꯗ ꯑꯀꯟꯕ ꯃꯑꯣꯡꯗ ꯂꯦꯟ ꯍꯩꯊꯔꯛꯈꯤ, ꯑꯗꯨꯒ ꯑꯈꯥꯛ ꯑꯔꯥꯎ ꯂꯦꯞꯄ ꯂꯩꯇꯅ ꯍꯩꯊꯔꯛꯈꯤ꯫ ꯇꯧꯔꯤꯕꯁꯤꯡ ꯑꯗꯨꯗ ꯁꯟꯖꯤꯇꯥꯗꯤ ꯀꯂꯛ ꯍꯦꯛ ꯄꯦꯜꯂꯤ ꯍꯥꯏꯗꯨꯅ ꯊꯃꯣꯏꯗ ꯌꯥꯝꯅ ꯅꯨꯡꯉꯥꯏꯖꯔꯤ꯫ ꯑꯗꯨꯒ ꯂꯩꯔꯤꯛꯇꯤ ꯍꯧꯖꯤꯛꯁꯨ ꯏꯀꯥꯏꯈꯤꯕꯅ ꯃꯍꯥꯛ ꯀꯞꯇꯨꯅ ꯑꯗꯨꯃꯛ ꯂꯩꯔꯤ꯫ ꯁꯟꯖꯤꯇꯥꯅ ꯂꯩꯔꯤꯛꯄꯨ ꯀꯟꯅ ꯊꯦꯝꯖꯤꯟꯕꯤꯔꯤ꯫ "ꯅꯍꯥꯛ ꯀꯔꯤꯁꯨ ꯈꯜꯂꯨꯔꯒꯅꯨ, ꯅꯍꯥꯛꯅ ꯂꯥꯟꯗꯦ ꯍꯥꯏꯕꯁꯤ ꯈꯪꯕꯅ ꯃꯔꯝ ꯑꯣꯏꯔꯒ ꯍꯧꯖꯤꯛꯇꯤ ꯅꯣꯡꯅꯁꯨ ꯅꯪꯒꯤ ꯃꯇꯦꯡ ꯄꯥꯡꯂꯤꯕꯁꯤ ꯎꯔꯦꯗꯅ" ꯍꯥꯏꯗꯨꯅ ꯊꯦꯝꯖꯤꯟꯕꯤꯔꯤ꯫ ꯃꯁꯤꯒꯤ ꯃꯇꯨꯡ ꯇꯔꯨꯅꯤ, "ꯑꯗꯨꯅꯤ, ꯃꯤꯕꯨ ꯍꯟꯊꯅ ꯌꯦꯡꯂꯕꯗꯤ ꯀꯔꯤ ꯊꯣꯛꯂꯤ ꯍꯧꯖꯤꯛ?" ꯑꯁꯨꯝꯅ ꯈꯜꯂꯒ ꯃꯍꯥꯛ ꯏꯃꯨꯡꯂꯣꯝꯗ, ꯍꯥꯏꯕꯗꯤ ꯃꯌꯨꯝꯂꯣꯝꯗ ꯆꯠꯈ꯭ꯔꯦ꯫ ꯇꯔꯨꯅꯤꯅ ꯑꯗꯨꯝꯅ ꯇꯧꯔꯤꯕꯗꯨ ꯂꯩꯀꯥꯏ ꯑꯗꯨꯒꯤ ꯃꯥꯏꯕ ꯈꯔꯅꯗꯤ ꯈꯪꯂꯤꯕꯅꯤ꯫ ꯑꯗꯨꯒ ꯍꯧꯖꯤꯛ ꯊꯣꯛꯈ꯭ꯔꯤꯕ ꯏꯔꯥꯡ ꯑꯗꯨꯅ ꯇꯔꯨꯅꯤꯅ ꯁꯥꯎꯈꯤꯕꯗꯒꯤ ꯊꯕꯛ ꯑꯁꯤ ꯇꯧꯔꯛꯂꯤꯕꯅꯤ ꯍꯥꯏꯕꯁꯤ ꯃꯥꯏꯕꯁꯤꯡ ꯑꯗꯨꯅꯁꯨ ꯈꯪꯕꯅ ꯇꯨꯃꯤꯟꯅ ꯂꯩꯍꯧꯔꯦ꯫ ꯑꯁꯨꯝꯅ ꯊꯥꯕꯜ ꯆꯣꯡꯕꯗꯣ ꯅꯨꯃꯤꯠ ꯑꯗꯨꯃ ꯑꯗꯨꯃꯛ ꯀꯥꯏꯈ꯭ꯔꯦ꯫ ꯃꯊꯪꯒꯤ ꯑꯌꯨꯛꯅꯤ꯫ ꯂꯥꯏꯔꯤꯛ ꯉꯟꯇꯥ ꯍꯧꯒꯠꯇꯨꯅ ꯌꯨꯝꯒꯤ ꯊꯕꯛ ꯏꯪꯈꯥꯡ ꯇꯧꯔꯤ꯫ ꯃꯃꯥ ꯁꯟꯖꯤꯇꯥꯁꯨ ꯍꯧꯒꯠꯇꯨꯅ ꯌꯨꯝꯒꯤ ꯊꯕꯛ ꯏꯪꯈꯥꯡ ꯇꯧꯔꯤꯕꯅꯤ꯫ ꯉꯔꯥꯡ ꯊꯣꯛꯈꯤꯕ ꯊꯧꯗꯣꯛ ꯑꯗꯨꯒꯤ ꯃꯇꯥꯡꯗ ꯂꯩꯀꯥꯏ ꯑꯗꯨꯒꯤ ꯑꯍꯜ ꯈꯔ ꯂꯥꯛꯇꯨꯅ ꯃꯗꯨꯒꯤꯗꯃꯛꯇ ꯑꯉꯥꯡꯁꯤꯡꯗ ꯑꯩꯈꯣꯏꯅ ꯋꯥꯔꯛꯈꯤ꯫ ꯃꯗꯣ ꯊꯣꯛꯍꯟꯅꯤꯡꯗꯕ ꯊꯧꯗꯣꯛꯅꯤ꯫ ꯑꯩꯈꯣꯏꯅꯁꯨ ꯂꯩꯀꯥꯏꯒꯤ ꯑꯉꯥꯡꯁꯤꯡ ꯑꯗꯨꯗ ꯉꯥꯡꯕ ꯌꯥꯕ ꯃꯈꯩ ꯉꯥꯡꯉꯝꯂꯕꯅꯤ ꯍꯥꯏꯗꯨꯅ ꯑꯍꯜꯁꯤꯡ ꯑꯗꯨꯅ ꯂꯥꯏꯔꯤꯛꯀꯤ ꯄꯨꯛꯅꯤꯡꯕꯨ ꯐꯥꯊꯕꯤꯔꯤ꯫ ꯂꯥꯏꯔꯤꯛꯁꯨ ꯀꯔꯤꯁꯨ ꯈꯟꯗꯦ ꯍꯥꯏꯕꯁꯤ ꯑꯁꯤꯇꯪ ꯈꯨꯝꯂꯒ ꯃꯍꯥꯛ ꯇꯨꯃꯤꯟꯅ ꯂꯩ꯫ ꯂꯩꯀꯥꯏꯒꯤ ꯃꯤꯑꯣꯏꯁꯤꯡ ꯆꯠꯈ꯭ꯔꯕꯗ ꯁꯟꯖꯤꯇꯥꯅ ꯂꯥꯏꯔꯤꯛꯇ, "ꯅꯪ ꯉꯥꯏꯍꯥꯛꯇꯪ ꯌꯨꯝ ꯑꯁꯤ ꯁꯪꯗꯨꯅ ꯂꯩꯔꯝꯃꯨ, ꯏꯃꯥ ꯗꯨꯀꯥꯟꯗꯒꯤ ꯄꯣꯠ ꯆꯩ ꯈꯔꯒ ꯂꯩꯔꯨꯀꯦ, ꯑꯗꯨꯗꯨꯒ ꯅꯈꯣꯏꯒꯤ ꯃꯥꯃ ꯍꯣꯏꯗꯒꯤ ꯃꯅꯥ ꯃꯁꯤꯡ ꯈꯔ ꯂꯧꯔꯨꯈꯤꯒꯦ, ꯑꯗꯨꯗꯨꯒꯅꯦ ꯑꯩ ꯄꯔꯞ ꯄꯔꯞ ꯂꯥꯛꯀꯗꯧꯔꯤꯕꯅꯤ" ꯍꯥꯏꯔꯝꯂꯒ ꯁꯟꯖꯤꯇꯥ ꯄꯔꯞ ꯄꯔꯞ ꯑꯗꯨꯃꯛ ꯊꯣꯛꯈ꯭ꯔꯤ꯫ ꯂꯥꯏꯔꯤꯛꯁꯨ "ꯍꯣꯏ ꯏꯃꯥ" ꯍꯥꯏꯗꯨꯅ ꯑꯗꯨꯃꯛ ꯂꯩꯍꯧꯔꯤ꯫ ꯃꯁꯤꯒꯤ ꯃꯇꯨꯡ ꯉꯥꯏꯍꯥꯛ ꯂꯩꯔꯒ ꯂꯩꯀꯥꯏ ꯑꯗꯨꯒꯤ ꯑꯃꯥꯏꯕꯤ ꯇꯔꯨꯅꯤ ꯂꯥꯏꯔꯤꯛꯀꯤ ꯃꯅꯥꯛꯇ ꯂꯥꯛꯂꯤ꯫ ꯃꯇꯝ ꯑꯗꯨꯗ ꯂꯥꯏꯔꯤꯛ ꯃꯍꯥꯛꯀꯤ ꯃꯥꯡꯒꯣꯜꯗ ꯊꯝꯂꯤꯕ ꯀꯣꯜ ꯑꯗꯨꯗ ꯐꯤ ꯁꯥꯗꯨꯅ ꯂꯩꯔꯤ꯫ ꯇꯔꯨꯅꯤ ꯆꯪꯁꯤꯜꯂꯛꯂꯒ ꯂꯥꯏꯔꯤꯛꯇ, "ꯏꯕꯦꯝꯃ, ꯅꯪꯕꯨ ꯉꯔꯥꯡꯒꯤ ꯊꯧꯗꯣꯛ ꯑꯗꯨꯗ ꯈꯔ ꯏꯀꯥꯏꯕ꯭ꯔꯣ?" ꯍꯥꯏꯗꯨꯅ ꯍꯪꯂꯤ꯫ ꯃꯇꯝ ꯑꯗꯨꯗ ꯂꯥꯏꯔꯤꯛꯅ, "ꯈꯔꯗ ꯅꯠꯇꯦ, ꯌꯥꯝꯅ ꯏꯀꯥꯏ" ꯍꯥꯏꯗꯨꯅ ꯈꯨꯝꯂꯤ꯫ ꯋꯥꯐꯝ ꯑꯗꯨ ꯇꯥꯕꯗ ꯇꯔꯨꯅꯤꯅ, "ꯑꯗꯨꯕꯨ ꯏꯕꯦꯝꯃ, ꯊꯣꯏꯅ ꯈꯜꯂꯨꯔꯒꯅꯨ꯫ ꯍꯧꯖꯤꯛꯇꯤ ꯉꯔꯥꯡ ꯑꯩꯅ ꯃꯈꯣꯏꯁꯤꯡꯗꯣ ꯈꯔ ꯋꯥꯔꯛ ꯋꯥꯇꯦꯝꯕ ꯇꯧꯈ꯭ꯔꯕꯅꯤ꯫ ꯑꯗꯨꯅꯅꯤ ꯑꯩꯅ ꯅꯣꯡ ꯇꯥꯍꯜꯂꯤꯕꯗꯣ꯫ ꯊꯥꯕꯜꯁꯨ ꯄꯨꯡꯀꯥꯏ ꯀꯥꯏꯍꯜꯂꯦꯗꯅ ꯑꯩꯅ꯫ ꯃꯗꯣ ꯑꯇꯩꯒꯤ ꯅꯠꯇꯦ, ꯃꯤꯕꯨ ꯍꯟꯊꯅ ꯌꯦꯡꯕ ꯃꯈꯣꯏꯒꯤ ꯀꯣꯛꯁꯤꯡꯗꯣ, ꯑꯗꯨꯗꯅꯤ ꯑꯩꯅ ꯁꯥꯎꯅꯤꯡꯂꯤꯕꯁꯦ꯫" ꯑꯁꯨꯝꯅ ꯍꯥꯏꯔꯒ ꯇꯔꯨꯅꯤꯅ ꯂꯥꯏꯔꯤꯛꯇ ꯃꯀꯣꯛꯀ ꯅꯥꯟꯊꯕꯤꯔꯤ꯫ ꯃꯇꯝ ꯑꯗꯨꯗ ꯂꯥꯏꯔꯤꯛꯅ ꯇꯔꯨꯅꯤ ꯍꯥꯏꯕꯁꯤ ꯑꯃꯥꯏꯕꯤꯅꯤ ꯍꯥꯏꯕꯁꯤ ꯑꯗꯨꯃꯛ ꯈꯪꯗꯨꯅ ꯂꯩꯔꯤꯕꯅꯤ꯫ ꯃꯇꯝ ꯑꯗꯨꯗ ꯂꯥꯏꯔꯤꯛꯅ ꯇꯔꯨꯅꯤꯗ, "ꯑꯕꯣꯛ, ꯑꯩꯒꯤ ꯃꯥꯏꯊꯣꯡ ꯑꯁꯤ ꯑꯁꯨꯝꯅ ꯑꯣꯏꯔꯤꯕꯁꯤꯕꯨ ꯀꯔꯤꯒꯤꯅꯣ? ꯃꯁꯤꯕꯨ ꯐꯍꯟꯕ ꯉꯝꯂꯔꯣꯏꯗ꯭ꯔꯥ?" ꯍꯥꯏꯔꯤ꯫ ꯃꯇꯝ ꯑꯗꯨꯗ ꯇꯔꯨꯅꯤꯅ, "ꯅꯪꯒꯤ ꯃꯥꯏꯊꯣꯡ ꯑꯁꯦ ꯐꯍꯟꯕ ꯉꯝꯕꯒꯤ ꯍꯤꯗꯥꯛꯇꯤ ꯑꯩꯉꯣꯟꯗ ꯂꯩꯇꯦ, ꯑꯗꯨꯕꯨ ꯍꯣꯠꯅꯔꯒ ꯌꯦꯡꯕꯗꯤ ꯌꯥꯒꯅꯤ" ꯍꯥꯏꯔꯤ꯫ ꯋꯥꯐꯝ ꯑꯗꯨ ꯇꯥꯕꯗ ꯂꯥꯏꯔꯤꯛꯅ, "ꯀꯝꯗꯧꯅ ꯍꯣꯠꯅꯒꯗꯧꯔꯤꯕꯅꯣ? ꯍꯤꯗꯥꯛ ꯂꯥꯡꯊꯛ ꯆꯪꯒꯗ꯭ꯔꯥ?" ꯍꯥꯏꯗꯨꯅ ꯍꯪꯉꯤ꯫ ꯃꯇꯝ ꯑꯗꯨꯗ ꯑꯃꯥꯏꯕꯤ ꯑꯗꯨꯅ, "ꯍꯤꯗꯥꯛ ꯂꯥꯡꯊꯛ ꯀꯔꯤ ꯑꯃꯠꯇ ꯆꯪꯂꯣꯏ꯫ ꯇꯧꯒꯗꯕꯨ ꯍꯥꯏꯔꯤꯕ ꯊꯕꯛ ꯑꯁꯤꯗꯤ ꯈꯨꯗꯣꯡ ꯊꯤꯅꯤꯡꯉꯥꯏ ꯑꯣꯏꯕ ꯊꯕꯛꯅꯤ꯫ ꯃꯔꯝ ꯑꯗꯨꯅ ꯅꯪꯒꯨꯝꯕꯅ ꯇꯧꯕꯗ ꯈꯔ ꯋꯥꯒꯗꯧꯔꯤꯕꯅꯤ" ꯍꯥꯏꯔꯤ꯫ ꯋꯥꯐꯝ ꯑꯗꯨ ꯇꯥꯕꯗ ꯂꯩꯔꯤꯛꯅ, "ꯑꯃꯕꯨ ꯑꯣꯏꯔꯤ, ꯑꯃꯕꯨ ꯑꯣꯏꯔꯤ, ꯑꯣꯏꯅꯤꯡꯕ ꯑꯣꯏꯁꯅꯨ, ꯑꯩ ꯑꯁꯤ ꯁꯤꯒꯤ ꯐꯤꯕꯝ ꯑꯁꯤꯗ ꯂꯩꯔꯤꯕꯁꯤ ꯌꯥꯝꯅ ꯋꯥꯔꯤ, ꯑꯃꯨꯛꯇꯗꯤ ꯃꯇꯦꯡ ꯇꯧꯕꯤꯌꯨ" ꯍꯥꯏꯗꯨꯅ ꯀꯞꯂꯛꯂꯤ꯫ ꯃꯇꯝ ꯑꯗꯨꯗ ꯇꯔꯨꯅꯤ ꯉꯥꯏꯍꯥꯛꯇꯪ ꯋꯥꯈꯜ ꯈꯜꯂꯤ, ꯑꯗꯨꯗꯨꯒ ꯍꯥꯏꯔꯤ, "ꯐꯔꯦ ꯏꯕꯦꯝꯃ, ꯑꯩ ꯅꯪꯒꯤꯗꯃꯛꯇ ꯍꯤꯗꯥꯛ ꯑꯃ ꯁꯥꯔꯒꯦ, ꯑꯗꯨꯕꯨ ꯍꯥꯏꯔꯤꯕ ꯍꯤꯗꯥꯛ ꯑꯁꯤ ꯃꯁꯤꯅ ꯅꯪꯒꯤ ꯅꯃꯥꯏꯗ ꯇꯩꯔꯕ ꯃꯇꯨꯡꯗ ꯅꯪꯒꯤ ꯃꯥꯏꯊꯣꯡ, ꯅꯪꯒꯤ ꯁꯛꯇꯝ ꯑꯁꯤ ꯅꯍꯥꯒꯤ ꯁꯛꯇꯝꯗ ꯑꯣꯜꯂꯛꯀꯅꯤ ꯍꯥꯏꯕꯗꯤ ꯂꯩꯇꯦ, ꯑꯗꯨꯕꯨ ꯂꯥꯏꯕꯛ ꯌꯦꯡꯁꯤ"꯫ ꯑꯁꯨꯝꯅ ꯍꯥꯏꯔꯕꯗ ꯂꯩꯔꯤꯛꯅ, "ꯀꯔꯤ ꯀꯔꯤ ꯄꯣꯠꯂꯝ ꯆꯩꯔꯝ ꯆꯪꯒꯗꯕꯅꯣ, ꯉꯁꯤ ꯍꯦꯛꯇꯃꯛ ꯂꯧꯕ ꯌꯥꯒꯗ꯭ꯔꯥ?" ꯍꯥꯏꯔꯤ꯫ ꯃꯇꯝ ꯑꯗꯨꯗ ꯇꯔꯨꯅꯤꯅ, "ꯑꯩꯅ ꯍꯥꯏꯒꯗꯧꯔꯤꯕ ꯊꯕꯛ ꯑꯁꯤꯗꯤ ꯍꯦꯛꯇꯃꯛ ꯏꯁꯤꯡꯗ ꯁꯣꯜꯂꯒ ꯇꯩꯔꯒ ꯍꯦꯛꯇꯃꯛ ꯐꯒꯗꯕ ꯅꯠꯇꯦ꯫ ꯀꯔꯤꯒꯨꯝꯕ ꯃꯆꯜ ꯈꯔ ꯌꯥꯎꯒꯗꯧꯔꯤ꯫ ꯍꯥꯏꯔꯤꯕ ꯃꯆꯜꯁꯤꯡ ꯑꯁꯤ ꯅꯪꯅ ꯊꯛꯂꯕꯗꯤ, ꯅꯪꯅ ꯇꯩꯔꯕꯗꯤ ꯁꯨꯡꯁꯣꯏ ꯁꯣꯏꯗꯅ ꯅꯍꯥꯛ ꯑꯁꯤ ꯐꯖꯔꯕ ꯅꯍꯥꯛꯀꯤ ꯁꯛꯇꯝ ꯑꯗꯨꯗ ꯑꯣꯜꯂꯛꯀꯗꯧꯔꯤꯕꯅꯤ꯫ ꯐꯔꯦ, ꯑꯩ ꯍꯤꯗꯥꯛ ꯑꯗꯣ ꯉꯁꯤ ꯅꯣꯡꯃ ꯅꯤꯅꯤ ꯑꯁꯤꯗ ꯁꯦꯝꯅꯕ ꯇꯧꯔꯒꯦ꯫ ꯑꯗꯨꯒ ꯅꯍꯥꯛꯅ ꯃꯗꯨꯒꯤꯗꯃꯛꯇ ꯁꯦꯟꯁꯨ ꯊꯧꯔꯥꯡ ꯇꯧ"꯫ ꯑꯁꯨꯝꯅ ꯍꯥꯏꯔꯝꯂꯒ ꯇꯔꯨꯅꯤ ꯆꯠꯈꯤꯒꯦ ꯇꯧꯔꯛꯄꯗ ꯂꯩꯔꯤꯛꯅ, "ꯁꯦꯜꯗꯤ ꯀꯌꯥ ꯌꯥꯝꯅ ꯆꯪꯒꯗꯕꯅꯣ?" ꯍꯥꯏꯔꯤ꯫ ꯃꯇꯝ ꯑꯗꯨꯗ ꯇꯔꯨꯅꯤꯅ, "ꯈꯪꯗꯦ, ꯑꯗꯨꯗꯤ ꯑꯩꯁꯨ, ꯈꯔꯗꯤ ꯑꯗꯨꯃꯛ ꯊꯧꯔꯥꯡ ꯇꯧꯔꯣ"꯫ ꯑꯁꯨꯝꯅ ꯍꯥꯏꯔꯝꯂꯒ ꯇꯔꯨꯅꯤ ꯆꯠꯈ꯭ꯔꯦ꯫ ꯇꯔꯨꯅꯤ ꯍꯦꯛ ꯆꯠꯈꯤꯕꯒ ꯂꯩꯔꯤꯛꯀꯤ ꯃꯃꯥ ꯁꯟꯖꯤꯇꯥꯁꯨ ꯂꯥꯛꯇꯨꯅ ꯋꯥꯔꯤ ꯋꯥꯇꯥꯏ ꯈꯔ ꯁꯥꯟꯅꯔꯤ꯫ ꯇꯔꯨꯅꯤ ꯑꯃꯗꯤ ꯂꯩꯔꯤꯛ ꯃꯈꯣꯏ ꯑꯅꯤꯅ ꯁꯥꯟꯅꯈꯤꯕ ꯋꯥꯔꯤ ꯑꯗꯨ ꯃꯃꯥ ꯁꯟꯖꯤꯇꯥꯗ ꯍꯥꯏꯗꯣꯛꯂꯝꯗꯦ꯫ ꯑꯁꯨꯝꯅ ꯇꯧꯗꯨꯅ ꯃꯇꯝ ꯈꯔ ꯍꯧꯈ꯭ꯔꯦ꯫ ꯍꯞꯇꯥ ꯑꯃꯨꯛ ꯂꯩꯔꯒ ꯂꯩꯔꯤꯛ ꯑꯃꯥꯏꯕꯤ ꯇꯔꯨꯅꯤꯒꯤ ꯃꯌꯨꯝꯗ ꯂꯥꯛꯂꯤ꯫ ꯃꯇꯝ ꯑꯗꯨꯗ ꯑꯃꯥꯏꯕꯤ ꯇꯔꯨꯅꯤꯗꯤ ꯌꯨꯝꯒꯤ ꯊꯕꯛ ꯏꯪꯈꯥꯡꯁꯤꯡ ꯇꯧꯗꯨꯅ ꯂꯩꯔꯝꯂꯤ꯫ ꯃꯇꯝ ꯑꯗꯨꯗ ꯂꯩꯔꯤꯛꯅ ꯑꯃꯥꯏꯕꯤ ꯇꯔꯨꯅꯤꯒꯤ ꯃꯌꯨꯝꯗ ꯂꯥꯛꯇꯨꯅ ꯃꯍꯥꯛꯅ ꯍꯥꯏꯅꯈꯤꯕꯒꯤ ꯃꯇꯨꯡ ꯏꯟꯅ ꯍꯤꯗꯥꯛ ꯑꯗꯨ ꯁꯦꯝꯂꯕ꯭ꯔꯥ ꯍꯥꯏꯗꯨꯅ ꯍꯪꯉꯛꯂꯤ꯫ ꯋꯥꯐꯝ ꯑꯗꯨ ꯇꯥꯕꯗ ꯇꯔꯨꯅꯤ ꯈꯨꯝꯐꯝ ꯈꯪꯗꯦ꯫ ꯃꯇꯝ ꯑꯗꯨꯗ ꯇꯔꯨꯅꯤꯅ ꯍꯤꯗꯥꯛ ꯑꯗꯣ ꯁꯦꯝꯗ꯭ꯔꯦ, ꯃꯗꯣ ꯑꯣꯏꯔꯣꯏꯗꯕ ꯋꯥꯐꯝꯅꯤ ꯍꯥꯏꯗꯨꯅ ꯂꯩꯔꯤꯛꯇ ꯍꯥꯏꯔꯛꯂꯤ꯫ ꯃꯇꯝ ꯑꯗꯨꯗ ꯂꯩꯔꯤꯛꯇꯤ ꯑꯁꯥ ꯄꯨꯝꯅꯃꯛ ꯀꯥꯏꯈ꯭ꯔꯦ꯫ ꯃꯍꯥꯛꯅ ꯈꯟꯖꯔꯨꯕꯗꯤ ꯍꯤꯗꯥꯛ ꯑꯗꯣ ꯇꯩꯔꯒ ꯃꯍꯥꯛ ꯁꯨꯡꯁꯣꯏ ꯁꯣꯏꯗꯅ ꯅꯍꯥ ꯑꯃ ꯑꯣꯟꯊꯣꯔꯛꯀꯅꯤ, ꯃꯥꯜꯂꯛꯀꯅꯤ ꯍꯥꯏꯗꯨꯅ ꯈꯟꯈꯤꯕꯅꯤ꯫ ꯃꯍꯥꯛꯀꯤ ꯆꯍꯤꯒ ꯆꯥꯟꯅꯗꯅ ꯍꯅꯨꯁꯤꯜꯂꯛꯂꯕ ꯃꯍꯥꯛꯀꯤ ꯁꯛꯇꯝ ꯑꯗꯨ ꯐꯈꯤꯒꯅꯤ ꯍꯥꯏꯗꯨꯅ ꯈꯧꯔꯥꯡꯅ ꯌꯥꯝꯂꯕ ꯍꯞꯇꯥ ꯑꯃꯁꯦ ꯉꯥꯏꯗꯨꯅ ꯂꯥꯛꯂꯤꯕꯅꯤ꯫ ꯑꯗꯨꯕꯨ ꯑꯃꯥꯏꯕꯤ ꯇꯔꯨꯅꯤꯅ ꯊꯕꯛ ꯑꯗꯣ ꯄꯥꯏꯈꯠꯂꯝꯗꯕ ꯑꯁꯤꯗ ꯃꯊ꯭ꯋꯥꯏ ꯌꯥꯝꯅ ꯅꯨꯡꯉꯥꯏꯔꯝꯗꯦ, ꯑꯗꯨꯒ ꯁꯥꯎꯁꯨ ꯌꯥꯝꯅ ꯁꯥꯎꯅꯤꯡꯈꯤ꯫ ꯃꯁꯤꯒꯤ ꯃꯇꯨꯡ ꯇꯔꯨꯅꯤꯅ ꯂꯩꯔꯤꯛꯇ ꯍꯥꯏꯔꯛꯂꯤ, "ꯏꯕꯦꯝꯃ, ꯑꯩꯅ ꯍꯥꯏꯔꯤꯕ ꯊꯕꯛ ꯑꯗꯣ ꯉꯝꯕꯕꯨꯗꯤ ꯁꯨꯡꯁꯣꯏ ꯁꯣꯏꯗꯅ ꯉꯝꯒꯅꯤ, ꯑꯗꯨꯕꯨ ꯍꯣꯔꯦꯟꯗꯣ ꯍꯌꯦꯡꯗꯣ ꯍꯦꯛꯇꯃꯛ ꯉꯝꯒꯅꯤ ꯍꯥꯏꯕꯗꯤ ꯂꯩꯇꯦ꯫ ꯀꯌꯥꯔꯛ ꯍꯟꯅ ꯆꯥꯡꯌꯦꯡ ꯇꯧꯔꯕ ꯃꯇꯨꯡꯗ ꯐꯪꯒꯗꯧꯔꯤꯕꯅꯤ꯫ ꯑꯗꯨꯒꯤꯁꯨ ꯃꯊꯛꯇ ꯃꯗꯨꯗ ꯆꯪꯂꯤꯕ ꯄꯣꯠꯂꯝ ꯆꯩꯔꯝꯁꯤꯡ ꯑꯗꯨꯗꯤ ꯑꯩꯈꯣꯏꯒꯤ ꯍꯧꯖꯤꯛ ꯍꯧꯖꯤꯛ ꯂꯩꯔꯤꯕ ꯃꯇꯝ ꯑꯁꯤꯗ ꯐꯪꯒꯗꯕ ꯃꯅꯥ ꯃꯁꯤꯡ ꯑꯃꯠꯇ ꯅꯠꯇ꯭ꯔꯤ꯫ ꯑꯗꯨꯒꯤꯁꯨ ꯃꯊꯛꯇ ꯅꯪ ꯑꯩꯅ ꯃꯅꯥ ꯃꯁꯤꯡꯁꯤꯡ ꯑꯗꯨꯕꯨ ꯊꯤꯔꯨꯕ ꯉꯝꯕꯁꯨ ꯅꯠꯇꯦ꯫ ꯃꯔꯝ ꯑꯗꯨꯅ ꯊꯕꯛ ꯑꯗꯣ ꯇꯣꯛꯂꯕꯅꯤ" ꯍꯥꯏꯔꯛꯈꯤ꯫ ꯃꯇꯝ ꯑꯗꯨꯗ ꯂꯩꯔꯤꯛꯅ, "ꯑꯩꯅ ꯁꯣꯏꯗꯅꯃꯛꯀꯤ ꯃꯅꯥ ꯃꯁꯤꯡꯁꯤꯡ ꯑꯗꯣ ꯊꯤꯕ ꯉꯝꯒꯅꯤ꯫ ꯀꯗꯥꯏꯗ ꯍꯧꯕ ꯍꯤꯗꯥꯛꯅꯣ?" ꯍꯥꯏꯔꯛꯄꯗ ꯇꯔꯨꯅꯤ ꯉꯥꯏꯍꯥꯛꯇꯪ ꯈꯜꯂꯒ, "ꯐꯔꯦ ꯏꯕꯦꯝꯃ, ꯅꯍꯥꯛ ꯁꯨꯝꯗꯧꯔꯣ꯫ ꯂꯥꯛꯂꯤꯕ ꯊꯥꯡꯖ ꯅꯨꯃꯤꯠ ꯅꯠꯇ꯭ꯔꯒꯅ ꯑꯇꯣꯞꯄ ꯊꯥꯡꯖ ꯑꯃ ꯍꯦꯛꯇꯗ ꯅꯍꯥꯛꯅ ꯀꯧꯕ꯭ꯔꯨ ꯆꯤꯡꯒꯤ ꯃꯇꯣꯜꯗ ꯀꯥꯈꯠꯇꯨꯅ ꯅꯍꯥꯛꯅ ꯃꯅꯥ ꯑꯃꯕꯨ ꯊꯤꯔꯨꯔꯒꯗꯕꯅꯤ꯫ ꯍꯥꯏꯔꯤꯕ ꯍꯤꯗꯥꯛ ꯑꯁꯤꯒꯤ ꯃꯅꯥ ꯑꯁꯦ ꯅꯍꯥꯛꯅ ꯍꯦꯛꯂꯒ ꯄꯨꯔꯛꯂꯕ ꯃꯇꯨꯡꯗ ꯃꯁꯤꯕꯨ ꯑꯩꯈꯣꯏꯅ ꯀꯪꯍꯟꯒꯅꯤ꯫ ꯑꯗꯨꯝꯅ ꯀꯪꯍꯜꯂꯕ ꯃꯇꯨꯡꯗ ꯃꯅꯥ ꯑꯗꯣ ꯑꯩꯈꯣꯏꯅ ꯏꯁꯤꯡꯗ ꯊꯥ ꯑꯃ ꯆꯨꯞꯅ ꯇꯤꯡꯒꯗꯧꯔꯤꯕꯅꯤ꯫ ꯃꯇꯝ ꯑꯗꯨꯗ ꯏꯁꯤꯡ ꯑꯗꯣ ꯑꯩꯈꯣꯏꯅ ꯁꯤꯖꯤꯟꯅꯕ ꯌꯥꯔꯒꯅꯤ꯫ ꯃꯗꯨꯒꯤ ꯃꯅꯥ ꯑꯗꯨ ꯅꯠꯇꯕ ꯑꯇꯣꯞꯄ ꯃꯍꯩ ꯑꯃꯁꯨ ꯆꯪꯒꯅꯤ꯫ ꯍꯥꯏꯔꯤꯕ ꯃꯍꯩ ꯑꯁꯤꯅ ꯕꯥꯔꯨꯅꯤ ꯍꯥꯏꯗꯨꯅ ꯈꯪꯅꯔꯤꯕ, ꯊꯥꯏꯅꯉꯩꯗꯅ ꯅꯣꯡꯃꯥꯏꯖꯤꯡ ꯆꯤꯡ ꯍꯥꯏꯗꯨꯅ ꯈꯪꯅꯔꯤꯕ ꯆꯤꯡ ꯑꯗꯨꯗ ꯅꯍꯥꯛꯅ ꯁꯒꯣꯜꯁꯦꯟ ꯅꯨꯃꯤꯠꯇ ꯆꯠꯇꯨꯅ ꯃꯗꯨꯗꯒꯤ ꯍꯩ ꯑꯃ ꯍꯦꯛꯂꯨꯒꯗꯕꯅꯤ꯫ ꯍꯥꯏꯔꯤꯕ ꯍꯩ ꯑꯁꯦ ꯄꯪꯍꯧꯗ ꯍꯧꯕ ꯅꯠꯇꯦ, ꯑꯗꯨꯒ ꯀꯧꯕ꯭ꯔꯨꯒꯤ ꯆꯤꯡ ꯃꯇꯣꯜꯗ ꯍꯧꯔꯤꯕ ꯍꯤꯗꯥꯛ ꯑꯗꯨꯁꯨ ꯄꯪꯍꯧꯗ ꯍꯧꯕ ꯅꯠꯇꯦ꯫ ꯂꯥꯏꯒꯤ ꯑꯣꯏꯕ ꯄꯣꯠꯅꯤ, ꯃꯇꯝ ꯄꯨꯝꯅꯃꯛꯇ ꯂꯣꯠꯂꯒ ꯑꯗꯨꯃꯛ ꯂꯩꯒꯗꯧꯔꯤꯕꯅꯤ꯫ ꯃꯈꯣꯏꯕꯨ ꯁꯥꯐꯣꯡꯍꯜꯂꯛꯀꯗꯧꯔꯤꯕꯁꯤ ꯂꯩꯋꯥꯅꯅꯤ꯫ ꯂꯩꯋꯥ ꯑꯗꯨꯁꯨ ꯅꯉꯣꯟꯗ ꯑꯩꯅ ꯁꯣꯏꯗꯅꯃꯛꯀꯤ ꯇꯥꯛꯄꯤꯒꯅꯤ, ꯃꯗꯨ ꯅꯍꯥꯛ ꯂꯧꯔꯨꯕ ꯉꯝꯒꯗ꯭ꯔꯥ?" ꯍꯥꯏꯔꯤ꯫ ꯇꯔꯨꯅꯤꯒꯤ ꯋꯥꯐꯝ ꯑꯗꯨ ꯇꯥꯕꯗ ꯂꯩꯔꯤꯛ ꯋꯥꯈꯜ ꯉꯥꯎꯈꯤꯗꯨꯅ ꯉꯥꯏꯍꯥꯛꯇꯪꯗꯤ ꯇꯨꯃꯤꯟꯅ ꯉꯥꯏꯍꯥꯛ ꯂꯩꯔꯤ, ꯋꯥꯈꯜ ꯈꯜꯂꯒ꯫ ꯃꯇꯝ ꯑꯗꯨꯗ ꯂꯩꯔꯤꯛꯅ ꯇꯔꯨꯅꯤꯅ ꯍꯥꯏꯔꯤꯕ ꯋꯥꯐꯝ ꯄꯨꯝꯅꯃꯛ ꯑꯗꯨ ꯑꯃꯠꯇ ꯉꯝꯂꯔꯣꯏꯗꯕ ꯋꯥꯐꯝ ꯉꯥꯛꯇꯅꯤ ꯍꯥꯏꯕꯁꯤ ꯃꯍꯥꯛꯅ ꯈꯪꯂꯛꯄꯗꯒꯤ ꯇꯔꯨꯅꯤꯗ ꯀꯔꯤꯁꯨ ꯍꯥꯏꯔꯝꯗꯅ ꯃꯍꯥꯛ ꯇꯨꯃꯤꯟꯅ ꯑꯗꯨꯃꯛ ꯆꯠꯈ꯭ꯔꯦ꯫ ꯇꯔꯨꯅꯤꯁꯨ ꯂꯥꯏꯔꯤꯛꯅ ꯑꯗꯨꯝꯅ ꯇꯨꯃꯤꯟꯅ ꯆꯠꯈꯤꯕ ꯑꯗꯣ ꯃꯍꯥꯛꯁꯨ ꯅꯨꯡꯉꯥꯏꯖꯔꯝꯗꯦ꯫ ꯑꯁꯨꯝꯅ ꯂꯥꯏꯔꯤꯛꯅ ꯑꯁꯨꯝ ꯂꯥꯛꯄ ꯃꯇꯝꯗ ꯃꯈꯣꯏꯒꯤ ꯂꯩꯀꯥꯏꯒꯤ ꯅꯨꯄꯤꯁꯤꯡ, ꯍꯥꯏꯕꯗꯤ ꯇꯥꯏꯇ꯭ꯔꯤ, ꯁꯟꯖꯨ ꯑꯃꯗꯤ ꯃꯈꯣꯏꯒꯤ ꯃꯃꯥꯟꯅꯕꯤꯁꯤꯡ ꯑꯗꯨꯒ ꯄꯨꯟꯅ ꯂꯝꯕꯤꯗ ꯇꯣꯛ ꯍꯦꯛ ꯊꯦꯡꯅꯔꯦ꯫ ꯃꯇꯝ ꯑꯗꯨꯗ ꯂꯥꯏꯔꯤꯛꯇ ꯑꯣꯟꯁꯤꯟꯗꯨꯅ, "ꯅꯍꯥꯛꯇꯤ ꯀꯗꯥꯏꯗ ꯆꯠꯂꯨꯔꯤꯕꯅꯣ?" ꯍꯥꯏꯗꯨꯅ ꯀꯔꯦꯝꯅꯗꯨꯅ ꯍꯪꯉꯤ꯫ ꯃꯇꯝ ꯑꯗꯨꯗ ꯂꯥꯏꯔꯤꯛꯅ ꯌꯥꯝꯅ ꯁꯥꯎꯅ, "ꯅꯈꯣꯏꯅ ꯑꯩꯉꯣꯟꯗ ꯂꯛꯅꯔꯤꯕꯁꯤ ꯅꯈꯣꯏꯒꯤ ꯀꯔꯤ ꯇꯣꯡꯖꯕꯒꯤꯅꯣ? ꯅꯈꯣꯏꯗꯁꯨ ꯑꯁꯤꯒꯨꯝꯕ ꯁꯛꯇꯝ ꯑꯁꯦ ꯑꯣꯏꯔꯛꯂꯣꯏ ꯍꯥꯏꯅꯤꯡꯉꯥꯏ ꯋꯥꯔꯤ ꯂꯩꯇꯦ" ꯍꯥꯏꯗꯨꯅ ꯆꯩꯔꯤ꯫ ꯑꯗꯨꯕꯨ ꯇꯥꯏꯇ꯭ꯔꯤ ꯑꯃꯗꯤ ꯁꯟꯖꯨ ꯃꯈꯣꯏ ꯑꯃꯗꯤ ꯂꯩꯔꯤꯕꯁꯤꯡ ꯑꯗꯣ ꯍꯧꯅ ꯍꯧꯅ ꯅꯣꯛꯂꯒ, "ꯂꯥꯏꯔꯤꯛꯁꯦ ꯉꯁꯤꯗꯤ ꯌꯥꯝꯅ ꯁꯥꯎꯅ ꯎꯏꯗ, ꯐꯥꯒꯤ ꯇꯧꯕꯅꯤ, ꯆꯠꯂꯣ ꯆꯠꯂꯣ ꯍꯅꯨꯕꯤ" ꯍꯥꯏꯔꯝꯂꯒ ꯃꯌꯥꯝꯗꯣ ꯅꯣꯛ ꯅꯣꯛꯇꯨꯅ ꯆꯠꯈ꯭ꯔꯤ꯫ ꯃꯇꯝ ꯑꯗꯨꯗ ꯂꯥꯏꯔꯤꯛ ꯌꯥꯝꯅ ꯁꯥꯎꯅ ꯃꯈꯣꯏꯁꯤꯡ ꯑꯗꯨꯗ ꯌꯦꯡꯗꯨꯅ ꯂꯩꯍꯧꯔꯤ꯫ ꯂꯥꯏꯔꯤꯛꯁꯨ ꯃꯌꯨꯝꯂꯣꯝꯗ ꯁꯥꯎꯅꯤꯡ ꯁꯥꯎꯅꯤꯡꯅ ꯂꯥꯛꯄꯗ ꯕꯤꯀ꯭ꯔꯝꯒ ꯑꯃꯨꯛ ꯊꯦꯡꯅꯔꯤ꯫ ꯃꯇꯝ ꯑꯗꯨꯗ ꯕꯤꯀ꯭ꯔꯝꯅ, "ꯑꯦ, ꯂꯥꯏꯔꯤꯛ, ꯅꯪꯗꯤ ꯀꯗꯥꯏꯗ ꯆꯠꯂꯨꯔꯤꯕꯅꯣ?" ꯍꯥꯏꯗꯨꯅ ꯍꯪꯂꯛꯏ꯫ ꯃꯇꯝ ꯑꯗꯨꯗ ꯂꯥꯏꯔꯤꯛ ꯀꯔꯤꯁꯨ ꯈꯨꯝꯗꯦ꯫ ꯃꯇꯝ ꯑꯗꯨꯗ ꯕꯤꯀ꯭ꯔꯝꯅ, "ꯀꯩꯗꯧꯔꯒꯦ ꯃꯤ? ꯍꯥ? ꯍꯥꯏꯔꯣꯕ, ꯀꯩꯗꯧꯔꯒꯦꯕ?" ꯑꯗꯨꯝꯅ ꯍꯥꯏꯔꯛꯄꯗ ꯂꯥꯏꯔꯤꯛꯅ, "ꯑꯩ ꯑꯁꯤꯗ ꯊꯕꯛ ꯑꯃ ꯆꯠꯂꯨꯕꯅꯤ, ꯏꯁꯥꯁꯦ ꯅꯨꯡꯉꯥꯏꯇꯕꯗꯒꯤ" ꯍꯥꯏꯔꯛꯂꯒ ꯂꯥꯏꯔꯤꯛꯇꯣ ꯄꯔꯞ ꯄꯔꯞ ꯃꯌꯨꯝ ꯌꯧꯅꯕ ꯆꯦꯟꯈ꯭ꯔꯦ꯫ ꯃꯇꯝ ꯑꯗꯨꯗ ꯕꯤꯀ꯭ꯔꯝꯅ ꯌꯦꯡꯊꯣꯔꯛꯄ ꯃꯇꯝꯗ ꯂꯩꯀꯥꯏ ꯑꯗꯨꯒꯤ ꯅꯨꯄꯤ ꯃꯆꯥꯁꯤꯡ ꯍꯧꯅꯔꯒ ꯆꯠꯈ꯭ꯔꯤꯕꯗꯨ ꯃꯍꯥꯛꯅ ꯎꯔꯤ꯫ ꯑꯗꯨ ꯎꯕꯗ ꯕꯤꯀ꯭ꯔꯝꯅ ꯈꯪꯂꯦ, ꯆꯠꯈ꯭ꯔꯤꯕ ꯅꯨꯄꯤ ꯃꯆꯥꯁꯤꯡ ꯑꯗꯨꯅ ꯂꯥꯏꯔꯤꯛꯇ ꯀꯔꯤꯒꯨꯝꯕ ꯈꯔ ꯁꯣꯏꯗꯅ ꯍꯥꯏꯔꯝꯂꯒꯅꯤ ꯍꯥꯏꯕꯁꯤ꯫ ꯃꯁꯤꯒꯤ ꯃꯇꯨꯡ ꯕꯤꯀ꯭ꯔꯝꯁꯨ ꯂꯥꯏꯔꯤꯛꯅ ꯆꯠꯈ꯭ꯔꯤꯕꯗꯣ ꯉꯥꯏꯍꯥꯛ ꯌꯦꯡꯉꯝꯂꯒ ꯃꯍꯥꯛ ꯃꯌꯨꯝꯂꯣꯝꯗ ꯑꯗꯨꯃꯛ ꯍꯜꯂꯛꯂꯤ꯫ ꯃꯁꯤꯒꯤ ꯃꯇꯨꯡ ꯂꯥꯏꯔꯤꯛ ꯃꯌꯨꯝ ꯌꯧꯔꯕꯗ ꯌꯥꯝꯅ ꯀꯞꯈꯤ꯫ ꯃꯃꯥ ꯁꯟꯖꯤꯇꯥꯅ ꯀꯔꯤ ꯇꯧꯔꯕꯒꯦ ꯍꯥꯏꯗꯨꯅ ꯍꯪꯂꯤ꯫ ꯃꯇꯝ ꯑꯗꯨꯗ ꯂꯥꯏꯔꯤꯛꯅ ꯃꯃꯥ ꯁꯟꯖꯤꯇꯥꯗ ꯇꯔꯨꯅꯤꯒ ꯃꯕꯥꯅꯤ ꯍꯥꯏꯅꯈꯤꯕ ꯋꯥꯐꯝ ꯑꯗꯣ ꯂꯣꯏꯅꯃꯛ ꯉꯁꯤꯗꯤ ꯂꯤꯊꯣꯛꯇꯨꯅ ꯈꯪꯍꯜꯂꯤ꯫ ꯑꯗꯨꯗꯨꯒ ꯃꯍꯥꯛꯅ ꯋꯥꯐꯝ ꯑꯗꯨꯒꯤ ꯃꯇꯥꯡꯗ ꯆꯠꯂꯨꯔꯤꯕꯅꯤ ꯍꯥꯏꯗꯨꯅꯁꯨ ꯇꯝꯂꯤ꯫ ꯑꯗꯨꯕꯨ ꯑꯃꯥꯏꯕꯤ ꯇꯔꯨꯅꯤꯅ ꯃꯍꯥꯛꯅ ꯁꯦꯝꯒꯅꯤ ꯍꯥꯏꯈꯤꯕ ꯍꯤꯗꯥꯛ ꯑꯗꯣ ꯁꯦꯝꯂꯝꯗ꯭ꯔꯦ ꯍꯥꯏꯗꯨꯅꯁꯨ ꯇꯝꯂꯤ꯫ ꯋꯥꯐꯝ ꯑꯗꯨ ꯇꯥꯕꯗ ꯁꯟꯖꯤꯇꯥꯁꯨ ꯋꯥꯈꯜ ꯅꯨꯡꯉꯥꯏꯖꯔꯝꯗꯦ꯫ ꯑꯁꯨꯝꯅ ꯃꯇꯝ ꯈꯔ ꯍꯧꯈ꯭ꯔꯕ ꯃꯇꯨꯡꯗ ꯅꯣꯡꯃꯗꯤ ꯏꯊꯥ ꯊꯥꯖꯗꯅ ꯃꯥꯏꯕꯤ ꯇꯔꯨꯅꯤ ꯌꯥꯝꯅ ꯀꯟꯅ ꯅꯥꯔꯦ ꯍꯥꯏꯕ ꯄꯥꯎ ꯂꯥꯏꯔꯤꯛꯅ ꯇꯥꯈꯤ꯫ ꯃꯇꯝ ꯑꯗꯨꯗ ꯂꯥꯏꯔꯤꯛ ꯇꯔꯨꯅꯤꯒꯤ ꯃꯅꯥꯛꯇ ꯂꯥꯛꯈꯤ꯫ ꯑꯗꯨꯒ ꯃꯥꯒꯤ ꯑꯅꯥꯕ ꯍꯪꯂꯔꯤ꯫ ꯃꯇꯝ ꯑꯗꯨꯗ ꯇꯔꯨꯅꯤꯅ ꯑꯍꯜ ꯑꯣꯏꯁꯤꯜꯂꯛꯄꯒꯤꯅꯤ, ꯑꯗꯨꯅ ꯑꯩꯁꯦ ꯁꯨꯡꯁꯣꯏ ꯁꯣꯏꯗꯅ ꯏꯀꯨꯏ ꯀꯨꯏꯗꯅ ꯁꯤꯔꯒꯗꯕꯅꯤ ꯍꯥꯏꯗꯨꯅ ꯇꯔꯨꯅꯤ ꯌꯥꯝꯅ ꯋꯥꯅ ꯂꯥꯏꯔꯤꯛꯇ ꯍꯥꯏꯔꯤ꯫ ꯃꯇꯝ ꯑꯗꯨꯗ ꯂꯥꯏꯔꯤꯛꯅ "ꯀꯩꯗꯧꯕꯒꯤ ꯁꯤꯒꯗꯧꯔꯤꯕꯅꯣ? ꯑꯩꯈꯣꯏ ꯃꯌꯥꯝ ꯂꯩꯔꯤꯕꯁꯤꯗꯤ" ꯍꯥꯏꯗꯨꯅ ꯃꯍꯥꯛꯀꯤ ꯄꯨꯛꯅꯤꯡ ꯊꯧꯒꯠꯄꯤꯔꯤ꯫ ꯃꯇꯝ ꯑꯗꯨꯗ ꯂꯥꯏꯔꯤꯛꯅ ꯑꯁꯨꯝ ꯐꯝꯅ ꯐꯝꯅ ꯇꯔꯨꯅꯤꯒ ꯋꯥꯔꯤ ꯁꯥꯟꯅ ꯁꯥꯟꯅꯅ ꯇꯔꯨꯅꯤꯒꯤ ꯀꯥ ꯑꯗꯨꯗ ꯏꯀꯣꯏ ꯀꯣꯏꯅ ꯑꯁꯨꯝ ꯌꯦꯡꯂꯛꯄꯗ ꯑꯔꯤꯕ ꯃꯇꯝꯒꯤ ꯎꯄꯨ ꯑꯃ ꯂꯩꯔꯤꯕꯗꯨ ꯎꯔꯤ꯫ ꯃꯗꯨ ꯎꯕꯗ ꯂꯥꯏꯔꯤꯛꯅ "ꯎꯄꯨ ꯑꯁꯤꯒꯤ ꯃꯃꯤꯡ ꯀꯔꯤ ꯀꯧꯕꯅꯣ? ꯎꯄꯨ ꯑꯁꯦ ꯊꯥꯏꯅꯗꯒꯤ ꯂꯩꯔꯛꯄ ꯑꯋꯨꯟꯄꯣꯠꯂꯥ?" ꯍꯥꯏꯗꯨꯅ ꯍꯪꯉꯤ꯫ ꯃꯇꯝ ꯑꯗꯨꯗ ꯇꯔꯨꯅꯤꯅ, "ꯍꯣꯏ, ꯃꯥꯅꯤ, ꯃꯁꯤꯒꯤ ꯎꯄꯨ ꯑꯁꯤꯃꯕꯨ ꯍꯥꯞꯈ꯭ꯔꯕꯗꯤ ꯑꯋꯨꯟꯄꯣꯠꯇꯣ ꯈ꯭ꯋꯥꯏꯗꯒꯤ ꯆꯥꯎꯔꯕ ꯑꯋꯨꯟꯄꯣꯠꯅꯤ ꯍꯥꯏꯅꯩ" ꯍꯥꯏꯗꯨꯅ ꯇꯝꯂꯤ꯫ ꯑꯁꯨꯝꯅ ꯋꯥꯔꯤ ꯉꯥꯏꯍꯥꯛ ꯁꯥꯟꯅꯔꯕ ꯃꯇꯨꯡꯗ ꯇꯔꯨꯅꯤꯅ ꯎꯄꯨ ꯑꯗꯨꯕꯨ ꯄꯥꯏꯗꯨꯅ ꯃꯍꯥꯛꯀꯤ ꯃꯑꯣꯡ ꯃꯇꯧ ꯑꯁꯨꯝ ꯌꯦꯡꯂꯤ꯫ ꯑꯗꯨꯒ "ꯎꯄꯨ ꯑꯁꯦ ꯌꯥꯝꯅ ꯆꯦꯛꯁꯤꯟꯅ ꯁꯥꯏ, ꯀꯥꯡꯈ꯭ꯔꯣꯡꯁꯨ ꯄꯥꯜꯂꯤ" ꯍꯥꯏꯗꯨꯅ ꯇꯔꯨꯅꯤꯗ ꯍꯥꯏꯔꯤ꯫ ꯃꯇꯝ ꯑꯗꯨꯗ ꯇꯔꯨꯅꯤꯅꯁꯨ "ꯍꯣꯏ" ꯍꯥꯏꯗꯨꯅ ꯑꯗꯨꯃꯛ ꯈꯨꯝꯂꯤ꯫ ꯎꯄꯨ ꯑꯗꯨꯅ ꯂꯩꯔꯤꯕ ꯃꯐꯝ ꯑꯗꯨꯒ ꯇꯔꯨꯅꯤꯅ ꯂꯩꯔꯤꯕ ꯃꯐꯝ ꯑꯁꯤꯒ ꯈꯤꯇꯪꯗꯤ ꯊꯥꯞꯅꯔꯤꯕꯅꯤ꯫ ꯎꯄꯨ ꯑꯗꯨꯅ ꯂꯩꯔꯤꯕ ꯑꯗꯨ ꯇꯔꯨꯅꯤꯒꯤ ꯂꯨꯈꯨꯝꯂꯣꯝ ꯊꯪꯕ ꯅꯥꯀꯜꯗꯅꯤ꯫ ꯂꯥꯏꯔꯤꯛꯅ ꯎꯄꯨ ꯑꯗꯣ ꯑꯁꯨꯝ ꯄꯥꯏꯔꯝꯕꯗꯒꯤ ꯃꯈꯨꯝ ꯍꯥꯡꯗꯣꯛꯐꯝ ꯑꯗꯨꯅ ꯀꯗꯥꯏꯗ ꯑꯣꯏꯔꯕꯖꯥꯠꯅꯣ ꯍꯥꯏꯗꯨꯅ ꯊꯤꯔꯛꯄꯗ ꯃꯈꯨꯝ ꯍꯥꯡꯗꯣꯛꯐꯝ ꯑꯗꯣ ꯊꯦꯡꯅꯔꯤ꯫ ꯃꯁꯤꯗꯒꯤꯗꯤ ꯂꯥꯏꯔꯤꯛꯅ ꯃꯈꯨꯝ ꯑꯗꯣ ꯁꯠ ꯍꯥꯡꯗꯣꯛꯂꯨꯏ꯫ ꯃꯈꯨꯝ ꯍꯥꯡꯗꯣꯛꯈꯤꯕꯒꯤ ꯃꯈꯣꯜ ꯇꯥꯕꯗ ꯇꯔꯨꯅꯤꯅ, "ꯑꯦ, ꯏꯕꯦꯝꯃ, ꯃꯈꯨꯝ ꯍꯥꯡꯗꯣꯛ ꯃꯅꯨꯡꯗ ꯌꯥꯎꯔꯤꯕꯁꯤꯡꯗꯨ ꯄꯥꯏꯔꯨꯅꯨ, ꯃꯈꯨꯝ ꯍꯥꯡꯗꯣꯛꯀꯅꯨ" ꯍꯥꯏꯗꯨꯅ ꯇꯞꯅ ꯂꯥꯎꯔꯛꯂꯤ꯫ ꯃꯇꯝ ꯑꯗꯨꯗ ꯂꯥꯏꯔꯤꯛꯁꯨ "ꯍꯣꯏ" ꯍꯥꯏꯗꯨꯅ ꯃꯈꯨꯝ ꯑꯗꯣ ꯈꯨꯝꯖꯤꯜꯂꯤ꯫ ꯑꯗꯨꯒ ꯇꯔꯨꯅꯤꯒ ꯋꯥꯔꯤ ꯉꯥꯏꯍꯥꯛ ꯁꯥꯟꯅꯔꯕ ꯃꯇꯨꯡꯗ ꯃꯍꯥꯛ ꯃꯌꯨꯝꯂꯣꯝꯗ ꯍꯜꯂꯛꯂꯤ꯫ ꯃꯇꯝꯗꯣ ꯅꯨꯃꯤꯗꯥꯡꯅꯤ꯫ ꯂꯥꯏꯔꯤꯛꯅ ꯍꯜꯂꯛꯂꯤꯕꯗꯨ ꯑꯌꯨꯛ ꯅꯨꯡꯊꯤꯜꯒꯤ ꯃꯇꯝꯗ ꯆꯠꯂꯕꯗꯤ ꯑꯎꯕꯁꯤꯡꯅ ꯃꯍꯥꯛꯄꯨ ꯌꯦꯡꯗꯨꯅ ꯃꯨꯔꯨꯝ ꯃꯨꯔꯨꯝ ꯋꯥꯔꯤ ꯁꯥꯟꯅꯕ, ꯊꯤꯛ ꯊꯤꯛ ꯅꯣꯛꯅꯕꯤꯕ ꯀꯌꯥ ꯑꯃ ꯇꯧꯕꯗꯨꯗ ꯅꯨꯃꯤꯗꯥꯡ ꯑꯁꯤꯗ ꯂꯣꯟꯅ ꯂꯥꯛꯂꯤꯕꯅꯤ꯫ ꯃꯁꯤꯗꯒꯤꯗꯤ ꯂꯥꯏꯔꯤꯛ ꯃꯌꯨꯝꯂꯣꯝꯗ ꯑꯗꯨꯃꯛ ꯍꯜꯂꯛꯂꯤ꯫ ꯃꯇꯝ ꯑꯗꯨꯗ ꯂꯥꯏꯔꯤꯛꯅ ꯇꯔꯨꯅꯤꯒꯤ ꯎꯄꯨ ꯑꯗꯨꯒꯤ ꯃꯅꯨꯡꯗ ꯀꯔꯤ ꯀꯔꯤꯕꯨ ꯌꯥꯎꯔꯤꯕ ꯖꯥꯠꯅꯣ ꯍꯥꯏꯗꯨꯅ ꯌꯥꯝꯅ ꯈꯪꯅꯤꯡꯈꯤ꯫ ꯃꯍꯥꯛꯅ ꯍꯥꯏꯈꯤꯕ ꯂꯩꯋꯥ ꯃꯟꯇ꯭ꯔꯁꯤꯡ ꯏꯕ ꯂꯥꯏꯔꯤꯛ ꯑꯗꯨꯕꯨ ꯌꯥꯎꯔꯤꯕ ꯖꯥꯠꯂꯥ ꯍꯥꯏꯗꯨꯅ ꯌꯥꯝꯅ ꯈꯪꯅꯤꯡꯈꯤ꯫ ꯑꯁꯨꯝꯅ ꯇꯧꯗꯨꯅ ꯃꯇꯝ ꯑꯗꯨ ꯍꯧꯈ꯭ꯔꯤ꯫ ꯃꯊꯪꯒꯤ ꯅꯨꯃꯤꯠꯀꯤ ꯅꯨꯃꯤꯗꯥꯡꯗ ꯂꯥꯏꯔꯤꯛꯇꯣ ꯑꯃꯨꯛ ꯍꯟꯅ ꯂꯥꯛꯇꯨꯅ ꯇꯔꯨꯅꯤꯗ "ꯎꯄꯨ ꯑꯁꯤꯒꯤ ꯃꯅꯨꯡꯗ ꯂꯥꯏꯔꯤꯛꯁꯤꯡ ꯌꯥꯎꯕ꯭ꯔꯥ?" ꯍꯥꯏꯗꯨꯅ ꯍꯪꯉꯛꯂꯤ꯫ ꯃꯇꯝ ꯑꯗꯨꯗ ꯇꯔꯨꯅꯤꯅ, "ꯌꯥꯎꯗꯦ, ꯌꯥꯎꯗꯦ, ꯀꯗꯥꯏꯗꯒꯤ ꯂꯥꯏꯔꯤꯛꯅꯣ? ꯃꯗꯨꯗꯤ ꯊꯥꯏꯅ ꯑꯩꯈꯣꯏꯒꯤ ꯏꯄꯥ ꯏꯄꯨꯁꯤꯡꯅ ꯂꯣꯏꯅꯃꯛ ꯂꯧꯁꯤꯟꯈ꯭ꯔꯕꯅꯤ, ꯑꯩꯈꯣꯏꯅꯒꯗꯤ ꯄꯥꯏꯍꯧꯗꯦ ꯍꯥꯏꯗꯨꯅ ꯇꯝꯃꯤ꯫ ꯑꯗꯨꯕꯨ ꯂꯥꯏꯔꯤꯛꯇꯤ ꯊꯥꯖꯔꯝꯗꯦ꯫ ꯃꯔꯝ ꯑꯗꯨꯅ ꯎꯄꯨ ꯑꯗꯨ ꯍꯥꯡꯗꯣꯛꯂꯒ ꯀꯔꯤ ꯀꯔꯤ ꯌꯥꯎꯔꯤꯕꯖꯥꯠꯅꯣ ꯍꯥꯏꯗꯨꯅ ꯌꯥꯝꯅ ꯌꯦꯡꯅꯤꯡꯈꯤ꯫ ꯃꯇꯝ ꯈꯔꯒꯤ ꯃꯇꯨꯡ ꯇꯔꯨꯅꯤ ꯇꯥꯏꯕꯪꯄꯥꯟ ꯊꯥꯗꯣꯛꯈ꯭ꯔꯦ꯫ ꯃꯍꯥꯛꯅ ꯇꯥꯏꯕꯪꯄꯥꯟ ꯊꯥꯗꯣꯛꯈꯤꯕ ꯑꯗꯨꯗ ꯂꯥꯏꯔꯤꯛꯁꯨ ꯇꯔꯨꯅꯤꯒꯤ ꯃꯊꯧ ꯃꯉꯝ ꯄꯥꯡꯊꯣꯛꯂꯤꯕ ꯑꯗꯨ ꯃꯍꯥꯛꯁꯨ ꯂꯥꯛꯂꯤ꯫ ꯑꯗꯨꯒ ꯃꯍꯥꯛꯅ ꯇꯔꯨꯅꯤꯗ ꯊꯝꯂꯝꯕ ꯊꯥꯖꯕ ꯑꯗꯣ ꯄꯨꯡꯃꯥꯡ ꯃꯥꯡꯈ꯭ꯔꯦ꯫ ꯑꯁꯨꯝꯅ ꯇꯧꯗꯨꯅ ꯏꯃꯨꯡꯒꯤ, ꯍꯥꯏꯕꯗꯤ ꯇꯔꯨꯅꯤꯒꯤ ꯏꯃꯨꯡꯒꯤ ꯃꯤꯑꯣꯏꯁꯤꯡꯅ ꯂꯥꯏꯔꯤꯛꯄꯨ ꯂꯥꯛꯄ ꯎꯕꯗꯨꯗ ꯃꯍꯥꯛꯄꯨ ꯏꯃꯨꯡꯗ ꯌꯥꯝꯅ ꯆꯪꯍꯟꯅꯤꯡꯈꯤꯗꯦ, ꯃꯍꯥꯛꯀꯤ ꯑꯣꯏꯔꯤꯕ ꯃꯑꯣꯡ ꯃꯇꯧ ꯑꯗꯨꯗ꯫ ꯑꯗꯨꯕꯨ ꯂꯩꯈꯤꯗ꯭ꯔꯕ ꯇꯔꯨꯅꯤ ꯑꯗꯨꯒ ꯃꯍꯥꯛꯀ ꯌꯥꯝꯅ ꯇꯣꯠꯅ ꯇꯤꯟꯅꯈꯤꯕ ꯑꯗꯨꯅ ꯆꯪꯍꯟꯗꯕꯁꯨ ꯉꯝꯗꯗꯨꯅ ꯑꯗꯨꯃꯛ ꯆꯪꯍꯜꯂꯤ꯫ ꯃꯁꯤꯒꯤ ꯃꯇꯨꯡ ꯂꯥꯏꯔꯤꯛ ꯏꯃꯨꯡ ꯑꯗꯨꯒꯤ ꯃꯤ ꯀꯣꯝꯕ ꯇꯥꯟꯖꯥ ꯌꯦꯡꯂꯒ ꯃꯍꯥꯛ ꯇꯔꯨꯅꯤꯒꯤ ꯀꯥꯗ ꯄꯔꯞ ꯄꯔꯞ ꯆꯪꯂꯛꯈꯤ꯫ ꯑꯗꯨꯗꯨꯒ ꯃꯍꯥꯛꯅ ꯎꯄꯨ ꯑꯗꯣ ꯍꯥꯡꯗꯣꯛꯇꯨꯅ ꯀꯔꯤ ꯀꯔꯤ ꯌꯥꯎꯔꯤꯕꯅꯣ ꯍꯥꯏꯗꯨꯅ ꯌꯦꯡꯂꯤ꯫ ꯑꯁꯨꯝꯅ ꯃꯍꯥꯛꯅ ꯌꯦꯡꯂꯤꯉꯩ ꯇꯥꯟꯖꯥ ꯑꯗꯨꯗ ꯆꯥꯛꯁꯪꯂꯣꯝꯗꯒꯤ ꯀꯅꯥꯅꯣ ꯃꯤꯑꯣꯏ ꯑꯃ ꯇꯔꯨꯅꯤꯒꯤ ꯀꯥꯗ ꯀꯅꯥꯅꯣ ꯑꯃ ꯆꯪꯈ꯭ꯔꯦ ꯍꯥꯏꯗꯨꯅ ꯃꯍꯥꯛ ꯄꯔꯞ ꯄꯔꯞ ꯂꯥꯛꯂꯤ꯫ ꯃꯇꯝ ꯑꯗꯨꯗ ꯂꯥꯏꯔꯤꯛꯅ ꯎꯄꯨ ꯑꯗꯨꯒꯤ ꯃꯅꯥꯛꯇ ꯂꯦꯞꯂꯒ ꯎꯄꯨ ꯑꯗꯨꯗ ꯅꯥꯜꯂꯒ ꯂꯩꯔꯝꯂꯤꯕ ꯑꯗꯨꯗ ꯆꯪꯉꯛꯂꯤꯕ ꯑꯗꯨꯅ, "ꯑꯩꯃꯥ, ꯂꯥꯏꯔꯤꯛ, ꯅꯪꯒꯤꯗꯨꯗ ꯀꯩꯗꯧꯔꯤꯕꯅꯣ?" ꯍꯥꯏꯗꯨꯅ ꯍꯪꯉꯛꯂꯤ꯫ ꯃꯇꯝ ꯑꯗꯨꯗ ꯂꯥꯏꯔꯤꯛꯅ, "ꯑꯕꯣꯛꯅ ꯂꯩꯔꯝꯕ ꯀꯥꯁꯦ ꯌꯥꯝꯅ ꯅꯨꯡꯁꯤ ꯍꯥꯏꯗꯨꯅ ꯑꯩ ꯌꯦꯡꯂꯝꯂꯤꯕꯅꯤ" ꯍꯥꯏꯗꯨꯅ ꯈꯨꯝꯃꯤ꯫ ꯃꯁꯤꯗꯒꯤꯗꯤ ꯅꯨꯄꯤ ꯑꯗꯨꯅ, "ꯍꯣ ꯍꯣ, ꯐꯔꯦ ꯐꯔꯦ ꯑꯗꯨꯗꯤ", ꯑꯁꯨꯝꯅ ꯍꯥꯏꯔꯝꯂꯒ ꯃꯍꯥꯛ ꯑꯗꯨꯃꯛ ꯆꯠꯈ꯭ꯔꯦ꯫ ꯃꯁꯤꯗꯒꯤꯗꯤ ꯂꯥꯏꯔꯤꯛꯁꯨ ꯀꯨꯏꯅ ꯄꯟꯊꯔꯝꯗ꯭ꯔꯦ, ꯃꯍꯥꯛꯁꯨ ꯃꯌꯨꯝꯂꯣꯝꯗ ꯑꯗꯨꯃꯛ ꯍꯜꯂꯛꯂꯤ꯫ ꯃꯇꯝ ꯑꯗꯨꯗꯅ ꯀꯝꯗꯧꯔꯤ, ꯁꯣꯝꯗ ꯄꯣꯠꯂꯣꯏꯕ ꯌꯥꯎꯈꯤꯕ ꯃꯤꯁꯤꯡ ꯑꯗꯨ ꯃꯊꯪ ꯃꯊꯪ ꯌꯨꯝꯗ ꯍꯟꯅꯈ꯭ꯔꯦ ꯑꯃꯗꯤ ꯌꯨꯝꯗ ꯇꯧꯒꯗꯕ ꯊꯕꯛꯁꯤꯡ ꯄꯥꯡꯊꯣꯛꯅꯔꯤ꯫ ꯂꯥꯏꯔꯤꯛꯇꯤ ꯃꯌꯨꯝ ꯍꯦꯛ ꯌꯧꯕꯒ ꯃꯍꯥꯛꯅ ꯇꯨꯃꯤꯟꯅ ꯃꯕꯨꯛꯇ ꯌꯦꯞꯁꯤꯟꯗꯨꯅ ꯄꯨꯔꯛꯈꯤꯕ ꯂꯥꯏꯔꯤꯛ ꯑꯍꯨꯝ ꯑꯗꯣ ꯃꯊꯪ ꯃꯊꯪ ꯀꯔꯤ ꯀꯔꯤ ꯂꯥꯏꯔꯤꯛ ꯃꯅꯨꯡꯗ ꯌꯥꯎꯔꯤꯕꯗꯨ ꯀꯔꯤ ꯀꯔꯤ ꯃꯌꯦꯛꯅꯣ, ꯀꯔꯤ ꯂꯥꯏꯔꯤꯛꯅꯣ ꯍꯥꯏꯗꯨꯅ ꯃꯍꯥꯛꯅ ꯌꯦꯡꯅꯅꯕꯒꯤꯗꯃꯛꯇ ꯃꯍꯥꯛꯀꯤ ꯀꯥꯗ ꯇꯨꯃꯤꯟꯅ ꯂꯥꯏꯔꯤꯛ ꯑꯗꯣ ꯐꯥꯛꯇꯣꯛꯄ ꯍꯧꯔꯛꯂꯤ꯫ ꯃꯇꯝ ꯑꯗꯨꯗ ꯂꯥꯏꯔꯤꯛ ꯑꯗꯨꯒꯤ ꯃꯅꯨꯡꯗ ꯌꯥꯎꯔꯝꯂꯤꯕꯁꯤꯡ ꯑꯁꯤ ꯃꯍꯥꯛꯅ ꯌꯥꯝꯅ ꯄꯥꯝꯖꯕ ꯑꯗꯨ ꯉꯥꯛꯇꯃꯛ ꯑꯣꯏꯔꯝꯈꯤ꯫ ꯃꯇꯝ ꯑꯗꯨꯗ ꯂꯥꯏꯔꯤꯛꯅ ꯈꯪꯂꯦ ꯃꯗꯨꯗꯤ ꯇꯔꯨꯅꯤ ꯍꯥꯏꯔꯤꯕ ꯃꯥꯏꯕꯤ ꯑꯁꯤ ꯑꯌꯥꯝꯕꯅ ꯕ꯭ꯂꯦꯛ ꯃꯦꯖꯤꯛ ꯇꯧꯕ ꯅꯨꯄꯤ ꯑꯃꯅꯤ ꯍꯥꯏꯕꯁꯤ꯫ ꯃꯇꯝ ꯑꯗꯨꯗ ꯂꯥꯏꯔꯤꯛꯅ ꯃꯍꯥꯛꯁꯨ ꯉꯁꯤꯗꯒꯤ ꯇꯔꯨꯅꯤꯅ ꯇꯧꯔꯝꯂꯤꯕ ꯊꯕꯛ ꯑꯗꯨ ꯃꯍꯥꯛꯁꯨ ꯇꯧꯔꯒꯦ, ꯑꯗꯨꯒ ꯃꯍꯥꯛꯄꯨ ꯅꯣꯛꯅꯔꯤꯕ ꯃꯤꯑꯣꯏꯁꯤꯡ ꯑꯁꯤꯗ ꯂꯃꯟ ꯈꯨꯝꯂꯒꯦ ꯍꯥꯏꯗꯨꯅ ꯈꯟꯈ꯭ꯔꯦ꯫ ꯂꯥꯏꯔꯤꯛꯅ ꯑꯗꯨꯝꯅ ꯁꯣꯏꯗꯅ ꯈꯜꯂꯛꯀꯅꯤ ꯍꯥꯏꯕꯁꯤ ꯇꯔꯨꯅꯤꯅ ꯈꯪꯂꯤ꯫ ꯃꯔꯝ ꯑꯗꯨꯅ ꯎꯄꯨ ꯑꯗꯨ ꯄꯥꯏꯕ ꯃꯇꯝꯗ ꯇꯔꯨꯅꯤꯅ ꯂꯥꯏꯔꯤꯛꯇ ꯄꯥꯏꯗꯅꯕꯒꯤꯗꯃꯛꯇ ꯌꯥꯝꯅ ꯀꯟꯅ ꯍꯥꯏꯈꯤꯕꯅꯤ꯫ ꯑꯗꯨꯗ ꯂꯥꯏꯔꯤꯛꯅ ꯇꯔꯨꯅꯤꯅ ꯑꯗꯨꯝꯅ ꯄꯥꯏꯗꯅꯕ ꯍꯥꯏꯔꯛꯄꯗꯨꯗ ꯃꯍꯥꯛꯁꯨ ꯆꯤꯡꯅꯃꯟꯈꯤꯕꯗꯒꯤ ꯃꯍꯥꯛꯅ ꯇꯨꯃꯤꯟꯅ ꯂꯥꯛꯇꯨꯅ ꯎꯄꯨ ꯑꯗꯨꯒꯤ ꯃꯅꯨꯡꯗ ꯌꯥꯎꯔꯤꯕꯗꯨ ꯀꯔꯤ ꯀꯔꯤꯅꯣ ꯍꯥꯏꯗꯨꯅ ꯃꯍꯥꯛꯅ ꯑꯇꯝꯅꯅ ꯂꯥꯛꯇꯨꯅ ꯌꯦꯡꯁꯤꯟꯈꯤꯕꯅꯤ꯫ ꯅꯠꯇ꯭ꯔꯕꯗꯤ ꯇꯔꯨꯅꯤ ꯁꯤꯈ꯭ꯔꯕꯁꯨ ꯂꯥꯏꯔꯤꯛꯅ ꯇꯔꯨꯅꯤꯒꯤ ꯃꯌꯨꯝꯗ ꯂꯥꯛꯀꯗꯕ ꯅꯠꯇꯦ꯫ ꯇꯔꯨꯅꯤꯒꯤ ꯃꯅꯥꯛꯇ ꯃꯍꯥꯛꯅ ꯇꯠꯇꯅ ꯂꯥꯛꯈꯤꯕ ꯑꯗꯨ ꯇꯔꯨꯅꯤꯗꯒꯤ ꯀꯥꯟꯅꯕ ꯈꯔ ꯂꯧꯅꯕ ꯑꯃꯗꯤ ꯂꯩꯋꯥ ꯃꯟꯇ꯭ꯔꯁꯤꯡ ꯂꯧꯅꯕꯒꯤꯗꯃꯛꯇ ꯊꯑꯣꯏꯅ ꯂꯥꯛꯈꯤꯕꯅꯤ꯫ ꯑꯗꯨꯕꯨ ꯃꯗꯨꯒꯤ ꯃꯔꯝꯗ ꯋꯥ ꯍꯦꯛ ꯍꯧꯗꯣꯛꯂꯨꯕꯒ ꯇꯔꯨꯅꯤꯅ ꯑꯇꯣꯞꯄ ꯋꯥꯐꯩ ꯑꯃꯗ ꯍꯦꯛꯇꯃꯛ ꯄꯨꯊꯣꯛꯈꯤꯕꯗꯒꯤ ꯃꯗꯣ ꯍꯧꯗꯣꯛꯈꯤꯗꯕꯅꯤ꯫ ꯃꯇꯧ ꯑꯁꯨꯝꯅ ꯂꯥꯏꯔꯤꯛ ꯃꯍꯥꯛꯅ ꯄꯥꯝꯖꯔꯤꯕ ꯊꯕꯛꯁꯤꯡ ꯑꯗꯨ ꯍꯧꯖꯤꯛꯇꯤ ꯂꯥꯏꯔꯤꯛ ꯑꯗꯨꯗ ꯂꯣꯏꯅꯃꯛ ꯆꯥꯎꯔꯕꯅꯤꯅ ꯊꯕꯛ ꯑꯗꯣ ꯍꯧꯔꯒꯦ ꯍꯥꯏꯗꯨꯅ ꯈꯟꯈ꯭ꯔꯦ꯫ ꯃꯁꯤꯒꯤ ꯃꯇꯨꯡ ꯂꯥꯏꯔꯤꯛꯅ ꯂꯥꯏꯔꯤꯛꯁꯤꯡꯗꯣ ꯃꯊꯪ ꯃꯊꯪ ꯑꯁꯨꯝ ꯌꯦꯡꯂꯛꯄꯗ ꯈꯔ ꯄꯥꯕ ꯑꯗꯨꯒ ꯈꯔꯁꯨ ꯄꯤꯛꯄ ꯂꯥꯏꯔꯤꯛ ꯑꯃ ꯌꯥꯎꯔꯤꯕꯗꯨ ꯃꯗꯨꯗ ꯃꯍꯥꯛꯅ ꯄꯥꯝꯖꯔꯤꯕꯁꯤꯡ ꯑꯗꯣ ꯂꯣꯏꯅꯃꯛ ꯌꯥꯎꯔꯤ꯫ ꯃꯗꯨꯗꯩꯗꯨꯗ ꯌꯥꯎꯔꯤꯕꯁꯤ ꯀꯅꯥꯒꯨꯝꯕ ꯃꯤꯑꯣꯏ ꯑꯃꯕꯨ ꯃꯍꯥꯛꯀꯤ ꯂꯩꯋꯥ ꯃꯟꯇ꯭ꯔꯅ ꯃꯤ ꯑꯗꯣ ꯃꯤꯀꯨꯞ ꯈꯔꯒꯤ ꯑꯣꯏꯅ ꯁꯤꯖꯤꯟꯅꯕ ꯌꯥꯒꯅꯤ ꯍꯥꯏꯕꯁꯤꯅꯤ꯫ ꯑꯗꯨꯒ ꯇꯧꯒꯗꯕꯗꯤ ꯃꯗꯨꯗꯩꯗꯨꯗ ꯃꯍꯥꯛꯅ ꯄꯥꯝꯖꯔꯤꯕ, ꯍꯥꯏꯕꯗꯤ ꯃꯤ ꯑꯗꯨꯕꯨ ꯃꯍꯥꯛꯅ ꯁꯥꯟꯅꯗꯨꯅ ꯁꯤꯖꯤꯟꯅꯗꯨꯅ ꯊꯝꯒꯗꯧꯔꯤꯕ ꯃꯤꯑꯣꯏ ꯑꯗꯨꯒꯤ ꯃꯁꯛꯇꯨ ꯅꯤꯡꯊꯤꯅ ꯌꯦꯛꯀꯗꯕꯅꯤ, ꯑꯗꯨꯒ ꯃꯍꯥꯛꯀꯤ ꯌꯦꯛ ꯁꯂꯥꯏ ꯃꯃꯤꯡ ꯃꯊꯥ ꯄꯨꯝꯅꯃꯛ ꯊꯥꯒꯗꯕꯅꯤ ꯍꯥꯏꯕ ꯋꯥꯐꯝ ꯊꯅꯝꯂꯤ꯫ ꯃꯗꯨ ꯄꯨꯝꯅꯃꯛꯇꯗꯤ ꯂꯥꯏꯔꯤꯛꯇꯗꯤ ꯌꯥꯝꯅ ꯂꯥꯏꯈ꯭ꯔꯕ ꯊꯕꯛꯅꯤ, ꯃꯔꯝꯗꯤ ꯃꯍꯥꯛ ꯃꯍꯧꯁꯥꯗꯒꯤ ꯍꯧꯅ ꯂꯥꯏ ꯌꯦꯛꯄ ꯌꯥꯝꯅ ꯍꯩꯔꯛꯈꯤꯕ ꯃꯔꯝꯅ꯫ ꯃꯁꯤꯗꯒꯤꯗꯤ ꯃꯍꯥꯛꯅ ꯉꯁꯤꯒꯤ ꯅꯨꯃꯤꯠ ꯑꯁꯤꯗ ꯑꯁꯤꯒꯨꯝꯂꯕ ꯊꯕꯛ ꯑꯁꯤꯃ ꯍꯥꯟꯅ ꯇꯧꯁꯤꯔꯥ ꯍꯥꯏꯗꯨꯅ ꯈꯟꯈꯤ꯫ ꯑꯗꯨꯕꯨ ꯂꯩꯋꯥ ꯃꯟꯇ꯭ꯔꯁꯤꯡ ꯑꯁꯤ ꯃꯄꯨꯡ ꯐꯥꯅ ꯍꯩꯇ꯭ꯔꯤꯉꯩꯗ ꯊꯕꯛ ꯑꯗꯨ ꯇꯧꯔꯨꯕꯗ ꯃꯍꯥꯛ ꯃꯥꯏ ꯄꯥꯛꯂꯣꯏ ꯍꯥꯏꯕꯁꯤ ꯃꯍꯥꯛꯅ ꯈꯪꯕꯗꯒꯤ ꯂꯩꯋꯥꯁꯤꯡ ꯑꯗꯨ ꯍꯥꯟꯅ ꯐꯥꯈꯤꯒꯦ ꯍꯥꯏꯗꯨꯅ ꯈꯜꯂꯤ꯫ ꯑꯁꯨꯝꯅ ꯇꯧꯗꯨꯅ ꯍꯥꯏꯔꯤꯕ ꯅꯨꯃꯤꯠ ꯑꯁꯤꯗꯒꯤ ꯂꯥꯏꯔꯤꯛ ꯃꯥꯒꯤ ꯀꯥꯗꯒꯤ ꯁꯨꯛꯍꯦꯟ ꯍꯦꯟꯗꯣꯛꯈꯤꯗ꯭ꯔꯤ꯫ ꯃꯍꯥꯛꯅ ꯃꯥꯒꯤ ꯀꯥꯗꯒꯤ ꯍꯦꯟꯗꯣꯛꯇꯕ ꯃꯈꯩ ꯂꯥꯏꯔꯤꯛ ꯑꯁꯨꯝ ꯄꯥꯗꯨꯅ ꯂꯩꯕꯗꯨꯗ ꯃꯍꯥꯛꯀꯤ ꯃꯃꯥ ꯁꯟꯖꯤꯇꯥꯗꯤ ꯃꯆꯥꯅꯨꯄꯤꯁꯦ ꯀꯩꯗꯧꯔꯕꯖꯥꯠꯅꯣ ꯍꯥꯏꯗꯨꯅ ꯈꯟꯖꯩ꯫ ꯑꯗꯨꯕꯨ ꯃꯆꯥꯅꯨꯄꯤꯅ ꯄꯥꯔꯤꯕ ꯂꯥꯏꯔꯤꯛ ꯑꯗꯨꯗꯤ ꯁꯟꯖꯤꯇꯥꯗꯤ ꯈꯪꯕ ꯅꯠꯇꯦ, ꯀꯔꯤ ꯂꯥꯏꯔꯤꯛꯅꯣ ꯍꯥꯏꯕꯗꯣ꯫ ꯃꯍꯥꯛꯅ ꯈꯪꯕ ꯍꯥꯏꯕꯕꯨ ꯃꯆꯥꯅꯨꯄꯤꯁꯦ ꯂꯥꯏꯔꯤꯛ ꯄꯥꯔꯤ ꯍꯥꯏꯕꯁꯤ ꯈꯛꯇꯅꯤ꯫ ꯑꯁꯨꯝꯅ ꯇꯧꯗꯨꯅ ꯆꯍꯤ ꯑꯃꯔꯣꯝ ꯍꯧꯖꯤꯟꯈ꯭ꯔꯦ꯫ ꯂꯥꯏꯔꯤꯛ ꯍꯧꯖꯤꯛꯇꯤ ꯂꯩꯋꯥ ꯃꯟꯇ꯭ꯔꯁꯤꯡ ꯑꯗꯨ ꯃꯄꯨꯡ ꯐꯥꯅ ꯅꯤꯡꯊꯤꯅ ꯂꯣꯏꯅꯃꯛ ꯈꯪꯂꯤ꯫ ꯍꯧꯖꯤꯛꯇꯤ ꯃꯍꯥꯛꯅ ꯄꯥꯈ꯭ꯔꯤꯕ ꯂꯥꯏꯔꯤꯛ ꯑꯗꯨꯒꯤ ꯄꯔꯤꯈ꯭ꯌꯥ ꯊꯥꯒꯗꯕ ꯃꯇꯝ ꯑꯗꯨ ꯈꯛꯇꯃꯛ ꯉꯥꯏꯔꯤ꯫ ꯃꯁꯤꯗꯒꯤꯗꯤ ꯂꯥꯏꯔꯤꯛ ꯉꯁꯤꯒꯤ ꯅꯨꯃꯤꯠ ꯑꯁꯤꯗ ꯑꯍꯥꯟꯕꯒꯤ ꯑꯣꯏꯅ ꯇꯥꯏꯇ꯭ꯔꯤ ꯍꯥꯏꯔꯤꯕ ꯅꯨꯄꯤ ꯑꯗꯨꯗ ꯍꯥꯟꯅ ꯄꯔꯤꯈ꯭ꯌꯥ ꯑꯗꯨ ꯊꯥꯔꯒꯦ ꯍꯥꯏꯅ ꯆꯞ ꯌꯨꯡꯅ ꯂꯦꯞꯈ꯭ꯔꯦ꯫ ꯃꯁꯤꯗꯒꯤꯗꯤ ꯃꯍꯥꯛꯅ ꯇꯥꯏꯇ꯭ꯔꯤꯒꯤ ꯁꯛꯇꯝ ꯌꯦꯛꯄ ꯍꯧꯔꯛꯈꯤ꯫ ꯑꯁꯨꯝꯅ ꯇꯧꯗꯨꯅ ꯂꯥꯏꯔꯤꯛꯅ ꯇꯥꯏꯇ꯭ꯔꯤꯒꯤ ꯐꯣꯇꯣ ꯑꯗꯨ ꯌꯥꯝꯅ ꯀꯟꯅ ꯌꯦꯛꯂꯕ ꯃꯇꯨꯡꯗ, ꯅꯨꯃꯤꯠ ꯑꯗꯨꯒꯤ ꯅꯨꯃꯤꯗꯥꯡ ꯋꯥꯏꯔꯝꯗ ꯃꯍꯥꯛꯅ ꯌꯦꯛꯂꯤꯕꯗꯨ ꯄꯨꯡꯂꯣꯏ ꯂꯣꯏꯁꯤꯟꯈ꯭ꯔꯦ꯫ ꯃꯁꯤꯗꯒꯤꯗꯤ ꯇꯥꯏꯇ꯭ꯔꯤ ꯆꯥꯛ ꯆꯥꯊꯣꯛꯂꯕ ꯃꯇꯨꯡꯗ ꯃꯍꯥꯛꯅ ꯇꯧꯒꯗꯧꯔꯤꯕ ꯊꯕꯛ ꯑꯗꯨ ꯃꯃꯥ ꯈꯪꯍꯟꯗꯅ ꯇꯧꯅꯅꯕꯒꯤꯗꯃꯛꯇ ꯄꯣꯠꯂꯝ ꯆꯩꯔꯝ ꯄꯨꯝꯅꯃꯛ ꯁꯦꯝꯕ ꯁꯥꯕ ꯂꯣꯏꯈ꯭ꯔꯦ꯫ ꯃꯁꯤꯒꯤ ꯃꯇꯨꯡ ꯂꯥꯏꯔꯤꯛꯀꯤ ꯃꯃꯥ ꯁꯟꯖꯤꯇꯥꯁꯨ ꯏꯃꯨꯡꯗ ꯇꯨꯝꯕ ꯆꯪꯈ꯭ꯔꯦ꯫ ꯑꯁꯨꯝꯅ ꯃꯃꯥꯅ ꯍꯦꯛ ꯇꯨꯝꯈꯤꯕꯒ ꯂꯥꯏꯔꯤꯛ ꯄꯨꯡ ꯌꯦꯡꯉꯤ꯫ ꯃꯇꯝ ꯑꯗꯨꯗ ꯅꯨꯃꯤꯗꯥꯡꯒꯤ ꯄꯨꯡ 10 ꯈꯔ ꯍꯦꯟꯗꯨꯅ ꯂꯩꯔꯝꯂꯤ꯫ ꯃꯇꯝ ꯑꯗꯨꯗ ꯂꯥꯏꯔꯤꯛꯅ ꯃꯍꯥꯛꯀꯤ ꯀꯥꯗꯨ ꯊꯣꯡ ꯆꯦꯠ ꯆꯦꯠ ꯂꯣꯟꯁꯤꯟꯗꯨꯅ ꯇꯥꯏꯇ꯭ꯔꯤꯒꯤ ꯐꯣꯇꯣ ꯑꯗꯨꯗ ꯃꯨꯟꯅ ꯌꯦꯡꯂꯒ ꯅꯣꯛꯐꯦꯠ ꯇꯧꯔꯤ꯫ ꯑꯗꯨꯒ ꯃꯍꯥꯛꯅ ꯍꯥꯟꯅꯅ ꯊꯧꯔꯥꯡ ꯇꯧꯗꯨꯅ ꯊꯝꯂꯕ ꯁꯤꯟꯗꯨꯔ ꯑꯃꯗꯤ ꯃꯩꯇꯥꯟ ꯇꯛꯈꯥꯏꯔꯕ ꯑꯗꯨ ꯃꯍꯥꯛꯅ ꯁꯦꯝ ꯁꯥꯗꯨꯅ ꯄꯥꯇ꯭ꯔ ꯑꯃꯃꯝꯗ ꯍꯥꯞꯂꯒ ꯊꯝꯂꯤ꯫ ꯑꯗꯨꯒ ꯇꯥꯏꯇ꯭ꯔꯤꯒꯤ ꯐꯣꯇꯣ ꯑꯗꯨ ꯃꯍꯥꯛꯅ, ꯍꯥꯏꯕꯗꯤ ꯂꯥꯏꯔꯤꯛꯅ ꯌꯦꯛꯂꯤꯕ ꯁꯛꯇꯝ ꯑꯗꯨ ꯐꯖꯅ ꯅꯤꯡꯊꯤꯅ ꯑꯄꯥꯛꯄ ꯂꯩꯃꯥꯏ ꯑꯗꯨꯗ ꯊꯝꯂꯒ, ꯍꯥꯏꯔꯤꯕ ꯃꯍꯥꯛꯅ ꯌꯦꯛꯂꯤꯕ ꯑꯗꯨꯒꯤ ꯃꯇꯥꯏ ꯃꯇꯥꯏ ꯆꯤꯊꯦꯛ ꯃꯔꯤ ꯑꯗꯨꯗ ꯃꯆꯤꯟ ꯇꯨꯝꯕ ꯁꯥꯏ ꯇꯤꯡꯈꯪ ꯃꯔꯤ ꯌꯨꯡꯗꯨꯅ ꯃꯗꯨꯕꯨ ꯂꯦꯡꯗꯅꯕꯒꯤꯗꯃꯛꯇ ꯐꯥꯔꯒ ꯊꯝꯈ꯭ꯔꯦ꯫ ꯃꯗꯨꯒꯤ ꯃꯇꯨꯡꯗ ꯂꯥꯏꯔꯤꯛꯅ ꯃꯍꯥꯛꯅ ꯆꯤꯟꯐꯥ ꯄꯨꯔꯤꯕ ꯂꯥꯏꯔꯣꯟ ꯑꯗꯣ ꯁꯣꯜꯂ ꯁꯣꯜꯂꯒ ꯍꯧꯖꯤꯛ ꯃꯍꯥꯛꯀꯤ ꯃꯃꯥꯡꯗ ꯂꯩꯔꯤꯕ ꯇꯥꯏꯇ꯭ꯔꯤꯒꯤ ꯑꯌꯦꯛꯄ ꯁꯛꯇꯝ ꯑꯗꯨꯗ ꯃꯍꯥꯛꯅ ꯃꯨꯟꯅ ꯃꯨꯟꯅ ꯌꯦꯡꯂꯒ ꯃꯅꯥꯛ ꯑꯗꯨꯗ ꯂꯩꯔꯤꯕ ꯌꯦꯇꯨꯝ ꯑꯗꯨꯅ ꯇꯥꯏꯇ꯭ꯔꯤꯒꯤ ꯑꯌꯦꯛꯄ ꯁꯛꯇꯝ ꯑꯗꯨꯒꯤ ꯃꯈꯖꯥꯏꯗ ꯈꯣꯔꯣ ꯈꯣꯔꯣ ꯈꯣꯠꯂꯤ꯫ ꯑꯁꯨꯝꯅ ꯈꯣꯔꯣ ꯈꯣꯔꯣ ꯈꯣꯠꯂꯛꯄ ꯑꯗꯨꯗ ꯑꯁꯣꯝꯗ ꯀꯝꯗꯧꯔꯤ ꯇꯥꯏꯇ꯭ꯔꯤ? ꯃꯍꯥꯛꯀꯤ ꯃꯈꯖꯥꯏꯗ ꯀꯔꯤꯅꯣ ꯈꯪꯗꯕ ꯃꯆꯤꯟ ꯇꯨꯝꯕ ꯑꯃꯅ ꯈꯣꯠꯂꯛꯂꯦ꯫ "ꯑꯩ ꯌꯥꯝꯅ ꯅꯥꯔꯦ, ꯏ ꯊꯣꯛꯄ꯭ꯔꯥ ꯌꯦꯡꯉꯨ, ꯏ ꯊꯣꯛꯄ꯭ꯔꯥ ꯌꯦꯡꯉꯨ" ꯍꯥꯏꯗꯨꯅ ꯏꯃꯨꯡ ꯑꯗꯨꯗ ꯂꯩꯔꯤꯕ ꯃꯤꯑꯣꯏ ꯈꯨꯗꯤꯡꯃꯛꯇ ꯃꯍꯥꯛꯅ ꯀꯣꯏꯂꯥꯎ ꯂꯥꯎꯗꯨꯅ ꯌꯦꯡꯍꯜꯂꯤ꯫ ꯃꯇꯝ ꯑꯗꯨꯗ ꯇ꯭ꯔꯥꯏꯇꯤꯅ ꯂꯥꯎꯕꯗꯨ ꯇꯥꯔꯕꯗ ꯏꯃꯨꯡ ꯑꯗꯨꯒꯤ ꯃꯤꯑꯣꯏ ꯄꯨꯝꯅꯃꯛ ꯆꯦꯟꯁꯤꯜꯂꯛꯇꯨꯅ, "ꯀꯔꯤ ꯇꯧꯔꯕꯒꯦ ꯅꯪꯕꯨ?" ꯍꯥꯏꯗꯨꯅ ꯍꯪꯂꯤ꯫ ꯃꯇꯝ ꯑꯗꯨꯗ ꯇꯥꯏꯇ꯭ꯔꯤꯅ, "ꯑꯩꯒꯤ ꯃꯥꯏꯗ ꯀꯔꯤ ꯇꯧꯕꯒꯦ ꯌꯦꯡꯉꯨ, ꯃꯆꯤꯟ ꯇꯨꯝꯕ ꯄꯣꯠ ꯑꯃꯅ ꯈꯣꯠꯂꯦ, ꯏ ꯊꯣꯛꯄ꯭ꯔꯥ ꯌꯦꯡꯉꯨ" ꯍꯥꯏꯗꯨꯅ ꯀꯣꯏꯂꯥꯎ ꯂꯥꯎꯔꯤ꯫ ꯑꯗꯨꯕꯨ ꯇꯥꯏꯇ꯭ꯔꯤꯒꯤ ꯃꯅꯥꯛꯇ ꯂꯩꯔꯤꯕꯁꯤꯡ ꯑꯗꯨꯅ, "ꯅꯍꯥꯛꯀꯤ ꯅꯃꯥꯏꯗꯗꯤ ꯀꯔꯤꯁꯨ ꯊꯣꯏꯗꯣꯛꯄ ꯇꯧꯗꯦ, ꯀꯗꯥꯏꯗꯒꯤꯅꯣ ꯅꯪꯅ ꯍꯥꯏꯔꯤꯕꯗꯨꯕꯨ ꯀꯔꯤꯅꯣ?" ꯍꯥꯏꯗꯨꯅ ꯃꯌꯥꯝꯅ ꯍꯪꯂꯛꯄꯗ ꯇꯥꯏꯇ꯭ꯔꯤ ꯊꯥꯖꯗ꯭ꯔꯗꯨꯅ ꯃꯤꯡꯁꯦꯜ ꯑꯃꯒꯤ ꯃꯅꯥꯛꯇ ꯆꯦꯟꯁꯤꯜꯂꯛꯇꯨꯅ ꯌꯦꯡꯂꯨꯏ꯫ ꯃꯇꯝ ꯑꯗꯨꯗ ꯃꯍꯥꯛꯀꯤ ꯃꯃꯥꯏ ꯑꯗꯣ ꯃꯍꯨꯠ ꯃꯍꯨꯠ ꯍꯣꯗꯨꯅ ꯏ ꯃꯌꯥꯝ ꯑꯃ ꯊꯣꯛꯄ ꯍꯧꯔꯛꯂꯤ꯫ ꯑꯗꯨꯃ ꯇꯧꯔꯛꯄꯗ ꯇꯥꯏꯇ꯭ꯔꯤꯗꯤ ꯀꯤꯃꯟꯈꯤꯕꯅ, "ꯀꯔꯤꯅꯣ ꯇꯧꯔꯤꯕꯁꯤꯕꯣ?" ꯍꯥꯏꯗꯨꯅ ꯃꯍꯥꯛꯇꯤ ꯀꯟꯅ ꯀꯟꯅ ꯂꯥꯎꯗꯨꯅ ꯀꯞꯂꯛꯂꯤ꯫ ꯁꯣꯝꯗꯅ ꯀꯝꯗꯧꯔꯤ? ꯂꯩꯔꯤꯛ ꯃꯍꯥꯛꯀꯤ ꯂꯩꯃꯥꯏꯗ ꯊꯝꯂꯤꯕ ꯇꯥꯏꯇ꯭ꯔꯤꯒꯤ ꯁꯛꯇꯝ ꯑꯗꯨꯒꯤ ꯃꯥꯏꯊꯣꯡꯗ ꯈꯣꯠꯄ ꯑꯗꯣ ꯂꯦꯞꯂꯒ ꯃꯍꯥꯛꯀꯤ ꯃꯃꯤꯠ ꯑꯗꯨꯗ ꯃꯍꯥꯛꯅ ꯄꯥꯏꯔꯤꯕ ꯌꯦꯇꯨꯝ ꯃꯥꯜꯂꯕ ꯄꯇꯨꯝ ꯑꯗꯨꯅ, ꯇꯤꯡꯈꯪ ꯑꯗꯨꯅ ꯆꯛ ꯆꯛ ꯊꯤꯟꯗꯠꯂꯛꯄꯗ ꯇꯥꯏꯇ꯭ꯔꯤ ꯃꯃꯤꯠ ꯑꯗꯨꯗ ꯀꯔꯤꯒꯨꯝꯕ ꯑꯃ ꯊꯤꯜꯂꯦ ꯍꯥꯏꯗꯨꯅ ꯃꯃꯤꯠ ꯑꯗꯣ ꯀꯟꯅ ꯄꯥꯏꯁꯤꯟꯗꯨꯅ ꯈꯥꯡꯂꯤ꯫ ꯑꯗꯨꯒꯗꯤ ꯈꯪꯍꯧꯗꯅ ꯃꯃꯤꯠꯇꯒꯤ ꯏꯁꯨ ꯇꯥꯔꯛꯂꯤ꯫ ꯇꯧꯔꯛꯂꯤꯕ ꯃꯑꯣꯡ ꯑꯁꯤꯗ ꯃꯌꯥꯝ ꯄꯨꯝꯅꯃꯛ ꯄꯥꯈꯠꯅꯈꯤ꯫ ꯁꯣꯝꯗꯅ ꯂꯩꯔꯤꯛꯅ, "ꯇꯁ, ꯀꯝꯗꯧꯏ? ꯈꯪꯉꯕ꯭ꯔꯥ? ꯅꯣꯏ ꯈꯪꯒꯅꯤꯗꯅ?" ꯑꯁꯨꯝꯅ ꯍꯥꯏꯔꯒ ꯂꯩꯔꯤꯛꯅ ꯃꯅꯥꯛꯇ ꯂꯩꯔꯤꯕ ꯐꯠꯇꯕ ꯏꯁꯤꯡ ꯑꯃꯗꯤ ꯐꯠꯇꯕ ꯄꯣꯠꯂꯝ ꯆꯩꯔꯝ ꯃꯌꯥꯝ ꯑꯃ ꯌꯥꯟꯁꯤꯟꯗꯨꯅ ꯁꯦꯝꯈ꯭ꯔꯕ ꯃꯍꯤ ꯑꯗꯣ ꯇꯥꯏꯇ꯭ꯔꯤꯒꯤ ꯑꯌꯦꯛꯄ ꯁꯛꯇꯝ ꯑꯗꯨꯗ ꯃꯍꯥꯛꯅ ꯇꯞꯅ ꯇꯞꯅ ꯍꯩꯖꯤꯜꯂꯛꯏ꯫ ꯑꯗꯨꯃ ꯇꯧꯔꯛꯄꯗ ꯇꯥꯏꯇ꯭ꯔꯤꯗꯤ ꯃꯃꯥꯏ ꯑꯗꯣ "ꯍꯥꯒꯠꯆꯔꯤ, ꯍꯥꯒꯠꯆꯔꯤ" ꯍꯥꯏꯗꯨꯅ ꯀꯣꯏꯂꯥꯎ ꯂꯥꯎꯔꯤ, ꯑꯗꯨꯒ "ꯊꯨꯞꯁꯨ ꯊꯨꯞꯄꯦ" ꯍꯥꯏꯗꯨꯅ ꯀꯣꯏꯂꯥꯎ ꯂꯥꯎꯔꯤ꯫ ꯑꯁꯨꯝꯅ ꯇꯥꯏꯇ꯭ꯔꯤꯗꯣ ꯂꯥꯎꯕ ꯌꯥꯕ ꯂꯥꯎꯔꯝꯂꯒ ꯑꯗꯨꯃꯛ ꯋꯥꯈꯜ ꯇꯥꯈꯤꯗ꯭ꯔꯤ꯫ ꯃꯁꯤꯗꯒꯤꯗꯤ ꯂꯩꯔꯤꯛꯅ, "ꯐꯔꯦ, ꯃꯁꯤ ꯑꯣꯏꯔꯕꯗꯤ ꯃꯁꯤꯗꯒꯤꯗꯤ ꯀꯨꯝꯍꯩ ꯅꯨꯡꯉꯥꯏꯔꯅꯤ" ꯑꯁꯨꯝꯅ ꯍꯥꯏꯔꯝꯂꯒ ꯂꯩꯔꯤꯛ ꯃꯍꯥꯛꯅ ꯇꯧꯔꯤꯕ ꯑꯗꯨ ꯁꯠ ꯁꯠ ꯂꯣꯏꯁꯤꯟꯈ꯭ꯔꯦ꯫ ꯑꯗꯨꯗꯨꯒ ꯃꯍꯥꯛꯅ ꯄꯣꯠꯂꯝꯁꯤꯡꯗꯨ ꯃꯐꯝ ꯆꯥꯅ ꯆꯥꯅ ꯊꯝꯈ꯭ꯔꯕ ꯃꯇꯨꯡꯗ ꯃꯍꯥꯛ ꯅꯤꯡꯉꯥꯏꯗꯅ ꯑꯗꯨꯃꯛ ꯇꯨꯝꯈꯤ꯫ ꯁꯣꯝꯗꯅ ꯀꯝꯗꯧꯔꯤ? ꯇꯥꯏꯇ꯭ꯔꯤꯗꯣ ꯃꯍꯥꯛ ꯇꯞꯅ ꯋꯥꯈꯜ ꯂꯥꯛꯂꯤ꯫ ꯃꯍꯥꯛꯅ ꯋꯥꯈꯜ ꯂꯥꯛꯂꯤꯕꯁꯤ ꯅꯣꯡꯉꯥꯜꯂꯝꯗꯥꯏꯒꯤ ꯄꯨꯡ 4ꯃꯨꯛ ꯇꯥꯔꯕꯅꯤ꯫ ꯃꯇꯝ ꯑꯗꯨꯗ ꯇꯥꯏꯇ꯭ꯔꯤꯅ, "ꯑꯩ ꯀꯩꯗꯧꯈ꯭ꯔꯒꯦ? ꯑꯩꯒꯤ ꯃꯥꯏꯁꯦ ꯀꯩꯅꯣꯝꯃ ꯇꯧꯔꯤ, ꯌꯥꯝꯅ ꯁꯥꯒꯠꯂꯦ, ꯌꯥꯝꯅꯁꯨ ꯊꯨꯞꯄꯦ" ꯍꯥꯏꯗꯨꯅ ꯑꯗꯨꯃꯛ ꯂꯥꯎꯗꯨꯅ ꯂꯩꯔꯤ꯫ ꯃꯇꯝ ꯑꯗꯨꯗ ꯇꯥꯏꯇ꯭ꯔꯤꯒꯤ ꯃꯄꯥꯍꯣꯏ ꯃꯕꯨꯡꯍꯣꯏꯅ ꯍꯣꯁꯄꯤꯇꯥꯜꯗ ꯆꯠꯂꯒ ꯌꯦꯡꯊꯣꯛꯂꯨꯁꯤ ꯍꯥꯏꯗꯨꯅ ꯇꯥꯏꯇ꯭ꯔꯤꯕꯨ ꯅꯣꯡꯉꯥꯜꯂꯝꯗꯥꯏ ꯑꯗꯨꯗ ꯍꯣꯁꯄꯤꯇꯥꯜꯗ ꯄꯨꯔꯛꯂꯤ꯫ ꯃꯇꯝ ꯑꯗꯨꯗ ꯇꯥꯏꯇ꯭ꯔꯤ ꯃꯍꯥꯛꯀꯤ ꯃꯃꯥꯏ ꯑꯗꯣ ꯁꯥꯒꯠꯂꯤ, ꯊꯨꯞꯄꯤ ꯍꯥꯏꯕꯁꯤ ꯈꯛꯇꯅꯤ ꯃꯍꯥꯛꯅ ꯍꯥꯏꯔꯤꯕ꯫ ꯑꯗꯨꯕꯨ ꯉꯁꯥꯏ ꯋꯥꯏ ꯍꯥꯏꯔꯝꯂꯕꯁꯨ ꯍꯧꯖꯤꯛꯇꯤ ꯃꯍꯥꯛꯀꯤ ꯃꯃꯥꯏ ꯑꯗꯣ ꯍꯥꯒꯠꯆꯕꯅ ꯀꯔꯤꯅꯣꯃ ꯇꯧꯔꯦ ꯍꯥꯏꯗꯨꯅ ꯄꯪꯈꯣꯠꯇ ꯈꯣꯠꯇꯠꯄ ꯍꯧꯔꯛꯂꯤ꯫ ꯑꯁꯨꯝꯅ ꯄꯪꯈꯣꯠꯇ ꯈꯣꯠꯇꯠꯂꯛꯄ ꯑꯗꯨꯅ ꯃꯔꯝ ꯑꯣꯏꯔꯒ ꯇꯥꯏꯇ꯭ꯔꯤꯒꯤ ꯃꯃꯥꯏ ꯑꯗꯣ ꯈꯣꯠꯃꯟꯗꯨꯅ ꯏ ꯐꯥꯎꯕ ꯊꯣꯛꯂꯕꯅꯤ꯫ ꯑꯗꯨ ꯐꯥꯎꯕ ꯇꯥꯏꯇ꯭ꯔꯤꯗꯤ ꯄꯦꯟꯗꯦ ꯍꯥꯏꯗꯨꯅ ꯑꯉꯥꯎꯕꯤꯒꯨꯝ ꯄꯪꯈꯣꯠꯇ ꯈꯣꯠꯂꯤ꯫ ꯃꯇꯝ ꯑꯗꯨꯗ ꯂꯩꯔꯤꯕ ꯗꯣꯛꯇꯔꯁꯤꯡ ꯑꯗꯨꯅ ꯃꯍꯥꯛꯄꯨ ꯐꯅꯅꯕꯒꯤꯗꯃꯛꯇ ꯌꯥꯝꯅ ꯀꯟꯅ ꯍꯤꯗꯥꯛ ꯂꯥꯡꯊꯛ ꯀꯥꯞꯇꯨꯅ ꯍꯣꯠꯅꯔꯤ꯫ ꯑꯗꯨꯐꯥꯎꯕꯨ ꯐꯕ ꯁꯨꯡꯉꯝ ꯉꯝꯂꯝꯗꯦ꯫ ꯃꯃꯥꯏꯗꯒꯤ ꯃꯉꯛ ꯁꯝ ꯌꯥꯎꯁꯤꯜꯂꯛꯇꯨꯅ ꯃꯍꯥꯛ ꯍꯧꯖꯤꯛꯃꯛ ꯈꯣꯠꯃꯟꯗꯅ ꯃꯃꯥꯏ ꯑꯗꯣ ꯄꯨꯔꯥ ꯃꯑꯣꯡ ꯑꯃ ꯇꯧꯔꯤ꯫ ꯃꯁꯤꯗꯒꯤꯗꯤ ꯗꯣꯛꯇꯔꯅ ꯃꯍꯥꯛꯄꯨ ꯇꯨꯝꯊꯅꯕꯒꯤꯗꯃꯛꯇ ꯍꯤꯗꯥꯛ ꯑꯃ ꯀꯥꯞꯇꯨꯅ ꯇꯥꯏꯇ꯭ꯔꯤ ꯇꯨꯝꯊꯍꯟꯈ꯭ꯔꯦ꯫ ꯃꯁꯤꯗꯒꯤꯗꯤ ꯈꯣꯠꯄꯁꯨ ꯈꯔ ꯐꯔꯤ꯫ ꯑꯁꯨꯝꯅ ꯇꯧꯗꯨꯅ ꯃꯇꯝ ꯑꯗꯨ ꯍꯧꯈ꯭ꯔꯦ꯫ ꯑꯌꯨꯛꯀꯤ ꯄꯨꯡ 11ꯃꯨꯛ ꯇꯥꯔꯛꯄ ꯑꯗꯨꯋꯥꯏꯗ ꯇꯥꯏꯇ꯭ꯔꯤ ꯃꯍꯥꯛ ꯒ꯭ꯌꯥꯟ ꯂꯥꯛꯈꯤ꯫ ꯃꯍꯥꯛꯅ ꯒ꯭ꯌꯥꯟ ꯂꯥꯛꯄ ꯃꯇꯝꯗ ꯃꯃꯥꯏ ꯑꯗꯣ ꯌꯥꯝꯅꯁꯨ ꯅꯥꯈꯤ, ꯑꯗꯨꯒ ꯊꯨꯞꯁꯨ ꯌꯥꯝꯅ ꯊꯨꯞꯈꯤ꯫ ꯀꯔꯤ ꯇꯧꯔꯕꯖꯥꯠꯅꯣ ꯍꯥꯏꯗꯨꯅ ꯃꯍꯥꯛꯅ ꯃꯃꯥꯏꯗ ꯄꯥꯏꯔꯒ ꯌꯦꯡꯂꯨꯕꯗ, ꯌꯥꯝꯂꯕ ꯐꯤ ꯃꯌꯥꯝ ꯑꯃꯅ ꯌꯦꯠꯁꯤꯟꯗꯨꯅ ꯃꯅꯥꯇꯣꯟ ꯑꯃꯗꯤ ꯆꯤꯝꯕꯥꯜ ꯈꯛꯇꯃꯛ ꯍꯣꯍꯟꯗꯨꯅ ꯊꯅꯝꯂꯤ꯫ ꯃꯇꯝ ꯑꯗꯨꯗ ꯇꯥꯏꯇ꯭ꯔꯤꯅ, "ꯑꯩ ꯀꯔꯤ ꯇꯧꯔꯕꯒꯦ? ꯑꯩꯒꯤ ꯃꯥꯏꯗ ꯑꯁꯨꯝꯅ ꯌꯦꯠꯁꯤꯜꯂꯤꯕꯁꯤ ꯀꯔꯤꯒꯤꯅꯣ?" ꯍꯥꯏꯗꯨꯅ ꯀꯣꯏꯂꯥꯎ ꯂꯥꯎꯗꯨꯅ ꯍꯪꯉꯛꯂꯤ꯫ ꯃꯇꯝ ꯑꯗꯨꯗ ꯇꯥꯏꯇ꯭ꯔꯤꯒꯤ ꯃꯃꯥꯅ, "ꯏꯕꯦꯝꯃ, ꯅꯪꯕꯨ ꯑꯃꯨꯛꯇ ꯇꯞꯊꯧꯅꯦ ꯅꯪꯕꯨ꯫ ꯅꯍꯥꯛ ꯍꯧꯖꯤꯛ ꯑꯔꯨꯕ ꯐꯤꯕꯝ ꯑꯃꯗ ꯂꯩꯔꯤꯕꯅꯤ꯫ ꯅꯍꯥꯛꯀꯤ ꯃꯥꯏꯊꯣꯡꯁꯦ ꯅꯪ ꯅꯁꯥ ꯅꯇꯣꯝꯇ ꯄꯪꯈꯣꯠꯇ ꯈꯣꯠꯇꯠꯆꯔꯛꯈꯤꯕꯗꯒꯤ ꯌꯥꯝꯅ ꯌꯦꯡꯕꯗ ꯍꯪꯒꯣꯏꯔꯕ ꯁꯛꯇꯝ ꯑꯃꯗ ꯑꯣꯏꯈ꯭ꯔꯦ꯫ ꯎꯟꯁꯥ ꯄꯨꯝꯅꯃꯛ ꯅꯍꯥꯛꯅ ꯈꯣꯠꯇꯠꯄꯗꯒꯤ ꯂꯣꯏꯅꯃꯛ ꯍꯨꯕꯥꯠꯇꯨꯅ ꯌꯥꯝꯅ ꯊꯤꯅ ꯁꯣꯛꯂꯕꯅꯤ꯫ ꯃꯔꯝ ꯑꯗꯨꯅ ꯗꯣꯛꯇꯔꯅꯅꯦ, ꯗ꯭ꯔꯦꯁꯤꯡ ꯇꯧꯔꯕ ꯃꯇꯨꯡꯗ ꯃꯁꯤꯒꯤ ꯕꯦꯟꯗꯦꯖ ꯑꯁꯦ ꯌꯦꯠꯂꯝꯂꯤꯕꯅꯤ" ꯍꯥꯏꯗꯨꯅ ꯈꯨꯝꯃꯤ꯫ ꯃꯇꯝ ꯑꯗꯨꯗ ꯇꯥꯏꯇ꯭ꯔꯤꯅ, "ꯀꯔꯤꯅꯣ ꯍꯥꯏꯔꯤꯕꯁꯤꯕꯣ? ꯑꯩꯗꯤ ꯉꯔꯥꯡ ꯌꯥꯝꯅ ꯀꯟꯅ ꯍꯥꯒꯠꯆꯈꯤꯕꯒꯤ ꯈꯣꯠꯄꯅꯤ, ꯀꯌꯥꯝ ꯊꯤꯅ ꯁꯣꯛꯈ꯭ꯔꯕꯒꯦ?" ꯍꯥꯏꯗꯨꯅ ꯃꯇꯣꯝꯇ ꯀꯞꯂꯛꯂꯤ꯫ ꯑꯗꯨꯝꯅ ꯂꯩꯔꯤꯉꯩ ꯃꯇꯝ ꯑꯗꯨꯗ ꯇꯥꯏꯇ꯭ꯔꯤꯒꯤ ꯃꯃꯥꯟꯅꯕꯤ ꯁꯟꯖꯨ ꯑꯃꯗꯤ ꯃꯈꯣꯏꯒꯤ ꯃꯃꯥꯟꯅꯕꯤ ꯈꯔ ꯂꯥꯛꯂꯤ꯫ ꯑꯗꯨꯗꯨꯒ "ꯀꯃꯥꯏꯅ ꯇꯧꯔꯒꯦ, ꯈꯔ ꯐꯔꯕ꯭ꯔꯣ?" ꯍꯥꯏꯗꯨꯅ ꯍꯪꯉꯛꯂꯤ꯫ ꯃꯇꯝ ꯑꯗꯨꯗ ꯇꯥꯏꯇ꯭ꯔꯤꯅ, "ꯈꯔ ꯐꯕꯗꯤ ꯂꯥꯏꯔꯗꯅ ꯕꯦꯟꯗꯦꯖ ꯌꯦꯠꯂꯒ ꯊꯝꯂꯝꯂꯤꯕꯁꯤꯅꯤ" ꯍꯥꯏꯗꯨꯅ ꯈꯨꯝꯂꯤ꯫ ꯃꯇꯝ ꯑꯗꯨꯗ ꯁꯟꯖꯨꯅ, "ꯗꯣꯛꯇꯔꯅ ꯀꯔꯤ ꯍꯥꯏꯔꯤꯒꯦ? ꯐꯔꯔꯣꯏ ꯍꯥꯏꯕ꯭ꯔꯣ? ꯀꯃꯥꯏꯅ ꯇꯧꯏ ꯍꯥꯏꯅꯣ?" ꯍꯥꯏꯗꯨꯅ ꯍꯪꯂꯛꯄꯗ ꯇꯥꯏꯇ꯭ꯔꯤꯅ, "ꯑꯗꯨꯗꯤ ꯑꯩꯁꯨ ꯈꯪꯗꯦ꯫ ꯑꯩꯉꯣꯟꯗ ꯍꯟꯗꯛ ꯇꯧꯔꯛꯂꯤꯕꯁꯦ ꯀꯔꯤꯅꯣ ꯈꯪꯗꯦ꯫ ꯉꯔꯥꯡ ꯑꯍꯤꯡꯗꯣ ꯑꯩꯒꯤ ꯏꯁꯥꯗ ꯀꯔꯤꯅꯣ ꯈꯪꯗꯕ ꯆꯩꯅꯥꯈꯣꯜ ꯀꯌꯥ ꯑꯃ ꯐꯪꯈꯤ꯫ ꯃꯥꯏꯁꯤꯗ ꯌꯦꯇꯨꯝꯅ ꯈꯣꯔꯣ ꯈꯣꯔꯣ ꯈꯣꯠꯇꯨꯅ ꯆꯤꯡꯈꯥꯏꯕꯒꯤ ꯆꯩꯅꯥ ꯑꯩꯅ ꯐꯪꯈꯤꯕꯅꯤ꯫ ꯑꯗꯨꯒ ꯃꯤꯠꯁꯤꯗꯁꯨ ꯌꯦꯇꯨꯝꯅ ꯊꯤꯟꯖꯤꯜꯂꯛꯄꯒꯤ ꯃꯑꯣꯡꯗ ꯌꯥꯝꯅ ꯅꯥꯈꯤꯕꯅꯤ꯫ ꯑꯗꯨꯒꯤ ꯃꯇꯨꯡꯗ ꯑꯩꯒꯤ ꯃꯥꯏ ꯑꯁꯦ ꯍꯥꯒꯠꯖꯃꯟꯈꯤꯕꯅ ꯄꯪꯈꯣꯠꯇ ꯈꯣꯠꯄꯗꯒꯤ ꯍꯧꯖꯤꯛꯇꯤ ꯎꯟꯁꯥ ꯄꯨꯝꯅꯃꯛ ꯁꯦꯠꯇꯣꯛꯈꯤꯗꯨꯅ ꯍꯧꯖꯤꯛ ꯕꯦꯟꯗꯦꯖ ꯌꯦꯠꯂꯒ ꯂꯩꯔꯤꯕꯁꯤꯅꯤ" ꯍꯥꯏꯗꯨꯅ ꯇꯝꯂꯤ꯫ ꯋꯥꯐꯝ ꯑꯗꯨ ꯇꯥꯕꯗ ꯁꯟꯖꯨꯅ, "ꯀꯔꯤꯅꯣ ꯍꯥꯏꯔꯤꯕꯗꯨꯕꯣ? ꯃꯤꯅꯒ ꯅꯉꯣꯟꯗ ꯂꯥꯏ ꯇꯤꯟꯒ ꯊꯥꯖꯤꯜꯂꯛꯇꯅ ꯄꯣꯠꯁꯦꯝꯒ ꯇꯧꯔꯛꯂꯕ ꯖꯥꯠꯂꯣ?" ꯍꯥꯏꯗꯨꯅ ꯍꯪꯉꯤ꯫ ꯃꯇꯝ ꯑꯗꯨꯗ ꯇꯥꯏꯇ꯭ꯔꯤꯅ, "ꯀꯗꯥꯏꯗꯒꯤ ꯋꯥꯅꯣꯍꯦ? ꯍꯧꯖꯤꯛꯄꯨ ꯚꯨꯠ ꯄ꯭ꯔꯦꯠ ꯀꯥꯏꯅ ꯑꯣꯏꯔꯣꯏ ꯄꯥꯔꯣꯏꯗꯕ, ꯑꯩꯉꯣꯟꯗ ꯀꯔꯤꯒꯨꯝꯕ ꯃꯍꯤꯛ ꯑꯃ ꯁꯣꯏꯗꯅ ꯂꯩꯔꯝꯂꯒꯅꯤ꯫ ꯑꯗꯨꯅꯅꯤ꯫" ꯑꯁꯨꯝꯅ ꯍꯥꯏꯅꯔꯤꯉꯩ ꯗꯣꯛꯇꯔ ꯂꯥꯛꯇꯨꯅ ꯇꯥꯏꯇ꯭ꯔꯤꯗ, "ꯅꯪ ꯈꯔ ꯐꯔꯕ꯭ꯔꯣ? ꯀꯃꯥꯏ ꯀꯃꯥꯏ ꯇꯧꯔꯦ?" ꯍꯥꯏꯗꯨꯅ ꯍꯪꯉꯛꯂꯤ꯫ ꯃꯇꯝ ꯑꯗꯨꯗ ꯇꯥꯏꯇ꯭ꯔꯤꯅ, "ꯑꯩꯉꯣꯟꯗ ꯊꯣꯛꯂꯤꯕꯁꯤꯕꯨ ꯀꯔꯤꯅꯣ? ꯃꯁꯤ ꯀꯔꯝꯕ ꯃꯍꯤꯛꯅ ꯑꯣꯏꯍꯟꯒꯗꯧꯔꯤꯕꯅꯣ?" ꯍꯥꯏꯗꯨꯅ ꯍꯪꯉꯤ꯫ ꯃꯇꯝ ꯑꯗꯨꯗ ꯗꯣꯛꯇꯔꯅ, "ꯃꯗꯨꯒꯤ ꯆꯞ ꯆꯥꯕꯗꯤ ꯑꯩꯈꯣꯏ ꯍꯥꯏꯕ ꯉꯝꯗ꯭ꯔꯤ, ꯑꯗꯨꯕꯨ ꯅꯪꯒꯤ ꯃꯥꯏꯗ ꯌꯦꯠꯁꯤꯜꯂꯤꯕꯁꯦ ꯌꯥꯝꯅ ꯀꯟꯅ ꯍꯥꯒꯠꯆꯔꯛꯄ ꯑꯃꯗꯤ ꯌꯥꯝꯅ ꯀꯟꯅ ꯊꯨꯞꯄ ꯇꯧꯔꯛꯀꯅꯤ, ꯑꯗꯨꯕꯨ ꯅꯍꯥꯛꯅ ꯃꯗꯣ ꯐꯥꯖꯤꯟꯗꯨꯅ ꯊꯝꯒꯗꯕꯅꯤ꯫ ꯁꯦ, ꯃꯁꯤꯒꯤ ꯒꯨꯂꯤꯁꯤꯡꯁꯤ ꯆꯥꯔꯣ, ꯑꯗꯨꯒ ꯐꯔꯛꯄ꯭ꯔꯥ ꯌꯦꯡꯁꯤ꯫ ꯍꯞꯇꯥ ꯑꯃ ꯂꯩꯔꯒ ꯆꯦꯛ ꯂꯥꯛꯑꯣ, ꯍꯞꯇꯥ ꯑꯗꯨꯒꯤ ꯃꯅꯨꯡꯗ ꯁꯣꯏꯗꯅ ꯃꯔꯥꯏꯅ ꯐꯖꯒꯅꯤꯗ" ꯍꯥꯏꯗꯨꯅ ꯗꯣꯛꯇꯔ ꯑꯗꯨꯅ ꯅꯨꯃꯤꯠ ꯑꯗꯨꯃꯛꯇꯗ ꯇꯥꯏꯇ꯭ꯔꯤꯕꯨ ꯗꯤꯁꯆꯥꯔꯖ ꯇꯧꯔꯛꯈꯤ꯫ ꯃꯁꯤꯒꯤ ꯃꯇꯨꯡ ꯇꯥꯏꯇ꯭ꯔꯤ, ꯁꯟꯖꯨ ꯑꯃꯗꯤ ꯃꯈꯣꯏ ꯃꯃꯥꯟꯅꯕꯤꯁꯤꯡ ꯑꯗꯨꯒ ꯂꯣꯏꯅꯅ ꯌꯨꯝꯂꯣꯝꯗ ꯄꯨꯟꯅ ꯍꯟꯃꯤꯟꯅꯔꯛꯂꯤ꯫ ꯃꯇꯝ ꯑꯗꯨꯗ ꯇꯥꯏꯇ꯭ꯔꯤꯅ ꯁꯟꯖꯨꯗ, "ꯁꯟꯖꯨ, ꯑꯩ ꯑꯃꯨꯛ ꯂꯩꯍꯧꯔꯒꯦ꯫ ꯅꯈꯣꯏꯅ ꯇꯣꯏꯅ ꯇꯣꯏꯅ ꯂꯥꯛꯄꯁꯦ ꯑꯩ ꯌꯥꯝꯅ ꯅꯨꯡꯉꯥꯏ꯫ ꯑꯗꯣ ꯅꯈꯣꯏ ꯇꯣꯏ ꯇꯣꯏ ꯂꯥꯛꯎꯀꯣ" ꯍꯥꯏꯗꯨꯅ ꯁꯟꯖꯨꯗ ꯍꯥꯏꯔꯤ꯫ ꯁꯟꯖꯨꯁꯨ "ꯍꯣꯏ, ꯂꯥꯛꯀꯦ" ꯍꯥꯏꯔꯝꯂꯒ ꯆꯠꯈ꯭ꯔꯦ ꯃꯃꯥꯟꯅꯕꯤꯁꯤꯡ ꯑꯗꯨꯒ ꯂꯣꯏꯅꯅ꯫ ꯃꯗꯨꯒꯤ ꯃꯇꯨꯡ ꯁꯟꯖꯨ ꯃꯌꯨꯝ ꯌꯧꯔꯛꯂꯕꯗ ꯇꯥꯏꯇ꯭ꯔꯤꯅ ꯍꯧꯖꯤꯛ ꯑꯣꯏꯔꯛꯂꯤꯕ ꯃꯑꯣꯡ ꯑꯁꯤ ꯀꯔꯤ ꯀꯝꯗꯧꯅ ꯑꯣꯏꯔꯤꯕꯖꯥꯠꯅꯣ, ꯃꯉꯣꯟꯗ ꯀꯔꯤ ꯂꯥꯏꯅꯥꯕꯨ ꯂꯩꯔꯕꯖꯥꯠꯅꯣ ꯍꯥꯏꯗꯨꯅ ꯋꯥꯈꯜ ꯃꯑꯣꯟ ꯃꯑꯣꯟ ꯈꯜꯂꯤ꯫ ꯑꯁꯨꯝꯅ ꯇꯧꯗꯨꯅ ꯋꯥꯈꯜ ꯃꯑꯣꯟ ꯃꯑꯣꯟ ꯈꯟꯅ ꯁꯨꯝ ꯂꯥꯛꯄꯅ ꯃꯌꯨꯝ ꯌꯧꯁꯤꯜꯂꯛꯂꯤ꯫ ꯃꯍꯥꯛꯅ ꯃꯌꯨꯝ ꯌꯧꯁꯤꯜꯂꯛꯄ ꯃꯇꯝꯗ ꯀꯅꯥꯒꯨꯝꯕ ꯅꯨꯄꯤ ꯑꯃ ꯐꯤꯗꯨꯛ ꯈꯨꯝꯂꯒ, ꯍꯥꯏꯕꯗꯤ ꯑꯃꯨꯕ ꯉꯥꯛꯇ ꯁꯦꯠꯂꯒ ꯃꯀꯣꯛ ꯈꯨꯝꯖꯤꯜꯂꯒ ꯒꯝ ꯒꯝ ꯆꯠꯈ꯭ꯔꯤꯕꯗꯨ ꯁꯟꯖꯨꯅ ꯍꯥꯏꯐꯦꯠ ꯎꯍꯧꯏ꯫ ꯃꯗꯨ ꯎꯕꯗ ꯁꯟꯖꯨꯅ, "ꯀꯅꯥꯅꯣꯅꯦ ꯚꯨꯠ ꯄ꯭ꯔꯦꯠ ꯇꯝꯅ ꯂꯥꯏ ꯁꯥꯟꯅꯕ ꯃꯤꯗꯧꯅ ꯆꯠꯈ꯭ꯔꯤꯕꯁꯤꯅ?" ꯑꯁꯨꯝꯅ ꯈꯜꯂꯒ ꯁꯟꯖꯨ ꯏꯃꯨꯡꯂꯣꯝꯗ ꯆꯪꯉꯛꯏ꯫ ꯃꯍꯥꯛꯅ ꯏꯃꯨꯡꯂꯣꯝꯗ ꯆꯪꯉꯛꯄ ꯃꯇꯝꯗ ꯁꯟꯖꯨꯅ ꯃꯃꯥꯗ, "ꯑꯩꯈꯣꯏꯒꯤ ꯌꯨꯝꯗ ꯀꯅꯥ ꯀꯅꯥ ꯂꯥꯛꯂꯝꯕꯒꯦ?" ꯍꯥꯏꯗꯨꯅ ꯍꯪꯉꯤ꯫ ꯑꯗꯨꯕꯨ ꯁꯟꯖꯨꯒꯤ ꯃꯃꯥꯅ, "ꯀꯅꯥꯁꯨ ꯂꯥꯛꯂꯝꯗꯦ" ꯍꯥꯏꯗꯨꯅ ꯈꯨꯝꯂꯤ꯫ ꯃꯗꯨꯒꯤ ꯃꯇꯨꯡ ꯁꯟꯖꯨꯁꯨ ꯊꯣꯏꯅ ꯍꯦꯟꯅ ꯈꯟꯖꯤꯜꯂꯨꯗ꯭ꯔꯦ, ꯇꯨꯃꯤꯟꯅ ꯑꯃꯨꯛ ꯂꯩꯔꯤ꯫ ꯃꯇꯝꯗꯤ ꯑꯁꯨꯝ ꯍꯧꯈꯤꯕꯅ ꯅꯨꯃꯤꯗꯥꯡꯒꯤ ꯃꯇꯝ ꯑꯣꯏꯁꯤꯜꯂꯛꯈꯤ꯫ ꯅꯨꯃꯤꯗꯥꯡ ꯑꯗꯨꯗ ꯂꯩꯔꯤꯛ ꯉꯔꯥꯡ ꯇꯧꯈꯤꯕ ꯑꯗꯨꯒ ꯆꯞ ꯃꯥꯟꯅꯅ ꯁꯟꯖꯨꯗꯁꯨ ꯇꯧꯒꯦ ꯍꯥꯏꯗꯨꯅ ꯆꯞ ꯌꯨꯡꯅ ꯈꯜꯈ꯭ꯔꯦ꯫ ꯑꯗꯨꯕꯨ ꯃꯍꯥꯛꯇꯤ ꯁꯟꯖꯨꯒꯤ ꯁꯛꯇꯝ ꯌꯦꯛꯍꯧꯗ꯭ꯔꯦ꯫ ꯃꯁꯤꯗꯒꯤꯗꯤ ꯂꯩꯔꯤꯛꯅ, "ꯃꯥꯒꯤ ꯁꯛꯇꯝ ꯌꯦꯛꯇꯨꯅ ꯑꯃꯨꯛ ꯇꯧꯔꯨꯔꯕꯗꯤ ꯇꯥꯏꯇ꯭ꯔꯤꯗ ꯇꯧꯔꯤꯕꯗꯨꯒ ꯆꯞ ꯃꯥꯟꯅꯩ ꯍꯥꯏꯗꯨꯅ ꯃꯣꯏꯅ ꯁꯣꯏꯗꯅ ꯈꯪꯅꯔꯛꯂꯒꯅꯤ꯫ ꯑꯗꯨꯅ ꯃꯍꯥꯛ ꯑꯀꯤ ꯑꯈꯪꯕ ꯑꯣꯏꯅ ꯅꯪꯍꯜꯂꯒꯦ꯫ ꯈꯔ ꯂꯩꯔꯒ ꯃꯥꯕꯨꯁꯨ ꯑꯩꯅ ꯁꯣꯏꯗꯅ ꯇꯧꯒꯅꯤ꯫" ꯑꯁꯨꯝꯅ ꯂꯩꯔꯤꯛ ꯋꯥꯈꯜ ꯈꯜꯂꯕ ꯃꯇꯨꯡꯗ ꯁꯟꯖꯨꯒꯤ ꯌꯨꯝꯗ ꯀꯔꯤꯒꯨꯝꯕ ꯈꯔ ꯇꯧꯔꯒꯦ ꯈꯜꯂꯗꯨꯅ ꯃꯍꯥꯛ ꯄꯣꯠꯂꯝ ꯆꯩꯔꯝ ꯈꯔ ꯂꯥꯡꯕ ꯍꯧꯈ꯭ꯔꯦ꯫ ꯃꯍꯥꯛꯅ ꯍꯥꯟꯅ ꯊꯧꯔꯥꯡ ꯇꯧꯗꯨꯅ ꯂꯩꯁꯤꯟꯗꯨꯅ ꯊꯝꯂꯤꯕ ꯀꯣꯠ ꯆꯐꯨ ꯃꯆꯥ ꯑꯄꯤꯛꯄ ꯑꯃ ꯃꯍꯥꯛꯅ ꯆꯥꯛꯈꯨꯝꯂꯣꯝꯗ ꯄꯨꯔꯛꯂꯤ꯫ ꯃꯇꯝꯁꯤ ꯃꯃꯥꯁꯨ ꯇꯨꯝꯈ꯭ꯔꯕ ꯃꯇꯝꯅꯤ꯫ ꯅꯨꯃꯤꯗꯥꯡꯒꯤ ꯄꯨꯡ 11ꯃꯨꯛ ꯇꯥꯔꯕꯅꯤ꯫ ꯃꯇꯝ ꯑꯗꯨꯗ ꯂꯩꯔꯤꯛꯅ ꯆꯥꯛꯈꯨꯝꯗ ꯆꯪꯁꯤꯜꯂꯛꯂꯒ ꯆꯦꯡꯐꯨꯗꯒꯤ ꯆꯦꯡ ꯈꯔ ꯂꯧꯊꯣꯔꯛꯂꯒ ꯍꯧꯖꯤꯛ ꯃꯍꯥꯛꯅ ꯄꯨꯔꯛꯂꯤꯕ ꯂꯩꯕꯥꯛꯀꯤ ꯆꯐꯨ ꯑꯗꯨꯗ ꯈꯔ ꯍꯥꯞꯄꯤ꯫ ꯑꯗꯨꯒ ꯃꯆꯨ ꯈꯔꯁꯨ ꯍꯥꯞꯂꯤ꯫ ꯑꯗꯨꯒꯤ ꯃꯇꯨꯡꯗ ꯊꯨꯝ ꯍꯥꯞꯂꯤ꯫ ꯃꯗꯨꯒꯤ ꯃꯇꯨꯡꯗ ꯏꯁꯤꯡ ꯈꯔ ꯑꯃꯨꯛ ꯍꯩꯖꯤꯜꯂꯤ꯫ ꯑꯗꯨꯒ ꯆꯥꯛꯈꯨꯝꯗꯒꯤ ꯃꯩꯇꯥꯟꯒꯤ ꯎꯠ ꯈꯔ ꯂꯧꯔꯕ ꯃꯇꯨꯡꯗ ꯅꯣꯏꯁꯤꯟꯗꯨꯅ ꯍꯥꯞꯆꯤꯟꯈ꯭ꯔꯦ꯫ ꯑꯁꯨꯝꯅ ꯊꯧꯔꯥꯡ ꯄꯨꯝꯅꯃꯛ ꯂꯣꯏꯔꯒ ꯃꯍꯥꯛ ꯃꯥꯒꯤ ꯀꯥꯗ ꯑꯃꯨꯛ ꯄꯨꯗꯨꯅ ꯂꯥꯛꯂꯤ꯫ ꯑꯗꯨꯗꯨꯒ ꯍꯩꯅꯧ ꯃꯅꯥ ꯑꯗꯣ ꯄꯔꯦꯡ ꯁꯥꯅ ꯂꯦꯡꯂꯕ ꯃꯇꯨꯡꯗ ꯆꯐꯨ ꯑꯗꯨꯒꯤ ꯃꯉꯛꯁꯝꯗ ꯄꯩꯌꯥꯗꯣ ꯀ꯭ꯔꯛ ꯀ꯭ꯔꯛ ꯂꯥꯎꯗꯨꯅ ꯄꯨꯟꯁꯤꯜꯂꯤ꯫ ꯃꯗꯨꯒꯤ ꯃꯇꯨꯡꯗ ꯆꯐꯨ ꯑꯗꯨꯒꯤ ꯃꯃꯥꯏꯗꯣ ꯂꯥ ꯂꯥꯇꯣꯟ ꯑꯃꯅ ꯑꯃꯨꯛ ꯈꯨꯝꯖꯤꯜꯂꯒ ꯆꯐꯨ ꯑꯗꯨꯗ ꯀꯣꯏꯁꯤꯟꯗꯨꯅ ꯀ꯭ꯔꯛ ꯀ꯭ꯔꯛ ꯂꯥꯛꯇꯨꯅ ꯄꯩꯌꯥ ꯑꯗꯣ ꯀꯤꯁꯤꯟꯗꯨꯅ ꯊꯝꯂꯤ꯫ ꯍꯥꯏꯔꯤꯕ ꯄꯣꯠꯂꯝ ꯆꯩꯔꯝꯁꯤꯡ ꯑꯗꯨ ꯍꯥꯞꯄ ꯂꯣꯏꯔꯕ ꯃꯇꯨꯡꯗ ꯅꯤꯡꯊꯤꯅ ꯊꯝꯂꯕ ꯃꯇꯨꯡ ꯃꯍꯥꯛꯅ ꯂꯩꯃꯥꯏ ꯑꯗꯨꯗ ꯂꯥꯏꯌꯦꯛ ꯑꯃ ꯌꯦꯛꯄ ꯍꯧꯔꯛꯂꯤ꯫ ꯑꯁꯨꯝꯅ ꯉꯧꯔꯣꯛ ꯉꯧꯕ ꯃꯣꯏꯗꯥ ꯑꯗꯨꯅ ꯂꯥꯏꯌꯦꯛ ꯈꯔ ꯌꯦꯛꯂꯕ ꯃꯇꯨꯡꯗ, ꯃꯣꯏꯗꯥ ꯑꯗꯨꯅ ꯌꯦꯛꯄ ꯂꯣꯏꯔꯕ ꯃꯇꯨꯡꯗ ꯃꯅꯨꯡꯗꯅ ꯁꯤꯟꯗꯨꯔꯅ ꯑꯃꯨꯛ ꯂꯥꯏꯌꯦꯛ ꯑꯃꯃꯨꯛ ꯌꯦꯛꯈ꯭ꯔꯦ꯫ ꯑꯁꯨꯝꯅ ꯌꯦꯛꯂꯤꯕꯗꯨ ꯍꯦꯛ ꯌꯦꯡꯕꯗ ꯍꯤꯡꯆꯥꯕ ꯑꯃꯒꯤ ꯃꯀꯣꯛ ꯃꯥꯜꯂꯤ꯫ ꯁꯔꯨ ꯁꯔꯥꯡ ꯑꯃꯒꯤ ꯃꯆꯤ ꯄꯥꯟꯁꯤꯜꯂꯕ ꯁꯛꯇꯝꯅꯤ꯫ ꯃꯗꯨ ꯌꯦꯛꯄ ꯂꯣꯏꯔꯕ ꯃꯇꯨꯡꯗ ꯂꯥꯏꯔꯤꯛ ꯃꯨꯔꯨꯝ ꯃꯨꯔꯨꯝ ꯂꯩꯋꯥ ꯈꯔ ꯁꯣꯟꯗꯨꯅ ꯃꯍꯥꯛ ꯂꯥ ꯑꯃꯒꯤ ꯃꯊꯛꯇ ꯐꯝꯂꯛꯂꯤ, ꯑꯗꯨꯒ ꯂꯩꯋꯥ ꯃꯊꯪ ꯃꯊꯪ ꯁꯣꯟꯕ ꯍꯧꯔꯛꯂꯤ꯫ ꯑꯗꯨꯝꯅ ꯃꯍꯥꯛꯅ ꯂꯩꯋꯥ ꯃꯊꯪ ꯃꯊꯪ ꯁꯣꯟꯕ ꯍꯦꯛ ꯍꯧꯔꯛꯄꯒ, ꯑꯁꯣꯝꯗꯅ ꯀꯝꯗꯧꯔꯤ, ꯁꯟꯖꯨꯗꯨ ꯌꯥꯝꯅ ꯅꯨꯡꯉꯥꯏꯅ ꯇꯨꯝꯗꯨꯅ ꯂꯩꯔꯤꯉꯩ ꯃꯇꯝ ꯑꯗꯨꯗ ꯃꯍꯥꯛꯀꯤ ꯃꯅꯥꯀꯣꯡꯗ ꯀꯔꯤꯅꯣ ꯈꯪꯗꯕ ꯂꯤꯡ ꯂꯤꯡ ꯂꯥꯎꯕ ꯀꯔꯤꯅꯣꯃ ꯇꯧꯕ ꯍꯧꯔꯛꯂꯤ꯫ ꯑꯗꯨꯝꯅ ꯃꯅꯥꯀꯣꯡ ꯑꯗꯨꯗ ꯃꯔꯦꯡ ꯃꯔꯦꯡ ꯆꯠꯂꯛꯄꯗꯨꯗ ꯁꯟꯖꯨꯅ ꯃꯈꯨꯠꯅ ꯀꯔꯤꯅꯣ ꯍꯥꯏꯗꯨꯅ ꯇꯨꯝꯂꯤ ꯁꯥꯔꯤ ꯅꯥꯟꯗꯨꯅ ꯌꯦꯡꯂꯨꯏ꯫ ꯃꯇꯝ ꯑꯗꯨꯗ ꯂꯩꯀꯥꯏꯒꯤ ꯂꯩꯔꯤꯕ ꯍꯨꯏꯁꯤꯡ ꯑꯗꯣ ꯂꯥꯡꯅ ꯂꯥꯡꯅ ꯈꯣꯡꯕ ꯍꯧꯔꯛꯂꯤ꯫ ꯑꯗꯨꯒ ꯁꯥꯡꯅ ꯁꯥꯡꯅ ꯆꯤꯡꯗꯨꯅ ꯈꯣꯡꯕꯁꯨ ꯍꯧꯔꯛꯂꯤ꯫ ꯑꯗꯨꯝꯅ ꯇꯧꯔꯛꯄ ꯑꯗꯨꯗ ꯁꯟꯖꯨꯗꯣ ꯃꯤꯀꯞ ꯊꯣꯔꯛꯂꯤ꯫ ꯑꯗꯨꯒ ꯃꯅꯥꯀꯣꯡꯗ ꯃꯔꯦꯡ ꯃꯔꯦꯡ ꯆꯠꯂꯤꯕꯗꯨ ꯀꯔꯤꯅꯣ ꯍꯥꯏꯗꯨꯅ ꯍꯟꯅ ꯍꯟꯅ ꯂꯧꯊꯣꯛꯅꯕ ꯍꯣꯠꯅꯔꯤ꯫ ꯃꯥꯗꯨꯅꯁꯨ ꯌꯦꯡꯂꯤ꯫ ꯑꯗꯨꯕꯨ ꯃꯍꯥꯛꯅ ꯃꯥꯕ ꯃꯇꯝꯗꯗꯤ ꯀꯔꯤꯃꯠꯇ ꯇꯧꯗꯦ꯫ ꯑꯗꯨꯒꯗꯤ ꯃꯅꯥꯀꯣꯡ ꯑꯗꯨꯗ ꯇꯤꯜ ꯑꯃ ꯆꯪꯂꯛꯄꯒꯨꯝ ꯃꯔꯦꯡ ꯃꯔꯦꯡ ꯑꯁꯨꯝ ꯆꯪꯉꯛꯂꯤ꯫ ꯑꯗꯨꯝꯅ ꯇꯧꯔꯛꯄ ꯑꯗꯨꯗ ꯁꯟꯖꯨꯅ "ꯑꯩꯒꯤ ꯅꯥꯀꯣꯡꯗ ꯀꯩꯅꯣꯝꯃ ꯆꯪꯉꯦ, ꯀꯩꯅꯣꯝꯃ ꯆꯪꯉꯦ" ꯍꯥꯏꯗꯨꯅ ꯃꯁꯥ ꯃꯇꯣꯝꯇ ꯐ꯭ꯔꯪ ꯐ꯭ꯔꯪ ꯆꯣꯡꯗꯨꯅ ꯃꯈꯨꯠꯅ ꯀꯣꯊꯣꯛꯅꯕ ꯍꯣꯠꯅꯔꯤ꯫ ꯑꯗꯨꯝꯅ ꯁꯟꯖꯨꯅ ꯀꯣꯏꯂꯥꯎ ꯂꯥꯎꯔꯛꯄꯗꯨꯗ ꯁꯟꯖꯨꯒꯤ ꯃꯃꯥꯍꯣꯏ ꯑꯃꯗꯤ ꯃꯕꯨꯡꯁꯤꯡ ꯃꯄꯥꯍꯣꯏ ꯆꯦꯟꯁꯤꯜꯂꯛꯂꯤ꯫ ꯃꯇꯝ ꯑꯗꯨꯗ ꯁꯟꯖꯨꯅ "ꯑꯩꯒꯤ ꯅꯥꯀꯣꯡꯗ ꯀꯔꯤꯅꯣꯝꯃ ꯆꯪꯉꯦ, ꯀꯩꯅꯣꯝꯃ ꯆꯪꯉꯦ" ꯍꯥꯏꯗꯨꯅ ꯀꯣꯏꯂꯥꯎ ꯂꯥꯎꯕ ꯑꯗꯨꯗ ꯃꯃꯥꯍꯣꯏ ꯃꯄꯥꯍꯣꯏꯅ "ꯀꯗꯥꯏꯅꯣꯅꯦ?" ꯍꯥꯏꯗꯨꯅ ꯇꯣꯔꯆ ꯂꯥꯏꯠ ꯀꯥꯞꯇꯨꯅ ꯃꯅꯥꯀꯣꯡ ꯑꯗꯨꯕꯨ ꯌꯦꯡꯂꯤ꯫ ꯑꯗꯨꯕꯨ ꯃꯅꯥꯀꯣꯡ ꯑꯗꯨꯗꯗꯤ ꯀꯔꯤꯁꯨ ꯌꯥꯎꯕ ꯎꯗꯦ꯫ "ꯀꯔꯤꯁꯨ ꯂꯩꯇꯦꯅꯦ ꯏꯕꯦꯝꯃ" ꯍꯥꯏꯔꯨꯕꯗ ꯁꯟꯖꯨꯗꯣ ꯃꯅꯥꯀꯣꯡ ꯑꯗꯨꯗ ꯑꯁꯨꯝ ꯆꯪꯈꯤꯕꯅ "ꯀꯣꯛ ꯌꯧꯈ꯭ꯔꯦ, ꯑꯩꯒꯤ ꯀꯣꯛꯁꯦ ꯆꯤꯛ ꯆꯤꯛ ꯂꯥꯎꯔꯦ, ꯀꯩꯅꯣꯝꯃ ꯇꯧꯔꯦ, ꯀꯩꯅꯣꯝꯃ ꯇꯧꯔꯦ" ꯍꯥꯏꯗꯨꯅ ꯀꯣꯏꯂꯥꯎ ꯂꯥꯎꯔꯒ ꯃꯀꯣꯛ ꯑꯗꯣ ꯃꯁꯥ ꯃꯇꯣꯝꯇ ꯃꯈꯨꯠꯅ ꯇꯣꯛ ꯇꯣꯛ ꯊꯥꯖꯤꯟꯖꯔꯤ꯫ ꯈꯨꯇꯨꯝ ꯇꯥꯁꯜꯂꯒ ꯃꯀꯣꯛ ꯑꯗꯨꯗ ꯄꯣꯞ ꯄꯣꯞ ꯐꯨꯖꯤꯟꯖꯔꯤ꯫ ꯃꯌꯥꯝꯅ "ꯀꯩꯗꯧꯔꯕꯒꯦ ꯏꯕꯦꯝꯃ ꯅꯪꯕꯨ?" ꯍꯥꯏꯗꯨꯅ ꯄꯥꯈꯠꯅꯔꯗꯨꯅ ꯃꯍꯥꯛꯀꯤ ꯃꯈꯨꯠ ꯑꯗꯣ ꯐꯥꯖꯤꯜꯂꯤ꯫ ꯇꯥꯟꯖꯥ ꯑꯗꯨꯗ ꯁꯟꯖꯨꯒꯤ ꯅꯥꯇꯣꯟꯗꯒꯤ ꯏ ꯇꯥꯔꯛꯂꯤ꯫ ꯃꯁꯤꯗꯒꯤꯗꯤ ꯃꯌꯥꯝ ꯃꯑꯣꯡ ꯑꯃꯅꯤ ꯁꯤꯔꯤ, ꯍꯣꯁꯄꯤꯇꯥꯜꯗ ꯆꯠꯁꯤ, ꯇꯤꯟ ꯆꯪꯉꯝꯂꯒꯅꯤ" ꯍꯥꯏꯗꯨꯅ ꯃꯌꯥꯝ ꯍꯧ ꯍꯧ ꯇꯧꯗꯨꯅ ꯁꯟꯖꯨꯕꯨ ꯍꯣꯁꯄꯤꯇꯥꯜꯗ ꯄꯨꯅꯅꯕ ꯍꯣꯠꯅꯔꯛꯂꯤ꯫ ꯃꯇꯝ ꯑꯗꯨꯗ ꯁꯟꯖꯨꯗꯣ ꯃꯍꯥꯛ ꯇꯨꯃꯤꯟꯅ ꯂꯩꯈ꯭ꯔꯦ꯫ ꯍꯣꯏꯁꯨ ꯍꯥꯏꯗꯦ, ꯃꯥꯏꯁꯨ ꯍꯥꯏꯗꯦ꯫ ꯑꯉꯥꯡꯁꯦ ꯃꯑꯣꯡ ꯑꯃ ꯇꯧꯈ꯭ꯔꯦ ꯍꯥꯏꯗꯨꯅ ꯃꯌꯥꯝ ꯄꯥꯈꯠꯅꯔꯗꯨꯅ ꯈꯨꯗꯛꯇ ꯒꯥꯔꯤ ꯑꯃ ꯇꯣꯡꯗꯨꯅ ꯃꯈꯣꯏ ꯏꯃꯨꯡ ꯃꯅꯨꯡ ꯄꯨꯟꯅ ꯍꯣꯁꯄꯤꯇꯥꯜꯗ ꯂꯥꯛꯈꯤ꯫ ꯑꯁꯨꯝꯅ ꯍꯣꯁꯄꯤꯇꯥꯜ ꯌꯧꯔꯕꯗ ꯗꯣꯛꯇꯔꯅ ꯅꯥꯀꯣꯡ ꯑꯗꯨꯗ ꯀꯔꯤ ꯀꯔꯤ ꯂꯩꯕꯒꯦ ꯍꯥꯏꯗꯨꯅ ꯌꯦꯡꯈꯤ, ꯑꯗꯨꯕꯨ ꯀꯔꯤꯁꯨ ꯂꯩꯕꯗꯤ ꯎꯈꯤꯗꯦ꯫ ꯑꯗꯨꯒ ꯃꯀꯣꯛ ꯑꯗꯨꯁꯨ CT scan ꯑꯃꯗꯤ MRI ꯂꯧꯗꯨꯅ ꯌꯦꯡꯕ ꯌꯥꯕ ꯌꯦꯡꯈꯤ, ꯑꯗꯨꯕꯨ ꯃꯀꯣꯛ ꯑꯗꯨꯒꯤ ꯃꯅꯨꯡꯗ ꯀꯔꯤꯁꯨ ꯂꯩꯕꯗꯤ ꯎꯈꯤꯗꯦ꯫ ꯃꯇꯝ ꯑꯗꯨꯗ ꯗꯣꯛꯇꯔꯅꯁꯨ ꯀꯔꯤꯁꯨ ꯂꯩꯇꯦ ꯍꯥꯏꯗꯨꯅ ꯈꯨꯝꯈꯤ꯫ ꯃꯇꯝ ꯑꯗꯨꯗ ꯁꯟꯖꯨ ꯑꯃꯨꯛꯀꯁꯨ ꯃꯀꯣꯛꯀꯤ ꯃꯅꯨꯡꯗ ꯀꯩꯅꯣꯝꯃ ꯃꯔꯦꯡ ꯃꯔꯦꯡ ꯆꯠꯂꯦ ꯍꯥꯏꯗꯨꯅ ꯀꯣꯏꯂꯥꯎ ꯂꯥꯎꯔꯤ꯫ ꯑꯗꯨꯒ ꯅꯥꯀꯣꯡ ꯃꯅꯨꯡꯗꯁꯨ ꯀꯩꯅꯣꯝꯃ ꯆꯪꯂꯝꯕꯗꯣ ꯊꯣꯛꯈ꯭ꯔꯦ ꯍꯥꯏꯗꯨꯅ ꯑꯃꯨꯛ ꯀꯣꯏꯂꯥꯎ ꯂꯥꯎꯕ ꯍꯧꯔꯛꯂꯤ꯫ ꯃꯌꯥꯝꯅ ꯀꯔꯤ ꯊꯣꯛꯈꯤꯕꯅꯣ ꯍꯥꯏꯗꯨꯅ ꯌꯦꯡꯉꯤ, ꯑꯗꯨꯕꯨ ꯀꯔꯤ ꯑꯃꯠꯇꯗꯤ ꯂꯩꯕ ꯎꯗꯦ꯫ ꯇꯧꯔꯤꯕ ꯑꯁꯤꯗ ꯗꯣꯛꯇꯔꯁꯤꯡ ꯑꯃꯗꯤ ꯁꯟꯖꯨꯒꯤ ꯃꯃꯥ ꯃꯄꯥ ꯍꯣꯏ ꯀꯩꯅꯣꯅꯦ ꯍꯥꯏꯗꯨꯅ ꯉꯛꯄ ꯄꯣꯛꯂꯕꯅꯤ꯫ ꯃꯈꯣꯏꯅ ꯃꯁꯛ ꯎꯗꯕ ꯇꯤꯜ ꯀꯥꯡꯒ ꯂꯩꯔꯕ ꯖꯥꯠꯂꯥ ꯍꯥꯏꯗꯨꯅ꯫ ꯃꯁꯤꯗꯒꯤꯗꯤ ꯁꯟꯖꯨꯗꯣ ꯂꯥꯎꯕ ꯌꯥꯕ ꯂꯥꯎꯔꯝꯂꯒ ꯇꯨꯃꯤꯟꯅ ꯐꯊ꯭ꯔꯥꯛ ꯐꯊ꯭ꯔꯥꯛ ꯇꯥꯗꯨꯅ ꯑꯃꯨꯛ ꯇꯨꯝꯈ꯭ꯔꯦ꯫ ꯇꯧꯔꯛꯂꯤꯕ ꯃꯑꯣꯡ ꯑꯁꯤꯗ ꯀꯩꯅꯣ ꯁꯤꯗꯤ ꯃꯑꯣꯡ ꯑꯃꯅꯤ, ꯃꯍꯥꯛꯀꯤꯁꯤꯕꯨ ꯉꯥꯎꯔꯤ ꯐꯩꯔꯤ ꯇꯧꯕ ꯍꯧꯔꯛꯂꯤꯕ꯭ꯔꯥ, ꯅꯠꯇ꯭ꯔꯒꯅ ꯀꯣꯛꯇ ꯀꯔꯤꯒꯨꯝꯕ ꯁꯣꯛꯈꯤꯕꯗꯒꯤ ꯇꯧꯔꯛꯂꯤꯕ꯭ꯔꯥ ꯍꯥꯏꯗꯨꯅ ꯌꯥꯝꯅ ꯀꯟꯅ ꯊꯤꯒꯠꯈꯤ꯫ ꯑꯗꯨꯕꯨ ꯊꯤꯒꯠꯂꯤꯕꯗꯣ ꯀꯔꯤꯁꯨ ꯈꯪꯕ ꯉꯝꯂꯝꯗꯦ꯫ ꯃꯃꯩꯊꯪꯗ ꯗꯣꯛꯇꯔꯅ ꯍꯤꯗꯥꯛ ꯂꯥꯡꯊꯛ ꯈꯔ ꯏꯔꯛꯂꯕ ꯃꯇꯨꯡꯗ ꯁꯟꯖꯨ ꯌꯨꯝꯗ ꯄꯨꯊꯔꯛꯂꯤ꯫ ꯃꯇꯝꯗꯨ ꯅꯣꯡꯉꯥꯜꯂꯝꯗꯥꯏ ꯄꯨꯡ 3 ꯈꯔ ꯍꯦꯜꯂꯛꯂꯕꯅꯤ꯫ ꯃꯇꯝ ꯑꯗꯨꯗ ꯁꯟꯖꯨꯅ ꯑꯁꯣꯝ ꯒꯥꯔꯤ ꯇꯣꯡꯗꯨꯅ ꯆꯠꯂꯤꯉꯩ ꯇꯨꯡꯗ ꯍꯥꯏꯐꯦꯠ ꯍꯥꯏꯐꯦꯠ ꯆꯦꯞꯊꯗꯨꯅ ꯌꯦꯡꯉꯤ꯫ ꯃꯇꯝ ꯑꯗꯨꯗ ꯁꯟꯖꯨꯒꯤ ꯃꯄꯥꯅ, "ꯀꯔꯤꯅꯣꯅꯦ ꯏꯕꯦꯝꯃ, ꯅꯪꯅ ꯇꯨꯡꯗ ꯂꯩꯊ ꯂꯩꯊꯔꯒ ꯌꯦꯡꯂꯤꯕꯗꯨꯕꯣ? ꯀꯔꯤ ꯎꯔꯕꯒꯦ?" ꯍꯥꯏꯗꯨꯅ ꯍꯪꯂꯨꯕꯗ ꯁꯟꯖꯨꯅ, "ꯄꯥꯕꯨꯡ, ꯏꯃꯥꯟꯅꯕꯤ ꯑꯃ ꯇꯨꯡꯗ ꯉꯥꯏꯈꯣ ꯉꯥꯏꯈꯣꯅ ꯀꯧꯔꯒ ꯇꯥꯟꯅꯔꯛꯄꯗꯧꯅ ꯁꯨꯝ ꯇꯧꯕ꯫" ꯑꯗꯨꯝꯅ ꯍꯥꯏꯔꯛꯄꯗ ꯁꯟꯖꯨꯒꯤ ꯃꯄꯥꯕꯨꯡꯅ, "ꯀꯅꯥꯁꯨ ꯂꯥꯛꯇꯦꯀꯣ, ꯅꯪꯒꯤ ꯋꯥꯈꯜꯅꯅꯤ," ꯑꯁꯨꯝꯅ ꯍꯥꯏꯗꯨꯅ ꯃꯈꯣꯏ ꯌꯨꯝ ꯌꯧꯔꯛꯂꯤ꯫ ꯌꯨꯝ ꯌꯧꯔꯕꯗ ꯁꯟꯖꯨ ꯐꯃꯨꯡ ꯑꯗꯨꯗ ꯂꯣꯡꯅ ꯍꯤꯞꯇꯨꯅ ꯇꯨꯃꯤꯟꯅ ꯂꯩꯔꯤ꯫ ꯇꯥꯟꯖꯥ ꯑꯗꯨꯗ ꯁꯟꯖꯨꯒꯤ ꯃꯅꯥꯀꯣꯡꯗ ꯃꯤ ꯑꯃꯅ ꯅꯥꯁꯣꯟꯅꯅ ꯀꯧꯕꯒꯤ ꯃꯑꯣꯡꯗ ꯈꯣꯟꯖꯦꯜ ꯑꯃ ꯇꯥꯔꯛꯈꯤ꯫ ꯑꯁꯨꯝꯅ ꯁꯟꯖꯨꯕꯨ ꯀꯧꯕꯒꯤ ꯈꯣꯟꯖꯦꯜ ꯑꯗꯨ ꯇꯥꯔꯛꯄꯗ ꯁꯟꯖꯨ ꯅꯥꯀꯟ ꯌꯦꯠ ꯑꯣꯏ ꯄꯪꯌꯦꯡꯗ ꯌꯦꯡꯉꯤ꯫ ꯃꯇꯝ ꯑꯗꯨꯗ ꯁꯟꯖꯨꯒꯤ ꯃꯅꯥꯛꯇ ꯂꯩꯔꯤꯕ ꯃꯤꯑꯣꯏꯁꯤꯡ ꯑꯗꯨꯅ, "ꯀꯔꯤ ꯇꯧꯔꯕꯒꯦ ꯏꯕꯦꯝꯃ ꯅꯪꯕꯨ?" ꯍꯥꯏꯗꯨꯅ ꯍꯪꯉꯤ꯫ ꯁꯟꯖꯨꯅ, "ꯑꯩꯉꯣꯟꯗ ꯍꯧꯖꯤꯛ ꯀꯧꯔꯛꯂꯤꯕꯗꯨ ꯅꯈꯣꯏ ꯇꯥꯍꯧꯕ꯭ꯔꯥ?" ꯍꯥꯏꯗꯨꯅ ꯍꯪꯉꯤ꯫ ꯑꯗꯨꯕꯨ ꯂꯩꯔꯤꯕꯁꯤꯡ ꯑꯗꯨꯅ, "ꯀꯅꯥꯁꯨ ꯂꯥꯛꯇꯦ, ꯀꯃꯥꯏꯅ ꯇꯥꯒꯗꯧꯔꯤꯕꯅꯣ? ꯀꯅꯥꯁꯨ ꯀꯧꯔꯛꯇꯦ" ꯍꯥꯏꯗꯨꯅ ꯁꯟꯖꯨꯗ ꯍꯥꯏꯔꯨꯏ꯫ ꯃꯇꯝ ꯑꯗꯨꯗ ꯁꯟꯖꯨꯅ ꯌꯨꯝꯒꯤ ꯃꯃꯥꯡ ꯊꯣꯡ ꯍꯥꯡꯂꯒ "ꯀꯅꯥꯅꯣꯝꯃ ꯆꯪꯉꯛꯂꯦ, ꯀꯅꯥꯅꯣꯝꯃ ꯆꯪꯉꯛꯂꯦ" ꯍꯥꯏꯗꯨꯅ ꯂꯥꯎꯔꯛꯄꯗ ꯃꯌꯥꯝ "ꯀꯅꯥ ꯂꯩꯕꯖꯥꯠꯅꯣꯅꯦ?" ꯍꯥꯏꯗꯨꯅ ꯃꯃꯥꯡ ꯊꯣꯡ ꯑꯗꯨꯗ ꯆꯦꯟꯊꯣꯛꯇꯨꯅ ꯌꯦꯡꯂꯨꯏ꯫ ꯑꯗꯨꯕꯨ ꯃꯃꯥꯡ ꯊꯣꯡ ꯑꯗꯨꯁꯨ ꯍꯥꯡꯂꯝꯗꯦ, ꯑꯗꯨꯒ ꯀꯅꯥꯝꯇꯁꯨ ꯆꯪꯂꯛꯇꯦ꯫ ꯃꯇꯝ ꯑꯗꯨꯗ ꯁꯟꯖꯨꯗꯣ ꯇꯨꯃꯤꯟꯅ ꯂꯩꯈ꯭ꯔꯦ꯫ ꯑꯗꯨꯒ ꯃꯃꯥꯍꯣꯏ ꯃꯄꯥꯍꯣꯏꯗ "ꯑꯩ ꯌꯥꯝꯅ ꯇꯨꯝꯅꯤꯡꯉꯦ, ꯉꯥꯏꯍꯥꯛꯇ ꯇꯨꯝꯈꯤꯒꯦ" ꯍꯥꯏꯗꯨꯅ ꯑꯗꯨꯃꯛ ꯇꯨꯝꯊꯈ꯭ꯔꯦ꯫ ꯃꯌꯥꯝꯗꯤ "ꯅꯣꯡꯁꯨ ꯉꯜꯂꯛꯂꯒꯗꯕꯁꯤꯕꯨ" ꯍꯥꯏꯗꯨꯅ ꯑꯗꯨꯃꯛ ꯇꯨꯝꯅꯗ꯭ꯔꯦ꯫ ꯑꯗꯨꯃ ꯂꯩꯔꯤꯉꯩ ꯇꯥꯟꯖꯥ ꯑꯗꯨꯃꯛꯇꯗ ꯁꯟꯖꯨꯒꯤ ꯃꯍꯥꯛꯀꯤ ꯃꯉꯛ ꯑꯗꯨ ꯀꯅꯥꯒꯨꯝꯕ ꯑꯃꯅ ꯂꯩꯊꯠꯄꯒꯨꯝ ꯇꯞꯅ ꯇꯞꯅ ꯂꯩꯊꯠꯂꯛꯏ꯫ ꯃꯇꯝ ꯑꯗꯨꯗ ꯁꯟꯖꯨꯗꯨ ꯃꯤꯠ ꯎꯏꯁꯤꯟꯗꯨꯅ ꯇꯨꯝꯂꯤꯉꯩ ꯃꯍꯥꯛꯀꯤ ꯃꯉꯛ ꯑꯗꯣ ꯇꯞꯅ ꯇꯞꯅ ꯑꯁꯨꯝ ꯂꯩꯔꯛꯄꯗꯣ ꯁꯟꯖꯨꯒꯤ ꯑꯀꯣꯏꯕꯗ ꯐꯝꯂꯤꯕ ꯃꯤꯑꯣꯏꯁꯤꯡ ꯑꯗꯨꯅ ꯎꯏ꯫ "ꯀꯔꯤꯅꯣ ꯃꯥꯅ ꯃꯉꯛ ꯑꯁꯤꯅ ꯑꯃꯨꯛ ꯂꯩꯔꯛꯂꯤꯕꯁꯤꯅ?" ꯍꯥꯏꯗꯨꯅ ꯌꯦꯡꯗꯨꯅ ꯂꯩꯔꯤꯉꯩ ꯃꯉꯛ ꯑꯗꯣ ꯑꯁꯨꯝ ꯑꯁꯨꯝ ꯂꯩꯈꯤꯕꯅ, ꯍꯥꯏꯕꯗꯤ ꯅꯪꯒꯜꯂꯣꯝꯗ ꯑꯁꯨꯝ ꯂꯩꯊꯣꯔꯛꯂꯦ꯫ ꯃꯇꯝ ꯑꯗꯨꯗ ꯃꯌꯥꯝꯅ "ꯃꯥꯡꯂꯦ, ꯃꯥꯡꯂꯦ, ꯀꯔꯤꯅꯣ ꯃꯥꯅ ꯇꯧꯔꯤꯕꯁꯤꯗꯤ?" ꯍꯥꯏꯗꯨꯅ ꯃꯌꯥꯝ ꯆꯪꯗꯨꯅ ꯐꯥꯔꯤ꯫ ꯑꯗꯨꯕꯨ ꯀꯔꯤꯁꯨ ꯀꯥꯟꯅꯕ ꯂꯩꯔꯝꯗꯦ, ꯀꯟꯅ ꯑꯁꯨꯃꯛ ꯂꯩꯔꯛꯂꯤ꯫ ꯑꯗꯨꯃꯥꯏꯅ ꯂꯩꯔꯝꯕꯗꯨ ꯈꯪꯊꯥ ꯊꯥꯗꯣꯔꯛꯄꯗꯨꯗ ꯃꯌꯥꯝꯗꯣ "ꯀꯔꯤꯅꯣ ꯏꯕꯦꯝꯃ ꯅꯪꯅ ꯇꯧꯔꯛꯂꯤꯕꯁꯤꯕꯣ?" ꯍꯥꯏꯗꯨꯅ ꯃꯌꯥꯝꯗꯣ ꯂꯣꯏꯅꯃꯛ ꯍꯟꯗꯣꯛꯅꯩ꯫ ꯃꯁꯤꯗꯒꯤꯗꯤ ꯁꯟꯖꯨ "ꯑꯩꯁꯨ ꯈꯪꯗꯦ, ꯑꯩꯉꯣꯟꯗ ꯀꯩꯅꯣꯝꯃ ꯇꯧꯔꯤ, ꯑꯩꯉꯣꯟꯗ ꯀꯩꯅꯣꯝꯃ ꯇꯧꯔꯤ" ꯍꯥꯏꯔꯝꯂꯤ꯫ ꯑꯗꯨꯃ ꯂꯩꯔꯤꯉꯩ ꯇꯥꯟꯖꯥ ꯑꯗꯨꯃꯛꯇꯗ ꯌꯨꯝ ꯑꯗꯨꯒꯤ ꯊꯣꯡꯗꯣ ꯀꯣꯛ ꯀꯣꯛ ꯂꯥꯎꯅ ꯊꯤꯜꯂꯛꯂꯤ꯫ ꯑꯗꯨꯕꯨ ꯁꯟꯖꯨ ꯃꯇꯣꯝꯇꯅꯤ ꯇꯥꯕ, ꯀꯅꯥꯅꯁꯨ ꯇꯥꯗꯦ꯫ ꯁꯟꯖꯨꯅ "ꯌꯨꯝꯒꯤ ꯌꯨꯝꯖꯥꯎꯒꯤ ꯊꯣꯡ ꯑꯁꯦ ꯀꯅꯥꯒꯨꯝꯕ ꯃꯤꯑꯣꯏ ꯑꯃꯅ ꯀꯣꯛ ꯀꯣꯛ ꯂꯥꯎꯅ ꯊꯤꯜꯂꯤꯕꯁꯦ ꯅꯈꯣꯏ ꯇꯥꯗꯕ꯭ꯔꯥ?" ꯍꯥꯏꯗꯨꯅ ꯍꯪꯉꯤ꯫ ꯃꯇꯝ ꯑꯗꯨꯗ ꯂꯩꯔꯤꯕꯁꯤꯡ ꯑꯗꯨꯅ "ꯀꯅꯥꯁꯨ ꯊꯤꯟꯗꯦꯅꯦ ꯏꯕꯦꯝꯃ ꯅꯪꯕꯣ" ꯍꯥꯏꯗꯨꯅ ꯍꯥꯏꯔꯨꯕꯗ ꯁꯟꯖꯨ "ꯑꯩ ꯍꯥꯡꯗꯣꯛꯂꯒ ꯌꯦꯡꯂꯨꯒꯦ" ꯍꯥꯏꯔꯝꯂꯒ ꯐꯃꯨꯡꯗꯒꯤ ꯁꯠ ꯀꯨꯝꯊꯈꯤ꯫ ꯃꯇꯝꯗꯨꯗ ꯃꯌꯥꯝꯅ "ꯉꯥꯏꯈꯣ ꯏꯕꯦꯝꯃ" ꯍꯥꯏꯗꯨꯅ ꯌꯥꯜꯂꯤ꯫ ꯑꯗꯨꯕꯨ ꯁꯟꯖꯨꯅ "ꯑꯩ ꯀꯔꯤꯝꯇ ꯇꯧꯔꯣꯏ, ꯊꯣꯡ ꯑꯁꯦ ꯊꯤꯜꯂꯤꯕꯁꯦ ꯉꯁꯥꯏꯗꯒꯤꯅꯤ, ꯑꯩ ꯑꯃꯨꯛꯇ ꯍꯥꯡꯂꯨꯈꯤꯒꯦ" ꯍꯥꯏꯔꯝꯂꯒ ꯄꯔꯞ ꯄꯔꯞ ꯊꯣꯛꯈ꯭ꯔꯒ ꯊꯣꯡ ꯑꯗꯣ ꯒꯦ ꯂꯥꯎꯅ ꯍꯥꯡꯗꯣꯛꯈꯤ꯫ ꯁꯟꯖꯨꯒꯤ ꯃꯇꯨꯡꯗꯁꯨ ꯃꯈꯣꯏꯒꯤ ꯏꯃꯨꯡꯒꯤ ꯃꯤꯑꯣꯏꯁꯤꯡ ꯏꯟꯅꯔꯛꯂꯤꯕꯅꯤ꯫ ꯑꯁꯨꯝꯅ ꯁꯟꯖꯨꯅ ꯊꯣꯡ ꯍꯦꯛ ꯍꯥꯡꯗꯣꯛꯄꯒ ꯃꯃꯤꯡ ꯑꯃ ꯀꯧꯈꯤ꯫ ꯃꯃꯤꯡ ꯑꯗꯨ ꯍꯦꯛ ꯇꯥꯕꯗ ꯁꯟꯖꯨꯒꯤ ꯃꯇꯨꯡꯗ ꯂꯦꯞꯂꯤꯕꯁꯤꯡ ꯑꯗꯣ "ꯀꯔꯤ ꯍꯥꯏꯕ?" ꯍꯥꯏꯗꯨꯅ ꯌꯥꯝꯅ ꯉꯛꯅ ꯊꯣꯡ ꯑꯗꯣꯝꯗ ꯌꯦꯡꯊꯣꯛꯅꯔꯛꯏ꯫ ꯃꯇꯧ ꯑꯁꯨꯝꯅ ꯏꯃꯨꯡ ꯑꯗꯨꯗ ꯂꯩꯔꯤꯕ ꯃꯤꯑꯣꯏꯁꯤꯡ ꯑꯗꯨꯅ ꯌꯦꯡꯊꯣꯛꯅꯔꯛꯄ ꯃꯇꯝꯗꯗꯤ ꯀꯅꯥꯁꯨ ꯂꯩꯔꯝꯗꯦ꯫ ꯑꯗꯨꯕꯨ ꯁꯟꯖꯨꯗꯗꯤ "ꯅꯍꯥꯛ ꯂꯥꯛꯂꯤꯕ꯭ꯔꯣ?" ꯍꯥꯏꯗꯨꯅ ꯍꯪꯂꯤ꯫ ꯃꯁꯤꯗꯒꯤꯗꯤ ꯃꯌꯥꯝꯅ ꯁꯟꯖꯨꯗ ꯑꯣꯟꯁꯤꯟꯗꯨꯅ, "ꯅꯍꯥꯛꯅ ꯀꯧꯔꯤꯕꯗꯨꯕꯨ ꯀꯅꯥꯅꯣ? ꯃꯐꯝ ꯑꯁꯤꯗꯗꯤ ꯀꯅꯥꯝꯇꯁꯨ ꯂꯩꯇꯦ" ꯍꯥꯏꯔꯤ꯫ ꯃꯇꯝ ꯑꯗꯨꯗ ꯁꯟꯖꯨꯅ, "ꯀꯩꯅꯣ, ꯅꯈꯣꯏꯕꯨ ꯉꯥꯎꯔꯕꯔꯣ? ꯇꯥꯏꯇ꯭ꯔꯤ ꯁꯤꯗ ꯂꯦꯞꯂꯤꯕꯁꯤꯗꯤ" ꯍꯥꯏꯗꯨꯅ ꯍꯥꯏꯔꯛꯄꯗ, ꯂꯩꯔꯤꯕꯁꯤꯡ ꯑꯗꯨꯅ, "ꯀꯔꯤꯅꯣ ꯃꯍꯥꯛꯅ ꯇꯥꯏꯇ꯭ꯔꯤ, ꯇꯥꯏꯇ꯭ꯔꯤ ꯍꯥꯏꯔꯤꯕꯁꯤꯕꯣ? ꯇꯥꯏꯇ꯭ꯔꯤꯗꯤ ꯃꯐꯝ ꯑꯁꯤꯗ ꯂꯩꯁꯨ ꯂꯩꯇꯅ" ꯍꯥꯏꯗꯨꯅ ꯃꯌꯥꯝꯗꯣ ꯉꯔꯪ ꯉꯔꯪ ꯉꯥꯡꯅꯔꯤ꯫ ꯃꯁꯤꯗꯒꯤꯗꯤ ꯁꯟꯖꯨꯒꯤ ꯃꯄꯥꯅ, "ꯏꯕꯦꯝꯃ, ꯂꯥꯛꯑꯣ, ꯂꯥꯛꯑꯣ, ꯏꯃꯨꯡꯗ ꯆꯪꯂꯁꯤꯀꯣ꯫ ꯅꯃꯥꯟꯅꯕꯤꯁꯦ ꯍꯌꯦꯡ ꯅꯣꯡꯉꯥꯜꯂꯒ ꯎꯅꯔꯣ꯫ ꯏꯕꯦꯝꯃ ꯇꯥꯏꯇ꯭ꯔꯤ, ꯅꯍꯥꯛꯁꯨ ꯌꯨꯝꯗ ꯍꯜꯂꯣ꯫" ꯑꯗꯨꯝꯅ ꯍꯥꯏꯔꯛꯄꯗ ꯁꯟꯖꯨꯅ, "ꯀꯗꯣꯝꯗꯅꯣ ꯄꯥꯕꯨꯡ ꯅꯪꯅ ꯌꯦꯡꯂꯒ ꯍꯥꯏꯔꯤꯕꯗꯨꯕꯣ? ꯇꯥꯏꯇ꯭ꯔꯤꯗꯤ ꯍꯥꯟꯅ ꯏꯃꯨꯡꯗ ꯆꯪꯂꯒ ꯃꯥ ꯀꯥ ꯃꯅꯨꯡꯗ ꯐꯝꯂꯝꯒꯦ ꯍꯥꯏꯔꯝꯃꯤꯗꯨꯗꯤ?" ꯑꯁꯨꯝꯅ ꯍꯥꯏꯔꯒ ꯁꯟꯖꯨ ꯇꯥꯏꯇ꯭ꯔꯤꯒꯤ ꯃꯅꯥꯛꯇ ꯄꯔꯞ ꯄꯔꯞ ꯆꯪꯈ꯭ꯔꯦ꯫ ꯇꯥꯏꯇ꯭ꯔꯤꯗꯣ ꯀꯅꯥ ꯑꯃꯠꯇꯅ ꯎꯗ꯭ꯔꯕꯁꯨ ꯁꯟꯖꯨꯅꯗꯤ ꯎꯔꯤꯕꯅꯤꯅ, ꯇꯥꯏꯇ꯭ꯔꯤꯅ ꯉꯥꯡꯕ ꯁꯛꯄ ꯈꯨꯗꯤꯡꯃꯛ ꯁꯟꯖꯨꯅꯗꯤ ꯇꯥꯔꯤꯕꯅꯤꯅ, ꯇꯥꯏꯇ꯭ꯔꯤꯒ ꯃꯍꯥꯛꯀ ꯂꯩꯃꯤꯟꯅꯔꯤ ꯍꯥꯏꯗꯨꯅ ꯑꯗꯨꯃꯛ ꯈꯜꯂꯤꯕꯅꯤ꯫ ꯃꯇꯝ ꯑꯗꯨꯗ ꯁꯟꯖꯨꯒꯤ ꯃꯃꯥꯅ, "ꯀꯅꯥꯗꯅꯣꯅꯦ ꯃꯥꯅ ꯋꯥ ꯉꯥꯡꯂꯤꯕꯁꯤꯕꯣ?" ꯍꯥꯏꯗꯨꯅ ꯆꯦꯞꯊ ꯆꯦꯞꯊ ꯌꯦꯡꯉꯤ꯫ ꯑꯗꯨꯒ ꯃꯌꯥꯝꯁꯨ ꯁꯟꯖꯨꯒꯤ ꯀꯥ ꯑꯗꯨꯗ ꯆꯪꯁꯤꯜꯂꯛꯂꯤ꯫ ꯃꯇꯝ ꯑꯗꯨꯗ ꯁꯟꯖꯨꯅ ꯀꯅꯥꯒꯅꯣ ꯑꯃꯒ ꯋꯥꯔꯤ ꯉꯥꯏꯍꯥꯛ ꯁꯥꯟꯅꯗꯨꯅ ꯅꯣꯛꯂꯤ꯫ ꯇꯧꯔꯤꯕꯗꯨꯗ ꯃꯌꯥꯝꯅ, "ꯇꯥꯏꯇ꯭ꯔꯤ ꯑꯃ ꯃꯐꯝ ꯑꯁꯤꯗ ꯂꯥꯛꯂꯤ, ꯑꯗꯨꯁꯨ ꯑꯩꯈꯣꯏꯅ ꯎꯗꯕꯤꯗ꯫ ꯃꯁꯤ ꯄꯨꯝꯅꯃꯛ ꯇꯥꯏꯇ꯭ꯔꯤ ꯍꯥꯏꯔꯤꯕ ꯅꯨꯄꯤ ꯑꯗꯨꯅ ꯊꯥꯔꯛꯄ ꯃꯍꯥꯛꯀꯤ ꯚꯨꯠ ꯁꯣꯏꯗꯅ ꯑꯣꯏꯔꯝꯒꯅꯤ" ꯍꯥꯏꯗꯨꯅ ꯃꯌꯥꯝꯗꯣ ꯂꯤꯝꯐꯨ ꯂꯤꯝꯐꯨ ꯉꯥꯡꯅꯔꯛꯄꯗꯒꯤ ꯁꯟꯖꯨꯗ, "ꯏꯕꯦꯝꯃ, ꯅꯍꯥꯛꯅ ꯎꯔꯤꯕ ꯇꯥꯏꯇ꯭ꯔꯤ ꯑꯗꯨ ꯃꯈꯣꯡ ꯂꯩꯕꯥꯛ ꯊꯦꯡꯕ꯭ꯔꯥ? ꯃꯍꯥꯛꯀꯤ ꯃꯑꯣꯡ ꯃꯇꯧ ꯀꯝꯗꯧꯏ?" ꯍꯥꯏꯗꯨꯅ ꯍꯪꯉꯤ꯫ ꯃꯇꯝ ꯑꯗꯨꯗ ꯁꯟꯖꯨꯅ ꯌꯥꯝꯅ ꯁꯥꯎꯅ, "ꯅꯈꯣꯏꯁꯨ ꯑꯩꯉꯣꯟꯗ ꯄꯪꯍꯪꯗ ꯍꯪꯂꯤꯕ ꯀꯔꯤꯒꯤꯅꯣ? ꯅꯃꯥꯡꯗ ꯂꯩꯔꯤꯕꯁꯤ ꯎꯗ꯭ꯔꯕ꯭ꯔꯥ?" ꯍꯥꯏꯗꯨꯅ ꯆꯩꯔꯛꯄꯗ ꯁꯟꯖꯨꯒꯤ ꯃꯃꯥꯅ, "ꯍꯥꯏ, ꯅꯪꯅ ꯎꯕꯒꯤ ꯋꯥꯅꯤꯅꯦ, ꯑꯩꯈꯣꯏꯗꯤ ꯎꯗꯦꯅꯦ꯫ ꯅꯪꯒꯤꯁꯤꯕꯨ ꯂꯥꯏ ꯑꯣꯛꯅꯔꯤꯕ ꯍꯥꯏꯕꯗꯨꯔꯣ?" ꯑꯁꯨꯝꯅ ꯍꯪꯂꯛꯄꯗ ꯁꯟꯖꯨꯅ ꯃꯃꯥꯗ ꯌꯥꯝꯅ ꯁꯥꯎꯅ ꯌꯦꯡꯉꯤ꯫ ꯑꯗꯨꯗꯨꯒ, "ꯅꯪ ꯈꯪꯅ ꯂꯩꯔꯝꯃꯣ" ꯍꯥꯏꯔꯝꯂꯒ ꯁꯟꯖꯨ ꯃꯍꯥꯛ ꯐꯃꯨꯡꯗꯒꯤ ꯐꯟ ꯆꯣꯡꯊꯗꯨꯅ ꯆꯥꯛꯁꯪꯂꯣꯝꯗ ꯒꯝ ꯒꯝ ꯂꯥꯛꯂꯤ꯫ ꯁꯟꯖꯨꯅ ꯑꯗꯨꯝꯅ ꯆꯠꯈ꯭ꯔꯤꯕꯗꯨꯗ ꯂꯩꯔꯤꯕꯁꯤꯡ ꯑꯗꯨꯅ ꯀꯔꯤꯅꯣ ꯃꯥꯅ ꯑꯃꯨꯛ ꯇꯧꯔꯛꯀꯗꯧꯔꯤꯕꯁꯤꯅ? ꯑꯗꯨꯒ ꯃꯍꯥꯛꯅ ꯀꯧꯔꯤꯕ ꯇꯥꯏꯇ꯭ꯔꯤ ꯍꯥꯏꯔꯤꯕ ꯅꯨꯄꯤ ꯑꯗꯨꯅ ꯀꯗꯥꯏꯗ ꯂꯩꯕꯖꯥꯠꯅꯣ ꯍꯥꯏꯗꯨꯅ ꯃꯌꯥꯝꯗꯣ ꯀꯣꯏꯊꯤ ꯊꯤꯔꯤ꯫ ꯑꯗꯨꯒ ꯃꯈꯨꯠꯅ ꯃꯥ ꯃꯥꯗꯨꯅꯁꯨ ꯌꯦꯡꯉꯤ꯫ ꯑꯗꯨꯕꯨ ꯀꯔꯤꯃꯠꯇꯗꯤ ꯊꯦꯡꯅꯗꯦ꯫ ꯑꯗꯨꯝꯅ ꯂꯩꯔꯤꯉꯩ ꯇꯥꯟꯖꯥ ꯑꯗꯨꯗ ꯁꯟꯖꯨꯗꯣ ꯊꯥꯡ ꯁꯣꯔꯤ ꯑꯊꯧꯕ ꯑꯃ ꯄꯥꯏꯔꯒ ꯁꯟꯖꯨꯒꯤ ꯃꯃꯥ ꯃꯄꯥ ꯑꯃꯗꯤ ꯃꯕꯨꯡꯅ ꯂꯩꯔꯤꯕ ꯃꯐꯝ ꯑꯗꯣꯝꯗ ꯆꯪꯁꯤꯜꯂꯛꯇꯨꯅ, "ꯅꯈꯣꯏ ꯂꯣꯏꯅꯃꯛ ꯑꯩꯅ ꯍꯥꯠꯇꯣꯛꯂꯒꯗꯕꯅꯤ꯫ ꯅꯈꯣꯏꯅ ꯑꯩꯉꯣꯟꯗ ꯑꯁꯨꯛ ꯌꯥꯝꯅ ꯋꯥꯍꯜꯂꯤꯕꯁꯦ ꯀꯔꯤꯒꯤꯅꯣ?" ꯍꯥꯏꯗꯨꯅ ꯊꯥꯡ ꯑꯗꯨ ꯄꯥꯏꯔꯒ ꯙꯝꯀꯥ ꯇꯧꯕ ꯍꯧꯔꯛꯂꯤ꯫ ꯑꯗꯨꯃ ꯇꯧꯔꯛꯄꯗ ꯁꯟꯖꯨꯒꯤ ꯃꯌꯥꯝꯕꯅ, "ꯍꯥꯏ, ꯏꯕꯦꯝꯃ, ꯅꯪꯅ ꯇꯧꯔꯤꯕꯗꯨ ꯀꯔꯤꯅꯣ? ꯍꯥ? ꯁꯤ ꯇꯧꯍꯩꯗꯦꯁꯦ꯫ ꯊꯝꯃꯨꯅꯦ ꯅꯪꯕꯣ!" ꯑꯗꯨꯝꯅ ꯍꯥꯏꯔꯛꯄꯗ ꯇꯥꯏꯇ꯭ꯔꯤꯅ, "ꯑꯩꯗꯤ ꯁꯨꯛꯊꯝ ꯊꯝꯃꯣꯏ꯫ ꯅꯣꯏ ꯂꯣꯏꯅꯃꯛ ꯍꯥꯠꯂꯕ ꯀꯥꯟ ꯈꯛꯇꯗ ꯑꯩꯅ ꯊꯥꯡ ꯑꯁꯦ ꯊꯝꯒꯗꯧꯔꯤꯕꯅꯤ꯫ ꯅꯈꯣꯏ ꯍꯥꯠꯇ꯭ꯔꯤꯕ ꯐꯥꯎꯕꯗꯤ ꯑꯃꯠꯇ ꯊꯝꯂꯣꯏ" ꯍꯥꯏꯗꯨꯅ ꯁꯟꯖꯨꯗꯣ ꯀꯣꯏꯂꯥꯎ ꯂꯥꯎꯔꯤ꯫ ꯃꯁꯤꯗꯒꯤꯗꯤ ꯁꯟꯖꯨꯒꯤ ꯃꯕꯨꯡꯗꯣ ꯇꯨꯡꯂꯣꯝꯗ ꯆꯪꯁꯤꯜꯂꯛꯂꯒ ꯁꯟꯖꯨꯒꯤ ꯃꯈꯨꯠ ꯑꯗꯣ ꯇꯥꯞ ꯐꯥꯖꯤꯜꯂꯤ, ꯑꯗꯨꯒ ꯊꯥꯡ ꯑꯗꯨꯁꯨ ꯃꯨꯟꯈ꯭ꯔꯤ꯫ ꯃꯇꯝ ꯑꯗꯨꯗ ꯁꯟꯖꯨꯗꯣ ꯀꯟꯅ ꯀꯟꯅ ꯂꯥꯎꯗꯨꯅ ꯀꯞꯂꯤ, "ꯑꯩꯕꯨ ꯊꯥꯗꯣꯛꯂꯣ, ꯑꯩꯕꯨ ꯊꯥꯗꯣꯛꯂꯣ" ꯍꯥꯏꯗꯨꯅ꯫ ꯃꯁꯤꯗꯒꯤꯗꯤ ꯃꯌꯥꯝꯅ ꯁꯟꯖꯨꯗ, "ꯍꯥꯏ, ꯅꯪꯅ ꯇꯧꯔꯤꯕꯁꯤꯕꯨ ꯀꯔꯤꯅꯣ? ꯍꯥ? ꯅꯪꯅ ꯀꯅꯥꯁꯨ ꯎꯗꯕ ꯃꯤ ꯑꯃꯒ ꯋꯥꯔꯤ ꯁꯥꯟꯅꯔꯒ ꯑꯩꯈꯣꯏꯗ ꯅꯪꯅ ꯇꯧꯔꯤꯕꯁꯤ ꯀꯔꯤꯒꯤꯅꯣ?" ꯑꯁꯨꯝꯅ ꯋꯥ ꯀꯟꯅ ꯀꯟꯅ ꯉꯥꯡꯂꯛꯄꯗꯨꯗ ꯁꯟꯖꯨꯗꯣ ꯇꯨꯃꯤꯟꯅ ꯂꯩꯈ꯭ꯔꯦ꯫ ꯃꯌꯥꯝ ꯄꯨꯝꯅꯃꯛ ꯁꯟꯖꯨꯁꯦ ꯋꯥꯈꯜ ꯇꯥꯔꯛꯂꯕ ꯃꯥꯜꯂꯦ ꯍꯥꯏꯗꯨꯅ ꯈꯟꯅꯔꯤ꯫ ꯁꯟꯖꯨ ꯐꯃꯨꯡ ꯑꯗꯨꯗ ꯂꯣꯡꯅ ꯍꯤꯞꯂꯒ ꯃꯃꯤꯠ ꯎꯏꯁꯤꯜꯂꯒ ꯇꯨꯃꯤꯟꯅ ꯂꯩꯈꯤꯕꯗꯨꯗ ꯁꯟꯖꯨꯁꯤ ꯇꯨꯝꯂꯤꯕ꯭ꯔꯥ ꯋꯥꯟꯊꯔꯤꯕ꯭ꯔꯥ ꯑꯗꯣ ꯑꯃꯗꯤ ꯇꯧꯔꯤ꯫ ꯃꯔꯝ ꯑꯗꯨꯅ ꯃꯍꯥꯛꯁꯤ ꯇꯨꯝꯂꯤꯕ꯭ꯔꯥ ꯅꯠꯇ꯭ꯔꯒꯅ ꯋꯥꯟꯊꯔꯤꯕ꯭ꯔꯥ ꯍꯥꯏꯕꯗꯨ ꯈꯪꯅꯅꯕ ꯃꯃꯥꯏꯗ ꯏꯁꯤꯡ ꯈꯤꯛꯆꯜꯂꯨ ꯍꯥꯏꯔꯛꯄꯗꯒꯤ ꯃꯃꯥꯏꯗ ꯏꯁꯤꯡ ꯈꯤꯛꯆꯜꯂꯤ꯫ ꯃꯇꯝ ꯑꯗꯨꯗ ꯁꯟꯖꯨꯗꯣ ꯀꯔꯤꯁꯨ ꯍꯥꯏꯔꯛꯇꯦ, ꯇꯨꯃꯤꯟꯅ ꯑꯁꯤꯕꯒꯨꯝ ꯇꯥꯗꯨꯅ ꯂꯩꯔꯤ꯫ ꯃꯌꯥꯝ ꯄꯨꯝꯅꯃꯛ ꯄꯥꯈꯠꯅꯔꯛꯇꯨꯅ ꯃꯤꯍꯨꯟ ꯊꯥꯍꯨꯟ ꯄꯥꯏꯗꯨꯅ ꯌꯦꯡꯕꯗꯗꯤ ꯃꯤꯍꯨꯟ ꯐꯥꯎꯕꯗꯤ ꯆꯣꯡꯗꯨꯅ ꯂꯩꯔꯤ꯫ ꯃꯁꯤꯒꯤ ꯃꯇꯨꯡ ꯁꯟꯖꯨꯒꯤ ꯃꯕꯨꯡ ꯍꯣꯏ ꯑꯃꯗꯤ ꯃꯄꯥ ꯍꯣꯏꯗꯨꯅ, "ꯀꯩꯅꯣ ꯇꯧꯔꯤꯕꯁꯤꯗꯤ? ꯏꯆꯥꯅꯨꯄꯤꯁꯦ ꯁꯨꯃꯥꯏꯅ ꯁꯨꯝ ꯇꯧꯔꯒꯗꯧꯔꯤꯕ꯭ꯔꯥ? ꯃꯍꯥꯛꯀꯤ ꯃꯃꯥꯟꯅꯕꯤ ꯇꯥꯏꯇ꯭ꯔꯤ ꯍꯥꯏꯔꯤꯕ ꯅꯨꯄꯤ ꯑꯗꯨꯁꯨ ꯍꯣꯁꯄꯤꯇꯥꯜꯗ ꯂꯩꯔꯨꯏ ꯍꯥꯏꯕ꯭ꯔꯥ, ꯅꯥꯏ ꯍꯥꯏꯕ꯭ꯔꯥ ꯑꯃ ꯇꯧꯈꯤꯕꯅꯤ꯫ ꯍꯧꯖꯤꯛꯅ ꯑꯃꯨꯛ ꯑꯩꯒꯤ ꯏꯆꯥꯅꯨꯄꯤꯗ ꯇꯧꯔꯛꯂꯦ꯫ ꯃꯁꯤ ꯄꯨꯝꯅꯃꯛ ꯃꯥꯒꯤ ꯇꯥꯏꯇ꯭ꯔꯤ ꯍꯥꯏꯕ ꯅꯨꯄꯤ ꯃꯆꯥ ꯑꯗꯨꯅ ꯂꯥꯏꯇꯤꯟ ꯁꯥꯟꯅꯔꯒ ꯑꯩꯈꯣꯏꯒꯤ ꯏꯃꯨꯡꯗ ꯊꯥꯖꯤꯜꯂꯛꯇꯨꯅ ꯑꯩꯒꯤ ꯏꯆꯥꯅꯨꯄꯤ ꯁꯟꯖꯨꯕꯨ ꯁꯣꯛꯍꯜꯂꯤꯕꯅꯤꯗꯣ꯫ ꯑꯗꯨꯒ ꯃꯍꯥꯛ ꯃꯁꯥꯃꯛ ꯍꯣꯁꯄꯤꯇꯥꯜꯗꯒꯤ ꯄꯨꯊꯔꯛꯈꯤꯕꯗꯃꯛ ꯉꯥꯏꯔꯤꯕꯅꯤ꯫ ꯃꯁꯤ ꯄꯨꯝꯅꯃꯛ ꯃꯍꯥꯛꯅ ꯂꯥꯏ ꯁꯥꯟꯅꯕꯗ ꯁꯣꯏꯕ ꯑꯃꯗꯤ ꯑꯩꯒꯤ ꯏꯆꯥꯅꯨꯄꯤꯕꯨ ꯃꯥꯡꯍꯟꯅꯕ ꯁꯤꯜꯂꯛꯄꯗꯒꯤ ꯇꯧꯔꯤꯕꯅꯤ꯫ ꯃꯔꯝ ꯑꯗꯨꯅ ꯍꯌꯦꯡ ꯅꯣꯡ ꯍꯦꯛ ꯉꯥꯟꯕꯒ ꯇꯥꯏꯇ꯭ꯔꯤꯒꯤ ꯃꯅꯥꯛꯇ ꯆꯠꯇꯨꯅ ꯀꯔꯤ ꯃꯔꯝꯒꯤ ꯇꯧꯔꯛꯂꯤꯕꯅꯣ ꯍꯥꯏꯕꯗꯨ ꯍꯪꯂꯨꯒꯗꯕꯅꯤ꯫" ꯑꯗꯨꯝꯅ ꯍꯥꯏꯅꯔꯤꯕꯗꯨ ꯁꯟꯖꯨꯅ, "ꯀꯔꯤꯅꯣ ꯅꯈꯣꯏꯅ ꯍꯥꯏꯅꯔꯤꯗꯨꯕꯣ?" ꯍꯥꯏꯗꯨꯅ ꯍꯪꯉꯛꯏ꯫ ꯃꯁꯤꯗꯒꯤꯗꯤ ꯃꯌꯥꯝ ꯁꯟꯖꯨꯗ ꯑꯃꯨꯛ ꯌꯦꯡꯅꯔꯛꯏ꯫ ꯃꯇꯝ ꯑꯗꯨꯗ ꯁꯟꯖꯨꯗꯣ ꯃꯃꯤꯠ ꯃꯅꯥ ꯄꯨꯡꯉꯥꯡ ꯉꯥꯡꯁꯤꯜꯂꯤ꯫ ꯑꯗꯨꯗꯨꯒ ꯃꯁꯥꯗꯣ ꯏꯄꯠ ꯄꯠꯊꯔꯒ ꯏꯆꯣꯛ ꯆꯣꯛꯊꯅ ꯎꯔꯤ꯫ ꯃꯁꯤꯗꯒꯤꯗꯤ ꯁꯟꯖꯨꯒꯤ ꯃꯃꯥꯅ, "ꯅꯪꯕꯨ ꯀꯩꯗꯧꯔꯕꯒꯦ? ꯈꯔ ꯐꯔꯕ꯭ꯔꯥ?" ꯍꯥꯏꯔꯤ꯫ ꯃꯇꯝ ꯑꯗꯨꯗ ꯁꯟꯖꯨꯅ, "ꯑꯩ ꯈꯣꯡ ꯌꯥꯝꯅ ꯍꯥꯝꯅꯤꯡꯂꯤ, ꯑꯩ ꯈꯣꯡ ꯑꯃꯨꯛꯇ ꯍꯥꯝꯂꯨꯒꯦ" ꯍꯥꯏꯔꯤ꯫ ꯃꯇꯝ ꯑꯗꯨꯗ ꯁꯟꯖꯨꯒꯤ ꯃꯃꯥꯅ, "ꯂꯥꯛꯑꯣ, ꯂꯥꯛꯑꯣ, ꯑꯩꯒ ꯄꯨꯟꯅ ꯆꯠꯁꯤ" ꯍꯥꯏꯗꯨꯅ ꯃꯈꯣꯏ ꯑꯅꯤ ꯄꯨꯟꯅ ꯆꯠꯃꯤꯟꯅꯈꯤ꯫ ꯃꯌꯥꯝ ꯄꯨꯝꯅꯃꯛ ꯀꯔꯤ ꯇꯧꯁꯤꯒꯦ ꯍꯥꯏꯗꯨꯅ ꯈꯟꯅꯗꯨꯅ ꯂꯩꯔꯤ꯫ ꯑꯗꯨꯝꯅ ꯂꯩꯔꯤꯉꯩ ꯇꯥꯟꯖꯥ ꯑꯗꯨꯃꯛꯇꯗ ꯁꯟꯖꯨꯒꯤ ꯃꯃꯥ ꯑꯗꯣ ꯌꯥꯝꯅ ꯀꯟꯅ ꯂꯥꯎꯔꯛꯈꯤ꯫ ꯃꯌꯥꯝ ꯄꯨꯝꯅꯃꯛ ꯀꯔꯤ ꯇꯧꯔꯕꯖꯥꯠꯅꯣ ꯍꯥꯏꯗꯨꯅ ꯁꯟꯖꯨꯒꯤ ꯃꯃꯥꯅ ꯂꯥꯎꯔꯛꯂꯤꯕ ꯑꯗꯣꯝꯗ ꯃꯌꯥꯝ ꯄꯨꯝꯅꯃꯛ ꯄꯨꯗ꯭ꯔꯨꯡ ꯄꯨꯗ꯭ꯔꯨꯡ ꯆꯦꯟꯁꯤꯜꯂꯛꯏ꯫ ꯃꯇꯝ ꯑꯗꯨꯗ ꯁꯟꯖꯨꯒꯤ ꯃꯃꯥꯗꯣ ꯃꯍꯥꯛ ꯂꯩꯃꯥꯏꯗ ꯂꯣꯡꯅ ꯍꯤꯞꯂꯒ ꯃꯃꯤꯠ ꯃꯅꯥ ꯂꯥꯎꯊꯣꯛꯇꯨꯅ ꯃꯁꯥ ꯑꯗꯣ ꯊꯛ ꯊꯛ ꯅꯤꯛꯇꯨꯅ ꯂꯩꯔꯝꯂꯤ꯫ ꯃꯇꯝ ꯑꯗꯨꯗ ꯂꯩꯔꯤꯕꯁꯤꯡ ꯑꯗꯨꯅ "ꯀꯩꯗꯧꯔꯦ, ꯀꯩꯗꯧꯔꯦ?" ꯍꯥꯏꯗꯨꯅ ꯍꯪꯂꯛꯄꯗ ꯁꯟꯖꯨꯒꯤ ꯃꯃꯥꯅ, "ꯏꯆꯥꯅꯨꯄꯤꯗꯣ ꯍꯧꯖꯤꯛꯇ ꯑꯩꯒꯤ ꯏꯃꯥꯡꯗ ꯃꯉꯛꯀꯥꯗꯣ ꯍꯨꯔꯨ ꯍꯨꯔꯨ ꯂꯩꯔꯒ ꯐꯛꯂꯥꯡ ꯑꯁꯤꯗ ꯅꯞꯄꯒ ꯀꯥꯈꯠꯂꯤꯕꯅꯤ" ꯍꯥꯏꯔꯛꯂꯤ꯫ ꯃꯇꯝ ꯑꯗꯨꯗ ꯁꯟꯖꯨꯒꯤ ꯃꯄꯥꯅ, "ꯍꯩ, ꯀꯔꯤꯅꯣ ꯅꯪꯅ ꯍꯥꯏꯔꯤꯕꯗꯨꯕꯣ? ꯍꯥ? ꯅꯠꯇꯦ, ꯍꯧꯖꯤꯛꯇ ꯅꯕꯥꯅꯤꯕꯨ ꯆꯠꯃꯤꯟꯅꯈꯤꯕꯗꯥꯏꯅꯦ?" ꯑꯁꯨꯝꯅ ꯍꯥꯏꯔꯒ ꯊꯣꯡ ꯑꯗꯨ ꯗꯣꯡ ꯗꯣꯡ ꯊꯤꯟꯗꯨꯅ "ꯁꯟꯖꯨ, ꯁꯟꯖꯨ" ꯍꯥꯏꯗꯨꯅ ꯀꯧꯔꯤ꯫ ꯑꯗꯨꯝꯅ ꯀꯧꯔꯨꯕꯗ ꯁꯟꯖꯨꯅ, "ꯀꯩꯗꯧꯔꯒꯦ? ꯉꯥꯏꯍꯥꯛꯇꯪ ꯂꯩꯕꯁꯤꯗ" ꯍꯥꯏꯔꯛꯄꯗ ꯁꯟꯖꯨꯒꯤ ꯃꯄꯥꯅ, "ꯍꯥꯏ, ꯅꯪꯕꯨ ꯂꯣꯏꯗ꯭ꯔꯤꯕ꯭ꯔꯣ? ꯀꯔꯤꯅꯣ ꯅꯃꯥꯅ ꯍꯥꯏꯔꯤꯕꯁꯤꯅ?" ꯍꯥꯏꯗꯨꯅ ꯍꯪꯂꯛꯄꯗ ꯁꯟꯖꯨ ꯀꯔꯤ ꯑꯃꯠꯇ ꯈꯨꯝꯗꯦ꯫ ꯃꯁꯤꯗꯒꯤꯗꯤ ꯃꯌꯥꯝ ꯍꯟꯖꯤꯟ ꯍꯟꯖꯤꯟ ꯀꯧꯕꯗꯒꯤ ꯁꯟꯖꯨꯗꯣ ꯌꯥꯝꯅ ꯁꯥꯎꯅ, "ꯅꯈꯣꯏ ꯑꯩꯅ ꯇꯧꯔꯤꯕ ꯊꯕꯛꯁꯤꯗ ꯌꯥꯝꯅ ꯌꯦꯠꯂꯕꯗꯤ ꯑꯩꯅ ꯁꯥꯎꯔꯛꯀꯅꯤ" ꯍꯥꯏꯗꯨꯅ ꯃꯅꯨꯡꯗꯒꯤ ꯌꯥꯝꯅ ꯁꯥꯎꯅ ꯆꯩꯔꯛꯄꯗꯨꯗ ꯃꯌꯥꯝ ꯄꯨꯝꯅꯃꯛ, "ꯀꯔꯤꯅꯣ ꯃꯁꯤꯒꯤ ꯑꯉꯥꯡ ꯑꯁꯤꯅ ꯇꯧꯔꯤꯕꯁꯤꯕꯨ?" ꯍꯥꯏꯗꯨꯅ ꯃꯌꯥꯝꯗꯣ ꯄꯥꯈꯠꯅꯔꯤ꯫ ꯁꯟꯖꯨꯒꯤ ꯃꯃꯥ ꯑꯗꯨꯗ, "ꯀꯝꯗꯧꯅ ꯊꯣꯛꯂꯤꯕꯅꯣ? ꯅꯈꯣꯏ ꯑꯅꯤ ꯍꯧꯖꯤꯛꯇ ꯆꯠꯃꯤꯟꯅꯈꯤꯕꯗꯥꯏꯅꯦ?" ꯍꯥꯏꯗꯨꯅ ꯍꯪꯂꯛꯄꯗ ꯁꯟꯖꯨꯒꯤ ꯃꯃꯥꯅ ꯋꯥꯔꯤ ꯄꯨꯝꯅꯃꯛ ꯂꯤꯔꯛꯂꯤ꯫ ꯁꯟꯖꯨꯅ ꯃꯅꯨꯡꯗ ꯍꯦꯛ ꯆꯪꯈꯤꯕꯒ ꯃꯍꯥꯛꯅ ꯃꯄꯥꯟꯗ ꯂꯩꯔꯤꯉꯩ, ꯃꯍꯥꯛꯅ ꯃꯇꯨꯡ ꯑꯣꯟꯊꯣꯛꯂꯒ ꯂꯩꯔꯤꯉꯩ ꯃꯇꯝ ꯑꯗꯨꯗ ꯃꯍꯥꯛꯀꯤ ꯂꯦꯡꯖꯨꯝꯗ ꯄꯣꯞ ꯄꯣꯞ ꯊꯥꯔꯛꯏ꯫ ꯃꯗꯨꯗ ꯃꯃꯥꯏ ꯂꯩꯊꯣꯛꯂꯒ ꯌꯦꯡꯂꯨꯕꯗ ꯁꯟꯖꯨꯗꯣ ꯃꯌꯥ ꯏꯍꯤ ꯍꯤꯒꯠꯂꯒ ꯃꯃꯤꯠꯇꯣ ꯉꯥꯡꯁꯪ ꯉꯥꯡꯁꯜꯂꯒ ꯌꯥꯝꯅ ꯍꯩꯅꯗꯕ ꯃꯑꯣꯡꯗ ꯂꯦꯞꯂꯒ ꯂꯩꯔꯝꯃꯤ꯫ ꯑꯗꯨꯒ ꯃꯉꯛ ꯑꯗꯨꯁꯨ ꯍꯨꯠ ꯍꯨꯠ ꯄꯪꯂꯩꯗ ꯂꯩ꯫ ꯑꯗꯨꯒꯗꯤ ꯃꯍꯥꯛ ꯃꯇꯨꯡ ꯑꯣꯟꯊꯣꯛꯂꯒ ꯃꯈꯨꯠ ꯃꯁꯥꯗꯣ ꯃꯇꯦꯛ ꯃꯇꯦꯛ ꯊꯦꯛꯂꯒ ꯐꯂꯥꯡ ꯑꯁꯤꯗ ꯅꯞꯂꯒ ꯀꯥꯔꯤꯕꯅꯤ ꯍꯥꯏꯔꯛꯄꯗ ꯃꯌꯥꯝ ꯄꯨꯝꯅꯃꯛ ꯄꯥꯈꯠꯅꯗꯨꯅ ꯁꯟꯖꯨꯕꯨ ꯀꯟꯅ ꯀꯟꯅ ꯀꯧꯔꯤ꯫ ꯉꯥꯏꯍꯥꯛ ꯂꯩꯔꯒ ꯁꯟꯖꯨꯗꯣ ꯇꯞꯅ ꯊꯣꯡ ꯑꯗꯨ ꯍꯥꯡꯇꯣꯔꯛꯏ꯫ ꯃꯌꯥꯝ ꯄꯨꯝꯅꯃꯛ ꯁꯟꯖꯨꯗ ꯍꯣꯏꯁꯨ ꯍꯥꯏꯗꯦ, ꯃꯥꯏꯁꯨ ꯍꯥꯏꯗꯦ, ꯇꯨꯃꯤꯟꯅ ꯌꯦꯡꯂꯒ ꯂꯩꯔꯤ꯫ ꯃꯇꯝ ꯑꯗꯨꯗ ꯁꯟꯖꯨꯗꯣ ꯃꯁꯝ ꯄꯨꯝꯅꯃꯛ ꯃꯃꯥꯡꯂꯣꯝꯗ ꯊꯥꯗꯔꯒ ꯃꯀꯣꯛ ꯑꯗꯣ ꯅꯣꯟꯊꯔꯒ ꯇꯨꯃꯤꯟ ꯂꯦꯞꯂꯒ ꯂꯩꯔꯤ꯫ ꯃꯗꯨꯗ ꯁꯟꯖꯨꯒꯤ ꯃꯄꯥꯅ, "ꯍꯥꯏ, ꯏꯕꯦꯝꯃ, ꯀꯩꯗꯧꯔꯒꯦ ꯅꯪꯕꯨ? ꯍꯥ, ꯁꯦ, ꯀꯩꯗꯧꯔꯒꯦꯕ ꯅꯪꯕꯨ?" ꯑꯗꯨꯝꯅ ꯍꯥꯏꯔꯛꯄꯗ ꯁꯟꯖꯨꯗꯣ ꯀꯔꯤꯁꯨ ꯍꯥꯏꯔꯝꯗ ꯇꯨꯃꯤꯟꯅ ꯃꯀꯣꯛ ꯅꯣꯟꯊꯔꯒ ꯃꯈꯨꯠ ꯑꯗꯣ ꯁꯥꯡꯅ ꯊꯥꯗꯔꯒ ꯒꯝ ꯒꯝ ꯆꯠꯈ꯭ꯔꯦ꯫ ꯃꯇꯝ ꯑꯗꯨꯗ ꯃꯌꯥꯝ ꯄꯨꯝꯅꯃꯛ ꯁꯟꯖꯨꯒꯤ ꯃꯇꯨꯡ ꯏꯟꯅꯔꯛꯂꯤ꯫ ꯁꯟꯖꯨꯗꯣ ꯒꯝ ꯒꯝ ꯑꯗꯨꯝ ꯆꯠꯈ꯭ꯔꯒ ꯃꯃꯥꯡ ꯊꯣꯡ ꯑꯗꯨ ꯁꯠ ꯍꯥꯡꯗꯣꯛꯏ꯫ ꯑꯗꯨꯒ ꯁꯨꯃꯥꯡꯂꯣꯝꯗ ꯀꯨꯝꯊꯈꯤꯒꯦ ꯇꯧꯕꯗ ꯃꯌꯥꯝ ꯆꯦꯟꯁꯤꯜꯂꯛꯇꯨꯅ ꯁꯟꯖꯨꯕꯨ ꯌꯥꯜꯂꯤ꯫ ꯃꯇꯝ ꯑꯗꯨꯗ ꯁꯟꯖꯨꯅ, "ꯑꯩꯕꯨ ꯐꯥꯒꯅꯨ, ꯑꯩꯕꯨ ꯐꯥꯒꯅꯨ" ꯍꯥꯏꯗꯨꯅ ꯉꯪꯗꯨꯅ ꯍꯥꯏꯔꯤ꯫ ꯑꯗꯨꯝꯅ ꯇꯧꯔꯛꯄꯗꯨꯗ ꯃꯌꯥꯝꯅ, "ꯀꯩꯗꯧꯔꯕꯒꯦ ꯏꯕꯦꯝꯃ ꯅꯪꯕꯨ? ꯑꯃꯨꯛꯀꯗꯤ ꯋꯥꯈꯜ ꯇꯥꯎ, ꯀꯩꯗꯧꯕꯒꯦ?" ꯍꯥꯏꯗꯨꯅ ꯁꯟꯖꯨꯒꯤ ꯃꯄꯥꯗꯣ ꯀꯟꯅ ꯂꯥꯎꯔꯤ꯫ ꯃꯇꯝ ꯑꯗꯨꯗ ꯁꯟꯖꯨꯒꯤ ꯃꯌꯥꯝꯕꯅ ꯃꯄꯥꯕꯨꯡꯗ, "ꯄꯥꯕꯨꯡ, ꯃꯥꯒꯤꯁꯤ ꯑꯃꯥꯏꯕ ꯑꯃ ꯀꯧꯔꯨꯗꯕꯗꯤ ꯌꯥꯔꯔꯣꯏ꯫ ꯃꯥꯏꯕꯒꯤ ꯁꯑꯣꯡꯒꯨꯝꯕ ꯑꯃ ꯂꯩꯕ ꯃꯥꯜꯂꯤ꯫ ꯂꯥꯏ ꯇꯤꯟ ꯑꯣꯛꯅꯕꯒꯨꯝꯕ ꯁꯣꯏꯗꯅ ꯇꯧꯔꯝꯂꯒꯅꯤ" ꯍꯥꯏꯔꯛꯄꯗ ꯁꯟꯖꯨꯒꯤ ꯃꯄꯥꯅ, "ꯆꯨꯝꯃꯤ꯫ ꯑꯩ ꯂꯩꯀꯥꯏꯒꯤ ꯑꯣꯖꯥ ꯃꯥꯏꯕꯗꯨ ꯑꯃꯨꯛꯇ ꯀꯧꯔꯨꯈꯤꯒꯦ꯫ ꯄꯨꯡꯁꯤꯅ ꯀꯌꯥ ꯇꯥꯔꯕꯖꯥꯠꯅꯣ? ꯏꯁ, ꯄꯨꯡꯁꯤꯁꯨ 2 ꯇꯥꯔꯦꯅꯦ ꯇꯧꯔꯤꯕꯁꯤꯕꯨ꯫ ꯂꯥꯛꯄꯤꯌꯨ ꯍꯥꯏꯕꯕꯨ ꯌꯥꯔꯛꯀꯗꯧꯔꯤꯕ꯭ꯔꯥ ꯈꯪꯗ꯭ꯔꯦ꯫" ꯑꯗꯨꯝꯅ ꯍꯥꯏꯔꯝꯂꯒ ꯁꯟꯖꯨꯒꯤ ꯃꯄꯥꯕꯨꯡꯗꯨ ꯄꯔꯞ ꯄꯔꯞ ꯑꯗꯨꯃꯛ ꯆꯠꯈ꯭ꯔꯦ꯫ ꯃꯁꯤꯒꯤ ꯃꯇꯨꯡ ꯁꯟꯖꯨ ꯐꯃꯨꯡꯗ ꯀꯥꯈꯠꯇꯨꯅ ꯇꯨꯃꯤꯟꯅ ꯂꯩꯔꯤ꯫ ꯁꯣꯝꯗꯅ ꯀꯝꯗꯧꯔꯤ ꯂꯩꯔꯤꯛꯅ? "ꯁꯤ ꯑꯣꯏꯔꯕꯗꯤ ꯌꯥꯔꯦ꯫ ꯍꯌꯦꯡꯗꯤ ꯃꯈꯣꯏꯕꯨ ꯑꯩꯅ ꯀꯩꯗꯧꯒꯦ ꯌꯦꯡꯉꯨ꯫" ꯑꯁꯨꯝꯅ ꯍꯥꯏꯔꯒ ꯁꯟꯖꯨꯒꯤ ꯃꯅꯥꯛꯇ ꯃꯍꯥꯛꯅ ꯇꯧꯈꯤꯕ ꯄꯨꯝꯅꯃꯛ ꯑꯗꯣ ꯂꯣꯏꯅꯃꯛ ꯍꯟꯗꯣꯛꯂꯤ꯫ ꯑꯗꯨꯒ ꯂꯩꯔꯤꯛ ꯇꯨꯃꯤꯟꯅ ꯀꯔꯤꯁꯨ ꯇꯧꯗꯕ ꯑꯃꯒꯨꯝ ꯇꯨꯝꯈ꯭ꯔꯦ꯫ ꯉꯥꯏꯍꯥꯛ ꯂꯩꯔꯒ ꯁꯟꯖꯨꯒꯤ ꯃꯅꯥꯛꯇ ꯑꯃꯥꯏꯕ ꯑꯃꯁꯨ ꯂꯥꯛꯂꯦ꯫ ꯑꯗꯨꯕꯨ ꯁꯟꯖꯨꯒꯤ ꯃꯃꯥ ꯃꯄꯥ ꯂꯩꯔꯤꯕ ꯃꯕꯨꯡꯁꯤꯡ ꯑꯗꯨꯅ ꯁꯟꯖꯨꯗꯣ ꯀꯔꯤꯝꯇ ꯇꯧꯗ꯭ꯔꯦ, ꯃꯍꯥꯛ ꯀꯣꯛ ꯈꯔ ꯈꯔ ꯉꯥꯎꯔꯤ ꯉꯥꯎꯔꯤ ꯇꯧꯏ ꯍꯥꯏꯔꯝꯂꯒ ꯇꯨꯝꯈꯤꯕꯗꯃꯛ ꯉꯥꯏꯔꯤ ꯍꯥꯏꯔꯤ꯫ ꯃꯇꯝ ꯑꯗꯨꯗ ꯑꯃꯥꯏꯕ ꯑꯗꯨꯅ ꯆꯪꯁꯤꯜꯂꯛꯂꯒ ꯃꯤꯍꯨꯟ ꯊꯥꯍꯨꯟ ꯄꯥꯏꯗꯨꯅ ꯌꯦꯡꯂꯨꯕꯗ ꯁꯟꯖꯨꯗ ꯄꯣꯠꯁꯦꯝ ꯀꯥꯞꯂꯝꯂꯦ ꯍꯥꯏꯗꯨꯅ ꯂꯩꯔꯤꯕꯁꯤꯡ ꯑꯗꯨꯗ ꯍꯥꯏꯔꯤ꯫ ꯃꯇꯝ ꯑꯗꯨꯗ ꯁꯟꯖꯨꯒꯤ ꯃꯄꯥꯕꯨꯡꯅ, "ꯀꯅꯥꯅꯅꯣ ꯄꯣꯠꯁꯦꯝ ꯀꯥꯞꯂꯝꯂꯤꯕꯁꯤꯕꯣ? ꯀꯔꯤ ꯃꯔꯝꯒꯤꯗꯃꯛꯇ ꯇꯧꯔꯛꯂꯤꯕꯅꯣ?" ꯍꯥꯏꯗꯨꯅ ꯍꯪꯂꯨꯕꯗ ꯑꯃꯥꯏꯕ ꯑꯗꯨꯅ, "ꯄꯣꯠꯁꯦꯝ ꯀꯥꯞꯂꯛꯂꯤꯕ ꯑꯁꯤ ꯅꯆꯥꯅꯨꯄꯤ ꯑꯁꯤꯒ ꯂꯨꯅ ꯇꯤꯟꯅꯕ ꯃꯃꯥꯟꯅꯕꯤꯁꯤꯡ ꯑꯗꯨꯒꯤ ꯃꯔꯛꯇꯒꯤ ꯑꯣꯏꯒꯗꯧꯔꯤꯕꯅꯤ꯫" ꯑꯗꯨꯝꯅ ꯍꯥꯏꯔꯛꯄꯗ ꯂꯩꯔꯤꯕꯁꯤꯡ ꯑꯗꯨꯅ ꯇꯥꯏꯇ꯭ꯔꯤ ꯁꯣꯏꯗꯅ ꯑꯣꯏꯔꯝꯒꯅꯤ ꯍꯥꯏꯗꯨꯅ ꯌꯥꯝꯅ ꯁꯥꯎꯅꯈꯤ꯫ ꯃꯈꯣꯏꯅ ꯍꯥꯟꯅꯗꯒꯤꯁꯨ ꯈꯔ ꯆꯤꯡꯅꯔꯒ ꯂꯩꯕꯒ꯫ ꯃꯇꯝ ꯑꯗꯨꯗ ꯁꯟꯖꯨꯗꯣ ꯃꯃꯤꯠ ꯄꯥꯡꯊꯣꯔꯛꯂꯒ, "ꯀꯔꯤꯅꯣ ꯏꯄꯨ ꯃꯥꯏꯕꯅ ꯍꯥꯏꯔꯤꯕꯗꯨꯕꯣ? ꯑꯩꯒꯤ ꯏꯃꯥꯟꯅꯕꯤꯁꯤꯡꯅ ꯀꯩꯗꯧꯕꯒꯤ ꯑꯩꯉꯣꯟꯗ ꯑꯁꯤꯒꯨꯝꯕ ꯊꯕꯛ ꯇꯧꯔꯛꯀꯗꯧꯔꯤꯕꯅꯣ?" "ꯏꯕꯦꯝꯃ, ꯅꯍꯥꯛꯅ ꯈꯪꯗꯕꯒꯤ ꯋꯥꯅꯤ꯫ ꯅꯪꯒꯤ ꯅꯁꯥꯗ ꯇꯧꯔꯛꯂꯤꯕꯁꯤ ꯅꯍꯥꯛꯀꯤ ꯅꯃꯥꯟꯅꯕꯤꯁꯤꯡꯅ ꯇꯧꯔꯛꯂꯤꯕꯅꯤ꯫ ꯅꯍꯥꯛꯀ ꯌꯥꯝꯅ ꯂꯨꯅ ꯇꯣꯏꯅ ꯇꯤꯟꯅꯕ, ꯅꯍꯥꯛꯀ ꯇꯣꯏꯅ ꯈꯪꯅꯕ ꯃꯤꯅ ꯑꯁꯤꯒꯨꯝꯕ ꯊꯕꯛꯁꯤ ꯇꯧ ꯍꯥꯏꯗꯨꯅ ꯅꯪꯒꯤ ꯂꯥꯏꯕꯛꯇ ꯏꯔꯤꯅꯦ꯫ ꯑꯇꯣꯞꯄ ꯃꯤꯅ ꯇꯧꯔꯛꯄ꯭ꯔꯥ ꯍꯥꯏꯕꯗꯨꯗꯤ ꯅꯠꯇꯦ, ꯃꯥꯏꯕ ꯃꯥꯏꯕꯤꯅ ꯀꯥꯞꯄꯛꯄꯗꯤ ꯅꯠꯇꯦꯀꯣ꯫" ꯑꯗꯨꯝꯅ ꯍꯥꯏꯔꯛꯄꯗ ꯁꯟꯖꯨ ꯀꯅꯥ ꯑꯣꯏꯔꯕꯖꯥꯠꯅꯣ ꯍꯥꯏꯗꯨꯅ ꯃꯇꯣꯝꯇ ꯈꯟꯖꯩ꯫ ꯃꯇꯝ ꯑꯗꯨꯗ ꯁꯟꯖꯨꯒꯤ ꯃꯄꯥꯅ, "ꯍꯥꯏ, ꯀꯅꯥ ꯑꯣꯏꯅꯤꯒꯦꯅ? ꯇꯥꯏꯇ꯭ꯔꯤꯅꯤꯗꯅ꯫" ꯑꯗꯨꯝꯅ ꯍꯥꯏꯔꯛꯄꯗ ꯁꯟꯖꯨꯅ, "ꯀꯩꯅꯣ ꯄꯥꯕꯨꯡꯅ ꯍꯥꯏꯕꯤꯗꯤꯕꯣ? ꯅꯠꯇꯦ, ꯃꯍꯥꯛꯇꯤ ꯉꯁꯥꯏꯗꯁꯨ ꯑꯩꯒ ꯎꯅꯔꯝꯂꯤꯕꯗꯨꯗꯤ꯫ ꯃꯍꯥꯛ ꯍꯧꯖꯤꯛ ꯍꯧꯖꯤꯛ ꯍꯣꯁꯄꯤꯇꯥꯜꯗꯒꯤ ꯄꯨꯊꯔꯛꯇꯨꯅ ꯃꯌꯨꯝꯗ ꯂꯩꯔꯤꯕꯅꯤ꯫" ꯑꯗꯨꯝꯅ ꯍꯥꯏꯔꯛꯄꯗ ꯁꯟꯖꯨꯒꯤ ꯃꯄꯥꯕꯨꯡꯅ, "ꯍꯣꯏꯅꯦ, ꯃꯍꯥꯛꯅ ꯂꯥꯏ ꯁꯥꯟꯅꯕꯗ ꯁꯣꯏꯕꯗꯒꯤ ꯊꯕꯛ ꯑꯁꯤ ꯃꯊꯪ ꯃꯊꯪ ꯁꯟꯗꯣꯔꯛꯂꯤꯕꯅꯤ꯫ ꯑꯩ ꯂꯣꯏꯅꯃꯛ ꯈꯪꯏ꯫ ꯍꯌꯦꯡ ꯅꯣꯡ ꯍꯦꯛ ꯉꯥꯟꯕꯒ ꯑꯩ ꯃꯥꯒ ꯎꯅꯕ ꯆꯠꯀꯗꯧꯔꯤꯕꯅꯤ꯫" ꯑꯗꯨꯝꯅ ꯍꯥꯏꯔꯛꯄꯗ ꯑꯃꯥꯏꯕ ꯑꯗꯨꯅ, "ꯁꯣꯏꯔꯦ, ꯁꯣꯏꯔꯦ, ꯋꯥꯐꯝꯗꯨ ꯁꯣꯏꯔꯦ꯫ ꯇꯧꯔꯤꯕ ꯊꯕꯛ ꯑꯁꯤ ꯃꯍꯥꯛꯀꯤ ꯃꯃꯥꯟꯅꯕꯤ ꯑꯗꯨꯅ ꯁꯨꯡꯁꯣꯏ ꯁꯣꯏꯗꯅ ꯇꯧꯔꯛꯄꯅꯤ ꯍꯥꯏꯕꯗꯨꯃꯗꯤ ꯂꯥꯟꯒꯅꯤ꯫ ꯀꯅꯥꯅꯣ ꯍꯥꯏꯕꯗꯨ ꯃꯨꯟꯅ ꯈꯪꯗꯣꯛꯂꯕ ꯃꯇꯨꯡꯗ ꯊꯕꯛ ꯑꯁꯤ ꯇꯧꯒꯗꯕꯅꯤ꯫ ꯅꯈꯣꯏꯅ ꯆꯤꯡꯅꯕ ꯂꯩꯔꯕꯗꯤ ꯑꯗꯨ ꯋꯥꯍꯪ ꯄꯥꯎꯍꯪ ꯈꯔ ꯇꯧꯔꯨꯕꯗꯤ ꯌꯥꯏ, ꯑꯗꯨꯕꯨ ꯅꯪꯅ ꯇꯧꯔꯤꯕꯅꯤ ꯍꯥꯏꯗꯨꯅ ꯅꯝꯂꯨꯕꯗꯤ ꯌꯥꯔꯣꯏꯗꯧꯔꯤꯕꯅꯤ꯫ ꯑꯔꯦꯝꯕꯗ ꯃꯤ ꯁꯤꯕ ꯋꯥꯅꯤ꯫" ꯑꯗꯨꯝꯅ ꯍꯥꯏꯔꯛꯄꯗ ꯁꯟꯖꯨꯅ ꯇꯥꯏꯇ꯭ꯔꯤꯅ ꯁꯨꯛꯇꯧ ꯇꯧꯕ ꯑꯣꯏꯔꯛꯂꯝꯃꯣꯏ ꯍꯥꯏꯗꯨꯅ ꯃꯌꯥꯝꯁꯤꯡ ꯑꯗꯨꯗ ꯍꯥꯏꯔꯤ꯫ ꯃꯁꯤꯒꯤ ꯃꯇꯨꯡ ꯍꯧꯖꯤꯛꯇꯤ ꯁꯟꯖꯨꯕꯨ ꯂꯥꯌꯦꯡꯂꯤꯕ ꯑꯃꯥꯏꯕ ꯑꯗꯨꯗ ꯍꯧꯖꯤꯛꯇꯤ ꯁꯟꯖꯨꯒꯤ ꯃꯄꯥꯅ ꯉꯝꯖꯕ ꯑꯋꯥꯃꯟ ꯈꯔ ꯀꯠꯂꯕ ꯃꯇꯨꯡꯗ ꯑꯃꯥꯏꯕ ꯑꯗꯣ ꯆꯠꯍꯟꯈ꯭ꯔꯦ꯫ ꯃꯁꯤꯒꯤ ꯃꯇꯨꯡ ꯃꯌꯥꯝꯁꯨ ꯁꯟꯖꯨꯅ ꯋꯥꯔꯤ ꯁꯥꯟꯅꯕ ꯌꯥꯔꯛꯄꯗꯨꯗ ꯃꯥꯒꯤ ꯃꯥꯒꯤ ꯀꯥꯗ ꯆꯪꯗꯨꯅ ꯇꯨꯝꯅꯈ꯭ꯔꯦ꯫ ꯑꯗꯨꯕꯨ ꯁꯟꯖꯨꯒꯤ ꯃꯃꯥꯒ ꯁꯟꯖꯨꯒꯤ ꯃꯄꯥꯒꯗꯤ ꯁꯟꯖꯨꯒꯤ ꯃꯅꯥꯛꯇ ꯑꯗꯨꯃꯛ ꯂꯩꯔꯤ꯫ ꯃꯇꯝꯗꯤ ꯑꯁꯨꯝ ꯍꯧꯈꯤꯕꯅ ꯃꯊꯪꯒꯤ ꯅꯣꯡ ꯉꯥꯜꯂꯛꯂꯤ꯫ ꯅꯣꯡ ꯍꯦꯛ ꯉꯥꯜꯂꯛꯄꯒ ꯁꯟꯖꯨꯒꯤ ꯃꯄꯥꯒ ꯃꯍꯥꯛꯀꯤ ꯃꯌꯥꯝꯕꯒ ꯃꯈꯣꯏ ꯇꯧꯗꯨꯅ ꯇꯥꯏꯇ꯭ꯔꯤꯒꯤ ꯃꯌꯨꯝꯗ ꯆꯠꯅꯅꯕ ꯇꯧꯔꯤꯕꯗꯨ ꯁꯟꯖꯨꯅ ꯈꯪꯂꯗꯨꯅ ꯃꯈꯣꯏꯕꯨ ꯆꯠꯇꯅꯕꯒꯤꯗꯃꯛꯇ ꯈꯥꯝꯂꯤ꯫ ꯑꯗꯨꯕꯨ ꯈꯠꯅ ꯆꯩꯅꯕ ꯊꯣꯛꯀꯗꯕ ꯅꯠꯇꯦ, ꯆꯨꯝꯅ ꯋꯥ ꯑꯃ ꯇꯥꯟꯅꯔꯨꯒꯗꯕꯅꯤ ꯍꯥꯏꯔꯝꯂꯒ ꯃꯈꯣꯏꯁꯤꯡ ꯑꯗꯨ ꯆꯠꯈꯤ꯫ ꯃꯇꯝ ꯑꯗꯨꯗ ꯁꯟꯖꯨꯅ ꯀꯔꯤꯕꯨ ꯊꯣꯛꯂꯒꯕ ꯍꯥꯏꯗꯨꯅ ꯃꯍꯥꯛ ꯂꯥꯡꯇꯛꯅꯅ ꯂꯩꯍꯧꯔꯤ꯫ ꯃꯁꯤꯒꯤ ꯃꯇꯨꯡ ꯇꯥꯏꯇ꯭ꯔꯤꯒꯤ ꯃꯌꯨꯝ ꯌꯧꯔꯛꯂꯕꯗ ꯁꯟꯖꯨꯒꯤ ꯃꯄꯥꯅ ꯇꯥꯏꯇ꯭ꯔꯤꯒꯤ ꯃꯄꯥꯗ, "ꯅꯆꯥꯅꯨꯄꯤꯗꯤ ꯈꯔ ꯐꯔꯕ꯭ꯔꯥ?" ꯍꯥꯏꯗꯨꯅ ꯍꯪꯂꯤ꯫ ꯃꯇꯝ ꯑꯗꯨꯗ ꯇꯥꯏꯇ꯭ꯔꯤꯒꯤ ꯃꯄꯥꯅ, "ꯍꯣꯏ ꯃꯔꯨꯞ, ꯈꯔꯗꯤ ꯐꯔꯦ, ꯇꯧꯕꯇꯕꯨ ꯃꯍꯥꯛꯀꯤ ꯃꯃꯥꯏꯗ ꯌꯦꯠꯁꯤꯜꯂꯤꯕꯁꯤꯡ ꯑꯁꯤ ꯂꯧꯊꯣꯛꯇ꯭ꯔꯤꯕ ꯐꯥꯎꯕꯗꯤ ꯀꯔꯤ ꯀꯝꯗꯧꯔꯤꯕꯅꯣ ꯍꯥꯏꯕꯗꯨ ꯈꯪꯗ꯭ꯔꯤ" ꯍꯥꯏꯗꯨꯅ ꯇꯝꯂꯤ꯫ ꯃꯇꯝ ꯑꯗꯨꯗ ꯁꯟꯖꯨꯒꯤ ꯃꯄꯥꯅ, "ꯉꯔꯥꯡꯗꯣ ꯑꯩꯒꯤ ꯏꯆꯥꯅꯨꯄꯤꯁꯨ ꯉꯥꯎꯔꯤ ꯐꯩꯔꯤ ꯇꯧꯕ ꯍꯧꯔꯛꯂꯤꯕꯅꯤ꯫ ꯆꯔꯣꯟ ꯄꯥꯔꯣꯟ ꯂꯣꯟꯕꯗ ꯅꯠꯇꯅ ꯇꯥꯏꯇ꯭ꯔꯤꯒꯤ ꯃꯃꯤꯡ ꯇꯠꯇꯅ ꯄꯜꯂꯤ꯫ ꯇꯥꯏꯇ꯭ꯔꯤꯒ ꯃꯥꯒꯁꯤ ꯀꯔꯤ ꯃꯔꯤ ꯂꯩꯅꯕꯅꯣ ꯈꯪꯗ꯭ꯔꯦ꯫ ꯏꯕꯦꯝꯃ ꯇꯥꯏꯇ꯭ꯔꯤꯁꯤꯕꯨ ꯂꯥꯏ ꯇꯤꯟꯒꯤ ꯃꯔꯝꯗ ꯀꯔꯤꯒꯨꯝꯕ ꯊꯕꯛꯀ ꯇꯧꯈꯤꯕꯒ ꯂꯩꯕ꯭ꯔꯣ?" ꯑꯗꯨꯝꯅ ꯍꯥꯏꯔꯛꯄꯗꯨꯗ ꯇꯥꯏꯇ꯭ꯔꯤꯒꯤ ꯃꯄꯥꯅ, "ꯑꯦ, ꯀꯔꯤꯅꯣꯅꯦ ꯏꯇꯥꯎꯅ ꯍꯥꯏꯕꯤꯔꯤꯕꯗꯨꯕꯣ? ꯑꯇꯤ ꯑꯩꯒꯤ ꯏꯆꯥꯅꯨꯄꯤꯁꯤꯅ ꯂꯥꯏ ꯇꯤꯟ ꯁꯥꯟꯅꯕꯗꯒꯤ ꯊꯕꯛꯁꯤꯡꯁꯤ ꯑꯣꯏꯔꯛꯂꯤꯕꯅꯤ ꯍꯥꯏꯅꯤꯡꯂꯤꯕ꯭ꯔꯣ?" ꯑꯗꯨꯝꯅ ꯍꯥꯏꯔꯛꯄꯗ ꯁꯟꯖꯨꯒꯤ ꯃꯄꯥꯅ, "ꯍꯣꯏ, ꯃꯗꯨ ꯑꯣꯏꯔꯝꯕꯁꯨ ꯌꯥꯏ꯫ ꯑꯩꯒꯤ ꯏꯆꯥꯅꯨꯄꯤꯅ ꯃꯍꯥꯛꯅ ꯉꯥꯎꯔꯤ ꯐꯩꯔꯤ ꯇꯧꯔꯤꯉꯩ ꯃꯇꯝꯗ ꯇꯥꯏꯇ꯭ꯔꯤꯒꯤ ꯃꯃꯤꯡꯅꯤ ꯃꯍꯥꯛꯅ ꯂꯦꯞꯄ ꯂꯩꯇꯅ ꯄꯟꯈꯤꯕ꯫ ꯑꯗꯨꯒ ꯇꯥꯏꯇ꯭ꯔꯤꯗꯣ ꯃꯍꯥꯛꯀꯤ ꯃꯅꯥꯛꯇ ꯂꯥꯛꯂꯤ, ꯑꯗꯨꯁꯨ ꯑꯀꯤꯕ ꯁꯛꯇꯝꯗ ꯍꯥꯏꯗꯨꯅ ꯄꯟꯈꯤꯕꯅꯤ꯫ ꯈꯪꯗ꯭ꯔꯦ, ꯇꯥꯏꯇ꯭ꯔꯤꯗꯨꯕꯨ ꯂꯩꯋꯥ ꯃꯟꯇ꯭ꯔꯒ ꯍꯩꯕ꯭ꯔꯣ?" ꯑꯁꯨꯝꯅ ꯇꯥꯏꯇ꯭ꯔꯤꯗ ꯆꯤꯡꯅꯕꯒꯤ ꯃꯑꯣꯡꯗ ꯋꯥ ꯑꯁꯨꯝ ꯉꯥꯡꯂꯛꯄꯗꯨꯗ ꯇꯥꯏꯇ꯭ꯔꯤꯒꯤ ꯃꯄꯥ ꯑꯃꯗꯤ ꯃꯍꯥꯛꯀꯤ ꯅꯨꯄꯤ, ꯍꯥꯏꯕꯗꯤ ꯇꯥꯏꯇ꯭ꯔꯤꯒꯤ ꯃꯄꯥꯒꯤ ꯅꯨꯄꯤ, ꯇꯥꯏꯇ꯭ꯔꯤꯒꯤ ꯃꯃꯥ ꯑꯗꯣ ꯁꯥꯎꯒꯠꯂꯛꯇꯨꯅ ꯁꯟꯖꯨꯒꯤ ꯃꯄꯥꯕꯨꯡꯗ, "ꯌꯥꯔꯦ, ꯍꯟꯕꯤꯔꯣ, ꯑꯩꯒꯤ ꯏꯆꯥꯅ ꯑꯗꯨꯒꯨꯝꯕ ꯇꯧꯒꯗꯕ ꯅꯠꯇꯦ" ꯍꯥꯏꯗꯨꯅ ꯆꯩꯔꯛꯄꯗꯒꯤ ꯁꯟꯖꯨꯒꯤ ꯃꯄꯥꯅ, "ꯐꯔꯦ, ꯑꯃꯕꯨ ꯑꯣꯏꯔꯤ, ꯑꯃꯕꯨ ꯑꯣꯏꯔꯤ, ꯃꯥꯏꯕꯗꯨꯅꯁꯨ ꯍꯥꯏꯔꯝꯂꯕꯅꯤ, ꯂꯨꯅ ꯆꯥꯟꯅ ꯇꯤꯟꯅꯕ ꯃꯃꯥꯟꯅꯕꯤꯁꯤꯡꯅ ꯑꯁꯤꯒꯨꯝꯕ ꯊꯕꯛꯁꯤ ꯇꯧꯍꯜꯂꯛꯄꯅꯤ ꯍꯥꯏꯗꯨꯅ꯫ ꯑꯗꯨꯅ ꯀꯔꯤꯒꯨꯝꯕ ꯑꯩꯒꯤ ꯏꯆꯥꯅꯨꯄꯤꯅ ꯐꯠꯇ ꯅꯨꯡꯗ ꯊꯣꯛꯂꯕꯗꯤ ꯅꯈꯣꯏꯗ ꯇꯥꯏꯅꯒꯗꯕꯅꯤ" ꯍꯥꯏꯔꯝꯂꯒ ꯁꯟꯖꯨꯒꯤ ꯃꯄꯥꯒ ꯃꯕꯨꯡꯒꯗꯣ ꯌꯥꯝꯅ ꯁꯥꯎꯅ ꯍꯟꯈꯤ꯫ ꯃꯇꯝ ꯑꯗꯨꯗ ꯇꯥꯏꯇ꯭ꯔꯤꯒꯤ ꯃꯄꯥꯅ, "ꯑꯃꯥꯏꯕꯗꯣ ꯀꯔꯝꯕ ꯑꯃꯥꯏꯕꯅꯣ? ꯃꯤꯒꯤ ꯏꯃꯨꯡ ꯀꯥꯏꯅꯅꯕ ꯁꯤꯜꯂꯤꯕ? ꯀꯔꯤꯒꯨꯝꯕ ꯃꯗꯨꯅ ꯆꯨꯝꯂꯝꯂꯕꯗꯤ ꯐꯩ, ꯂꯥꯜꯂꯦ ꯍꯥꯏꯕꯗꯨ ꯈꯪꯂꯛꯄ ꯃꯤꯀꯨꯞꯇ ꯑꯩꯒꯤ ꯏꯈꯣꯡ ꯑꯁꯤ ꯀꯣꯟꯗꯨꯅ ꯍꯥꯏꯖꯒꯗꯕꯅꯤ" ꯍꯥꯏꯗꯨꯅ ꯇꯞ ꯇꯥꯕ ꯃꯈꯩ ꯈꯟꯅꯔꯤ꯫ ꯃꯁꯤꯗꯒꯤꯗꯤ ꯁꯟꯖꯨꯒꯤ ꯃꯄꯥꯒ ꯃꯕꯨꯡꯒꯁꯨ ꯃꯌꯨꯝꯂꯣꯝꯗ ꯍꯜꯂꯛꯈ꯭ꯔꯤ꯫ ꯇꯥꯏꯇ꯭ꯔꯤꯒꯤ ꯃꯄꯥꯒ ꯃꯃꯥꯒꯁꯨ ꯂꯩꯍꯧꯔꯤ꯫ ꯃꯁꯤꯒꯤ ꯃꯇꯨꯡ ꯁꯟꯖꯨꯒꯤ ꯃꯅꯥꯛ ꯌꯧꯔꯛꯂꯕꯗ ꯀꯔꯤ ꯀꯔꯤ ꯍꯥꯏꯅꯔꯦ ꯍꯥꯏꯗꯨꯅ ꯁꯟꯖꯨꯅ ꯍꯪꯉꯤ꯫ ꯑꯗꯨꯕꯨ ꯁꯟꯖꯨꯒꯤ ꯃꯄꯥꯒ ꯃꯕꯨꯡꯒꯅ ꯀꯩꯁꯨ ꯍꯥꯏꯅꯗꯦ ꯍꯥꯏꯗꯨꯅ ꯋꯥꯗꯣ ꯂꯣꯠꯁꯤꯜꯂꯤ꯫ ꯃꯁꯤꯒꯤ ꯃꯇꯨꯡ ꯀꯝꯗꯧꯔꯤ? ꯁꯣꯝꯗꯅ ꯂꯩꯔꯤꯛꯇꯣ ꯃꯍꯥꯛ ꯉꯁꯤꯒꯤ ꯅꯨꯃꯤꯠ ꯑꯁꯤꯗꯗꯤ ꯊꯕꯛꯁꯤꯡ ꯑꯗꯣ ꯃꯊꯪ ꯃꯊꯪ ꯍꯧꯔꯒꯦ, ꯁꯟꯖꯨꯗ ꯇꯧꯈꯤꯕ ꯑꯗꯨꯒꯨꯝꯅ ꯇꯧꯔꯒꯦ ꯈꯜꯂꯗꯨꯅ ꯃꯍꯥꯛꯁꯨ ꯁꯦꯝ ꯁꯥꯕ ꯄꯨꯝꯅꯃꯛ ꯂꯣꯏꯈ꯭ꯔꯦ꯫ ꯇꯥꯏꯇ꯭ꯔꯤꯒꯤ ꯁꯛꯇꯝ ꯌꯦꯛꯄ ꯍꯧꯈ꯭ꯔꯦ꯫ ꯃꯁꯤꯒꯤ ꯃꯇꯨꯡ ꯃꯇꯝꯗꯤ ꯑꯁꯨꯝ ꯍꯧꯈꯤꯕꯅ ꯅꯨꯃꯤꯗꯥꯡꯒꯤ ꯃꯇꯝ ꯑꯣꯏꯁꯤꯜꯂꯛꯂꯤ꯫ ꯃꯍꯧꯁꯥꯒꯤ ꯃꯍꯧꯁꯥ ꯁꯟꯖꯤꯇꯥ ꯃꯆꯥꯅꯨꯄꯤ ꯂꯩꯔꯤꯛꯀ ꯄꯨꯟꯅ ꯆꯥꯛ ꯏꯁꯤꯡ ꯆꯥꯃꯤꯟꯅꯔꯤ꯫ ꯃꯇꯝ ꯑꯗꯨꯗ ꯂꯩꯔꯤꯛ ꯃꯍꯧꯁꯥꯒ ꯏꯃꯥꯟ ꯃꯥꯟꯅꯗꯕ ꯃꯑꯣꯡ ꯑꯃ ꯇꯧꯔꯛꯄ ꯑꯗꯨꯗ ꯁꯟꯖꯤꯇꯥꯅ ꯂꯩꯔꯤꯛꯇ, "ꯂꯩꯔꯤꯛ, ꯅꯪꯕꯨ ꯍꯟꯗꯛꯁꯤꯕꯨ ꯀꯔꯤ ꯀꯔꯤ ꯇꯧꯔꯨꯕꯒꯦ? ꯅꯪꯕꯨ ꯅꯁꯥꯒꯁꯤ ꯏꯅꯨꯡ ꯅꯨꯡꯉꯥꯏꯇꯕꯒꯨꯝ ꯇꯧꯏ꯫ ꯂꯥꯏꯔꯤꯛ ꯄꯥꯕꯗ ꯅꯪꯕꯨ ꯈꯔ ꯍꯜꯂꯨꯅꯦ꯫" ꯑꯗꯨꯝꯅ ꯍꯥꯏꯔꯛꯄꯗ ꯁꯟꯖꯤꯇꯥꯗ ꯂꯩꯔꯤꯛꯅ, "ꯏꯃꯥ, ꯑꯩ ꯀꯩꯁꯨ ꯇꯧꯗꯦꯗ꯫" ꯑꯁꯨꯝꯅ ꯍꯥꯏꯔꯛꯄꯗ ꯁꯟꯖꯤꯇꯥꯅ, "ꯅꯪꯅꯦ ꯍꯟꯗꯛꯁꯤ ꯑꯍꯤꯡꯒꯁꯤ ꯏꯇꯨꯝ ꯇꯨꯝꯗ꯭ꯔꯕ ꯃꯥꯜꯂꯤ꯫ ꯅꯃꯤꯠ ꯅꯅꯥꯒꯗꯣ ꯉꯥꯡꯁꯪ ꯉꯥꯡꯁꯤꯜꯂꯤ꯫ ꯑꯍꯤꯡ ꯇꯨꯝꯗꯕ ꯃꯈꯩ ꯂꯥꯏꯔꯤꯛ ꯄꯥꯕꯁꯤ ꯌꯥꯝꯅ ꯁꯣꯛꯄꯅꯤꯅꯦ ꯅꯪꯕꯣ꯫" "ꯏꯃꯥ, ꯑꯁꯦꯡꯕꯅꯤ, ꯑꯩ ꯀꯩꯝꯇ ꯇꯧꯗꯦꯕ꯫" ꯑꯁꯨꯝꯅ ꯍꯥꯏꯔꯒ ꯂꯩꯔꯤꯛ ꯆꯥꯛ ꯆꯥꯕꯗꯣ ꯄꯔꯞ ꯄꯔꯞ ꯂꯣꯏꯁꯤꯜꯂꯒ ꯃꯈꯨꯠ ꯍꯥꯝꯗꯣꯛꯂꯒ ꯃꯍꯥꯛꯀꯤ ꯀꯥꯗ ꯆꯠꯈꯤ꯫ ꯃꯇꯝ ꯑꯗꯨꯗ ꯁꯟꯖꯤꯇꯥꯅ, "ꯍꯥꯏ, ꯅꯄꯥꯕꯨꯡꯗꯣ ꯉꯁꯤ ꯅꯣꯡꯃ ꯅꯤꯅꯤ ꯂꯩꯔꯒ ꯂꯥꯛꯂꯒꯅꯦꯅ ꯍꯥꯏꯔꯛꯄꯅꯤ꯫" ꯑꯁꯨꯝꯅ ꯍꯥꯏꯔꯛꯄꯗ ꯂꯩꯔꯤꯛ "ꯎꯝ" ꯍꯥꯏꯔꯒ ꯈꯨꯝꯂꯒ ꯆꯪꯈꯤ꯫ ꯂꯥꯏꯔꯤꯛꯅ ꯇꯧꯔꯤꯕ ꯊꯕꯛꯁꯤꯡ ꯑꯁꯤ ꯃꯄꯥ ꯁꯣꯃꯦꯟꯗ꯭ꯔꯣ ꯂꯥꯛꯂꯕꯗꯤ ꯂꯣꯏꯅꯃꯛ ꯈꯪꯈ꯭ꯔꯕꯗꯤ ꯀꯝꯗꯧꯅꯤ ꯍꯥꯏꯗꯨꯅ ꯃꯁꯥꯗ ꯄꯥꯈꯠꯄ ꯈꯔꯗꯤ ꯐꯥꯎꯔꯤ꯫ ꯑꯗꯨꯕꯨ ꯊꯣꯏꯅ ꯍꯦꯟꯅ ꯈꯟꯖꯤꯜꯂꯨꯗꯦ, ꯈꯪꯍꯟꯗ꯭ꯔꯒ ꯂꯣꯏꯔꯦ ꯈꯜꯂꯗꯨꯅ ꯃꯍꯥꯛ ꯑꯗꯨꯃꯛ ꯃꯍꯥꯛꯀꯤ ꯀꯥꯗ ꯆꯪꯉꯛꯇꯨꯅ ꯃꯍꯥꯛꯅ ꯇꯧꯒꯗꯕ ꯊꯕꯛꯁꯤꯡ ꯑꯗꯨ ꯄꯨꯝꯅꯃꯛ ꯁꯦꯝ ꯁꯥꯕ ꯂꯣꯏꯈ꯭ꯔꯦ꯫ ꯃꯁꯤꯒꯤ ꯃꯇꯨꯡ ꯃꯇꯝꯗꯤ ꯑꯁꯨꯝ ꯑꯁꯨꯝ ꯊꯦꯡꯖꯤꯜꯂꯛꯂꯕꯗ ꯉꯍꯥꯟꯋꯥꯏꯗ ꯇꯥꯏꯇ꯭ꯔꯤꯗ ꯇꯧꯈꯤꯕ ꯑꯗꯨꯒ ꯆꯞ ꯃꯥꯟꯅꯅ ꯁꯟꯖꯨꯒꯤ ꯑꯌꯦꯛꯄ ꯁꯛꯇꯝ ꯑꯗꯨꯗ ꯇꯧꯕ ꯍꯧꯔꯛꯂꯤ꯫ ꯃꯇꯝ ꯑꯗꯨꯗ ꯁꯟꯖꯨꯗꯣ ꯇꯥꯏꯇ꯭ꯔꯤꯅ ꯇꯧꯈꯤꯕ ꯑꯗꯨꯒ ꯆꯞ ꯃꯥꯟꯅꯅ ꯃꯍꯥꯛꯀꯤ ꯃꯃꯥꯏ ꯑꯁꯤꯗ ꯀꯔꯤꯅꯣ ꯈꯪꯗꯕ ꯃꯆꯤꯟ ꯇꯨꯝꯕ ꯇꯤꯡꯈꯪꯒꯨꯝꯕ ꯑꯃꯅ ꯈꯣꯔꯣ ꯈꯣꯔꯣ ꯈꯣꯠꯇꯠꯄꯒꯤ ꯃꯑꯣꯡꯗ ꯇꯧꯔꯛꯂꯤ꯫ "ꯑꯩ ꯌꯥꯝꯅ ꯅꯥꯔꯦ, ꯊꯨꯞꯂꯦ" ꯍꯥꯏꯗꯨꯅ ꯃꯃꯥꯏ ꯑꯗꯣ ꯄꯥꯏꯁꯤꯟꯗꯨꯅ ꯀꯣꯏꯂꯥꯎ ꯂꯥꯎꯔꯤ꯫ ꯑꯗꯨꯒ ꯃꯃꯥꯏ ꯑꯗꯣ ꯌꯥꯝꯅ ꯀꯟꯅꯁꯨ ꯃꯈꯨꯠꯅ ꯐꯥꯖꯤꯜꯂꯤ꯫ ꯑꯗꯨꯃ ꯇꯧꯔꯛꯄꯗ ꯃꯌꯥꯝꯅ ꯀꯩꯗꯧꯔꯦ ꯍꯥꯏꯗꯨꯅ ꯆꯦꯟꯁꯤꯜꯂꯛꯄꯗ ꯁꯟꯖꯨꯒꯤ ꯃꯃꯥꯏ ꯑꯗꯨꯗ ꯃꯍꯥꯛꯅ ꯀꯟꯅ ꯄꯥꯏꯁꯤꯜꯂꯒ, "ꯑꯩꯒꯤ ꯃꯥꯏ ꯑꯁꯤꯗ ꯀꯔꯤꯅꯣ ꯈꯪꯗꯕ ꯃꯆꯤꯟ ꯇꯨꯝꯕ ꯑꯃꯅ ꯈꯣꯔꯣ ꯈꯣꯔꯣ ꯈꯣꯠꯀꯥꯏꯕꯒꯨꯝ ꯈꯣꯠꯀꯥꯏꯔꯛꯂꯤ꯫ ꯑꯩ ꯌꯥꯝꯅ ꯅꯥꯔꯦ" ꯍꯥꯏꯗꯨꯅ ꯂꯥꯎꯔꯤ꯫ ꯃꯁꯤꯗꯒꯤꯗꯤ ꯃꯌꯥꯝꯅ, "ꯀꯔꯤꯅꯣ ꯅꯍꯥꯛꯅ ꯍꯥꯏꯔꯤꯕꯗꯨꯕꯣ? ꯃꯥꯏꯗꯗꯤ ꯀꯩꯁꯨ ꯇꯧꯗꯦ" ꯍꯥꯏꯔꯨꯕꯗ ꯁꯟꯖꯨ ꯃꯍꯥꯛꯀꯤ ꯃꯈꯨꯠꯅ ꯃꯃꯥꯏ ꯑꯗꯨ ꯑꯣꯏꯅ ꯃꯊꯟꯇ ꯄꯪꯈꯣꯠꯇ ꯈꯣꯠꯇꯠꯆꯔꯛꯂꯤ꯫ ꯑꯗꯨꯝꯅ ꯇꯧꯔꯛꯄꯗꯨꯗ ꯃꯌꯥꯝ ꯄꯨꯝꯅꯃꯛ ꯄꯥꯈꯠꯅꯔꯗꯨꯅ ꯁꯟꯖꯨꯒꯤ ꯃꯈꯨꯠ ꯑꯗꯨꯕꯨ ꯐꯥꯖꯤꯜꯂꯤ꯫ ꯇꯥꯟꯖꯥ ꯑꯗꯨꯗ ꯏꯈꯪ ꯈꯪꯍꯧꯗꯅ ꯁꯟꯖꯨꯒꯤ ꯃꯃꯤꯠꯇꯒꯤ ꯏ ꯀꯌꯥ ꯑꯃ ꯇꯥꯕ ꯍꯧꯔꯛꯂꯤ꯫ ꯑꯗꯨꯃ ꯇꯧꯔꯛꯄꯗ ꯃꯌꯥꯝꯅ ꯃꯑꯣꯡ ꯑꯃꯅꯤ ꯁꯤꯗꯤ, ꯃꯥꯒꯤꯁꯦ ꯂꯥꯏ ꯇꯤꯟꯒꯤ ꯑꯣꯏꯕ ꯊꯕꯛ ꯑꯣꯏꯒꯗꯧꯔꯤꯕꯔꯥ, ꯅꯠꯇ꯭ꯔꯒꯅ ꯗꯣꯛꯇꯔꯗ ꯄꯨꯁꯤꯔꯥ, ꯃꯥꯏ ꯃꯃꯤꯠ ꯄꯨꯝꯅꯃꯛ ꯃꯍꯥꯛꯅ ꯈꯣꯠꯇꯠꯄꯗꯒꯤ ꯏꯍꯤꯡꯅ ꯍꯤꯡꯁꯥꯔꯦ ꯍꯥꯏꯗꯨꯅ ꯁꯟꯖꯨꯒꯤ ꯃꯄꯥꯍꯣꯏ ꯃꯃꯥꯍꯣꯏ ꯄꯥꯈꯠꯂꯗꯨꯅ ꯃꯈꯣꯏ ꯍꯣꯁꯄꯤꯇꯥꯜꯗ ꯑꯣꯏꯅ ꯄꯨꯈꯠꯅꯕ ꯇꯧꯁꯤ ꯍꯥꯏꯗꯨꯅ ꯁꯟꯖꯨꯕꯨ ꯍꯣꯁꯄꯤꯇꯥꯜꯗ ꯄꯨꯈꯠꯂꯛꯈꯤ꯫ ꯍꯣꯁꯄꯤꯇꯥꯜ ꯌꯧꯔꯕꯗ ꯗꯣꯛꯇꯔꯅ ꯁꯟꯖꯨꯒꯤ ꯃꯃꯥꯏ ꯑꯗꯣ ꯇꯥꯏꯇ꯭ꯔꯤꯗ ꯇꯧꯈꯤꯕ ꯑꯗꯨꯒ ꯆꯞ ꯃꯥꯟꯅꯅ ꯃꯃꯥꯏ ꯑꯗꯣ ꯕꯦꯟꯗꯦꯖ ꯌꯦꯠꯁꯜꯂꯤ꯫ ꯁꯟꯖꯨꯅ ꯋꯥꯈꯜ ꯇꯥꯔꯛꯄ ꯃꯇꯝꯗꯗꯤ ꯇꯥꯏꯇ꯭ꯔꯤꯗ ꯇꯧꯈꯤꯕ ꯑꯗꯨꯒ ꯆꯞ ꯃꯥꯟꯅꯅ ꯃꯍꯥꯛꯁꯨ ꯃꯃꯥꯏ ꯑꯗꯨꯗ ꯕꯦꯟꯗꯦꯖ ꯌꯦꯠꯁꯜꯂꯝꯂꯕ ꯑꯗꯨꯗꯗꯤ ꯃꯍꯥꯛꯁꯨ ꯈꯪꯂꯤ, ꯇꯥꯏꯇ꯭ꯔꯤꯒꯤ ꯃꯃꯥꯏ ꯑꯗꯣ ꯃꯇꯧ ꯀꯔꯝꯅ ꯕꯦꯟꯗꯦꯖ ꯌꯦꯠꯈꯤꯕꯅꯣ ꯍꯥꯏꯕꯁꯤ ꯁꯟꯖꯨꯅꯁꯨ ꯚꯥꯞ ꯇꯥꯔꯤ꯫ ꯃꯗꯨꯒꯤ ꯃꯇꯨꯡ ꯁꯟꯖꯨ ꯍꯣꯁꯄꯤꯇꯥꯜꯗꯒꯤ ꯄꯨꯊꯔꯛꯂꯕ ꯃꯇꯨꯡ ꯁꯟꯖꯨꯒꯤ ꯃꯄꯥꯍꯣꯏ ꯃꯃꯥ ꯑꯃꯗꯤ ꯃꯕꯨꯡ ꯌꯥꯝꯅ ꯁꯥꯎꯅ ꯇꯥꯏꯇ꯭ꯔꯤꯒꯤ ꯃꯌꯨꯝꯗ ꯂꯥꯛꯂꯤ, ꯑꯗꯨꯒ ꯊꯧꯗꯣꯛ ꯑꯗꯨꯒꯤ ꯃꯇꯥꯡꯗ ꯇꯥꯞ ꯇꯥꯕ ꯃꯈꯩ ꯈꯟꯅꯔꯛꯂꯤ꯫ ꯃꯗꯨꯒꯤ ꯃꯇꯨꯡ ꯑꯃꯥꯏꯕ ꯑꯗꯨꯒꯤ ꯃꯅꯥꯛꯇ ꯆꯠꯇꯨꯅ ꯁꯟꯖꯨꯒꯤ ꯏꯃꯨꯡ ꯃꯅꯨꯡ ꯑꯃꯗꯤ ꯇꯥꯏꯇ꯭ꯔꯤꯒꯤ ꯏꯃꯨꯡ ꯃꯅꯨꯡ ꯄꯨꯝꯅꯃꯛ ꯂꯥꯛꯇꯨꯅ ꯑꯃꯥꯏꯕ ꯑꯗꯨꯗ ꯑꯁꯦꯡꯕ ꯋꯥꯐꯝ ꯑꯗꯨ ꯍꯪꯅꯔꯤ꯫ ꯃꯇꯝ ꯑꯗꯨꯗ ꯁꯟꯖꯨꯒꯤ ꯃꯄꯥꯕꯨꯡꯅ, "ꯑꯣꯖꯥꯅ ꯍꯥꯏꯕꯤꯈꯤꯕꯗꯥꯏꯅꯦ, ꯏꯆꯥꯅꯨꯄꯤ ꯑꯁꯤꯒꯤ ꯅꯛꯅꯕ ꯃꯍꯥꯛꯀꯤ ꯃꯃꯥꯟꯅꯕꯤ ꯑꯃꯅ ꯇꯧꯔꯛꯄꯅꯦ ꯍꯥꯏꯗꯅ꯫ ꯌꯦꯡꯕꯤꯌꯨ, ꯁꯤꯗ ꯂꯩꯔꯤꯕ ꯅꯨꯄꯥ ꯑꯁꯤ, ꯃꯍꯥꯛꯀꯤ ꯃꯆꯥꯅꯨꯄꯤ ꯑꯗꯨꯅ ꯂꯥꯏ ꯁꯥꯟꯅꯔꯒ ꯑꯩꯒꯤ ꯏꯆꯥꯅꯨꯄꯤꯗ ꯊꯥꯖꯤꯜꯂꯛꯂꯤꯕꯅꯤ꯫ ꯃꯥꯒꯤ ꯃꯆꯥꯅꯨꯄꯤ ꯑꯗꯨꯒꯤ ꯃꯃꯤꯡ ꯑꯩꯒꯤ ꯏꯆꯥꯅꯨꯄꯤꯅ ꯇꯠꯇꯅ ꯁꯣꯜꯂꯤꯕꯅꯤ꯫ ꯑꯗꯨꯅ ꯑꯃꯨꯛꯇ ꯃꯁꯤꯕꯨ ꯁꯩꯗꯥꯏꯅꯕꯤꯌꯨ, ꯑꯁꯦꯡꯕꯗꯣ ꯍꯥꯏꯕꯤꯌꯨ꯫" ꯃꯗꯨꯗ ꯇꯥꯏꯇ꯭ꯔꯤꯒꯤ ꯃꯄꯥꯅ, "ꯑꯣꯖꯥ, ꯇꯧꯁꯨ ꯇꯧꯗꯕ ꯊꯕꯛ ꯑꯗꯨꯗ ꯇꯧꯋꯦ ꯍꯥꯏꯗꯨꯅ ꯃꯤꯅꯝ ꯆꯥꯕꯤꯒꯅꯨ꯫ ꯑꯩꯒꯤ ꯏꯆꯥꯅ ꯑꯗꯨꯒꯨꯝꯕ ꯊꯕꯛ ꯇꯧꯒꯗꯕ ꯅꯠꯇꯦ꯫ ꯑꯩꯒꯤ ꯏꯆꯥꯗꯣ ꯑꯉꯥꯡ ꯌꯥꯝꯅ ꯑꯣꯏꯔꯤꯕꯅꯤ꯫ ꯀꯔꯤꯒꯨꯝꯕ ꯑꯣꯖꯥꯅ ꯃꯁꯤꯗ ꯑꯆꯨꯝꯕ ꯍꯥꯏꯕꯤꯗ꯭ꯔꯕꯗꯤ ꯑꯩꯗꯤ ꯃꯤ ꯍꯥꯠꯂꯛꯀꯅꯤꯀꯣ꯫" ꯑꯗꯨꯝꯅ ꯇꯧꯔꯛꯄꯗꯨꯗ ꯑꯃꯥꯏꯕ ꯑꯗꯨꯅ, "ꯉꯥꯏꯈꯣ, ꯉꯥꯏꯈꯣ, ꯏꯆꯥꯁꯥ, ꯑꯃꯨꯛꯇ ꯇꯞꯊꯧ꯫ ꯑꯩ ꯑꯃꯨꯛꯇꯪ ꯌꯦꯡꯒꯦ꯫ ꯆꯨꯝꯃꯤ, ꯏꯕꯦꯝꯃ ꯁꯟꯖꯨ ꯍꯥꯏꯔꯤꯕ ꯅꯨꯄꯤ ꯃꯆꯥ ꯑꯗꯨꯗ ꯇꯧꯔꯛꯂꯤꯕꯁꯤ ꯃꯍꯥꯛꯀꯤ ꯃꯃꯥꯟꯅꯕꯤ ꯑꯃꯗ ꯇꯧꯔꯛꯂꯤꯕꯅꯤ꯫ ꯑꯗꯨꯒ ꯏꯕꯨꯡꯉꯣ, ꯅꯍꯥꯛꯀꯤ ꯅꯆꯥꯅꯨꯄꯤ ꯑꯗꯨꯁꯨ ꯑꯩ ꯑꯃꯨꯛꯇꯪ ꯌꯦꯡꯒꯦ, ꯃꯍꯥꯛꯅ ꯇꯧꯔꯤꯕ꯭ꯔꯥ ꯍꯥꯏꯕꯗꯨ꯫" "ꯑꯣꯖꯥ, ꯑꯩꯒꯤ ꯏꯆꯥꯅꯨꯄꯤꯁꯨ ꯁꯟꯖꯨ ꯍꯥꯏꯔꯤꯕ ꯅꯨꯄꯤ ꯃꯆꯥ ꯑꯗꯨꯅ ꯇꯧꯔꯤꯕ ꯑꯗꯨꯒ ꯆꯞ ꯃꯥꯟꯅꯅ ꯃꯍꯥꯛꯁꯨ ꯃꯃꯥꯏ ꯃꯃꯤꯠ ꯄꯨꯝꯅꯃꯛ ꯃꯊꯟꯇ ꯈꯣꯠꯇꯠꯆꯕꯗꯒꯤ ꯍꯧꯖꯤꯛ ꯗꯣꯛꯇꯔꯅ ꯕꯦꯟꯗꯦꯖ ꯌꯦꯠꯇꯨꯅ ꯊꯝꯂꯤꯕꯅꯤ꯫ ꯕꯦꯟꯗꯦꯖꯇꯨ ꯍꯥꯡꯗꯣꯛꯄ ꯃꯇꯝꯗ ꯀꯔꯝꯕ ꯐꯤꯕꯝꯗ ꯂꯩꯔꯝꯒꯅꯤ ꯍꯥꯏꯕ ꯑꯩꯈꯣꯏ ꯈꯪꯕ ꯅꯠꯇꯦ꯫" "ꯑꯣ, ꯑꯗꯨ ꯑꯣꯏꯔꯕꯗꯤ ꯅꯪꯒꯤ ꯅꯆꯥꯅꯨꯄꯤꯅ ꯇꯧꯕ ꯅꯠꯇ꯭ꯔꯦ꯫ ꯏꯕꯦꯝꯃ ꯑꯅꯤꯃꯛ ꯃꯈꯣꯏ ꯑꯅꯤꯕꯨ ꯋꯥꯍꯜꯂꯤꯕꯁꯤ ꯀꯅꯥꯒꯨꯝꯕ ꯃꯃꯥꯟꯅꯕꯤ ꯑꯃꯅ ꯇꯧꯔꯛꯂꯤꯕꯅꯤ꯫ ꯃꯈꯣꯏ ꯑꯅꯤꯅ ꯀꯔꯤꯒꯨꯝꯕ ꯊꯕꯛ ꯑꯃ, ꯃꯃꯥꯟꯅꯕꯤ ꯑꯃꯗ ꯊꯃꯣꯏ ꯁꯣꯛꯄ ꯌꯥꯕ ꯀꯔꯤꯒꯨꯝꯕ ꯈꯔ ꯇꯧꯔꯨꯕꯗꯒꯤ ꯃꯃꯥꯟꯅꯕꯤ ꯑꯗꯨꯅ ꯂꯃꯟ ꯈꯨꯝꯃꯛꯄ ꯁꯣꯏꯗꯅ ꯑꯣꯏꯔꯝꯒꯅꯤ, ꯃꯥꯏꯕ ꯃꯥꯏꯕꯤ ꯇꯥꯟꯅꯔꯒ꯫ ꯑꯗꯨꯅ ꯀꯅꯥꯅꯣ ꯍꯥꯏꯕꯗꯨ ꯈꯪꯗꯣꯛꯅꯕ ꯇꯧꯁꯤ꯫" "ꯑꯣ, ꯑꯩꯈꯣꯏ ꯑꯅꯤꯕꯨ ꯌꯦꯡꯊꯤꯅꯕ ꯍꯣꯠꯅꯍꯜꯂꯝꯂꯕ? ꯏꯇꯥꯎ, ꯅꯪ ꯁꯥꯎꯅꯨꯀꯣ꯫ ꯏꯆꯥꯅꯨꯄꯤ ꯁꯣꯛꯂꯛꯄꯗꯨꯗ ꯑꯩꯁꯨ ꯀꯔꯤ ꯀꯔꯤꯅꯣ ꯄꯪꯍꯥꯏꯗ ꯍꯥꯏꯈ꯭ꯔ ꯃꯥꯜꯂꯦ꯫" "ꯏꯇꯥꯎ, ꯀꯩꯁꯨ ꯀꯥꯏꯗꯦꯗ꯫" "ꯑꯗꯨꯗꯤ ꯑꯣꯖꯥ ꯃꯥꯏꯕ, ꯀꯝꯗꯧꯔꯒ ꯅꯨꯄꯤ ꯑꯗꯨꯕꯨ ꯈꯪꯗꯣꯛꯀꯅꯤ?" "ꯏꯕꯨꯡ ꯑꯩꯈꯣꯏ ꯁꯧꯒꯠꯃꯟꯈ꯭ꯔꯦ, ꯑꯃꯨꯛꯀ ꯇꯞꯊꯧ꯫ ꯁꯨꯝꯗꯧꯁꯤ, ꯑꯖꯥ ꯄꯨꯖꯥ ꯑꯃ ꯇꯧꯔꯒ ꯂꯥꯏ ꯈꯨꯔꯨꯝꯂꯕ ꯃꯇꯨꯡꯗ ꯃꯗꯨ ꯄꯨꯝꯅꯃꯛ ꯈꯪꯗꯣꯛꯀꯅꯤ꯫ ꯑꯗꯨꯅ ꯍꯌꯦꯡꯒꯤ ꯅꯨꯃꯤꯠ ꯑꯁꯤꯗ ꯑꯩ ꯅꯈꯣꯏꯒꯤ ꯏꯕꯦꯝꯃ ꯑꯅꯤ ꯑꯗꯨꯒꯤ ꯃꯅꯨꯡꯗ ꯑꯃ ꯍꯦꯛꯇꯃꯛ ꯌꯥꯏ꯫ ꯂꯥꯏ ꯑꯃ ꯈꯨꯔꯨꯝꯂꯕ ꯃꯇꯨꯡꯗ ꯃꯗꯨ ꯑꯣꯏꯅ ꯀꯅꯥꯅꯅꯣ, ꯀꯗꯥꯏꯗꯒꯤ ꯀꯥꯞꯂꯛꯄꯅꯣ, ꯀꯔꯤ ꯃꯔꯝꯒꯤꯅꯣ ꯍꯥꯏꯕꯗꯨ ꯌꯦꯡꯊꯣꯛꯀꯗꯧꯔꯤꯕꯅꯤ꯫ ꯃꯗꯨꯗ ꯌꯦꯂꯤꯡ ꯊꯥꯅꯅꯕ ꯌꯦꯜ ꯑꯃꯗꯤ ꯃꯗꯨꯗ ꯆꯪꯒꯗꯕ ꯄꯣꯠꯂꯝ ꯆꯩꯔꯝꯁꯤꯡ ꯑꯗꯨ ꯂꯣꯏꯅꯃꯛ ꯍꯥꯏꯔꯒꯦ꯫ ꯌꯦꯔꯨꯝ, ꯌꯦꯟꯕꯤ ꯑꯃꯨꯕꯤꯅ ꯀꯣꯛꯄ ꯌꯦꯔꯨꯝ ꯑꯃ, ꯑꯗꯨꯒ ꯌꯦꯜꯍꯤꯟ ꯊꯥꯅꯅꯕ ꯌꯦꯟ ꯑꯃ, ꯑꯗꯨꯗꯨꯒꯅꯦ, ꯋꯥꯁꯥ ꯀꯣ, ꯎꯇꯪ ꯍꯥꯏꯔꯤꯕ ꯋꯥ ꯑꯗꯨꯒꯤ ꯋꯥꯁꯥ ꯑꯃ ꯆꯪꯒꯅꯤ꯫ ꯍꯥꯏꯔꯤꯕ ꯋꯥꯁꯥ ꯑꯁꯤ ꯐꯨꯠ 3 ꯁꯥꯡꯍꯟꯒꯗꯕꯅꯤꯀꯣ꯫ ꯑꯗꯨꯒꯤ ꯃꯇꯨꯡꯗ ꯐꯤ ꯃꯆꯨ ꯅꯥꯏꯕ ꯈꯨꯗꯩ ꯑꯣꯏꯔꯕꯁꯨ ꯌꯥꯏ, ꯈꯔ ꯄꯥꯛꯄ ꯑꯃ ꯆꯪꯒꯅꯤ꯫ ꯑꯗꯨꯒ ꯂꯪ ꯈꯔ ꯀꯟꯕ ꯁꯨꯠ ꯑꯃ ꯀꯣ, ꯁꯨꯠ ꯈꯔꯒ ꯆꯪꯒꯅꯤ꯫ ꯍꯥꯏꯔꯤꯕ ꯄꯣꯠꯂꯝꯁꯤꯡ ꯑꯁꯤ ꯅꯈꯣꯏꯅ ꯂꯥꯡꯂꯝꯂꯣ, ꯑꯗꯨꯒ ꯍꯌꯦꯡ ꯑꯌꯨꯛꯇ ꯁꯣꯏꯗꯅ ꯈꯨꯔꯨꯝꯂꯁꯤ꯫ ꯍꯣꯏ, ꯐꯔꯦ ꯑꯣꯖꯥ ꯃꯥꯏꯕ, ꯑꯗꯨꯗꯤ ꯑꯩꯈꯣꯏ ꯑꯃꯨꯛ ꯆꯠꯅꯅꯕ ꯇꯧꯔꯒꯦ꯫ ꯑꯁꯨꯝꯅ ꯍꯥꯏꯔꯕ ꯃꯇꯨꯡꯗ ꯃꯈꯣꯏꯁꯤꯡ ꯑꯗꯣ ꯆꯠꯅꯈ꯭ꯔꯦ꯫ ꯑꯁꯨꯝꯅ ꯑꯃꯥꯏꯕ ꯑꯗꯨꯒ ꯋꯥꯔꯤ ꯋꯥꯇꯥꯏ ꯈꯔ ꯁꯥꯟꯅꯔꯕ ꯃꯇꯨꯡꯗ ꯍꯧꯖꯤꯛꯇꯤ ꯁꯟꯖꯨꯒꯤ ꯃꯄꯥꯍꯣꯏ ꯑꯃꯗꯤ ꯇꯥꯏꯇ꯭ꯔꯤꯒꯤ ꯃꯄꯥꯍꯣꯏ ꯃꯌꯨꯝꯗ ꯍꯜꯂꯛꯂꯦ꯫ ꯑꯗꯨꯒ ꯑꯃꯥꯏꯕ ꯑꯗꯨꯅ ꯂꯥꯡꯉꯨ ꯍꯥꯏꯔꯤꯕ ꯄꯣꯠꯂꯝ ꯆꯩꯔꯝ ꯄꯨꯝꯅꯃꯛ ꯁꯦꯝ ꯁꯥꯕ ꯄꯨꯡꯂꯣꯏ ꯂꯣꯏꯈ꯭ꯔꯦ꯫ ꯑꯁꯨꯝꯅ ꯇꯧꯗꯨꯅ ꯃꯈꯣꯏꯅ ꯁꯦꯝ ꯁꯥꯕ ꯄꯨꯡꯂꯣꯏ ꯂꯣꯏꯁꯤꯜꯂꯛꯄ ꯑꯗꯨꯗ ꯁꯣꯝꯗꯅ ꯀꯝꯗꯧꯔꯤ ꯂꯩꯔꯤꯛ? ꯃꯍꯥꯛꯁꯨ ꯀꯔꯤꯒꯨꯝꯕ ꯈꯔꯗꯤ ꯇꯧꯔꯒꯦ ꯈꯜꯂꯗꯨꯅ ꯑꯁꯨꯝ ꯂꯩꯔꯤꯕꯅꯤ꯫ ꯃꯍꯥꯛꯁꯨ ꯈꯪꯏ, ꯇꯥꯏꯇ꯭ꯔꯤ ꯑꯃꯗꯤ ꯁꯟꯖꯨ ꯃꯈꯣꯏꯒꯤ ꯏꯃꯨꯡ ꯃꯅꯨꯡꯅ ꯑꯃꯥꯏꯕ ꯇꯥꯟꯅꯗꯨꯅ ꯀꯔꯤꯒꯨꯝꯕ ꯈꯔ ꯇꯧꯅꯅꯕꯒꯤꯗꯃꯛꯇ ꯁꯦꯝ ꯁꯥꯈ꯭ꯔꯦ ꯍꯥꯏꯕꯁꯦ ꯃꯍꯥꯛꯁꯨ ꯈꯪꯂꯤꯕꯅꯤ꯫ ꯃꯁꯤꯗꯒꯤ ꯂꯩꯔꯤꯛ ꯃꯁꯥ ꯉꯥꯛꯊꯣꯛꯆꯅꯅꯕ ꯇꯧꯕ ꯌꯥꯕ ꯃꯈꯩ ꯂꯣꯏꯅꯃꯛ ꯇꯧꯈ꯭ꯔꯦ꯫ ꯑꯗꯨꯒ ꯃꯍꯥꯛꯅ ꯇꯧꯔꯤꯕ ꯑꯗꯨ ꯃꯤꯌꯥꯝꯅ ꯈꯪꯗꯅꯕꯒꯤꯗꯃꯛꯇ ꯈꯔ ꯃꯈꯩꯗꯤ ꯇꯧꯔꯤ꯫ ꯑꯗꯨꯕꯨ ꯃꯍꯥꯛꯇꯤ ꯂꯥꯏꯔꯤꯛ ꯑꯗꯨꯗ ꯌꯥꯎꯔꯤꯕ ꯂꯥꯏꯋꯥ ꯂꯥꯏꯔꯣꯟꯁꯤꯡ ꯑꯗꯨꯅ ꯇꯧꯈꯤꯕ ꯉꯥꯛꯇꯅꯤ꯫ ꯑꯗꯨꯕꯨ ꯀꯥ ꯍꯦꯟꯅ, ꯍꯥꯏꯕꯗꯤ ꯃꯁꯥ ꯉꯥꯛꯊꯣꯛꯆꯅꯕ ꯑꯃꯗꯤ ꯃꯤꯌꯥꯝꯅ ꯃꯍꯥꯛꯄꯨ ꯈꯪꯂꯛꯇꯅꯕꯒꯤꯗꯃꯛꯇ ꯇꯧꯕꯗꯣ ꯃꯍꯥꯛꯇꯤ ꯍꯩꯔꯝꯗꯦ꯫ ꯃꯔꯝ ꯑꯗꯨꯅ ꯀꯔꯤꯒꯨꯝꯕ ꯈꯔ ꯑꯗꯨ ꯇꯧꯖꯕꯒꯤ ꯋꯥꯅꯤ, ꯈꯪꯗꯅꯕ ꯃꯍꯥꯛꯀꯤ ꯄꯨꯟꯁꯤ ꯃꯍꯤꯡ ꯃꯑꯣꯡ ꯃꯇꯧꯗ ꯈꯔ ꯍꯣꯡꯗꯣꯛꯆꯕꯒꯤ ꯋꯥꯅꯤ꯫ ꯑꯁꯨꯝꯅ ꯂꯩꯔꯤꯉꯩ ꯏꯊꯥ ꯊꯥꯖꯗꯅ ꯕꯤꯀ꯭ꯔꯝ ꯂꯩꯔꯤꯛꯀꯤ ꯃꯌꯨꯝꯗ ꯂꯥꯛꯂꯤ꯫ ꯃꯇꯝ ꯑꯗꯨꯗ ꯕꯤꯀ꯭ꯔꯝꯅ ꯂꯩꯔꯤꯛꯀꯤ ꯃꯅꯥꯛꯇ ꯆꯪꯁꯤꯜꯂꯛꯇꯨꯅ, "ꯂꯩꯔꯤꯛ, ꯀꯩꯗꯧꯔꯦ ꯅꯪꯗꯤ? ꯁ꯭ꯀꯨꯜꯁꯨ ꯑꯃꯠꯇ ꯀꯥꯔꯛꯈꯤꯗ꯭ꯔꯦ꯫ ꯑꯗꯨꯒ ꯏꯃꯥꯗ ꯑꯩꯅ ꯍꯪꯕꯗꯁꯨ ꯂꯥꯏꯔꯤꯛꯇ ꯑꯗꯨꯝ ꯄꯥꯔꯒ ꯂꯩꯌꯦꯅ ꯍꯥꯏ꯫ ꯀꯩꯗꯧꯔꯕꯒꯦ ꯅꯪꯕꯣ? ꯑꯗꯨꯒ ꯀꯩꯅꯣ ꯅꯪꯒꯤ ꯀꯥꯁꯤꯅ ꯑꯁꯨꯛꯌꯥꯝꯅ ꯆꯥꯏꯔꯤꯕꯁꯤꯅ? ꯂꯝꯌꯥꯏꯁꯤꯗ ꯌꯦꯛꯂꯤꯕꯁꯤꯡꯁꯤꯅ ꯀꯔꯤꯅꯣ? ꯀꯔꯤꯒꯨꯝꯕ ꯑꯃ ꯌꯦꯛꯂꯝꯕꯒꯤ ꯃꯑꯣꯡꯗ ꯀꯔꯤꯅꯣ ꯏꯆꯥꯏ ꯆꯥꯏꯔꯤꯕꯁꯤꯕꯣ? ꯋꯥꯏꯒ ꯑꯃꯠꯇ ꯇꯩꯊꯣꯛꯇ꯭ꯔꯕꯕ?" ꯑꯗꯨꯝꯅ ꯍꯥꯏꯔꯛꯄꯗ ꯂꯥꯏꯔꯤꯛꯅ, "ꯅꯪ ꯁꯤꯗ ꯀꯩꯗꯧꯕꯒꯤ ꯂꯥꯛꯂꯤꯅꯣ? ꯆꯠꯂꯣ, ꯑꯃꯨꯛ ꯍꯟꯅ ꯂꯥꯛꯀꯅꯨ꯫" "ꯑꯦ, ꯀꯩꯅꯣ ꯅꯪꯅ ꯍꯥꯏꯔꯤꯕꯗꯨꯕꯣ? ꯅꯪꯅ ꯃꯄꯥꯟ ꯏꯄꯥꯟ ꯊꯣꯛꯂꯛꯇꯕꯗꯨꯗ ꯀꯩꯗꯧꯕ ꯌꯥꯎꯔꯕꯖꯥꯠꯅꯣ? ꯅꯁꯥ ꯉꯝꯗ꯭ꯔꯕ ꯖꯥꯠꯂꯥꯗꯅ ꯑꯩ ꯍꯪꯕ ꯆꯪꯂꯛꯂꯤꯕꯅꯤ꯫ ꯑꯗꯨꯒ ꯊꯥꯒꯠꯀꯦꯗꯤ ꯍꯥꯏꯗ꯭ꯔꯒ ꯑꯩꯕꯨ ꯇꯥꯜꯂꯤꯅꯦ꯫ ꯅꯠꯇꯦ, ꯑꯩꯕꯨ ꯅꯪꯉꯣꯟꯗ ꯀꯌꯥꯝ ꯂꯥꯟꯈ꯭ꯔꯒꯦꯅꯦ?" "ꯂꯥꯟꯕ ꯂꯥꯟꯗꯕ ꯑꯩꯉꯣꯟꯗ ꯆꯪꯉꯛꯀꯅꯨ꯫ ꯅꯪꯁꯨ ꯑꯩꯒ ꯂꯣꯏꯅꯕꯗꯒꯤꯅꯦ ꯆꯣꯞꯄꯦ ꯏꯀꯥꯏꯕ ꯌꯥꯝ ꯅꯪꯂꯕꯅꯦ꯫ ꯆꯠꯂꯣ, ꯆꯠꯂꯣ ꯍꯥꯏꯕꯅꯦ꯫" "ꯑꯁ, ꯉꯥꯏꯈꯣ, ꯀꯩꯗꯧꯔꯒꯦ? ꯉꯥꯏꯍꯥꯛꯀꯗꯤ ꯐꯝꯈꯤꯒꯦ꯫ ꯋꯥ ꯑꯃ ꯇꯝꯒꯦ ꯂꯥꯛꯏꯅꯤ꯫" "ꯀꯔꯤ ꯋꯥꯅꯣ?" "ꯑꯇꯩꯒꯤ ꯅꯠꯇꯦ꯫ ꯅꯉꯣꯟꯗ ꯌꯥꯝꯅ ꯊꯤꯅ ꯊꯤꯅ ꯆꯩꯕ, ꯅꯉꯣꯟꯗꯒꯁꯨ ꯌꯥꯝꯅ ꯌꯦꯡꯁꯤꯟꯕ, ꯅꯣꯏꯈꯤꯒꯤ ꯂꯩꯀꯥꯏꯒꯤ ꯇꯥꯏꯇ꯭ꯔꯤ ꯍꯥꯏꯕ꯭ꯔꯥ, ꯑꯗꯨꯗꯨꯒ ꯁꯟꯖꯨ ꯍꯥꯏꯕ, ꯃꯈꯣꯏ ꯑꯅꯤꯗꯣ ꯀꯔꯤꯅꯣ ꯈꯪꯗꯕ ꯂꯥꯏꯅꯥ ꯂꯥꯏꯆꯠ ꯑꯃ ꯅꯥꯕꯗꯒꯤ ꯃꯃꯥꯏꯗꯣ ꯍꯧꯖꯤꯛꯇꯤ ꯄꯨꯔꯥ ꯂꯣꯏꯔꯦ ꯍꯥꯏꯔꯤꯌꯦ꯫ ꯗꯣꯛꯇꯔꯅ ꯕꯦꯟꯗꯦꯖ ꯌꯦꯠꯂꯒ ꯊꯝꯂꯦꯅ ꯍꯥꯏ꯫ ꯑꯗꯨ ꯍꯥꯡꯗꯣꯛꯎꯀꯥꯟꯗ ꯀꯔꯤ ꯑꯣꯏꯔꯝꯗꯣꯏꯅꯣ ꯈꯪꯗꯦ꯫ ꯍꯤꯡꯆꯥꯕꯤ ꯃꯥꯏ ꯑꯣꯏꯖꯔꯝꯃꯅꯤ꯫" "ꯑꯁ, ꯌꯥꯔꯦ, ꯃꯤꯉꯣꯟꯗ ꯑꯗꯨꯃꯥꯏꯅ ꯍꯥꯏꯒꯅꯨ, ꯆꯠꯂꯣ꯫" "ꯏꯍꯦ, ꯑꯩꯅ ꯃꯥꯒꯤ ꯄꯥꯎ ꯅꯨꯡꯉꯥꯏꯕ ꯄꯨꯔ ꯂꯥꯛꯑꯒ ꯀꯃꯥꯏ ꯅꯨꯡꯉꯥꯏꯗꯣꯏꯅꯣ ꯑꯗꯨꯒꯤ ꯄꯥꯎꯗꯨꯕꯣ? ꯃꯤꯅ ꯋꯥꯕ ꯎꯔꯒ ꯅꯨꯡꯉꯥꯏꯒꯅꯨ꯫" "ꯏꯍꯦ, ꯐꯔꯦꯁꯦ, ꯅꯪ ꯌꯥꯝ ꯁꯥꯎꯔ ꯃꯥꯜꯂꯦ꯫ ꯑꯩ ꯆꯠꯂꯒꯦ꯫ ꯅꯪ ꯉꯥꯏꯍꯥꯛꯇ ꯐꯥꯎꯕ ꯐꯝꯃꯣꯅ ꯍꯥꯏꯗ꯭ꯔꯕ ꯅꯠꯇ꯭ꯔꯣ? ꯑꯩ ꯆꯠꯂꯒꯦ꯫ ꯑꯩꯅ ꯅꯪꯒꯤꯗꯃꯛꯇ ꯋꯥꯖꯔꯤꯕꯁꯦ ꯑꯔꯦꯝꯕꯅꯤ꯫ ꯐꯨꯔꯤꯠꯇ ꯃꯥꯡꯖꯣꯡ ꯆꯣꯡꯕ ꯍꯥꯏꯗꯨꯅꯤ꯫ ꯐꯔꯦ, ꯑꯩ ꯌꯥꯝ ꯏꯀꯥꯏ꯫" "ꯆꯠꯂꯕꯣ?" "ꯆꯠꯇꯗꯤ ꯀꯩꯗꯧꯅꯤ? ꯀꯣꯏꯇꯥꯟ ꯇꯥꯜꯂꯨꯕꯗꯨꯕꯣ?" "ꯌꯥꯔꯦ, ꯆꯥ ꯊꯛꯈꯤꯁꯤ, ꯆꯥ ꯊꯛꯁꯤ ꯂꯩꯔꯝꯃꯣ꯫" "ꯌꯥꯔꯦꯗ, ꯆꯥꯒ ꯊꯛꯑꯔꯣꯏꯗ꯫ ꯍꯨ ꯊꯛꯄꯒ ꯆꯞ ꯃꯥꯟꯅꯔꯅꯤ꯫" "ꯑꯁ, ꯍꯨ ꯅꯠꯇꯦ, ꯆꯥ ꯍꯥꯏꯕꯅꯤ꯫ ꯂꯩꯔꯝꯃꯨꯀꯣ꯫" ꯃꯁꯤꯒꯤ ꯅꯨꯄꯤꯁꯤ ꯑꯩ ꯁꯤꯈ꯭ꯔꯒꯗꯤ ꯅꯨꯡꯁꯤꯕ ꯖꯥꯠꯅꯤ꯫ ꯀꯔꯤꯒꯤꯅꯣ ꯃꯥꯅ ꯌꯨꯝꯗꯒꯤ ꯃꯄꯥꯟ ꯁꯨꯛꯊꯣꯛ ꯊꯣꯛꯇ꯭ꯔꯤꯁꯦ? ꯃꯃꯥꯟꯅꯕꯤꯁꯤꯡꯁꯤꯅ ꯃꯥꯕꯨ ꯂꯛꯅꯕꯁꯤꯗ ꯇꯧꯔꯤꯕ ꯖꯥꯠꯂꯥ? ꯃꯁꯤ ꯅꯣꯡ ꯅꯤꯅꯤ ꯂꯩꯔꯒ ꯃꯁꯤ ꯀꯗꯔ ꯇꯧꯁꯤꯟꯅꯔꯒ ꯃꯁꯤ ꯀꯣꯏꯕ ꯈꯔ ꯄꯨꯊꯣꯛꯇꯕ ꯌꯥꯔꯣꯏꯗꯧꯔꯤ꯫ ꯃꯥꯒꯤ ꯃꯃꯥꯏꯁꯤ ꯃꯁꯥꯅ ꯃꯥꯒꯤ ꯆꯍꯤꯒ ꯆꯥꯟꯅꯗꯅ ꯍꯅꯨꯁꯤꯜꯂꯛꯂꯤꯕꯁꯤꯅ ꯀꯔꯤꯒꯤꯅꯣ? ꯃꯁꯤꯁꯨꯅꯦ, ꯂꯥꯌꯦꯡꯗꯕ ꯌꯥꯔꯣꯏꯗꯧꯔꯤ꯫ ꯗꯣꯛꯇꯔ ꯑꯍꯩ ꯑꯍꯩꯕ ꯑꯁꯨꯛ ꯌꯥꯝ ꯂꯩꯔꯀꯥꯟꯁꯤꯗ ꯁꯔꯖꯔꯤ ꯑꯃ ꯊꯣꯛꯄ ꯇꯧꯈ꯭ꯔ ꯂꯣꯏꯔꯦ꯫ ꯃꯁꯤꯒꯤ ꯅꯨꯄꯤꯁꯤ ꯀꯦꯔꯗꯤ ꯌꯥꯝꯅ ꯐꯖꯒꯗꯕ ꯃꯤꯅꯤ꯫ ꯃꯥꯅ ꯂꯩꯁꯥꯔꯤꯉꯩ, ꯍꯥꯏꯕꯗꯤ ꯃꯥꯅ ꯅꯍꯥ ꯑꯣꯏꯔꯤꯉꯩ, ꯑꯉꯥꯡ ꯑꯣꯏꯕꯒꯤ ꯏꯟꯈꯠꯂꯛꯄ ꯃꯇꯝꯗꯨꯗ ꯃꯥꯅ ꯐꯖꯈꯤꯕ ꯁꯛꯇꯣ꯫ ꯂꯥꯏꯁꯤꯁꯨ ꯑꯉꯛꯄꯅꯤ꯫ ꯐꯖꯕ ꯃꯤꯗ ꯈꯜꯂ ꯈꯜꯂꯒꯅꯦ ꯑꯁꯤꯒꯨꯝꯕ ꯂꯥꯏꯅꯥ ꯑꯁꯤ ꯅꯥꯍꯜꯂꯤ꯫ ꯕꯤꯀ꯭ꯔꯝꯅ ꯃꯇꯣꯝꯇ ꯃꯨꯔꯨꯝ ꯃꯨꯔꯨꯝ ꯁꯣꯜꯂꯤꯉꯩ ꯂꯩꯔꯤꯛ ꯆꯪꯁꯤꯜꯂꯛꯂꯒ, "ꯀꯩꯅꯣ ꯃꯨꯔꯨꯝ ꯃꯨꯔꯨꯝ ꯁꯣꯜꯂꯤꯕꯗꯨꯕꯣ?" "ꯀꯩꯁꯨ ꯅꯠꯇꯦꯗ, ꯏꯁꯣꯔꯕꯨ ꯊꯥꯒꯠꯂꯝꯂꯤꯕꯅꯤ꯫" "ꯑꯦ, ꯀꯔꯤꯒꯤ? ꯁꯦ, ꯆꯥꯁꯤ ꯊꯛꯎ꯫" "ꯅꯪꯒꯤꯁꯦ ꯃꯇꯨꯡ ꯃꯅꯥꯎ ꯂꯥꯛꯇꯅꯕ ꯀꯥꯏꯅ ꯊꯨꯝꯒꯗꯤ ꯍꯥꯞꯇꯦꯀꯣ?" "ꯍꯣ, ꯊꯛꯑꯒ ꯌꯦꯡꯉꯣ꯫" "ꯍꯣꯏꯗ, ꯑꯗꯨꯕꯨꯗꯤ ꯊꯛꯀꯗꯣꯔꯤꯅꯤ꯫ ꯑꯗꯣ ꯅꯪ ꯁꯨꯃꯥꯏ ꯁꯨꯝ ꯂꯩꯕꯁꯤꯅꯗꯤ ꯌꯥꯔꯔꯣꯏ꯫ ꯈꯔꯁꯨ ꯀꯣꯏꯊꯣꯛꯁꯤ꯫ ꯍꯟꯗꯛ ꯂꯥꯛꯀꯗꯧꯔꯤꯕ ꯀꯨꯝꯍꯩ ꯍꯔꯥꯎ ꯆꯩꯔꯥꯎꯕꯒꯁꯤ ꯁꯤ ꯅꯪ ꯄꯨꯔꯒ ꯑꯩ ꯀꯣꯏꯆꯠ ꯆꯠꯀꯗꯣꯏꯅꯤ꯫" "ꯑꯩ ꯆꯠꯂꯣꯏꯗ꯫" "ꯀꯩꯗꯧꯕꯩ ꯆꯠꯂꯣꯏꯗꯣꯏꯅꯣ? ꯑꯩ ꯌꯥꯎꯔꯤꯕꯁꯤꯗꯤ꯫" "ꯅꯪ ꯌꯥꯎꯕꯒꯤꯅꯦ ꯑꯩꯅ ꯆꯠꯂꯣꯏ ꯍꯥꯏꯁꯤ꯫ ꯅꯪꯗꯤ ꯑꯩꯒ ꯆꯠꯂꯗꯤ ꯃꯤ ꯍꯦꯛꯇ ꯐꯨꯅꯩ꯫" "ꯐꯨꯅꯗ ꯌꯥꯔꯤꯕ꯭ꯔꯣ? ꯃꯤ ꯎꯁꯤꯜꯂꯛꯇ꯭ꯔꯕꯗꯤ ꯐꯨꯅꯕ ꯇꯥꯕꯅꯤ꯫" "ꯅꯠꯇꯦꯅꯦ, ꯅꯪꯅ ꯑꯣꯏꯔꯤꯕ ꯃꯑꯣꯡꯁꯤꯕꯨ ꯅꯪꯅ ꯑꯣꯏꯅꯤꯡꯗꯅ ꯑꯣꯏꯔꯤꯕ꯭ꯔꯣ? ꯄꯥꯝꯖꯗꯅ ꯑꯣꯏꯔꯤꯕ꯭ꯔꯕ? ꯑꯗꯨꯒꯨꯝꯕ ꯈꯟꯊꯕ ꯉꯝꯗꯕ, ꯋꯥꯈꯜ ꯇꯥꯗꯕꯁꯤꯡꯁꯤꯗꯤꯅꯦ, ꯃꯀꯣꯛꯇꯣ ꯃꯀꯣꯛꯇꯨꯗ ꯆꯣꯈꯣꯡꯒ ꯊꯣꯡꯒꯗꯕꯅꯤ꯫" "ꯑꯁ, ꯌꯥꯔꯦ, ꯆꯥꯗꯣ ꯊꯛꯄ ꯂꯣꯏꯔꯗꯤ ꯆꯠꯂꯣ꯫" "ꯂꯣꯏꯗ꯭ꯔꯤꯗ꯫ ꯑꯁꯨꯛ ꯁꯥꯕꯁꯦ ꯑꯩꯕꯨ ꯊꯛꯂꯒ ꯊꯕꯥꯛꯀꯥꯁꯤ ꯄ꯭ꯔꯣꯛ ꯄ꯭ꯔꯣꯛ ꯆꯥꯛꯑꯒ ꯑꯩꯕꯨ ꯊꯔꯣ ꯊꯔꯣ ꯑꯣꯜꯂꯒ ꯑꯩꯅ ꯀꯞꯄꯗꯨ ꯅꯪꯕꯨ ꯌꯦꯡꯕ ꯉꯝꯒꯗ꯭ꯔꯣ?" "ꯑꯗꯨ ꯑꯣꯏꯔꯒꯅ ꯏꯁꯤꯡ ꯈꯔ ꯄꯤꯊꯛꯑꯦꯗꯅ꯫" "ꯍꯦꯔꯥ, ꯏꯁꯤꯡꯅ ꯐꯔꯣꯏꯗ꯫ ꯁꯥꯏꯒꯠꯈꯤꯕ ꯃꯐꯝꯕꯨ ꯀꯃꯥꯏꯅ ꯏꯁꯤꯡꯅ ꯐꯒꯗꯧꯔꯤꯕꯅꯣ? ꯐꯔꯦꯁꯦ, ꯍꯣꯔꯦꯟ ꯅꯨꯃꯤꯗꯥꯡꯗꯣ ꯑꯩꯈꯣꯏ ꯏꯃꯥꯟꯅꯕ ꯃꯌꯥꯝ ꯑꯃ ꯆꯥꯛ ꯆꯥꯅꯒꯅꯤ꯫ ꯅꯪ ꯆꯥꯛ ꯆꯥꯔꯝꯈꯤꯅꯨ, ꯑꯩ ꯅꯪꯒꯤ ꯏꯟꯖꯥꯡ ꯈꯔ ꯄꯨꯕꯤꯔꯛꯀꯦ꯫" "ꯄꯨꯔꯛꯀꯅꯨ, ꯑꯩ ꯆꯥꯅꯤꯡꯗꯦꯕ꯫" "ꯍꯣꯏ, ꯄꯨꯔꯛꯀꯅꯤ꯫ ꯆꯥꯛ ꯆꯥꯔꯝꯕ ꯌꯥꯔꯣꯏꯀꯣ꯫ ꯆꯥꯁꯤꯁꯨ ꯏꯕꯦꯝꯃ ꯀꯣꯏꯇꯥꯟ ꯇꯥꯜꯂꯤ꯫ ꯁꯦ, ꯊꯛꯇꯣꯛꯆꯔꯒꯦ, ꯁꯦ, ꯁꯥꯒꯦ ꯁꯥꯁꯤꯅꯨ꯫" ꯑꯁꯨꯝꯅ ꯍꯥꯏꯔꯒ ꯕꯤꯀ꯭ꯔꯝ ꯆꯥꯗꯣ ꯕꯔꯞ ꯕꯔꯞ ꯊꯛꯇꯣꯛꯏ꯫ ꯑꯗꯨꯒ ꯕꯤꯀ꯭ꯔꯝꯅ ꯆꯠꯂꯝꯗꯥꯏꯗ ꯂꯩꯔꯤꯛꯇ, "ꯅꯪ ꯀꯣꯏꯕ ꯆꯠꯀꯗꯣꯏꯅꯤꯀꯣ, ꯍꯣꯔꯦꯟ ꯆꯥꯛ ꯆꯥꯔꯝꯕ ꯌꯥꯔꯣꯏ," ꯑꯁꯨꯝꯅ ꯍꯥꯏꯔꯒ ꯂꯥꯎꯔꯒ ꯊꯣꯛꯈꯤ꯫ ꯃꯗꯨꯗ ꯁꯟꯖꯤꯇꯥ ꯊꯣꯛ ꯍꯦꯛ ꯊꯦꯡꯅꯔꯦ꯫ ꯁꯟꯖꯤꯇꯥꯅ, "ꯍꯩꯃꯥ, ꯏꯕꯨꯡꯉꯣ, ꯅꯪ ꯂꯥꯛꯂꯝꯂꯤꯕ꯭ꯔꯣ?" ꯍꯥꯏꯗꯨꯅ ꯍꯪꯕꯗ ꯕꯤꯀ꯭ꯔꯝꯅ, "ꯍꯣꯏ ꯏꯃꯥ, ꯂꯩꯔꯤꯛꯇꯨ ꯀꯩꯗꯧꯔꯕꯅꯣ ꯈꯪꯗꯦ, ꯃꯄꯥꯜ ꯏꯄꯥꯜꯒ ꯊꯣꯛꯂꯛꯇꯦꯗꯅ ꯍꯪꯕ ꯂꯥꯛꯏꯕꯅꯤ꯫ ꯃꯁꯥ ꯌꯥꯝ ꯀꯜꯍꯧꯔꯕꯅꯤ, ꯈꯔ ꯂꯩꯔꯒ ꯀꯣꯏꯕ ꯄꯨꯊꯣꯛꯀꯗꯧꯔꯤꯕꯅꯤ꯫" "ꯏꯕꯨꯡꯉꯣ ꯍꯣꯏ ꯈꯔ ꯂꯥꯛꯑꯒꯅꯦ, ꯋꯥꯈꯜꯁꯦ ꯈꯔ ꯆꯥꯎꯅꯕ ꯈꯔ ꯉꯥꯡꯕꯤꯌꯨ꯫ ꯈꯪꯗ꯭ꯔꯦ ꯏꯕꯨꯡꯉꯣ, ꯑꯩꯈꯣꯏꯒꯤ ꯂꯥꯏꯕꯛꯁꯤꯁꯨꯅꯦ, ꯑꯊꯣꯛꯄ ꯂꯥꯏꯕꯛ ꯍꯥꯏꯕꯗꯨꯅꯤ꯫" "ꯑꯦ, ꯏꯃꯥ, ꯑꯗꯨꯃꯥꯏꯅ ꯋꯥꯈꯜ ꯁꯣꯟꯊꯕꯤꯒꯅꯨꯗ, ꯑꯩꯈꯣꯏ ꯑꯁꯨꯛ ꯌꯥꯝ ꯂꯩꯔꯤꯕꯁꯤꯗꯤ꯫ ꯑꯩ ꯆꯠꯂꯦ ꯏꯃꯥ꯫ ꯑꯗꯣ ꯏꯃꯥ, ꯍꯣꯔꯦꯟ ꯆꯥꯛ ꯆꯥꯔꯝꯈꯤꯅꯨꯀꯣ, ꯑꯩ ꯏꯟꯖꯥꯡ ꯄꯨꯔꯛꯀꯗꯣꯏꯅꯤ꯫" ꯕꯤꯀ꯭ꯔꯝ ꯂꯥꯎꯔꯒ ꯆꯦꯟꯆꯠ ꯆꯠꯈꯤ꯫ ꯃꯇꯝ ꯑꯗꯨꯗ ꯁꯟꯖꯤꯇꯥꯅ, "ꯇꯧꯔꯤꯁꯤ ꯌꯦꯡꯉꯨꯅꯦ," ꯑꯁꯨꯝꯅ ꯍꯥꯏꯔꯒ ꯂꯩꯍꯧꯔꯤ꯫ ꯃꯁꯤꯗꯒꯤꯗꯤ ꯁꯟꯖꯤꯇꯥ ꯃꯆꯥꯅꯨꯄꯤ ꯂꯩꯔꯤꯛꯀꯤ ꯃꯅꯥꯛꯇ ꯆꯪꯁꯤꯜꯂꯛꯂꯤ꯫ ꯂꯩꯔꯤꯛ ꯍꯣꯏꯁꯨ ꯍꯥꯏꯗꯦ, ꯃꯥꯏꯁꯨ ꯍꯥꯏꯗꯦ, ꯐꯃꯨꯡ ꯑꯗꯨꯗ ꯃꯈꯣꯡ ꯌꯥꯟꯊꯔꯒ ꯐꯝꯃꯤ꯫ ꯁꯥꯡꯂꯕ ꯃꯁꯝ ꯑꯗꯨ ꯂꯣꯏꯅꯃꯛ ꯊꯥꯊꯔꯒ ꯃꯈꯨꯠ ꯑꯗꯨꯅ ꯐꯃꯨꯡ ꯑꯗꯨꯗ ꯅꯝꯂꯒ ꯇꯨꯃꯤꯟꯅ ꯃꯀꯣꯛ ꯅꯣꯟꯊꯔꯒ ꯂꯩꯔꯝꯃꯤ꯫ ꯃꯇꯝ ꯑꯗꯨꯗ ꯁꯟꯖꯤꯇꯥ ꯆꯪꯁꯤꯜꯂꯛꯂꯒ, "ꯍꯥꯏ, ꯕꯤꯀ꯭ꯔꯝ ꯂꯥꯛꯂꯤꯕꯁꯤꯕꯨ ꯅꯪꯕꯨ ꯀꯔꯤꯃꯠꯇ ꯄꯤꯖꯈꯤꯗ꯭ꯔꯕ꯭ꯔꯣ?" ꯑꯁꯨꯝꯅ ꯉꯥꯡꯂ ꯉꯥꯡꯂꯗꯨꯅ ꯆꯪꯂꯛꯏ꯫ ꯂꯩꯔꯤꯛ ꯀꯔꯤꯃꯠꯇ ꯈꯨꯝꯗꯦ꯫ ꯃꯇꯝ ꯑꯗꯨꯗ ꯁꯟꯖꯤꯇꯥꯅ, "ꯍꯩꯃꯥ, ꯅꯪꯉꯣꯟꯗꯅꯤꯅꯦ ꯍꯥꯏꯔꯤꯁꯤꯕꯣ, ꯅꯪꯕꯣ ꯀꯔꯤꯃꯠꯇ ꯇꯥꯗ꯭ꯔꯣ ꯃꯁꯤꯕꯣ? ꯅꯠꯇꯦ, ꯕꯤꯀ꯭ꯔꯝ ꯂꯥꯛꯄꯗꯨꯕꯨ ꯀꯔꯤꯝꯇ ꯄꯤꯖꯈꯤꯗ꯭ꯔꯕꯕ ꯅꯪꯕꯣ?" "ꯏꯃꯥ, ꯆꯥ ꯄꯤꯊꯛꯈ꯭ꯔꯕꯅꯤ꯫" "ꯑꯣ, ꯍꯣꯏ, ꯍꯣꯏ, ꯍꯣꯏ꯫ ꯏꯕꯦꯝꯃ, ꯃꯤꯉꯣꯟꯗꯅꯦ ꯊꯤꯅ ꯅꯨꯡꯅ ꯉꯥꯡꯕꯗꯣ ꯇꯧꯒꯅꯨꯀꯣ꯫ ꯕꯤꯀ꯭ꯔꯝ ꯑꯁꯦ ꯑꯩꯈꯣꯏꯒꯤꯗꯃꯛꯇ ꯌꯥꯝꯅ ꯋꯥꯖꯔꯕꯅꯤ꯫ ꯅꯄꯥꯕꯨꯡꯗꯨꯅꯒ ꯃꯔꯣꯜ ꯑꯃ ꯅꯤꯅꯤ ꯂꯥꯛꯑꯝꯃꯒ ꯊꯥ ꯑꯃ ꯂꯦꯞ, ꯊꯥ ꯑꯃ ꯂꯥꯛꯑꯝꯃꯒ ꯆꯍꯤ ꯑꯃ ꯂꯦꯞ ꯇꯧꯗꯨꯅ ꯂꯩꯔꯦꯗꯣ꯫ ꯍꯥꯏ, ꯍꯥꯏ, ꯑꯩ ꯅꯁꯝ ꯅꯅꯥꯒꯗꯣ ꯐꯃꯟꯈ꯭ꯔꯦ, ꯈꯔ ꯍꯥꯠꯇꯣꯛꯎ꯫ ꯅꯪꯕꯨ ꯑꯉꯥꯎꯕꯤ ꯁꯥꯗꯨꯅ ꯂꯩꯕꯗꯨꯕꯨ ꯍꯩꯅꯕ꯭ꯔꯣ?" ꯑꯁꯨꯝꯅ ꯉꯥꯡꯂꯝꯂꯒ ꯁꯟꯖꯤꯇꯥ ꯆꯠꯈ꯭ꯔꯦ꯫ ꯃꯇꯝ ꯑꯗꯨꯗ ꯂꯩꯔꯤꯛꯅ, "ꯑꯩꯉꯣꯟꯗ ꯁꯥꯔꯤꯕ ꯃꯊꯥꯁꯦ ꯅꯣꯏꯅꯗꯤ ꯈꯪꯕ ꯅꯠꯇꯦ," ꯑꯁꯨꯝꯅ ꯃꯇꯣꯝꯇ ꯉꯥꯡꯗꯨꯅ ꯂꯩꯍꯧꯔꯤ꯫ ꯅꯨꯃꯤꯠ ꯑꯗꯨꯒꯤ ꯅꯨꯃꯤꯗꯥꯡꯅꯤ꯫ ꯂꯩꯔꯤꯛ ꯀꯔꯤ ꯇꯧꯁꯤꯒꯦ ꯍꯥꯏꯗꯨꯅ ꯈꯟꯗꯨꯅ ꯂꯩꯔꯤꯉꯩ ꯊꯣꯡ ꯊꯤꯜꯂꯛꯏ꯫ ꯃꯇꯝ ꯑꯗꯨꯗ ꯁꯟꯖꯤꯇꯥꯅ, "ꯍꯩꯁ, ꯉꯁꯥꯏ ꯕꯤꯀ꯭ꯔꯝꯅ ꯂꯥꯛꯀꯦꯅ ꯍꯥꯏꯔꯝꯕꯗꯨ ꯑꯣꯏꯔꯕ ꯖꯥꯠꯂꯥ?" ꯑꯁꯨꯝꯅ ꯍꯥꯏꯔꯒ ꯊꯣꯡ ꯑꯗꯣ ꯍꯥꯡꯗꯣꯛꯂꯨꯏ꯫ ꯕꯤꯀ꯭ꯔꯝꯅ, "ꯏꯃꯥ, ꯏꯃꯥꯟꯅꯕ ꯃꯌꯥꯝ ꯉꯥꯏꯍꯧꯔꯤ, ꯑꯩ ꯆꯠꯂꯒꯦ꯫ ꯁꯦ, ꯂꯩꯔꯤꯛꯀ ꯄꯨꯟꯅ ꯆꯥꯃꯤꯟꯅꯔꯣ꯫" "ꯍꯣꯏ, ꯍꯣꯏ, ꯏꯕꯨꯡꯉꯣ꯫ ꯑꯗꯣ ꯅꯪꯕꯨ ꯃꯩꯁꯨ ꯑꯝꯇ ꯌꯥꯎꯗꯦ, ꯌꯥꯒꯗꯧꯔꯤꯕ꯭ꯔꯣ? ꯅꯣꯡꯁꯤꯅꯒ ꯃꯔꯣꯜ ꯑꯃ ꯃꯪꯁꯤꯜꯂꯛꯄꯅꯦ꯫" "ꯌꯥꯔꯅꯤ ꯏꯃꯥ, ꯑꯩ ꯐꯣꯟ ꯐ꯭ꯂꯥꯛꯁ ꯌꯥꯎꯔꯤꯌꯦ꯫" "ꯑꯣ, ꯍꯣꯏ, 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 ꯏꯕꯨꯡꯉꯣ꯫" ꯍꯩꯃꯥ, ꯆꯠꯈ꯭ꯔꯦꯅꯦ꯫ "ꯏꯕꯨꯡꯉꯣ, ꯀꯣꯜꯁꯤꯗꯤ?" "ꯏꯃꯥ, ꯑꯩ ꯍꯌꯦꯡ ꯅꯣꯡꯉꯥꯜꯂꯒ ꯂꯧ ꯂꯥꯛꯑꯒꯦ꯫" ꯕꯤꯀ꯭ꯔꯝꯅ ꯂꯥꯎꯔꯝꯂꯒ ꯆꯠꯈꯤꯕ ꯑꯗꯨꯗ ꯁꯟꯖꯤꯇꯥ ꯊꯣꯡ ꯑꯗꯨ ꯇꯞꯅ ꯉꯥꯁꯤꯜꯂꯤ, ꯑꯗꯨꯒ ꯆꯥꯛꯈꯨꯝꯗ ꯄꯔꯞ ꯄꯔꯞ ꯂꯥꯛꯂꯤ꯫ ꯃꯁꯤꯒꯤ ꯃꯇꯨꯡ ꯂꯩꯔꯤꯛꯄꯨ ꯆꯥꯛ ꯆꯥꯔꯁꯤ ꯂꯥꯛꯑꯣ ꯍꯥꯏꯗꯨꯅ ꯀꯧꯔꯛꯂꯤ꯫ ꯂꯩꯔꯤꯛꯁꯨ ꯄꯔꯞ ꯄꯔꯞ ꯂꯥꯛꯂꯤ꯫ ꯃꯃꯥ ꯃꯆꯥ ꯑꯅꯤꯗꯣ ꯑꯃꯨꯛꯇ ꯐꯥꯎꯕ ꯎꯅꯈꯤꯗ꯭ꯔꯤꯕꯒꯨꯝ ꯋꯥ ꯂꯥꯡ ꯀꯌꯥ ꯉꯥꯡꯅꯗꯦ꯫ ꯃꯇꯝ ꯑꯗꯨꯗ ꯁꯟꯖꯤꯇꯥꯅ, "ꯍꯥꯏ, ꯍꯥꯏ, ꯁꯦ, ꯁꯦ, ꯕꯤꯀ꯭ꯔꯝꯅ ꯄꯨꯔꯛꯂꯝꯕꯅꯤ, ꯈꯔ ꯆꯥꯕ ꯍꯥꯏꯕꯗꯨꯅꯤ꯫ ꯃꯁꯤꯒꯤ ꯑꯉꯥꯡ ꯑꯁꯤ ꯃꯉꯥꯏꯔꯦ ꯑꯩꯈꯣꯏ ꯏꯃꯨꯡꯗ ꯈꯔ ꯌꯦꯡꯁꯤꯟꯕꯤꯔꯤꯕꯁꯤ꯫" "ꯏꯃꯥ, ꯑꯩꯁꯤꯕꯨ ꯀꯌꯥꯃꯨꯛ ꯌꯥꯝꯅ ꯊꯤꯔꯒꯦꯕ? ꯑꯗꯨꯒ ꯃꯤꯌꯥꯝꯅ ꯑꯩꯕꯨ ꯍꯦꯛ ꯎꯕꯒ ꯑꯩꯉꯣꯟꯗ ꯈꯨꯗꯣꯝꯕꯤ ꯊꯤꯟ ꯊꯤꯟꯗꯨꯅ ꯅꯣꯛꯂꯤꯕꯗꯨ ꯀꯔꯤꯒꯤꯅꯣ? ꯍꯩꯃꯥ, ꯅꯪ ꯑꯃꯨꯛ ꯍꯧꯔꯛꯂꯕ꯭ꯔꯣ? ꯁꯦ, ꯆꯥꯛ ꯆꯥꯅꯅꯕ ꯇꯧꯔꯣ꯫ ꯍꯣꯅꯦ, ꯅꯪꯁꯦ ꯍꯅꯨꯕꯤ ꯃꯥꯜꯂꯤ, ꯑꯗꯨꯅꯅꯤ꯫ ꯀꯩꯝꯇ ꯍꯦꯛ ꯈꯜꯂꯨꯅꯨ ꯏꯕꯦꯝꯃ꯫" ꯃꯃꯥꯒꯤ ꯋꯥꯍꯩ ꯑꯗꯨꯅ ꯂꯩꯔꯤꯛ ꯏꯄꯦꯟ ꯄꯦꯟꯖꯗꯦ꯫ ꯂꯩꯔꯤꯛꯅ ꯍꯪꯂꯤꯕ ꯋꯥꯍꯪꯁꯤ ꯉꯁꯤꯅ ꯑꯍꯥꯟꯕ ꯅꯠꯇꯦ꯫ ꯅꯣꯡꯃꯗ ꯃꯁꯤꯡ ꯊꯤꯉꯝꯗꯅ ꯃꯃꯥ ꯁꯟꯖꯤꯇꯥꯗ ꯍꯪꯂꯤꯕꯅꯤ꯫ ꯃꯔꯝ ꯑꯗꯨꯅ ꯃꯃꯥ ꯁꯟꯖꯤꯇꯥꯅꯁꯨ ꯃꯍꯥꯛꯅ ꯈꯨꯝꯂꯤꯕꯗꯣ ꯉꯝꯂꯛꯇ꯭ꯔꯗꯨꯅ ꯉꯥꯏꯍꯥꯛ ꯉꯥꯏꯍꯥꯛꯀꯤ ꯊꯣꯛ ꯑꯊꯣꯛꯄ ꯋꯥꯍꯩ ꯋꯥꯇꯥ ꯑꯗꯨꯃꯛ ꯈꯨꯝꯂꯤꯕꯅꯤ꯫ ꯂꯩꯔꯤꯛꯄꯨ ꯋꯥꯈꯜ ꯇꯥꯅꯅꯕ, ꯄꯨꯛꯅꯤꯡ ꯁꯣꯟꯊꯗꯅꯕ ꯄꯥꯎꯇꯥꯛ ꯀꯌꯥ ꯄꯤꯈ꯭ꯔꯦ꯫ ꯑꯗꯨꯕꯨ ꯂꯩꯔꯤꯛ ꯄꯥꯎꯇꯥꯛꯁꯤꯡ ꯑꯗꯨꯅ ꯃꯍꯥꯛꯀꯤ ꯃꯊꯃꯣꯏ ꯏꯄꯦꯟ ꯄꯦꯟꯖꯗꯦ꯫ ꯀꯨꯝ ꯑꯃꯒꯤ ꯍꯔꯥꯎ ꯀꯨꯝꯍꯩ ꯂꯥꯛꯄ, ꯌꯥꯎꯁꯪ ꯀꯨꯝꯍꯩꯅ ꯂꯥꯛꯄ ꯃꯇꯝꯗ ꯃꯍꯥꯛꯅ ꯂꯝꯖꯥꯎ ꯁꯣꯔꯣꯛꯇ ꯅꯤꯜ ꯈꯣꯡꯂꯤꯕ, ꯂꯥꯡꯂꯤꯕ ꯑꯗꯨ ꯇꯥꯔꯒ ꯃꯍꯥꯛꯁꯨ ꯌꯥꯝꯅ ꯊꯣꯛꯅꯤꯡꯈꯤꯕꯅꯤ, ꯆꯠꯅꯤꯡꯈꯤꯕꯅꯤ꯫ ꯑꯗꯨꯕꯨ ꯃꯤꯡꯁꯦꯜꯗ ꯍꯦꯛ ꯎꯔꯨꯕꯗ ꯃꯍꯥꯛꯀꯤ ꯁꯛꯇꯝ ꯑꯗꯣ ꯃꯁꯥꯅ ꯐꯥꯎꯕ ꯍꯩꯅꯖꯗꯦ꯫ ꯃꯤꯡꯁꯦꯜ ꯃꯁꯤꯡ ꯊꯤꯉꯝꯗꯅ ꯊꯨꯒꯥꯏꯈꯤ꯫ ꯁꯟꯖꯤꯇꯥꯒ ꯃꯈꯣꯏ ꯑꯅꯤ ꯌꯥꯝꯅ ꯀꯟꯅ ꯂꯥꯎꯅꯈꯤꯕꯁꯨ ꯂꯩꯈ꯭ꯔꯕꯅꯤ꯫ ꯑꯁꯨꯝꯅ ꯇꯧꯗꯨꯅ ꯂꯩꯔꯤꯛꯇꯣ ꯕꯤꯀ꯭ꯔꯝꯅ ꯄꯤꯔꯛꯂꯤꯕ ꯏꯟꯁꯥꯡ ꯑꯗꯨꯒ ꯇꯧꯗꯨꯅ ꯃꯃꯥ ꯃꯆꯥ ꯄꯨꯟꯅ ꯆꯥꯊꯣꯛꯃꯤꯟꯅꯔꯦ꯫ ꯃꯁꯤꯗꯒꯤꯗꯤ ꯀꯣꯜ ꯂꯤꯛ ꯋꯥꯏꯔꯝ ꯁꯦꯡꯖꯤꯟꯕ ꯄꯨꯡꯂꯣꯏ ꯂꯣꯏꯔꯕꯗ ꯁꯟꯖꯤꯇꯥ ꯃꯍꯥꯛꯀꯤ ꯀꯥꯗ ꯆꯪꯈ꯭ꯔꯤ꯫ ꯂꯩꯔꯤꯛꯁꯨ ꯃꯍꯥꯛꯀꯤ ꯀꯥꯗ ꯆꯪꯗꯨꯅ ꯍꯤꯞꯂꯤ꯫ ꯃꯇꯝ ꯑꯗꯨꯗ ꯂꯩꯔꯤꯛꯅ "ꯑꯩꯅ ꯇꯧꯔꯨꯔꯤꯕ ꯊꯕꯛ ꯑꯁꯤꯕꯨ ꯆꯨꯝꯂꯤꯕ꯭ꯔꯥ ꯅꯠꯇ꯭ꯔꯒꯅ ꯂꯥꯜꯂꯤꯕ꯭ꯔꯥ?" ꯍꯥꯏꯗꯨꯅ ꯃꯇꯣꯝꯇ ꯈꯟꯖꯔꯛꯏ꯫ ꯑꯗꯨꯒ ꯑꯃꯨꯛꯀꯁꯨ ꯃꯤꯃꯥꯡ ꯄꯨꯃꯥꯡ ꯅꯥꯏꯗꯅ ꯃꯤ ꯑꯃꯒꯤ ꯑꯁꯣꯏꯕꯕꯨ ꯎꯔꯒ ꯃꯈꯣꯏꯅ ꯀꯔꯦꯝꯅꯗꯨꯅ ꯅꯣꯛꯁꯤꯜꯂꯛꯄ ꯑꯗꯨꯒꯤꯗꯃꯛ ꯌꯥꯝꯅ ꯁꯥꯎꯅꯤꯡꯈꯤ꯫ ꯃꯃꯥꯡꯒꯤ ꯃꯇꯝꯗ ꯃꯈꯣꯏꯅ ꯇꯧꯈꯤꯕꯁꯤꯡ ꯑꯗꯣ ꯈꯜꯂꯨ ꯈꯜꯂꯨꯔꯒ ꯑꯁꯨꯝ ꯑꯁꯨꯝ ꯁꯥꯎꯅꯤꯡꯕ ꯍꯥꯏꯕꯗꯣ ꯑꯣꯏꯔꯤ꯫ ꯑꯁꯨꯝꯅ ꯇꯧꯗꯨꯅ ꯃꯇꯝ ꯑꯗꯨ ꯍꯧꯈ꯭ꯔꯤ꯫ ꯃꯇꯝꯗꯣ ꯅꯣꯡꯁꯨ ꯌꯥꯝꯅ ꯀꯟꯅ ꯇꯥꯁꯤꯜꯂꯛꯄ ꯃꯇꯝꯅꯤ꯫ ꯑꯍꯤꯡꯒꯤ ꯄꯨꯡ 1ꯃꯨꯛ ꯇꯥꯔꯛꯄ ꯑꯗꯨꯋꯥꯏꯗ ꯂꯩꯔꯤꯛꯀꯤ ꯃꯁꯥꯗꯣ ꯀꯔꯤꯅꯣꯃ ꯏꯇꯧ ꯇꯧꯕ ꯍꯧꯔꯛꯂꯤ꯫ ꯃꯇꯝ ꯑꯗꯨꯗ ꯂꯩꯔꯤꯛ ꯇꯨꯝꯊꯕ ꯌꯥꯗ꯭ꯔꯗꯨꯅ ꯃꯍꯥꯛꯅ ꯃꯤꯀꯞ ꯊꯣꯛꯂꯛꯄꯗꯗꯤ ꯃꯍꯥꯛꯀꯤ ꯃꯁꯥ ꯄꯨꯝꯅꯃꯛ ꯑꯃꯨꯕ ꯃꯩꯈꯨ ꯆꯕꯨꯜ ꯆꯕꯨꯜꯅ ꯄꯨꯡꯌꯣꯝ ꯌꯣꯝꯁꯤꯟꯗꯨꯅ ꯂꯩꯔꯝꯂꯤ꯫ ꯑꯗꯨꯒ ꯃꯍꯥꯛꯀꯤ ꯃꯊꯛꯇ ꯃꯨꯁꯤꯟ ꯃꯨꯅ ꯀꯥꯊꯦꯛꯂꯕ ꯁꯛꯇꯝ ꯑꯃꯅ ꯅꯟꯊꯕꯒꯤ ꯃꯑꯣꯡꯗ ꯂꯩꯔꯝꯂꯤ꯫ ꯃꯗꯨ ꯎꯕꯗ ꯂꯩꯔꯤꯛ ꯀꯟꯅ ꯂꯥꯎꯒꯦ ꯇꯧꯕꯗ ꯃꯍꯥꯛꯅ ꯂꯥꯎꯔꯤꯕꯗꯨ ꯃꯈꯣꯜ ꯊꯣꯛꯂꯝꯗꯦ꯫ ꯂꯩꯔꯤꯛ ꯀꯤꯕ ꯑꯃꯗꯤ ꯄꯥꯈꯠꯃꯟꯈ꯭ꯔꯤꯕꯅ "ꯀꯔꯤꯅꯣ ꯑꯩꯉꯣꯟꯗ ꯇꯧꯔꯤꯕꯁꯤꯗꯤ?" ꯍꯥꯏꯗꯨꯅ ꯃꯍꯥꯛ ꯍꯥꯏꯗꯣꯛꯅꯕ, ꯂꯧꯊꯣꯛꯅꯕ ꯑꯃꯗꯤ ꯍꯧꯒꯠꯅꯕ ꯌꯥꯝꯅ ꯀꯟꯅ ꯍꯣꯠꯅꯈꯤ꯫ ꯑꯗꯨꯕꯨ ꯃꯍꯥꯛ ꯎꯄꯥꯏ ꯂꯩꯔꯝꯗꯦ꯫ ꯃꯍꯥꯛꯀꯤ ꯃꯊꯛꯇ ꯅꯟꯊꯔꯤꯕ ꯑꯃꯨꯕ ꯁꯛꯇꯝ ꯑꯗꯨꯅ ꯑꯁꯨꯝ ꯅꯝꯁꯤꯟꯗꯨꯅ ꯊꯝꯂꯤ꯫ ꯂꯩꯔꯤꯛ ꯐꯅ ꯀꯟꯅ ꯍꯧꯒꯠꯅꯕ ꯍꯣꯠꯅꯕꯅꯤ, ꯑꯗꯨꯕꯨ ꯃꯍꯥꯛ ꯎꯄꯥꯏ ꯂꯩꯔꯝꯗꯦ꯫ ꯃꯇꯝ ꯑꯗꯨꯗ ꯂꯩꯔꯤꯛꯅ "ꯑꯩ ꯉꯁꯤ ꯁꯤꯔꯒꯗꯧꯔꯕ?" ꯍꯥꯏꯗꯨꯅ ꯋꯥꯈꯜ ꯍꯦꯛ ꯈꯜꯂꯨꯕꯒ ꯏꯈꯪ ꯈꯪꯍꯧꯗꯅ ꯃꯍꯥꯛꯀꯤ ꯃꯊꯛꯇ ꯅꯟꯊꯔꯤꯕꯗꯣ ꯇꯞꯅ ꯇꯞꯅ ꯃꯃꯤ ꯁꯥꯃꯤ ꯃꯥꯡꯈ꯭ꯔꯦ꯫ ꯃꯁꯤꯗꯒꯤꯗꯤ ꯂꯩꯔꯤꯛ ꯐꯨꯛ ꯍꯧꯒꯠꯇꯨꯅ ꯐꯝꯃꯤ꯫ ꯃꯁꯥ ꯄꯨꯝꯅꯃꯛ ꯍꯨꯃꯥꯡ ꯑꯅꯞꯄꯤ ꯀꯥꯡꯂꯕꯅꯤ꯫ ꯑꯗꯨꯒ ꯂꯩꯔꯤꯛꯅ "ꯏꯃꯥ!" ꯍꯥꯏꯗꯨꯅ ꯀꯧꯈꯤ꯫ ꯑꯗꯨꯕꯨ ꯅꯣꯡ ꯀꯟꯅ ꯇꯥꯈꯤꯕꯅ ꯅꯣꯡꯒꯤ ꯃꯈꯣꯜ ꯑꯗꯨꯅ ꯂꯩꯔꯤꯛꯀꯤ ꯃꯃꯥ ꯁꯟꯖꯤꯇꯥ ꯂꯩꯔꯤꯛꯅ ꯀꯧꯔꯤꯕꯗꯨ ꯇꯥꯈꯤꯗꯦ꯫ ꯂꯩꯔꯤꯛꯁꯨ ꯃꯍꯥꯛꯅ ꯑꯃꯨꯛꯇꯪ ꯀꯧꯔꯨꯔꯒ ꯃꯃꯥꯅ ꯀꯩꯗꯧꯔꯦ ꯍꯥꯏꯗꯨꯅ ꯍꯪꯂꯛꯄꯗ ꯈꯨꯝꯐꯝ ꯈꯪꯂꯣꯏ ꯍꯥꯏꯔꯗꯨꯅ ꯃꯍꯥꯛ ꯑꯃꯨꯛꯇꯒꯤ ꯍꯦꯟꯅ ꯀꯧꯗ꯭ꯔꯦ꯫ ꯑꯗꯨꯕꯨ ꯃꯍꯥꯛ ꯃꯁꯥ ꯑꯗꯣ ꯀꯤꯕꯅꯗꯤ ꯂꯣꯏꯔꯕꯅꯤ꯫ ꯃꯇꯝ ꯑꯗꯨꯗ ꯂꯩꯔꯤꯛꯅ ꯃꯍꯥꯛꯀꯤ ꯀꯥ ꯑꯗꯨꯒꯤ ꯑꯀꯣꯏꯕꯗ ꯀꯣꯏꯂꯩ ꯂꯩꯗꯨꯅ ꯌꯦꯡꯂꯤ꯫ ꯀꯅꯥꯁꯨ ꯂꯩꯇꯦ꯫ ꯃꯁꯤꯗꯒꯤꯗꯤ ꯂꯩꯔꯤꯛ ꯃꯥꯅ ꯇꯧꯔꯨꯔꯤꯕ ꯊꯕꯛ ꯑꯗꯨꯅ ꯃꯔꯝ ꯑꯣꯏꯔꯒ ꯃꯍꯥꯛꯀꯤ ꯄꯨꯟꯁꯤꯁꯨ ꯁꯥꯡꯂꯔꯣꯏ ꯍꯥꯏꯕꯁꯦ ꯃꯍꯥꯛ ꯃꯁꯥꯅ ꯈꯪꯖꯔꯛꯂꯤ꯫ ꯃꯁꯤꯗꯒꯤꯗꯤ ꯂꯩꯔꯤꯛꯅ ꯃꯍꯥꯛꯀꯤ ꯀꯥ ꯑꯗꯨꯗ ꯂꯩꯔꯤꯕ ꯃꯍꯥꯛꯀꯤ ꯃꯊꯛꯇ ꯅꯟꯊꯔꯛꯂꯝꯂꯤꯕ ꯂꯥꯏꯃꯨ ꯑꯗꯣ ꯃꯍꯥꯛꯅ ꯎꯅꯕ ꯄꯥꯝꯃꯤ꯫ "ꯀꯔꯤꯒꯤꯗꯃꯛꯇ ꯂꯣꯠꯂꯤꯕꯅꯣ? ꯊꯣꯛꯂꯛꯂꯣ, ꯑꯩꯒꯤ ꯏꯃꯥꯡꯗ ꯊꯣꯛꯂꯛꯂꯣ꯫ ꯀꯔꯤꯅꯣ ꯅꯍꯥꯛꯀꯤ ꯑꯄꯥꯝꯕꯗꯣ ꯑꯩꯉꯣꯟꯗ ꯍꯥꯏꯔꯔꯣ" ꯍꯥꯏꯗꯨꯅ ꯂꯩꯔꯤꯛꯅ ꯂꯥꯎꯔꯛꯂꯤ꯫ ꯑꯗꯨꯝꯅ ꯂꯥꯎꯔꯛꯄ ꯑꯗꯨꯗ ꯂꯩꯔꯤꯛꯀꯤ ꯍꯦꯛ ꯃꯃꯥꯡꯗ ꯃꯨꯁꯤꯟ ꯃꯨꯕ ꯃꯃꯤ ꯑꯃ ꯊꯣꯔꯛꯂꯤ꯫ ꯃꯇꯝ ꯑꯗꯨꯗ ꯂꯩꯔꯤꯛꯅ, "ꯀꯔꯤꯒꯤꯅꯣ ꯅꯍꯥꯛꯅ ꯑꯩꯒꯤ ꯅꯥꯛꯇ ꯂꯥꯛꯂꯒ ꯑꯩꯉꯣꯟꯗ ꯑꯋꯥꯕ ꯄꯤꯔꯤꯕꯁꯦ? ꯅꯍꯥꯛꯄꯨ ꯀꯅꯥꯅꯣ?" ꯍꯥꯏꯗꯨꯅ ꯍꯪꯉꯛꯏ꯫ ꯃꯇꯝ ꯑꯗꯨꯗ ꯂꯩꯔꯤꯛꯀꯤ ꯃꯃꯥꯡꯗ ꯂꯦꯞꯂꯤꯕ ꯃꯃꯤ ꯑꯗꯨꯅ, "ꯅꯍꯥꯛꯅ ꯀꯧꯊꯣꯛꯂꯤꯕꯗꯣ ꯑꯩꯅꯤ꯫ ꯅꯍꯥꯛꯅ ꯇꯧ ꯍꯥꯏꯕ ꯊꯕꯛ ꯈꯨꯗꯤꯡꯃꯛ ꯑꯩꯅ ꯂꯣꯏꯅꯃꯛ ꯇꯧꯔꯤꯕꯅꯤ꯫ ꯑꯗꯨꯒ ꯀꯔꯤꯒꯤꯅꯣ ꯅꯍꯥꯛꯅ ꯑꯩꯉꯣꯟꯗ ꯀꯔꯤꯒꯨꯝꯕ ꯃꯈꯜ ꯑꯃꯠꯇꯒꯤ ꯆꯥꯛꯊꯥꯛ ꯉꯁꯤ ꯐꯥꯎꯕꯗ ꯄꯤꯗ꯭ꯔꯤ? ꯆꯥꯛꯊꯥꯛ ꯄꯤꯗ꯭ꯔꯕꯗꯤ ꯅꯪꯕꯨ ꯑꯩꯅ ꯁꯣꯏꯗꯅ ꯍꯥꯠꯂꯒꯅꯤ꯫" ꯑꯁꯨꯝꯅ ꯍꯥꯏꯔꯛꯄꯗ ꯂꯩꯔꯤꯛꯅ, "ꯑꯩꯗꯤ ꯅꯪꯕꯨ ꯀꯧꯊꯣꯛꯂꯒ ꯁꯥꯟꯅꯈꯤꯕ ꯂꯩꯇꯦ꯫ ꯅꯍꯥꯛꯅ ꯍꯥꯏꯔꯤꯕꯗꯨꯕꯨ ꯀꯔꯤꯅꯣ? ꯑꯩꯗꯤ ꯂꯥꯏꯔꯤꯛ ꯑꯗꯨꯒꯤ ꯃꯇꯦꯡꯅ ꯊꯕꯛꯁꯤꯡ ꯑꯗꯨ ꯇꯧꯈꯤꯕ ꯉꯥꯛꯇꯅꯤ꯫" "ꯑꯣꯏ, ꯂꯥꯏꯔꯤꯛ ꯑꯗꯨꯕꯨ ꯏꯔꯤꯕꯗꯨ ꯑꯩꯅꯅꯤ꯫ ꯑꯗꯨꯒ ꯂꯥꯏꯔꯤꯛ ꯑꯗꯨꯗ ꯌꯥꯎꯔꯤꯕ ꯂꯥꯏꯔꯣꯟ ꯈꯨꯗꯤꯡꯃꯛ ꯑꯩꯅ ꯍꯥꯞꯈꯤꯕꯅꯤ꯫ ꯑꯗꯨꯒ ꯅꯍꯥꯛꯅ ꯁꯤꯟꯅꯕ ꯊꯕꯛ ꯈꯨꯗꯤꯡꯃꯛ ꯑꯩꯅ ꯂꯣꯏꯅꯃꯛ ꯇꯧꯈꯤꯕ ꯉꯥꯛꯇꯅꯤ꯫ ꯃꯗꯨꯒꯤ ꯃꯃꯜ ꯅꯪꯅ ꯑꯩꯉꯣꯟꯗ ꯉꯁꯤꯗꯤ ꯄꯤꯒꯗꯕꯅꯤ꯫ ꯀꯔꯤꯒꯨꯝꯕ ꯄꯤꯗꯕ ꯊꯣꯛꯂꯕꯗꯤ ꯅꯍꯥꯛꯄꯨ ꯑꯩꯅ ꯁꯨꯡꯁꯣꯏ ꯁꯣꯏꯗꯅ ꯅꯪ ꯑꯗꯣ ꯂꯩꯈꯥꯏꯗꯨꯅ ꯍꯥꯠꯀꯅꯤ꯫" "ꯑꯣ, ꯑꯗꯨꯗꯤ ꯐꯔꯦ꯫ ꯅꯉꯣꯟꯗ ꯍꯧꯖꯤꯛ ꯑꯩꯅ ꯀꯔꯤ ꯆꯥꯛꯊꯥꯛ ꯄꯤꯌꯨ ꯍꯥꯏꯔꯤꯕꯅꯣ?" "ꯑꯩꯒꯤ ꯆꯥꯛꯊꯥꯛ ꯍꯥꯏꯕꯕꯨ ꯏ ꯊꯣꯛꯄ ꯀꯔꯤꯒꯨꯝꯕ ꯑꯃ ꯑꯩꯉꯣꯟꯗ ꯄꯤꯒꯗꯕꯅꯤ꯫ ꯃꯗꯨ ꯅꯠꯇ꯭ꯔꯕꯗꯤ ꯑꯐꯕ ꯑꯣꯏꯔꯣꯏ꯫" "ꯀꯩꯅꯣ ꯍꯥꯏꯁꯤꯕꯣ? ꯑꯩꯈꯣꯏꯒꯤ ꯏꯃꯨꯡꯗꯗꯤ ꯁꯥ ꯉꯥꯁꯨ ꯑꯃꯠꯇ ꯂꯣꯏꯗꯦ꯫ ꯐꯔꯦ, ꯑꯩꯒꯤ ꯈꯨꯠ ꯑꯁꯦ ꯂꯦꯟꯈꯥꯏꯔꯒꯦ꯫ ꯑꯗꯨꯗꯨꯒ ꯏ ꯑꯗꯣ ꯅꯍꯥꯛꯅ ꯂꯧꯔꯨ꯫" "ꯃꯗꯨꯅꯤ ꯑꯩꯅ ꯈ꯭ꯋꯥꯏꯗꯒꯤ ꯄꯥꯝꯕ, ꯈ꯭ꯋꯥꯏꯗꯒꯤ ꯍꯥꯎꯕ ꯏ, ꯇꯥꯏꯕꯪ ꯃꯤꯑꯣꯏꯕꯒꯤ ꯏꯅꯤ꯫ ꯐꯔꯦ, ꯊꯕꯛ ꯑꯗꯣ ꯍꯧꯖꯤꯛꯃꯛ ꯄꯥꯡꯊꯣꯛꯂꯣ꯫" ꯑꯁꯨꯝꯅ ꯍꯥꯏꯔꯛꯄꯗ ꯂꯩꯔꯤꯛ ꯃꯍꯥꯛꯀꯤ ꯂꯥꯏ ꯁꯟꯅꯐꯝ ꯑꯗꯨꯗ, ꯍꯥꯏꯕꯗꯤ ꯃꯍꯥꯛꯀꯤ ꯀꯥ ꯑꯗꯨꯗ ꯂꯩꯔꯤꯕ ꯊꯥꯡ ꯁꯨꯔꯤꯁꯤꯡ ꯑꯗꯨꯒꯤ ꯃꯔꯛꯇꯒꯤ ꯑꯃ ꯂꯧꯊꯣꯔꯛꯂꯒ ꯃꯍꯥꯛꯀꯤ ꯈꯨꯕꯥꯛ ꯑꯗꯨꯗ ꯂꯦꯟꯊꯠꯆꯔꯤ꯫ ꯃꯁꯤꯗꯒꯤ ꯁꯤꯟꯊꯔꯛꯄ ꯏꯁꯤꯡ ꯑꯗꯣ ꯂꯥꯏꯃꯨ ꯑꯗꯨꯗ ꯀꯠꯂꯤ꯫ ꯃꯁꯤꯗꯒꯤꯗꯤ ꯂꯥꯏꯃꯨ ꯑꯗꯣ ꯌꯥꯝꯅ ꯍꯔꯥꯎꯅ ꯃꯐꯝ ꯑꯗꯨꯗꯒꯤ ꯃꯥꯡꯈ꯭ꯔꯤ꯫ ꯇꯧꯔꯤꯕ ꯑꯁꯦ ꯅꯣꯡꯃ ꯅꯣꯡꯃꯒꯤ ꯑꯁꯨꯝ ꯂꯨꯁꯤꯜꯂꯛꯄ ꯑꯁꯤꯗ ꯂꯩꯔꯤꯛ ꯀꯔꯤ ꯇꯧꯒꯗꯕꯅꯣ ꯍꯥꯏꯕ ꯈꯪꯖꯤꯜꯂꯛꯇ꯭ꯔꯤ꯫ ꯑꯇꯣꯞꯄ ꯑꯃꯥꯏꯕ ꯑꯃꯒꯤ ꯃꯌꯨꯝꯗ ꯆꯠꯂꯒ ꯃꯍꯥꯛꯅ ꯇꯧꯔꯤꯕꯁꯤꯡ ꯑꯁꯤꯒꯤ ꯃꯇꯥꯡꯗ ꯍꯥꯏꯔꯨꯔꯁꯤꯔꯥ ꯍꯥꯏꯗꯨꯅ ꯐꯥꯎꯕ ꯈꯜꯂꯤꯕꯅꯤ꯫ ꯑꯗꯨꯕꯨ ꯃꯍꯥꯛ ꯃꯗꯨ ꯍꯥꯏꯗꯣꯛꯂꯨꯔꯒ ꯃꯌꯥꯝꯅ ꯃꯊꯪ ꯃꯊꯪ ꯈꯪꯅꯔꯛꯂꯕꯗꯤ ꯃꯍꯥꯛꯄꯨ ꯁꯣꯏꯗꯅ ꯑꯋꯥꯕ ꯇꯥꯔꯒꯅꯤ ꯍꯥꯏꯕꯁꯤ ꯃꯍꯥꯛꯅ ꯈꯪꯖꯩ꯫ ꯃꯔꯝ ꯑꯗꯨꯅ ꯍꯥꯏꯕꯗꯤ ꯍꯥꯏꯗꯣꯛꯇ꯭ꯔꯤ, ꯍꯥꯏꯕꯗꯤ ꯑꯃꯥꯏꯕꯗ ꯆꯠꯇꯨꯅ ꯇꯧꯍꯜꯂꯨꯔꯒꯦ ꯍꯥꯏꯕ ꯋꯥꯐꯝꯗꯣ ꯃꯍꯥꯛꯅ ꯈꯟꯗ꯭ꯔꯤ꯫ ꯑꯁꯨꯝꯅ ꯃꯇꯝ ꯑꯗꯨ ꯍꯧꯈꯤꯗꯨꯅ ꯃꯊꯪꯒꯤ ꯅꯣꯡ ꯉꯥꯜꯂꯛꯂꯤ꯫ ꯂꯩꯔꯤꯛ ꯌꯥꯝꯅ ꯅꯨꯡꯉꯥꯏꯅ ꯇꯨꯝꯂꯤ꯫ ꯁꯣꯝꯗꯅ ꯀꯝꯗꯧꯔꯤ? ꯇꯥꯏꯇ꯭ꯔꯤꯒꯤ ꯃꯃꯥ ꯃꯄꯥ ꯑꯃꯗꯤ ꯁꯟꯖꯨꯒꯤꯁꯨ ꯃꯃꯥ ꯃꯄꯥ ꯃꯌꯥꯝ ꯑꯃ ꯇꯧꯗꯨꯅ ꯃꯈꯣꯏꯅ ꯅꯦꯛꯄ ꯂꯩꯀꯥꯏ ꯑꯗꯨꯒꯤ ꯑꯃꯥꯏꯕ ꯑꯗꯣ ꯃꯈꯣꯏꯅ ꯌꯥꯝꯅ ꯀꯟꯅ ꯂꯥꯏ ꯇꯤꯟ ꯈꯣꯏꯔꯝꯅꯅꯕꯒꯤꯗꯃꯛꯇ ꯇꯧꯔꯤ꯫ ꯑꯁꯨꯝꯅ ꯑꯃꯥꯏꯕ ꯑꯗꯨꯅ ꯉꯔꯥꯡ ꯍꯥꯏꯈꯤꯕ ꯄꯣꯠꯂꯝ ꯆꯩꯔꯝ ꯄꯨꯝꯅꯃꯛ ꯁꯨꯅ ꯂꯥꯡꯂꯕꯗ ꯍꯧꯖꯤꯛꯇꯤ ꯂꯥꯏ ꯑꯗꯣ ꯈꯣꯏꯔꯝꯅꯅꯕꯒꯤꯗꯃꯛꯇ ꯁꯦꯝ ꯁꯥꯔꯛꯂꯤ꯫ ꯃꯇꯧ ꯑꯁꯨꯝꯅ ꯃꯈꯣꯏꯅ ꯂꯥꯏ ꯇꯤꯟ ꯈꯨꯔꯨꯝꯗꯨꯅ ꯀꯅꯥꯅ ꯇꯧꯔꯤꯕꯅꯣ ꯍꯥꯏꯗꯨꯅ ꯌꯦꯡꯊꯣꯔꯛꯄꯗ ꯍꯧꯖꯤꯛꯇꯤ ꯈꯪꯂꯦ꯫ ꯂꯩꯀꯥꯏ ꯑꯁꯤꯗ ꯈꯔ ꯆꯠꯂꯒ ꯂꯩꯔꯤꯕ ꯂꯩꯔꯤꯛ ꯍꯥꯏꯔꯤꯕ ꯅꯨꯄꯤ ꯃꯆꯥ ꯑꯗꯨꯅ ꯇꯧꯔꯛꯄꯅꯤ ꯍꯥꯏꯕꯁꯤ꯫ ꯃꯇꯝ ꯑꯗꯨꯗ ꯑꯃꯥꯏꯕ ꯑꯗꯨꯅ, "ꯅꯨꯄꯤ ꯃꯆꯥ ꯑꯁꯤꯒꯤ ꯁꯛꯇꯝ ꯑꯁꯤ ꯑꯩ ꯍꯧꯖꯤꯛ ꯌꯦꯛꯀꯦ, ꯑꯗꯨꯒ ꯍꯧꯖꯤꯛ ꯅꯥꯗꯨꯅ ꯂꯩꯔꯤꯕ ꯏꯕꯦꯝꯃ ꯅꯈꯣꯏ ꯑꯅꯤꯅ ꯈꯪꯕ꯭ꯔꯥ ꯌꯦꯡꯉꯨꯀꯣ꯫" ꯑꯁꯨꯝꯅ ꯍꯥꯏꯔꯒ ꯑꯃꯥꯏꯕ ꯑꯗꯨꯅ ꯃꯍꯥꯛꯅ ꯄꯨꯔꯛꯄ ꯕꯣꯏ ꯑꯃꯗꯤ ꯃꯍꯥꯛꯅ ꯄꯨꯔꯛꯄ ꯀꯣꯂꯣꯝ ꯑꯗꯨꯅ ꯇꯧꯗꯨꯅ ꯂꯩꯔꯤꯛꯀꯤ ꯁꯛꯇꯝ ꯑꯃ ꯌꯦꯛꯈ꯭ꯔꯤ꯫ ꯂꯩꯔꯤꯛꯀꯤ ꯁꯛꯇꯝ ꯑꯗꯨ ꯌꯦꯛꯄ ꯍꯦꯛ ꯂꯣꯏꯔꯛꯄꯗ ꯇꯥꯏꯇ꯭ꯔꯤ ꯑꯃꯗꯤ ꯁꯟꯖꯨꯅ ꯈꯪꯉꯤ ꯍꯥꯏꯗꯨꯅ ꯈꯨꯝꯃꯤ꯫ ꯃꯇꯝ ꯑꯗꯨꯗ ꯑꯃꯥꯏꯕ ꯑꯗꯨꯅ ꯃꯁꯤꯒꯤ ꯅꯨꯄꯤ ꯃꯆꯥ ꯑꯁꯤꯅ ꯅꯈꯣꯏꯒꯤ ꯅꯁꯥꯗ ꯐꯠꯇꯕ ꯂꯥꯏꯇꯤꯟ ꯚꯨꯠ ꯄ꯭ꯔꯦꯠ ꯀꯌꯥ ꯑꯃ ꯊꯥꯖꯤꯟꯗꯨꯅ ꯅꯈꯣꯏꯒꯤ ꯄꯨꯟꯁꯤꯕꯨ ꯂꯩꯈꯥ ꯇꯥꯅꯅꯕ ꯍꯣꯠꯅꯔꯤꯕꯅꯤ꯫ ꯃꯔꯝ ꯑꯗꯨꯅ ꯃꯁꯤꯗ ꯎꯔꯤꯕ ꯅꯈꯣꯏꯅ ꯈꯪꯉꯤ ꯍꯥꯏꯔꯤꯕ ꯅꯃꯥꯟꯅꯕꯤ ꯑꯁꯤ ꯑꯊꯨꯕ ꯃꯇꯝꯗ ꯃꯍꯥꯛꯄꯨ ꯈꯔ ꯋꯥꯔꯛ ꯋꯥꯇꯦꯝꯍꯧꯗ꯭ꯔꯕꯗꯤ ꯑꯩꯈꯣꯏ ꯑꯋꯥꯕ ꯇꯥꯒꯅꯤ ꯍꯥꯏꯗꯨꯅ ꯑꯃꯥꯏꯕ ꯑꯗꯨꯅ ꯍꯥꯏꯔꯤ꯫ ꯃꯇꯝ ꯑꯗꯨꯗ ꯇꯥꯏꯇ꯭ꯔꯤ ꯑꯃꯗꯤ ꯁꯟꯖꯨꯗꯤ "ꯀꯔꯤꯅꯣ ꯍꯥꯏꯔꯤꯕꯁꯤꯕꯣ? ꯃꯍꯥꯛꯄꯨ ꯂꯥꯏꯇꯤꯟ ꯁꯥꯟꯅꯕꯒꯁꯨ ꯍꯩꯕ꯭ꯔꯅꯦ?" ꯍꯥꯏꯗꯨꯅ ꯃꯈꯣꯏ ꯑꯅꯤꯗꯤ ꯄꯨꯡꯉꯛ ꯉꯛꯂꯤ꯫ ꯃꯇꯝ ꯑꯗꯨꯗ ꯁꯟꯖꯨꯅ "ꯑꯩꯈꯣꯏꯅ ꯃꯉꯣꯟꯗ ꯂꯛꯅꯕ ꯑꯃꯗꯤ ꯀꯔꯦꯝ ꯀꯊꯥꯏꯅꯕ ꯀꯌꯥ ꯇꯧꯕꯗꯨꯗ ꯁꯥꯎꯅꯤꯡꯗꯨꯅ ꯇꯧꯔꯛꯂꯤꯕ ꯖꯥꯠꯂꯥ?" ꯍꯥꯏꯗꯨꯅ ꯃꯈꯣꯏ ꯑꯅꯤꯗꯣ ꯈꯔ ꯃꯈꯩꯗꯤ ꯆꯤꯡꯅꯈꯤ꯫ ꯃꯁꯤꯒꯤ ꯃꯇꯨꯡ ꯍꯧꯖꯤꯛꯇꯤ ꯊꯕꯛ ꯄꯨꯝꯅꯃꯛ ꯂꯣꯏꯔꯛꯂꯕꯗ ꯑꯃꯥꯏꯕ ꯑꯗꯨꯅ ꯁꯟꯖꯨꯒꯤ ꯑꯍꯜ ꯂꯃꯟ ꯑꯃꯗꯤ ꯇꯥꯏꯇ꯭ꯔꯤꯒꯤ ꯑꯍꯜ ꯂꯃꯟꯗ ꯍꯥꯏꯔꯤ, "ꯇꯧꯔꯤꯕ ꯑꯁꯤ ꯅꯆꯥꯅꯨꯄꯤ ꯑꯅꯤ ꯑꯁꯤꯅ ꯈꯪꯉꯤ ꯍꯥꯏꯔꯤꯕ ꯁꯛꯇꯝ ꯑꯁꯤꯗ ꯌꯥꯎꯔꯤꯕ ꯅꯨꯄꯤ ꯑꯁꯤꯅ ꯇꯧꯍꯟꯕ ꯉꯥꯛꯇꯅꯤ꯫ ꯃꯔꯝ ꯑꯗꯨꯅ ꯍꯥꯏꯔꯤꯕ ꯅꯨꯄꯤ ꯑꯗꯣ ꯑꯊꯨꯕ ꯃꯇꯝꯗ ꯊꯤꯡꯍꯧꯗꯕ ꯇꯥꯔꯒꯗꯤ ꯅꯆꯥꯅꯨꯄꯤ ꯑꯅꯤꯁꯤ ꯃꯐꯝ ꯃꯔꯥꯡ ꯈꯪꯗꯅ, ꯁꯤꯐꯝ ꯅꯥꯐꯝ ꯈꯪꯗꯅ ꯌꯥꯝꯅ ꯋꯥꯅ ꯁꯤꯔꯒꯅꯤ" ꯍꯥꯏꯗꯨꯅ ꯑꯃꯥꯏꯕ ꯑꯗꯨꯅ ꯍꯥꯏꯔꯛꯈꯤ꯫ ꯋꯥꯐꯝ ꯑꯗꯨ ꯇꯥꯕꯗ ꯃꯇꯧ ꯀꯔꯝꯅ ꯊꯤꯡꯒꯗꯕꯅꯣ ꯍꯥꯏꯗꯨꯅ ꯁꯟꯖꯨ ꯑꯃꯗꯤ ꯇꯥꯏꯇ꯭ꯔꯤꯒꯤ ꯑꯍꯜ ꯂꯃꯟꯁꯤꯡꯅ ꯍꯥꯏꯔꯤ꯫ ꯃꯇꯝ ꯑꯗꯨꯗ ꯁꯟꯖꯨꯒꯤ ꯃꯕꯨꯡ ꯍꯣꯏ ꯑꯃꯗꯤ ꯇꯥꯏꯇ꯭ꯔꯤꯒꯤ ꯃꯕꯨꯡ ꯍꯣꯏ ꯂꯩꯔꯤꯕꯁꯤꯡ ꯑꯗꯣ ꯍꯦꯟꯅ ꯍꯦꯟꯅ ꯁꯥꯎꯒꯠꯂꯛꯂꯤ꯫ ꯃꯍꯥꯛꯅ ꯀꯔꯤꯒꯤꯗꯃꯛ ꯊꯕꯛ ꯑꯁꯦ ꯇꯧꯔꯤꯕꯅꯣ ꯍꯥꯏꯗꯨꯅ ꯍꯦꯟꯅ ꯍꯦꯟꯅ ꯁꯥꯎꯒꯠꯂꯛꯈꯤ꯫ ꯃꯁꯤꯗꯒꯤꯗꯤ ꯑꯃꯥꯏꯕ ꯑꯗꯨꯅ "ꯀꯔꯤꯒꯤ ꯑꯣꯏꯅꯤ, ꯀꯜꯂꯛꯄ ꯃꯤꯍꯧꯕ ꯑꯗꯨꯒꯤꯗꯃꯛꯇꯅꯤ꯫ ꯅꯨꯄꯤ ꯃꯆꯥ ꯑꯗꯨꯅ ꯇꯧꯔꯛꯀꯗꯧꯔꯤꯕ ꯑꯁꯤ ꯅꯈꯣꯏꯒꯤ ꯅꯆꯟꯁꯤꯡ ꯑꯁꯦ ꯑꯣꯟꯊꯣꯛꯅ ꯊꯤꯅ ꯂꯥꯛꯅꯒꯗꯧꯔꯤꯕ ꯖꯥꯠꯅꯤ꯫ ꯀꯔꯤꯒꯨꯝꯕꯗ ꯃꯍꯥꯛꯄꯨ ꯊꯤꯡꯍꯧꯗꯕ ꯇꯥꯔꯒꯗꯤ ꯅꯈꯣꯏꯒꯤ ꯅꯆꯟꯅꯨꯄꯤꯁꯤꯡ ꯑꯁꯦ ꯁꯨꯡꯁꯣꯏ ꯁꯣꯏꯗꯅ ꯂꯥꯏꯅꯥ ꯂꯥꯏꯑꯣꯡ ꯈꯪꯗꯅ ꯅꯥꯔꯒ ꯄꯨꯡꯄꯠ ꯄꯠꯂꯒ ꯁꯤꯒꯗꯧꯔꯤꯕꯅꯤ꯫ ꯑꯁꯨꯝꯅ ꯂꯥꯛꯅꯗꯨꯅ ꯍꯥꯠꯅꯅꯕꯒꯤꯗꯃꯛꯇ ꯃꯍꯥꯛꯅ ꯊꯕꯛ ꯑꯁꯦ ꯇꯧꯔꯛꯂꯤꯕꯅꯤ꯫ ꯍꯧꯖꯤꯛꯁꯨ ꯃꯈꯣꯏꯒꯤ ꯃꯃꯥꯏ ꯑꯁꯦ ꯀꯔꯝꯕ ꯐꯤꯕꯝꯗ ꯑꯣꯏꯔꯛꯀꯅꯤ ꯍꯥꯏꯕ ꯍꯥꯏꯕ ꯉꯝꯗꯦ꯫ ꯑꯁꯤꯒꯨꯝꯂꯕ ꯁꯣꯏꯅꯥꯏꯔꯕ ꯁꯛꯇꯝ ꯑꯃꯗ ꯊꯝꯂꯤꯕꯁꯤ ꯃꯍꯥꯛꯀꯤ ꯑꯄꯥꯝꯕꯅꯤ꯫ ꯃꯁꯤꯒꯤ ꯃꯈꯥ ꯇꯥꯕ ꯀꯔꯤ ꯇꯧꯔꯛꯀꯗꯕꯅꯣ ꯍꯥꯏꯕ ꯈꯪꯗꯦ" ꯍꯥꯏꯗꯨꯅ ꯇꯝꯃꯤ꯫ ꯋꯥꯐꯝ ꯑꯗꯨ ꯇꯥꯕꯗ ꯇꯥꯏꯇ꯭ꯔꯤꯒꯤ ꯃꯕꯨꯡꯁꯤꯡ, ꯁꯟꯖꯨꯒꯤ ꯃꯕꯨꯡꯁꯤꯡ ꯂꯣꯏꯅꯃꯛ ꯁꯥꯎꯔꯛꯇꯨꯅ ꯍꯧꯖꯤꯛꯇꯤ ꯃꯈꯣꯏ ꯃꯌꯥꯝ ꯑꯃ ꯍꯨꯞꯇꯨꯅ ꯂꯩꯔꯤꯛꯀꯤ ꯃꯌꯨꯝꯗ ꯂꯥꯛꯂꯤ꯫ ꯃꯇꯝ ꯑꯗꯨꯗ ꯂꯩꯔꯤꯛꯇꯤ ꯃꯍꯥꯛꯀꯤ ꯌꯨꯝ ꯑꯗꯨꯒꯤ ꯃꯅꯨꯡꯗ ꯀꯔꯤꯒꯨꯝꯕ ꯊꯕꯛ ꯈꯔ ꯇꯧꯗꯨꯅ ꯂꯩꯔꯤꯉꯩ ꯃꯇꯝꯅꯤ꯫ ꯑꯗꯨꯒ ꯁꯟꯖꯤꯇꯥꯅ ꯀꯩꯊꯦꯜꯗꯒꯤ ꯍꯜꯂꯛꯇ꯭ꯔꯤ꯫ ꯃꯁꯤꯒꯤ ꯃꯇꯨꯡ ꯃꯌꯥꯝ ꯊꯣꯝꯖꯤꯜꯂꯛꯄ ꯑꯗꯨ ꯎꯕꯗ ꯂꯩꯔꯤꯛꯅ ꯊꯣꯡꯅꯥꯎꯗꯒꯤ, "ꯍꯩꯃꯥ, ꯃꯤꯑꯣꯏ ꯃꯌꯥꯝ ꯑꯃ ꯂꯥꯛꯂꯤꯕꯁꯤ ꯑꯩꯕꯨ ꯍꯥꯠꯄ ꯅꯠꯇ꯭ꯔꯒꯅ ꯑꯩꯕꯨ ꯐꯨꯕ ꯁꯣꯏꯗꯅ ꯂꯥꯛꯄ ꯑꯣꯏꯔꯝꯒꯅꯤ꯫ ꯑꯗꯨꯗꯤ ꯑꯩ ꯀꯃꯥꯏꯅ ꯇꯧꯅꯤ?" ꯑꯁꯨꯝꯅ ꯈꯜꯂꯒ ꯂꯩꯔꯤꯛ ꯌꯨꯝ ꯑꯗꯨ ꯊꯥꯗꯣꯛꯇꯨꯅ ꯆꯦꯟꯈ꯭ꯔꯦ꯫ ꯃꯁꯤꯗꯒꯤꯗꯤ ꯂꯥꯛꯂꯤꯕ ꯃꯤꯑꯣꯏꯁꯤꯡ ꯑꯗꯨꯅ ꯌꯨꯝ ꯑꯗꯨꯒꯤ ꯃꯅꯨꯡꯗ ꯆꯪꯂꯛꯂꯒ ꯀꯣꯏꯊꯤ ꯊꯤꯗꯨꯅ "ꯂꯩꯔꯤꯛ, ꯂꯩꯔꯤꯛ" ꯍꯥꯏꯗꯨꯅ ꯀꯧꯔꯤ꯫ ꯌꯨꯝꯂꯣꯟ ꯀꯩꯔꯣꯟꯅꯕꯁꯤꯡ ꯇꯥꯔꯗꯨꯅ ꯀꯩꯗꯧꯕ ꯌꯥꯎꯔꯦ ꯍꯥꯏꯗꯨꯅ ꯆꯪꯁꯤꯜꯂꯛꯄꯗ ꯊꯣꯛꯂꯤꯕ ꯊꯧꯗꯣꯛꯁꯤꯡ ꯑꯗꯨꯒꯤ ꯃꯇꯥꯡꯗ ꯋꯥꯔꯤ ꯂꯤꯗꯨꯅ ꯇꯝꯂꯤ꯫ ꯃꯇꯝ ꯑꯗꯨꯗ ꯌꯨꯝꯂꯣꯟ ꯀꯩꯔꯣꯟꯅꯕꯗ ꯂꯩꯔꯤꯕ ꯃꯤꯑꯣꯏꯁꯤꯡ ꯑꯗꯨꯅꯁꯨ ꯃꯗꯨꯒꯤ ꯍꯅꯨꯕꯤ ꯃꯥꯟꯕ ꯑꯉꯥꯡ ꯑꯗꯨꯅ ꯑꯗꯨꯒꯨꯝꯂꯕ ꯊꯕꯛ ꯑꯃ ꯇꯧꯔꯝꯒꯅꯤ ꯍꯥꯏꯕꯁꯤ ꯉꯍꯥꯟꯗꯒꯤ ꯑꯩꯈꯣꯏꯅ ꯆꯤꯡꯅꯔꯕꯅꯤ꯫ ꯌꯨꯝ ꯑꯁꯤꯒꯤ ꯃꯅꯨꯡꯗ ꯑꯊꯦꯡꯕ ꯃꯇꯝꯗ ꯃꯅꯝ ꯅꯝꯊꯤꯕ ꯀꯌꯥ ꯑꯃ ꯅꯝꯕ ꯑꯃꯗꯤ ꯀꯣꯛ ꯀꯣꯛ ꯌꯥꯟꯕꯒꯤ ꯃꯈꯣꯜꯁꯤꯡ ꯇꯥꯕ, ꯑꯗꯨꯒ ꯉꯔꯪ ꯉꯔꯪ ꯀꯔꯤꯅꯣꯃ ꯂꯥꯏ ꯁꯥꯟꯅꯕꯒꯤ ꯃꯑꯣꯡꯗ ꯇꯧꯕ ꯑꯩꯈꯣꯏꯅ ꯀꯌꯥ ꯑꯃ ꯊꯦꯡꯅꯈ꯭ꯔꯕꯅꯤ꯫ ꯍꯧꯖꯤꯛꯇꯤ ꯌꯨꯝ ꯑꯁꯤ ꯑꯩꯈꯣꯏꯒ ꯂꯩꯃꯤꯟꯅꯕ ꯉꯝꯂꯔꯣꯏ꯫ ꯑꯗꯨꯅ ꯌꯨꯝ ꯑꯁꯦ ꯑꯩꯈꯣꯏ ꯃꯌꯥꯝ ꯆꯪꯗꯨꯅ ꯊꯨꯒꯥꯏꯒꯗꯕꯅꯤ ꯍꯥꯏꯗꯨꯅ ꯂꯥꯎꯅꯔꯤꯉꯩ ꯁꯟꯖꯤꯇꯥ ꯌꯨꯝ ꯑꯗꯨꯗ ꯍꯜꯂꯛꯂꯤ꯫ ꯃꯌꯥꯝ ꯑꯣꯝꯁꯤꯜꯂꯝꯕꯗꯨꯗ ꯀꯔꯤ ꯇꯧꯕ ꯌꯥꯎꯔꯕꯒꯦ ꯍꯥꯏꯗꯨꯅ ꯁꯟꯖꯤꯇꯥꯅ ꯍꯪꯂꯛꯏ꯫ ꯃꯇꯝ ꯑꯗꯨꯗ ꯃꯌꯥꯝꯅ, "ꯅꯪꯒꯤ ꯅꯆꯥꯅꯨꯄꯤ ꯂꯩꯔꯤꯛꯅ ꯂꯥꯏ ꯁꯥꯟꯅꯔꯒ ꯌꯦꯡꯉꯨ, ꯁꯤꯗ ꯂꯥꯛꯂꯤꯕ ꯏꯕꯨꯡꯉꯣ ꯑꯅꯤ ꯑꯁꯤꯒꯤ ꯃꯆꯟꯅꯨꯄꯤ ꯑꯅꯤ ꯍꯧꯖꯤꯛꯇꯤ ꯃꯐꯝ ꯃꯔꯥꯡ ꯈꯪꯗꯅ ꯅꯥꯔꯒ ꯂꯩꯔꯦ꯫ ꯃꯁꯤꯕꯨ ꯍꯧꯅꯔꯤꯕ꯭ꯔꯣ? ꯅꯆꯥꯅꯨꯄꯤ ꯂꯝꯍꯦꯟꯕꯤ ꯂꯥꯏ ꯁꯥꯟꯅꯕꯤ ꯃꯥꯏꯕꯤꯗꯨ ꯌꯥꯝꯅ ꯊꯨꯅ ꯄꯨꯊꯣꯔꯛꯎ, ꯅꯠꯇ꯭ꯔꯕꯗꯤ ꯁꯨꯡꯁꯣꯏ ꯁꯣꯏꯗꯅ ꯅꯈꯣꯏꯒꯤ ꯏꯃꯨꯡꯁꯦ ꯑꯩꯈꯣꯏꯅ ꯇꯨꯝꯅ ꯍꯥꯠꯂꯅꯤ" ꯍꯥꯏꯗꯨꯅ ꯂꯥꯎꯔꯛꯈꯤ꯫ ꯃꯇꯝ ꯑꯗꯨꯗ ꯁꯟꯖꯤꯇꯥꯅ, "ꯀꯔꯤꯅꯣ ꯍꯥꯏꯕꯤꯔꯤꯕꯗꯨꯕꯣ? ꯑꯩꯒꯤ ꯏꯆꯥꯅ ꯑꯗꯨꯒꯨꯝꯕ ꯇꯧꯕ ꯉꯝꯒꯗꯕ ꯅꯠꯇꯦ꯫ ꯅꯈꯣꯏꯅ ꯄꯪꯈꯟꯇ ꯈꯟꯖꯤꯜꯂꯤ꯫ ꯀꯅꯥꯅ ꯄꯤꯔꯛꯄ ꯄꯥꯎꯅꯣ?" ꯍꯥꯏꯗꯨꯅ ꯁꯟꯖꯤꯇꯥꯅꯁꯨ ꯈꯨꯝꯂꯤ꯫ ꯑꯗꯨꯕꯨ ꯌꯥꯝꯂꯕ ꯃꯤꯌꯥꯝ ꯑꯗꯨꯅ ꯁꯟꯖꯤꯇꯥꯕꯨ ꯃꯆꯥꯒꯤ ꯃꯤꯆꯪꯗ ꯆꯪꯉꯤ, ꯅꯍꯥꯛꯁꯨ ꯌꯥꯎꯔꯝꯒꯅꯤ ꯍꯥꯏꯗꯨꯅ ꯇꯞ ꯇꯥꯕ ꯃꯈꯩ ꯐꯨꯕꯤꯔꯤ ꯑꯃꯗꯤ ꯌꯨꯝ ꯀꯩ ꯑꯗꯨꯁꯨ ꯐꯅ ꯌꯥꯝꯅ ꯊꯨꯒꯥꯏꯔꯝꯂꯤ꯫ ꯑꯗꯨꯕꯨ ꯃꯩ ꯍꯦꯛ ꯊꯥꯗꯣꯛꯄ ꯍꯥꯏꯕꯗꯨꯃꯗꯤ ꯂꯩꯀꯥꯏꯒꯤ ꯃꯤꯑꯣꯏ ꯑꯍꯜ ꯀꯌꯥ ꯆꯣꯡꯊꯣꯔꯛꯇꯨꯅ ꯌꯥꯗꯗꯨꯅ ꯃꯩꯗꯤ ꯊꯥꯔꯝꯗ꯭ꯔꯤ꯫ ꯑꯗꯨꯕꯨ ꯄꯣꯠ ꯆꯩ ꯑꯃꯥꯡ ꯑꯇꯥ ꯀꯌꯥ ꯑꯃꯗꯤ ꯊꯣꯛꯍꯜꯂꯝꯈꯤ꯫ ꯑꯁꯨꯝꯅ ꯃꯌꯥꯝ ꯄꯨꯝꯅꯃꯛ ꯆꯠꯈ꯭ꯔꯕ ꯃꯇꯨꯡꯗ ꯇꯥꯏꯇ꯭ꯔꯤ ꯑꯃꯗꯤ ꯁꯟꯖꯨ ꯃꯈꯣꯏ ꯑꯅꯤꯒꯤ ꯃꯕꯨꯡꯅ ꯁꯟꯖꯤꯇꯥꯗ ꯑꯣꯟꯁꯤꯟꯗꯨꯅ ꯍꯥꯏꯔꯤ, "ꯃꯈꯥ ꯇꯥꯅ ꯀꯔꯤꯒꯨꯝꯕ ꯅꯆꯥꯅꯨꯄꯤꯅ ꯇꯧꯔꯛꯄ ꯊꯣꯛꯂꯕꯗꯤ ꯑꯩꯈꯣꯏꯅ ꯀꯔꯤ ꯇꯧꯔꯛꯄꯒꯦ ꯌꯦꯡꯉꯨ" ꯍꯥꯏꯗꯨꯅ ꯍꯥꯏꯔꯝꯂꯒ ꯃꯌꯥꯝ ꯑꯗꯣ ꯆꯠꯅꯈꯤ꯫ ꯄꯥꯎ ꯑꯗꯣ ꯂꯥꯏꯔꯤꯛꯁꯨ ꯇꯥꯔꯤ꯫ ꯃꯍꯥꯛ ꯍꯧꯖꯤꯛ ꯀꯅꯥꯁꯨ ꯆꯪꯅꯗ꯭ꯔꯕ, ꯌꯥꯝꯅꯁꯨ ꯁꯣꯡꯖꯤꯜꯂꯒ ꯂꯩꯔꯕ ꯑꯃꯟꯕ ꯐꯥꯔꯝ ꯑꯃꯒꯤ ꯃꯇꯥꯏꯗ ꯂꯩꯕ ꯂꯧꯇꯥꯡ ꯁꯪ ꯑꯃꯟꯕ ꯁꯦꯒꯥꯏꯕ ꯑꯃꯗ ꯂꯣꯠꯇꯨꯅ ꯍꯧꯖꯤꯛ ꯍꯧꯖꯤꯛ ꯂꯩꯔꯤꯕꯅꯤ꯫ ꯃꯇꯝ ꯑꯗꯨꯗ ꯂꯥꯏꯔꯤꯛ ꯃꯈꯣꯏꯒꯤ ꯌꯨꯝꯒꯤ ꯃꯥꯏꯀꯩꯔꯣꯝꯗ ꯌꯦꯡꯗꯨꯅ ꯃꯍꯥꯛ ꯌꯥꯝꯅ ꯅꯤꯡꯉꯝꯗꯅ ꯀꯞꯈꯤ꯫ ꯃꯁꯤꯗꯒꯤꯗꯤ ꯃꯍꯥꯛ ꯑꯁꯨꯝ ꯑꯁꯨꯝ ꯁꯥꯎꯒꯠꯂꯛꯇꯨꯅ ꯂꯩꯀꯥꯏ ꯑꯗꯨꯗ ꯀꯔꯤꯒꯨꯝꯕ ꯈꯔꯗꯤ ꯍꯣꯔꯦꯟ ꯅꯨꯃꯤꯗꯥꯡ ꯇꯧꯔꯒꯦ ꯈꯜꯂꯗꯨꯅ ꯃꯍꯥꯛ ꯁꯦꯝ ꯁꯥꯕ ꯍꯧꯔꯛꯈꯤ꯫ ꯅꯨꯃꯤꯗꯥꯡꯒꯤ ꯃꯇꯝꯅꯤ꯫ ꯂꯥꯏꯔꯤꯛ ꯉꯥꯌꯣꯛꯁꯪ ꯑꯗꯨꯒꯤ ꯃꯄꯥꯟꯗ ꯂꯩꯔꯤꯕ ꯁꯪ ꯃꯆꯥ ꯑꯗꯨꯗ ꯀꯔꯤꯒꯨꯝꯕ ꯈꯔ ꯇꯧꯔꯒꯦ ꯈꯜꯂꯗꯨꯅ ꯃꯍꯥꯛ ꯑꯃꯝꯕ ꯑꯗꯨꯗ ꯇꯨꯃꯤꯟꯅ ꯃꯇꯣꯝꯇ ꯂꯩꯔꯤ꯫ ꯑꯗꯨꯒ ꯃꯍꯥꯛꯅ ꯇꯧꯔꯛꯀꯗꯧꯔꯤꯕꯁꯤ ꯂꯩꯀꯥꯏ ꯑꯗꯨꯗ ꯂꯩꯔꯤꯕ ꯃꯤꯑꯣꯏꯁꯤꯡ ꯑꯗꯨꯗ ꯀꯤꯍꯟ ꯈꯪꯍꯟꯕ ꯑꯃꯗꯤ ꯀꯔꯤꯒꯤꯗꯃꯛꯇ ꯂꯥꯏꯔꯤꯛꯅ ꯑꯁꯤꯒꯨꯝꯂꯕ ꯊꯕꯛ ꯑꯁꯤ ꯇꯧꯈ꯭ꯔꯤꯕꯅꯣ ꯍꯥꯏꯕꯗꯣ ꯈꯪꯍꯜꯂꯒꯦ ꯈꯜꯂꯗꯨꯅ ꯊꯕꯛ ꯑꯁꯦ ꯄꯥꯏꯈꯠꯂꯛꯂꯤꯕꯅꯤ꯫ ꯃꯍꯥꯛꯅ ꯂꯩꯀꯥꯏ ꯑꯗꯨꯒꯤ ꯃꯍꯥꯛꯅ ꯃꯁꯛ ꯈꯪꯕ ꯃꯤꯑꯣꯏ ꯑꯍꯨꯝꯒꯤ ꯃꯍꯥꯛꯅ ꯁꯛꯇꯝ ꯌꯦꯛꯂꯤ꯫ ꯑꯗꯨꯁꯨ ꯂꯩꯃꯥꯏꯗꯅꯤ ꯃꯍꯥꯛꯅ ꯌꯦꯛꯂꯤꯕꯁꯤ꯫ ꯃꯁꯤꯗꯒꯤꯗꯤ ꯂꯥꯏꯔꯤꯛꯅ ꯃꯍꯥꯛꯅ ꯌꯦꯛꯂꯤꯕ ꯁꯛꯇꯝꯁꯤꯡ ꯑꯗꯨꯗ ꯂꯩꯋꯥ ꯃꯟꯇ꯭ꯔ ꯈꯔ ꯁꯣꯜꯂꯒ ꯈꯨꯕꯥꯛꯅ ꯃꯍꯥꯛꯅ ꯌꯦꯛꯂꯤꯕ ꯃꯤꯑꯣꯏ ꯑꯍꯨꯝ ꯑꯗꯨꯒꯤ ꯃꯃꯥꯏꯗ ꯇꯥꯛ ꯇꯥꯛ ꯂꯥꯎꯅ ꯊꯥꯈꯤ꯫ ꯍꯥꯏꯔꯤꯕ ꯃꯤꯑꯣꯏ ꯑꯍꯨꯝ ꯑꯗꯨꯗꯤ ꯃꯈꯣꯏꯗꯤ ꯈꯨꯜꯒꯤ ꯋꯥ ꯇꯥꯅꯐꯝ ꯑꯗꯨꯗ ꯃꯌꯥꯝꯒ ꯄꯨꯟꯅ ꯋꯥ ꯇꯥꯅꯔꯒ ꯂꯩꯔꯝꯂꯤꯕꯅꯤ꯫ ꯇꯥꯟꯖꯥ ꯑꯗꯨꯗ ꯃꯈꯣꯏ ꯑꯍꯨꯝꯒꯤ ꯃꯁꯥꯗ ꯀꯔꯤꯅꯣ ꯈꯪꯗꯕ ꯁꯥꯎꯍꯨꯝ ꯑꯃ ꯐꯪꯕ ꯍꯧꯔꯛꯂꯤ꯫ ꯃꯈꯣꯏꯒꯤ ꯃꯁꯥꯗ ꯏꯍꯩ ꯍꯩꯅꯗꯕ ꯑꯃꯗꯤ ꯃꯤꯑꯣꯏ ꯑꯃꯅ ꯃꯈꯣꯏꯒꯤ ꯃꯁꯥꯗ ꯄꯪꯐꯨꯗ ꯐꯨꯕꯒꯤ ꯃꯑꯣꯡꯗ ꯇꯧꯔꯛꯈꯤ꯫ ꯑꯗꯨꯕꯨ ꯃꯈꯣꯏ ꯑꯍꯨꯝꯅ ꯀꯣꯏꯂꯩ ꯂꯩꯗꯨꯅ ꯌꯦꯡꯕꯗꯗꯤ ꯀꯔꯤꯁꯨ ꯂꯩꯔꯝꯗꯦ꯫ ꯃꯇꯝ ꯑꯗꯨꯗ ꯃꯈꯣꯏ ꯑꯍꯨꯝꯅ, "ꯀꯔꯤꯅꯣ ꯑꯩꯒꯤ ꯅꯪꯒꯟꯗ ꯇꯣꯛ ꯇꯣꯛ ꯐꯨꯔꯛꯏꯗꯨꯕꯣ? ꯑꯦ, ꯅꯉꯣꯟꯗꯁꯨ ꯇꯧꯔꯛꯄ꯭ꯔꯣ? ꯑꯩꯉꯣꯟꯗꯁꯨ ꯐꯨꯔꯛꯏꯕꯅꯤ꯫ ꯀꯅꯥꯅ ꯑꯣꯏꯔꯕꯖꯥꯠꯅꯣ?" ꯑꯗꯨꯝꯅ ꯍꯥꯏꯕꯗ ꯑꯃꯗꯨꯅ ꯑꯃꯨꯛ, "ꯑꯩꯉꯣꯟꯗꯁꯨ ꯇꯧꯔꯛꯏꯅꯤ꯫ ꯀꯅꯥꯅ ꯑꯣꯏꯔꯕꯖꯥꯠꯅꯣ?" ꯑꯁꯨꯝꯅ ꯍꯥꯏꯔꯒ ꯃꯈꯣꯏ ꯑꯍꯨꯝꯗꯣ ꯀꯣꯏꯂꯩ ꯂꯩꯗꯨꯅ ꯂꯩꯔꯤꯉꯩ ꯈꯪꯍꯧꯗꯅ ꯃꯈꯣꯏ ꯑꯍꯨꯝ ꯑꯗꯨꯒꯤ ꯃꯔꯛꯇꯒꯤ ꯃꯈꯣꯏ ꯃꯤꯑꯣꯏ ꯑꯃ, ꯀꯅꯥꯒꯨꯝꯕ ꯃꯤꯑꯣꯏ ꯑꯃꯅ ꯃꯍꯥꯛꯀꯤ ꯂꯨꯁꯝ ꯑꯗꯨ ꯄꯥꯏꯔꯒ ꯊꯥꯡꯒꯠꯄꯒꯨꯝ ꯈꯪꯊꯥꯡ ꯊꯥꯡꯒꯠꯂꯤ꯫ ꯑꯁꯨꯝꯅ ꯅꯨꯄꯥ ꯑꯗꯣ ꯂꯩꯃꯥꯏꯗꯒꯤ ꯐꯨꯠ ꯅꯤꯄꯥꯟꯂꯣꯝ ꯋꯥꯡꯅ ꯆꯣꯡꯈꯠꯈꯤ꯫ ꯑꯗꯨꯝꯅ ꯆꯣꯡꯈꯠꯂꯛꯄ, ꯄꯥꯏꯈꯠꯂꯛꯄꯗꯨꯗ ꯃꯌꯥꯝꯅ "ꯀꯔꯤꯅꯣ, ꯀꯔꯤꯅꯣ ꯑꯁꯤꯗꯤ?" ꯍꯥꯏꯗꯨꯅ ꯃꯌꯥꯝ ꯑꯗꯣ ꯉꯛꯇꯨꯅ ꯌꯦꯡꯂꯛꯂꯤ꯫ ꯋꯥ ꯈꯟꯅꯔꯤꯕ ꯑꯗꯨꯁꯨ ꯈꯟꯅꯐꯝ ꯈꯪꯗ꯭ꯔꯦ꯫ ꯃꯇꯝ ꯑꯗꯨꯗ ꯂꯩꯔꯤꯕ ꯃꯤꯑꯣꯏꯁꯤꯡ ꯑꯗꯨꯅ ꯃꯁꯤꯗꯤ ꯃꯑꯣꯡ ꯑꯃꯅꯤ ꯍꯥꯏꯗꯨꯅ ꯃꯌꯥꯝꯗꯣ ꯀꯤꯅꯗꯨꯅ ꯀꯣꯏꯆꯦꯟ ꯆꯦꯟꯅꯔꯤ꯫ ꯑꯗꯨꯒ ꯍꯧꯖꯤꯛ ꯃꯊꯛꯇ ꯋꯥꯡꯅ ꯊꯥꯡꯒꯠꯈ꯭ꯔꯤꯕ ꯃꯤꯑꯣꯏ ꯑꯗꯣ ꯂꯩꯃꯥꯏꯗ ꯑꯃꯨꯛ ꯇꯥꯔꯛꯂꯤ꯫ ꯑꯁꯨꯝꯅ ꯃꯍꯥꯛꯅ ꯇꯥꯔꯛꯄꯗꯗꯤ ꯐꯩꯖꯩꯗꯨꯅ ꯇꯥꯔꯛꯄꯅ ꯃꯔꯝ ꯑꯣꯏꯔꯒ ꯃꯈꯣꯡ ꯅꯥꯝꯃ ꯇꯦꯛꯂꯤ꯫ ꯑꯗꯨꯅ ꯃꯔꯝ ꯑꯣꯏꯔꯒ ꯅꯤꯄꯥ ꯑꯗꯣ ꯌꯥꯝꯅ ꯀꯟꯅ ꯂꯥꯎꯔꯤ꯫ ꯃꯇꯝ ꯑꯗꯨꯗ ꯑꯇꯣꯞꯄ ꯅꯤꯄꯥ ꯑꯅꯤ ꯑꯃꯁꯨ ꯏꯈꯪ ꯈꯪꯍꯧꯗꯅ ꯃꯈꯣꯏ ꯃꯌꯥꯝꯅ ꯆꯦꯟꯕꯗꯨꯗ ꯃꯈꯣꯏꯁꯨ ꯆꯦꯜꯂꯨꯕꯗ ꯂꯧꯁꯟꯅꯗꯨꯅ ꯃꯈꯣꯏ ꯑꯅꯤꯗꯣ ꯇꯨꯁꯟꯕꯗ ꯑꯃꯅ ꯁꯌꯦꯡ ꯄꯨꯝꯅꯃꯛ ꯄꯨꯡꯇꯦꯛ ꯇꯦꯛꯂꯤ, ꯑꯗꯨꯒ ꯑꯃꯅ ꯇꯨꯁꯟꯕꯗ ꯈꯨꯔꯨꯅ ꯅꯝꯕꯗꯒꯤ ꯈꯨꯔꯨ ꯀꯥꯡ ꯑꯗꯣ ꯀꯥꯏꯔꯤ꯫ ꯑꯗꯨꯅ ꯃꯈꯣꯏ ꯑꯍꯨꯝꯃꯛ ꯑꯁꯦ ꯏꯍꯤꯡ ꯅꯥꯍꯤꯡ ꯁꯥꯔꯤ꯫ ꯍꯧꯖꯤꯛ ꯃꯤ ꯇꯤꯟꯅꯐꯝ, ꯃꯌꯥꯝꯒꯤ ꯋꯥ ꯈꯟꯅꯐꯝ ꯑꯗꯣ ꯍꯧꯖꯤꯛꯇꯤ ꯃꯈꯣꯏ ꯑꯍꯨꯝꯒꯤ ꯏꯅ ꯄꯨꯡꯉꯥꯡ ꯉꯥꯡꯂꯤ꯫ ꯇꯧꯔꯤꯕ ꯃꯑꯣꯡ ꯑꯁꯤꯗ ꯃꯈꯣꯏ ꯀꯤꯕꯅ ꯂꯣꯏꯔꯦ꯫ ꯇꯧꯔꯛꯂꯤꯕ ꯑꯁꯤ ꯂꯥꯏꯔꯤꯛ ꯍꯥꯏꯔꯤꯕ ꯅꯨꯄꯤ ꯃꯆꯥ ꯑꯗꯨꯅ ꯁꯣꯏꯗꯅ ꯇꯧꯔꯛꯄ ꯑꯣꯏꯔꯝꯒꯅꯤ꯫ ꯃꯍꯥꯛꯀꯤ ꯃꯌꯨꯝꯗꯣ ꯉꯁꯤ ꯑꯩꯈꯣꯏꯅ ꯑꯃꯥꯡ ꯑꯇꯥ ꯈꯔ ꯊꯣꯛꯍꯜꯂꯨꯕ ꯑꯗꯨꯅ ꯇꯧꯔꯛꯂꯤꯕꯅꯤ ꯍꯥꯏꯗꯨꯅ ꯑꯗꯨꯝꯅ ꯃꯈꯣꯏꯁꯤꯡ ꯑꯗꯨꯅ ꯋꯥ ꯈꯟꯅꯔꯤꯉꯩ ꯑꯗꯨꯝꯅ ꯇꯧꯔꯛꯄꯗꯨꯗ ꯃꯈꯣꯏ ꯃꯌꯥꯝ ꯁꯥꯎꯅꯤꯡꯂꯗꯨꯅ ꯂꯥꯏꯔꯤꯛꯀꯤ ꯃꯌꯨꯝꯗ ꯑꯣꯏꯅ ꯆꯠꯂꯁꯤ ꯍꯥꯏꯗꯨꯅ ꯃꯌꯥꯝ ꯂꯥꯛꯅꯔꯤ꯫ ꯃꯇꯧ ꯑꯁꯨꯝꯅ ꯃꯌꯥꯝ ꯉꯔꯪ ꯉꯔꯪ ꯂꯥꯛꯄ ꯑꯗꯨꯗ ꯂꯥꯏꯔꯤꯛꯀꯤ ꯃꯃꯥ ꯁꯟꯖꯤꯇꯥꯅ ꯀꯔꯤ ꯑꯃꯨꯛ ꯇꯧꯔꯕꯖꯥꯠꯅꯣ ꯍꯥꯏꯗꯨꯅ ꯃꯍꯥꯛ ꯀꯞꯂꯝꯕꯗꯒꯤ ꯃꯌꯥꯝ ꯂꯥꯛꯄꯒꯤ ꯈꯣꯟꯖꯦꯜ ꯑꯗꯨ ꯇꯥꯕꯗ ꯊꯣꯡ ꯑꯗꯣ ꯍꯥꯡꯗꯣꯔꯛꯏ꯫ ꯃꯇꯝ ꯑꯗꯨꯗ ꯃꯌꯥꯝꯅ ꯁꯟꯖꯤꯇꯥꯗ, "ꯅꯆꯥꯅꯨꯄꯤꯗꯣ ꯑꯊꯨꯕ ꯃꯇꯝꯗ ꯄꯨꯊꯣꯔꯛꯎ꯫ ꯃꯍꯥꯛꯅ ꯃꯔꯝ ꯑꯣꯏꯔꯒ ꯂꯩꯀꯥꯏ ꯑꯁꯤꯒꯤ ꯃꯤꯑꯣꯏ ꯃꯊꯪ ꯃꯊꯪ ꯑꯋꯥꯕ ꯄꯤꯕ ꯍꯧꯔꯛꯂꯤ꯫ ꯌꯥꯝꯅ ꯊꯨꯅ ꯅꯍꯥꯛꯀꯤ ꯅꯆꯥꯅꯨꯄꯤ ꯂꯥꯏꯔꯤꯛ ꯄꯨꯊꯣꯔꯛꯎ, ꯅꯠꯇ꯭ꯔꯕꯗꯤ ꯌꯨꯝ ꯑꯁꯦ ꯃꯩ ꯊꯥꯗꯣꯛꯀꯅꯤ, ꯑꯗꯨꯒ ꯅꯈꯣꯏꯁꯨ ꯃꯐꯝ ꯑꯁꯤꯗ ꯂꯩꯕ ꯌꯥꯔꯣꯏ, ꯇꯥꯟꯊꯣꯛꯀꯅꯤ" ꯍꯥꯏꯗꯨꯅ ꯙꯝꯀꯥ ꯇꯧꯔꯤ꯫ ꯃꯇꯝ ꯑꯗꯨꯗ ꯂꯥꯏꯔꯤꯛꯀꯤ ꯃꯃꯥ ꯁꯟꯖꯤꯇꯥꯅ, "ꯑꯩ ꯐꯥꯎꯕ ꯏꯆꯥꯅꯨꯄꯤꯗꯣ ꯀꯗꯥꯏ ꯇꯥꯅ ꯆꯦꯟꯈ꯭ꯔꯕꯅꯣ ꯍꯥꯏꯗꯨꯅ ꯉꯥꯎꯆꯠꯅꯗꯨꯅ ꯂꯩꯔꯤꯕꯅꯤ, ꯑꯗꯨꯒ ꯅꯈꯣꯏ ꯃꯌꯥꯝ ꯆꯪꯂꯒ ꯊꯤꯕꯤꯒꯦꯗꯤ ꯍꯥꯏꯗ꯭ꯔꯒ ꯑꯩꯉꯣꯟꯗ ꯄꯨꯊꯣꯔꯛꯑꯣ ꯍꯥꯏꯔꯤꯕꯁꯤꯕꯨ ꯏꯆꯥꯗꯣ ꯑꯩꯅ ꯂꯣꯠꯁꯤꯟꯕꯒꯤ ꯃꯑꯣꯡꯗꯅꯤ ꯅꯣꯏꯅ ꯉꯥꯡꯂꯤꯕꯁꯤ" ꯍꯥꯏꯗꯨꯅ ꯁꯟꯖꯤꯇꯥꯅ ꯍꯥꯏꯔꯛꯄꯗ, ꯃꯍꯥꯛꯀꯤ ꯃꯆꯥꯅꯨꯄꯤ ꯐꯠꯇꯕꯤꯗꯨꯕꯨ ꯑꯩꯈꯣꯏ ꯃꯌꯥꯝꯗ ꯊꯤꯃꯤꯟꯅꯁꯤ ꯀꯥꯏꯗꯅ ꯅꯪꯒꯤꯁꯦ ꯑꯩꯉꯣꯟꯗ ꯎꯁꯤꯠꯇ꯭ꯔꯤꯕ꯭ꯔꯥ ꯍꯥꯏꯗꯨꯅ ꯃꯈꯣꯏ ꯃꯤꯑꯣꯏ ꯈꯔ ꯆꯪꯁꯤꯜꯂꯛꯇꯨꯅ ꯇꯥꯞ ꯇꯥꯕ ꯃꯈꯩ ꯐꯨꯕꯤꯔꯤ꯫ ꯃꯁꯤꯒꯤ ꯃꯇꯨꯡ ꯃꯌꯥꯝꯗꯣ ꯅꯣꯡꯃ ꯅꯤꯅꯤ ꯍꯨꯝꯅꯤꯁꯤꯒꯤ ꯃꯅꯨꯡꯗ ꯅꯍꯥꯛꯀꯤ ꯅꯆꯥꯅꯨꯄꯤ ꯂꯥꯏꯔꯤꯛ ꯄꯨꯊꯣꯛꯇ꯭ꯔꯕꯗꯤ ꯌꯨꯝ ꯑꯁꯤ ꯃꯩ ꯊꯥꯗꯣꯛꯀꯅꯤ" ꯍꯥꯏꯔꯝꯂꯒ ꯃꯌꯥꯝ ꯌꯥꯝꯅ ꯁꯥꯎꯅ ꯆꯠꯈꯤ꯫ ꯃꯇꯝ ꯑꯗꯨꯗ ꯁꯟꯖꯤꯇꯥꯅ, "ꯏꯃꯥꯒꯤ ꯏꯕꯦꯝꯃ, ꯅꯍꯥꯛꯅ ꯇꯧꯔꯝꯂꯤꯕꯁꯤꯕꯨ ꯀꯔꯤꯅꯣ? ꯏꯃꯥꯗꯤ ꯃꯪꯒ ꯆꯞ ꯃꯥꯟꯅꯔꯦ꯫ ꯀꯔꯤꯒꯤꯅꯣ ꯅꯍꯥꯛꯅ ꯂꯥꯏ ꯁꯥꯟꯅꯗꯨꯅ ꯇꯧꯔꯤꯕꯗꯨꯕꯨ?" ꯍꯥꯏꯗꯨꯅ ꯌꯥꯝꯅ ꯀꯟꯅ ꯀꯞꯆꯈꯤ꯫ ꯃꯁꯤꯒꯤ ꯃꯇꯨꯡ ꯍꯧꯖꯤꯛꯇꯤ ꯃꯌꯥꯝ ꯄꯨꯝꯅꯃꯛ ꯑꯗꯣ ꯃꯥꯒꯤ ꯃꯥꯒꯤ ꯌꯨꯝ ꯌꯨꯝꯗ ꯍꯟꯅꯈ꯭ꯔꯦ꯫ ꯑꯁꯣꯛꯄꯁꯤꯡ ꯑꯗꯨꯁꯨ ꯃꯈꯣꯏ ꯃꯤꯑꯣꯏ ꯈꯔ ꯇꯧꯗꯨꯅ ꯍꯣꯁꯄꯤꯇꯥꯜꯗ ꯄꯨꯈ꯭ꯔꯕꯅꯤ꯫ ꯃꯁꯤꯗꯒꯤꯗꯤ ꯂꯥꯏꯔꯤꯛꯁꯨ ꯂꯩꯀꯥꯏ ꯑꯗꯨꯒꯤ ꯃꯤꯑꯣꯏꯁꯤꯡ ꯂꯥꯛꯅꯕ ꯈꯔ ꯍꯧꯔꯕꯅꯤꯅ ꯍꯌꯦꯡ ꯅꯣꯡ ꯍꯦꯛ ꯉꯥꯜꯂꯛꯄꯒ ꯄꯥꯎ ꯈꯔꯗꯤ ꯅꯨꯡꯉꯥꯏꯔꯒꯅꯤ꯫ ꯑꯁꯨꯝꯅ ꯈꯜꯂꯒ ꯃꯍꯥꯛꯁꯨ ꯋꯥꯃꯟꯈꯤꯕꯅ ꯑꯗꯨꯃꯛ ꯇꯨꯝꯊꯈ꯭ꯔꯦ꯫ ꯃꯊꯪꯒꯤ ꯑꯌꯨꯛꯅꯤ꯫ ꯑꯌꯨꯛ ꯑꯉꯟꯕ ꯑꯗꯨꯗ ꯑꯣꯟꯊꯣꯛꯄ ꯄꯥꯎ ꯑꯃ ꯇꯥꯔꯦ꯫ ꯉꯔꯥꯡ ꯁꯣꯛꯈꯤꯕ ꯑꯁꯣꯛꯄꯁꯤꯡ ꯑꯗꯨ ꯐꯤꯕꯝ ꯂꯨꯁꯜꯂꯤ, ꯏ ꯈꯛꯎ ꯍꯥꯏꯕ ꯌꯥꯗ꯭ꯔꯦ ꯍꯥꯏꯗꯨꯅ ꯃꯌꯥꯝꯁꯤꯡ ꯋꯥ ꯋꯥ ꯂꯥꯎꯅꯔꯛꯈꯤ꯫ ꯀꯩꯁꯨ ꯂꯩꯇꯕ ꯈꯔ ꯁꯣꯛꯄ ꯑꯗꯨꯅ ꯃꯔꯝ ꯑꯣꯏꯔꯒ ꯏ ꯈꯛꯎ ꯌꯥꯗꯕꯗꯨꯗ ꯗꯣꯛꯇꯔ ꯐꯥꯎꯕ ꯉꯛꯂꯦ ꯍꯥꯏꯗꯨꯅ ꯃꯌꯥꯝ ꯋꯥ ꯋꯥ ꯂꯥꯎꯔꯛꯂꯤ꯫ ꯀꯔꯤꯒꯨꯝꯕꯗ ꯏ ꯑꯗꯨꯅ ꯈꯛꯎ ꯍꯥꯏꯕ ꯌꯥꯗ꯭ꯔꯕꯗꯤ ꯑꯁꯣꯛꯄꯁꯤꯡ ꯑꯗꯣ ꯁꯣꯏꯗꯅ ꯁꯤꯔꯒꯅꯤ꯫ ꯃꯔꯝ ꯑꯗꯨꯅ ꯏ ꯈꯛꯅꯅꯕ ꯌꯥꯝꯅ ꯀꯟꯅ ꯇ꯭ꯔꯤꯠꯃꯦꯟ ꯆꯠꯊꯔꯤ ꯍꯥꯏꯗꯨꯅ ꯃꯌꯥꯝꯗ ꯍꯥꯏꯔꯛꯈꯤ꯫ ꯄꯥꯎ ꯑꯗꯨ ꯇꯥꯕꯗ ꯂꯥꯏꯔꯤꯛ ꯍꯥꯏꯔꯤꯕ ꯅꯨꯄꯤ ꯑꯁꯦ ꯃꯤ ꯍꯥꯠꯄ ꯐꯥꯎꯕ ꯉꯝꯂꯛꯀꯗꯧꯔꯤ, ꯃꯍꯥꯛꯅ ꯃꯔꯝ ꯑꯣꯏꯔꯒ ꯏ ꯈꯛꯍꯟꯗ꯭ꯔꯤꯕꯅꯤ ꯍꯥꯏꯗꯨꯅ ꯃꯌꯥꯝ ꯁꯥꯎꯗꯨꯅ ꯂꯥꯏꯔꯤꯛꯀꯤ ꯃꯌꯨꯝꯗ ꯑꯃꯨꯛ ꯊꯣꯝꯖꯤꯜꯂꯛꯈꯤ꯫ ꯑꯗꯨꯒ ꯁꯟꯖꯤꯇꯥꯕꯨ ꯀꯧꯊꯣꯛꯇꯨꯅ, "ꯈꯨꯗꯛ ꯑꯁꯤꯗ ꯅꯆꯥꯅꯨꯄꯤꯗꯣ ꯌꯥꯝꯅ ꯊꯨꯅ ꯄꯨꯊꯣꯔꯛꯎ, ꯅꯠꯇ꯭ꯔꯕꯗꯤ ꯑꯩꯈꯣꯏ ꯃꯌꯥꯝꯅ ꯌꯨꯝ ꯑꯁꯦ ꯊꯨꯒꯥꯏꯕ ꯌꯥꯟꯈꯥꯏꯕ ꯇꯧꯗꯨꯅ ꯃꯩ ꯊꯥꯗꯣꯛꯇꯨꯅ ꯅꯈꯣꯏꯕꯨ ꯈꯨꯜ ꯑꯁꯤꯗꯒꯤ ꯇꯥꯟꯊꯣꯛꯂꯒꯅꯤ" ꯍꯥꯏꯗꯨꯅ ꯑꯀꯟꯕ ꯈꯣꯟ ꯁꯤꯖꯤꯟꯅꯔꯛꯂꯤ꯫ ꯃꯇꯝ ꯑꯗꯨꯗ ꯁꯟꯖꯤꯇꯥꯅ, "ꯀꯔꯤꯁꯨ ꯈꯟꯒꯗ꯭ꯔꯕ ꯑꯩꯈꯣꯏꯕꯨ ꯀꯔꯤꯒꯤꯗꯃꯛꯇ ꯑꯋꯥꯕ ꯇꯥꯍꯜꯂꯤꯕꯅꯣ? ꯅꯈꯣꯏ ꯑꯩꯒꯤ ꯏꯆꯥꯅꯨꯄꯤꯅ ꯑꯁꯤꯒꯨꯝꯂꯕ ꯊꯕꯛ ꯑꯃ ꯇꯧꯔꯝꯃꯦ ꯍꯥꯏꯕꯒꯤ ꯅꯈꯣꯏꯅ ꯀꯔꯤ ꯀꯔꯤ ꯁꯥꯈꯤ ꯁꯥꯕꯣꯜ ꯂꯩꯔꯕꯒꯦ? ꯑꯗꯨꯗꯤ ꯅꯠꯇ꯭ꯔꯗꯅ ꯑꯩꯈꯣꯏꯕꯨ ꯃꯇꯨ ꯁꯣꯜꯂꯤ ꯍꯥꯏꯗꯨꯅ ꯑꯗꯨꯝꯅ ꯇꯧꯕꯗꯤ ꯈꯛ ꯌꯥꯔꯣꯏ꯫ ꯃꯍꯥꯛꯅ ꯂꯥꯏ ꯁꯥꯟꯅꯕꯅꯤ ꯍꯥꯏꯔꯤꯕꯁꯤ ꯃꯍꯥꯛꯅ ꯂꯥꯏ ꯁꯥꯟꯅꯔꯤꯉꯩꯗ ꯅꯈꯣꯏꯅ ꯎꯍꯧꯔꯕ꯭ꯔꯥ?" ꯍꯥꯏꯗꯨꯅ ꯍꯪꯂꯛꯄꯗ ꯃꯌꯥꯝ ꯈꯨꯝꯐꯝ ꯈꯪꯗꯦ꯫ ꯃꯇꯝ ꯑꯗꯨꯗ ꯂꯩꯔꯤꯕꯁꯤꯡ ꯑꯗꯨꯅ, "ꯑꯃꯥꯏꯕ ꯑꯗꯨꯅ ꯅꯪꯒꯤ ꯅꯆꯥꯅꯨꯄꯤꯅ ꯇꯧꯍꯟꯕꯅꯤ ꯍꯥꯏꯗꯨꯅ ꯁꯤꯠ ꯅꯥꯟꯅ ꯍꯥꯏꯔꯛꯂꯕꯅꯤ꯫ ꯃꯔꯝ ꯑꯗꯨꯅꯅꯤ ꯑꯩꯈꯣꯏꯅ ꯃꯍꯥꯛꯄꯨ ꯐꯨꯒꯗꯕꯒꯤ ꯇꯥꯟꯅꯕꯗ ꯃꯍꯥꯛꯅ ꯆꯦꯜꯂꯤꯕꯁꯤ ꯃꯔꯥꯜ ꯂꯩꯕꯒꯤ ꯅꯠꯇ꯭ꯔꯥ? ꯑꯁꯨꯝꯅ ꯍꯥꯏꯔꯛꯄꯗꯨꯗ ꯁꯟꯖꯤꯇꯥꯅ, "ꯐꯔꯦ, ꯑꯗꯨ ꯑꯣꯏꯔꯕꯗꯤ ꯅꯈꯣꯏ ꯂꯩꯔꯝꯃꯨ" ꯍꯥꯏꯔꯝꯂꯒ ꯁꯟꯖꯤꯇꯥ ꯏꯃꯨꯡꯗ ꯌꯥꯝꯅ ꯁꯥꯎꯅ ꯆꯪꯈꯤ꯫ ꯑꯗꯨꯗꯨꯒ ꯊꯧꯔꯕ ꯊꯥꯡ ꯁꯣꯔꯤ ꯑꯃ ꯄꯥꯏꯗꯨꯅ ꯂꯩꯔꯝ ꯂꯩꯔꯝꯕ ꯃꯤ ꯈꯨꯗꯤꯡꯃꯛ ꯊꯤꯜꯂꯒꯦ ꯃꯇꯥꯒꯨꯝ ꯇꯥꯟꯅ ꯇꯥꯟꯅꯗꯨꯅ ꯃꯍꯥꯛꯅ ꯊꯤꯟꯅꯅꯕ ꯍꯣꯠꯅꯔꯛꯏ꯫ ꯃꯇꯝ ꯑꯗꯨꯗ ꯃꯌꯥꯝ ꯀꯣꯏꯆꯦꯟ ꯆꯦꯜꯂꯤ꯫ ꯃꯇꯝ ꯑꯗꯨꯗ ꯃꯌꯥꯝꯅ ꯁꯟꯖꯤꯇꯥꯁꯨ ꯉꯥꯎꯔꯦ, ꯃꯆꯥꯅꯨꯄꯤꯒꯤ ꯃꯤꯆꯪ ꯆꯪꯕꯗ ꯃꯤ ꯍꯥꯠꯀꯗꯧꯔꯦ ꯍꯥꯏꯗꯨꯅ ꯀꯣꯏꯂꯥꯎ ꯂꯥꯎꯔꯤ꯫ ꯃꯇꯝ ꯑꯗꯨꯗ ꯂꯩꯔꯤꯕꯁꯤꯡ ꯑꯗꯨꯗ ꯁꯟꯖꯤꯇꯥꯅ, "ꯅꯈꯣꯏꯅ ꯀꯔꯤꯒꯤꯗꯃꯛꯇ ꯑꯩꯅ ꯇꯥꯟꯅꯔꯒ ꯆꯦꯜꯂꯤꯕꯅꯣ?" ꯍꯥꯏꯗꯨꯅ ꯍꯪꯉꯤ꯫ ꯃꯗꯨꯗ ꯃꯤꯌꯥꯝꯅ, "ꯅꯪꯅ ꯊꯥꯡ ꯄꯥꯏꯔꯒ ꯇꯥꯟꯅꯔꯕꯗꯤ ꯑꯩꯈꯣꯏ ꯆꯦꯟꯕ ꯇꯥꯕꯅꯤ" ꯍꯥꯏꯔꯛꯄꯗ ꯁꯟꯖꯤꯇꯥꯅ, "ꯑꯗꯨꯒ ꯆꯞ ꯃꯥꯟꯅꯩ, ꯑꯩꯒꯤ ꯏꯆꯥ ꯂꯥꯏꯔꯤꯛꯁꯨ ꯅꯈꯣꯏ ꯃꯌꯥꯝꯅ ꯍꯥꯠꯀꯗꯕꯒꯤ ꯇꯥꯟꯅꯔꯕꯅꯤꯅ ꯃꯔꯝ ꯁꯨꯈꯪ ꯈꯪꯗꯅ ꯆꯦꯟꯈ꯭ꯔꯤꯕꯅꯤ꯫ ꯃꯁꯤ ꯄꯨꯝꯅꯃꯛ ꯅꯈꯣꯏꯅ ꯊꯣꯛꯍꯜꯂꯤꯕꯅꯤ" ꯍꯥꯏꯔꯛꯄꯗ ꯃꯌꯥꯝ ꯃꯈꯣꯏꯅ ꯇꯧꯔꯨꯔꯤꯕ ꯊꯕꯛ ꯑꯗꯨ ꯂꯥꯜꯂꯕ꯭ꯔꯥ ꯍꯥꯏꯗꯨꯅ ꯈꯟꯖꯔꯛꯏ꯫ ꯃꯈꯣꯏꯅ ꯂꯥꯏꯔꯤꯛꯇ ꯌꯦꯡꯂꯨꯔꯤꯕ ꯃꯤꯠꯌꯦꯡ ꯑꯁꯤ ꯁꯣꯏꯔꯕ ꯖꯥꯠꯂꯥ? ꯑꯃꯥꯏꯕ ꯑꯗꯨꯅ ꯍꯥꯏꯔꯛꯄꯒꯤ ꯃꯇꯨꯡ ꯏꯟꯅ ꯑꯩꯈꯣꯏꯅ ꯂꯥꯏꯔꯤꯛꯇ ꯂꯥꯟꯅ ꯈꯜꯂꯨꯔꯦ꯫ ꯂꯥꯏꯔꯤꯛꯅ ꯂꯥꯏ ꯁꯥꯟꯅꯔꯝꯕ ꯑꯃꯗꯤ ꯃꯍꯥꯛꯅ ꯐꯠꯇꯕ ꯊꯕꯛ ꯇꯧꯔꯝꯃꯦ ꯍꯥꯏꯗꯨꯅ ꯑꯩꯈꯣꯏꯅ ꯎꯍꯧꯕꯁꯨ ꯅꯠꯇꯦ꯫ ꯑꯃꯥꯏꯕ ꯑꯃꯅ ꯍꯥꯏꯔꯒ ꯍꯦꯛꯇꯃꯛ ꯆꯨꯝꯒꯗ꯭ꯔꯥ ꯍꯥꯏꯗꯨꯅ ꯋꯥꯍꯪ ꯀꯌꯥ ꯑꯃ ꯊꯣꯛꯄ ꯍꯧꯔꯛꯂꯤ꯫ ꯑꯗꯨꯒ ꯂꯥꯏꯔꯤꯛꯅ ꯆꯦꯟꯈ꯭ꯔꯤꯕ ꯑꯗꯨꯗꯤ ꯃꯌꯥꯝꯅ ꯇꯥꯟꯅꯔꯛꯄꯗꯨꯗ ꯑꯉꯥꯡꯒ ꯑꯣꯏꯕꯒ ꯀꯤꯕꯒꯨꯝ ꯀꯔꯤꯒꯨꯝ ꯆꯦꯟꯈꯤꯕ ꯑꯣꯏꯔꯝꯒꯅꯤ ꯍꯥꯏꯗꯨꯅ ꯃꯌꯥꯝ ꯑꯗꯣ ꯅꯨꯡꯉꯥꯏꯔꯛꯇ꯭ꯔꯦ꯫ ꯃꯁꯤꯗꯒꯤꯗꯤ ꯂꯥꯏꯔꯤꯛꯄꯨ ꯊꯤꯁꯤ ꯍꯥꯏꯗꯨꯅ ꯃꯈꯣꯏ ꯈꯔ ꯆꯣꯡꯊꯣꯔꯛꯈꯤ, ꯑꯗꯨꯒ ꯑꯁꯦꯡꯕ ꯄꯨꯝꯅꯃꯛ ꯈꯪꯂꯒꯅꯤ ꯍꯥꯏꯗꯨꯅ, ꯑꯗꯨꯒ ꯂꯥꯏꯔꯤꯛꯅ ꯊꯕꯛ ꯑꯁꯦ ꯇꯧꯍꯟꯕꯅꯤ ꯍꯥꯏꯗꯨꯅ ꯍꯥꯏꯔꯛꯈꯤꯕ ꯑꯃꯥꯏꯕ ꯑꯗꯨꯒꯤ ꯃꯅꯥꯛꯇꯁꯨ ꯆꯠꯇꯨꯅ ꯑꯃꯥꯏꯕ ꯖꯣꯒꯤꯟꯗ꯭ꯔꯣꯒ ꯎꯅꯔꯤ꯫ ꯑꯗꯨꯗꯨꯒ ꯅꯍꯥꯛꯅ ꯃꯇꯧ ꯀꯔꯝꯅ ꯂꯥꯏꯔꯤꯛ ꯍꯥꯏꯔꯤꯕ ꯅꯨꯄꯤ ꯃꯆꯥ ꯑꯁꯤꯅ ꯇꯧꯍꯜꯂꯤꯕꯅꯤ ꯍꯥꯏꯕꯁꯤ ꯀꯝꯗꯧꯅ ꯈꯪꯂꯤꯕꯅꯣ ꯍꯥꯏꯗꯨꯅ ꯍꯪꯉꯛꯂꯤ꯫ ꯃꯇꯝ ꯑꯗꯨꯗ ꯑꯃꯥꯏꯕ ꯖꯣꯒꯤꯟꯗ꯭ꯔꯣꯅ ꯃꯍꯥꯛꯅ ꯎꯈꯤꯕ ꯈꯨꯗꯤꯡꯃꯛꯇ ꯉꯁꯤ ꯐꯥꯎꯕꯗ ꯑꯁꯣꯏꯕ ꯑꯃꯠꯇ ꯂꯩꯔꯣꯏ꯫ ꯂꯥꯏꯔꯤꯛ ꯍꯥꯏꯔꯤꯕ ꯅꯨꯄꯤ ꯃꯆꯥ ꯑꯗꯨꯅ ꯇꯥꯏꯇ꯭ꯔꯤ ꯍꯥꯏꯔꯤꯕ ꯅꯨꯄꯤ ꯃꯆꯥ ꯑꯗꯨꯒ ꯁꯟꯖꯨ ꯍꯥꯏꯔꯤꯕ ꯅꯨꯄꯤ ꯃꯆꯥ ꯑꯗꯨꯒ ꯃꯈꯣꯏ ꯑꯅꯤꯕꯨ ꯂꯥꯛꯅꯔꯤꯕꯅꯤ꯫ ꯃꯔꯝ ꯑꯗꯨꯅ ꯇꯧꯔꯤꯕ ꯊꯕꯛ ꯈꯨꯗꯤꯡꯃꯛꯁꯤ ꯃꯍꯥꯛꯅ ꯇꯧꯍꯜꯂꯤꯕꯅꯤ ꯍꯥꯏꯗꯨꯅ ꯑꯃꯥꯏꯕ ꯑꯗꯨꯅꯗꯤ ꯀꯟꯅ ꯍꯥꯏꯔꯤ꯫ ꯑꯗꯨꯕꯨ ꯂꯥꯏꯔꯤꯛꯀꯤ ꯃꯤꯆꯪꯗ ꯂꯩꯔꯤꯕ ꯕꯤꯀ꯭ꯔꯝꯅ ꯑꯃꯥꯏꯕ ꯑꯗꯨꯗ ꯖꯥꯠ ꯖꯥꯠꯀꯤ ꯋꯥꯍꯪ ꯃꯌꯥꯝ ꯑꯃ ꯍꯪꯖꯤꯜꯂꯤ꯫ ꯑꯃꯥꯏꯕ ꯑꯗꯨꯁꯨ ꯈꯨꯝꯐꯝ ꯈꯪꯗ꯭ꯔꯗꯨꯅ, "ꯅꯈꯣꯏꯅ ꯑꯩꯅ ꯍꯥꯏꯔꯤꯕꯁꯤꯗ ꯊꯥꯖꯗ꯭ꯔꯒꯅ ꯊꯥꯖꯗ꯭ꯔꯦ, ꯑꯩꯉꯣꯟꯗ ꯑꯗꯨꯒꯨꯝꯂꯕ ꯂꯨꯔ ꯂꯨꯔꯕ ꯃꯊꯣꯡ ꯃꯔꯝ ꯈꯪꯗꯕ ꯋꯥꯍꯪ ꯑꯗꯣ ꯍꯪꯂꯛꯂꯒꯅꯨ" ꯍꯥꯏꯗꯨꯅ ꯅꯤꯡꯉꯥꯏ ꯁꯪꯗꯥꯅꯔꯛꯂꯤ꯫ ꯃꯁꯤꯗꯒꯤꯗꯤ ꯃꯌꯥꯝ ꯄꯨꯝꯅꯃꯛ ꯂꯥꯏꯔꯤꯛꯄꯨ ꯐꯪꯅꯅꯕ ꯊꯤꯔꯁꯤ, ꯃꯍꯥꯛ ꯐꯪꯂꯕꯗꯤ ꯋꯥꯐꯝ ꯄꯨꯝꯅꯃꯛ ꯈꯪꯂꯒꯅꯤ ꯍꯥꯏꯗꯨꯅ ꯃꯌꯥꯝ ꯂꯥꯏꯔꯤꯛꯄꯨ ꯊꯤꯕ ꯍꯧꯈꯤ꯫ ꯁꯣꯝꯗꯗꯤ ꯂꯥꯏꯔꯤꯛ ꯌꯨꯝ ꯑꯗꯨꯗ ꯀꯔꯤꯁꯨ ꯊꯣꯏꯗꯣꯛꯄ ꯇꯧꯔꯛꯈꯤꯗ꯭ꯔꯕꯅ ꯃꯍꯥꯛꯁꯨ ꯇꯨꯃꯤꯟꯅ ꯂꯣꯠꯇꯨꯅ ꯑꯗꯨꯃꯛ ꯂꯩꯔꯤ꯫ ꯍꯧꯖꯤꯛꯇꯤ ꯃꯍꯥꯛ ꯂꯧꯇꯥꯡ ꯁꯪ, ꯍꯥꯏꯕꯗꯤ ꯐꯥꯔꯝ ꯑꯗꯨꯒꯤ ꯃꯅꯥꯛꯇ ꯂꯩꯕ ꯁꯪ ꯑꯗꯨꯗ ꯂꯩꯇ꯭ꯔꯤ꯫ ꯑꯇꯣꯞꯄ ꯃꯐꯝ ꯑꯃꯗ ꯆꯠꯍꯧꯕꯅ ꯐꯔꯒꯅꯤ ꯍꯥꯏꯗꯨꯅ ꯌꯥꯝꯅ ꯊꯥꯞꯄ ꯆꯤꯡꯒꯤ ꯆꯤꯡꯅꯨꯡ ꯑꯃꯗ ꯂꯩꯕ ꯌꯨꯝ ꯑꯃꯗ ꯃꯍꯥꯛ ꯂꯣꯠꯇꯨꯅ ꯂꯩꯈ꯭ꯔꯦ꯫ ꯍꯥꯏꯔꯤꯕ ꯌꯨꯝ ꯑꯁꯤ ꯅꯍꯥꯟꯋꯥꯏꯒꯤ ꯃꯇꯝꯗ ꯆꯤꯡꯗ ꯀꯥꯔꯛꯄ ꯃꯤꯑꯣꯏꯁꯤꯡꯅ ꯉꯥꯏꯍꯥꯛ ꯉꯥꯏꯍꯥꯛꯀꯤ ꯁꯥꯔꯝꯕ ꯌꯨꯝ ꯑꯣꯏꯒꯗꯧꯔꯤꯕꯅꯤ꯫ ꯃꯁꯤꯗꯒꯤꯗꯤ ꯂꯥꯏꯔꯤꯛ ꯆꯤꯡꯅꯨꯡ ꯑꯗꯨꯗ ꯃꯇꯣꯝꯇ ꯑꯀꯤ ꯑꯈꯪ ꯌꯥꯎꯗꯨꯅ ꯂꯩꯔꯛꯂꯤ꯫ ꯑꯗꯨꯒ ꯇꯥꯏꯇ꯭ꯔꯤ ꯑꯃꯗꯤ ꯁꯟꯖꯨ ꯃꯈꯣꯏ ꯑꯅꯤ ꯀꯔꯝꯕ ꯐꯤꯕꯝꯗ ꯂꯩꯔꯤꯕꯖꯥꯠꯅꯣ ꯍꯥꯏꯕꯗꯣ ꯌꯥꯝꯅ ꯈꯪꯅꯤꯡꯈꯤ꯫ ꯊꯧꯗꯣꯛ ꯑꯁꯤꯒꯤ ꯃꯇꯨꯡ ꯍꯞꯇꯥ 2 ꯍꯧꯈ꯭ꯔꯦ꯫ ꯍꯧꯖꯤꯛꯇꯤ ꯇꯥꯏꯇ꯭ꯔꯤ ꯑꯃꯗꯤ ꯁꯟꯖꯨ ꯃꯈꯣꯏ ꯑꯅꯤꯒꯤ ꯃꯥꯏꯈꯨꯝ ꯍꯥꯡꯗꯣꯛꯄꯒꯤ ꯃꯇꯝ ꯌꯧꯔꯦ ꯍꯥꯏꯗꯨꯅ ꯗꯣꯛꯇꯔꯅ ꯁꯟꯖꯨ ꯑꯃꯗꯤ ꯇꯥꯏꯇ꯭ꯔꯤ ꯃꯈꯣꯏ ꯑꯅꯤꯒꯤ ꯃꯃꯥꯏꯗ ꯌꯦꯠꯂꯤꯕ ꯕꯦꯟꯗꯦꯖ ꯑꯗꯣ ꯂꯧꯊꯣꯛꯂꯤ꯫ ꯑꯗꯨꯃ ꯂꯧꯊꯣꯛꯂꯨꯕꯗꯗꯤ ꯗꯣꯛꯇꯔ ꯌꯥꯎꯅ ꯁꯟꯖꯨ ꯑꯃꯗꯤ ꯇꯥꯏꯇ꯭ꯔꯤ ꯃꯈꯣꯏ ꯏꯃꯨꯡꯒꯤ ꯑꯍꯜ ꯂꯃꯟ ꯄꯨꯝꯅꯃꯛ ꯑꯁꯥ ꯀꯥꯏꯔꯤ꯫ ꯃꯈꯣꯏꯗꯤ ꯀꯔꯤꯅꯣ ꯇꯧꯔꯤꯕꯁꯤꯗꯤ ꯍꯥꯏꯗꯨꯅ ꯃꯈꯣꯏꯗꯤ ꯌꯦꯡꯕꯗ ꯌꯥꯝꯅ ꯀꯤꯕ ꯍꯥꯏꯕꯗꯨ ꯑꯣꯏꯔꯦ꯫ ꯁꯟꯖꯨ ꯑꯃꯗꯤ ꯇꯥꯏꯇ꯭ꯔꯤ ꯃꯈꯣꯏ ꯑꯅꯤꯒꯤ ꯃꯥꯏꯊꯣꯡꯗꯣ ꯌꯦꯡꯕꯗ ꯃꯁꯨꯞ ꯃꯁꯨꯞ ꯁꯨꯞꯄꯒ ꯃꯆꯤ ꯃꯆꯤ ꯈꯥꯝꯗꯣꯛꯂꯒ ꯃꯩꯅ ꯀꯥꯔꯨꯝ ꯀꯥꯔꯨꯝ ꯆꯥꯎꯊꯣꯛꯈ꯭ꯔꯕ ꯏꯈꯨꯏ ꯈꯨꯏꯔꯕ ꯎꯟꯁꯥ ꯑꯃꯒꯨꯝ ꯂꯩꯔꯝꯂꯤ꯫ ꯃꯃꯤꯠꯀꯤ ꯃꯤꯠꯈꯥ ꯑꯃꯗꯤ ꯃꯤꯊꯛꯁꯤꯡ ꯄꯠꯂꯤ ꯄꯠꯂꯤ ꯇꯧꯕꯒꯨꯝ ꯏꯃꯨ ꯃꯨꯁꯤꯠꯂꯤ꯫ ꯃꯔꯥꯏꯕꯛ ꯑꯗꯨꯁꯨ ꯏꯀꯣꯛ ꯀꯣꯛꯂꯒ ꯆꯕꯥꯛ ꯆꯕꯥꯛ ꯉꯧꯔꯒ ꯆꯕꯥꯛ ꯆꯕꯥꯛ ꯃꯨꯁꯤꯟ ꯃꯨꯁꯤꯟ ꯃꯨꯔꯤ꯫ ꯑꯃꯨꯕꯒ ꯑꯉꯧꯕꯒ ꯂꯥꯡꯕ ꯍꯥꯏꯕꯗꯨ ꯑꯣꯏꯔꯦ꯫ ꯁꯛꯇꯝꯁꯤꯡ ꯑꯗꯨ ꯎꯔꯨꯕꯗ ꯏꯃꯨꯡꯒꯤ ꯃꯤꯑꯣꯏꯁꯤꯡꯗꯤ ꯑꯣꯟꯊꯣꯛꯅ ꯅꯤꯡꯕ ꯀꯥꯏꯕ ꯍꯥꯏꯕꯗꯨ ꯑꯣꯏꯔꯤ꯫ ꯁꯟꯖꯨ ꯑꯃꯗꯤ ꯇꯥꯏꯇ꯭ꯔꯤ ꯃꯈꯣꯏ ꯑꯅꯤꯒꯤ ꯃꯃꯥꯗꯤ ꯀꯞꯄꯗ ꯂꯣꯏꯔꯤ꯫ ꯃꯁꯤꯒꯤ ꯃꯇꯨꯡ ꯍꯧꯖꯤꯛꯇꯤ ꯁꯣꯛꯂꯤꯕ ꯄꯜꯂꯤꯕ ꯃꯃꯥꯏꯒꯤ ꯃꯥꯏꯊꯣꯡꯁꯤꯡ ꯑꯗꯨ ꯐꯅꯅꯕꯒꯤꯗꯃꯛꯇ ꯃꯥꯏꯊꯣꯡꯁꯤꯡ ꯑꯗꯣ ꯌꯥꯝꯅ ꯀꯟꯅ ꯁꯔꯖꯔꯤ ꯇꯧꯅꯅꯕ ꯗꯣꯛꯇꯔꯁꯤꯡꯒ ꯇꯥꯟꯅꯔꯤ꯫ ꯑꯗꯨꯕꯨ ꯁꯦꯟ ꯌꯥꯝꯅ ꯆꯪꯒꯗꯕ ꯃꯔꯝꯅ ꯃꯗꯨꯃꯛꯁꯨ ꯇꯧꯕ ꯉꯝꯂꯝꯗꯦ꯫ ꯃꯁꯤꯒꯤ ꯃꯇꯨꯡ ꯍꯧꯖꯤꯛꯇꯤ ꯁꯟꯖꯨ ꯑꯃꯗꯤ ꯇꯥꯏꯇ꯭ꯔꯤ ꯃꯈꯣꯏ ꯑꯅꯤꯁꯨ ꯈꯪꯖꯔꯛꯂꯤ, ꯃꯈꯣꯏ ꯑꯅꯤꯅ ꯂꯥꯏꯔꯤꯛꯇ ꯇꯧꯈꯤꯕꯁꯤꯡ ꯑꯗꯣ꯫ ꯃꯔꯝ ꯑꯗꯨꯅ ꯂꯥꯏꯔꯤꯛꯅ ꯃꯈꯣꯏ ꯑꯅꯤꯒꯤ ꯃꯊꯛꯇ ꯂꯃꯟ ꯁꯤꯡꯂꯛꯄ ꯁꯣꯏꯗꯅ ꯑꯣꯏꯔꯝꯒꯅꯤ ꯍꯥꯏꯗꯨꯅ ꯃꯈꯣꯏ ꯑꯅꯤ ꯌꯥꯝꯅ ꯅꯨꯡꯉꯥꯏꯈꯤꯗꯦ꯫ ꯃꯇꯝ ꯑꯗꯨꯗ ꯁꯟꯖꯨ ꯑꯃꯗꯤ ꯇꯥꯏꯇ꯭ꯔꯤ ꯃꯈꯣꯏ ꯑꯅꯤꯅ ꯍꯥꯏꯅꯩ, ꯂꯥꯏꯔꯤꯛꯇ ꯑꯃꯨꯛꯇꯪ ꯑꯩꯈꯣꯏꯅ ꯇꯧꯈꯤꯕꯁꯤꯡ ꯑꯗꯣ ꯂꯥꯜꯂꯦ ꯍꯥꯏꯖꯁꯤ ꯍꯥꯏꯗꯨꯅ, ꯑꯗꯨꯕꯨ ꯂꯥꯏꯔꯤꯛꯇꯤ ꯍꯧꯖꯤꯛ ꯃꯈꯣꯏꯅ ꯊꯦꯡꯅꯕ ꯐꯪꯈꯤꯗ꯭ꯔꯦ, ꯊꯤꯕ ꯐꯪꯈꯤꯗ꯭ꯔꯦ ꯍꯥꯏꯗꯨꯅ ꯃꯌꯥꯝ ꯋꯥ ꯋꯥ ꯂꯥꯎꯅꯔꯤꯕꯅꯤ꯫ ꯃꯁꯤꯒꯤ ꯃꯇꯨꯡ ꯍꯧꯖꯤꯛꯇꯤ ꯁꯟꯖꯨ ꯑꯃꯗꯤ ꯇꯥꯏꯇ꯭ꯔꯤꯁꯨ ꯏꯀꯥꯏꯃꯟꯈꯤꯕꯅ ꯁ꯭ꯀꯨꯜꯁꯨ ꯀꯥꯗ꯭ꯔꯦ꯫ ꯁꯣꯝꯗꯅ ꯀꯝꯗꯧꯔꯤ, ꯂꯥꯏꯔꯤꯛ ꯑꯇꯣꯞꯄ ꯃꯍꯥꯛꯄꯨ ꯂꯛꯅꯕꯗ ꯌꯥꯎꯈꯤꯕ ꯃꯃꯥꯟꯅꯕꯤꯁꯤꯡ ꯑꯗꯨꯁꯨ ꯃꯊꯪ ꯃꯊꯪ ꯇꯥꯏꯇ꯭ꯔꯤ ꯑꯃꯗꯤ ꯁꯟꯖꯨ ꯃꯈꯣꯏ ꯑꯅꯤꯗ ꯇꯧꯈꯤꯕ ꯑꯗꯨꯒ ꯆꯞ ꯃꯥꯟꯅꯅ ꯇꯧꯔꯨꯅꯕꯒꯤꯗꯃꯛꯇ ꯂꯥꯏꯌꯦꯛ ꯀꯌꯥ, ꯅꯨꯡꯄꯥꯛ ꯑꯄꯥꯛꯄꯁꯤꯡ ꯈꯟ ꯈꯟꯗꯨꯅ ꯃꯍꯥꯛꯅ ꯌꯦꯛꯄ ꯂꯦꯞꯇꯦ꯫ ꯃꯁꯤꯒꯤ ꯃꯇꯨꯡ ꯍꯧꯖꯤꯛꯇꯤ ꯁꯟꯖꯨ ꯑꯃꯗꯤ ꯇꯥꯏꯇ꯭ꯔꯤ ꯃꯈꯣꯏ ꯑꯅꯤꯗ ꯊꯣꯛꯂꯤꯕ ꯊꯧꯗꯣꯛ ꯑꯁꯤꯅ ꯃꯈꯣꯏꯒꯤ ꯃꯃꯥꯟꯅꯕꯤꯁꯤꯡ ꯀꯤꯅꯕꯗ ꯂꯣꯏꯔꯦ꯫ ꯃꯈꯣꯏꯁꯨ ꯂꯥꯏꯔꯤꯛꯇ ꯇꯥꯕ ꯅꯨꯡꯉꯥꯏꯇꯕ ꯋꯥꯍꯩ ꯋꯥꯇꯥ ꯀꯌꯥ ꯑꯃ ꯍꯥꯏꯕꯒ ꯂꯣꯏꯅꯅ ꯊꯤꯅ ꯊꯤꯅ ꯆꯩꯈꯤꯕꯅꯤ꯫ ꯃꯔꯝ ꯑꯗꯨꯅ ꯃꯈꯣꯏꯁꯨ ꯂꯥꯏꯔꯤꯛꯅ ꯀꯔꯤ ꯇꯧꯔꯛꯀꯗꯧꯔꯤꯕꯅꯣ ꯍꯥꯏꯕꯁꯤꯗ ꯃꯈꯣꯏꯁꯨ ꯊꯋꯥꯏ ꯌꯥꯝꯅ ꯋꯥꯖꯔꯝꯃꯤ꯫ ꯃꯇꯝꯗꯤ ꯑꯁꯨꯝ ꯍꯧꯈ꯭ꯔꯦ, ꯅꯨꯃꯤꯗꯥꯡꯒꯤ ꯃꯇꯝꯅꯤ꯫ ꯃꯇꯝꯗꯣ ꯅꯣꯡꯁꯨ ꯀꯟꯅ ꯃꯪꯂꯤ, ꯇꯥꯕꯗꯤ ꯇꯥꯗꯦ꯫ ꯇꯥꯒꯗꯧꯔꯤꯕ꯭ꯔꯥ ꯇꯥꯔꯣꯏꯗꯧꯔꯤꯕ꯭ꯔꯥ ꯍꯥꯏꯕꯗꯤ ꯈꯪꯗꯦ꯫ ꯅꯨꯡꯁꯤꯠꯇꯤ ꯀꯟꯅ ꯀꯟꯅ ꯁꯤꯠꯂꯤ꯫ ꯅꯨꯡꯁꯤꯠꯅ ꯎꯅꯥꯗ ꯐꯨꯔꯒ ꯎꯅꯥꯁꯤꯡ ꯑꯗꯨꯅ ꯐꯗ꯭ꯔꯠ ꯐꯗ꯭ꯔꯠ ꯍꯥꯏꯗꯨꯅ ꯂꯤꯔꯤ ꯂꯤꯔꯤ ꯍꯨꯝꯂꯤꯕ ꯃꯥꯂꯪꯕ ꯑꯗꯨꯗ ꯆꯦꯟꯅ ꯆꯣꯡꯅ ꯍꯥꯏꯅ ꯍꯨꯝꯅ ꯁꯥꯟꯅꯕꯒꯤ ꯈꯣꯟꯖꯦꯜꯅ ꯑꯍꯤꯡꯒꯤ ꯑꯆꯤꯛꯄꯗꯣ ꯊꯨꯒꯥꯏꯕꯒꯨꯝ ꯇꯧꯔꯤ꯫ ꯑꯀꯟꯕ ꯅꯨꯡꯁꯤꯠꯀꯤ ꯈꯣꯟꯖꯦꯜ ꯑꯗꯨꯗ ꯇꯨꯝꯂꯝꯕꯁꯤꯡ ꯑꯗꯣ ꯍꯦꯟꯅ ꯅꯥꯎꯁꯨꯝ ꯑꯣꯏꯕꯒꯨꯝ ꯅꯨꯡꯉꯥꯏ ꯅꯨꯡꯉꯥꯏꯅ ꯇꯨꯝꯅꯔꯤ꯫ ꯑꯗꯨꯕꯨ ꯂꯥꯏꯔꯕ ꯃꯌꯨꯝ ꯃꯀꯩ ꯅꯤꯡꯊꯤꯅ ꯁꯦꯝꯖꯤꯟꯕ ꯉꯝꯗ꯭ꯔꯕꯁꯤꯡꯗꯤ ꯅꯣꯡꯂꯩ ꯅꯨꯡꯁꯤꯠ ꯑꯗꯨꯅ ꯇꯨꯝꯕ ꯀꯥꯏꯍꯜꯂꯤ, ꯃꯤꯍꯨꯟ ꯁꯨꯍꯟꯗ꯭ꯔꯦ ꯑꯃꯗꯤ ꯏꯄꯥꯏ ꯊꯕꯥꯏꯍꯜꯂꯤ꯫ ꯃꯈꯣꯏꯒꯤ ꯇꯦꯞ ꯆꯞꯇꯨꯅ ꯊꯝꯂꯤꯕ ꯖꯤꯡꯒꯁꯤꯡ ꯑꯃꯗꯤ ꯐꯛꯂꯥꯡ ꯈꯥꯖꯤꯟꯕ ꯉꯝꯖꯗ꯭ꯔꯕ ꯑꯍꯣꯕ ꯐꯛꯂꯥꯡꯁꯤꯡ ꯍꯨꯝꯗꯣꯛꯈꯤꯗ꯭ꯔꯥ ꯍꯥꯏꯗꯨꯅ ꯃꯈꯣꯏ ꯌꯥꯝꯅ ꯀꯟꯅ ꯄꯥꯈꯠꯂꯤ꯫ ꯑꯁꯤꯒꯨꯝꯂꯕ ꯇꯥꯟꯖꯥ ꯃꯤꯀꯨꯞ ꯑꯁꯤꯃꯛꯇꯗ ꯂꯥꯏꯔꯤꯛꯅ ꯅꯨꯡꯄꯥꯛꯇ ꯌꯦꯛꯇꯨꯅ ꯊꯝꯂꯤꯕ ꯃꯈꯣꯏ ꯑꯍꯨꯝꯒꯤ ꯁꯛꯇꯝ ꯑꯗꯨꯗ ꯂꯩꯋꯥ ꯈꯔ ꯁꯣꯟꯗꯨꯅ ꯅꯨꯡꯄꯥꯛꯁꯤꯡ ꯑꯗꯨꯗ ꯃꯍꯥꯛꯅ ꯅꯨꯡ ꯑꯃꯅ ꯈꯨꯜꯂ ꯈꯨꯜꯂꯒ ꯊꯣꯝꯖꯤꯜꯂꯤ꯫ ꯑꯗꯨꯃ ꯇꯧꯔꯛꯄꯗ ꯁꯣꯝꯗꯅ ꯀꯝꯗꯧꯔꯤ? ꯇꯥꯏꯇ꯭ꯔꯤ, ꯁꯟꯖꯨ ꯃꯈꯣꯏ ꯑꯅꯤꯒꯤ ꯃꯃꯥꯟꯅꯕꯤ ꯑꯍꯨꯝ ꯌꯥꯝꯅ ꯋꯥꯅ ꯃꯈꯣꯏꯒꯤ ꯃꯁꯥꯗ ꯅꯨꯡꯗꯨꯝ ꯑꯃꯅ ꯍꯟꯖꯤꯟ ꯍꯟꯖꯤꯟ ꯊꯣꯝꯖꯤꯜꯂꯛꯄꯒꯤ ꯆꯩꯅꯥꯀꯣꯜ ꯑꯗꯣ ꯐꯪꯂꯗꯨꯅ ꯀꯟꯅ ꯀꯟꯅ ꯂꯥꯎꯔꯤ꯫ ꯑꯗꯨꯝꯅ ꯂꯥꯎꯔꯛꯄ ꯑꯗꯨꯗ ꯂꯩꯔꯤꯕꯁꯤꯡ ꯑꯗꯨꯅ, "ꯀꯔꯤꯒꯤꯅꯣ ꯅꯈꯣꯏꯅ ꯑꯗꯨꯝꯅ ꯀꯟꯅ ꯀꯟꯅ ꯂꯥꯎꯔꯤꯕꯗꯨꯕꯨ?" ꯍꯥꯏꯗꯨꯅ ꯃꯈꯣꯏꯒꯤ ꯃꯃꯥ ꯃꯄꯥ, ꯃꯕꯨꯡ ꯃꯧꯄ꯭ꯋꯥꯁꯤꯡ ꯆꯦꯟꯁꯤꯜꯂꯛꯂꯤꯕꯁꯤꯡ ꯑꯗꯨꯅ ꯍꯪꯂꯛꯄꯗ, ꯃꯈꯣꯏ ꯃꯃꯥꯟꯅꯕꯤ ꯑꯍꯨꯝ ꯑꯗꯨꯒꯤ ꯃꯔꯛꯇꯒꯤ ꯑꯃꯅ, "ꯑꯩꯉꯣꯟꯗ ꯅꯨꯡꯅ ꯊꯣꯝꯂꯛꯂꯤ, ꯅꯈꯣꯏ ꯀꯔꯤ ꯑꯃꯠꯇ ꯎꯗꯕ꯭ꯔꯥ?" ꯍꯥꯏꯗꯨꯅ ꯍꯪꯂꯤ꯫ ꯃꯌꯥꯝꯁꯤꯡ ꯑꯗꯨꯅꯗꯤ ꯎꯗꯕꯅꯤꯅ ꯎꯗꯦ ꯍꯥꯏꯗꯨꯅ ꯈꯨꯝꯃꯤ꯫ ꯃꯇꯝ ꯑꯗꯨꯗ ꯃꯈꯣꯏ ꯃꯃꯥꯟꯅꯕꯤ ꯑꯍꯨꯝ ꯑꯗꯣ ꯆꯞ ꯃꯥꯟꯅꯅ ꯊꯧꯗꯣꯛꯁꯤꯡ ꯑꯗꯣ ꯊꯣꯛꯂꯛꯂꯤꯕꯅꯤ꯫ ꯃꯇꯝ ꯑꯗꯨꯗ ꯇꯥꯏꯇ꯭ꯔꯤꯒꯤ ꯃꯃꯥꯟꯅꯕꯤ ꯈꯔ ꯋꯥꯡꯕ ꯑꯗꯨꯒ ꯈꯔꯁꯨ ꯅꯣꯏꯕ ꯅꯨꯄꯤ ꯑꯗꯣ ꯃꯁꯥ ꯃꯇꯣꯝꯇ ꯐꯔꯪ ꯐꯔꯪ ꯆꯣꯡꯕ ꯍꯧꯔꯛꯂꯤ꯫ ꯁꯔꯩ ꯍꯧꯕꯒꯨꯝ ꯊꯛ ꯊꯛ ꯅꯤꯛꯇꯨꯅ ꯐꯃꯨꯡ ꯑꯗꯨꯗ ꯊꯔꯣ ꯊꯔꯣ ꯑꯣꯜꯂꯝꯂꯒ ꯐꯃꯥꯡꯂꯣꯝꯗ ꯕꯨꯗꯨꯞ ꯂꯥꯎꯅ ꯇꯥꯔꯛꯏ꯫ ꯑꯗꯨꯝꯅ ꯇꯧꯔꯛꯄꯗꯨꯗ ꯃꯌꯥꯝꯅ, "ꯀꯔꯤꯅꯣ ꯏꯕꯦꯝꯃ ꯅꯍꯥꯛꯅ ꯇꯧꯔꯤꯕꯁꯤꯕꯣ? ꯅꯍꯥꯛꯄꯨ ꯉꯥꯎꯔꯕ꯭ꯔꯥ?" ꯍꯥꯏꯗꯨꯅ ꯍꯪꯂꯨꯏ꯫ ꯃꯇꯝ ꯑꯗꯨꯗ ꯅꯨꯄꯤ ꯑꯗꯨꯅ, "ꯑꯩꯕꯨ ꯈꯥꯝꯂꯛꯀꯅꯨ꯫ ꯅꯈꯣꯏꯒꯤ ꯅꯆꯥꯅꯨꯄꯤ ꯑꯁꯦ ꯌꯥꯝꯅ ꯐꯠꯇꯕꯅꯤ꯫ ꯑꯗꯨꯅ ꯃꯍꯥꯛ ꯉꯁꯤꯗꯤ ꯑꯩꯒꯤ ꯈꯨꯠꯇ ꯇꯥꯔꯕꯅꯤ꯫ ꯃꯍꯥꯛꯄꯨ ꯉꯁꯤ ꯑꯩꯅ ꯂꯣꯏꯁꯤꯟꯒꯗꯧꯔꯤꯕꯅꯤ꯫ ꯃꯤꯕꯨ ꯅꯣꯛꯅꯕ ꯍꯩꯕ, ꯃꯤꯕꯨ ꯀꯔꯦꯝꯅꯕ ꯍꯩꯕ ꯃꯍꯥꯛꯀꯤ ꯃꯆꯤꯟ ꯑꯃꯗꯤ ꯐꯖꯔꯦ ꯈꯜꯂꯗꯨꯅ ꯂꯩꯖꯔꯤꯕ ꯃꯍꯥꯛꯀꯤ ꯃꯥꯏꯊꯣꯡ ꯑꯁꯦ ꯉꯁꯤꯗꯤ ꯑꯩꯅ ꯄꯨꯗꯨꯅ ꯆꯠꯂꯒꯅꯤ" ꯍꯥꯏꯔꯝꯂꯒ ꯃꯃꯥꯏ ꯑꯗꯣ ꯍꯤꯡꯅ ꯍꯤꯡꯅ ꯁꯦꯠꯄꯒꯤ ꯃꯑꯣꯡꯗ ꯃꯃꯥꯏ ꯑꯗꯣ ꯇꯞꯅ ꯇꯞꯅ ꯁꯦꯒꯥꯏꯕ ꯍꯧꯔꯛꯈꯤ꯫ ꯑꯗꯨꯃ ꯇꯧꯔꯛꯄ ꯑꯗꯨꯗ ꯅꯨꯄꯤ ꯑꯗꯨꯗꯤ ꯌꯥꯝꯅ ꯀꯟꯅ ꯅꯥꯃꯟꯈꯤꯕꯅ ꯂꯥꯎꯔꯤ꯫ ꯑꯗꯨꯝꯅ ꯂꯥꯎꯔꯤꯉꯩ ꯃꯇꯝ ꯑꯗꯨꯗ ꯍꯧꯖꯤꯛ ꯍꯧꯖꯤꯛ ꯂꯥꯎꯔꯤꯕ ꯅꯨꯄꯤ ꯑꯗꯨꯒꯤ ꯃꯄꯥꯕꯨꯡꯅ ꯈꯨꯗꯛꯇ ꯐꯣꯟ ꯇꯧꯗꯨꯅ ꯀꯧꯈꯤꯕ ꯑꯃꯥꯏꯕ ꯑꯗꯣ ꯈꯨꯗꯛ ꯑꯗꯨꯗ ꯌꯧꯁꯤꯜꯂꯛꯂꯤ꯫ ꯃꯇꯝ ꯑꯗꯨꯗ ꯑꯃꯥꯏꯕ ꯑꯗꯨꯅ, "ꯏꯁ, ꯃꯁꯤꯗꯤ ꯏꯆꯝ ꯆꯝꯕ ꯂꯥꯏ ꯇꯤꯟ ꯊꯥꯖꯤꯟꯕ ꯅꯠꯇꯦꯗꯅ, ꯁꯤꯗꯤ ꯁꯥꯔꯣꯏ ꯉꯥꯔꯣꯏ, ꯇꯤꯃꯨ ꯐꯠꯇꯕ, ꯂꯥꯏꯃꯨ ꯐꯠꯇꯕ, ꯑꯃꯥꯡꯕ ꯂꯥꯏ ꯀꯌꯥ ꯄꯨꯜꯂꯞ ꯊꯨꯞꯆꯤꯟꯗꯨꯅ ꯊꯥꯔꯛꯂꯦ꯫ ꯑꯗꯨꯅ ꯏꯕꯦꯝꯃꯁꯦ ꯁꯤꯐꯝ ꯅꯥꯐꯝ ꯈꯪꯗꯅ ꯁꯤꯕ ꯇꯥꯔꯦ꯫ ꯐꯔꯦ, ꯑꯃꯕꯨ ꯑꯣꯏꯔꯦ, ꯑꯃꯕꯨ ꯑꯣꯏꯔꯦ, ꯍꯧꯖꯤꯛꯇꯤ ꯂꯥꯏ ꯈꯨꯔꯨꯝ ꯊꯣꯛꯅꯅꯕ ꯇꯧꯁꯤ꯫ ꯍꯥꯏ, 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 ꯏꯕꯦꯝꯃ, ꯅꯪꯕꯨ ꯑꯃꯨꯛꯀ ꯇꯞꯊꯧ꯫ ꯍꯥꯏ, ꯅꯈꯣꯏ ꯀꯅꯥ ꯀꯅꯥ ꯂꯩꯒꯦꯅꯦ? ꯅꯨꯄꯤ ꯃꯆꯥꯁꯦ ꯃꯈꯨꯠ ꯃꯈꯣꯡ ꯄꯨꯟꯁꯤꯜꯂꯒ ꯊꯝꯃꯨ, ꯅꯠꯇ꯭ꯔꯕꯗꯤ ꯃꯁꯥ ꯃꯇꯣꯝꯇ ꯈꯣꯠꯇꯠꯆꯕꯗꯗ ꯃꯁꯥꯁꯤ ꯇꯞ ꯇꯥꯔꯅꯤ꯫ ꯇꯥꯈꯣꯡꯒꯦ ꯇꯥꯈꯣꯡ ꯉꯥꯛꯇ ꯉꯥꯏꯕꯗ ꯅꯠꯇꯅ ꯁꯤꯕ ꯅꯥꯕ ꯊꯣꯛꯂꯅꯤ꯫ ꯑꯃꯨꯛꯇ ꯐꯥꯖꯤꯜꯂꯨ" ꯍꯥꯏꯔꯛꯄꯗ ꯃꯌꯥꯝ ꯆꯦꯟꯁꯤꯜꯂꯛꯇꯨꯅ ꯅꯨꯄꯤ ꯃꯆꯥ ꯑꯗꯨꯕꯨ ꯐꯥꯖꯤꯜꯂꯤ꯫ ꯃꯁꯤꯒꯤ ꯃꯇꯨꯡ ꯑꯃꯥꯏꯕ ꯑꯗꯨꯅ ꯇꯧꯔꯤꯕꯁꯤꯡ ꯑꯁꯤ ꯀꯅꯥꯒꯨꯝꯕ ꯑꯃꯥꯏꯕꯤ ꯑꯃꯅ ꯇꯧꯔꯛꯂꯤꯕꯅꯤ꯫ ꯃꯔꯝ ꯑꯗꯨꯅ ꯑꯊꯨꯕ ꯃꯇꯝꯗ ꯑꯃꯥꯏꯕꯤ ꯑꯗꯨꯕꯨ ꯊꯤꯡꯍꯧꯗꯕ ꯇꯥꯔꯕꯗꯤ ꯑꯩꯈꯣꯏ ꯁꯣꯏꯗꯅ ꯑꯋꯥꯕ ꯅꯪꯂꯒꯅꯤ꯫ ꯑꯗꯨꯝꯅ ꯍꯥꯏꯔꯛꯄꯗ ꯂꯩꯔꯤꯕꯁꯤꯡ ꯑꯗꯨꯅ, "ꯃꯇꯧ ꯀꯔꯝꯅ ꯃꯍꯥꯛꯄꯨ ꯊꯤꯡꯒꯗꯧꯔꯤꯕꯅꯣ? ꯑꯩꯈꯣꯏꯗꯤ ꯀꯔꯤꯃꯠꯇ ꯈꯪꯗꯦ, ꯑꯗꯨꯒ ꯀꯅꯥꯅ ꯑꯁꯨꯝꯅ ꯇꯧꯔꯛꯂꯤꯕꯅꯣ ꯍꯥꯏꯕꯗꯨꯁꯨ ꯈꯪꯗ꯭ꯔꯦ" ꯍꯥꯏꯗꯨꯅ ꯇꯝꯃꯤ꯫ ꯃꯇꯝ ꯑꯗꯨꯗ ꯑꯃꯥꯏꯕ ꯑꯗꯨꯅ, "ꯃꯗꯨ ꯊꯤꯡꯕꯒꯤ ꯊꯕꯛꯇꯤ ꯑꯩꯅ ꯇꯧꯔꯛꯀꯗꯧꯔꯤꯕꯅꯤ, ꯑꯗꯨꯕꯨ ꯃꯗꯨꯗꯨꯗ ꯆꯪꯒꯗꯕ ꯄꯣꯠꯂꯝ ꯆꯩꯔꯝꯁꯤꯡ ꯑꯗꯨꯗꯤ ꯅꯈꯣꯏꯅ ꯄꯨꯊꯣꯛꯀꯗꯕꯅꯤ"꯫ ꯑꯁꯨꯝꯅ ꯍꯥꯏꯔꯛꯄꯗ ꯂꯩꯔꯤꯕꯁꯤꯡ ꯑꯗꯨꯅ, "ꯑꯩꯈꯣꯏ ꯁꯣꯏꯗꯅ ꯄꯨꯊꯣꯛꯆꯒꯦ, ꯑꯗꯨꯅ ꯌꯥꯝꯅ ꯊꯨꯅ ꯊꯤꯡꯅꯅꯕ ꯇꯧ" ꯍꯥꯏꯔꯛꯄꯗ ꯑꯃꯥꯏꯕ ꯑꯗꯨꯅ, "ꯄꯣꯠꯂꯝ ꯆꯩꯔꯝꯁꯤꯡ ꯑꯗꯨ ꯍꯧꯖꯤꯛ ꯈꯨꯗꯛ ꯑꯁꯤꯗ ꯂꯥꯡꯕꯗꯤ ꯐꯪꯂꯔꯣꯏ, ꯃꯔꯝ ꯑꯗꯨꯅ ꯍꯌꯦꯡ ꯅꯣꯡꯉꯥꯜꯂꯒ ꯑꯣꯏꯅ ꯈꯨꯔꯨꯝꯂꯁꯤ꯫ ꯍꯌꯦꯡ ꯅꯣꯡꯉꯥꯟꯕ ꯐꯥꯎꯕꯗꯤ ꯅꯪꯒꯤ ꯅꯆꯟꯅꯨꯄꯤ ꯑꯗꯨꯅ ꯏꯕꯦꯝꯃꯁꯦ ꯀꯔꯤꯁꯨ ꯊꯣꯏꯗꯣꯛꯄ ꯇꯧꯔꯛꯂꯔꯣꯏ, ꯑꯗꯨꯅ ꯅꯣꯡꯉꯥꯜꯂꯕ ꯀꯥꯟꯗꯗ ꯂꯥꯏ ꯑꯗꯣ ꯈꯣꯏꯔꯝꯂꯁꯤꯀꯣ" ꯍꯥꯏꯔꯝꯂꯤ꯫ ꯑꯃꯥꯏꯕ ꯑꯗꯨꯅ ꯍꯥꯏꯔꯛꯂꯤꯕ ꯋꯥꯐꯝ ꯑꯗꯣ ꯂꯩꯔꯤꯕꯁꯤꯡ ꯑꯗꯨꯅ ꯄꯨꯟꯅ ꯌꯥꯃꯤꯟꯅꯔꯤ꯫ ꯃꯁꯤꯗꯒꯤꯗꯤ ꯑꯃꯥꯏꯕ ꯑꯗꯨꯁꯨ ꯆꯠꯈ꯭ꯔꯦ꯫ ꯁꯣꯝꯗꯅ ꯀꯝꯗꯧꯔꯤ, ꯃꯃꯥꯟꯅꯕꯤ ꯑꯇꯩ ꯈꯔ ꯑꯗꯨꯁꯨ ꯃꯊꯣꯡ ꯃꯔꯝ ꯈꯪꯗꯅ ꯄꯪꯂꯥꯎꯗ ꯂꯥꯎꯕ, ꯄꯪꯀꯞꯇ ꯀꯞꯄ, ꯃꯁꯥ ꯃꯇꯣꯝꯇ ꯃꯁꯝ ꯄꯪꯐꯣꯏꯗ ꯐꯣꯏꯗꯠꯆꯕ ꯀꯌꯥ ꯑꯃ ꯇꯧꯔꯛꯄꯗꯒꯤ ꯑꯃꯥꯏꯕ ꯃꯊꯪ ꯃꯊꯪ ꯀꯧꯔꯒ ꯌꯦꯡꯕꯗ, "ꯉꯁꯤꯒꯤ ꯑꯍꯤꯡ ꯑꯁꯤꯗ ꯇꯧꯔꯤꯕꯁꯤ ꯅꯈꯣꯏ ꯅꯃꯥꯟꯅꯕꯤ ꯑꯍꯨꯝꯅꯤ꯫ ꯅꯈꯣꯏ ꯑꯍꯨꯝ ꯄꯨꯜꯂꯒ ꯑꯃꯨꯛꯇꯪ ꯂꯥꯏ ꯈꯨꯔꯨꯝꯗꯕ ꯌꯥꯔꯔꯣꯏ, ꯅꯠꯇ꯭ꯔꯕꯗꯤ ꯅꯈꯣꯏ ꯑꯃꯃꯝꯇ ꯈꯣꯏꯔꯝꯂꯕꯗꯤ ꯑꯃꯗ ꯑꯃꯨꯛ ꯆꯪ, ꯑꯃꯗ ꯑꯃꯨꯛ ꯆꯪ, ꯆꯪꯊꯣꯛ ꯆꯪꯁꯤꯟ ꯇꯧꯗꯨꯅ ꯂꯩꯔꯅꯤ꯫ ꯃꯁꯦ ꯀꯅꯥꯒꯨꯝꯕ ꯃꯤꯑꯣꯏ ꯑꯃꯅ ꯑꯇꯝꯅꯅ ꯅꯈꯣꯏꯗ ꯚꯨꯠ ꯊꯥꯖꯤꯜꯂꯛꯄꯗꯒꯤ ꯇꯧꯔꯤꯕꯅꯤ" ꯍꯥꯏꯔꯛꯂꯤ꯫ ꯑꯁꯨꯝꯅ ꯇꯧꯗꯨꯅ ꯍꯧꯖꯤꯛꯇꯤ ꯅꯨꯃꯤꯗꯥꯡ ꯑꯗꯨꯝ ꯍꯧꯈ꯭ꯔꯦ꯫ ꯑꯗꯨꯒ ꯂꯩꯔꯤꯛꯁꯨ ꯃꯍꯥꯛꯅ ꯄꯥꯡꯊꯣꯛꯀꯦ ꯈꯜꯂꯤꯕ ꯊꯕꯛ ꯑꯗꯣ ꯄꯥꯡꯊꯣꯛꯄ ꯂꯣꯏꯔꯗꯨꯅ ꯃꯍꯥꯛꯁꯨ ꯅꯤꯡꯉꯥꯏꯗꯅ ꯑꯗꯨꯃꯛ ꯇꯨꯝꯈ꯭ꯔꯦ꯫ ꯃꯊꯪꯒꯤ ꯑꯌꯨꯛꯅꯤ꯫ ꯉꯔꯥꯡ ꯂꯥꯏ ꯑꯣꯛꯅꯈꯤꯕ ꯚꯨꯠ ꯆꯪꯉꯤ ꯍꯥꯏꯗꯨꯅ ꯀꯣꯏꯂꯥꯎ ꯂꯥꯎꯈꯤꯕ ꯃꯈꯣꯏ ꯑꯍꯨꯝꯗꯣ ꯄꯨꯟꯁꯤꯜꯂꯤ꯫ ꯑꯗꯨꯗꯨꯒ ꯂꯥꯏ ꯈꯨꯔꯨꯝꯅꯕꯒꯤꯗꯃꯛꯇ ꯌꯥꯝꯅ ꯀꯟꯅ ꯍꯣꯠꯅꯔꯤ꯫ ꯑꯁꯨꯝꯅ ꯑꯃꯥꯏꯕ ꯑꯍꯨꯝꯅ ꯇꯧꯗꯨꯅ ꯂꯥꯏ ꯑꯗꯣ ꯈꯣꯏꯔꯝꯅꯅꯕ ꯇꯧꯔꯛꯄꯗ ꯏꯈꯪ ꯈꯪꯍꯧꯗꯅ ꯅꯣꯡ ꯃꯪꯁꯤꯜꯂꯛꯈꯤ꯫ ꯅꯣꯡ ꯃꯪꯁꯤꯜꯂꯛꯂꯤꯕ ꯑꯗꯣ ꯑꯁꯣꯝꯗꯒꯤ ꯂꯩꯔꯤꯛꯅ ꯍꯧꯖꯤꯛ ꯑꯃꯥꯏꯕ ꯑꯍꯨꯝ ꯄꯨꯟꯁꯤꯜꯂꯒ ꯂꯥꯏ ꯈꯨꯔꯨꯝꯒꯗꯧꯔꯦ ꯍꯥꯏꯕ ꯈꯪꯂꯛꯄꯗꯒꯤ ꯇꯧꯔꯛꯂꯤꯕꯅꯤ꯫ ꯅꯣꯡ ꯃꯪꯁꯤꯜꯂꯛꯄ ꯑꯗꯨꯗ ꯂꯩꯔꯤꯕ ꯑꯃꯥꯏꯕꯁꯤꯡ ꯑꯗꯨꯅ ꯃꯈꯣꯏꯅ ꯇꯧꯔꯤꯕ ꯊꯕꯛ ꯑꯁꯤ ꯂꯦꯞꯅꯅꯕꯒꯤꯗꯃꯛꯇ ꯃꯈꯣꯏꯅ ꯑꯁꯣꯝꯗꯒꯤ ꯀꯔꯤꯒꯨꯝꯕ ꯊꯕꯛ ꯈꯔ ꯇꯧꯔꯛꯂꯦ ꯍꯥꯏꯕꯁꯤ ꯈꯪꯕꯗꯒꯤ ꯃꯈꯣꯏꯅ ꯃꯗꯨꯕꯨ ꯉꯥꯛꯅꯅꯕꯒꯤꯗꯃꯛꯇ ꯂꯩꯋꯥ ꯀꯌꯥ ꯁꯣꯟꯈꯤ꯫ ꯑꯁꯨꯝꯅ ꯇꯧꯗꯨꯅ ꯅꯣꯡ ꯃꯪꯂꯝꯕ ꯑꯗꯨꯗꯤ ꯐꯈ꯭ꯔꯦ꯫ ꯂꯥꯏꯔꯤꯛ ꯀꯥ ꯍꯦꯟꯅ ꯍꯩꯕ ꯅꯠꯇꯕꯅꯤꯅ ꯑꯃꯥꯏꯕꯁꯤꯡ ꯑꯗꯨꯒ ꯄꯥꯟꯅꯕꯗꯤ ꯉꯝꯂꯝꯗꯦ꯫ ꯃꯍꯥꯛꯀꯤ ꯍꯥꯏꯕꯕꯨ ꯀꯣꯏꯆꯦꯟ ꯆꯦꯟꯕ ꯑꯁꯤꯅꯤ꯫ ꯃꯁꯤꯒꯤ ꯃꯇꯨꯡ ꯂꯩꯔꯤꯛ ꯃꯥꯅ ꯇꯧꯔꯤꯕ ꯊꯕꯛ ꯑꯁꯦ ꯐꯔꯤꯕ꯭ꯔꯥ, ꯆꯨꯝꯂꯤꯕ꯭ꯔꯥ ꯅꯠꯇ꯭ꯔꯒꯅ ꯂꯥꯜꯂꯤꯕ꯭ꯔꯥ ꯍꯥꯏꯕꯗꯣ ꯃꯁꯥ ꯃꯇꯣꯝꯇ ꯈꯟꯖꯔꯛꯏ꯫ ꯃꯁꯤꯗꯒꯤꯗꯤ ꯃꯍꯥꯛꯅ ꯃꯃꯥꯍꯣꯏꯒ ꯄꯨꯟꯅ ꯂꯩꯃꯤꯟꯅꯕꯅ ꯍꯦꯟꯅ ꯐꯩ ꯍꯥꯏꯅ ꯈꯜꯂꯛꯂꯤ꯫ ꯃꯍꯥꯛꯅ ꯁꯥꯎꯅꯤꯡꯕꯗꯒꯤ ꯃꯍꯥꯛꯄꯨ ꯏꯀꯥꯏꯕ ꯄꯤꯈꯤꯕ ꯃꯃꯥꯟꯅꯕꯤꯁꯤꯡ ꯑꯗꯨꯗ ꯂꯃꯟ ꯁꯤꯡꯒꯦ ꯈꯜꯈꯤꯕꯗꯨ ꯍꯧꯖꯤꯛꯇꯤ ꯂꯃꯟ ꯁꯤꯡꯕꯗꯨꯁꯨ ꯂꯣꯏꯔꯦ꯫ ꯃꯤꯁꯤ ꯃꯤꯅꯥ ꯊꯣꯛꯍꯟꯕ ꯅꯠꯇꯕꯅꯤꯅ ꯍꯧꯖꯤꯛꯇꯤ ꯀꯩꯁꯨ ꯊꯣꯏꯗꯣꯛꯄ ꯊꯣꯛꯂꯔꯣꯏꯗ꯭ꯔꯥ ꯍꯥꯏꯗꯨꯅ ꯈꯟꯈꯤ꯫ ꯑꯗꯨꯕꯨ ꯍꯧꯖꯤꯛ ꯍꯧꯖꯤꯛ ꯈꯔ ꯐꯤꯕꯝ ꯂꯨꯅ ꯁꯣꯛꯇꯨꯅ ꯂꯩꯔꯤꯕ ꯃꯤꯑꯣꯏ ꯑꯍꯨꯝ ꯑꯗꯣ ꯍꯧꯖꯤꯛꯁꯨ ꯁꯣꯛꯇꯨꯅ ꯂꯩꯔꯤꯕꯅ ꯂꯩꯀꯥꯏ ꯑꯗꯨꯒꯤ ꯃꯤꯌꯥꯝꯅ ꯃꯍꯥꯛꯄꯨ ꯁꯣꯏꯗꯅ ꯑꯃꯨꯛ ꯑꯋꯥꯕ ꯄꯤꯔꯛꯀꯗ꯭ꯔꯥ, ꯃꯉꯣꯟꯗ ꯐꯨꯕ ꯆꯩꯕ, ꯍꯥꯠꯄ ꯇꯨꯞꯄ ꯇꯧꯔꯛꯀꯗ꯭ꯔꯥ ꯈꯟꯗꯨꯅ ꯃꯍꯥꯛ ꯈꯤꯇꯪꯗꯤ ꯃꯤꯄꯥꯏꯕ ꯄꯣꯛꯈꯤ꯫ ꯑꯗꯨꯕꯨ ꯃꯍꯥꯛ ꯑꯃꯕꯨ ꯑꯣꯏꯔꯦ, ꯑꯃꯕꯨ ꯑꯣꯏꯔꯦ, ꯁꯨꯡꯁꯣꯏ ꯁꯣꯏꯗꯅ ꯆꯪꯂꯒꯦ ꯈꯜꯂꯗꯨꯅ ꯃꯍꯥꯛ ꯆꯞ ꯌꯨꯡꯅ ꯂꯦꯞꯇꯨꯅ ꯃꯌꯨꯝ ꯃꯥꯏꯀꯩꯔꯣꯝꯗ ꯃꯤꯠꯌꯦꯡ ꯊꯝꯂꯛꯈꯤ꯫ ꯑꯌꯨꯛꯀꯤ ꯃꯇꯝꯅꯤ꯫ ꯂꯩꯔꯤꯛꯇꯣ ꯃꯌꯨꯝ ꯃꯥꯏꯀꯩꯔꯣꯝꯗ ꯄꯥꯡꯂꯛꯂꯤ꯫ ꯂꯩꯔꯤꯛꯅ ꯃꯌꯨꯝꯂꯣꯝꯗ ꯍꯜꯂꯛꯄ ꯑꯗꯨꯗ ꯃꯍꯥꯛꯀꯤ ꯃꯃꯥ ꯁꯟꯖꯤꯠꯇ ꯂꯩꯔꯤꯛꯄꯨ ꯀꯣꯟꯁꯤꯟꯖꯗꯨꯅ ꯑꯣꯛ ꯈꯣꯡꯅ ꯀꯞꯂꯤ꯫ ꯑꯗꯨꯒ ꯉꯍꯥꯟ ꯃꯈꯩ ꯀꯗꯥꯏꯗ ꯂꯩꯔꯨꯕꯅꯣ ꯍꯥꯏꯗꯨꯅꯁꯨ ꯂꯩꯔꯤꯛꯇ ꯍꯪꯂꯤ꯫ ꯃꯇꯝ ꯑꯗꯨꯗ ꯂꯩꯔꯤꯛꯅ ꯃꯊꯣꯡ ꯃꯔꯝꯁꯨ ꯑꯃꯠꯇ ꯈꯪꯗꯅ ꯑꯩꯕꯨ ꯃꯌꯥꯝꯅ ꯐꯨꯒꯗꯕꯒꯤ, ꯍꯥꯠꯀꯗꯕꯒꯤ ꯀꯣꯏꯇꯥꯟ ꯇꯥꯟꯅꯕ ꯑꯗꯨꯗ ꯑꯩ ꯀꯤꯗꯨꯅ ꯂꯣꯠꯂꯨꯕꯅꯤ ꯍꯥꯏꯗꯨꯅ ꯇꯝꯂꯤ꯫ ꯇꯥꯟꯖꯥ ꯑꯗꯨꯃꯛꯇꯗ ꯂꯩꯀꯥꯏ ꯑꯗꯨꯒꯤ ꯑꯍꯜ ꯂꯃꯟ ꯃꯌꯥꯝ ꯑꯃ ꯃꯐꯝ ꯑꯗꯨꯗ ꯊꯣꯝꯖꯤꯜꯂꯛꯂꯤ꯫ ꯀꯝꯗꯧꯅ ꯀꯅꯥꯅ ꯄꯥꯎ ꯄꯤꯔꯨꯕꯅꯣ ꯈꯪꯗꯦ, ꯈꯨꯗꯛ ꯑꯗꯨꯗ ꯍꯦꯛꯇꯃꯛ ꯌꯣꯝꯁꯤꯜꯂꯛꯈꯤ꯫ ꯃꯇꯝ ꯑꯗꯨꯗ ꯁꯟꯖꯤꯇꯥꯅ ꯃꯌꯥꯝꯁꯤꯡ ꯑꯗꯨꯗ, "ꯉꯥꯏꯕꯤꯈꯣ, ꯉꯥꯏꯕꯤꯈꯣ, ꯇꯞꯅ ꯏꯪꯅ ꯋꯥꯔꯤ ꯁꯥꯁꯤ" ꯍꯥꯏꯔꯤ꯫ ꯂꯥꯛꯂꯤꯕꯁꯤꯡ ꯑꯗꯨꯅ ꯂꯩꯔꯤꯛꯇ, "ꯐꯔꯦ ꯏꯕꯦꯝꯃ, ꯍꯧꯖꯤꯛꯇꯤ ꯊꯣꯛꯈ꯭ꯔꯕꯗꯤ ꯊꯣꯛꯈ꯭ꯔꯦ꯫ ꯑꯗꯨꯅ ꯅꯍꯥꯛꯅ ꯇꯧꯈ꯭ꯔꯤꯕꯁꯤꯡ ꯑꯗꯨ ꯀꯔꯤ ꯀꯔꯤꯅꯣ ꯑꯃꯗꯤ ꯍꯧꯖꯤꯛ ꯍꯧꯖꯤꯛ ꯐꯤꯕꯝ ꯊꯤꯅ ꯁꯣꯛꯇꯨꯅ ꯂꯩꯔꯤꯕꯁꯤꯡ ꯑꯁꯤ ꯃꯇꯧ ꯀꯔꯝꯅ ꯐꯍꯟꯒꯗꯒꯦ ꯍꯥꯏꯕꯗꯨ ꯅꯍꯥꯛꯅ ꯍꯥꯏꯌꯨ, ꯅꯠꯇ꯭ꯔꯕꯗꯤ ꯅꯍꯥꯛ ꯑꯐꯕ ꯑꯣꯏꯔꯣꯏ" ꯍꯥꯏꯔꯤ꯫ ꯋꯥꯐꯝ ꯑꯗꯨ ꯇꯥꯕꯗ ꯂꯩꯔꯤꯛꯅ ꯀꯔꯤ ꯇꯧꯁꯤꯒꯦ ꯍꯥꯏꯗꯨꯅ ꯈꯜꯂꯤ꯫ ꯃꯍꯥꯛꯅ ꯇꯧꯈ꯭ꯔꯤꯕꯁꯤꯡ ꯑꯗꯨ ꯑꯩ ꯂꯥꯟꯈ꯭ꯔꯦ ꯍꯥꯏꯗꯨꯅ ꯃꯌꯥꯝꯗ ꯍꯥꯏꯖꯁꯤꯔꯥ, ꯅꯠꯇ꯭ꯔꯒꯅ ꯑꯩꯅ ꯇꯧꯈꯤꯕ ꯂꯩꯇꯦ ꯍꯥꯏꯗꯨꯅ ꯂꯣꯠꯁꯤꯟꯁꯤꯔꯥ ꯍꯥꯏꯗꯨꯅ ꯃꯑꯣꯟ ꯃꯑꯣꯟ ꯈꯜꯂꯤ꯫ ꯑꯁꯨꯝꯅ ꯈꯟꯕ ꯌꯥꯕ ꯈꯜꯂꯕ ꯃꯇꯨꯡꯗ ꯂꯩꯔꯤꯛꯅ ꯍꯧꯖꯤꯛ ꯍꯧꯖꯤꯛ ꯁꯣꯛꯂꯤꯕꯁꯤꯡ ꯑꯗꯨ ꯑꯩꯅ ꯐꯅꯅꯕ ꯂꯥꯌꯦꯡꯖꯔꯒꯦ ꯍꯥꯏꯔꯛꯈꯤ꯫ ꯃꯁꯤꯅ ꯇꯥꯛꯂꯤꯕꯗꯤ ꯊꯕꯛꯁꯤꯡ ꯑꯁꯤ ꯂꯩꯔꯤꯛꯅ ꯇꯧꯕꯅꯤ ꯍꯥꯏꯕꯁꯦ ꯃꯌꯥꯝꯅ ꯂꯣꯏꯅꯃꯛ ꯈꯪꯂꯤ꯫ ꯑꯗꯨꯝꯅ ꯈꯪꯂꯛꯄꯗ ꯂꯩꯔꯤꯕꯁꯤꯡ ꯑꯗꯨꯅ ꯌꯥꯝꯅ ꯁꯥꯎꯅ ꯂꯩꯔꯤꯛꯄꯨ ꯐꯨꯅꯅꯕ ꯍꯣꯠꯅꯔꯛꯄꯗ ꯁꯟꯖꯤꯇꯥꯅ ꯃꯍꯥꯛꯄꯨ ꯏꯃꯨꯡꯗ ꯆꯪꯍꯟꯈ꯭ꯔꯒ ꯊꯣꯡ ꯂꯣꯟꯁꯤꯟꯈꯤ꯫ ꯑꯗꯨꯗꯨꯒ ꯁꯟꯖꯤꯇꯥꯅ, "ꯅꯈꯣꯏ ꯃꯌꯥꯝꯅ ꯍꯧꯖꯤꯛꯇ ꯀꯩꯁꯨ ꯇꯧꯔꯣꯏ ꯍꯥꯏꯈꯤꯕꯗꯥꯏꯅꯦ? ꯑꯗꯨꯗꯨꯒ ꯑꯩꯒꯤ ꯏꯆꯥꯅ ꯑꯁꯦꯡꯕ ꯍꯥꯏꯗꯣꯛꯂꯕ ꯃꯇꯨꯡꯗ ꯀꯔꯤꯒꯤ ꯃꯍꯥꯛꯄꯨ ꯐꯨꯒꯦ ꯇꯧꯔꯤꯕꯅꯣ?" ꯍꯥꯏꯔꯛꯈꯤ꯫ ꯃꯇꯝ ꯑꯗꯨꯗ ꯂꯥꯛꯂꯤꯕꯁꯤꯡ ꯑꯗꯨꯅ, "ꯅꯆꯥꯒꯤ ꯃꯤꯆꯪ ꯆꯪꯂꯤꯕ ꯀꯔꯤꯒꯤꯅꯣ?" ꯍꯥꯏꯗꯨꯅ ꯁꯟꯖꯤꯇꯥꯗ ꯈꯨꯠ ꯊꯥꯕ ꯍꯧꯔꯛꯈꯤ꯫ ꯑꯗꯨꯒ ꯂꯥꯛꯂꯤꯕ ꯅꯨꯄꯤꯁꯤꯡ ꯑꯗꯨꯅꯁꯨ ꯁꯟꯖꯤꯇꯥꯕꯨ ꯐꯨꯕ ꯆꯩꯕ ꯇꯧꯔꯛꯄꯗ ꯂꯩꯔꯤꯛꯅ ꯃꯅꯨꯡꯗꯒꯤ, "ꯅꯈꯣꯏꯅ ꯑꯩꯈꯣꯏꯕꯨ ꯍꯥꯠꯈ꯭ꯔꯕꯗꯤ ꯂꯩꯀꯥꯏ ꯑꯁꯦ ꯂꯣꯏꯅꯃꯛ ꯇꯥꯛꯅ ꯇꯨꯝꯅ ꯁꯤꯔꯒꯅꯤ꯫ ꯑꯗꯨꯒꯤꯁꯨ ꯃꯊꯛꯇ ꯍꯧꯖꯤꯛ ꯍꯧꯖꯤꯛ ꯁꯣꯛꯇꯨꯅ ꯂꯩꯔꯤꯕ ꯃꯤꯑꯣꯏꯁꯤꯡ ꯑꯗꯣ ꯀꯅꯥ ꯂꯥꯛꯂꯒ ꯂꯥꯌꯦꯡꯒꯗꯧꯔꯤꯕꯅꯣ?" ꯍꯥꯏꯗꯨꯅ ꯂꯥꯎꯔꯛꯈꯤ꯫ ꯋꯥꯐꯝ ꯑꯗꯨ ꯇꯥꯕꯗ ꯃꯌꯥꯝ ꯇꯨꯃꯤꯟ ꯇꯨꯃꯤꯟ ꯂꯩꯈꯤ꯫ ꯃꯁꯤꯗꯒꯤ ꯂꯩꯔꯤꯛ ꯊꯣꯡ ꯑꯗꯨ ꯍꯥꯡꯂꯒ ꯊꯣꯛꯂꯛꯂꯤ, ꯑꯗꯨꯒ ꯃꯌꯥꯝꯗ ꯃꯍꯥꯛꯅ ꯆꯥꯎꯊꯣꯛꯅ ꯍꯥꯏꯈꯤ, "ꯍꯧꯖꯤꯛꯇꯤ ꯂꯩꯀꯥꯏ ꯑꯁꯤꯗ ꯑꯩꯅ ꯌꯥꯗꯕ ꯊꯕꯛ ꯑꯃꯠꯇ ꯇꯧꯕ ꯌꯥꯔꯣꯏ꯫ ꯀꯔꯤꯒꯨꯝꯕ ꯑꯩꯅ ꯌꯥꯗꯕ ꯊꯕꯛ ꯇꯧꯔꯕꯗꯤ ꯅꯈꯣꯏ ꯂꯣꯏꯅꯃꯛ ꯑꯃꯃꯝꯇꯪ ꯑꯣꯏꯅ ꯊꯋꯥꯏ ꯂꯧꯒꯗꯕꯅꯤ꯫ ꯅꯈꯣꯏꯅ ꯑꯩꯉꯣꯟꯗ ꯇꯧꯈꯤꯕ ꯑꯃꯗꯤ ꯌꯦꯡꯈꯤꯕ ꯃꯤꯠꯌꯦꯡ ꯑꯗꯨꯒꯤ ꯂꯃꯟ ꯑꯩꯅ ꯁꯤꯡꯂꯤꯕꯅꯤ꯫ ꯑꯩꯒꯤ ꯌꯦꯛꯅꯕꯗꯤ ꯑꯩꯅ ꯐꯨꯕ ꯇꯥꯕꯅꯤ, ꯑꯩꯅ ꯂꯃꯟ ꯁꯤꯡꯕ ꯇꯥꯕꯅꯤ꯫ ꯃꯔꯛ ꯑꯁꯤꯗ ꯌꯦꯛꯅꯕꯒꯤ ꯃꯤꯆꯪ ꯆꯪꯗꯨꯅ ꯑꯩꯒꯤ ꯏꯊꯛꯇ ꯑꯃꯨꯛ ꯍꯟꯅ ꯅꯈꯣꯏꯅ ꯋꯥ ꯉꯥꯡꯂꯛꯂꯕꯗꯤ ꯍꯧꯖꯤꯛ ꯁꯣꯛꯂꯤꯕꯁꯤꯡ ꯑꯗꯨꯁꯨ ꯐꯤꯕꯝ ꯂꯨꯍꯟꯒꯅꯤ꯫ ꯑꯗꯨꯒ ꯀꯔꯤꯒꯨꯝꯕ ꯅꯈꯣꯏꯅ ꯑꯩꯕꯨ ꯍꯥꯠꯂꯕꯁꯨ ꯂꯩꯀꯥꯏ ꯑꯁꯤꯗ ꯂꯩꯔꯤꯕ ꯃꯤ ꯄꯨꯝꯅꯃꯛ ꯑꯩꯅ ꯑꯃꯠꯇ ꯆꯤꯠꯊꯗꯅ ꯅꯣꯡꯃ ꯀꯥꯡꯗꯅ ꯍꯥꯠꯀꯅꯤ" ꯍꯥꯏꯗꯨꯅ ꯂꯩꯔꯤꯛꯅ ꯃꯌꯥꯝ ꯑꯗꯨꯗ ꯂꯥꯎꯊꯣꯔꯛꯈꯤ꯫ ꯋꯥꯐꯝ ꯑꯗꯨ ꯇꯥꯕꯗ ꯍꯧꯖꯤꯛ ꯍꯧꯖꯤꯛꯁꯨ ꯃꯤꯑꯣꯏ ꯀꯌꯥ ꯃꯊꯣꯡ ꯃꯔꯝ ꯈꯪꯗꯅ ꯅꯥꯔꯒ ꯑꯃꯗꯤ ꯃꯃꯥꯏ ꯃꯃꯤꯠ ꯃꯊꯣꯡ ꯃꯔꯝ ꯈꯪꯗꯅ ꯂꯩꯔꯤꯕ ꯑꯗꯨꯗ ꯀꯤꯅꯔꯗꯨꯅ ꯂꯩꯔꯤꯛꯇ ꯍꯥꯏꯔꯤ, "ꯑꯩ, ꯅꯨꯄꯤ ꯃꯆꯥ, ꯅꯍꯥꯛꯅ ꯀꯔꯤꯒꯤꯗꯃꯛꯇ ꯑꯗꯨꯒꯨꯝꯂꯕ ꯐꯠꯇꯕ ꯊꯕꯛ ꯑꯗꯨ ꯇꯧꯒꯦ ꯈꯜꯂꯤꯕꯅꯣ? ꯐꯔꯦ, ꯑꯃꯕꯨ ꯑꯣꯏꯔꯦ, ꯑꯃꯕꯨ ꯑꯣꯏꯔꯦ, ꯍꯧꯖꯤꯛꯇꯤ ꯍꯧꯈ꯭ꯔꯕꯗꯤ ꯍꯧꯈ꯭ꯔꯦ꯫ ꯅꯍꯥꯛꯅ ꯊꯣꯛꯈ꯭ꯔꯤꯕ ꯊꯧꯗꯣꯛꯁꯤꯡ ꯑꯁꯤꯒꯤ ꯃꯇꯥꯡꯗ ꯁꯣꯛꯈ꯭ꯔꯕꯁꯤꯡ ꯑꯁꯤ ꯅꯍꯥꯛꯅ ꯂꯣꯏꯅꯃꯛ ꯐꯅꯅꯕ ꯂꯥꯌꯦꯡꯒꯗꯕꯅꯤ꯫ ꯑꯗꯨ ꯅꯠꯇ꯭ꯔꯗꯅ ꯅꯍꯥꯛꯅ ꯀꯔꯤꯒꯨꯝꯕ ꯂꯥꯌꯦꯡꯗꯕ ꯇꯥꯔꯕꯗꯤ, ꯑꯗꯨꯒ ꯈꯨꯜ ꯑꯁꯤꯕꯨ ꯑꯋꯥꯕ ꯇꯥꯔꯅꯕ ꯑꯃꯨꯛꯀ ꯍꯟꯅ ꯁꯤꯜꯂꯛꯂꯕꯗꯤ ꯑꯩꯈꯣꯏ ꯃꯥꯡꯒꯦ ꯃꯥꯡꯖꯁꯅꯨ, ꯅꯪꯕꯨꯗꯤ ꯑꯩꯈꯣꯏꯅ ꯑꯣꯠ ꯅꯩꯗꯨꯅ ꯍꯥꯠꯀꯗꯕꯅꯤ꯫" ꯑꯗꯨꯝꯅ ꯍꯥꯏꯔꯛꯄꯗ ꯂꯩꯔꯤꯛꯅ, "ꯐꯔꯦ, ꯑꯃꯕꯨ ꯑꯣꯏꯔꯦ, ꯑꯃꯕꯨ ꯑꯣꯏꯔꯦ, ꯑꯩꯅ ꯁꯣꯛꯂꯤꯕꯁꯤꯡ ꯑꯗꯣ ꯂꯣꯏꯅꯃꯛ ꯐꯅꯅꯕ ꯂꯥꯌꯦꯡꯂꯒꯅꯤ꯫ ꯑꯗꯨꯒ ꯅꯈꯣꯏꯅ ꯑꯩꯒꯤ ꯏꯃꯥꯗ ꯐꯨꯔꯝ ꯆꯩꯔꯝꯂꯤꯕ ꯑꯁꯤꯒꯤꯁꯨ ꯅꯈꯣꯏꯅ ꯂꯥꯌꯦꯡꯒꯗꯕꯅꯤ꯫" ꯑꯁꯨꯝꯅ ꯂꯩꯔꯤꯛꯅ ꯍꯥꯏꯔꯛꯄꯗ ꯃꯌꯥꯝ "ꯍꯣꯏ, ꯐꯔꯦ" ꯍꯥꯏꯗꯨꯅ ꯁꯟꯖꯤꯇꯥꯗ ꯂꯥꯌꯦꯡꯅꯕꯒꯤꯗꯃꯛꯇ ꯁꯦꯟ ꯑꯣꯏꯅ ꯄꯤꯔꯒꯅꯤ ꯍꯥꯏꯗꯨꯅ ꯁꯦꯟ ꯑꯣꯏꯅ ꯍꯟꯖꯤꯟꯅꯈꯤ꯫ ꯃꯇꯝ ꯑꯗꯨꯗ ꯂꯩꯔꯤꯛꯅ, "ꯑꯗꯨ ꯑꯣꯏꯔꯕꯗꯤ ꯐꯔꯦ, ꯍꯧꯖꯤꯛ ꯁꯣꯛꯂꯤꯕꯁꯤꯡ ꯑꯗꯨꯒꯤꯁꯨ ꯁꯦꯜ ꯑꯣꯏꯅ ꯍꯟꯖꯤꯜꯂꯒꯦ, ꯅꯈꯣꯏ ꯌꯥꯅꯤꯡꯒꯗ꯭ꯔꯥ?" ꯍꯥꯏꯔꯛꯄꯗ ꯃꯌꯥꯝꯅ "ꯑꯗꯨ ꯑꯣꯏꯔꯕꯗꯤ ꯐꯔꯦ" ꯍꯥꯏꯗꯨꯅ ꯁꯟꯖꯤꯇꯥꯕꯨ ꯍꯣꯁꯄꯤꯇꯥꯜꯗ ꯄꯨꯗꯨꯅ ꯂꯥꯌꯦꯡꯈꯤ꯫ ꯌꯥꯝꯅ ꯀꯥ ꯍꯦꯟꯅ ꯁꯣꯛꯄ ꯅꯠꯇꯕꯅꯤꯅ ꯃꯍꯥꯛꯀꯤꯗꯤ ꯂꯥꯌꯦꯡꯂꯕ ꯃꯇꯨꯡꯗ ꯑꯗꯨꯃꯛ ꯌꯨꯝꯗ ꯍꯜꯂꯛꯈꯤ꯫ ꯃꯁꯤꯒꯤ ꯃꯇꯨꯡ ꯁꯟꯖꯤꯇꯥ ꯑꯃꯗꯤ ꯂꯩꯔꯤꯛ ꯌꯨꯝꯂꯣꯝꯗ ꯍꯜꯂꯛꯄꯗ ꯃꯌꯥꯝꯁꯤꯡ ꯑꯗꯨꯅ ꯂꯩꯔꯤꯛꯇ ꯍꯞꯇꯥ ꯑꯃꯁꯤꯒꯤ ꯃꯅꯨꯡꯗ ꯍꯧꯖꯤꯛ ꯍꯧꯖꯤꯛ ꯂꯩꯀꯥꯏ ꯑꯁꯤꯗ ꯁꯣꯛꯂꯤꯕ ꯑꯉꯥꯡꯁꯤꯡ ꯑꯁꯤꯒꯤ ꯃꯥꯏꯊꯣꯡꯗ ꯑꯣꯏꯔꯤꯕ ꯐꯤꯕꯝ ꯑꯁꯤ ꯑꯊꯨꯕ ꯃꯇꯝꯗ ꯍꯞꯇꯥ ꯑꯁꯤꯗ ꯐꯍꯟꯒꯗꯕꯅꯤ, ꯅꯠꯇ꯭ꯔꯕꯗꯤ ꯑꯩꯈꯣꯏꯅ ꯅꯉꯣꯟꯗ ꯑꯀꯟꯕ ꯆꯩꯔꯥꯛ ꯄꯤꯔꯛꯀꯅꯤ ꯍꯥꯏꯔꯝꯂꯒ ꯃꯌꯥꯝ ꯑꯗꯣ ꯌꯥꯝꯅ ꯁꯥꯎꯅ ꯆꯠꯅꯈꯤ꯫ ꯂꯩꯔꯤꯛ ꯇꯧꯐꯝ ꯈꯪꯗꯦ, ꯃꯌꯥꯝꯅ ꯆꯠꯈꯤꯕꯗꯨ ꯌꯦꯡꯂꯒ ꯂꯩꯍꯧꯔꯤ꯫ ꯃꯇꯝ ꯑꯗꯨꯗ ꯁꯟꯖꯤꯇꯥꯅ ꯂꯩꯔꯤꯛꯇ ꯏꯃꯨꯡꯗ ꯆꯪꯁꯤꯜꯂꯛꯑꯣ ꯍꯥꯏꯗꯨꯅ ꯄꯔꯞ ꯄꯔꯞ ꯆꯤꯡꯁꯤꯜꯂꯛꯏ꯫ ꯑꯗꯨꯗꯨꯒ ꯁꯟꯖꯤꯇꯥꯅ ꯂꯩꯔꯤꯛꯇ "ꯅꯍꯥꯛꯅ ꯊꯕꯛ ꯑꯁꯤ ꯇꯧꯔꯨꯔꯤꯕ꯭ꯔꯥ?" ꯍꯥꯏꯗꯨꯅ ꯍꯪꯂꯛꯄꯗ ꯂꯩꯔꯤꯛꯅ "ꯍꯣꯏ" ꯍꯥꯏꯗꯨꯅ ꯈꯨꯝꯃꯤ꯫ ꯁꯟꯖꯤꯇꯥ ꯋꯥ ꯀꯔꯤꯁꯨ ꯉꯥꯡꯈꯤꯗ꯭ꯔꯤ, ꯇꯨꯃꯤꯟꯅ ꯐꯝꯂꯒ ꯂꯩꯔꯤ꯫ ꯑꯗꯨꯒ ꯂꯩꯔꯤꯛꯇꯗꯤ ꯌꯦꯡꯗꯦ, ꯂꯩꯃꯥꯏ ꯑꯗꯨꯗ ꯃꯨꯟꯅ ꯌꯦꯡꯂꯒ ꯍꯥꯏꯔꯛꯏ, "ꯅꯍꯥꯛꯇꯤ ꯀꯗꯥꯏꯗꯒꯤ ꯃꯟꯇꯔꯅ ꯇꯧꯔꯨꯔꯤꯕꯅꯣ?" "ꯏꯃꯥ, ꯑꯕꯣꯛ ꯇꯔꯨꯅꯤꯗꯒꯤ꯫" ꯑꯁꯨꯝꯅ ꯍꯥꯏꯔꯛꯄꯗ ꯁꯟꯖꯤꯇꯥ ꯂꯩꯔꯤꯛꯇ ꯌꯦꯡꯂꯛꯏ꯫ ꯑꯗꯨꯒ "ꯃꯥꯅꯗꯤ ꯅꯉꯣꯟꯗ ꯀꯩꯗꯧꯕꯒꯤ ꯑꯗꯨꯛ ꯂꯨꯈ꯭ꯔꯕ ꯃꯍꯤ ꯑꯗꯨ ꯄꯤꯔꯝꯂꯤꯕ?" "ꯏꯃꯥ, ꯃꯥꯅ ꯄꯤꯔꯝꯕ ꯅꯠꯇꯦ, ꯑꯩꯅ ꯅꯝꯗꯅ ꯂꯧꯔꯤꯕꯅꯤ꯫" "ꯀꯔꯤ? ꯅꯪꯅ ꯅꯝꯗꯅ ꯂꯧꯔꯨꯔꯤꯕꯅꯤ ꯍꯥꯏꯕ?" "ꯍꯥꯏ, ꯑꯗꯨꯕꯨ ꯑꯐꯕ ꯊꯕꯛꯂ ꯍꯥꯏꯕꯅꯤ? ꯃꯤꯅ ꯈꯔ ꯅꯣꯛꯅꯕꯒꯤꯗꯃꯛꯇꯕꯨ ꯅꯍꯥꯛꯅ ꯑꯗꯨꯃꯛ ꯇꯧꯔꯤꯕꯗꯨꯕꯨ ꯀꯔꯤꯒꯤꯅꯣ?" "ꯏꯃꯥ, ꯑꯩ ꯀꯩ ꯍꯥꯏꯗꯣꯏꯅꯣ ꯈꯪꯗ꯭ꯔꯦ꯫ ꯑꯩꯅ ꯇꯧꯈ꯭ꯔꯤꯕ ꯊꯕꯛ ꯑꯗꯣ ꯀꯗꯥꯏ ꯐꯥꯎꯕ ꯆꯨꯝꯕꯅꯣ, ꯀꯗꯥꯏ ꯐꯥꯎꯕ ꯂꯥꯟꯕꯅꯣ, ꯑꯩ ꯀꯔꯤꯃꯠꯇ ꯈꯪꯗ꯭ꯔꯦ꯫" "ꯍꯧꯖꯤꯛ ꯅꯄꯥ ꯐꯣꯡꯗꯣ ꯂꯥꯛꯂꯒ ꯀꯔꯤꯅꯣ ꯑꯩꯈꯣꯏꯅ ꯇꯧꯒꯗꯧꯔꯤꯕꯁꯤꯕꯣ?" "ꯍꯥꯏ, ꯁꯤꯗꯅꯤꯅꯦ ꯑꯉꯥꯡꯅ ꯃꯥꯏꯕ ꯁꯥꯔꯒ ꯃꯪ ꯊꯜꯂꯤ ꯍꯥꯏꯅꯔꯤꯕꯁꯤ꯫ ꯉꯥꯏꯍꯥꯛꯀꯤ ꯄꯦꯟꯗꯕ ꯁꯥꯎꯅꯤꯡꯕ ꯑꯗꯨꯅ ꯍꯧꯖꯤꯛꯇꯤ ꯂꯩꯀꯥꯏ ꯀꯨꯝꯍꯩ ꯑꯣꯏꯔꯦꯗꯅ꯫ ꯐꯔꯦꯅꯦ, ꯍꯧꯈ꯭ꯔꯕꯗꯤ ꯍꯧꯈ꯭ꯔꯦ꯫ ꯍꯧꯖꯤꯛꯄꯨ ꯅꯪꯕꯨ ꯀꯝꯗꯧꯅ ꯃꯈꯣꯏꯁꯤꯡꯗꯨꯕꯨ ꯐꯍꯟꯒꯗꯧꯔꯤꯒꯦ?" "ꯏꯃꯥ, ꯑꯩꯁꯨ ꯑꯗꯨ ꯈꯜꯂꯤꯕꯅꯤ꯫" "ꯈꯟꯕꯅ ꯌꯥꯔꯣꯏ꯫ ꯅꯪ ꯃꯗꯨꯒꯤ ꯐꯅꯕꯗꯨ ꯀꯔꯤꯝꯇ ꯈꯪꯗꯕ꯭ꯔꯣ?" "ꯏꯃꯥ, ꯑꯗꯨꯗꯤ ꯑꯩ ꯀꯔꯤꯝꯇ ꯈꯪꯗꯦ꯫ ꯑꯗꯣ ꯑꯕꯣꯛ ꯇꯔꯨꯅꯤꯒꯤ ꯎꯄꯨꯗ ꯌꯥꯎꯍꯧꯔꯤꯕ ꯂꯥꯏꯔꯤꯛꯁꯤꯡ ꯑꯗꯨ ꯄꯥꯔꯕꯗꯤ ꯈꯪꯕꯁꯨ ꯌꯥꯏ꯫" "ꯀꯔꯤ? ꯇꯔꯨꯅꯤꯒꯤ ꯎꯄꯨ ꯍꯥꯏꯕ? ꯐꯔꯦ, ꯐꯔꯦ꯫ ꯅꯄꯥꯕꯨꯡꯗꯣ ꯂꯥꯛꯂꯒꯅꯦ, ꯀꯔꯤꯅꯣ ꯀꯔꯤꯅꯣ ꯈꯟꯅꯔꯁꯤ꯫ ꯅꯄꯥꯕꯨꯡꯗꯣ ꯍꯌꯦꯡ ꯂꯥꯛꯀꯅꯤ ꯍꯥꯏꯗꯅ ꯑꯩꯉꯣꯟꯗ ꯄꯥꯎ ꯆꯦꯜꯂꯛꯂꯕꯅꯤ꯫ ꯃꯥꯁꯨꯅꯦ, ꯑꯩꯈꯣꯏꯒꯤ ꯏꯃꯨꯡꯁꯤꯗ ꯊꯣꯛꯂꯤꯕ ꯊꯧꯗꯣꯛꯁꯦ ꯂꯣꯏꯅꯃꯛ ꯄꯥꯎ ꯇꯥꯔꯕ ꯖꯥꯠꯅꯤ꯫" "ꯅꯪꯅꯦ, ꯃꯊꯣꯡ ꯌꯥꯝꯅ ꯆꯥꯔꯣꯏꯗꯧꯔꯤ꯫" ꯑꯁꯨꯝꯅ ꯁꯟꯖꯤꯇꯥꯅ ꯍꯥꯏꯔꯛꯄꯗꯨꯗ ꯂꯩꯔꯤ ꯀꯞꯂꯛꯂꯦ꯫ ꯑꯗꯨꯒ ꯑꯩꯉꯣꯟꯗ ꯅꯪꯂꯤꯕ ꯏꯀꯥꯏꯕ, ꯆꯣꯞꯄ ꯅꯪꯂꯤꯕ ꯑꯁꯤ ꯏꯃꯥꯅꯗꯤ ꯈꯪꯕ ꯅꯠꯇꯦ ꯍꯥꯏꯗꯨꯅ ꯂꯩꯔꯤꯛꯁꯨ ꯑꯣꯛ ꯈꯣꯡꯅ ꯀꯞꯂꯤ꯫ ꯃꯁꯤꯒꯤ ꯃꯇꯨꯡ ꯍꯧꯖꯤꯛꯇꯤ ꯂꯩꯔꯤꯛ ꯑꯃꯗꯤ ꯁꯟꯖꯤꯇꯥ ꯋꯥ ꯇꯥꯅꯔꯗꯨꯅ ꯇꯔꯨꯅꯤꯒꯤ ꯃꯅꯥꯛꯇ ꯆꯠꯇꯨꯅ ꯃꯍꯥꯛꯀꯤ ꯊꯝꯂꯝꯕ ꯎꯄꯨ ꯑꯗꯨꯒꯤ ꯃꯅꯨꯡꯗ ꯌꯥꯎꯔꯤꯕ ꯂꯥꯏꯔꯤꯛꯁꯤꯡ ꯑꯗꯨ ꯃꯍꯥꯛꯅ ꯂꯧꯁꯤꯜꯂꯕ ꯃꯇꯨꯡꯗ ꯄꯥꯗꯨꯅ ꯂꯩꯀꯥꯏ ꯑꯗꯨꯗ ꯊꯣꯛꯂꯤꯕ ꯊꯧꯗꯣꯛꯁꯤꯡ ꯑꯗꯨ ꯐꯍꯟꯅꯕꯒꯤꯗꯃꯛꯇ ꯇꯧꯁꯤ ꯍꯥꯏꯗꯨꯅ ꯂꯩꯅꯔꯤ꯫ ꯑꯗꯨ ꯅꯠꯇ꯭ꯔꯒꯅ ꯑꯇꯣꯞꯄ ꯑꯃꯥꯏꯕ ꯑꯃ ꯅꯦꯛꯁꯤꯔꯥ ꯍꯥꯏꯗꯨꯅꯁꯨ ꯍꯥꯏꯅꯔꯤ꯫ ꯃꯁꯤꯒꯤ ꯃꯇꯨꯡ ꯃꯇꯝꯗꯤ ꯑꯁꯨꯝ ꯍꯧꯈ꯭ꯔꯤ꯫ ꯅꯨꯃꯤꯗꯥꯡꯒꯤ ꯄꯨꯡ 10ꯃꯨꯛ ꯇꯥꯔꯛꯄ ꯑꯗꯨꯋꯥꯏꯗ ꯂꯩꯔꯤꯛꯀꯤ ꯌꯨꯝꯒꯤ ꯊꯣꯡ ꯑꯗꯣ ꯀꯅꯥꯒꯨꯝꯕ ꯃꯤꯑꯣꯏ ꯑꯃꯅ ꯀꯣꯛ ꯀꯣꯛ ꯊꯤꯟꯕꯒꯨꯝ ꯀꯣꯛ ꯀꯣꯛ ꯂꯥꯎꯕ ꯈꯣꯟꯖꯦꯜ ꯑꯃ ꯇꯥꯔꯛꯏ꯫ ꯑꯗꯨꯒ, "ꯁꯟꯖꯤꯇꯥ, ꯍꯩ ꯁꯟꯖꯤꯇꯥ, ꯊꯣꯡꯁꯦ ꯍꯥꯡꯉꯨꯅꯦ!" ꯑꯗꯨꯝꯅ ꯍꯥꯏꯔꯛꯄꯗ ꯁꯟꯖꯤꯇꯥ ꯃꯃꯤꯠ ꯈꯪꯁꯤꯡ ꯁꯤꯡꯉꯤ꯫ ꯂꯩꯔꯤꯛꯁꯨ ꯑꯗꯨ ꯃꯉꯥꯏ ꯃꯃꯤꯠ ꯈꯪꯄꯥꯡ ꯄꯥꯡꯊꯣꯔꯛꯏ꯫ ꯀꯅꯥꯅꯣ ꯀꯧꯔꯛꯂꯤꯕꯗꯨꯕꯨ? ꯃꯈꯣꯏꯒꯤ ꯌꯨꯝ ꯑꯁꯤꯕꯨ ꯃꯥꯡꯍꯟ ꯇꯥꯛꯍꯟꯅꯕꯒꯤꯗꯃꯛꯇ ꯁꯥꯎꯅꯤꯡꯕꯗꯒꯤ ꯇꯥꯏꯇ꯭ꯔꯤ ꯑꯃꯗꯤ ꯁꯟꯖꯨ ꯑꯃꯗꯤ ꯃꯈꯣꯏꯒꯤ ꯃꯃꯥꯟꯅꯕꯤꯁꯤꯡ ꯑꯗꯨꯒꯤ ꯃꯤꯑꯣꯏꯁꯤꯡ ꯍꯧꯅꯔꯒ ꯂꯥꯛꯂꯤꯕ ꯖꯥꯠꯂꯥ ꯍꯥꯏꯗꯨꯅ ꯃꯈꯣꯏ ꯃꯤꯄꯥꯏ ꯊꯕꯥꯏꯔꯤ꯫ ꯃꯇꯝ ꯑꯗꯨꯗ ꯁꯟꯖꯤꯇꯥ ꯂꯩꯔꯤꯛꯀꯤ ꯃꯅꯥꯛꯇ ꯄꯔꯞ ꯄꯔꯞ ꯆꯪꯁꯤꯜꯂꯛꯂꯒ, "ꯍꯥꯏ, ꯅꯪ ꯀꯥꯡꯈꯗ ꯂꯩꯌꯨꯀꯣ, ꯅꯪ ꯊꯣꯛꯂꯛꯄ ꯌꯥꯔꯣꯏ!" ꯑꯁꯨꯝꯅ ꯍꯥꯏꯔꯝꯂꯒ ꯁꯟꯖꯤꯇꯥ ꯊꯣꯡ ꯍꯥꯡꯗꯣꯛꯅꯕꯒꯤꯗꯃꯛꯇ ꯂꯥꯛꯂꯤ꯫ ꯑꯗꯨꯒ, "ꯍꯣ, ꯀꯅꯥꯅꯣ ꯊꯦꯡꯂꯕ ꯀꯥꯟ ꯑꯁꯤꯗ ꯊꯣꯡ ꯊꯤꯜꯂꯤꯕꯁꯤꯕꯣ?" "ꯍꯩ, ꯑꯩꯅꯤꯅꯦ, ꯊꯣꯡꯁꯤ ꯍꯥꯡꯉꯨ꯫ ꯅꯋꯥꯒꯤ ꯃꯈꯣꯜ ꯐꯥꯎꯕ ꯈꯪꯗ꯭ꯔꯕ꯭ꯔꯣ?" ꯈꯣꯟꯖꯦꯜ ꯑꯗꯨ ꯇꯥꯕꯗ ꯁꯟꯖꯤꯇꯥ ꯈꯪꯂꯦ, ꯂꯥꯛꯂꯤꯕꯗꯣ ꯃꯍꯥꯛꯀꯤ ꯃꯄꯨꯔꯣꯏꯕ ꯁꯣꯃꯦꯟꯗ꯭ꯔꯣꯅꯤ ꯍꯥꯏꯕꯁꯤ꯫ ꯑꯗꯨꯕꯨ ꯊꯥꯔꯛꯂꯤꯕ ꯈꯣꯜ ꯑꯗꯨꯅꯗꯤ ꯃꯍꯥꯛ ꯁꯥꯎꯅꯤꯡꯂꯤ ꯍꯥꯏꯕꯁꯤ ꯁꯟꯖꯤꯇꯥꯅ ꯈꯪꯂꯤ꯫ ꯍꯌꯦꯡ ꯂꯥꯛꯀꯅꯤ ꯍꯥꯏꯔꯝꯕ ꯃꯥꯅ ꯍꯧꯖꯤꯛ ꯂꯥꯛꯄ ꯑꯁꯤꯗ ꯃꯍꯥꯛꯁꯨ ꯈꯪꯂꯤ꯫ ꯃꯁꯤꯒꯤ ꯃꯇꯨꯡ ꯁꯟꯖꯤꯇꯥꯅ ꯊꯣꯡ ꯑꯗꯣ ꯍꯥꯡꯗꯣꯛꯄꯗꯒꯤ ꯁꯣꯃꯦꯟꯗ꯭ꯔꯣ ꯏꯃꯨꯡꯗ ꯆꯪꯉꯛꯂꯤ꯫ ꯃꯇꯝ ꯑꯗꯨꯗ ꯁꯣꯃꯦꯟꯗ꯭ꯔꯣꯅ, "ꯍꯥꯏ, ꯂꯥꯏꯔꯤꯛꯇꯤ?" "ꯃꯥꯒꯤ ꯀꯥꯗ ꯂꯩꯔꯝꯒꯅꯤ꯫ ꯑꯗꯣ ꯐꯖꯅ ꯏꯪꯅ ꯋꯥꯔꯤ ꯁꯥꯟꯅꯁꯤꯀꯣ꯫" "ꯑꯩ ꯀꯔꯤꯁꯨ ꯍꯥꯏꯔꯣꯏ꯫ ꯃꯍꯥꯛꯅ ꯀꯔꯤꯒꯤꯗꯃꯛꯇ ꯊꯕꯛ ꯑꯗꯨ ꯇꯧꯔꯨꯔꯤꯕꯅꯣ ꯍꯥꯏꯕꯗꯨꯅꯤ ꯑꯩꯅ ꯈꯪꯕ ꯄꯥꯝꯂꯤꯕꯁꯤ꯫ ꯍꯥꯏ, ꯏꯆꯥꯊꯣꯏꯕꯤ, ꯂꯥꯏꯔꯤꯛ!" ꯑꯗꯨꯝꯅ ꯁꯣꯃꯦꯟꯗ꯭ꯔꯣꯅ ꯀꯧꯔꯛꯄꯗꯨꯗ ꯂꯥꯏꯔꯤꯛ ꯇꯞꯅ ꯃꯍꯥꯛꯀꯤ ꯀꯥꯗꯒꯤ ꯊꯣꯛꯂꯛꯏ꯫ "ꯂꯥꯎ, ꯂꯥꯎ, ꯂꯥꯎ꯫ ꯁꯦ, ꯁꯤꯗ ꯐꯝꯃꯨ꯫ ꯑꯩꯅꯦ ꯀꯔꯤ ꯑꯃꯠꯇ ꯂꯩꯔꯛꯇꯦ꯫ ꯌꯨꯝꯗ ꯁꯤꯒꯨꯝꯕ ꯍꯣꯗꯣꯅꯥ ꯑꯃ ꯊꯣꯛꯂꯦ ꯄꯥꯎ ꯇꯥꯕꯗ ꯑꯩꯗꯣ ꯈꯨꯗꯛꯇ ꯂꯥꯛꯄ ꯌꯥꯕꯅꯤ꯫ ꯑꯗꯨꯕꯨ ꯒꯥꯔꯤ ꯕꯟ ꯇꯧꯋꯦ ꯍꯥꯏꯕ꯭ꯔꯥ ꯀꯔꯤꯅꯣ, ꯀꯅꯥꯅꯣ ꯑꯃ ꯁꯤ ꯍꯥꯏꯕ꯭ꯔꯥ ꯍꯤꯡꯗꯦ ꯍꯥꯏꯕ꯭ꯔꯥ, ꯒꯥꯔꯤ ꯈꯔ ꯊꯤꯡꯗꯨꯅ ꯊꯝꯈꯤꯕꯗꯒꯤ ꯑꯩꯗꯣ ꯇꯣꯛ ꯍꯦꯛ ꯂꯥꯛꯄ ꯌꯥꯗ꯭ꯔꯦ꯫ ꯒꯥꯔꯤ ꯊꯥꯕ ꯍꯧꯔꯦ ꯍꯥꯏꯕꯒꯅꯤ ꯑꯩꯅ ꯂꯥꯛꯂꯤꯕꯁꯤ꯫ ꯍꯥꯏꯌꯨ, ꯍꯥꯏꯌꯨ꯫ ꯅꯍꯥꯛꯅ ꯀꯔꯤꯒꯤꯗꯃꯛꯇ ꯊꯕꯛ ꯑꯗꯨ ꯇꯧꯔꯤꯕꯅꯣ? ꯅꯍꯥꯛꯅ ꯃꯟꯇ꯭ꯔꯁꯤꯡ ꯑꯗꯨ ꯆꯥꯡ ꯌꯦꯡꯂꯨꯕꯗꯒꯤ ꯁꯣꯏꯔꯤꯕ꯭ꯔꯥ? ꯅꯠꯇ꯭ꯔꯒꯅ ꯅꯍꯥꯛꯅ ꯊꯕꯛꯁꯤꯡ ꯑꯗꯨ ꯇꯧꯒꯦ ꯌꯥꯎꯅ ꯇꯧꯔꯨꯔꯤꯕ꯭ꯔꯣ?" "ꯄꯥꯕꯨꯡ꯫" "ꯍꯥꯏꯌꯨꯅꯦ, ꯍꯥꯏꯌꯨꯅꯦ꯫ ꯀꯔꯤꯃꯠꯇ ꯆꯤꯡꯅꯕ ꯂꯩꯇꯅ ꯍꯥꯏꯌꯨ꯫ ꯀꯔꯤ ꯃꯔꯝꯒꯤꯅꯣ? ꯅꯍꯥꯛꯅ ꯂꯩꯋꯥ ꯃꯟꯇ꯭ꯔ ꯑꯗꯨꯕꯨ ꯆꯥꯡ ꯌꯦꯡꯅꯤꯡꯂꯨꯕꯗꯒꯤ ꯊꯕꯛ ꯑꯗꯨ ꯇꯧꯈꯤꯕꯔꯥ? ꯅꯠꯇ꯭ꯔꯒꯅ ꯅꯍꯥꯛꯅ ꯃꯗꯨ ꯇꯧꯒꯦ ꯌꯥꯎꯅ ꯇꯧꯔꯤꯕ꯭ꯔꯣ?" "ꯄꯥꯕꯨꯡ, ꯑꯩꯅ ꯃꯗꯨ ꯇꯧꯒꯦ ꯌꯥꯎꯅ ꯇꯧꯈꯤꯕꯅꯤ꯫" "ꯀꯔꯤ? ꯇꯧꯒꯦ ꯌꯥꯎꯅ ꯇꯧꯈꯤꯕꯅꯤ ꯍꯥꯏꯕ? ꯍꯥꯏ, ꯀꯔꯤꯒꯤꯗꯃꯛꯇ ꯅꯪꯗꯤ ꯑꯗꯨꯛ ꯐꯠꯇ꯭ꯔꯕ ꯊꯕꯛ ꯑꯗꯨ ꯅꯍꯥꯛꯅ ꯇꯧꯔꯨꯔꯤꯕꯅꯣ? ꯍꯥ? ꯅꯃꯥꯟꯅꯕꯤꯁꯨ ꯑꯣꯏꯔꯤꯕ, ꯃꯗꯨꯗ ꯅꯪꯅ ꯇꯧꯔꯤꯕꯗꯨꯕꯨ ꯀꯔꯤꯒꯤꯅꯣ ꯍꯥꯏꯕꯅꯤ?" "ꯄꯥꯕꯨꯡ, ꯏꯃꯥꯟꯅꯕꯤ ꯑꯣꯏꯕꯗꯨꯒꯤꯅꯤ ꯑꯩꯅ ꯇꯧꯔꯨꯔꯤꯕꯗꯣ꯫ ꯀꯔꯤꯒꯨꯝꯕ ꯃꯈꯣꯏꯅ ꯃꯤꯇꯣꯞ ꯑꯩ ꯀꯅꯥꯅꯣ ꯍꯥꯏꯕꯁꯤ ꯈꯪꯗꯕ ꯃꯤꯅ ꯇꯧꯔꯛꯄ ꯑꯣꯏꯔꯝꯂꯕꯗꯤ ꯑꯩꯅ ꯃꯈꯣꯏꯕꯨ ꯉꯥꯛꯄꯤꯔꯝꯒꯗꯕꯅꯤ꯫ ꯑꯩ ꯀꯅꯥꯅꯣ ꯍꯥꯏꯕ ꯈꯪꯂꯤꯕ ꯑꯃꯗꯤ ꯂꯩꯀꯥꯏ ꯑꯁꯤꯗ ꯄꯨꯟꯅ ꯂꯩꯃꯤꯟꯅꯔꯒ ꯑꯩꯕꯨ ꯍꯟꯊꯅ ꯌꯦꯡꯕ, ꯑꯩꯅ ꯑꯣꯏꯔꯤꯕ ꯐꯤꯕꯝ ꯑꯁꯤꯕꯨ ꯑꯣꯏꯅꯤꯡꯗꯨꯅ ꯑꯣꯏꯔꯤꯕ꯭ꯔꯣ? ꯃꯈꯣꯏꯁꯨ ꯑꯩꯅ ꯐꯪꯂꯤꯕ ꯏꯀꯥꯏꯕ ꯑꯋꯥꯕꯁꯦ ꯐꯪꯍꯟꯒꯦ ꯍꯥꯏꯗꯨꯅ ꯊꯕꯛ ꯑꯗꯨ ꯄꯥꯡꯊꯣꯛꯈꯤꯕꯅꯤ꯫" "ꯀꯔꯤ? ꯅꯪꯉꯣꯟꯗ ꯂꯩꯔꯤꯕ ꯏꯀꯥꯏꯕ, ꯅꯨꯡꯉꯥꯏꯇꯕꯗꯨ ꯃꯈꯣꯏꯗꯁꯨ ꯐꯪꯍꯟꯒꯦ ꯍꯥꯏꯗꯨꯅ ꯊꯕꯛ ꯑꯗꯨ ꯄꯥꯡꯊꯣꯛꯈꯤꯕꯅꯤ ꯍꯥꯏꯕ? ꯍꯧꯖꯤꯛ ꯃꯈꯣꯏꯒꯤ ꯐꯤꯕꯝꯗꯤ ꯀꯝꯗꯧꯔꯤ? ꯑꯅꯤ ꯑꯃꯅ ꯁꯤꯈ꯭ꯔꯦ ꯍꯥꯏꯔꯤꯕꯁꯤꯅ ꯀꯝꯗꯧꯔꯤꯕ?" ꯑꯗꯨꯝꯅ ꯍꯥꯏꯔꯛꯄꯗ ꯁꯟꯖꯤꯇꯥ ꯑꯣꯟꯗꯨꯅ ꯈꯨꯝꯂꯛꯏ, "ꯀꯔꯤꯅꯣ ꯍꯥꯏꯕꯤꯔꯤꯕꯗꯨꯕꯣ? ꯀꯗꯥꯏꯗꯒꯤ ꯃꯤ ꯑꯃ ꯁꯤꯕꯅꯣ, ꯑꯅꯤ ꯁꯤꯕꯅꯣ? ꯀꯅꯥꯝꯇ ꯁꯤꯗꯦ ꯍꯧꯖꯤꯛ꯫" "ꯂꯩꯀꯥꯏꯁꯤꯁꯨꯅꯦ, ꯄꯥꯎ ꯇꯝꯕꯗꯤ ꯑꯣꯟꯊꯣꯛꯅ ꯍꯩꯈ꯭ꯔ ꯄꯣꯠꯅꯤ꯫ ꯑꯩ, ꯅꯨꯄꯥ ꯑꯅꯤ ꯁꯤꯔꯦ꯫ ꯍꯣꯁꯄꯤꯇꯥꯜꯗꯒꯤ ꯁꯤꯅ ꯄꯨꯊꯈ꯭ꯔꯦ꯫ ꯃꯊꯧ ꯃꯉꯝ ꯄꯥꯡꯊꯣꯛꯈ꯭ꯔꯦ꯫ ꯂꯥꯏꯔꯤꯛ ꯍꯥꯏꯕ ꯅꯨꯄꯤ ꯑꯗꯨꯅ ꯂꯥꯏ ꯁꯥꯟꯅꯕꯗꯒꯤ ꯂꯩꯀꯥꯏꯒꯤ ꯃꯤ ꯑꯃꯠꯇ ꯂꯩꯕ ꯉꯝꯗ꯭ꯔꯦ꯫ ꯈꯨꯟꯇꯥꯛ ꯂꯥꯟ ꯁꯤꯔꯦ꯫ ꯃꯤ ꯄꯨꯝꯅꯃꯛ ꯈꯨꯜ ꯍꯣꯡꯗꯨꯅ ꯆꯦꯟꯅꯔꯦ ꯍꯥꯏꯗꯅ ꯑꯩꯉꯣꯟꯗ ꯄꯥꯎ ꯇꯝꯂꯤꯕꯁꯤꯗꯤ꯫" "ꯍꯔꯦ, ꯍꯔꯦ, ꯀꯌꯥꯗꯅꯣ ꯌꯦꯡꯉꯨꯅꯦꯍꯦ, ꯂꯩꯀꯥꯏꯒꯤ ꯃꯤꯁꯤꯡ ꯑꯁꯤꯕꯣ꯫ ꯏꯆꯥꯁꯤꯅ ꯈꯤꯇꯪ ꯁꯣꯏꯈꯤꯕꯁꯤꯗ ꯍꯟꯖꯟ ꯍꯟꯖꯟ ꯏꯀꯥꯏꯕ ꯍꯦꯛꯇꯃꯛ ꯄꯤꯕꯅꯦꯕ꯫ ꯃꯈꯣꯏ ꯄꯥꯕꯨꯡ, ꯍꯌꯦꯡ ꯅꯣꯡꯉꯥꯜꯂꯒꯅꯦ ꯂꯣꯏꯅꯃꯛ ꯈꯪꯂꯒꯅꯤ꯫ ꯀꯔꯤꯁꯨ ꯃꯋꯥ ꯂꯧꯕꯤꯔꯨꯅꯨ꯫ ꯑꯩꯗꯤ ꯀꯂꯛꯄꯨ ꯄꯦꯜꯂꯤꯕꯅꯤ꯫ ꯃꯈꯣꯏ ꯃꯉꯥꯏꯔꯦ ꯑꯩꯅ ꯐꯖꯔꯤꯕꯁꯦ꯫ ꯍꯥ? ꯏꯆꯥꯗꯔꯣ? ꯃꯈꯣꯏꯁꯨꯅꯦ, ꯅꯣꯡꯃꯗꯤ ꯁꯣꯏꯗꯅ ꯈꯪꯂꯛꯈꯤꯒꯅꯤ ꯑꯩꯒꯤ ꯏꯆꯥꯒꯤ ꯑꯋꯥꯕꯁꯤ꯫ ꯅꯣꯡꯃ ꯅꯠꯇꯦ, ꯍꯧꯖꯤꯛ ꯈꯪꯕ ꯍꯧꯔꯕꯅꯤ꯫ ꯃꯈꯣꯏꯅ ꯏꯀꯥꯏꯕ ꯆꯣꯞꯄ ꯅꯪꯂꯀꯥꯟꯗꯅ ꯍꯧꯖꯤꯛꯇꯤ ꯂꯩꯀꯥꯏ ꯍꯧꯗꯨꯅ ꯂꯥꯛꯂꯤꯅꯦꯁꯦ꯫" "ꯑꯩ, ꯅꯃꯥ ꯅꯆꯥꯒꯤ ꯋꯥꯗꯣ ꯇꯥꯅꯤꯡꯗꯦ꯫ ꯆꯠꯅꯕ ꯌꯥꯕ ꯋꯥ ꯑꯣꯏꯗꯦ꯫ ꯅꯪꯒꯤ ꯑꯩꯒꯤ ꯂꯥꯏꯕꯛ ꯇꯝꯈ꯭ꯔꯕ ꯑꯗꯨꯕꯨ ꯃꯇꯧ ꯀꯔꯝꯅ ꯁꯦꯝꯗꯣꯛꯄ ꯉꯝꯒꯗꯧꯔꯤꯕꯅꯣ? ꯏꯆꯥꯅꯨꯄꯤꯅ ꯑꯁꯤꯒꯨꯝꯂꯕ ꯐꯤꯕꯝ ꯑꯁꯤꯗ ꯂꯩꯔꯤꯕꯁꯤ ꯃꯍꯥꯛꯀꯤ ꯂꯥꯏꯕꯛꯀ ꯇꯝꯂꯛꯈ꯭ꯔꯕꯅꯤ꯫" "ꯄꯥꯕꯨꯡ, ꯑꯩꯅ ꯃꯈꯣꯏꯗ ꯇꯧꯔꯤꯕ ꯑꯁꯤꯁꯨ ꯃꯈꯣꯏꯒꯤ ꯂꯥꯏꯕꯛꯀ ꯇꯝꯂꯛꯈ꯭ꯔꯕꯅꯤ꯫" "ꯑꯌꯥ, ꯀꯌꯥꯗ ꯃꯆꯤꯜꯁꯤ ꯈꯨꯝꯂꯤꯕꯅꯣꯅꯦ? ꯍꯥꯏ, ꯅꯪ ꯍꯟꯗꯛ ꯃꯔꯛꯁꯤ ꯀꯩꯅꯣꯝ ꯏꯇꯧ ꯇꯧꯔꯕꯅꯤ꯫ ꯑꯩꯅ ꯃꯇꯝ ꯈꯔ ꯌꯨꯝ ꯊꯥꯗꯣꯛꯂꯒ ꯆꯠꯄ ꯑꯁꯤꯗ ꯅꯈꯣꯏ ꯅꯅꯤꯡ ꯇꯧꯔꯦꯅꯀꯣ? ꯐꯩ, ꯁꯤꯗꯒꯤꯗꯤ ꯆꯥꯕ ꯆꯥꯗꯕ ꯑꯩ ꯂꯥꯡꯐꯩ ꯀꯥꯁꯤ ꯁꯨꯡꯆꯠ ꯆꯠꯂꯔꯣꯏꯗꯕꯅꯤ꯫ ꯍꯧꯖꯤꯛꯄꯨ ꯀꯔꯤꯅꯣ ꯇꯧꯒꯗꯕꯁꯤꯕꯣ? ꯍꯥꯏ, ꯂꯩꯀꯥꯏꯒꯤ ꯃꯤꯁꯤꯡꯅꯗꯤ ꯀꯔꯤ ꯍꯥꯏꯅꯔꯤ?" "ꯀꯔꯤ ꯍꯥꯏꯅꯕ ꯍꯥꯏꯕꯕꯨ, ꯍꯧꯖꯤꯛ ꯍꯧꯖꯤꯛ ꯁꯣꯛꯂꯒ ꯂꯩꯔꯤꯕꯁꯤꯡ ꯑꯗꯨ ꯑꯩꯒꯤ ꯏꯆꯥ ꯂꯥꯏꯔꯤꯛꯅ ꯂꯥꯌꯦꯡꯒꯗꯕꯅꯤ ꯁꯤꯅꯤ꯫ ꯍꯥꯟꯅꯒꯤ ꯐꯤꯕꯝꯗ ꯍꯟꯖꯤꯟꯍꯟꯒꯗꯕꯅꯤ ꯁꯤꯅꯤ꯫ ꯉꯝꯗ꯭ꯔꯒꯗꯤ ꯍꯥꯠꯀꯅꯤ ꯁꯤꯅꯤ ꯃꯈꯣꯏꯅ ꯍꯥꯏꯔꯤꯕꯁꯤ꯫" "ꯍꯥꯠꯈꯤꯕ ꯇꯥꯕꯅꯤ, ꯁꯤꯕ ꯇꯥꯕꯅꯤ, ꯂꯥꯜꯂꯨꯔꯕꯗꯤ ꯑꯗꯨ ꯃꯉꯥꯏ꯫ ꯑꯗꯨꯕꯨ ꯑꯩꯒꯤꯗꯤ ꯏꯆꯥꯅꯤ, ꯀꯟꯗꯕ ꯌꯥꯗꯦ꯫ ꯐꯔꯦ, ꯑꯩꯒꯤ ꯌꯥꯝꯅ ꯂꯨꯅ ꯇꯤꯟꯅꯕ ꯏꯃꯥꯟꯅꯕ ꯑꯃꯒꯤ ꯃꯄꯥ ꯅꯣꯡꯊꯦꯟ ꯍꯥꯏꯗꯅ ꯑꯃ ꯂꯩ꯫ ꯑꯩ, ꯅꯣꯡꯊꯣꯟ ꯍꯥꯏꯕ ꯑꯣꯏꯔ ꯃꯥꯜꯂꯦ꯫ ꯃꯥꯒꯤ ꯃꯅꯥꯛꯇ ꯆꯠꯂꯒ ꯑꯃꯨꯛꯇꯪ ꯋꯥ ꯇꯥꯟꯅꯔꯨꯗꯕ ꯌꯥꯔꯔꯣꯏ꯫ ꯃꯁꯤ ꯌꯥꯝꯅ ꯍꯩꯈ꯭ꯔꯕ ꯃꯥꯏꯕꯅꯤ꯫ ꯐꯔꯦ, ꯐꯔꯦ꯫ ꯍꯥꯏ, ꯏꯆꯥ ꯊꯣꯏꯕꯤ꯫ ꯄꯥꯕꯨꯡ꯫ ꯅꯪꯅ ꯇꯧꯔꯨꯔꯤꯕ ꯊꯕꯛ ꯑꯁꯤ ꯌꯥꯝꯅꯗꯤ ꯐꯠꯇꯕ ꯊꯕꯛꯅꯤ꯫ ꯐꯔꯦ, ꯍꯧꯖꯤꯛꯇꯤ ꯍꯧꯈ꯭ꯔꯕꯗꯤ ꯍꯧꯈ꯭ꯔꯦ꯫ ꯅꯍꯥꯛ ꯃꯇꯝ ꯈꯔ ꯌꯨꯝ ꯊꯥꯗꯣꯛꯇꯨꯅ ꯆꯠꯂꯨꯏ ꯍꯥꯏ, ꯃꯗꯨ ꯅꯪ ꯀꯗꯥꯏꯗ ꯂꯩꯔꯨꯏ? ꯄꯥꯕꯨꯡ, ꯑꯩ ꯏꯍꯥꯟ ꯍꯥꯟꯕꯗ ꯉꯥꯌꯣꯛ ꯁꯪ ꯑꯃꯗ ꯂꯩꯔꯝꯃꯤ꯫ ꯑꯗꯨꯗꯒꯤ ꯑꯩꯁꯤ ꯑꯃꯨꯛ ꯆꯤꯡꯅꯨꯡꯒꯤ ꯁꯪ ꯑꯃꯗ ꯑꯃꯨꯛ ꯂꯩꯔꯨꯔꯤꯕꯅꯤ꯫ ꯑꯣ, ꯀꯣꯏꯂꯣꯠ ꯂꯣꯠꯂꯒ ꯂꯩꯔꯨꯔꯤꯕ ꯋꯥ ꯑꯣꯏꯔꯦ꯫ ꯑꯗꯨꯒ ꯌꯨꯝꯗ ꯑꯃꯨꯛ ꯍꯜꯂꯛꯂꯤꯕꯁꯤꯅ ꯀꯔꯤꯒꯤ? ꯏꯃꯥꯕꯨ ꯅꯤꯡꯁꯤꯡꯂꯛꯄ꯫ ꯑꯣ, ꯏꯃꯥꯗꯔꯣ? ꯑꯩꯗꯤ ꯅꯨꯡꯁꯤꯗꯕ꯭ꯔꯣ? ꯑꯁꯨꯝꯅ ꯍꯥꯏꯔꯛꯄꯗ ꯂꯩꯔꯤꯛ ꯇꯨꯃꯤꯟꯅ ꯂꯩꯔꯤ꯫ ꯃꯁꯤꯗꯒꯤꯗꯤ ꯁꯣꯃꯦꯟꯗ꯭ꯔꯣꯅ, "ꯐꯔꯦ, ꯐꯔꯦ, ꯍꯧꯖꯤꯛꯀꯤꯗꯤ ꯑꯩꯈꯣꯏ ꯇꯨꯃꯤꯟ ꯇꯨꯃꯤꯟ ꯂꯩꯔꯁꯤ꯫ ꯅꯣꯡ ꯍꯦꯛ ꯉꯥꯟꯕꯒ ꯑꯩ ꯏꯃꯥꯟꯅꯕ ꯑꯗꯨꯒꯤ ꯃꯄꯥ ꯅꯣꯡꯊꯣꯟ ꯍꯥꯏꯕ ꯑꯗꯨꯒꯤ ꯃꯅꯥꯛꯇ ꯆꯠꯇꯨꯅ ꯋꯥꯐꯝ ꯄꯨꯝꯅꯃꯛ ꯍꯥꯏꯔꯨꯔꯒꯦ꯫ ꯍꯥꯏ, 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 ꯑꯗꯨꯒ ꯃꯈꯥ ꯇꯥꯅ ꯅꯍꯥꯛꯅ ꯇꯧꯔꯤꯕ ꯊꯕꯛ ꯑꯗꯨ ꯇꯧꯕ ꯌꯥꯔꯔꯣꯏꯀꯣ꯫" ꯑꯁꯨꯝꯅ ꯍꯥꯏꯅꯔꯕ ꯃꯇꯨꯡꯗ ꯃꯈꯣꯏ ꯄꯨꯟꯅ ꯇꯨꯝꯈ꯭ꯔꯦ꯫ ꯃꯁꯤꯒꯤ ꯃꯇꯨꯡ ꯃꯊꯪꯒꯤ ꯑꯌꯨꯛꯅꯤ꯫ ꯑꯌꯨꯛ ꯑꯉꯟꯕ ꯑꯗꯨꯗ ꯁꯣꯃꯦꯟꯗ꯭ꯔꯣ ꯃꯃꯥꯟꯅꯕ ꯑꯃ ꯂꯩ ꯍꯥꯏꯔꯤꯕ ꯑꯗꯨꯒꯤ ꯃꯅꯥꯛꯇ ꯆꯠꯅꯅꯕ ꯁꯦꯝ ꯁꯥꯔꯤ꯫ ꯃꯇꯝ ꯑꯗꯨꯗ ꯈꯨꯜ ꯑꯗꯨꯒꯤ ꯃꯤꯌꯥꯝ ꯈꯔꯁꯨ ꯁꯣꯃꯦꯟꯗ꯭ꯔꯣ ꯂꯥꯛꯈ꯭ꯔꯦ ꯍꯥꯏꯕ ꯄꯥꯎ ꯇꯥꯕꯗꯒꯤ ꯃꯈꯣꯏꯁꯨ ꯂꯥꯛꯂꯤ꯫ ꯑꯗꯨꯒ ꯂꯩꯀꯥꯏ ꯑꯗꯨꯗ ꯂꯩꯔꯤꯛꯅ ꯇꯧꯔꯤꯕꯁꯤꯡ ꯑꯗꯨꯒꯤ ꯃꯇꯥꯡꯗ ꯋꯥꯔꯤ ꯁꯥꯔꯤ꯫ ꯃꯇꯝ ꯑꯗꯨꯗ ꯁꯣꯃꯦꯟꯗ꯭ꯔꯣꯅ, "ꯑꯩꯒꯤꯗꯤ ꯏꯆꯥꯅꯤ, ꯇꯧꯔꯤꯕ ꯊꯕꯛꯁꯤꯡ ꯑꯁꯤ ꯐꯅꯅꯕꯒꯤꯗꯃꯛꯇ ꯀꯔꯤꯅꯣ ꯀꯔꯤꯅꯣ ꯍꯥꯏꯕꯗꯣ ꯑꯩꯅ ꯍꯣꯠꯅꯒꯅꯤ꯫ ꯑꯗꯨꯅ ꯑꯩ ꯑꯃꯥꯏꯕ ꯑꯃꯨꯛꯇ ꯎꯅꯖꯔꯨꯈꯤꯒꯦ" ꯍꯥꯏꯔꯝꯂꯒ ꯁꯣꯃꯦꯟꯗ꯭ꯔꯣ ꯃꯍꯥꯛꯀꯤ ꯃꯃꯥꯟꯅꯕ ꯑꯃ ꯂꯩꯔꯤꯕ ꯑꯗꯨꯒꯤ ꯃꯅꯥꯛꯇ ꯆꯠꯈꯤ꯫ ꯃꯁꯤꯒꯤ ꯃꯇꯨꯡ ꯁꯣꯝꯗ ꯀꯝꯗꯧꯔꯤ? ꯁꯣꯃꯦꯟꯗ꯭ꯔꯣ ꯃꯃꯥꯟꯅꯕ ꯑꯗꯨꯒꯤ ꯃꯅꯥꯛ ꯌꯧꯔꯛꯂꯕꯗ ꯃꯃꯥꯟꯅꯕ ꯑꯗꯨꯗ ꯋꯥꯐꯝ ꯄꯨꯝꯅꯃꯛ ꯇꯝꯂꯤ꯫ ꯑꯗꯨꯒ ꯃꯄꯥꯕꯨꯡꯗ ꯍꯥꯏꯔꯁꯤ ꯍꯥꯏꯔꯗꯨꯅ ꯃꯄꯥꯕꯨꯡꯒꯤ ꯃꯅꯥꯛꯇ ꯂꯥꯛꯂꯤ꯫ ꯁꯣꯃꯦꯟꯗ꯭ꯔꯣꯒꯤ ꯃꯃꯥꯟꯅꯕ ꯑꯗꯨꯅ ꯂꯩꯔꯤꯕ ꯑꯁꯤꯒ ꯃꯃꯥꯟꯅꯕ ꯑꯗꯨꯒꯤ ꯃꯄꯥ ꯑꯗꯨꯅ ꯂꯩꯔꯤꯕ ꯑꯗꯨꯒ ꯈꯔ ꯊꯥꯞꯅꯩ꯫ ꯌꯥꯝ ꯀꯟꯅ ꯊꯥꯞꯅꯕꯗꯤ ꯅꯠꯇꯦ꯫ ꯍꯥꯏꯕꯗꯤ ꯁꯣꯃꯦꯟꯗ꯭ꯔꯣꯒꯤ ꯃꯃꯥꯟꯅꯕ ꯑꯁꯦ ꯃꯐꯝ ꯑꯃꯗ ꯍꯣꯡꯗꯣꯛꯇꯨꯅ ꯂꯩꯈ꯭ꯔꯕꯅꯤ꯫ ꯃꯔꯝ ꯑꯗꯨꯅ ꯃꯍꯥꯛꯀꯤ ꯃꯄꯥꯒꯤ ꯃꯌꯨꯝꯗ ꯆꯠꯄꯗ ꯈꯔ ꯈꯨꯊꯥꯡ ꯇꯧꯔꯤꯕꯅꯤ꯫ ꯑꯁꯨꯝꯅ ꯁꯣꯃꯦꯟꯗ꯭ꯔꯣ ꯑꯃꯗꯤ ꯃꯍꯥꯛꯀꯤ ꯃꯃꯥꯟꯅꯕ ꯑꯗꯣ ꯃꯃꯥꯟꯅꯕ ꯑꯗꯨꯒꯤ ꯃꯄꯥ ꯅꯣꯡꯊꯣꯟ ꯍꯥꯏꯔꯤꯕ ꯑꯗꯨꯒꯤ ꯃꯅꯥꯛꯇ ꯄꯨꯟꯅ ꯂꯥꯛꯃꯤꯟꯅꯔꯤ꯫ ꯑꯁꯨꯝꯅ ꯑꯃꯥꯏꯕ ꯅꯣꯡꯊꯣꯟꯒ ꯄꯨꯟꯅ ꯎꯅꯗꯨꯅ ꯋꯥꯔꯤ ꯋꯥꯇꯥꯏ ꯁꯥꯟꯅꯔꯕ ꯃꯇꯨꯡꯗ, ꯁꯣꯃꯦꯟꯗ꯭ꯔꯣꯅ ꯃꯆꯥꯅꯨꯄꯤ ꯂꯥꯏꯔꯤꯛꯅ ꯇꯧꯔꯨꯔꯤꯕꯁꯤꯡ ꯑꯗꯨꯒꯤ ꯃꯇꯥꯡꯗ ꯁꯨꯒꯥꯏꯅ ꯇꯝꯂꯤ꯫ ꯃꯇꯝ ꯑꯗꯨꯗ ꯅꯣꯡꯊꯣꯟꯅ, "ꯇꯧꯔꯤꯕ ꯊꯕꯛꯁꯤꯡ ꯑꯗꯨꯒꯤ ꯂꯣꯏꯁꯤꯟꯕꯗꯤ ꯂꯥꯏꯈ꯭ꯔꯕ ꯄꯣꯠꯅꯤ, ꯑꯗꯨꯒ ꯇꯧꯔꯨꯔꯤꯕ ꯊꯕꯛꯁꯤꯡ ꯑꯗꯨꯗ ꯁꯣꯛꯂꯕ ꯃꯤꯑꯣꯏꯁꯤꯡ ꯑꯗꯨꯕꯨ ꯐꯍꯟꯕ ꯑꯁꯤꯅꯤ ꯈ꯭ꯋꯥꯏꯗꯒꯤ ꯂꯨꯔꯤꯕꯁꯤ꯫ ꯑꯗꯨꯕꯨ ꯑꯃꯕꯨ ꯑꯣꯏꯔꯦ, ꯑꯃꯕꯨ ꯑꯣꯏꯔꯦ, ꯐꯅꯅꯕꯗꯤ ꯌꯦꯡꯗꯕ ꯌꯥꯔꯤꯕ꯭ꯔꯗꯣ? ꯆꯣꯞꯄ ꯏꯀꯥꯏꯕ ꯅꯪꯕ ꯍꯥꯏꯕꯁꯤ ꯃꯁꯤꯁꯨ ꯁꯥꯎꯅꯤꯡꯈ꯭ꯔꯕ ꯖꯥꯠꯅꯤ, ꯁꯤꯕ ꯐꯥꯎꯕ ꯉꯝꯂꯤꯕꯅꯤ꯫ ꯃꯗꯨꯅꯅꯤ ꯃꯍꯥꯛꯁꯨ ꯏꯀꯥꯏꯕ ꯅꯪꯈꯤꯕꯗꯨꯗ ꯁꯥꯎꯅꯤꯡꯗꯅ ꯃꯃꯥꯟꯅꯕꯤꯁꯤꯡ ꯑꯗꯨꯗ ꯂꯃꯟ ꯁꯤꯡꯂꯤꯕꯗꯨ꯫ ꯑꯗꯨꯕꯨ ꯃꯍꯥꯛꯅ ꯋꯥꯈꯜ ꯇꯥꯔꯛꯇꯅ ꯃꯍꯥꯛꯅ ꯇꯧꯈꯤꯕ ꯊꯕꯛ ꯑꯗꯨ ꯐꯠꯇꯦ ꯈꯪꯖꯔꯛꯂꯤꯕꯗꯨ ꯃꯍꯥꯛ ꯌꯥꯝꯅ ꯐꯔꯕꯅꯤ꯫ ꯐꯔꯦ, ꯐꯔꯦ, ꯍꯧꯖꯤꯛꯇꯤ ꯑꯩ ꯊꯦꯡꯅꯔꯕꯅꯤꯅ ꯑꯩꯅ ꯐꯅꯅꯕ ꯁꯤꯜꯂꯒꯦ꯫ ꯁꯣꯛꯂꯕ ꯃꯤꯑꯣꯏꯁꯤꯡ ꯑꯗꯨꯒꯤ ꯃꯤꯁꯤꯡ ꯑꯗꯨ ꯃꯗꯨꯒ ꯎꯅꯔꯦ ꯍꯥꯏꯔꯦꯔꯒ ꯃꯈꯣꯏꯒꯤ ꯐꯤꯕꯝ ꯑꯗꯨ ꯀꯗꯥꯏ ꯐꯥꯎꯕ ꯌꯧꯁꯤꯟꯈ꯭ꯔꯕꯒꯦ ꯍꯥꯏꯕꯗꯨ ꯌꯦꯡꯁꯤꯟꯕ ꯑꯃ ꯃꯊꯧ ꯇꯥꯔꯤ꯫ ꯑꯗꯨꯒ ꯂꯥꯏꯔꯤꯛ ꯍꯥꯏꯔꯤꯕ ꯏꯕꯨꯡꯉꯣꯒꯤ ꯅꯆꯥꯅꯨꯄꯤ ꯑꯗꯨꯅ ꯁꯤꯖꯤꯟꯅꯈ꯭ꯔꯤꯕ ꯂꯩꯋꯥ ꯃꯟꯇ꯭ꯔꯁꯤꯡ ꯑꯗꯨ ꯀꯔꯝ ꯀꯔꯝ ꯇꯧꯕꯅꯣ ꯍꯥꯏꯕꯗꯨ ꯈꯪꯗꯣꯛꯇ꯭ꯔꯒꯗꯤ ꯌꯥꯔꯣꯏꯗꯧꯔꯤ꯫ ꯑꯗꯨꯅꯅꯦ, ꯍꯣꯔꯦꯟ ꯅꯨꯡꯊꯤꯜꯗꯨ ꯑꯣꯏꯅ ꯑꯩꯒ ꯄꯨꯟꯅ ꯆꯠꯃꯤꯟꯅꯔꯁꯤ, ꯌꯨꯝꯁꯨ ꯈꯪꯗꯕꯅꯤꯅ꯫ ꯑꯗꯨ ꯅꯠꯇ꯭ꯔꯒꯅ ꯍꯌꯦꯡ ꯑꯣꯏꯅ ꯅꯈꯣꯏ ꯑꯩꯕꯨ ꯂꯧꯕ ꯂꯥꯛꯀꯦ ꯍꯥꯏꯕ꯭ꯔꯣ? ꯅꯠꯇ꯭ꯔꯒꯅ ꯑꯩ ꯑꯣꯏꯅ ꯊꯤꯔꯒ ꯂꯥꯛꯎ ꯍꯥꯏꯕ꯭ꯔꯣ?" ꯑꯗꯨꯝꯅ ꯍꯪꯂꯛꯄꯗ ꯁꯣꯃꯦꯟꯗ꯭ꯔꯣꯅ, "ꯅꯨꯡꯊꯤꯜꯒꯤ ꯃꯇꯝꯗ ꯑꯣꯏꯅ ꯆꯠꯂꯁꯤ, ꯑꯩꯈꯣꯏ ꯉꯥꯏꯖꯔꯒꯦ" ꯍꯥꯏꯔꯤ꯫ ꯃꯇꯝ ꯑꯗꯨꯗ ꯑꯃꯥꯏꯕ ꯅꯣꯡꯊꯣꯟꯅ, "ꯐꯔꯦ, ꯐꯔꯦ, ꯑꯗꯨ ꯑꯣꯏꯔꯕꯅꯤꯅ ꯍꯧꯖꯤꯛꯇꯤ ꯅꯪꯒꯤ ꯅꯆꯥꯅꯨꯄꯤ ꯑꯗꯨ ꯍꯥꯟꯅ ꯇꯥꯏꯅꯕ ꯑꯃ ꯃꯊꯧ ꯇꯥꯔꯤ꯫ ꯑꯗꯨꯅ ꯅꯆꯥꯅꯨꯄꯤ ꯑꯗꯨ ꯇꯥꯏꯅꯕ ꯃꯇꯝꯗ ꯃꯍꯥꯛꯅ ꯁꯤꯖꯤꯟꯅꯔꯤꯕ ꯂꯩꯋꯥ ꯃꯟꯇ꯭ꯔꯁꯤꯡ ꯑꯗꯨ ꯈꯪꯗꯣꯛꯅꯕꯒꯤꯗꯃꯛꯇ ꯀꯔꯤꯒꯨꯝꯕ ꯄꯣꯠꯂꯝ ꯆꯩꯔꯝ ꯈꯔ ꯆꯪꯒꯅꯤ꯫ ꯑꯗꯨꯅ ꯍꯥꯏꯔꯤꯕ ꯄꯣꯠꯂꯝꯁꯤꯡꯗꯨ ꯁꯤꯗꯒꯤ ꯑꯣꯏꯅ ꯊꯧꯔꯥꯡ ꯇꯧꯔꯁꯤ꯫" ꯑꯁꯨꯝꯅ ꯑꯃꯥꯏꯕ ꯅꯣꯡꯊꯣꯟꯅ ꯍꯥꯏꯔꯗꯨꯅ ꯂꯥꯏ ꯈꯨꯔꯨꯝꯕꯗ, ꯍꯥꯏꯕꯗꯤ ꯂꯥꯏꯔꯤꯛꯅ ꯇꯧꯈꯤꯕ ꯊꯕꯛꯁꯤꯡ ꯑꯗꯨ ꯀꯗꯥꯏ ꯐꯥꯎꯕ ꯌꯧꯁꯤꯟꯈ꯭ꯔꯦ ꯍꯥꯏꯕꯗꯨ ꯈꯪꯗꯣꯛꯅꯕꯒꯤꯗꯃꯛꯇ ꯂꯥꯏ ꯈꯨꯔꯨꯝꯒꯗꯧꯔꯤꯕꯅꯤ꯫ ꯃꯗꯨꯗ ꯆꯪꯒꯗꯕ ꯄꯣꯠꯂꯝ ꯆꯩꯔꯝꯁꯤꯡ ꯑꯗꯣ ꯑꯃꯥꯏꯕ ꯅꯣꯡꯊꯣꯟꯅ ꯇꯧꯗꯨꯅ ꯁꯦꯝ ꯁꯥꯕ ꯍꯧꯈ꯭ꯔꯦ꯫ ꯑꯗꯨꯒ ꯑꯃꯥꯏꯕ ꯅꯣꯡꯊꯣꯟꯒꯤ ꯃꯌꯨꯝꯗꯁꯨ ꯁꯣꯃꯦꯟꯗ꯭ꯔꯣ ꯑꯃꯗꯤ ꯃꯍꯥꯛꯀꯤ ꯃꯃꯥꯟꯅꯕꯗꯣ ꯄꯨꯟꯅ ꯇꯧꯗꯨꯅ ꯆꯥꯛ ꯆꯥꯃꯤꯟꯅꯔꯤ꯫ ꯃꯁꯤꯒꯤ ꯃꯇꯨꯡ ꯅꯨꯡꯊꯤꯜꯒꯤ ꯃꯇꯝꯗ ꯂꯥꯏꯔꯤꯛꯀꯤ ꯃꯅꯥꯛꯇ ꯂꯥꯛꯂꯤ꯫ ꯃꯁꯤꯒꯤ ꯃꯇꯨꯡ ꯅꯣꯡꯊꯣꯟꯅ ꯂꯩꯔꯤꯛꯀ ꯎꯅꯗꯨꯅ ꯋꯥꯔꯤ ꯁꯥꯟꯅꯈꯤ꯫ "ꯏꯁꯨ ꯅꯨꯄꯤ, ꯅꯪꯅ ꯁꯥꯟꯅꯈꯤ ꯍꯥꯏꯔꯤꯕ ꯂꯩꯋꯥ ꯃꯟꯇ꯭ꯔ ꯑꯗꯨ ꯀꯔꯝꯍꯥꯏꯅ ꯇꯧꯕꯖꯥꯠꯅꯣ? ꯀꯗꯥꯏꯗꯒꯤ ꯀꯝꯗꯧꯅ ꯐꯪꯂꯛꯈꯤꯕꯅꯣ? ꯑꯍꯥꯟꯕ ꯇꯧꯕꯗ ꯑꯗꯨꯃꯛ ꯃꯥꯏ ꯄꯥꯛꯈꯤꯕ꯭ꯔꯥ? ꯅꯠꯇ꯭ꯔꯒꯅ ꯀꯌꯥꯔꯛ ꯍꯟꯅ ꯍꯣꯠꯅꯈꯤꯕꯒꯤ?" ꯑꯗꯨꯝꯅ ꯍꯪꯂꯛꯄꯗꯨꯗ ꯂꯩꯔꯤꯛꯅ ꯃꯍꯥꯛꯅ ꯇꯧꯈꯤꯕ ꯊꯕꯛ ꯑꯗꯨ ꯑꯍꯥꯟꯕ ꯇꯧꯕꯃꯛꯇꯗ ꯑꯗꯨꯃꯛ ꯃꯥꯏ ꯄꯥꯛꯈꯤ ꯍꯥꯏꯗꯨꯅ ꯋꯥꯔꯤ ꯇꯝꯂꯤ꯫ ꯑꯗꯨꯗꯨꯒ ꯃꯍꯥꯛꯅ ꯄꯥꯈꯤꯕ ꯂꯥꯏꯔꯤꯛꯁꯤꯡ ꯑꯗꯨꯁꯨ ꯄꯨꯊꯣꯔꯛꯇꯨꯅ ꯑꯃꯥꯏꯕ ꯑꯗꯨꯗ ꯄꯤꯔꯤ꯫ ꯃꯗꯨ ꯎꯕꯗ ꯑꯃꯥꯏꯕ ꯅꯣꯡꯊꯣꯟꯅ, "ꯑꯣ, ꯃꯤꯒꯤ ꯃꯥꯏꯊꯣꯡ ꯃꯛꯁꯤꯜꯍꯟꯅꯅꯕ ꯂꯥꯏꯔꯤꯛꯅꯤꯅꯦ ꯁꯤꯗꯤ꯫ ꯐꯔꯦ, ꯐꯔꯦ ꯏꯕꯦꯝꯃ, ꯅꯍꯥꯛꯅ ꯃꯁꯤ ꯄꯨꯊꯣꯔꯛꯄ ꯌꯥꯝꯅ ꯅꯨꯡꯉꯥꯏꯔꯦ꯫ ꯑꯗꯨꯅ ꯂꯥꯏꯔꯤꯛ ꯑꯁꯤꯒꯤ ꯃꯇꯦꯡꯅ ꯅꯍꯥꯛꯅ ꯇꯧꯔꯨꯔꯤꯕꯅꯤꯅꯦꯀꯣ꯫ ꯑꯗꯣ ꯃꯁꯤ ꯅꯠꯇꯕ, ꯃꯁꯤꯗ ꯏꯔꯤꯕ ꯂꯩꯋꯥ ꯃꯟꯇ꯭ꯔꯁꯤꯡ ꯑꯁꯤ ꯅꯠꯇꯕ ꯑꯇꯣꯞꯄꯒꯗꯤ ꯅꯪꯕꯨ ꯍꯩꯕ꯭ꯔꯣ?" ꯑꯗꯨꯝꯅ ꯍꯪꯂꯛꯄꯗ ꯂꯩꯔꯤꯛꯅ ꯂꯥꯏꯔꯤꯛ ꯑꯁꯤꯗ ꯌꯥꯎꯕ ꯅꯠꯇꯕ ꯑꯇꯣꯞꯄꯗꯤ ꯑꯃꯠꯇ ꯍꯩꯇꯦ, ꯑꯗꯨꯒ ꯃꯍꯥꯛꯅ ꯇꯧꯔꯨꯔꯤꯕ ꯊꯕꯛ ꯑꯗꯣ ꯂꯣꯏꯁꯤꯟꯕꯁꯨ ꯍꯩꯇ꯭ꯔꯦ ꯍꯥꯏꯗꯨꯅ ꯂꯩꯔꯤꯛ ꯌꯥꯝꯅ ꯏꯀꯥꯏꯅ ꯑꯃꯗꯤ ꯀꯤꯖꯅ ꯋꯥꯔꯤ ꯑꯗꯨ ꯇꯝꯂꯤ꯫ ꯃꯗꯨ ꯇꯥꯕꯗ ꯑꯃꯥꯏꯕ ꯑꯗꯨꯅ, "ꯃꯗꯨꯒꯤꯗꯤ ꯀꯩꯁꯨ ꯊꯣꯏꯗꯣꯛꯄ ꯈꯜꯂꯨꯔꯒꯅꯨ꯫ ꯂꯨꯔꯤꯕꯗꯤ ꯃꯈꯣꯏ ꯃꯈꯣꯏꯒꯤ ꯁꯣꯛꯂꯤꯕ ꯃꯁꯥꯁꯤꯡ ꯑꯗꯨ ꯐꯍꯟꯕ ꯍꯥꯏꯕꯁꯤꯅꯤ꯫ ꯑꯗꯨꯕꯨ ꯍꯧꯖꯤꯛꯇꯤ ꯑꯩ ꯊꯦꯡꯅꯔꯕꯅꯤꯅ ꯃꯗꯨ ꯐꯍꯟꯅꯕꯒꯤꯗꯃꯛꯇ ꯑꯩꯅ ꯄꯨꯝꯅꯃꯛ ꯁꯦꯝ ꯁꯥꯒꯗꯧꯔꯤꯕꯅꯤ, ꯍꯣꯠꯅꯒꯗꯧꯔꯤꯕꯅꯤ꯫ ꯑꯗꯨꯒ ꯅꯪꯒꯤ ꯍꯧꯖꯤꯛ ꯑꯣꯏꯔꯤꯕ ꯁꯛꯇꯝ ꯑꯁꯤꯕꯨꯁꯨ ꯑꯩꯅ ꯐꯍꯟꯅꯕꯒꯤꯗꯃꯛꯇ ꯁꯣꯏꯗꯅ ꯍꯣꯠꯅꯒꯅꯤꯀꯣ꯫ ꯐꯔꯦ, ꯁꯨꯝꯗꯧꯔꯁꯤ꯫ ꯉꯁꯤꯒꯤꯗꯤ ꯃꯇꯝ ꯑꯁꯤ ꯊꯦꯡꯖꯤꯜꯂꯛꯂꯕꯅꯤꯅ ꯊꯕꯛ ꯑꯁꯤ ꯇꯧꯕ ꯌꯥꯔꯔꯣꯏ꯫ ꯍꯌꯦꯡꯒꯤ ꯅꯨꯃꯤꯠꯇ ꯃꯈꯣꯏꯗ ꯅꯪꯅ ꯊꯥꯈꯤꯕ ꯂꯩꯋꯥ ꯃꯟꯇ꯭ꯔꯁꯤꯡ ꯑꯗꯣ ꯁꯠꯂꯁꯤ꯫ ꯑꯗꯨꯒ ꯃꯊꯪꯗꯅ ꯅꯈꯣꯏꯅ ꯄꯥꯎ ꯄꯤꯔꯨꯔꯒ ꯍꯧꯖꯤꯛ ꯁꯣꯛꯂꯕ ꯃꯤꯑꯣꯏꯁꯤꯡ, ꯑꯋꯥꯕ ꯇꯥꯔꯕꯁꯤꯡ ꯑꯗꯣ ꯀꯧꯈꯠꯇꯨꯅ ꯄꯨꯟꯅ ꯋꯥ ꯑꯃ ꯇꯥꯟꯅꯗꯕ ꯌꯥꯔꯣꯏ꯫ ꯃꯈꯣꯏ ꯃꯈꯣꯏꯒꯤ ꯃꯁꯥꯗ ꯁꯣꯛꯂꯤꯕꯁꯤꯡ ꯑꯗꯨ ꯐꯅꯅꯕꯒꯤꯗꯃꯛꯇ ꯍꯤꯗꯥꯛ ꯂꯥꯡꯊꯛ ꯈꯔ ꯁꯦꯝꯒꯅꯤꯀꯣ꯫ ꯑꯗꯨꯅ ꯍꯤꯗꯥꯛ ꯂꯥꯡꯊꯛꯁꯤꯡ ꯑꯗꯨ ꯃꯇꯧ ꯀꯔꯝꯅ ꯁꯦꯝꯒꯅꯤ, ꯀꯗꯥꯏꯗ ꯐꯪꯉꯤ ꯍꯥꯏꯕꯗꯨ ꯄꯨꯟꯅ ꯋꯥ ꯇꯥꯟꯅꯒꯗꯕꯅꯤ꯫ ꯉꯁꯤ ꯑꯁꯤꯃꯗꯤ ꯑꯩꯈꯣꯏ ꯄꯨꯟꯅ ꯄꯣꯊꯥꯃꯤꯟꯅꯔꯁꯤ, ꯑꯗꯨꯒ ꯇꯧꯔꯤꯕ ꯊꯕꯛ ꯑꯁꯤ ꯀꯗꯥꯏ ꯐꯥꯎꯕ ꯇꯧꯁꯟꯈ꯭ꯔꯦ, ꯂꯨꯁꯟꯈ꯭ꯔꯦ ꯍꯥꯏꯕꯗꯨ ꯑꯩ ꯍꯣꯔꯦꯟ ꯅꯨꯃꯤꯗꯥꯡ ꯋꯥꯏꯔꯝ ꯌꯦꯡꯒꯗꯕ ꯑꯃ ꯂꯩꯔꯤ꯫ ꯃꯗꯨꯗꯨꯝ ꯌꯦꯡꯅꯅꯕ ꯁꯦꯝ ꯁꯥꯁꯤ꯫ ꯁꯨꯃꯥꯡ ꯑꯁꯤꯒꯤ ꯃꯈꯥ ꯊꯪꯕ ꯅꯥꯀꯜꯂꯣꯝꯗ ꯐꯨꯠ 3 ꯄꯥꯛꯄ ꯑꯗꯨꯒ 4 ꯁꯥꯡꯕ ꯑꯩꯈꯣꯏꯒꯤ ꯂꯩꯄꯟ ꯇꯥꯈꯠꯂꯒ ꯀꯣꯝ ꯃꯆꯥ ꯑꯃ ꯁꯦꯝꯁꯤ꯫ ꯃꯗꯨꯗ ꯂꯥꯏ ꯈꯣꯏꯔꯝꯒꯗꯧꯔꯤꯕꯅꯤ꯫ ꯐꯔꯦ, ꯐꯔꯦ, ꯃꯗꯣ ꯍꯧꯅꯅꯕ ꯇꯧꯔꯁꯤ꯫" ꯑꯁꯨꯝꯅ ꯑꯃꯥꯏꯕ ꯅꯣꯡꯊꯣꯟꯅ ꯍꯥꯏꯔꯛꯄꯗꯒꯤ ꯁꯣꯃꯦꯟꯗ꯭ꯔꯣ ꯑꯃꯗꯤ ꯅꯣꯡꯊꯣꯟꯒꯤ ꯃꯆꯥꯅꯨꯄꯥ ꯁꯣꯃꯦꯟꯗ꯭ꯔꯣꯒꯤ ꯃꯃꯥꯟꯅꯕ ꯑꯗꯨꯒ ꯇꯧꯗꯨꯅ ꯍꯥꯏꯔꯤꯕ ꯐꯨꯠ 3 ꯄꯥꯛꯄ ꯃꯔꯤ ꯁꯥꯡꯕ ꯀꯣꯝ ꯃꯆꯥ ꯂꯩꯄꯟ ꯇꯥꯈꯠꯄ ꯑꯗꯣ ꯁꯦꯝꯕ ꯁꯥꯕ ꯍꯧꯈꯤ꯫ ꯃꯇꯧ ꯑꯁꯨꯝꯅ ꯑꯃꯥꯏꯕ ꯅꯣꯡꯊꯣꯟꯅ ꯍꯥꯏꯕꯒꯤ ꯃꯇꯨꯡ ꯏꯟꯅ ꯍꯧꯖꯤꯛꯇꯤ ꯐꯨꯠ 3 ꯄꯥꯛꯄ 8 ꯁꯥꯡꯕ ꯀꯣꯝ ꯃꯆꯥ ꯂꯩꯄꯟ ꯇꯥꯈꯠꯄ ꯑꯗꯣ ꯇꯧꯕ ꯍꯧꯈ꯭ꯔꯦ꯫ ꯌꯥꯝꯅ ꯂꯨꯕ ꯅꯠꯇꯦ, ꯃꯃꯤꯡꯇꯒꯤ ꯑꯣꯏꯅ ꯇꯧꯒꯗꯧꯔꯤꯕꯅꯤ, ꯑꯗꯨꯒ ꯂꯩꯄꯟ ꯃꯆꯥ ꯑꯃ ꯇꯥꯈꯠꯀꯗꯧꯔꯤꯕꯅꯤ꯫ ꯑꯁꯨꯝꯅ ꯇꯧꯗꯨꯅ ꯍꯧꯖꯤꯛꯇꯤ ꯂꯩꯄꯟ ꯇꯥꯈꯠꯄ ꯀꯣꯝ ꯑꯗꯣ ꯅꯨꯡꯗꯥꯡꯋꯥꯏꯔꯝ ꯑꯗꯨꯗ ꯇꯧꯕ ꯄꯨꯡꯂꯣꯏ ꯂꯣꯏꯁꯤꯜꯂꯤ꯫ ꯃꯗꯨꯗ ꯑꯃꯥꯏꯕ ꯅꯣꯡꯊꯣꯟꯅ, "ꯌꯥꯔꯦ, ꯌꯥꯔꯦ, ꯃꯁꯤꯕꯨ ꯑꯣꯏꯔꯕꯗꯤ ꯂꯥꯏ ꯈꯨꯔꯨꯝꯅꯅꯕ ꯑꯗꯨꯝ ꯇꯧꯔꯁꯤ꯫ ꯁꯨꯝ ꯇꯧꯔꯣ, ꯅꯈꯣꯏꯒꯤ ꯇꯨꯔꯦꯜ ꯈꯨꯗꯥ ꯂꯩꯔꯤꯕ ꯑꯁꯤꯗꯒꯤ ꯈꯨꯗꯥ ꯑꯍꯨꯝꯗꯒꯤ ꯏꯁꯤꯡ ꯈꯔ ꯈꯔ ꯁꯣꯛꯂꯨꯔꯣ, ꯑꯗꯨꯒ ꯅꯈꯣꯏꯅ ꯇꯧꯔꯤꯕ ꯀꯣꯝ ꯃꯆꯥ ꯂꯩꯄꯟ ꯇꯥꯈꯠꯄ ꯑꯁꯤ ꯃꯁꯤꯗ ꯍꯩꯗꯣꯛꯀꯗꯕꯅꯤꯀꯣ꯫" ꯑꯗꯨꯝꯅ ꯍꯥꯏꯔꯛꯄ ꯑꯗꯨꯗ ꯍꯧꯖꯤꯛ ꯍꯧꯖꯤꯛ ꯂꯩꯔꯤꯕ ꯃꯈꯣꯏꯒꯤ ꯃꯤꯑꯣꯏꯁꯤꯡ ꯑꯗꯨꯅ ꯇꯨꯔꯦꯜ ꯈꯨꯗꯥ ꯑꯍꯨꯝꯗꯒꯤ ꯏꯁꯤꯡ ꯁꯣꯛꯂꯨꯔꯦ, ꯑꯗꯨꯒ ꯀꯣꯝ ꯑꯗꯨꯗ ꯍꯩꯗꯣꯛꯂꯦ꯫ ꯑꯁꯨꯝꯅ ꯊꯧꯔꯥꯡ ꯇꯧꯔꯛꯄꯗ ꯅꯨꯃꯤꯗꯥꯡꯒꯤ ꯄꯨꯡ 7ꯃꯨꯛ ꯇꯥꯁꯜꯂꯕꯅꯤ꯫ ꯑꯃꯥꯏꯕ ꯑꯗꯨꯅ ꯃꯗꯨꯗ ꯂꯩꯋꯥ ꯇꯤꯟꯋꯥ ꯈꯔ ꯁꯣꯟꯕ ꯍꯧꯈ꯭ꯔꯦ꯫ ꯌꯥꯝꯅ ꯉꯛꯂꯤꯕꯗꯤ ꯃꯌꯥꯝꯅ ꯁꯣꯛꯂꯛꯂꯤꯕ ꯏꯁꯤꯡꯗꯣ ꯂꯪꯇ꯭ꯔꯤꯛ ꯂꯪꯅ ꯐꯖꯕꯅꯤ꯫ ꯑꯗꯨꯕꯨ ꯑꯃꯥꯏꯕ ꯅꯣꯡꯊꯣꯟꯅ ꯂꯩꯋꯥ ꯁꯣꯟꯗꯨꯅ ꯃꯟꯇ꯭ꯔ ꯖꯥꯗꯨ ꯈꯔ ꯇꯧꯕꯗꯒꯤꯗꯤ ꯏꯁꯤꯡ ꯑꯗꯣ ꯉꯥꯡꯁꯪ ꯉꯥꯡꯁꯤꯜꯂꯛꯂꯤ꯫ ꯃꯗꯨ ꯎꯕꯗ ꯃꯌꯥꯝ ꯄꯨꯝꯅꯃꯛ ꯌꯥꯝꯅ ꯉꯛꯅ ꯌꯦꯡꯅꯔꯤ꯫ ꯑꯁꯨꯝꯅ ꯑꯃꯥꯏꯕ ꯅꯣꯡꯊꯣꯟꯅ ꯍꯧꯖꯤꯛꯇꯤ ꯇꯧꯔꯤꯕꯁꯤꯡ ꯑꯁꯤ ꯀꯗꯥꯏ ꯐꯥꯎꯕ ꯌꯧꯁꯤꯟꯈ꯭ꯔꯦ ꯍꯥꯏꯕꯗꯣ ꯃꯍꯥꯛꯅ ꯈꯪꯕ ꯉꯝꯂꯦ꯫ ꯏꯁꯤꯡ ꯑꯗꯨꯗ ꯃꯨꯟꯅ ꯌꯦꯡꯉꯤ, ꯑꯗꯨꯗꯨꯒ ꯃꯍꯥꯛꯀꯤ ꯃꯅꯥꯛꯇ ꯂꯩꯔꯤꯕ ꯂꯩꯁꯤꯡ ꯑꯗꯣ ꯃꯅꯥ ꯑꯃꯃꯝ ꯊꯠꯂ ꯊꯠꯂꯒ ꯏꯁꯤꯡ ꯑꯗꯨꯗ ꯑꯗꯨꯃꯛ ꯊꯥꯗꯔꯤ꯫ ꯂꯩꯒꯤ ꯃꯅꯥꯁꯤꯡ ꯑꯗꯣ ꯏꯔꯩ ꯇꯥꯕꯒꯨꯝ ꯏꯁꯤꯡ ꯑꯗꯨꯗ ꯎꯔꯨ ꯎꯔꯨ ꯎꯪꯗꯨꯅ ꯂꯩꯒꯤ ꯃꯅꯥꯁꯤꯡ ꯑꯗꯣ ꯏꯔꯩ ꯇꯥꯔꯤ꯫ ꯃꯗꯨ ꯎꯕꯗ ꯑꯃꯥꯏꯕ ꯅꯣꯡꯊꯣꯟꯅ, "ꯌꯥꯝꯅ ꯀꯥ ꯍꯦꯟꯅꯗꯤ ꯍꯦꯟꯖꯤꯟꯗ꯭ꯔꯤ, ꯈꯔ ꯃꯈꯩꯗꯤ ꯍꯦꯟꯖꯤꯜꯂꯝꯂꯦ꯫ ꯑꯗꯨꯕꯨ ꯀꯔꯤꯁꯨ ꯇꯧꯔꯣꯏ, ꯏꯂꯥꯏ ꯂꯥꯏꯅ ꯑꯗꯨꯃꯛ ꯐꯒꯅꯤꯀꯣ꯫ ꯑꯗꯨꯒ ꯇꯧꯔꯤꯕ ꯊꯕꯛ ꯑꯁꯤꯗ ꯅꯈꯣꯏꯅ ꯃꯇꯦꯡ ꯑꯃꯠꯇ ꯄꯥꯡꯗꯦ꯫ ꯂꯩꯔꯤꯛ ꯍꯥꯏꯔꯤꯕ ꯏꯕꯦꯝꯃ ꯑꯁꯤꯅ ꯃꯇꯣꯝꯇꯒꯤ ꯋꯥꯈꯜꯅ ꯇꯧꯈꯤꯕꯅꯤ꯫ ꯑꯗꯨꯒ ꯃꯍꯥꯛꯇꯤ ꯂꯥꯏꯔꯤꯛ ꯑꯁꯤꯗ ꯏꯔꯤꯕ ꯂꯩꯋꯥ ꯃꯟꯇ꯭ꯔꯁꯤꯡ ꯑꯁꯤ ꯅꯠꯇꯕ ꯑꯇꯣꯞꯄ ꯂꯩꯋꯥ ꯃꯟꯇ꯭ꯔ ꯑꯃꯠꯇ ꯁꯤꯖꯤꯟꯅꯈꯤꯗꯕꯅ ꯊꯕꯛ ꯑꯁꯤ ꯄꯪꯍꯦꯟ ꯍꯦꯟꯖꯤꯜꯂꯝꯗ꯭ꯔꯤ꯫ ꯃꯔꯝ ꯑꯗꯨꯅ ꯁꯨꯝꯗꯧꯔꯁꯤ꯫ ꯍꯧꯖꯤꯛꯇꯤ ꯂꯥꯏ ꯇꯤꯟ ꯈꯨꯔꯨꯝꯂꯒ ꯏꯕꯦꯝꯃ ꯂꯥꯏꯔꯤꯛꯅ ꯀꯥꯞꯁꯤꯟꯈ꯭ꯔꯤꯕ, ꯊꯥꯖꯤꯟꯈ꯭ꯔꯤꯕꯁꯤꯡ ꯑꯗꯨ ꯏꯂꯥꯏ ꯂꯥꯏꯅ ꯂꯧꯊꯣꯛꯄ ꯉꯝꯂꯒꯅꯤ꯫ ꯑꯗꯨꯒ ꯁꯣꯛꯂꯤꯕꯁꯤꯡ ꯑꯗꯨꯁꯨ ꯐꯅꯅꯕꯒꯤꯗꯃꯛꯇ ꯃꯈꯣꯏꯒꯤ ꯑꯍꯜ ꯂꯃꯟꯁꯤꯡꯒ ꯎꯅꯗꯨꯅ ꯋꯥꯔꯤ ꯋꯥꯇꯥꯏ ꯁꯥꯕ ꯑꯃ ꯆꯪꯏꯀꯣ꯫ ꯐꯔꯦ, ꯉꯁꯤꯒꯤꯗꯤ ꯂꯥꯏ ꯈꯨꯔꯨꯝꯕ ꯑꯁꯤ ꯃꯇꯥꯡ ꯑꯁ꯭ꯋꯥꯏꯗ ꯂꯣꯏꯁꯤꯜꯂꯁꯤ꯫ ꯑꯗꯨꯒ ꯍꯌꯦꯡ ꯑꯃꯨꯛ ꯋꯥ ꯇꯥꯅꯔꯕ ꯃꯇꯨꯡꯗ ꯀꯔꯤ ꯀꯔꯤ ꯍꯤꯗꯥꯛ ꯂꯥꯡꯊꯛ ꯂꯥꯡꯒꯗꯕꯅꯣ ꯍꯥꯏꯕꯗꯣ ꯁꯦꯝ ꯁꯥꯔꯁꯤ꯫ ꯑꯅꯥꯕ ꯍꯥꯏꯒꯗ꯭ꯔꯥ, ꯂꯥꯏꯔꯤꯛꯅ ꯇꯧꯕꯗꯒꯤ ꯁꯣꯛꯍꯜꯂꯕ ꯃꯤꯑꯣꯏꯁꯤꯡ ꯑꯗꯨꯁꯨ ꯃꯐꯝ ꯑꯁꯤꯗ ꯂꯣꯏꯅꯃꯛ ꯇꯤꯜꯂꯒꯗꯕꯅꯤ꯫ ꯑꯗꯨꯒ ꯃꯈꯣꯏꯒꯤ ꯑꯁꯣꯛꯄ ꯑꯗꯨꯁꯨ ꯌꯦꯡꯒꯗꯧꯔꯤꯕꯅꯤ꯫ ꯑꯗꯨꯒ ꯃꯈꯣꯏꯒꯤ ꯃꯁꯥꯗ ꯆꯪꯂꯤꯕꯁꯤꯡ ꯑꯗꯨꯁꯨ ꯍꯌꯦꯡ ꯑꯁꯤ ꯄꯨꯟꯅ ꯁꯠꯀꯗꯧꯔꯤꯕꯅꯤ꯫ ꯑꯁꯨꯝꯅ ꯋꯥꯔꯤ ꯋꯥꯇꯥꯏ ꯈꯔ ꯁꯥꯟꯅꯔꯕ ꯃꯇꯨꯡ, ꯍꯧꯖꯤꯛꯇꯤ ꯑꯃꯥꯏꯕ, ꯅꯣꯡꯊꯣꯟ ꯑꯃꯗꯤ ꯂꯩꯔꯤꯕꯁꯤꯡ ꯑꯗꯣ ꯍꯧꯖꯤꯛꯇꯤ ꯂꯥꯏꯔꯤꯛꯀꯤ ꯃꯌꯨꯝꯗ ꯍꯤꯞꯅ ꯇꯨꯝꯅꯅꯕ ꯂꯦꯛ ꯆꯥꯅꯅꯕꯒꯤꯗꯃꯛꯇ ꯁꯦꯝ ꯁꯥꯈ꯭ꯔꯦ꯫ ꯅꯨꯃꯤꯗꯥꯡ ꯑꯗꯨꯃ ꯑꯃꯥꯏꯕ ꯅꯣꯡꯊꯣꯟꯅ ꯂꯥꯏꯔꯤꯛꯀ ꯋꯥꯔꯤ ꯀꯨꯞꯅ ꯁꯥꯟꯅꯈꯤ꯫ ꯑꯁꯨꯝꯅ ꯇꯧꯗꯨꯅ ꯃꯇꯝ ꯑꯗꯨ ꯍꯧꯈ꯭ꯔꯕꯗ, ꯃꯊꯪꯒꯤ ꯅꯣꯡꯉꯥꯜꯂꯛꯂꯕꯗ ꯂꯩꯔꯤꯕ ꯂꯩꯀꯥꯏ ꯑꯗꯨꯒꯤ ꯃꯤꯌꯥꯝ ꯍꯧꯔꯛꯇꯨꯅ ꯃꯐꯝ ꯑꯗꯨꯗ, ꯍꯥꯏꯕꯗꯤ ꯂꯥꯏꯔꯤꯛꯀꯤ ꯌꯨꯝ ꯑꯗꯨꯗ ꯆꯣꯟꯅ ꯇꯤꯜꯂꯔꯤ꯫ ꯑꯗꯨꯒ ꯂꯥꯏꯔꯤꯛꯀꯤ ꯃꯃꯥꯟꯅꯕꯤ ꯇꯥꯏꯇ꯭ꯔꯤ, ꯁꯟꯖꯨ ꯑꯃꯗꯤ ꯃꯈꯣꯏꯒꯤ ꯃꯃꯥꯟꯅꯕꯤꯁꯤꯡ ꯃꯈꯣꯏ ꯃꯈꯣꯏꯒꯤ ꯑꯍꯜ ꯂꯃꯟꯁꯤꯡꯒ ꯄꯨꯟꯅ ꯂꯥꯛꯂꯤ꯫ ꯍꯧꯖꯤꯛꯇꯤ ꯃꯈꯣꯏ ꯄꯨꯝꯅꯃꯛ ꯁꯨꯔꯕꯗ ꯑꯃꯥꯏꯕ ꯅꯣꯡꯊꯣꯟꯅ ꯃꯌꯥꯝꯁꯤꯡ ꯑꯗꯨꯗ ꯍꯥꯏꯔꯛꯂꯤ, "ꯏꯟꯈꯠꯂꯛꯄ ꯑꯉꯥꯡ ꯍꯥꯏꯕꯁꯤꯗꯤ ꯑꯁꯨꯝꯅ ꯋꯥꯈꯜ ꯐꯥꯊꯕ ꯉꯝꯗꯕꯗꯒꯤ ꯑꯁꯨꯝꯅ ꯍꯦꯛ ꯍꯦꯛ ꯇꯧꯏ꯫ ꯃꯔꯝ ꯑꯗꯨꯅ ꯃꯁꯦ ꯃꯍꯥꯛꯀꯤꯁꯨ ꯑꯁꯣꯏꯕꯅꯤ꯫ ꯑꯗꯨꯗꯨꯒ ꯃꯁꯤ ꯃꯍꯥꯛꯄꯨ ꯂꯛꯅꯔꯤꯕ ꯃꯃꯥꯟꯅꯕꯤꯁꯤꯡꯒꯤꯁꯨ ꯑꯁꯣꯏꯕꯅꯤ꯫ ꯃꯤꯒꯤ ꯑꯁꯣꯏꯕ ꯎꯔꯒ ꯂꯛꯅꯔꯤꯕ ꯑꯗꯨꯁꯨ ꯌꯥꯝꯅꯗꯤ ꯌꯥꯝꯅ ꯂꯥꯟꯕ ꯊꯕꯛꯅꯤ꯫ ꯑꯗꯨꯕꯨ ꯍꯧꯖꯤꯛꯇꯤ ꯍꯧꯈ꯭ꯔꯕꯗꯤ ꯍꯧꯈ꯭ꯔꯦ꯫ ꯃꯍꯥꯛꯁꯨ ꯑꯋꯥꯕ ꯇꯥꯔꯦ, ꯑꯗꯨꯒ ꯃꯃꯥꯟꯅꯕꯤꯁꯤꯡ ꯑꯁꯤꯁꯨ ꯑꯋꯥꯕ ꯇꯥꯔꯦ꯫ ꯃꯔꯝ ꯑꯗꯨꯅ ꯑꯋꯥꯕ ꯑꯁꯤ ꯀꯣꯛꯅꯅꯕ ꯑꯩꯈꯣꯏ ꯃꯌꯥꯝ ꯑꯍꯜ ꯂꯃꯟꯁꯤꯡꯅ ꯀꯔꯤ ꯇꯧꯁꯤꯒꯦ ꯍꯥꯏꯕꯗꯣ ꯇꯥꯟꯅꯔꯁꯤ꯫ ꯑꯉꯥꯡ ꯅꯨꯄꯤ ꯃꯆꯥ ꯂꯥꯏꯔꯤꯛ ꯑꯁꯤꯁꯨ ꯀꯗꯥꯏꯗꯁꯨ ꯃꯍꯥꯛꯁꯨ ꯂꯥꯏꯔꯤꯛ ꯑꯃ ꯑꯗꯨꯛ ꯐꯪꯂꯨꯕꯗꯨꯗ ꯆꯥꯡꯌꯦꯡ ꯑꯗꯨꯛ ꯇꯧꯔꯨꯕꯗꯅꯤ꯫ ꯐꯔꯦ, ꯃꯁꯤꯅ ꯋꯥꯐꯝ ꯑꯃ ꯑꯣꯏꯈ꯭ꯔꯒ ꯍꯧꯖꯤꯛꯇꯤ ꯃꯈꯣꯏ ꯃꯈꯣꯏꯒꯤ ꯃꯁꯥꯗ ꯂꯥꯏꯔꯤꯛꯅ ꯊꯥꯖꯤꯟꯈ꯭ꯔꯤꯕ ꯐꯠꯇ꯭ꯔꯕ ꯍꯤꯌꯥꯏ ꯑꯗꯨ, ꯃꯍꯨ ꯃꯌꯥꯏ ꯑꯗꯨ ꯁꯠꯅꯅꯕ ꯑꯩꯈꯣꯏꯅ ꯊꯧꯔꯥꯡ ꯇꯧꯔꯁꯤ꯫ ꯍꯣꯔꯦꯟ ꯅꯨꯡꯊꯤꯜ ꯅꯨꯃꯤꯠ ꯆꯞ ꯌꯨꯡꯉꯛꯄꯗ ꯃꯈꯣꯏ ꯃꯈꯣꯏꯒꯤ ꯃꯁꯥꯗ ꯆꯪꯂꯤꯕꯁꯤꯡ ꯑꯗꯨ ꯁꯠꯀꯗꯕꯅꯤ꯫ ꯑꯗꯨꯒ ꯑꯔꯣꯏꯕ ꯑꯣꯏꯅ ꯅꯨꯃꯤꯗꯥꯡ ꯁꯟꯙ꯭ꯌꯥ ꯌꯥꯆꯪꯂꯛꯄ, ꯅꯨꯃꯤꯠ ꯆꯪꯈꯤꯕ ꯆꯪꯉꯝꯗꯥꯏ ꯃꯇꯝ ꯑꯗꯨꯗ ꯂꯥꯏ ꯑꯃꯒ ꯈꯨꯔꯨꯝꯒꯅꯤ꯫ ꯑꯗꯨꯒ ꯃꯍꯨ ꯃꯌꯥꯏ ꯑꯗꯨ ꯁꯠꯀꯗꯧꯔꯤꯕꯅꯤ꯫ ꯃꯗꯨ ꯅꯠꯇ꯭ꯔꯒꯗꯤ ꯐꯔꯣꯏꯗꯧꯔꯤ꯫" ꯑꯗꯨꯝꯅ ꯍꯥꯏꯔꯛꯄꯗ ꯑꯃꯥꯏꯕ ꯅꯣꯡꯊꯣꯟꯒꯤ ꯃꯅꯥꯛꯇ ꯐꯝꯂꯤꯕ ꯁꯟꯖꯨꯒꯤ ꯃꯄꯥꯅ, "ꯑꯗꯣ ꯑꯣꯖꯥ ꯃꯥꯏꯕ, ꯂꯥꯏ ꯑꯗꯨ ꯈꯨꯔꯨꯝꯂꯒ ꯍꯥꯏꯕꯗꯤ ꯑꯉꯥꯡꯁꯤꯡ ꯑꯁꯤꯗꯒꯤ, ꯃꯈꯣꯏꯗꯒꯤ ꯃꯍꯨ ꯃꯌꯥꯏ ꯑꯗꯨ ꯁꯠꯈ꯭ꯔꯒ ꯀꯩꯁꯨ ꯊꯣꯏꯗꯣꯛꯄ ꯇꯧꯔꯔꯣꯏꯗ꯭ꯔꯥ? ꯍꯥꯏꯖꯕꯗꯤ ꯃꯣꯏꯒꯤ ꯃꯃꯥꯏ ꯑꯁꯤꯗ ꯇꯧꯔꯤꯕ ꯁꯛꯐꯝ ꯑꯁꯤ ꯐꯈꯤꯒꯗ꯭ꯔꯥ ꯍꯥꯏꯖꯔꯤꯕ?" "ꯏꯕꯨꯡꯉꯣ, ꯃꯗꯨꯃꯛ ꯐꯒꯅꯤ ꯍꯥꯏꯕꯗꯤ ꯂꯩꯇꯦ꯫ ꯑꯗꯨꯕꯨꯅꯦ, ꯀꯔꯤꯃꯠꯇ ꯅꯨꯡꯁꯥ ꯊꯤꯔꯨꯒꯅꯨꯀꯣ꯫ ꯃꯈꯣꯏ ꯃꯈꯣꯏꯒꯤ ꯃꯥꯏꯊꯣꯡꯁꯤꯡ ꯑꯁꯤ ꯍꯥꯟꯅꯒꯤ ꯐꯤꯕꯝꯗ ꯍꯟꯖꯤꯜꯂꯛꯅꯕꯒꯤꯗꯃꯛꯇ ꯑꯩꯅ ꯁꯣꯏꯗꯅ ꯍꯤꯗꯥꯛ ꯄꯤꯒꯅꯤ꯫ ꯍꯤꯗꯥꯛ ꯑꯗꯨ ꯆꯥꯡ ꯅꯥꯏꯅ ꯇꯩꯔꯕꯗꯤ ꯃꯈꯣꯏꯒꯤ ꯍꯥꯟꯅꯒꯤ ꯁꯛꯐꯝ ꯑꯗꯨꯗ ꯂꯣꯏꯅꯃꯛ ꯍꯟꯖꯤꯜꯂꯛꯀꯗꯧꯔꯤꯕꯅꯤ꯫ ꯑꯗꯨꯒ ꯀꯔꯤꯒꯨꯝꯕꯗ ꯅꯈꯣꯏꯅ ꯍꯥꯟꯅꯒꯤ ꯁꯛꯐꯝ ꯑꯗꯨꯗ ꯍꯟꯖꯤꯜꯂꯕ ꯃꯇꯨꯡꯗ ꯀꯩꯗꯧꯅꯨꯡꯗ ꯃꯤꯒꯤ ꯑꯁꯣꯏꯕ ꯎꯔꯒ ꯅꯣꯛꯅꯔꯣꯏꯗꯕꯅꯤꯀꯣ꯫ ꯁꯨꯝꯗꯧꯔꯁꯤ꯫ ꯅꯨꯡꯊꯤꯜ ꯂꯥꯏ ꯈꯣꯏꯔꯝꯅꯅꯕ ꯃꯈꯣꯏ ꯃꯈꯣꯏꯒꯤ ꯃꯁꯥꯗ ꯍꯧꯖꯤꯛ ꯍꯧꯖꯤꯛ ꯌꯥꯎꯗꯨꯅ ꯂꯩꯔꯤꯕ ꯃꯍꯨ ꯃꯌꯥꯏꯁꯤꯡ ꯑꯁꯤ ꯁꯠꯅꯅꯕ ꯑꯩꯈꯣꯏꯅ ꯂꯥꯏ ꯈꯨꯔꯨꯝꯅꯅꯕꯒꯤꯗꯃꯛꯇ ꯊꯧꯔꯥꯡ ꯇꯧꯔꯁꯤ꯫ ꯅꯨꯡꯊꯤꯜꯒꯤ ꯃꯇꯝꯗ ꯑꯃ ꯈꯨꯔꯨꯝꯒꯅꯤ, ꯑꯗꯨꯒ ꯁꯟꯙ꯭ꯌꯥ ꯌꯥꯆꯪꯂꯛꯄ, ꯅꯨꯃꯤꯠ ꯆꯪꯂꯝꯗꯥꯏ, ꯅꯨꯃꯤꯠ ꯆꯪꯈꯤꯕ ꯃꯇꯝ ꯑꯗꯨꯋꯥꯏ ꯐꯥꯎꯕ ꯂꯥꯏ ꯈꯨꯔꯨꯝꯒꯅꯤ꯫ ꯑꯁꯨꯝꯅ ꯃꯇꯝ ꯑꯅꯤꯁꯤ ꯂꯥꯏ ꯈꯨꯔꯨꯝꯂꯕꯗꯤ ꯁꯨꯡꯁꯣꯏ ꯁꯣꯏꯗꯅ ꯃꯈꯣꯏꯒꯤ ꯃꯍꯨ ꯃꯌꯥꯏ ꯑꯗꯨ ꯀꯣꯛꯀꯗꯧꯔꯤꯕꯅꯤ꯫ ꯐꯔꯦ, ꯑꯃꯕꯨ ꯑꯣꯏꯔꯦ, ꯑꯃꯕꯨ ꯑꯣꯏꯔꯦ, ꯍꯧꯖꯤꯛꯇꯤ ꯃꯌꯥꯝ ꯍꯧ ꯍꯧ ꯇꯧꯗꯨꯅ ꯑꯉꯥꯡꯁꯤꯡꯒꯤ ꯃꯁꯥꯗ ꯆꯪꯂꯤꯕ ꯃꯍꯨ ꯃꯌꯥꯏ ꯑꯁꯤ ꯁꯠꯅꯅꯕ ꯂꯥꯏ ꯈꯣꯏꯔꯝꯕꯗ ꯆꯪꯒꯗꯕ ꯄꯣꯠꯂꯝ ꯆꯩꯔꯝ ꯑꯗꯨ ꯁꯤꯜ ꯂꯥꯡꯅꯕ ꯇꯧꯔꯁꯤ꯫ ꯃꯔꯨ ꯑꯣꯏꯅ ꯁꯥꯒꯤ ꯃꯎꯟ ꯈꯔ ꯆꯪꯒꯅꯤ꯫ ꯑꯗꯨꯁꯨ ꯑꯇꯩ ꯁꯥꯒꯤ ꯌꯥꯔꯣꯏ, ꯍꯧꯗꯣꯡꯒꯤ ꯃꯎꯟ ꯆꯪꯒꯅꯤ꯫ ꯑꯗꯨꯕꯨꯗꯤ ꯑꯩꯉꯣꯟꯗ ꯂꯩꯔꯦ꯫ ꯑꯗꯨꯒ ꯖꯤꯕ ꯑꯃꯨꯕ ꯑꯃꯒꯤ ꯃꯥꯒꯤ ꯃꯁꯥ ꯆꯪꯒꯅꯤ, ꯍꯥꯏꯕꯗꯤ ꯀ꯭ꯋꯥꯛ ꯅꯠꯇ꯭ꯔꯒꯅ ꯆꯔꯣꯏ꯫ ꯆꯔꯣꯏꯁꯨ ꯃꯊꯥꯗꯣ ꯉꯧꯏ, ꯌꯥꯔꯣꯏ꯫ ꯀ꯭ꯋꯥꯛꯅ ꯍꯦꯟꯅ ꯐꯔꯦꯗ, ꯀ꯭ꯋꯥꯛ ꯑꯃ ꯆꯪꯒꯅꯤ꯫ ꯅꯠꯇ꯭ꯔꯒꯅ ꯌꯦꯟꯕꯤ ꯑꯃꯨꯕꯤ, ꯃꯨꯁꯤꯟ ꯃꯨꯕ ꯑꯃ ꯆꯪꯒꯅꯤ꯫ ꯀ꯭ꯋꯥꯛ ꯅꯠꯇ꯭ꯔꯒ ꯌꯦꯟꯕꯤ ꯑꯃ ꯊꯧꯔꯥꯡ ꯇꯧꯔꯁꯤ꯫ ꯑꯗꯨꯒ ꯑꯩꯈꯣꯏ ꯉꯥꯆꯤꯛ ꯍꯥꯏꯗꯅ ꯉꯥ ꯑꯃ ꯂꯩꯕꯗꯨ ꯈꯪꯉꯤꯗꯅ, ꯍꯥꯏꯔꯤꯕ ꯉꯥꯆꯤꯛꯇꯨ ꯂꯩꯔꯤꯕ ꯃꯈꯣꯏꯒꯤ ꯃꯍꯨ ꯃꯌꯥꯏ ꯀꯣꯛꯄ ꯄꯥꯝꯖꯔꯤꯕ ꯃꯈꯣꯏ ꯅꯨꯄꯤ ꯃꯆꯥꯁꯤꯡ ꯑꯁꯤꯒꯤ ꯑꯃꯃꯝ ꯆꯪꯒꯅꯤ꯫ ꯑꯗꯨꯒꯤ ꯃꯇꯨꯡꯗ ꯍꯩ ꯂꯩꯁꯤꯡ ꯑꯗꯨꯗꯤ ꯑꯔꯥꯏꯕ ꯉꯥꯛꯇꯅꯤ꯫ ꯑꯗꯨꯅ ꯍꯥꯏꯔꯤꯕ ꯄꯣꯠꯂꯝꯁꯤꯡ ꯑꯁꯤ ꯊꯧꯔꯥꯡ ꯇꯧꯕꯤꯔꯣ꯫" ꯑꯗꯨꯝꯅ ꯍꯥꯏꯔꯛꯄꯗ ꯇꯥꯏꯇ꯭ꯔꯤꯒꯤ ꯃꯄꯥꯅ, "ꯌꯦꯟꯕꯤ ꯍꯥꯏꯕꯗꯨꯃꯗꯤ ꯏꯂꯥꯏ ꯂꯥꯏꯅ ꯐꯪꯂꯕꯁꯨ ꯃꯌꯥꯏ, ꯑꯗꯨꯒ ꯀ꯭ꯋꯥꯛ ꯍꯥꯏꯕꯗꯨꯃꯗꯤ ꯑꯣꯏꯊꯣꯛꯂꯔꯣꯏ꯫ ꯑꯗꯨꯒ ꯍꯧꯖꯤꯛꯄꯨ ꯀꯗꯥꯏꯗꯒꯤ ꯉꯥꯆꯤꯛ ꯊꯤꯔꯨꯒꯗꯧꯔꯤꯕꯅꯣ?" ꯑꯗꯨꯝꯅ ꯍꯥꯏꯔꯛꯄꯗ ꯕꯤꯀ꯭ꯔꯝꯅ, ꯍꯥꯏꯕꯗꯤ ꯂꯥꯏꯔꯤꯛꯄꯨ ꯅꯨꯡꯁꯤꯖꯔꯤꯕ, ꯃꯍꯥꯛꯄꯨ ꯄꯥꯝꯖꯔꯤꯕ ꯕꯤꯀ꯭ꯔꯝꯅ, "ꯄꯥꯕꯨꯡ ꯈꯣꯏ, ꯑꯗꯨꯒꯤꯗꯤ ꯑꯩꯈꯣꯏꯒꯤ ꯏꯃꯥꯟꯅꯕ ꯑꯃ ꯂꯩ, ꯃꯈꯣꯏ ꯉꯥꯆꯤꯛꯀꯤ ꯐꯥꯔꯝ ꯇꯧꯕꯅꯤ꯫ ꯃꯉꯣꯟꯗꯒꯤ ꯂꯧꯔꯨꯕ ꯌꯥꯒꯅꯤ꯫" "ꯑꯣ, ꯉꯥꯆꯤꯛꯀꯤ ꯐꯥꯔꯝ ꯇꯧꯕ?" "ꯑꯧ, ꯍꯣꯏ꯫ ꯃꯥꯁꯤ ꯑꯇꯣꯞ ꯑꯇꯣꯞꯄ ꯉꯥꯁꯨ ꯐꯥꯔꯝ ꯃꯌꯥꯝ ꯇꯧꯏ, ꯑꯗꯣ ꯉꯥꯒꯤ ꯐꯥꯔꯝ ꯇꯧꯕꯗꯨꯗ ꯉꯥꯆꯤꯛꯁꯨ ꯈꯔ ꯑꯗꯨꯝ ꯃꯥꯁꯤ ꯌꯣꯛꯄꯖꯥꯠꯅꯤ꯫ ꯃꯉꯣꯟꯗ ꯍꯥꯏꯈ꯭ꯔꯒꯦ ꯑꯩ꯫" ꯑꯁꯨꯝꯅ ꯍꯥꯏꯔꯛꯄꯗ ꯂꯩꯔꯤꯕꯁꯤꯡ ꯑꯗꯨꯅꯁꯨ, "ꯐꯔꯦ, ꯐꯔꯦ, ꯅꯪꯅ ꯈꯔ ꯁꯤꯜꯂꯣ ꯑꯗꯨꯃ꯫ ꯑꯗꯨꯒ ꯀ꯭ꯋꯥꯛꯇꯤ ꯐꯪꯂꯣꯏꯗꯕꯅꯤꯅ ꯌꯦꯟꯕꯤ ꯑꯃꯨꯕꯤꯗꯨ ꯑꯣꯏꯅ ꯇꯧꯔꯁꯤ" ꯍꯥꯏꯗꯨꯅ ꯌꯦꯟꯕꯤ ꯑꯃꯨꯕꯤ ꯊꯤꯈ꯭ꯔꯦ꯫ ꯑꯁꯨꯝꯅ ꯃꯌꯥꯝ ꯀꯣꯏꯆꯦꯟ ꯆꯦꯟꯗꯨꯅ ꯂꯥꯏ ꯈꯨꯔꯨꯝꯕꯗ ꯆꯪꯒꯗꯕ ꯄꯣꯠꯂꯝ ꯆꯩꯔꯝ ꯄꯨꯝꯅꯃꯛ ꯁꯤꯟ ꯂꯥꯡꯉꯛꯄꯗ ꯅꯨꯡꯊꯤꯜꯒꯤ ꯃꯇꯝ ꯍꯥꯏꯕꯗꯣ ꯑꯣꯏꯁꯤꯜꯂꯛꯂꯤ꯫ ꯑꯁꯨꯝꯅ ꯇꯧꯗꯨꯅ ꯑꯃꯥꯏꯕ ꯅꯣꯡꯊꯣꯟꯅ ꯄꯣꯠꯂꯝ ꯆꯩꯔꯝ ꯄꯨꯝꯅꯃꯛ ꯁꯨꯔꯕꯗ ꯄꯣꯠꯂꯝ ꯆꯩꯔꯝ ꯄꯨꯝꯅꯃꯛ ꯂꯥꯒꯤ ꯇꯣꯅꯥꯗ ꯍꯥꯞꯇꯨꯅ ꯁꯦꯝ ꯁꯥꯕ ꯍꯧꯔꯛꯂꯤ꯫ ꯃꯁꯤꯗꯒꯤꯗꯤ ꯑꯃꯥꯏꯕ ꯅꯣꯡꯊꯣꯟꯅ ꯍꯧꯖꯤꯛꯇꯤ ꯑꯉꯥꯡꯁꯤꯡ ꯑꯗꯣ ꯁꯨꯃꯥꯡ ꯑꯁꯤꯗ ꯃꯈꯣꯏ ꯄꯔꯦꯡ ꯁꯥꯅ ꯐꯝꯂꯣ ꯍꯥꯏꯗꯨꯅ ꯑꯉꯥꯡꯁꯤꯡ ꯑꯗꯣ ꯄꯔꯦꯡ ꯁꯥꯅ ꯐꯝꯂꯤ꯫ ꯑꯗꯨꯒ ꯃꯈꯣꯏꯒꯤ ꯃꯥꯏꯊꯣꯡꯁꯤꯡꯗ ꯌꯦꯠꯁꯤꯜꯂꯤꯕ ꯐꯤꯁꯤꯡ ꯑꯁꯤ ꯍꯥꯡꯗꯣꯛꯎ, ꯑꯗꯨꯒ ꯃꯈꯣꯏ ꯂꯤꯠꯇ ꯌꯥꯗ꯭ꯔꯕ, ꯁꯦꯠꯇ ꯌꯥꯗ꯭ꯔꯕ ꯈꯛꯇꯃꯛ ꯁꯦꯠꯀꯗꯕꯅꯤ, ꯂꯤꯠꯀꯗꯕꯅꯤ꯫ ꯍꯥꯏꯕꯗꯤ ꯍꯧꯖꯤꯛ ꯃꯈꯣꯏ ꯂꯥꯏ ꯈꯨꯔꯨꯝꯕ ꯃꯇꯝꯗ ꯃꯈꯣꯏꯗꯒꯤ ꯃꯍꯨ ꯃꯌꯥꯏ ꯆꯤꯡꯊꯣꯛꯄꯗ ꯌꯥꯝꯅ ꯊꯨꯅ ꯆꯠꯈꯤꯅꯕꯅꯤ꯫ ꯑꯗꯨꯒ ꯃꯈꯣꯏꯒꯤ ꯃꯅꯥꯛꯇ ꯃꯤꯑꯣꯏ ꯑꯃꯃꯝ ꯂꯩꯒꯗꯕꯅꯤ꯫ ꯃꯄꯥ ꯅꯠꯇ꯭ꯔꯒꯅ ꯃꯃꯥ ꯂꯩꯒꯗꯕꯅꯤ꯫ ꯃꯈꯣꯏꯒꯤ ꯃꯁꯥꯗꯣ ꯋꯥꯟꯊꯔꯛꯄ ꯑꯃꯗꯤ ꯉꯥꯊꯨ ꯊꯦꯡꯊꯣꯔꯛꯄ ꯃꯇꯝꯗ ꯇꯞꯅ ꯉꯥꯛꯇꯨꯅ ꯊꯝꯕꯤꯒꯗꯕꯅꯤ꯫ ꯑꯗꯨꯒ ꯍꯣꯔꯦꯟ ꯑꯩꯅ ꯃꯈꯣꯏꯕꯨ ꯍꯤꯞꯊꯍꯜꯂꯨ ꯍꯥꯏꯕ ꯃꯇꯝꯗꯨꯗ ꯃꯈꯣꯏ ꯄꯨꯟꯅ ꯍꯤꯞꯊꯍꯟꯒꯗꯕꯅꯤ꯫ ꯅꯠꯇ꯭ꯔꯕꯗꯤ ꯑꯉꯥꯡꯁꯤꯡꯁꯦ ꯋꯥꯟꯊꯗꯨꯅ ꯋꯥꯈꯜ ꯆꯣꯏꯒꯗꯧꯔꯤꯕꯅꯤ꯫ ꯃꯈꯣꯏꯗꯒꯤ ꯍꯥꯏꯔꯤꯕ ꯃꯍꯨ ꯃꯌꯥꯏ ꯑꯁꯤ ꯁꯠꯄꯗ ꯃꯈꯣꯏ ꯋꯥꯕꯅ ꯇꯞ ꯇꯥꯒꯗꯧꯔꯤꯕꯅꯤ꯫" ꯑꯗꯣꯝꯅ ꯍꯥꯏꯔꯛꯄꯗ ꯂꯩꯔꯤꯕ ꯅꯨꯄꯤ ꯃꯆꯥꯁꯤꯡ ꯑꯗꯣ ꯄꯨꯂꯞ ꯄꯔꯦꯡ ꯁꯥꯅ ꯐꯝꯂꯕ ꯃꯇꯨꯡꯗ ꯃꯈꯣꯏ ꯃꯈꯣꯏꯒꯤ ꯃꯃꯥꯏꯗ ꯌꯦꯠꯁꯤꯜꯂꯤꯕ ꯐꯤꯁꯤꯡ ꯑꯗꯣ ꯂꯣꯏꯅꯃꯛ ꯂꯧꯊꯣꯛꯈ꯭ꯔꯤ꯫ ꯑꯁꯨꯝꯅ ꯇꯧꯗꯨꯅ ꯍꯧꯖꯤꯛꯇꯤ ꯃꯈꯣꯏ ꯃꯈꯣꯏꯒꯤ ꯃꯃꯥꯁꯤꯡ ꯑꯗꯣ ꯃꯇꯨꯡꯗ ꯂꯣꯏꯅꯃꯛ ꯐꯝꯗꯨꯅ ꯃꯈꯣꯏꯕꯨ ꯉꯥꯛꯇꯨꯅ ꯂꯩꯔꯤ꯫ ꯑꯉꯥꯡꯁꯤꯡ ꯑꯗꯨꯁꯨ ꯐꯝꯗꯨꯅ ꯑꯃꯥꯏꯕ ꯑꯗꯨꯅ ꯀꯔꯤ ꯇꯧꯔꯛꯀꯗꯧꯔꯤꯕꯅꯣ ꯍꯥꯏꯗꯨꯅ, ꯃꯈꯣꯏꯒꯤ ꯃꯁꯥꯗ ꯀꯔꯤ ꯇꯧꯔꯛꯀꯗꯧꯔꯤꯕꯅꯣ ꯍꯥꯏꯗꯨꯅ ꯋꯥꯈꯜ ꯃꯑꯣꯟ ꯃꯑꯣꯟ ꯈꯟꯗꯨꯅ ꯂꯩꯔꯤ꯫ ꯃꯁꯤꯗꯒꯤꯗꯤ ꯑꯃꯥꯏꯕ ꯅꯣꯡꯊꯣꯟꯅ ꯀꯠꯂꯤꯕ ꯄꯣꯠꯂꯝ ꯆꯩꯔꯝꯁꯤꯡ ꯑꯗꯨ ꯃꯐꯝ ꯆꯥꯅ ꯆꯥꯅ ꯊꯝꯂꯕꯗ ꯙꯨꯞ ꯀꯦꯟꯗꯜ ꯆꯨꯈꯠꯇꯨꯅ ꯂꯩꯋꯥ ꯃꯊꯪ ꯃꯊꯪ ꯁꯣꯟꯕ ꯍꯧꯔꯛꯂꯤ꯫ ꯑꯗꯨꯗꯨꯒ ꯃꯍꯥꯛꯀꯤ ꯃꯅꯥꯛꯇ ꯂꯩꯕ ꯂꯥ ꯑꯃ ꯃꯍꯥꯛꯅ ꯆꯥꯃꯁꯀꯤ ꯃꯑꯣꯡꯗ ꯁꯥꯔꯤꯕꯗꯣ ꯇꯞꯅ ꯇꯞꯅ ꯇꯣꯅꯥ ꯑꯃꯒꯤ ꯃꯊꯛꯇ ꯌꯥꯎꯔꯤꯕ ꯏꯁꯤꯡꯁꯤꯡ ꯑꯗꯨꯗ ꯇꯞꯅ ꯇꯞꯅ ꯎꯪꯂꯤ꯫ ꯑꯗꯨꯝꯅ ꯎꯪꯂꯛꯄ ꯑꯗꯨꯗ ꯍꯧꯖꯤꯛ ꯅꯣꯡꯊꯣꯟ ꯍꯥꯏꯔꯤꯕ ꯑꯃꯥꯏꯕ ꯑꯗꯨꯒꯤ ꯃꯅꯥꯛꯇ ꯂꯩꯔꯤꯕ ꯅꯨꯄꯤ ꯃꯆꯥꯁꯤꯡ ꯂꯩꯔꯤꯛꯅ ꯃꯍꯨ ꯃꯌꯥꯏ ꯀꯥꯞꯁꯤꯟꯗꯨꯅ ꯃꯈꯣꯏꯒꯤ ꯃꯥꯏꯊꯣꯡꯁꯤꯡ ꯑꯃꯛꯄ ꯃꯥꯏꯊꯣꯡ ꯑꯣꯏꯍꯟꯈꯤꯕ ꯃꯃꯥꯟꯅꯕꯤꯁꯤꯡ ꯃꯈꯣꯏ ꯄꯨꯝꯅꯃꯛ ꯑꯗꯣ ꯀꯔꯤꯅꯣꯃ ꯇꯧꯕ ꯍꯧꯔꯛꯂꯤ꯫ ꯃꯁꯥ ꯑꯗꯣ ꯅꯤꯡꯊꯝ ꯆꯟꯕꯒꯨꯝ ꯊꯛ ꯊꯛ ꯅꯤꯛꯂꯛꯂꯤ꯫ ꯑꯗꯨꯕꯨ ꯅꯤꯛꯆꯔꯕꯁꯨ ꯍꯨꯃꯥꯡꯗꯤ ꯀꯥꯡꯂꯤ꯫ ꯑꯗꯨꯃ ꯇꯧꯔꯝꯂꯒ ꯑꯉꯥꯡꯁꯤꯡ ꯑꯗꯣ ꯊꯛ ꯊꯛ ꯅꯤꯛꯂꯝꯂꯒ ꯃꯈꯣꯏ ꯃꯈꯣꯏꯒꯤ ꯃꯁꯥꯗꯒꯤ ꯀꯔꯤꯅꯣ ꯈꯪꯗꯕ ꯑꯃꯨꯕ ꯃꯩꯈꯨ ꯃꯅꯤꯟ ꯕꯪ ꯕꯪ ꯀꯥꯈꯠꯂꯛꯂꯤ꯫ ꯃꯁꯥꯁꯤꯡꯗꯣ ꯍꯨꯃꯥꯡ ꯑꯅꯞꯄꯤ ꯀꯥꯡꯂꯕꯅꯤ꯫ ꯑꯉꯥꯡꯁꯤꯡꯗꯣ ꯃꯃꯤꯠ ꯃꯅꯥ ꯎꯔꯣꯡ ꯎꯔꯣꯡ ꯑꯣꯟꯈꯠꯇꯨꯅ ꯃꯁꯥ ꯊꯛ ꯊꯛ ꯅꯤꯛꯇꯨꯅ ꯃꯁꯥꯗꯣ ꯐꯔ ꯐꯔ ꯍꯥꯏꯔꯤ꯫ ꯃꯇꯨꯡꯗ ꯂꯩꯔꯤꯕ ꯃꯃꯥꯁꯤꯡ ꯑꯗꯨꯅ ꯇꯨꯗꯅꯕ ꯌꯥꯝꯅ ꯀꯟꯅ ꯉꯥꯛꯂꯤ꯫ ꯑꯉꯥꯡꯁꯤꯡ ꯑꯗꯨꯗꯤ ꯃꯁꯥꯁꯤꯡ ꯑꯗꯣ ꯋꯥꯃꯟꯈꯤꯕꯅ ꯂꯩꯃꯥꯏꯗ ꯐꯗ꯭ꯔꯛ ꯐꯗ꯭ꯔꯛ ꯇꯥꯅ ꯍꯤꯞꯅꯤꯡꯕ ꯍꯥꯏꯕꯗꯨ ꯌꯧꯔꯤ꯫ ꯁꯣꯝꯗ ꯅꯣꯡꯊꯣꯟꯅ ꯆꯥꯃꯁ ꯃꯥꯟꯕ ꯑꯃ ꯂꯥꯅ ꯁꯦꯝꯂꯤꯕ ꯑꯗꯨꯅ ꯇꯣꯅꯥꯒꯤ ꯃꯅꯨꯡꯗ ꯌꯥꯎꯔꯤꯕ ꯏꯁꯤꯡꯁꯤꯡ ꯑꯗꯨꯗ ꯑꯣꯠꯄ ꯂꯦꯞꯇꯦ꯫ ꯑꯗꯨꯒ ꯍꯧꯖꯤꯛ ꯅꯨꯄꯤ ꯃꯆꯥꯁꯤꯡ ꯑꯗꯨꯗꯒꯤ ꯀꯥꯔꯛꯂꯤꯕ ꯑꯃꯨꯕ ꯃꯩꯈꯨ ꯃꯅꯤꯜꯁꯤꯡ ꯑꯗꯣ ꯑꯃꯥꯏꯕ ꯅꯣꯡꯊꯣꯟꯅ ꯑꯣꯠꯂꯤꯕ ꯏꯁꯤꯡ ꯑꯗꯨꯗ ꯑꯁꯨꯝ ꯑꯁꯨꯝ ꯆꯪꯈꯤ꯫ ꯃꯇꯝ ꯑꯗꯨꯗ ꯅꯨꯄꯤ ꯃꯆꯥ ꯑꯗꯨꯒꯤ ꯃꯇꯧ ꯌꯦꯡꯂꯤꯕ ꯁꯨꯃꯥꯡ ꯑꯗꯨꯒꯤ ꯑꯀꯣꯏꯕꯗ ꯂꯩꯔꯤꯕ ꯃꯤꯌꯥꯝꯅ, "ꯀꯔꯤ ꯃꯇꯧꯅꯣ ꯑꯁꯤꯗꯤ? ꯂꯥꯏꯔꯤꯛ ꯍꯥꯏꯔꯤꯕ ꯅꯨꯄꯤ ꯃꯆꯥ ꯑꯁꯤ ꯑꯣꯟꯊꯣꯛꯅꯁꯨ ꯍꯩꯈ꯭ꯔꯦꯗ꯫ ꯑꯁꯨꯛ ꯌꯥꯝꯅ ꯂꯨꯈ꯭ꯔꯕ ꯃꯍꯩ ꯑꯁꯤ ꯃꯍꯥꯛꯅ ꯁꯤꯖꯤꯟꯅꯔꯝꯂꯤꯕꯅꯤꯅꯦ꯫ ꯀꯌꯥꯗ ꯍꯩꯔꯤꯕꯅꯣ ꯌꯦꯡꯉꯨꯅꯦ" ꯍꯥꯏꯗꯨꯅ ꯃꯌꯥꯝ ꯑꯗꯣ ꯑꯃꯒ ꯑꯃꯒ ꯆꯤꯕꯣꯟ ꯆꯤꯕꯣꯟ ꯉꯥꯡꯅꯔꯤ꯫ ꯑꯗꯨꯝꯅ ꯂꯩꯔꯤꯉꯩ ꯍꯧꯖꯤꯛꯇꯤ ꯑꯃꯥꯏꯕ ꯅꯣꯡꯊꯣꯟꯅ ꯂꯥꯏ ꯈꯨꯔꯨꯝꯕꯁꯤ ꯂꯣꯏꯔꯦ ꯍꯥꯏꯔꯛꯄꯗ ꯑꯉꯥꯡꯁꯤꯡ ꯑꯗꯣ ꯂꯩꯃꯥꯏꯗ ꯐꯗ꯭ꯔꯥꯛ ꯐꯗ꯭ꯔꯥꯛ ꯍꯥꯏꯊꯈꯤ꯫ ꯑꯃꯥꯏꯕ ꯅꯣꯡꯊꯣꯟꯅ, "ꯉꯥꯏꯍꯥꯛ ꯉꯥꯏꯍꯥꯛ ꯍꯤꯞꯆꯔꯁꯅꯨ, ꯑꯩꯅ ꯍꯣꯔꯦꯟ ꯂꯥꯏ ꯈꯨꯔꯨꯝꯗꯨꯅ ꯃꯈꯣꯏꯕꯨ ꯑꯃꯨꯛ ꯍꯧꯗꯣꯛꯄꯤꯒꯦ, ꯉꯥꯏꯍꯥꯛ ꯄꯣꯊꯥꯔꯁꯅꯨ" ꯍꯥꯏꯗꯨꯅ ꯄꯣꯊꯥꯍꯟꯈꯤ꯫ ꯑꯗꯨꯕꯨ ꯑꯃꯥꯏꯕ ꯅꯣꯡꯊꯣꯟꯗꯤ ꯃꯍꯥꯛꯀꯤ ꯂꯥꯏ ꯈꯨꯔꯨꯝꯕꯒꯤ ꯊꯕꯛ ꯑꯗꯨ ꯂꯣꯏꯁꯤꯟꯗ꯭ꯔꯤ꯫ ꯃꯈꯣꯏꯗꯒꯤ ꯃꯍꯨ ꯃꯌꯥꯏ ꯆꯤꯡꯊꯣꯛꯄꯗꯣ ꯂꯣꯏꯔꯦ ꯍꯥꯏꯕ ꯈꯛꯇꯅꯤ, ꯂꯥꯏ ꯈꯨꯔꯨꯝꯕꯗꯤ ꯂꯣꯏꯕ ꯅꯠꯇꯦ꯫ ꯃꯁꯤꯗꯒꯤꯗꯤ ꯑꯃꯥꯏꯕ ꯅꯣꯡꯊꯣꯟꯅ ꯍꯧꯖꯤꯛ ꯇꯣꯅꯥꯒꯤ ꯃꯅꯨꯡꯗ ꯌꯥꯎꯔꯤꯕ ꯏꯁꯤꯡ ꯑꯗꯨꯗ ꯀꯣꯔꯣ ꯀꯣꯔꯣ ꯑꯣꯠꯄꯗ ꯃꯨꯁꯤꯜꯂꯛꯂꯕ ꯏꯁꯤꯡ ꯑꯗꯣ ꯃꯍꯥꯛꯅ ꯉꯔꯥꯡ ꯇꯧꯍꯟꯈꯤꯕ ꯂꯩꯄꯟ ꯇꯥꯈꯠꯄ ꯀꯣꯝ ꯃꯆꯥ ꯑꯗꯨꯗ ꯂꯥꯛꯇꯨꯅ ꯏꯁꯤꯡ ꯑꯗꯣ ꯍꯩꯗꯣꯛꯏ꯫ ꯑꯁꯨꯝꯅ ꯀꯣꯝ ꯑꯗꯨꯗ ꯌꯥꯎꯔꯤꯕ ꯏꯁꯤꯡ ꯑꯗꯨꯗ ꯍꯩꯖꯤꯟꯈꯤꯕ ꯃꯇꯝꯗ ꯏꯁꯤꯡ ꯑꯗꯨꯒꯤ ꯃꯆꯨꯗꯣ ꯉꯥꯡꯂꯝꯕꯗꯒꯤ ꯑꯃꯨꯕꯒ ꯑꯉꯥꯡꯕꯒ ꯌꯥꯟꯁꯤꯟꯅꯕꯗꯒꯤ ꯀꯔꯤꯅꯣ ꯍꯥꯏꯐꯝ ꯈꯪꯗꯕ ꯃꯆꯨ ꯑꯃ ꯑꯣꯟꯈ꯭ꯔꯦ꯫ ꯃꯗꯨꯗꯒꯤ ꯃꯌꯥꯝꯅ ꯈ꯭ꯋꯥꯏꯗꯒꯤ ꯉꯛꯂꯤꯕꯗꯨꯅ ꯉꯔꯥꯡ ꯃꯈꯣꯏꯅ ꯇꯧꯔꯤꯕꯗꯣ ꯌꯥꯝꯅ ꯂꯨꯕ ꯅꯠꯇꯦ, ꯁꯨꯞꯅꯒꯤ ꯐꯨꯠꯈꯥꯏꯃꯨꯛꯇꯅꯤ ꯂꯨꯔꯤꯕ꯫ ꯑꯗꯨꯒ ꯃꯈꯣꯏꯅ ꯉꯔꯥꯡ ꯍꯩꯈꯤꯕ ꯏꯁꯤꯡꯗꯣ ꯍꯧꯖꯤꯛ ꯐꯥꯎꯕ ꯀꯪꯊꯔꯝꯗꯦ꯫ ꯑꯗꯨꯝꯅ ꯀꯪꯊꯔꯝꯗꯕ ꯑꯁꯤꯗ ꯃꯈꯣꯏꯁꯨ ꯉꯛꯄꯗ ꯂꯣꯏꯔꯤꯕꯅꯤ꯫ ꯃꯈꯣꯏꯅ ꯇꯁꯦꯡꯅ ꯖꯒꯥ ꯑꯃꯗ ꯇꯧꯔꯒ ꯏꯁꯤꯡ ꯍꯩꯕ ꯑꯣꯏꯔꯗꯤ ꯈꯨꯗꯛꯇ ꯀꯪꯈꯤꯗꯧꯕꯅꯤ, ꯑꯗꯨꯕꯨ ꯉꯁꯤ ꯐꯥꯎꯕ ꯀꯪꯂꯝꯗꯕ ꯑꯁꯤꯗ ꯃꯈꯣꯏ ꯏꯉꯛ ꯉꯛꯂꯤ꯫ ꯃꯁꯤꯒꯤ ꯃꯇꯨꯡ ꯅꯣꯡꯊꯣꯟ ꯇꯣꯅꯥꯗ ꯌꯥꯎꯔꯤꯕ ꯏꯁꯤꯡ ꯑꯗꯨ ꯍꯩꯖꯤꯜꯂꯝꯂꯕ ꯃꯇꯨꯡꯗ ꯁꯨꯃꯥꯡꯒꯤ ꯃꯅꯥꯛꯇ ꯂꯩꯔꯤꯕ ꯉꯥꯆꯤꯛ ꯑꯃꯗꯤ ꯌꯦꯟꯁꯤꯡ ꯑꯗꯨꯒꯤ ꯃꯅꯥꯛꯇ ꯆꯪꯁꯤꯜꯂꯛꯂꯒ ꯂꯩꯋꯥ ꯈꯔ ꯁꯣꯜꯂꯤ꯫ ꯑꯁꯨꯝꯅ ꯉꯥꯆꯤꯛ ꯑꯃꯃꯝꯇꯪ ꯑꯣꯏꯅ ꯂꯩꯋꯥ ꯁꯣꯟꯗꯨꯅ ꯍꯧꯖꯤꯛ ꯃꯍꯥꯛꯅ ꯀꯣꯝ ꯇꯧꯗꯨꯅ ꯊꯝꯂꯤꯕ ꯑꯗꯨꯗ ꯉꯥꯆꯤꯛꯁꯤꯡꯗꯣ ꯑꯃꯃꯝꯇꯪ ꯑꯣꯏꯅ ꯊꯥꯗꯣꯛꯏ꯫ ꯑꯁꯨꯝꯅ ꯉꯥꯆꯤꯛꯁꯤꯡꯗꯣ ꯊꯥꯗꯣꯛꯂꯨꯔꯕ ꯃꯇꯨꯡꯗ ꯑꯃꯥꯏꯕ ꯅꯣꯡꯊꯣꯟꯅ ꯂꯩꯔꯤꯕꯁꯤꯡ ꯑꯗꯨꯗ ꯍꯥꯏꯔꯛꯏ, "ꯍꯧꯖꯤꯛꯇꯤ ꯌꯦꯟꯕꯤ ꯑꯃꯨꯕꯤ ꯑꯁꯤ ꯂꯥꯏ ꯈꯨꯔꯨꯝꯗꯨꯅ ꯃꯍꯥꯛꯄꯨ ꯂꯣꯏꯁꯤꯟꯕꯒꯤ ꯃꯇꯝ ꯌꯧꯔꯦ꯫ ꯑꯗꯨꯒ ꯃꯍꯥꯛꯄꯨ ꯂꯣꯏꯁꯤꯟꯒꯗꯕꯗꯤ ꯍꯧꯖꯤꯛ ꯅꯠꯇꯦ, ꯍꯣꯔꯦꯟ ꯅꯨꯃꯤꯗꯥꯡꯅꯤ꯫ ꯑꯗꯨꯅ ꯌꯦꯟꯕꯤ ꯑꯁꯤ ꯊꯥꯗꯣꯛꯇꯨꯅ ꯊꯝꯁꯤ꯫ ꯑꯗꯨꯒ ꯊꯣꯡꯒꯥꯜꯗ ꯀꯔꯤꯗ ꯆꯠꯈꯤꯗꯅꯕꯒꯤꯗꯃꯛꯇ ꯃꯌꯥꯝꯅ ꯃꯍꯥꯛꯄꯨ ꯁꯦꯟꯅꯗꯨꯅ ꯊꯝꯒꯗꯕꯅꯤ꯫ ꯐꯥꯖꯤꯜꯂꯒ ꯊꯝꯕꯁꯨ ꯌꯥꯔꯣꯏ꯫ ꯍꯣꯔꯦꯟ ꯑꯩꯅ ꯂꯥꯏ ꯈꯨꯔꯨꯝꯂꯝꯗꯥꯏꯗ ꯃꯍꯥꯛ ꯁꯣꯏꯗꯅ ꯑꯃꯨꯛ ꯂꯥꯛꯈꯤꯒꯗꯧꯔꯤꯕꯅꯤ, ꯏꯅꯥꯛꯇ ꯆꯪꯉꯛꯀꯗꯧꯔꯤꯕꯅꯤ꯫ ꯍꯧꯖꯤꯛꯀꯤꯗꯤ ꯉꯥꯏꯍꯥꯛ ꯃꯅꯤꯡ ꯇꯝꯖꯔꯁꯅꯨ꯫" ꯑꯁꯨꯝꯅ ꯍꯥꯏꯔꯒ ꯌꯦꯟꯕꯤ ꯑꯗꯨꯗ ꯂꯩꯋꯥ ꯈꯔ ꯁꯣꯜꯂꯒ ꯂꯩ ꯄꯔꯦꯡ ꯑꯃ ꯂꯦꯡꯕꯤꯔꯦ ꯑꯃꯥꯏꯕ ꯅꯣꯡꯊꯣꯟꯅ꯫ ꯑꯗꯨꯒ ꯌꯦꯟꯕꯤ ꯑꯃꯨꯕꯤ ꯑꯗꯨꯗ ꯂꯩ ꯑꯗꯣ ꯃꯉꯛꯁꯝꯗ ꯍꯨꯛꯆꯤꯟꯕꯤꯔꯕ ꯃꯇꯨꯡꯗ ꯌꯦꯟꯕꯤ ꯑꯗꯣ ꯊꯥꯗꯣꯛꯈ꯭ꯔꯦ꯫ ꯌꯦꯟꯕꯤ ꯑꯗꯣ ꯑꯁꯨꯝ ꯑꯁꯨꯝ ꯁꯨꯃꯥꯡ ꯑꯗꯨꯒꯤ ꯑꯀꯣꯏꯕꯗ ꯆꯠꯇꯨꯅ ꯃꯆꯤꯟꯖꯥꯛ ꯈꯨꯟꯗꯨꯅ ꯆꯥꯔꯤ꯫ ꯑꯇꯩ ꯑꯇꯩ ꯌꯦꯟ ꯑꯣꯏꯔꯕꯗꯤ ꯃꯉꯛꯁꯝꯗ ꯀꯤꯁꯤꯜꯂꯤꯕ ꯂꯩ ꯄꯔꯦꯡ ꯑꯗꯣ ꯊꯨꯗꯠꯅꯕ, ꯆꯤꯛꯊꯠꯅꯕ, ꯈꯣꯠꯇꯠꯅꯕ ꯍꯣꯠꯅꯔꯛꯂꯒꯗꯕꯅꯤ꯫ ꯑꯗꯨꯕꯨ ꯃꯍꯥꯛꯇꯤ ꯀꯔꯤꯁꯨ ꯇꯧꯗꯅ ꯑꯗꯨꯃꯛ ꯀꯣꯏꯆꯠ ꯆꯠꯂꯤ꯫ ꯃꯁꯤꯒꯤ ꯃꯇꯨꯡ ꯅꯣꯡꯊꯣꯟꯅ ꯅꯨꯡꯊꯤꯜꯒꯤ ꯂꯥꯏ ꯈꯨꯔꯨꯝꯕꯁꯤ ꯂꯣꯏꯔꯕꯅꯤꯅ ꯅꯨꯃꯤꯗꯥꯡꯒꯤ ꯂꯥꯏ ꯈꯨꯔꯨꯝꯕꯗ ꯆꯪꯒꯗꯕ ꯄꯣꯠꯂꯝ ꯆꯩꯔꯝ ꯑꯃꯨꯛ ꯂꯥꯡꯅꯅꯕ ꯇꯧꯔꯁꯤ꯫ ꯑꯁꯨꯝꯅ ꯍꯥꯏꯔꯛꯄꯗ ꯂꯩꯔꯤꯕꯁꯤꯡ ꯑꯗꯨꯅ ꯆꯪꯒꯗꯕ ꯄꯣꯠꯂꯝꯁꯤꯡ ꯑꯗꯨ ꯉꯁꯥꯏꯅ ꯍꯥꯏꯕ ꯌꯥꯗꯕ꯭ꯔꯥ? ꯉꯥꯏꯍꯥꯛꯇ ꯉꯥꯏꯍꯥꯛꯇ ꯁꯨꯝ ꯂꯥꯡꯍꯜꯂꯤꯕꯁꯤ ꯀꯔꯤꯒꯤꯅꯣ ꯍꯥꯏꯗꯨꯅ ꯍꯪꯉꯤ꯫ ꯑꯗꯨ ꯅꯣꯡꯊꯣꯟꯅ ꯅꯈꯣꯏꯅ ꯂꯥꯏ ꯈꯨꯔꯨꯝꯕ ꯃꯇꯝꯗ ꯍꯣꯔꯦꯟꯃꯨꯛꯁꯨ ꯈꯣꯏꯔꯝꯅꯅꯕꯒꯤꯅꯤ ꯍꯥꯏꯗꯨꯅ ꯄꯨꯂꯞ ꯂꯩꯁꯤꯟꯕ ꯌꯥꯗꯦ꯫ ꯇꯣꯉꯥꯟ ꯇꯣꯉꯥꯟꯅ ꯂꯩꯒꯗꯕꯅꯤ꯫ ꯃꯔꯝ ꯑꯁꯤ ꯂꯩꯕꯅ ꯑꯩꯅ ꯅꯈꯣꯏꯗ ꯇꯣꯉꯥꯟ ꯇꯣꯉꯥꯟ ꯍꯥꯏꯔꯤꯕꯅꯤ ꯍꯥꯏꯗꯨꯅ ꯃꯌꯥꯝꯒꯤ ꯑꯁꯥꯎꯕꯗꯣ ꯅꯣꯡꯊꯣꯟꯅ ꯐꯥꯊꯔꯤ꯫ ꯃꯁꯤꯗꯒꯤꯗꯤ ꯅꯣꯡꯊꯣꯟꯗ ꯂꯩꯔꯤꯕꯁꯤꯡ ꯑꯗꯨꯅ ꯐꯔꯦ, ꯑꯗꯨꯗꯤ ꯀꯔꯤ ꯀꯔꯤ ꯄꯣꯠꯂꯝ ꯆꯪꯒꯗꯕꯅꯣ ꯍꯥꯏꯗꯨꯅ ꯍꯪꯉꯛꯂꯤ꯫ ꯃꯇꯝ ꯑꯗꯨꯗ ꯑꯃꯥꯏꯕ ꯅꯣꯡꯊꯣꯟꯅ ꯍꯩꯕꯤꯒꯤ ꯇꯤꯡꯈꯪ ꯈꯔ, ꯑꯗꯨꯒ ꯂꯐꯨ ꯃꯇꯨꯞ ꯑꯃ, ꯑꯗꯨꯒ ꯃꯣꯔꯣꯛ ꯑꯁꯨꯕ ꯑꯃꯗꯤ ꯌꯥꯏꯉꯪ ꯑꯁꯨꯕ ꯑꯁꯤꯅꯆꯤꯡꯕ ꯆꯪꯒꯅꯤ꯫ ꯃꯁꯤ ꯄꯨꯝꯅꯃꯛ ꯁꯤꯟꯕ ꯂꯥꯡꯕ ꯍꯧꯔꯣ ꯍꯥꯏꯔꯛꯄꯗꯒꯤ ꯃꯌꯥꯝꯁꯨ ꯍꯩꯕꯤꯒꯤ ꯇꯤꯡꯈꯪ ꯍꯦꯛꯄ ꯆꯠꯈ꯭ꯔꯦ, ꯑꯗꯨꯒ ꯂꯐꯨ ꯑꯃꯁꯨ ꯌꯥꯟꯊꯠꯇꯨꯅ ꯂꯐꯨ ꯃꯇꯨꯞ ꯑꯃ ꯁꯦꯝꯈ꯭ꯔꯦ꯫ ꯑꯁꯨꯝꯅ ꯇꯧꯗꯨꯅ ꯍꯧꯖꯤꯛꯇꯤ ꯊꯧꯔꯥꯡ ꯄꯨꯝꯅꯃꯛ ꯁꯤꯟꯕ ꯂꯥꯡꯕ ꯂꯣꯏꯁꯤꯜꯂꯛꯂꯤ꯫ ꯂꯥꯏ ꯈꯨꯔꯨꯝꯒꯗꯕ ꯃꯐꯝ ꯑꯗꯨꯁꯨ ꯐꯖꯅ ꯋꯥꯏ ꯇꯩꯊꯣꯛꯎ꯫ ꯉꯁꯥꯏ ꯂꯥꯏ ꯈꯨꯔꯨꯝꯈꯤꯕ ꯃꯐꯝꯗ ꯑꯃꯨꯛ ꯍꯟꯅ ꯅꯝꯁꯤꯟꯗꯨꯅ ꯈꯨꯔꯨꯝꯕ ꯐꯠꯇꯦ ꯍꯥꯏꯗꯨꯅ ꯋꯥꯏ ꯇꯩꯊꯣꯛꯍꯜꯂꯤ꯫ ꯑꯁꯨꯝꯅ ꯋꯥꯏꯔꯝ ꯇꯩꯊꯣꯛꯄ ꯈꯣꯠꯇꯣꯛꯄ ꯄꯨꯡꯂꯣꯏ ꯂꯣꯏꯁꯤꯜꯂꯛꯂꯕꯗ ꯍꯧꯖꯤꯛꯇꯤ ꯅꯨꯃꯤꯗꯥꯡ ꯋꯥꯏꯔꯝꯒꯤ ꯃꯇꯝ ꯌꯧꯁꯤꯜꯂꯛꯂꯤ꯫ ꯃꯌꯥꯝ ꯄꯨꯝꯅꯃꯛ ꯅꯨꯃꯤꯗꯥꯡ ꯋꯥꯏꯔꯝ ꯑꯁꯤꯗꯅ ꯀꯔꯤ ꯀꯔꯝꯅ ꯂꯥꯏ ꯈꯨꯔꯨꯝꯒꯗꯧꯔꯤꯕꯅꯣ ꯍꯥꯏꯗꯨꯅ ꯃꯌꯥꯝ ꯑꯗꯣ ꯌꯥꯝꯅ ꯌꯦꯡꯅꯤꯡꯈꯤ, ꯈꯪꯅꯤꯡꯈꯤ꯫ ꯍꯧꯖꯤꯛꯇꯤ ꯑꯉꯥꯡꯁꯤꯡ ꯑꯗꯨꯗꯒꯤ ꯃꯁꯥꯗꯒꯤ ꯑꯃꯨꯕ ꯃꯅꯤꯜ ꯀꯌꯥ ꯂꯧꯊꯣꯛꯈꯤꯗꯨꯅ ꯉꯁꯥꯏ ꯅꯨꯡꯊꯤꯜ ꯂꯥꯏ ꯑꯌꯥꯝꯕ ꯈꯣꯏꯔꯝꯈꯕꯅꯤ꯫ ꯍꯧꯖꯤꯛꯅ ꯑꯃꯨꯛ ꯀꯝꯗꯧꯅ ꯂꯥꯏ ꯈꯨꯔꯨꯝꯒꯗꯧꯔꯤꯕꯅꯣ ꯍꯥꯏꯕꯁꯤ ꯈꯪꯅꯤꯡꯕꯅ ꯃꯌꯥꯝ ꯂꯥꯡꯇꯛꯅꯅ ꯀꯨꯝꯍꯩ ꯑꯃꯒꯨꯝ ꯌꯦꯡꯒꯗꯕꯒꯤ ꯉꯥꯏꯅꯔꯤ꯫ ꯅꯨꯃꯤꯗꯥꯡ ꯋꯥꯏꯔꯝꯒꯤ ꯃꯇꯝ, ꯅꯨꯃꯤꯠꯅ ꯁꯟꯙ꯭ꯌꯥ ꯌꯥꯆꯪꯂꯛꯄ, ꯅꯨꯃꯤꯠ ꯃꯌꯨꯝ ꯆꯪꯂꯝꯗꯥꯏ ꯑꯗꯨꯗ ꯅꯣꯡꯊꯣꯟ ꯉꯁꯥꯏꯗꯒꯤ ꯁꯤꯟ ꯂꯥꯡꯂꯤꯕ ꯑꯗꯣ ꯂꯣꯏꯅꯃꯛ ꯁꯦꯝ ꯁꯥꯕ ꯂꯣꯏꯔꯦ꯫ ꯂꯐꯨ ꯃꯇꯨꯞ ꯑꯗꯣ ꯐꯩꯅ ꯊꯝꯂꯤ, ꯑꯗꯨꯗꯨꯒ ꯍꯥꯏꯕꯗꯤ ꯇꯨꯂꯁꯤꯕꯣꯡ ꯑꯗꯨꯗ ꯑꯣꯟꯁꯤꯟꯗꯨꯅ ꯐꯩꯅ ꯊꯝꯂꯤꯕꯅꯤ꯫ ꯑꯗꯨꯗꯨꯒ ꯂꯐꯨ ꯃꯇꯨꯞ ꯑꯗꯨꯗ ꯃꯍꯥꯛꯅ ꯊꯧꯔꯥꯡ ꯇꯧꯗꯨꯅ ꯊꯝꯂꯤꯕ ꯍꯩꯕꯤꯒꯤ ꯇꯤꯡꯈꯪꯁꯤꯡ ꯑꯗꯣ ꯂꯣꯏꯅꯃꯛ ꯌꯨꯡꯁꯤꯜꯂꯤ꯫ ꯑꯗꯨꯗꯨꯒ ꯃꯍꯥꯛꯅ ꯂꯩꯋꯥ ꯈꯔ ꯁꯣꯟꯗꯨꯅ ꯂꯐꯨ ꯃꯇꯨꯞ ꯑꯗꯨꯗ ꯇꯞꯅ ꯇꯞꯅ ꯅꯥꯜꯂꯒ, "ꯍꯩ, ꯍꯩ, ꯍꯩ, ꯅꯍꯥꯛꯅꯅꯦ ꯇꯧꯔꯤꯕ ꯈꯨꯗꯤꯡꯃꯛ ꯑꯁꯤ ꯇꯤꯟꯀꯣꯛꯀꯗꯕꯅꯤ, ꯂꯥꯏꯀꯣꯛꯀꯗꯕꯅꯤ꯫ ꯀꯔꯤꯒꯨꯝꯕ ꯂꯝ ꯍꯦꯟꯗꯨꯅ ꯅꯍꯥꯛꯅ ꯑꯩꯈꯣꯏꯗ ꯑꯁꯨꯝ ꯌꯦꯠꯇꯨꯅ ꯂꯩꯔꯕꯗꯤ ꯑꯐꯕꯗꯤ ꯑꯣꯏꯔꯣꯏꯀꯣ꯫ ꯁꯦ, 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 ꯅꯉꯣꯟꯗ ꯌꯨꯔꯝꯕ ꯇꯤꯡꯈꯪ ꯄꯨꯝꯅꯃꯛ ꯑꯩꯅ ꯁꯠꯂꯕꯅꯤꯀꯣ꯫ ꯑꯗꯨꯅ ꯅꯍꯥꯛꯁꯨ ꯋꯥꯏ ꯁꯪꯅ ꯆꯠꯈ꯭ꯔꯣ, ꯅꯍꯥꯛꯄꯨ ꯐꯥꯖꯤꯟ ꯄꯨꯟꯁꯤꯜꯂꯔꯣꯏ꯫ ꯅꯍꯥꯛꯄꯨ ꯑꯩꯈꯣꯏꯅ ꯁꯥꯟꯅꯕꯒꯤ ꯃꯇꯝ ꯂꯣꯏꯔꯦꯀꯣ꯫" ꯑꯁꯨꯝꯅ ꯅꯣꯡꯊꯣꯟꯅ ꯍꯥꯏꯔꯒ ꯍꯩꯕꯤ ꯇꯤꯡꯈꯪꯁꯤꯡ ꯌꯨꯡꯁꯤꯜꯂꯤꯕꯗꯣ ꯇꯞꯅ ꯇꯞꯅ ꯁꯠꯂꯤ꯫ ꯃꯇꯝ ꯑꯗꯨꯗ ꯃꯌꯥꯝꯗꯣ ꯈ꯭ꯋꯥꯏꯗꯒꯤ ꯉꯛꯄ ꯑꯃ ꯊꯦꯡꯅꯔꯤ, ꯃꯗꯨꯗꯤ ꯊꯋꯥꯏꯁꯨ ꯄꯥꯟꯗꯕ ꯂꯐꯨ ꯃꯀꯛ ꯑꯗꯣ ꯍꯧꯖꯤꯛꯇꯤ ꯃꯁꯥ ꯃꯇꯣꯝꯇ ꯌꯨꯡꯈꯠꯂꯛꯈꯤ꯫ ꯑꯗꯨꯗꯨꯒ ꯂꯩꯔꯤꯕꯁꯤꯡ ꯑꯗꯨꯗ ꯀꯣꯏꯂꯩ ꯂꯩꯗꯨꯅ ꯌꯦꯡꯕꯒꯤ ꯃꯑꯣꯡꯗ ꯂꯩꯔꯤ꯫ ꯂꯐꯨ ꯃꯇꯨꯞ ꯑꯗꯨꯅ ꯌꯨꯡꯈꯠꯂꯒ ꯃꯇꯣꯝꯇ ꯂꯩꯕꯥꯛ ꯑꯗꯨꯗ ꯌꯨꯡꯂꯒ ꯂꯩꯕꯗꯨ ꯎꯕꯗ ꯃꯌꯥꯝ ꯄꯨꯝꯅꯃꯛꯅ ꯑꯃꯥꯏꯕ ꯅꯣꯡꯊꯣꯟꯁꯤ ꯑꯆꯝꯕ, ꯑꯔꯥꯏꯕ ꯑꯃꯥꯏꯕ ꯑꯃꯗꯤ ꯅꯠꯇꯦ ꯍꯥꯏꯗꯨꯅ ꯃꯌꯥꯝ ꯋꯥꯔꯤ ꯁꯥꯅꯔꯤ꯫ ꯃꯁꯤꯒꯤ ꯃꯇꯨꯡꯗ ꯅꯣꯡꯊꯣꯟꯅ, "ꯍꯣꯏ, ꯍꯣꯏ, ꯍꯣꯏ, ꯐꯩꯅꯦ, ꯐꯩꯅꯦ, ꯅꯪꯅ ꯈꯜꯂꯤꯕꯗꯨ ꯌꯥꯏꯅꯦ꯫ ꯐꯔꯦ, ꯑꯗꯨꯗꯤ ꯅꯍꯥꯛꯁꯨ ꯆꯠꯂꯣ, ꯑꯗꯨꯒ ꯅꯍꯥꯛꯅ ꯄꯥꯝꯖꯔꯤꯕ ꯆꯥꯛꯊꯥꯛ ꯑꯁꯤꯁꯨ ꯑꯩꯅ ꯄꯤꯔꯕꯅꯤꯀꯣ꯫" ꯑꯁꯨꯝꯅ ꯍꯥꯏꯔꯒ ꯃꯈꯣꯏꯅ ꯊꯧꯔꯥꯡ ꯇꯧꯗꯨꯅ ꯊꯝꯂꯤꯕ ꯌꯦꯟꯕꯤ ꯑꯃꯨꯕꯤ ꯑꯗꯣ ꯂꯧꯊꯣꯔꯛꯂꯤ꯫ ꯑꯗꯨꯗꯨꯒ, "ꯁꯦ, ꯁꯦ, ꯁꯦ, ꯁꯤꯒ ꯄꯨꯟꯅ ꯆꯠꯈ꯭ꯔꯣꯀꯣ" ꯍꯥꯏꯗꯨꯅ ꯑꯃꯥꯏꯕ ꯑꯗꯨꯅ ꯉꯝꯖꯕꯤ ꯊꯥꯗꯨꯅ ꯌꯦꯟ ꯑꯗꯨꯕꯨ ꯃꯈꯥ ꯃꯥꯏꯀꯩ ꯄꯪꯅ ꯂꯪꯈꯤ꯫ ꯃꯇꯝ ꯑꯗꯨꯗ ꯌꯦꯟꯕꯤ ꯑꯗꯣ ꯌꯥꯝꯅ ꯀꯟꯅ ꯀꯣꯛ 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 ꯍꯥꯏꯗꯨꯅ ꯈꯣꯡꯂꯝꯂꯒ ꯐꯗ꯭ꯔꯠ ꯐꯗ꯭ꯔꯠ ꯄꯥꯏꯈ꯭ꯔꯦ꯫ ꯑꯗꯨꯒ ꯌꯦꯟꯕꯤ ꯑꯗꯣ ꯀꯗꯥꯏꯗ ꯇꯥꯈꯤꯕꯅꯣ ꯍꯥꯏꯕ ꯀꯅꯥꯝꯇꯅ ꯈꯪꯍꯧꯗ꯭ꯔꯤ꯫ ꯃꯁꯤꯗꯒꯤꯗꯤ ꯅꯣꯡꯊꯣꯟꯅ ꯌꯦꯟꯕꯤ ꯑꯗꯨꯒꯤ ꯈꯣꯡꯒꯨꯜ ꯀꯅꯥ ꯑꯃꯠꯇ ꯂꯤꯔꯨꯕ ꯌꯥꯔꯣꯏ꯫ ꯃꯍꯥꯛꯅ ꯅꯣꯡꯉꯥꯜꯂꯛꯂꯒ ꯊꯦꯡꯅꯔꯕꯗꯤ ꯅꯈꯣꯏꯅ ꯆꯥꯊꯣꯛꯄ ꯈꯣꯠꯇꯣꯛꯄꯗ ꯀꯔꯤꯁꯨ ꯀꯥꯏꯗꯦ, ꯑꯗꯨꯕꯨ ꯊꯦꯡꯅꯒꯗꯕꯗꯤ ꯂꯩꯇ꯭ꯔꯕꯅꯤ ꯍꯥꯏꯔꯛꯂꯤ꯫ ꯃꯁꯤꯒꯤ ꯃꯇꯨꯡꯗ ꯅꯣꯡꯊꯣꯟꯅ ꯂꯥꯏ ꯈꯨꯔꯨꯝꯂꯤꯕ ꯑꯗꯨ ꯄꯨꯡꯂꯣꯏ ꯂꯣꯏꯁꯤꯜꯂꯕꯗ ꯃꯍꯥꯛꯅ ꯂꯥꯏ ꯈꯨꯔꯨꯝꯕꯗ ꯁꯤꯖꯤꯟꯅꯔꯤꯕ ꯄꯣꯠꯂꯝ ꯆꯩꯔꯝ ꯄꯨꯝꯅꯃꯛ ꯑꯗꯣ ꯃꯍꯥꯛꯅ ꯇꯧꯍꯜꯂꯤꯕ ꯐꯨꯠ 3 ꯄꯥꯛꯄ 8 ꯁꯥꯡꯕ ꯀꯣꯝ ꯑꯗꯨꯗ ꯄꯨꯜꯂꯞ ꯊꯥꯗꯔꯤ꯫ ꯑꯗꯨꯗꯨꯒ ꯀꯣꯝ ꯑꯗꯨꯕꯨ ꯐꯨꯟꯖꯤꯟꯅꯕꯒꯤꯗꯃꯛꯇ ꯂꯩꯔꯤꯕꯁꯤꯡ ꯑꯗꯨꯗ ꯍꯥꯏꯔꯤ꯫ ꯃꯇꯝ ꯑꯗꯨꯗ ꯂꯩꯔꯤꯛꯀꯤ ꯃꯄꯥ ꯏꯕꯨꯡꯉꯣ ꯁꯣꯃꯦꯟꯗ꯭ꯔꯣꯅ, "ꯑꯣꯖꯥ, ꯃꯅꯨꯡꯗ ꯂꯩꯈꯤꯕ ꯉꯥꯆꯤꯛꯁꯤꯡ ꯑꯗꯨꯗꯤ ꯀꯝꯗꯧꯕ?" ꯃꯇꯝ ꯑꯗꯨꯗ ꯅꯣꯡꯊꯣꯟꯅ, "ꯍꯥꯏ, ꯃꯈꯣꯏꯗꯤ ꯑꯩꯈꯣꯏꯅ ꯁꯨꯝ ꯂꯥꯏ ꯈꯨꯔꯨꯝꯕꯒꯤ ꯊꯥꯗꯕꯒꯤ ꯋꯥꯅꯤ꯫ ꯉꯁꯥꯏꯅ ꯂꯩꯅꯨꯡ ꯍꯨꯠꯂꯒ ꯃꯈꯣꯏꯗꯤ ꯄꯥꯠ ꯌꯧꯈ꯭ꯔꯕꯅꯤꯅꯦ, ꯑꯩꯅ ꯄꯨꯈ꯭ꯔꯕꯅꯤ꯫" ꯑꯁꯨꯝꯅ ꯍꯥꯏꯔꯛꯄꯗ ꯁꯣꯃꯦꯟꯗ꯭ꯔꯣꯅ, "ꯀꯔꯤꯅꯣꯅꯦ ꯍꯥꯏꯔꯤꯕꯁꯤꯕꯣ? ꯊꯥꯗꯕꯗꯤ ꯁꯤꯗ ꯊꯥꯗꯔꯒ?" ꯑꯗꯨꯝꯅ ꯍꯥꯏꯔꯛꯄꯗ ꯅꯣꯡꯊꯣꯟꯅ, "ꯐꯔꯦ ꯐꯔꯦ, ꯀꯣꯝ ꯃꯆꯥ ꯑꯁꯤꯗꯒꯤ ꯅꯈꯣꯏꯅ ꯉꯥꯆꯤꯛ ꯑꯃꯇꯪ ꯐꯥꯕ ꯉꯝꯕꯗ ꯑꯩꯅꯦ ꯅꯈꯣꯏꯒꯤ ꯃꯤꯅꯥꯏ ꯑꯣꯏꯕꯤꯒꯦ ꯍꯦ꯫" ꯑꯁꯨꯝꯅ ꯍꯥꯏꯔꯛꯄꯗ ꯂꯩꯔꯤꯕ ꯃꯤꯑꯣꯏ ꯈꯔꯅ ꯌꯦꯡꯁꯤ ꯌꯦꯡꯁꯤ ꯍꯥꯏꯗꯨꯅ ꯏꯁꯤꯡ ꯑꯗꯣ ꯍꯨꯝ ꯍꯨꯝꯗꯨꯅ ꯌꯦꯡꯂꯤ꯫ ꯃꯇꯝ ꯑꯗꯨꯗ ꯌꯥꯝꯅ ꯉꯛꯂꯤꯕꯅ ꯏꯁꯤꯡꯗꯣ ꯃꯇꯣꯝꯇ ꯉꯁꯥꯏ ꯃꯈꯩ ꯃꯌꯦꯡ ꯇꯥꯗꯅ ꯉꯔꯥꯡꯗꯒꯤ ꯂꯩꯔꯛꯄꯗꯣ ꯖꯨꯔꯨ ꯖꯨꯔꯨ ꯃꯌꯦꯡ ꯇꯥꯈ꯭ꯔꯤ, ꯄꯨꯀꯪ ꯀꯪꯈ꯭ꯔꯤ, ꯆꯕꯤꯠ ꯆꯕꯤꯠ ꯂꯥꯎꯗꯨꯅ ꯂꯩꯔꯤ꯫ ꯑꯗꯨꯕꯨ ꯌꯥꯝꯅ ꯉꯛꯂꯤꯕꯗꯤ ꯉꯥꯆꯤꯛꯇꯤ ꯑꯃꯠꯇ ꯂꯩꯔꯝꯈꯤꯗꯦ꯫ ꯃꯁꯤꯗꯒꯤꯗꯤ ꯃꯌꯥꯝꯅ ꯑꯃꯥꯏꯕ ꯅꯣꯡꯊꯣꯟꯁꯦ ꯌꯥꯝꯅ ꯍꯩꯕ ꯃꯥꯏꯕꯅꯤ, ꯃꯔꯝ ꯑꯗꯨꯅ ꯉꯥꯁꯤꯡꯗꯣ ꯂꯥꯏꯗ ꯀꯠꯈ꯭ꯔꯕꯅꯤꯅ ꯂꯥꯏꯅ ꯄꯨꯗꯨꯅ ꯆꯠꯂꯝꯂꯒꯅꯤ ꯍꯥꯏꯗꯨꯅ ꯃꯌꯥꯝꯅ ꯅꯣꯡꯊꯣꯟꯗ "ꯅꯍꯥꯛꯀꯤ ꯅꯍꯩꯁꯤꯗꯤ ꯑꯉꯛꯄꯅꯤ" ꯍꯥꯏꯗꯨꯅ ꯊꯥꯒꯠꯅꯔꯤ꯫ ꯃꯇꯝ ꯑꯗꯨ ꯅꯣꯡꯊꯣꯟꯅ "ꯍꯧꯖꯤꯛꯇꯤ ꯐꯨꯝꯖꯤꯟꯕ ꯃꯇꯝ ꯑꯣꯏꯔꯕꯅꯤꯅ ꯐꯨꯝꯖꯤꯜꯂꯣ" ꯍꯥꯏꯔꯛꯄꯗ ꯃꯌꯥꯝꯅ ꯂꯩꯕꯥꯛ ꯑꯗꯣ ꯈꯣꯔꯣ ꯈꯣꯔꯣ ꯈꯣꯠꯆꯤꯟꯗꯨꯅ ꯐꯨꯝꯖꯤꯟꯈ꯭ꯔꯦ꯫ ꯑꯗꯨꯒ ꯃꯊꯛ ꯑꯗꯨ ꯋꯥꯏ ꯇꯩꯊꯣꯛꯎ ꯍꯥꯏꯗꯨꯅ ꯋꯥꯏ ꯇꯩꯊꯣꯛꯂꯕ ꯃꯇꯨꯡꯗ ꯙꯨꯞ ꯀꯦꯟꯗꯜ ꯊꯥꯗꯨꯅ ꯊꯝꯂꯤ꯫ ꯃꯁꯤꯒꯤ ꯃꯇꯨꯡ ꯅꯣꯡꯊꯣꯟꯅ ꯍꯧꯖꯤꯛ ꯍꯧꯖꯤꯛ ꯃꯃꯥꯏ ꯁꯣꯛꯇꯨꯅ ꯂꯩꯔꯤꯕ ꯅꯨꯄꯤ ꯃꯆꯥꯁꯤꯡ ꯑꯗꯨꯒꯤ ꯏꯃꯨꯡ ꯃꯅꯨꯡꯗ ꯑꯉꯥꯡꯁꯤꯡ ꯑꯗꯨꯒꯤ ꯃꯥꯏꯊꯣꯡꯁꯤꯡ ꯑꯗꯣ ꯐꯅꯅꯕꯒꯤꯗꯃꯛꯇ ꯍꯤꯗꯥꯛ ꯀꯝꯗꯧꯅ ꯁꯦꯝꯒꯗꯕꯒꯦ ꯍꯥꯏꯕꯗꯣ ꯋꯥ ꯇꯥꯟꯅꯁꯤ ꯂꯥꯛꯑꯣ ꯍꯥꯏꯗꯨꯅ ꯃꯊꯪ ꯃꯊꯪ ꯁꯨꯃꯥꯡ ꯑꯗꯨꯗ ꯀꯧꯁꯤꯜꯂꯛꯈꯤ꯫ ꯃꯇꯧ ꯑꯁꯨꯝꯅ ꯑꯃꯥꯏꯕ ꯅꯣꯡꯊꯣꯟꯅ ꯍꯧꯖꯤꯛ ꯍꯧꯖꯤꯛ ꯃꯃꯥꯏꯁꯤꯡ ꯑꯗꯣ ꯐꯤꯕꯝ ꯊꯤꯅ ꯁꯣꯛꯂꯤꯕ ꯑꯉꯥꯡꯁꯤꯡ ꯑꯗꯨꯒꯤ ꯑꯍꯜ ꯂꯃꯟꯁꯤꯡ ꯑꯗꯣ ꯀꯧꯁꯤꯟꯗꯨꯅ ꯍꯥꯏꯔꯔꯤ, "ꯑꯉꯥꯡꯁꯤꯡ ꯑꯁꯤꯒꯤ ꯃꯥꯏꯊꯣꯡꯗ ꯍꯧꯖꯤꯛ ꯍꯧꯖꯤꯛ ꯑꯣꯏꯔꯤꯕ ꯃꯑꯣꯡ ꯑꯁꯤ ꯐꯍꯟꯅꯕꯒꯤꯗꯃꯛꯇ ꯍꯤꯗꯥꯛ ꯂꯥꯡꯊꯛ ꯈꯔ ꯁꯦꯝꯕ ꯇꯥꯔꯦ꯫ ꯍꯥꯏꯔꯤꯕ ꯍꯤꯗꯥꯛ ꯂꯥꯡꯊꯛꯁꯤꯡ ꯑꯁꯤ ꯑꯩꯈꯣꯏꯅ ꯊꯤꯔꯨꯗ꯭ꯔꯕꯗꯤ ꯐꯪꯂꯣꯏ, ꯑꯩꯈꯣꯏꯒꯤ ꯁ꯭ꯋꯥꯏꯗ ꯐꯪꯕ ꯑꯃꯠꯇ ꯅꯠꯇꯦ꯫ ꯆꯤꯡꯅꯨꯡ ꯃꯥꯅꯨꯡꯗ ꯍꯧꯕ ꯉꯥꯛꯇꯅꯤ꯫ ꯑꯗꯨꯒ ꯍꯥꯏꯔꯤꯕ ꯄꯣꯠꯂꯝꯁꯤꯡ ꯑꯁꯤ ꯑꯌꯥꯝꯕꯅ ꯑꯍꯤꯡꯗ ꯂꯣꯏꯅꯃꯛ ꯎꯕ ꯄꯣꯠꯁꯛ ꯉꯥꯛꯇꯅꯤ꯫ ꯑꯌꯨꯛ ꯅꯨꯡꯊꯤꯜꯒꯤ ꯃꯇꯝꯗꯗꯤ ꯃꯈꯣꯏꯁꯦ ꯑꯃꯠꯇ ꯎꯕ ꯐꯪꯂꯣꯏꯗꯧꯔꯤꯕꯅꯤ꯫" ꯑꯁꯨꯝꯅ ꯍꯥꯏꯔꯛꯄꯗ ꯁꯟꯖꯨꯒꯤ ꯃꯌꯥꯝꯕ ꯑꯗꯨꯅ, "ꯑꯗꯨꯕꯨ ꯑꯣꯖꯥ ꯃꯥꯏꯕ, ꯑꯌꯨꯛ ꯅꯨꯡꯊꯤꯜꯒꯤ ꯃꯇꯝꯗ ꯎꯗꯕ ꯄꯣꯠ ꯑꯗꯨꯗꯤ ꯃꯇꯧ ꯀꯔꯝꯅ ꯃꯥꯡꯂꯤꯕ? ꯃꯗꯨ ꯂꯥꯏꯒꯤ ꯄꯣꯠ ꯑꯣꯏꯒꯗꯧꯔꯤꯕ꯭ꯔꯥ?" "ꯅꯠꯇꯦ, ꯅꯠꯇꯦ ꯏꯕꯨꯡꯉꯣ꯫ ꯃꯍꯥꯛꯁꯤ, ꯍꯣꯏ, ꯂꯥꯏꯒꯤ ꯄꯣꯠꯇꯤ ꯂꯥꯏꯒꯤ ꯄꯣꯠꯅꯤ꯫ ꯇꯧꯕꯇꯕꯨ ꯃꯍꯥꯛꯁꯤ ꯑꯌꯨꯛ ꯅꯨꯡꯊꯤꯜꯗ ꯂꯩꯇꯦ, ꯎꯕ ꯐꯪꯂꯣꯏ ꯍꯥꯏꯔꯤꯕꯁꯤ ꯑꯇꯩꯒꯤ ꯑꯃꯠꯇ ꯅꯠꯇꯦ꯫ ꯑꯌꯨꯛ ꯅꯨꯡꯊꯤꯜꯒꯤ ꯃꯇꯝꯗꯗꯤ ꯃꯍꯥꯛꯁꯦ ꯊꯨꯞꯆꯟꯗꯨꯅ, ꯄꯥꯛꯁꯟꯗꯨꯅ ꯅꯥꯄꯤ ꯁꯤꯡꯂꯥꯡ ꯃꯔꯛ ꯑꯗꯨꯗ ꯂꯣꯠꯇꯨꯅ ꯂꯩ꯫ ꯑꯗꯨꯒ ꯅꯨꯃꯤꯗꯥꯡꯒꯤ ꯃꯇꯝꯗꯗꯤ ꯃꯈꯣꯏꯒꯤ ꯃꯅꯥ ꯃꯁꯤꯡꯁꯤꯡ, ꯑꯩꯅ ꯍꯥꯏꯔꯤꯕꯁꯤꯡ ꯑꯁꯤꯗꯤ ꯃꯍꯣꯡ ꯃꯀꯥ ꯐꯟꯅ ꯁꯛꯀꯥꯏꯔꯛꯀꯗꯧꯔꯤꯕꯅꯤ꯫ ꯑꯗꯨꯒꯤꯗꯃꯛꯇ ꯑꯩꯅ ꯍꯥꯏꯕꯒꯤ ꯋꯥꯅꯤ꯫ "ꯐꯔꯦ, ꯍꯥꯏꯔꯤꯕ ꯄꯣꯠꯂꯝ ꯆꯩꯔꯝꯁꯤꯡ ꯑꯗꯨ ꯊꯤꯕ ꯆꯠꯅꯅꯕꯒꯤꯗꯃꯛꯇ ꯅꯈꯣꯏ ꯃꯤꯑꯣꯏ ꯈꯔ ꯁꯦꯝ ꯁꯥꯕ ꯍꯧꯔꯣ꯫ ꯑꯗꯨꯒ ꯑꯩꯈꯣꯏ ꯉꯁꯤꯗꯒꯤ ꯍꯦꯛꯇꯃꯛ ꯆꯠꯅꯅꯕ ꯇꯧꯁꯤ꯫ ꯑꯗꯨꯒ ꯑꯃꯔꯣꯝꯗꯅ ꯑꯩꯈꯣꯏꯅ ꯊꯤꯒꯗꯧꯔꯤꯕ ꯄꯣꯠꯂꯝ ꯆꯩꯔꯝꯁꯤꯡ ꯑꯁꯤ ꯑꯩꯈꯣꯏꯅ ꯃꯐꯝ ꯆꯥꯅ ꯆꯥꯅ ꯍꯥꯞꯀꯗꯕꯅꯤ꯫ ꯑꯃꯒ ꯑꯃꯒ ꯊꯦꯡꯅꯕ ꯌꯥꯁꯤꯟꯅꯕ ꯌꯥꯕꯖꯥꯠ ꯅꯠꯇꯦ꯫ ꯂꯩꯋꯥ ꯇꯤꯟꯋꯥ ꯁꯣꯜꯂ ꯃꯇꯨꯡꯗ ꯌꯥꯟꯁꯤꯟꯅꯔꯒ ꯑꯗꯨꯗ ꯊꯕꯛ ꯑꯁꯤ ꯄꯥꯡꯊꯣꯛꯀꯗꯧꯔꯤꯕꯅꯤ꯫ ꯑꯗꯨꯒꯤꯁꯨ ꯃꯊꯛꯇ ꯍꯦꯛꯂꯛꯀꯗꯧꯔꯤꯕ ꯑꯩꯈꯣꯏꯅ ꯍꯤꯗꯥꯛ ꯑꯣꯏꯒꯗꯧꯔꯤꯕ ꯃꯅꯥ ꯃꯁꯤꯡꯁꯤꯡ ꯑꯁꯤꯅ ꯑꯉꯥꯡꯁꯤꯡ ꯑꯁꯤꯒꯤ ꯃꯥꯏꯊꯣꯡꯗ ꯊꯦꯡꯕ ꯃꯇꯝꯗ ꯆꯥꯅꯕ ꯆꯥꯅꯗꯕꯁꯨ ꯂꯩꯔꯤꯕꯅꯤ꯫ ꯀꯔꯤꯒꯨꯝꯕꯗ ꯑꯩꯈꯣꯏꯅ ꯇꯧꯔꯨꯔꯤꯕ ꯊꯕꯛ ꯑꯗꯨꯅ ꯆꯥꯟꯅꯗ꯭ꯔꯗꯨꯅ ꯑꯉꯥꯡ ꯑꯁꯤ ꯈꯨꯗꯛꯇ ꯍꯅꯨꯁꯟꯗꯨꯅ ꯁꯤꯕꯁꯨ ꯌꯥꯔꯤ ꯄꯣꯠꯅꯤꯅꯦ꯫ ꯑꯗꯨꯅ ꯃꯗꯨ ꯈꯪꯗ ꯍꯩꯇꯕ ꯑꯃꯅꯗꯤ ꯍꯦꯛꯇꯃꯛ ꯌꯥꯕ ꯊꯕꯛ ꯅꯠꯇꯦ꯫ ꯌꯥꯝꯅ ꯂꯨꯈ꯭ꯔꯕ ꯊꯕꯛꯅꯤ꯫ ꯐꯔꯦ, ꯅꯈꯣꯏꯅ ꯆꯠꯁꯦ ꯍꯥꯏꯕ ꯃꯇꯝꯗꯨ ꯍꯦꯛꯇꯃꯛ ꯍꯥꯏꯌꯨ꯫ ꯑꯩꯗꯤ ꯉꯁꯤ ꯍꯦꯛꯇꯃꯛ ꯆꯠꯅꯤꯡꯂꯕꯅꯤ꯫" ꯑꯗꯨꯝꯅ ꯍꯥꯏꯔꯛꯄꯗ ꯂꯩꯔꯤꯕ ꯃꯤꯌꯥꯝꯁꯤꯡ ꯑꯗꯨꯅ, "ꯑꯩꯈꯣꯏꯁꯨ ꯃꯐꯝ ꯃꯐꯝ ꯈꯨꯗꯤꯡꯃꯛꯇ ꯆꯠꯀꯗꯧꯔꯤꯕꯅꯤꯅ ꯆꯥꯅ ꯊꯛꯅꯅꯕ ꯈꯔ ꯊꯧꯔꯥꯡ ꯇꯧꯔꯁꯤ꯫ ꯑꯗꯨꯅ ꯅꯣꯡꯃ ꯅꯤꯅꯤ ꯂꯩꯔꯒ ꯄꯨꯟꯅ ꯆꯠꯂꯁꯤ꯫" ꯑꯁꯨꯝꯅ ꯍꯥꯏꯔꯛꯄꯗꯨꯗ ꯑꯃꯥꯏꯕ ꯅꯣꯡꯊꯣꯟꯅ, "ꯐꯔꯦ, ꯐꯔꯦ, ꯅꯈꯣꯏꯅ ꯍꯥꯏꯔꯤꯕꯗꯨ ꯑꯩ ꯌꯥꯔꯦ꯫ ꯑꯗꯨꯅ ꯅꯣꯡꯃ ꯅꯤꯅꯤ ꯂꯩꯔꯒ ꯑꯩꯕꯨ ꯑꯃꯨꯛ ꯀꯧꯕ ꯂꯥꯛꯎ, ꯅꯈꯣꯏꯅ ꯆꯠꯂꯒꯦ ꯍꯥꯏꯕ ꯃꯇꯝ ꯑꯗꯨꯗ꯫ ꯑꯗꯨꯒ ꯇꯧꯒꯗꯕꯗꯤ ꯅꯈꯣꯏꯅ ꯆꯠꯀꯗꯧꯔꯤꯕꯁꯦ ꯃꯐꯝ ꯑꯃꯈꯛꯇꯪꯒ ꯅꯠꯇꯦ, ꯃꯐꯝ ꯈꯔ ꯌꯥꯝꯃꯤ꯫ ꯌꯥꯝꯗ꯭ꯔꯕꯗ ꯊꯥ ꯑꯃ ꯑꯅꯤꯗꯤ ꯆꯪꯗꯕꯁꯨ ꯌꯥꯏ, ꯍꯦꯟꯕꯁꯨ ꯌꯥꯏ꯫ ꯀꯔꯤ ꯀꯔꯤ ꯊꯧꯗꯣꯛ ꯊꯣꯛꯀꯗꯧꯔꯤꯕꯅꯣ ꯍꯥꯏꯕꯗꯤ ꯑꯩꯈꯣꯏꯅ ꯈꯪꯕ ꯅꯠꯇꯦꯀꯣ꯫ ꯑꯗꯨꯕꯨ ꯑꯉꯥꯡꯁꯤꯡ ꯑꯁꯤꯒꯤ ꯃꯥꯏꯊꯣꯡꯗ ꯇꯧꯔꯤꯕꯁꯤ ꯐꯔꯒ ꯂꯣꯏꯔꯦ꯫ ꯍꯤꯗꯥꯛ ꯂꯥꯡꯊꯛ ꯊꯤꯕꯗ ꯑꯗꯨꯒꯨꯝꯕ ꯑꯋꯥ ꯑꯅꯥ ꯊꯤꯔꯨꯕ ꯌꯥꯕ ꯅꯠꯇꯦ꯫" ꯑꯗꯨꯝꯅ ꯍꯥꯏꯔꯛꯄꯗ ꯇꯥꯏꯇ꯭ꯔꯤꯒꯤ ꯃꯕꯨꯡꯅ, "ꯃꯁꯤ ꯄꯨꯝꯅꯃꯛ ꯑꯁꯦ ꯑꯩꯈꯣꯏꯕꯨ ꯋꯥꯍꯜꯂꯤꯕꯁꯦ ꯃꯥꯒꯤ ꯂꯥꯏꯔꯤꯛ ꯍꯩꯕꯁꯤꯅ ꯇꯧꯍꯜꯂꯤꯕ ꯉꯥꯛꯇꯅꯤ꯫ ꯃꯌꯦꯛꯀꯤꯗꯤ ꯍꯤꯗꯥꯛ ꯂꯥꯡꯊꯛ ꯊꯤꯕ ꯈꯨꯗꯤꯡꯃꯛ ꯃꯍꯥꯛꯅ ꯂꯣꯏꯅꯃꯛ ꯇꯧꯒꯗꯕꯅꯤ꯫ ꯌꯥꯝ ꯐꯠꯇꯕ ꯑꯉꯥꯡꯅꯤ ꯑꯁꯦ꯫" ꯑꯗꯨꯝꯅ ꯍꯥꯏꯔꯛꯄꯗ ꯁꯣꯃꯦꯟꯗ꯭ꯔꯣꯅ, "ꯍꯣꯏ, ꯋꯥꯗꯨ ꯈꯔ ꯌꯦꯡꯂ ꯌꯦꯡꯂꯒ ꯉꯥꯡꯉꯨꯅꯦ꯫ ꯇꯧꯔꯤꯕ ꯊꯕꯛ ꯑꯁꯤ ꯑꯉꯥꯡ ꯉꯥꯛꯇꯅꯤ꯫ ꯑꯩꯈꯣꯏꯁꯨ ꯅꯈꯣꯏꯗ ꯂꯥꯜꯂꯦ ꯍꯥꯏꯖꯈ꯭ꯔꯦ꯫ ꯑꯉꯥꯡ ꯑꯁꯤꯅꯁꯨ ꯂꯥꯜꯂꯦ ꯍꯥꯏꯖꯔꯤ꯫ ꯊꯧꯗꯣꯛ ꯑꯁꯤꯗ ꯉꯁꯤ ꯐꯥꯎꯕꯗ ꯆꯪꯉꯛꯄ ꯁꯦꯟꯐꯝ ꯈꯨꯗꯤꯡꯃꯛ ꯑꯩꯅ ꯂꯣꯏꯅꯃꯛ ꯄꯨꯊꯣꯛꯂꯤꯗꯅ꯫ ꯃꯁꯤꯗ ꯌꯥꯝꯅ ꯁꯤꯀꯥ ꯇꯨꯀꯥ ꯊꯤꯔꯛꯂꯕꯗꯤ ꯅꯈꯣꯏꯅ ꯃꯔꯝ ꯑꯣꯏꯔꯒ ꯑꯩꯒꯤ ꯏꯆꯥꯗ ꯂꯛꯅꯕ ꯏꯀꯥꯏꯕ ꯄꯤꯕꯗꯒꯤ ꯃꯍꯥꯛꯁꯨ ꯅꯈꯣꯏꯒꯤ ꯅꯊꯛꯇ ꯂꯃꯟ ꯈꯨꯝꯂꯛꯂꯤꯕꯅꯤ꯫ ꯃꯁꯤ ꯑꯁꯨꯝ ꯀꯣꯊꯣꯛꯅꯔꯕꯗꯤ ꯅꯈꯣꯏ ꯑꯩꯈꯣꯏ ꯑꯉꯥꯡꯁꯤꯡ ꯑꯁꯤ ꯐꯍꯟꯕꯒꯤ ꯃꯍꯨꯠꯇ ꯂꯥꯟ ꯇꯧꯔꯒ ꯂꯣꯏꯁꯤꯟꯁꯤ ꯍꯥꯏꯔꯤꯕ꯭ꯔꯣ? ꯅꯈꯣꯏꯅ ꯂꯛꯅꯔꯝꯗ꯭ꯔꯕꯗꯤ ꯑꯩꯒꯤ ꯏꯆꯥꯅ ꯉꯁꯤ ꯏꯀꯥꯏ ꯐꯤꯔꯨꯛ ꯈꯨꯝꯂꯤꯕ ꯂꯥꯏ ꯁꯥꯟꯅꯕꯤ ꯃꯥꯏꯕꯤ ꯑꯃꯒꯨꯝꯅ ꯃꯌꯥꯝꯅ ꯂꯥꯟꯅ ꯈꯜꯂꯤꯕꯁꯤ ꯈꯜꯂꯝꯂꯒꯗ꯭ꯔꯣ? ꯂꯩꯀꯥꯏꯁꯤꯗ ꯂꯩꯃꯤꯟꯅꯔꯒ ꯃꯃꯥꯟꯅꯕꯤꯕꯨ ꯁꯧꯒꯠꯀꯗ꯭ꯔꯥ ꯍꯥꯏꯔꯒ ꯍꯟꯊꯕ ꯃꯤꯠꯌꯦꯡꯗ ꯌꯦꯡꯕ ꯑꯄꯤꯛꯄ ꯋꯥꯈꯜ꯫" ꯑꯁꯨꯝꯅ ꯍꯥꯏꯔꯛꯄꯗꯨꯗ ꯃꯌꯥꯝꯗꯣ ꯇꯨꯃꯤꯟ ꯇꯨꯃꯤꯟ ꯂꯩ꯫ ꯃꯗꯨꯗ ꯅꯣꯡꯊꯣꯟꯅ, "ꯌꯥꯔꯦ, ꯌꯥꯔꯦ, ꯍꯧꯖꯤꯛꯇꯤ ꯍꯧꯈ꯭ꯔꯕꯗꯤ ꯍꯧꯈ꯭ꯔꯦ꯫ ꯃꯗꯨꯗ ꯑꯃꯨꯛ ꯅꯨꯡꯈꯠꯅꯔꯅꯨ꯫ ꯐꯔꯦ, ꯉꯁꯤ ꯅꯣꯡꯃ ꯅꯤꯅꯤ ꯂꯩꯔꯒ ꯑꯩꯒꯤ ꯏꯅꯥꯛꯇ ꯅꯈꯣꯏ ꯂꯥꯛꯂꯣ, ꯑꯗꯨꯗꯨꯒ ꯄꯨꯟꯅ ꯍꯤꯗꯥꯛ ꯑꯗꯨ ꯊꯤꯕ ꯆꯠꯂꯁꯤ꯫ ꯑꯗꯨꯗꯤ ꯑꯩꯁꯨ ꯍꯟꯈꯤꯅꯕ ꯇꯧꯔꯒꯦ꯫" ꯑꯁꯨꯝꯅ ꯍꯥꯏꯔꯒ ꯁꯣꯃꯦꯟꯗ꯭ꯔꯣꯒꯤ ꯃꯃꯥꯟꯅꯕ ꯑꯗꯨꯒ ꯂꯣꯏꯅꯅ ꯅꯣꯡꯊꯣꯟ ꯆꯠꯈ꯭ꯔꯦ꯫ ꯅꯣꯡꯊꯣꯟ ꯆꯠꯈ꯭ꯔꯕ ꯃꯇꯨꯡꯗ ꯂꯩꯍꯧꯔꯤꯕꯁꯤꯡ ꯑꯗꯨꯁꯨ ꯀꯩꯗꯧꯉꯩꯗꯒꯤ ꯆꯠꯁꯤꯒꯦ ꯍꯥꯏꯗꯨꯅ ꯋꯥ ꯇꯥꯅꯔꯕ ꯃꯇꯨꯡꯗ, ꯃꯈꯣꯏꯅ ꯊꯥ ꯑꯃ ꯑꯅꯤ ꯃꯐꯝ ꯃꯐꯝ ꯈꯨꯗꯤꯡꯃꯛꯇ ꯍꯤꯗꯥꯛ ꯊꯤꯕ ꯆꯠꯂꯛꯀꯗꯧꯔꯤꯕꯅꯤꯅ, ꯆꯥꯅ ꯊꯛꯅꯅꯕ ꯈꯔꯁꯨ ꯌꯣꯝꯂꯒ ꯄꯨꯅꯗꯕ ꯌꯥꯔꯣꯏ ꯍꯥꯏꯗꯨꯅ, ꯃꯈꯣꯏ ꯀꯔꯤ ꯀꯔꯤ ꯄꯨꯁꯤꯒꯦ, ꯑꯗꯨꯒ ꯆꯠꯄ ꯃꯇꯝꯗ ꯀꯔꯤ ꯀꯔꯤ ꯂꯣꯏꯅꯁꯤꯒꯦ ꯍꯥꯏꯗꯨꯅ ꯃꯈꯣꯏ ꯀꯅꯥ ꯀꯅꯥ ꯆꯠꯄ ꯍꯥꯏꯕꯅꯆꯤꯡꯕ ꯂꯣꯏꯅꯃꯛ ꯋꯥ ꯈꯟꯅꯈ꯭ꯔꯦ꯫ ꯑꯁꯨꯝꯅ ꯇꯧꯗꯨꯅ ꯍꯧꯖꯤꯛꯇꯤ ꯅꯣꯡꯃ ꯅꯤꯅꯤꯒꯤ ꯃꯇꯝ ꯍꯧꯈ꯭ꯔꯕꯗ ꯁꯣꯃꯦꯟꯗ꯭ꯔꯣ ꯑꯃꯗꯤ ꯁꯟꯖꯨ, ꯑꯗꯨꯒ ꯇꯥꯏꯇ꯭ꯔꯤ, ꯑꯗꯨꯒ ꯑꯇꯣꯞꯄ ꯃꯃꯥꯟꯅꯕꯤꯁꯤꯡ ꯑꯗꯨꯒꯤ ꯏꯃꯨꯡ ꯃꯅꯨꯡ ꯑꯗꯨꯒ ꯂꯣꯏꯅꯅ ꯑꯃꯥꯏꯕ ꯅꯣꯡꯊꯣꯟꯒꯤ ꯃꯌꯨꯝꯗ ꯂꯥꯛꯂꯤ꯫ ꯑꯗꯨꯒ ꯃꯈꯣꯏ ꯄꯨꯟꯅ ꯍꯤꯗꯥꯛ ꯂꯥꯡꯊꯛ ꯑꯗꯨ ꯊꯤꯕ ꯆꯠꯂꯁꯤ, ꯑꯩꯈꯣꯏ ꯊꯧꯔꯥꯡ ꯂꯣꯏꯔꯦ ꯍꯥꯏꯗꯨꯅ ꯅꯣꯡꯊꯣꯟꯕꯨ ꯍꯧꯕ ꯂꯥꯛꯂꯤ꯫ ꯃꯇꯝ ꯑꯗꯨꯗ ꯅꯣꯡꯊꯣꯟꯁꯨ, "ꯍꯣꯏ, ꯀꯩꯁꯨ ꯀꯥꯏꯗꯦ, ꯑꯗꯨꯕꯨ ꯅꯈꯣꯏꯅ ꯂꯥꯛꯂꯤꯕ ꯃꯇꯝ ꯑꯁꯤꯗꯤ ꯈꯔ ꯊꯦꯡꯊꯔꯦ, ꯑꯗꯨꯅ ꯅꯨꯡꯊꯤꯜꯒꯤ ꯃꯇꯝꯗ ꯑꯣꯏꯅ ꯆꯠꯇꯕ ꯌꯥꯔꯔꯣꯏ, ꯄꯨꯡ 2 ꯇꯥꯕ ꯉꯥꯏꯔꯁꯤ" ꯍꯥꯏꯔꯗꯨꯅ ꯄꯨꯡ 2 ꯇꯥꯕ ꯉꯥꯏꯈ꯭ꯔꯦ꯫ ꯑꯗꯨꯒ ꯃꯈꯣꯏꯅ ꯆꯠꯄ ꯃꯇꯝꯗ ꯈꯨꯠꯂꯧ ꯄꯨꯠꯂꯧꯕ ꯌꯥꯎꯗꯅꯕꯒꯤꯗꯃꯛꯇ ꯄꯨꯝꯅꯃꯛ ꯁꯦꯝꯕ ꯁꯥꯕ ꯂꯣꯏꯈ꯭ꯔꯕꯅꯤ꯫ ꯑꯁꯨꯝꯅ ꯇꯧꯗꯨꯅ ꯊꯧꯔꯥꯡ ꯄꯨꯝꯅꯃꯛ ꯂꯣꯏꯔꯕꯗ ꯅꯨꯡꯊꯤꯜꯒꯤ ꯄꯨꯡ 2ꯃꯨꯛ ꯇꯥꯕꯗ ꯃꯈꯣꯏꯅ ꯍꯤꯗꯥꯛ ꯊꯤꯕꯗꯣ ꯆꯠꯈ꯭ꯔꯦ꯫ ꯑꯁꯨꯝ ꯃꯈꯣꯏꯅ ꯂꯥꯛꯄꯅ ꯅꯨꯃꯤꯗꯥꯡ ꯋꯥꯏꯔꯝ ꯆꯤꯡ ꯑꯃꯒꯤ ꯃꯅꯥꯛ ꯌꯧꯁꯤꯜꯂꯛꯂꯤ꯫ ꯆꯤꯡ ꯑꯗꯨꯒꯤ ꯆꯤꯡꯈꯣꯡ ꯑꯗꯨꯗ ꯃꯈꯣꯏꯅ ꯄꯨꯔꯛꯄ ꯆꯥꯅ ꯊꯛꯅꯅꯕ ꯑꯃꯗꯤ ꯒꯥꯔꯤꯁꯤꯡ ꯑꯗꯣ ꯄꯨꯂꯞ ꯊꯅꯝꯂꯕ ꯃꯇꯨꯡꯗ ꯑꯃꯥꯏꯕ ꯅꯣꯡꯊꯣꯟꯅ ꯂꯝꯖꯤꯡꯗꯨꯅ ꯃꯈꯣꯏꯅ ꯍꯥꯏꯔꯤꯕ ꯍꯤꯗꯥꯛ ꯑꯗꯣ ꯊꯤꯅꯅꯕꯒꯤꯗꯃꯛꯇ ꯃꯊꯛꯇ ꯀꯥꯈꯠꯂꯛꯂꯤ꯫ ꯍꯤꯗꯥꯛ ꯑꯗꯨꯅ ꯍꯧꯔꯝꯒꯗꯧꯔꯤꯕ ꯖꯒꯥ ꯑꯗꯨꯗ ꯑꯍꯤꯡꯒꯤ ꯃꯇꯝ ꯑꯣꯏꯔꯛꯄ ꯉꯥꯏꯗꯨꯅ ꯃꯐꯝ ꯑꯗꯨꯗ ꯂꯦꯛ ꯆꯥꯗꯨꯅ ꯂꯩꯒꯗꯧꯔꯤꯕꯅꯤ꯫ ꯃꯇꯧ ꯑꯁꯨꯝꯅ ꯃꯈꯣꯏ ꯆꯤꯡꯒꯤ ꯆꯤꯡꯅꯨꯡ ꯑꯗꯨꯗ ꯆꯪꯁꯤꯜꯂꯛꯂꯕ ꯃꯇꯨꯡꯗ ꯃꯐꯝ ꯁ꯭ꯋꯥꯏꯗ ꯄꯣꯊꯥꯔꯁꯤ ꯍꯥꯏꯗꯨꯅ ꯑꯃꯥꯏꯕ ꯅꯣꯡꯊꯣꯟꯅ ꯍꯥꯏꯔꯛꯄꯗꯒꯤ ꯃꯐꯝ ꯑꯗꯨꯋꯥꯏꯗ ꯄꯣꯊꯥꯗꯨꯅ ꯂꯩꯔꯤ꯫ ꯃꯇꯝꯗꯤ ꯑꯁꯨꯝ ꯑꯁꯨꯝ ꯍꯧꯈ꯭ꯔꯦ꯫ ꯅꯨꯃꯤꯗꯥꯡꯒꯤ ꯃꯇꯝ ꯌꯧꯁꯤꯜꯂꯛꯇꯨꯅ ꯍꯧꯖꯤꯛꯇꯤ ꯃꯐꯝ ꯑꯗꯨꯋꯥꯏꯗꯣ ꯄꯨꯡꯆꯤꯛ ꯆꯤꯛꯂꯛꯂꯤ꯫ ꯑꯁꯨꯝꯅ ꯇꯧꯔꯤꯉꯩ ꯁꯣꯝꯗꯅ ꯀꯝꯗꯧꯔꯤ? ꯖꯨꯒꯤꯟꯗ꯭ꯔꯣ ꯃꯍꯥꯛꯅ ꯈꯜꯂꯤ, "ꯃꯁꯤꯒꯤ ꯑꯉꯥꯡ ꯂꯥꯏꯔꯤꯛ ꯍꯥꯏꯕꯤꯁꯤꯗ ꯑꯩꯅ ꯇꯧꯈꯤꯕ ꯊꯕꯛ ꯑꯗꯨ ꯀꯌꯥꯗꯤ ꯀꯥꯟꯅꯈ꯭ꯔꯕ? ꯐꯩ, ꯑꯃꯕꯨ ꯑꯣꯏꯔꯦ, ꯑꯃꯕꯨ ꯑꯣꯏꯔꯦ, ꯊꯕꯛ ꯑꯁꯤ ꯃꯈꯥ ꯆꯠꯊꯗꯕ ꯌꯥꯗꯦ꯫ ꯂꯥꯏꯔꯤꯛ ꯍꯥꯏꯔꯤꯕꯤ ꯅꯨꯄꯤ ꯃꯆꯥ ꯑꯁꯤꯗ ꯑꯃꯨꯛ ꯍꯟꯅ ꯑꯩꯅ ꯂꯩꯋꯥ ꯃꯟꯇ꯭ꯔ ꯀꯥꯞꯁꯤꯟꯗꯨꯅ ꯃꯍꯥꯛꯀꯤ ꯋꯥꯈꯜꯂꯣꯟ ꯑꯁꯤ ꯐꯠꯇꯕ ꯋꯥꯈꯜ ꯈꯜꯍꯟꯕ ꯇꯥꯏ꯫ ꯑꯗꯨꯗꯤ ꯑꯩ ꯍꯧꯖꯤꯛ ꯀꯔꯤ ꯇꯧꯁꯤꯒꯦ? ꯃꯍꯥꯛꯀꯤ ꯃꯥꯏꯊꯣꯡ ꯑꯁꯤ ꯍꯦꯟꯅ ꯍꯦꯟꯅ ꯁꯣꯛꯆꯤꯜꯍꯟꯁꯤꯔꯥ? ꯃꯈꯣꯏꯅꯗꯤ ꯑꯄꯪꯕꯅꯤꯅ ꯈꯪꯗ꯭ꯔꯤ꯫ ꯂꯥꯏꯔꯤꯛ ꯍꯥꯏꯔꯤꯕ ꯅꯨꯄꯤ ꯃꯆꯥ ꯑꯁꯤꯒꯤ ꯏꯄꯥꯜ ꯅꯨꯃꯤꯠꯇ ꯑꯩꯅ ꯃꯉꯣꯟꯗ ꯄꯤꯊꯛꯈꯤꯕ ꯄꯣꯠꯁꯛ ꯑꯗꯨ ꯃꯈꯣꯏꯅ ꯈꯪꯖꯗꯕꯒꯁꯨ ꯁꯥꯔꯤ꯫ ꯑꯗꯨꯅ ꯃꯔꯝ ꯑꯣꯏꯔꯒ ꯃꯍꯥꯛꯀꯤ ꯍꯧꯖꯤꯛ ꯑꯣꯏꯔꯤꯕ ꯃꯁꯥꯒ ꯆꯥꯟꯅꯗꯅ ꯍꯅꯨꯁꯜꯂꯤꯕꯁꯤ ꯃꯈꯣꯏꯅ ꯈꯪꯗ꯭ꯔꯤ꯫ ꯐꯅꯕꯨ ꯉꯛꯏꯅꯦ, ꯗꯣꯛꯇꯔ, ꯗꯣꯛꯇꯔ ꯑꯗꯨꯅ ꯇꯧꯗꯨꯅ ꯂꯩ꯫ ꯑꯃꯥꯏꯕ ꯑꯩꯈꯣꯏꯒꯨꯝꯕ ꯈꯔ ꯇꯥꯟꯅꯔꯕꯗꯤ ꯉꯍꯥꯟꯅꯁꯨ ꯐꯕ ꯌꯥꯏꯅ꯫ ꯑꯗꯨꯗꯤ ꯅꯠꯇ꯭ꯔꯗꯅ ꯗꯣꯛꯇꯔꯗ ꯄꯩꯁꯥ ꯁꯨꯝ ꯍꯨꯟꯗꯣꯛꯄ꯫ ꯃꯈꯣꯏꯅ ꯍꯟꯗꯛ ꯅꯦꯛꯂꯤꯕ ꯑꯃꯥꯏꯕꯗꯨ ꯃꯌꯥꯝꯅ ꯍꯥꯏꯅꯕꯗ ꯌꯥꯝꯅ ꯍꯩ ꯍꯥꯏꯕꯒꯨꯝꯅ ꯇꯥꯏ꯫ ꯃꯗꯨꯅ ꯀꯔꯤꯒꯨꯝꯕ ꯈꯪꯈꯤꯕ ꯊꯣꯛꯂꯕꯗꯤ ꯀꯝꯗꯧꯕ? ꯊꯕꯛ ꯑꯁꯤ ꯌꯥꯝꯅ ꯂꯥꯏꯅ ꯈꯜꯂꯨꯕꯅꯤ, ꯑꯗꯨꯒ ꯂꯨꯁꯤꯜꯂꯛꯂꯤ꯫ ꯑꯩꯅ ꯈꯜꯂꯨꯕꯅ ꯂꯥꯏꯔꯤꯛ ꯍꯥꯏꯕꯤ ꯅꯨꯄꯤ ꯃꯆꯥ ꯑꯁꯤ ꯃꯇꯣꯝꯇ ꯄꯣꯛꯂꯕꯅꯤꯅ ꯃꯍꯥꯛꯄꯨ ꯂꯥꯌꯦꯡꯅꯕꯒꯤꯗꯃꯛꯇ ꯂꯩꯀꯥꯏ ꯑꯁꯤꯗ ꯑꯃꯥꯏꯕ ꯑꯣꯏꯅ ꯂꯩꯔꯤꯕ ꯑꯩꯉꯣꯟꯗ ꯃꯍꯥꯛꯄꯨ ꯂꯥꯌꯦꯡꯕꯤꯌꯨ ꯍꯥꯏꯗꯨꯅ ꯂꯥꯛꯀꯗ꯭ꯔꯥ ꯈꯜꯂꯨꯕꯅꯤ꯫ ꯃꯗꯨꯗ ꯑꯩꯅ ꯌꯥꯝꯂꯕ ꯁꯦꯟꯐꯝꯁꯤꯡ ꯀꯣꯠ ꯀꯣꯠꯇꯨꯅ ꯂꯧꯔꯒ ꯃꯃꯥꯡ ꯃꯇꯝꯗ ꯍꯦꯝꯕꯗꯒꯤ ꯂꯧꯈꯤꯕ ꯁꯦꯟꯐꯝ ꯑꯗꯨꯒꯨꯝꯅ ꯂꯧꯔꯒ ꯃꯍꯥꯛꯀꯤ ꯂꯧ ꯏꯪꯈꯣꯜ ꯄꯨꯝꯅꯃꯛ ꯑꯩꯅ ꯂꯧꯍꯧꯕ ꯑꯗꯨꯒꯨꯝꯅ ꯂꯧꯍꯧꯒꯦ ꯈꯜꯂꯨꯕꯅꯤ꯫ ꯑꯗꯨꯒꯗꯤ ꯀꯗꯥꯏꯗꯁꯨ ꯃꯍꯥꯛꯀ ꯂꯥꯏ ꯁꯥꯟꯅꯔꯛꯂꯤꯕ? ꯍꯧꯖꯤꯛꯇꯤ ꯂꯩꯀꯥꯏ ꯀꯨꯝꯍꯩ ꯑꯣꯏꯔꯦꯗꯅ꯫ ꯐꯩ꯫ ꯂꯥꯏꯔꯤꯛꯀꯤ ꯃꯁꯥꯗ ꯍꯧꯖꯤꯛ ꯍꯧꯖꯤꯛ ꯑꯩꯅ ꯊꯥꯖꯤꯟꯈ꯭ꯔꯤꯕ ꯍꯨ ꯑꯗꯨꯅ ꯃꯍꯥꯛꯀꯤ ꯁꯛꯇꯝ ꯅꯣꯡꯃ ꯅꯣꯡꯃꯒꯤ ꯍꯦꯟꯖꯤꯜꯂꯛꯂꯤ꯫ ꯃꯁꯤ ꯄꯨꯝꯅꯃꯛ ꯐꯅꯅꯕꯒꯤꯗꯃꯛꯇ ꯂꯥꯏ ꯈꯨꯔꯨꯝꯁꯤ ꯍꯥꯏꯗꯨꯅ ꯑꯩ ꯏꯁꯥꯃꯛ ꯆꯠꯇꯨꯅ ꯍꯦꯛꯇꯃꯛ ꯍꯥꯏꯔꯨꯔꯒꯦ꯫ ꯑꯗꯨꯗꯤ ꯀꯩꯗꯧꯅꯤ? ꯍꯧꯖꯤꯛ ꯍꯧꯖꯤꯛ ꯍꯥꯏꯔꯨꯕꯗꯤ ꯌꯥꯈꯤꯔꯣꯏ꯫ ꯃꯔꯝꯗꯤ ꯂꯩꯀꯥꯏ ꯑꯁꯤꯗ ꯑꯁꯤꯒꯨꯝꯂꯕ ꯊꯧꯗꯣꯛ ꯋꯥꯊꯣꯛ ꯑꯃ ꯂꯩꯔꯤꯕꯅꯤꯅ꯫ ꯐꯔꯦ, ꯆꯠꯈ꯭ꯔꯤꯕꯁꯤꯡ ꯑꯗꯨꯅ ꯂꯥꯛꯂꯒ ꯀꯔꯤ ꯇꯧꯔꯛꯄꯒꯦ ꯍꯥꯏꯕꯗꯨ ꯌꯦꯡꯂꯕ ꯃꯇꯨꯡꯗ ꯀꯩꯗꯧꯁꯤꯒꯦ ꯍꯥꯏꯕꯗꯨ ꯑꯩ ꯈꯜꯂꯒꯦ꯫ ꯂꯩꯀꯥꯏ ꯑꯁꯤꯗ ꯇꯝꯅꯕ ꯑꯀꯤ ꯑꯈꯪ ꯈꯔ ꯄꯤꯔꯕꯗꯤ ꯂꯥꯏꯔꯤꯛꯇ ꯑꯣꯏꯅ ꯂꯣꯏꯅꯃꯛ ꯇꯥꯏꯅꯒꯅꯤꯁꯦ꯫ ꯑꯩꯕꯨ ꯇꯧꯁꯤꯔꯅꯦ? ꯍꯣꯏꯗ ꯍꯦ, ꯑꯩꯁꯨ ꯁꯤꯖꯤꯟꯅꯔꯒ ꯁꯥꯟꯅꯔꯒ ꯊꯝꯂꯤꯕ ꯂꯥꯏꯁꯤꯡꯁꯤ ꯃꯊꯧ ꯑꯃꯠꯇ ꯇꯧꯍꯟꯗ꯭ꯔꯦ꯫ ꯉꯁꯤꯗꯤ ꯃꯊꯧ ꯇꯧꯍꯟꯒꯦ꯫ ꯇꯧꯔꯤꯕꯁꯤꯡ ꯑꯁꯤ ꯂꯥꯏꯔꯤꯛꯇꯅꯤ ꯍꯥꯏꯗꯨꯅ ꯇꯥꯏꯅꯁꯟꯒꯦ꯫ ꯑꯁꯨꯝꯅ ꯈꯜꯂꯒ ꯖꯣꯒꯤꯟꯗ꯭ꯔꯣꯅ ꯁꯥꯟꯅꯔꯤꯕ ꯂꯥꯏꯁꯤꯡ ꯑꯗꯣ ꯂꯩꯀꯥꯏ ꯑꯗꯨꯗ ꯂꯩꯕ ꯃꯆꯤꯟ ꯆꯠꯄ ꯏꯃꯨꯡꯁꯤꯡꯗ ꯊꯥꯖꯟ ꯊꯥꯖꯟꯗꯨꯅ ꯑꯀꯤ ꯑꯈꯪ ꯅꯪꯍꯜꯂꯤ꯫ ꯅꯨꯃꯤꯗꯥꯡ ꯑꯊꯦꯡꯕ ꯑꯍꯤꯡꯒꯤ ꯃꯇꯝ ꯑꯗꯨꯋꯥꯏꯗ ꯅꯣꯡꯊꯣꯝꯅ ꯂꯨꯆꯤꯡꯗꯨꯅ ꯄꯨꯔꯤꯕ ꯁꯟꯖꯨ, ꯇꯥꯏꯇ꯭ꯔꯤ ꯑꯃꯗꯤ ꯁꯣꯃꯦꯟꯗ꯭ꯔꯣ, ꯃꯈꯣꯏ ꯃꯌꯥꯝꯒꯤ ꯃꯄꯥ ꯃꯄꯥꯁꯤꯡ, ꯑꯗꯨꯒ ꯁꯣꯃꯦꯟꯗ꯭ꯔꯣ ꯌꯥꯎꯅ ꯃꯈꯣꯏ ꯃꯌꯥꯝꯁꯤꯡ ꯑꯗꯣ ꯅꯣꯡꯊꯣꯝꯅ ꯍꯥꯏꯔꯛꯄꯒꯤ ꯃꯇꯨꯡ ꯏꯟꯅ ꯃꯥꯏꯀꯩ ꯑꯃꯔꯣꯝꯗ ꯂꯥꯛꯂꯤ꯫ ꯃꯐꯝꯗꯣ ꯆꯤꯡꯒꯤ ꯆꯤꯡꯃꯥꯏꯅꯤ, ꯀꯅꯥꯁꯨ ꯆꯪꯒꯗꯕ ꯃꯐꯝꯅꯤ꯫ ꯃꯐꯝ ꯑꯗꯨꯗ ꯀꯔꯤꯅꯣ ꯈꯪꯗꯕ ꯂꯪꯇ꯭ꯔꯤꯛ ꯂꯪꯅ ꯃꯉꯥꯜ ꯅꯥꯏꯅ ꯃꯔꯤꯛ ꯃꯔꯤꯛ ꯁꯥꯠꯄ ꯀꯔꯤꯅꯣ ꯈꯪꯗꯕ ꯂꯩ ꯄꯥꯝꯕꯤ ꯑꯃ ꯍꯧꯔꯤꯕꯗꯨ ꯅꯣꯡꯊꯣꯝꯅ ꯎꯔꯤ꯫ ꯃꯗꯨ ꯎꯕꯗ ꯂꯩꯔꯤꯕꯁꯤꯡ ꯑꯗꯨꯗ, "ꯇꯨ, ꯇꯨ, ꯇꯨ, ꯑꯥꯗ ꯍꯧꯔꯦ꯫ ꯃꯁꯤꯗ ꯍꯧꯔꯤꯕ ꯄꯥꯝꯕꯤ ꯑꯁꯤꯅꯤ ꯑꯩꯈꯣꯏꯅ ꯆꯪꯒꯗꯕ꯫ ꯂꯩ ꯑꯁꯤꯅꯤ ꯑꯩꯈꯣꯏꯅ ꯆꯪꯒꯗꯕ꯫ ꯑꯗꯨꯅ ꯅꯈꯣꯏ ꯑꯃ ꯆꯠꯇꯨꯅ ꯂꯩ ꯑꯁꯤ ꯍꯦꯛꯂꯛꯑꯣ꯫ ꯑꯗꯨꯒ ꯅꯈꯣꯏꯅ ꯂꯩ ꯑꯁꯤ ꯍꯦꯛꯂꯕ ꯃꯇꯨꯡꯗ ꯋꯥ ꯑꯃꯠꯇ ꯉꯥꯡꯕ ꯌꯥꯗꯦ꯫ ꯑꯩꯅ ꯄꯨꯊꯣꯔꯛꯂꯤꯕ ꯎꯄꯨ ꯃꯆꯥꯁꯦ ꯁꯤꯗꯩꯁꯤꯗ ꯍꯥꯞꯆꯤꯟꯈ꯭ꯔꯕ ꯃꯇꯨꯡꯗꯒꯤꯗꯤ ꯋꯥ ꯉꯥꯡꯕ ꯌꯥꯒꯅꯤꯀꯣ꯫ ꯅꯈꯣꯏꯅ ꯋꯥ ꯍꯦꯛ ꯉꯥꯡꯂꯨꯕꯗ ꯂꯩ ꯑꯁꯦ ꯃꯃꯤꯠ ꯁꯤꯡꯈꯤꯗꯧꯔꯤꯕꯅꯤ, ꯃꯥꯡꯈꯤꯗꯧꯔꯤꯕꯅꯤ꯫ ꯐꯔꯦ, ꯐꯔꯦ꯫ ꯂꯩ ꯑꯁꯤ ꯍꯦꯛꯂꯨꯔꯣ, ꯆꯠꯂꯨ꯫" ꯑꯁꯨꯝꯅ ꯍꯥꯏꯔꯛꯄꯗ ꯁꯣꯃꯦꯟꯗ꯭ꯔꯣ ꯃꯁꯥꯃꯛ ꯆꯠꯇꯨꯅ ꯂꯩ ꯑꯗꯣ ꯍꯦꯛꯂꯨꯔꯤ꯫ ꯑꯁꯨꯝꯅ ꯂꯩ ꯑꯗꯣ ꯍꯦꯛꯇꯨꯅ ꯄꯨꯔꯛꯂꯕ ꯃꯇꯨꯡꯗ ꯅꯣꯡꯊꯣꯟꯗ ꯄꯤꯗꯨꯅ ꯅꯣꯡꯊꯣꯟꯅ ꯂꯩ ꯑꯗꯨꯕꯨ ꯎꯄꯨ ꯃꯆꯥ ꯑꯃꯗ ꯍꯥꯞꯆꯤꯟꯈ꯭ꯔꯦ꯫ ꯃꯁꯤꯒꯤ ꯃꯇꯨꯡ ꯃꯈꯣꯏ ꯍꯧꯖꯤꯛꯇꯤ ꯑꯇꯣꯞꯄ ꯆꯤꯡ ꯑꯃꯗ ꯑꯃꯨꯛ ꯆꯠꯀꯗꯕꯅꯤ꯫ ꯑꯗꯨꯅ ꯆꯤꯡ ꯑꯁꯤ ꯊꯥꯗꯣꯛꯂꯁꯤꯜꯂꯛꯑꯣ ꯍꯥꯏꯗꯨꯅ ꯆꯤꯡꯈꯣꯡꯗ ꯈꯥꯝꯍꯧꯔꯤꯕ ꯃꯈꯣꯏꯒꯤ ꯒꯥꯔꯤꯁꯤꯡ ꯑꯗꯨꯒꯤ ꯃꯅꯥꯛꯇ ꯑꯣꯏꯅ ꯀꯨꯝꯊꯔꯛꯂꯤ꯫ ꯑꯗꯨꯒ ꯒꯥꯔꯤ ꯑꯗꯨꯗ ꯃꯈꯣꯏꯅ ꯑꯍꯤꯡ ꯂꯦꯛꯇꯨꯅ ꯂꯩꯔꯤ꯫ ꯁꯣꯝꯗꯅ ꯀꯝꯗꯧꯔꯤ? ꯂꯩꯀꯥꯏ ꯑꯗꯨꯒꯤ ꯃꯆꯤꯟ ꯆꯠꯄ ꯏꯅꯥ ꯀꯩꯔꯥ ꯈꯨꯟꯕ, ꯂꯩꯀꯥꯏ ꯃꯤꯌꯥꯝꯅ ꯕꯈꯥꯟ ꯇꯧꯕ ꯄꯣꯏꯔꯩ ꯌꯥꯝꯅ ꯅꯨꯡꯉꯥꯏꯅ ꯇꯨꯝꯗꯨꯅ ꯂꯩꯔꯤ, ꯃꯈꯣꯏꯒꯤ ꯏꯃꯨꯡꯒꯤ ꯃꯤ ꯄꯨꯝꯅꯃꯛ꯫ ꯇꯥꯟꯖꯥ ꯑꯗꯨꯗ ꯃꯈꯣꯏꯒꯤ ꯌꯨꯝꯒꯤ ꯌꯦꯅꯈꯥꯗ ꯃꯤ ꯑꯃꯅ ꯋꯥꯏ ꯁꯤꯠꯂꯤꯕ꯭ꯔꯥ, ꯆꯦꯡ ꯈꯩꯔꯤꯕ꯭ꯔꯥ, ꯀꯔꯤꯅꯣ ꯈꯪꯗꯕ ꯈꯣꯟꯖꯦꯜꯗ ꯖ꯭ꯋꯥꯏ ꯖ꯭ꯋꯥꯏ ꯂꯥꯎꯕ ꯈꯣꯟꯖꯦꯜ ꯑꯃ ꯇꯥꯔꯛꯄ ꯑꯗꯨꯗ ꯃꯍꯥꯛ ꯇꯞꯅ ꯍꯧꯒꯠꯂꯛꯂꯤ꯫ ꯃꯇꯝ ꯑꯗꯨꯗ ꯄꯣꯏꯔꯩꯒꯤ ꯅꯨꯄꯤꯅ, "ꯀꯗꯥꯏꯗꯅꯣ ꯆꯠꯀꯦ ꯇꯧꯔꯤꯕꯗꯨꯕꯣ?" ꯍꯥꯏꯗꯨꯅ ꯍꯪꯂꯛꯏ꯫ ꯃꯗꯨꯗ ꯄꯣꯏꯔꯩꯅ, "ꯍꯥꯏ, ꯑꯁꯤꯗ ꯃꯈꯣꯜ ꯑꯃ ꯇꯥꯔꯤꯕꯁꯤ ꯍꯨꯔꯥꯟꯕ ꯆꯪꯂꯤꯕ꯭ꯔꯥ ꯀꯩꯅꯣ ꯑꯃꯨꯛꯇ ꯌꯦꯡꯂꯨꯈꯤꯒꯦ꯫ ꯉꯍꯥꯟꯁꯨ ꯁꯣꯠ ꯁꯣꯠ ꯇꯧꯋꯦꯗ ꯌꯦꯡꯂꯨꯔꯒ ꯍꯨꯏꯅ ꯂꯣꯏꯅꯃꯛ ꯀꯣꯝ ꯀꯣꯝ ꯇꯧꯗꯨꯅ ꯂꯩꯔꯝꯃꯤ꯫ ꯑꯃꯨꯛꯀ ꯊꯣꯛꯂꯒ ꯌꯦꯡꯉꯨꯈꯤꯒꯦ꯫" ꯑꯁꯨꯝꯅ ꯍꯥꯏꯔꯒ ꯊꯣꯛꯈꯤꯒꯦ ꯇꯧꯔꯛꯄꯗꯨꯗ ꯃꯥꯒꯤ ꯅꯨꯄꯤꯅ, "ꯑꯩꯁꯨ ꯂꯥꯛꯀꯦꯁꯦ" ꯍꯥꯏꯗꯨꯅ ꯉꯥꯜꯂꯕ ꯇꯣꯔꯆ ꯂꯥꯏꯠ ꯑꯃꯃꯝ ꯄꯥꯏꯗꯨꯅ ꯃꯄꯥꯟꯗ ꯊꯣꯛꯂꯛꯏ꯫ ꯑꯁꯨꯝꯅ ꯃꯈꯣꯏꯅ ꯃꯄꯥꯟꯗ ꯊꯣꯛꯂꯛꯂꯒ ꯃꯅꯤꯡ ꯃꯌꯥ ꯑꯗꯨꯗ ꯀꯣꯏꯌꯦꯡ ꯌꯦꯡꯂꯛꯄꯗꯗꯤ ꯀꯅꯥꯁꯨ ꯀꯔꯤꯁꯨ ꯂꯩꯔꯝꯗꯦ꯫ ꯃꯇꯝ ꯑꯗꯨꯗ ꯃꯈꯣꯏꯒꯤ ꯌꯨꯝꯒꯤ ꯁꯪꯒꯣꯏ ꯑꯗꯨꯒꯤ ꯃꯊꯛꯇ, ꯖꯤꯡꯒ ꯑꯗꯨꯒꯤ ꯃꯊꯛꯇ ꯄꯦꯗ꯭ꯔꯦꯛ ꯄꯦꯗ꯭ꯔꯦꯛ ꯂꯥꯎꯅ ꯀꯅꯥꯒꯨꯝꯕ ꯑꯃ ꯆꯦꯟꯈꯤꯕꯒꯤ ꯈꯣꯟꯖꯦꯜ ꯇꯥꯔꯛꯄꯗ, ꯄꯣꯏꯔꯩ ꯑꯃꯗꯤ ꯃꯍꯥꯛꯀꯤ ꯅꯨꯄꯤ ꯁꯠ ꯁꯠ ꯂꯩꯊꯣꯔꯛꯇꯨꯅ ꯖꯤꯡꯒ ꯃꯊꯛ ꯑꯗꯨꯗ ꯌꯦꯡꯂꯛꯏ꯫ ꯁꯪꯒꯣꯏ ꯑꯗꯨꯒꯤ ꯖꯤꯡꯒ ꯃꯊꯛꯇꯣ ꯃꯥꯡꯒꯣꯜꯗꯒꯤ ꯌꯦꯡꯈꯠꯄꯗ ꯑꯗꯨꯃꯛ ꯎꯔꯤꯕꯅꯤ꯫ ꯃꯇꯝ ꯑꯗꯨꯗ ꯁꯪꯒꯣꯏ ꯑꯗꯨꯗ ꯀꯅꯥꯁꯨ ꯆꯦꯜꯂꯝꯗꯦ꯫ ꯃꯁꯤꯗꯒꯤꯗꯤ ꯄꯣꯏꯔꯩꯅ ꯃꯍꯥꯛꯀꯤ ꯅꯨꯄꯤꯗ, "ꯇꯧꯔꯤꯕꯁꯦ ꯃꯑꯣꯡ ꯑꯃꯅꯤ, ꯆꯪꯉꯁꯤ ꯂꯥꯛꯑꯣ" ꯍꯥꯏꯗꯨꯅ ꯄꯔꯞ ꯄꯔꯞ ꯏꯃꯨꯡꯂꯣꯝꯗ ꯆꯪꯉꯛꯂꯤ꯫ ꯑꯁꯨꯝꯅ ꯃꯈꯣꯏꯅ ꯏꯃꯨꯡꯗ ꯍꯦꯛ ꯆꯪꯈꯤꯕꯒ ꯁꯨꯃꯥꯡ ꯑꯗꯨꯗ ꯀꯅꯥꯒꯨꯝꯕ ꯑꯃ ꯌꯨꯝꯊꯛꯇꯒꯤ ꯕꯣꯝ ꯂꯥꯎꯅ ꯆꯣꯡꯊꯈꯤꯕꯒꯤ ꯃꯈꯣꯜ ꯇꯥꯕꯗ ꯄꯣꯏꯔꯩꯅ ꯁꯠ ꯂꯥꯎꯅ ꯊꯣꯡꯗꯣ ꯍꯥꯡꯗꯣꯛꯂꯒ ꯌꯦꯡꯂꯨꯕꯗ ꯃꯨꯁꯤꯟ ꯃꯨꯅ ꯀꯅꯥꯒꯨꯝꯕ ꯑꯃ ꯂꯦꯞꯂꯒ ꯂꯩꯔꯤꯕꯗꯨ ꯎꯕꯗꯒꯤ ꯊꯣꯡ ꯒꯝ ꯂꯣꯟꯁꯤꯟꯈꯤ꯫ ꯃꯇꯝ ꯑꯗꯨꯗ ꯄꯣꯏꯔꯩꯒꯤ ꯅꯨꯄꯤꯅ ꯀꯔꯤ ꯇꯧꯔꯕꯒꯦ ꯍꯥꯏꯗꯨꯅ ꯍꯪꯂꯛꯄꯗ ꯄꯣꯏꯔꯩꯅ, "ꯀꯩꯁꯨ ꯇꯧꯗꯦ, ꯂꯥꯛꯑꯣ, ꯆꯪꯉꯁꯤ ꯂꯥꯛꯑꯣ꯫" ꯑꯁꯨꯝꯅ ꯍꯥꯏꯔꯒ ꯏꯃꯨꯡꯗ ꯄꯔꯞ ꯄꯔꯞ ꯆꯪꯉꯛꯇꯨꯅ ꯃꯈꯣꯏꯒꯤ ꯀꯥꯗ ꯍꯤꯞꯂꯤ꯫ ꯃꯥꯒꯤ ꯅꯨꯄꯤꯅ ꯀꯔꯤ ꯇꯧꯔꯕꯒꯦ ꯍꯥꯏꯗꯨꯅ ꯍꯪꯂꯛꯄꯗ ꯄꯣꯏꯔꯩꯅ ꯁꯨꯃꯥꯡꯗ ꯀꯔꯤꯅꯣꯃ ꯂꯩꯍꯧꯔꯤ꯫ ꯃꯥꯒꯤ ꯂꯤꯛꯂꯥ ꯍꯥꯏꯕ꯭ꯔꯥ, ꯂꯩꯔꯤꯛ ꯍꯥꯏꯕ꯭ꯔꯥ, ꯃꯁꯤꯅ ꯂꯩꯀꯥꯏ ꯑꯁꯤ ꯂꯩꯍꯟꯕ ꯉꯝꯂꯣꯏꯗꯧꯔꯤ꯫ ꯂꯥꯏ ꯁꯥꯟꯅꯕꯅ ꯃꯔꯣꯜ ꯑꯃ ꯍꯩꯔꯤꯕ, ꯃꯁꯛꯅꯒ ꯃꯔꯣꯜ ꯑꯃ ꯊꯤꯔꯦ꯫ ꯑꯩꯗꯤ ꯃꯁꯤꯒꯤ ꯑꯉꯥꯡꯁꯤ ꯑꯣꯟꯊꯣꯛꯅ ꯍꯩꯅꯈꯤꯗ꯭ꯔꯦ꯫ ꯂꯥꯏꯅꯥ ꯑꯃ ꯅꯥꯔꯒ ꯀꯣꯛ ꯁꯤꯈ꯭ꯔꯕꯗꯤ ꯈꯔꯁꯨ ꯐꯒꯗꯕ꯫ ꯑꯗꯨꯝꯅ ꯍꯥꯏꯔꯛꯄꯗ ꯄꯣꯏꯔꯩꯒꯤ ꯅꯨꯄꯤꯅ, "ꯑꯁ, ꯇꯥꯅꯤꯡꯗꯦꯍꯦ꯫ ꯑꯩꯈꯣꯏ ꯑꯩꯈꯣꯏꯒꯤ ꯏꯆꯥ ꯏꯁꯨꯗ ꯊꯣꯛꯂꯕꯗꯤ ꯇꯥꯃꯣ ꯅꯨꯡꯉꯥꯏꯒꯗ꯭ꯔꯣ? ꯅꯠꯇ꯭ꯔꯒꯅ ꯇꯥꯃꯣꯗ ꯁꯨꯃꯥꯏꯅ ꯇꯧꯔꯕꯗꯤ ꯇꯥꯃꯣ ꯅꯨꯡꯉꯥꯏꯒꯗ꯭ꯔꯕ? ꯃꯥꯁꯨ ꯃꯤꯑꯣꯏꯕꯅꯤ, ꯑꯩꯈꯣꯏꯒꯨꯝꯅ ꯍꯤꯡꯅꯤꯡꯂꯤꯕꯅꯤ꯫ ꯃꯥꯒꯤ ꯃꯔꯥꯟꯕꯨ ꯀꯔꯤꯅꯣ? ꯑꯩꯗꯤꯅꯦ, ꯑꯁꯤꯒꯤ ꯑꯉꯥꯡꯁꯦ ꯑꯣꯟꯊꯣꯛꯅ ꯅꯨꯡꯁꯤꯈ꯭ꯔꯦ꯫ ꯑꯩꯉꯣꯟꯗ ꯑꯣꯏꯔꯕꯁꯨꯅꯦ, ꯃꯃꯥꯟꯅꯕꯤꯁꯤꯡꯗꯣ ꯃꯈꯧꯔꯤ ꯃꯦꯠꯂ ꯃꯦꯠꯂꯒ ꯍꯥꯠꯀꯗꯕꯅꯤ꯫ ꯐꯔꯦꯅꯦ, ꯍꯧꯖꯤꯛꯇꯤ ꯃꯈꯣꯏꯁꯨ ꯂꯥꯏꯔꯤꯛꯇ ꯊꯣꯛꯄ ꯑꯗꯨꯃꯥꯏꯅ ꯃꯃꯥꯏꯁꯤꯡꯗꯣ ꯂꯣꯏ ꯊꯣꯛꯂꯕꯅꯤꯅ ꯌꯨꯝꯗꯩ ꯃꯄꯥꯟ ꯊꯣꯛꯄ ꯉꯝꯗ꯭ꯔꯦ꯫ ꯈꯔ ꯍꯦꯛ ꯄꯦꯜꯂꯤ ꯍꯥꯏꯔꯤꯕꯅꯦ ꯑꯩꯗꯤ꯫ ꯍꯣꯏ, ꯃꯥꯅ ꯇꯧꯔꯤꯕ ꯊꯕꯛꯇꯨꯕꯨ ꯑꯐꯕ꯭ꯔꯣ? ꯃꯤꯒꯤ ꯃꯁꯛ ꯃꯇꯧ ꯎꯔꯒ ꯅꯣꯛꯅꯔꯤꯕ ꯃꯈꯣꯏꯗꯤ ꯑꯐꯕ꯭ꯔꯣ? ꯏꯌꯥ, ꯅꯪꯒꯤꯁꯤ ꯂꯥꯏꯔꯤꯛꯀꯤ ꯃꯤꯆꯪꯗ ꯋꯥ ꯉꯥꯡꯕꯒꯤ ꯋꯥꯅꯤꯅꯦ꯫ ꯉꯥꯡꯗꯣꯔꯤ ꯑꯩꯈꯣꯏꯗꯤ꯫ ꯂꯥꯏꯔꯤꯛ ꯍꯥꯏꯔꯤꯕ ꯑꯉꯥꯡꯁꯤ ꯀꯌꯥꯝ ꯐꯒꯦ ꯍꯥꯏꯕꯗꯣ ꯇꯥꯃꯣꯗꯤꯅꯦ ꯌꯨꯝꯗ ꯉꯥꯛꯇ ꯂꯩꯇꯕꯅꯤꯅ ꯈꯪꯉꯤꯔꯣꯏ꯫ ꯑꯩꯅꯅꯦ ꯃꯈꯣꯏꯗꯅꯦ ꯀꯩꯅꯣꯝꯃ ꯀꯩꯅꯣꯝꯃ ꯍꯪꯕ ꯆꯠꯄꯗꯅꯦ ꯄꯤꯗꯗꯤꯉꯥꯏ ꯂꯩꯄꯣꯟꯇꯦ꯫ ꯑꯗꯨꯒꯤꯁꯨ ꯃꯊꯛꯇꯅꯦ ꯑꯩꯉꯣꯟꯗ ꯂꯨꯅ ꯇꯧꯈ꯭ꯔꯕ ꯑꯩꯒꯤ ꯏꯆꯥꯅꯨꯄꯥ ꯑꯇꯣꯝꯕꯁꯤ, ꯃꯁꯤꯁꯦ ꯃꯥꯅꯁꯨꯅꯦ ꯂꯨꯅ ꯇꯧꯖꯈ꯭ꯔꯕ꯫ ꯗꯨꯀꯥꯟꯗ ꯂꯩ ꯆꯠꯄ ꯃꯇꯝꯗꯅꯦ ꯑꯆꯥꯄꯣꯠ ꯑꯃꯇꯪꯅꯦ ꯂꯩꯗꯅ ꯄꯤꯔꯛꯄꯒ ꯌꯥꯎꯄꯣꯟꯇꯦ꯫ ꯃꯥꯅ ꯆꯥꯒꯗꯕꯗꯣ ꯑꯉꯥꯡꯁꯤꯗ ꯄꯤꯔꯛꯂꯤ ꯄꯣꯠꯅꯤ꯫ ꯑꯩꯗꯤꯅꯦ ꯑꯣꯟꯊꯣꯛꯅ ꯅꯨꯡꯁꯤꯗ꯫ ꯑꯣ, ꯑꯗꯨꯗꯤ ꯑꯩꯈꯣꯏꯗꯤ ꯀꯗꯥꯏꯗꯒꯤ ꯈꯪꯒꯗꯒꯦ? ꯐꯔꯦꯁꯦ, ꯊꯣꯛꯈ꯭ꯔꯕꯗꯤ ꯊꯣꯛꯈ꯭ꯔꯦ꯫ ꯃꯥꯅ ꯇꯧꯔꯤꯕ ꯊꯕꯛꯁꯤꯡ ꯑꯁꯤ ꯐꯅꯅꯕꯒꯤꯗꯃꯛꯇ ꯃꯈꯣꯏꯁꯨ ꯃꯥꯏꯕ ꯃꯥꯏꯕꯤ ꯇꯥꯟꯅꯗꯅ ꯀꯔꯥꯏ ꯀꯔꯥꯏꯗꯅꯣ ꯆꯠꯇꯅ ꯍꯤꯗꯥꯛ ꯀꯌꯥꯝꯅ ꯊꯤꯔꯤꯕꯅꯤ꯫ ꯃꯥꯏ ꯄꯥꯛꯄ ꯑꯣꯏꯁꯅꯨ꯫ ꯇꯨꯝꯃꯣ, ꯇꯨꯝꯃꯣ, ꯃꯇꯝꯁꯦ ꯊꯦꯡꯖꯤꯜꯂꯛꯂꯕꯅꯤ꯫ ꯅꯣꯡ ꯑꯃꯨꯛ ꯉꯥꯜꯂꯛꯂꯕꯗꯤ ꯊꯕꯛ ꯑꯃꯨꯛ ꯆꯠꯂꯅꯤ꯫ ꯑꯁꯨꯝꯅ ꯍꯥꯏꯅꯔꯤꯉꯩ, ꯄꯣꯏꯔꯩ ꯑꯃꯗꯤ ꯃꯍꯥꯛꯀꯤ ꯅꯨꯄꯤꯅ ꯋꯥꯔꯤ ꯁꯥꯟꯅꯔꯒ ꯍꯦꯛ ꯇꯨꯝꯊꯈꯤꯕꯒ, ꯃꯈꯣꯏꯒꯤ ꯌꯨꯝꯒꯤ ꯌꯦꯅꯈꯥ ꯑꯗꯨꯗ ꯀꯅꯥꯒꯨꯝꯕ ꯃꯤꯑꯣꯏ ꯑꯃꯅ "ꯎ, ꯎ" ꯂꯥꯎꯅ ꯀꯧꯕꯒꯤ ꯈꯣꯟꯖꯦꯜ ꯇꯥꯔꯤ꯫ ꯃꯁꯤꯗꯒꯤꯗꯤ ꯄꯣꯏꯔꯩꯗꯣ ꯈꯪꯁꯥꯎ ꯁꯥꯎꯒꯠꯂꯛꯇꯨꯅ, "ꯍꯩ, ꯀꯅꯥꯅꯣ ꯑꯗꯨꯗ ꯎ ꯎ ꯂꯥꯎꯔꯤꯕꯗꯣ? ꯂꯥꯎꯒꯦ ꯀꯅꯥ? ꯄꯨꯡꯗꯣꯟ ꯃꯇꯣꯟꯗ ꯂꯥꯎꯆꯣ ꯆꯠꯂꯨ꯫ ꯌꯥ, ꯃꯤ ꯎꯁꯤꯠꯇꯕ, ꯂꯥꯏꯅꯤꯡꯊꯧ ꯁꯅꯥꯃꯍꯤ ꯂꯩꯔꯤꯕ ꯌꯨꯝꯅꯤ, ꯃꯤ ꯎꯁꯤꯠꯇꯕ ꯇꯧꯔꯛꯀꯅꯨ꯫" ꯑꯁꯨꯝꯅ ꯂꯥꯎꯔꯨꯕꯗꯒꯤꯗꯤ ꯍꯧꯖꯤꯛ ꯎ ꯎ ꯂꯥꯎꯔꯝꯕꯗꯣ ꯇꯨꯃꯤꯟꯅ ꯂꯩꯈ꯭ꯔꯦ꯫ ꯃꯇꯝ ꯑꯗꯨꯗ ꯄꯣꯏꯔꯩꯒꯤ ꯃꯥꯒꯤ ꯅꯨꯄꯤꯅ, "ꯑꯁ, ꯑꯗꯨ ꯀꯟꯅ ꯂꯥꯎꯔꯤꯗꯨꯕꯨ ꯀꯩꯒꯤꯅꯣ? ꯑꯉꯥꯡꯒ ꯂꯣꯏ ꯍꯧꯒꯠꯂ ꯌꯦꯡꯉꯨ ꯇꯨ꯫" "ꯑꯩ ꯍꯧꯒꯠꯁꯤꯅꯨ, ꯁꯨꯃꯥꯏꯅ ꯈꯔ ꯈꯔ ꯂꯥꯎꯊꯣꯛꯇꯗꯤ ꯌꯥꯕ ꯅꯠꯇꯦ꯫ ꯀꯥ ꯑꯃꯗꯅꯦ ꯌꯥꯝꯅ ꯇꯝꯅꯔꯛꯂꯕ ꯑꯃꯗꯤ ꯀꯔꯤꯅꯣ ꯈꯪꯗꯕ ꯈꯣꯟꯖꯦꯜ ꯇꯥꯔꯕꯗꯤ ꯌꯥꯝꯅ ꯀꯟꯅ ꯂꯥꯎꯊꯣꯛꯎ ꯍꯥꯏꯔꯤꯕꯅꯤ꯫ ꯐꯔꯦꯁꯦ, ꯎ ꯂꯥꯎꯒꯦꯔꯥ ꯑꯥ ꯂꯥꯎꯒꯦꯔꯥ ꯃꯥꯏ ꯂꯩꯖꯍꯧꯔꯅꯤ꯫ ꯃꯥ ꯌꯨꯝ ꯆꯪꯉꯛꯄꯗꯤ ꯉꯝꯗꯦꯗꯅ꯫ ꯃꯁꯦ ꯑꯩꯈꯣꯏꯅ ꯂꯥꯏꯅꯤꯡꯊꯧꯕꯨ ꯆꯦꯠꯅ ꯈꯨꯔꯨꯝꯖꯕ ꯅꯤꯡꯖꯕꯒꯤꯅꯤ꯫ ꯍꯥꯏ, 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 ꯇꯨꯝꯅꯅꯕ ꯇꯧꯔꯁꯤ꯫ ꯑꯩ ꯇꯨꯝꯃꯦ ꯍꯦ꯫ ꯀꯗꯥꯏꯗ ꯆꯠꯈ꯭ꯔꯦ ꯏꯌꯥꯔꯄꯤꯁꯇꯨꯅ ꯑꯃꯨꯛ?" ꯑꯁꯨꯝꯅ ꯍꯥꯏꯔꯒ ꯃꯍꯥꯛꯇꯤ ꯍꯦꯗꯐꯣꯟ ꯍꯥꯞꯆꯤꯟꯗꯨꯅ ꯏꯁꯩ ꯊꯥꯔꯒ ꯇꯨꯝꯈ꯭ꯔꯤ꯫ ꯃꯇꯝ ꯑꯗꯨꯗ ꯄꯣꯏꯔꯩꯒꯤ ꯅꯨꯄꯤꯅ, "ꯇꯧꯔꯤꯁꯤ ꯌꯦꯡꯉꯨꯅꯦ, ꯀꯤꯗꯕꯒꯁꯨ ꯁꯥꯔꯗꯅ꯫" ꯑꯁꯨꯝꯅ ꯍꯥꯏꯔꯒ ꯃꯍꯥꯛꯁꯨ ꯄꯣꯊꯥꯈ꯭ꯔꯤ꯫ ꯍꯧꯖꯤꯛ ꯄꯣꯏꯔꯩꯅ ꯂꯥꯎꯈꯤꯕ ꯑꯗꯨꯗꯒꯤ ꯀꯔꯤꯁꯨ ꯊꯣꯏꯗꯣꯛꯄ ꯇꯧꯔꯛꯈꯤꯗ꯭ꯔꯤ꯫ ꯃꯔꯝ ꯑꯗꯨꯅ ꯃꯈꯣꯏꯁꯨ ꯅꯨꯡꯉꯥꯏꯅ ꯑꯗꯨꯃꯛ ꯇꯨꯝꯈ꯭ꯔꯤ꯫ ꯖꯨꯒꯤꯟꯗ꯭ꯔꯣꯁꯨ ꯃꯍꯥꯛꯅ ꯍꯧꯖꯤꯛ ꯁꯥꯟꯅꯔꯤꯕ ꯂꯥꯏ ꯑꯗꯨ ꯂꯣꯏꯁꯤꯜꯂꯝꯂꯒ ꯃꯍꯥꯛꯁꯨ ꯇꯨꯝꯕ ꯑꯗꯨꯃꯛ ꯆꯪꯈ꯭ꯔꯕꯅꯤ꯫ ꯁꯣꯝꯗꯅ ꯀꯝꯗꯧꯔꯤ? ꯂꯩꯔꯤꯛ ꯇꯨꯝꯕ ꯁꯨꯌꯥ ꯌꯥꯔꯝꯗꯦ꯫ ꯃꯍꯥꯛꯅ ꯇꯧꯈ꯭ꯔꯤꯕ ꯊꯕꯛ ꯑꯗꯣ ꯂꯥꯜꯂꯤꯕꯔꯥ ꯆꯨꯝꯂꯤꯕꯔꯥ ꯍꯥꯏꯕ ꯃꯍꯥꯛ ꯇꯁꯦꯡꯅ ꯒ꯭ꯌꯥꯟ ꯇꯥꯖꯗꯦ꯫ ꯑꯁꯨꯝꯅ ꯂꯩꯔꯤꯛꯇꯣ ꯋꯥꯈꯜ ꯈꯟꯗꯨꯅ ꯂꯩꯔꯤꯉꯩ ꯀꯅꯥꯒꯨꯝꯕ ꯃꯤꯑꯣꯏ ꯑꯃꯅ ꯂꯩꯔꯤꯛꯄꯨ ꯀꯧꯕꯒꯤ ꯈꯣꯟꯖꯦꯜ ꯇꯥꯔꯤ꯫ ꯃꯇꯝ ꯑꯗꯨꯗ ꯂꯩꯔꯤꯛꯅ, "ꯀꯅꯥꯅꯣꯅꯦ ꯑꯩꯕꯨ ꯀꯧꯔꯤꯕꯁꯤꯕꯣ?" ꯑꯁꯨꯝꯅ ꯈꯜꯂꯒ ꯃꯍꯥꯛ ꯐꯃꯨꯡꯗꯒꯤ ꯇꯞꯅ ꯀꯨꯝꯊꯔꯛꯂꯤ꯫ ꯑꯗꯨꯒ ꯃꯄꯥꯜꯗ ꯊꯣꯡ ꯍꯥꯡꯗꯨꯅ ꯊꯣꯛꯂꯛꯄꯗ ꯃꯍꯥꯛꯀꯤ ꯃꯕꯣꯛ ꯇꯔꯨꯅꯤ ꯑꯣꯏꯗꯨꯅ ꯂꯩꯔꯝꯃꯤ꯫ ꯃꯇꯝ ꯑꯗꯨꯗ ꯂꯩꯔꯤꯛ ꯆꯪꯁꯤꯜꯂꯒ "ꯑꯕꯣꯛ" ꯍꯥꯏꯗꯨꯅ ꯀꯧꯗꯨꯅ ꯃꯍꯥꯛꯅ ꯀꯞꯂꯤ꯫ ꯑꯗꯨꯒ ꯑꯩꯅ ꯑꯕꯣꯛꯀꯤ ꯂꯨꯔꯕ ꯂꯩꯋꯥ ꯃꯟꯇ꯭ꯔ ꯈꯔ ꯑꯩꯅ ꯂꯧꯊꯣꯛꯂꯒ ꯂꯩꯋꯥ ꯃꯟꯇ꯭ꯔꯁꯤꯡ ꯑꯗꯨ ꯁꯥꯟꯅꯔꯨꯔꯦ꯫ ꯍꯧꯖꯤꯛꯇꯤ ꯑꯩ ꯑꯁꯦ ꯑꯋꯥꯕ ꯇꯥꯔꯦ ꯍꯥꯏꯗꯨꯅ ꯀꯞꯂꯤ꯫ ꯃꯇꯝ ꯑꯗꯨꯗ ꯑꯃꯥꯏꯕꯤ ꯇꯔꯨꯅꯤꯒꯤ ꯊꯋꯥꯏ ꯃꯤꯔꯦꯜ ꯑꯗꯨꯅ ꯂꯩꯔꯤꯛꯇ, "ꯅꯍꯥꯛꯅ ꯇꯧꯔꯤꯕ ꯊꯕꯛ ꯑꯁꯦ ꯐꯠꯄꯨꯗꯤ ꯌꯥꯝꯅ ꯐꯠꯇꯦ, ꯑꯗꯨꯕꯨ ꯅꯍꯥꯛꯅ ꯑꯁꯨꯝꯅ ꯃꯊꯪ ꯃꯊꯪ ꯐꯠꯇꯕ ꯃꯤ ꯑꯃ ꯑꯣꯏꯍꯜꯂꯛꯂꯤꯕꯁꯤ ꯅꯈꯣꯏꯒꯤ ꯂꯩꯀꯥꯏꯗ ꯂꯩꯕ ꯑꯃꯥꯏꯕ ꯑꯃꯅ ꯇꯧꯍꯜꯂꯤꯕꯅꯤ꯫ ꯃꯔꯝ ꯑꯗꯨꯅ ꯅꯍꯥꯛꯅ ꯀꯔꯤꯒꯨꯝꯕ ꯅꯈꯣꯏꯕꯨ ꯂꯥꯌꯦꯡꯂꯤꯕ ꯑꯃꯥꯏꯕꯗꯨ ꯂꯥꯛꯂꯕ ꯃꯇꯨꯡꯗ ꯑꯁꯦꯡꯕꯗꯨ ꯂꯣꯏꯅꯃꯛ ꯍꯥꯏꯒꯗꯕꯅꯤ꯫ ꯅꯍꯥꯛꯅ ꯍꯥꯏꯌꯨ, ꯂꯩꯀꯥꯏ ꯑꯁꯤꯗ ꯑꯩꯉꯣꯟꯗ ꯇꯧꯍꯜꯂꯤꯕ ꯊꯕꯛ ꯑꯁꯦ ꯇꯧꯍꯜꯂꯤꯕ ꯑꯃꯥꯏꯕ ꯑꯃ ꯂꯩꯔꯤ, ꯃꯗꯣ ꯀꯅꯥꯅꯣ ꯍꯥꯏꯕꯗꯨ ꯌꯦꯡꯊꯣꯛꯄꯤꯌꯨ ꯍꯥꯏꯗꯨꯅ ꯅꯍꯥꯛꯄꯨ ꯍꯧꯖꯤꯛ ꯍꯧꯖꯤꯛ ꯀꯟꯕꯤꯔꯤꯕ ꯑꯃꯥꯏꯕ ꯑꯗꯨꯗ ꯍꯥꯏꯌꯨ꯫ ꯑꯗꯨꯝꯅ ꯑꯣꯏꯔꯕꯗꯤ ꯃꯍꯥꯛꯅ ꯁꯣꯏꯗꯅ ꯈꯪꯈ꯭ꯔꯒꯅꯤ꯫ ꯑꯗꯨꯝꯅ ꯇꯧꯗꯨꯅ ꯅꯍꯥꯛꯀꯤ ꯑꯋꯥꯕꯗꯣ ꯀꯣꯛꯄ ꯑꯣꯏꯔꯁꯅꯨ꯫ ꯐꯔꯦ, ꯑꯩ ꯆꯠꯂꯒꯦ꯫ ꯑꯩꯅ ꯍꯥꯏꯔꯤꯕ ꯋꯥꯐꯝꯁꯦ ꯅꯪꯕꯨ ꯂꯥꯌꯦꯡꯂꯤꯕ ꯃꯥꯏꯕ ꯑꯗꯨꯗ ꯍꯥꯏꯌꯨꯀꯣ" ꯍꯥꯏꯔꯝꯂꯒ ꯇꯔꯨꯅꯤ ꯃꯥꯡꯈ꯭ꯔꯦ꯫ ꯃꯁꯤꯗꯒꯤꯗꯤ ꯂꯩꯔꯤꯛꯁꯨ ꯏꯃꯨꯡꯂꯣꯝꯗ ꯄꯔꯞ ꯄꯔꯞ ꯆꯪꯉꯛꯇꯨꯅ ꯍꯧꯖꯤꯛ ꯃꯍꯥꯛꯅ ꯎꯔꯤꯕꯗꯨꯕꯨ ꯀꯔꯤꯅꯣ ꯍꯥꯏꯗꯨꯅ ꯃꯇꯣꯝꯇ ꯋꯥꯈꯜ ꯈꯜꯂꯤ꯫ ꯑꯁꯨꯝꯅ ꯇꯧꯗꯨꯅ ꯃꯇꯝ ꯑꯗꯨ ꯍꯧꯈꯤꯗꯨꯅ ꯃꯊꯪꯒꯤ ꯅꯣꯡꯉꯥꯜꯂꯛꯂꯤ꯫ ꯂꯩꯔꯤꯛ ꯁꯨꯡꯇꯨꯝ ꯇꯨꯝꯗꯅ ꯅꯣꯡ ꯑꯗꯨꯃꯛ ꯉꯥꯟꯈ꯭ꯔꯦ꯫ ꯑꯌꯨꯛ ꯑꯉꯟꯕ ꯑꯗꯨꯗ ꯑꯃꯥꯏꯕ ꯅꯣꯡꯊꯣꯟꯅ ꯂꯨꯆꯤꯡꯗꯨꯅ ꯃꯈꯣꯏ ꯃꯌꯥꯝ ꯑꯗꯣ ꯑꯇꯣꯞꯄ ꯆꯤꯡ ꯑꯃꯗ ꯑꯃꯨꯛ ꯂꯥꯛꯂꯤ꯫ ꯆꯤꯡ ꯃꯊꯪ ꯃꯊꯪ ꯂꯥꯟꯗꯨꯅ ꯁꯨꯝ ꯂꯥꯛꯄꯅ ꯍꯧꯖꯤꯛꯇꯤ ꯑꯃꯥꯏꯕ ꯅꯣꯡꯊꯣꯟꯅ ꯆꯤꯡ ꯑꯁꯤꯗ ꯄꯣꯊꯥꯔꯁꯤ, ꯃꯁꯤꯗ ꯍꯧꯒꯗꯕ ꯃꯥꯜꯂꯤ ꯍꯥꯏꯔꯤ꯫ ꯑꯁꯨꯝꯅ ꯇꯧꯗꯨꯅ ꯃꯈꯣꯏ ꯆꯤꯡ ꯑꯗꯨꯗ ꯄꯣꯊꯥꯗꯨꯅ ꯂꯩꯔꯤ꯫ ꯁꯣꯝꯗꯅ ꯀꯝꯗꯧꯔꯤ? ꯂꯩꯔꯤꯛꯀꯤ ꯃꯁꯥꯗꯣ ꯍꯥꯟꯅꯗꯒꯤ ꯑꯁꯨꯝ ꯑꯁꯨꯝ ꯐꯤꯕꯝ ꯂꯨꯁꯤꯜꯂꯛꯂꯤ꯫ ꯂꯥꯏꯔꯤꯛꯇ ꯅꯠꯇꯅ ꯂꯥꯏꯔꯤꯛꯅ ꯃꯃꯥꯏ ꯃꯃꯤꯠ ꯄꯨꯝꯅꯃꯛ ꯈꯣꯠꯇꯠꯇꯨꯅ ꯐꯤꯕꯝ ꯑꯃꯗ ꯊꯝꯍꯟꯈ꯭ꯔꯕ ꯇꯥꯏꯇ꯭ꯔꯤ, ꯁꯟꯖꯨ ꯑꯃꯗꯤ ꯃꯈꯣꯏꯒꯤ ꯃꯃꯥꯟꯅꯕꯤꯁꯤꯡ ꯑꯗꯨꯁꯨ ꯌꯥꯝꯅ ꯐꯤꯕꯝ ꯂꯨꯁꯤꯜꯂꯛꯂꯤ꯫ ꯑꯗꯨꯒ ꯂꯥꯏꯔꯤꯛꯅ ꯑꯋꯥꯕ ꯇꯥꯍꯟꯈ꯭ꯔꯕ ꯍꯣꯁꯄꯤꯇꯥꯜꯗ ꯂꯩꯈꯤꯕ ꯃꯈꯣꯏꯁꯤꯡ ꯑꯗꯨꯁꯨ ꯌꯨꯝꯗ ꯈꯔ ꯐꯔꯦ ꯍꯥꯏꯗꯨꯅꯕꯨꯗꯤ ꯄꯨꯊꯔꯛꯂꯤ ꯍꯥꯏꯕꯕꯨ ꯄꯨꯡꯐ ꯐꯕ ꯍꯥꯏꯕꯗꯨꯗꯤ ꯑꯣꯏꯗ꯭ꯔꯤꯕꯅꯤ꯫ ꯑꯁꯤꯒꯨꯝꯂꯕ ꯃꯔꯛꯁꯤꯗ ꯂꯥꯏꯔꯤꯛ ꯌꯨꯝꯗꯒꯤ ꯃꯄꯥꯟ ꯊꯣꯛꯇꯨꯅ ꯌꯨꯝꯗ ꯑꯗꯨꯃꯛ ꯂꯩꯔꯤ꯫ ꯂꯥꯏꯔꯤꯛ ꯌꯨꯝ ꯑꯁꯤꯗ ꯍꯟꯖꯤꯜꯂꯛꯇꯅ ꯂꯝꯍꯥꯡ ꯇꯨꯝꯍꯥꯡꯗ ꯃꯍꯥꯛ ꯑꯗꯨꯃꯛ ꯁꯤꯔꯝꯂꯕꯗꯤ ꯃꯈꯣꯏꯒꯤ ꯏꯃꯨꯡꯅ ꯑꯋꯥꯕ ꯅꯪꯂꯤꯕꯁꯦ ꯅꯪꯂꯝꯂꯣꯏꯗꯕꯅꯤ ꯈꯜꯂꯨꯕꯗ ꯃꯍꯥꯛ ꯃꯇꯣꯝꯇ ꯅꯨꯡꯉꯥꯏꯇꯕ ꯐꯥꯎꯔꯛꯂꯤ꯫ ꯑꯁꯨꯝꯅ ꯂꯩꯔꯤꯉꯩ ꯃꯇꯝ ꯑꯗꯨꯗ ꯂꯥꯏꯔꯤꯛꯀꯤ ꯃꯃꯥ ꯁꯟꯖꯤꯇꯥ ꯂꯥꯏꯔꯤꯛꯀꯤ ꯃꯅꯥꯛꯇ ꯂꯥꯛꯂꯤ꯫ ꯑꯗꯨꯗꯨꯒ ꯂꯥꯏꯔꯤꯛꯇ ꯑꯋꯥꯡ ꯊꯪꯕꯒꯤ ꯑꯁꯣꯛꯄ ꯅꯨꯄꯥ ꯑꯅꯤꯗꯣ ꯍꯧꯖꯤꯛ ꯐꯤꯕꯝ ꯂꯨꯁꯜꯂꯛꯂꯦ ꯍꯥꯏꯕ ꯄꯥꯎ ꯑꯃ ꯇꯥꯔꯤ꯫ ꯀꯔꯤꯒꯨꯝꯕ ꯐꯠꯇ ꯅꯨꯡꯗꯒ ꯊꯣꯛꯂꯕꯗꯤ ꯑꯩꯈꯣꯏꯗꯤ ꯂꯣꯏꯔꯦ ꯍꯥꯏꯗꯨꯅ ꯃꯆꯥꯅꯨꯄꯤꯗ ꯋꯥꯔꯤ ꯁꯥꯔꯤ꯫ ꯂꯥꯏꯔꯤꯛ ꯀꯔꯤꯁꯨ ꯈꯨꯝꯗꯦ꯫ ꯃꯇꯝ ꯑꯗꯨꯗ ꯂꯥꯏꯔꯤꯛꯅ ꯃꯈꯣꯏ ꯁꯨꯡꯁꯤ ꯁꯤꯔꯣꯏ, ꯃꯈꯣꯏꯗꯣ ꯑꯗꯨꯝꯅ ꯋꯥꯔꯒ ꯑꯗꯨꯃꯛ ꯂꯩꯒꯗꯧꯔꯤꯕꯅꯤ, ꯃꯈꯣꯏ ꯁꯨꯡꯁꯤ ꯁꯤꯔꯣꯏ ꯍꯥꯏꯗꯨꯅ ꯂꯥꯏꯔꯤꯛꯅ ꯌꯥꯝꯅ ꯀꯟꯅ ꯃꯃꯥꯗ ꯍꯥꯏꯔꯤ꯫ ꯑꯁꯨꯝꯅ ꯇꯧꯗꯨꯅ ꯍꯧꯖꯤꯛꯇꯤ ꯃꯇꯝ ꯈꯔ ꯑꯁꯨꯝ ꯍꯧꯈ꯭ꯔꯦ꯫ ꯍꯧꯖꯤꯛ ꯍꯤꯗꯥꯛ ꯊꯤꯒꯅꯤ ꯍꯥꯏꯗꯨꯅ ꯆꯠꯈꯤꯕ ꯃꯤꯑꯣꯏꯁꯤꯡꯗꯣ ꯊꯥ ꯑꯃ ꯍꯦꯟꯖꯤꯟꯈ꯭ꯔꯦ꯫ ꯃꯈꯣꯏꯅ ꯊꯤꯔꯤꯕ ꯃꯅꯥ ꯃꯁꯤꯡꯁꯤꯡ ꯑꯗꯣ ꯇꯔꯨꯛ ꯁꯨꯅ ꯊꯤꯒꯗꯕꯅꯤ, ꯃꯉꯥꯗꯤ ꯐꯪꯉꯒ ꯇꯔꯨꯛ ꯁꯨꯕꯗꯨꯗꯤ ꯁꯨꯡꯐꯪ ꯐꯪꯗ꯭ꯔꯦ꯫ ꯃꯇꯝ ꯑꯗꯨꯗ ꯅꯣꯡꯊꯣꯟꯅ ꯆꯪꯁꯤ ꯆꯪꯁꯤ ꯍꯥꯏꯕ ꯆꯤꯡꯅꯨꯡ ꯃꯅꯨꯡꯗ ꯑꯁꯨꯝ ꯑꯁꯨꯝ ꯆꯪꯁꯤꯜꯂꯛꯄꯅ ꯍꯧꯖꯤꯛꯇꯤ ꯈ꯭ꯋꯥꯏꯗꯒꯤ ꯍꯦꯟꯅ ꯁꯥꯊꯤꯕ ꯆꯤꯡꯅꯨꯡ ꯑꯃꯗ ꯃꯈꯣꯏꯅ ꯆꯪꯉꯛꯂꯤ꯫ ꯍꯥꯏꯔꯤꯕ ꯆꯤꯡꯅꯨꯡ ꯑꯁꯤꯗꯤ ꯇꯤꯟꯃꯨ ꯂꯥꯏꯃꯨꯅ ꯄꯤꯛ ꯊꯟꯅ ꯂꯩꯕ, ꯅꯍꯥꯟꯋꯥꯏꯒꯤ ꯃꯇꯝꯗ ꯃꯤꯌꯥꯝꯅ ꯆꯪꯕ ꯉꯝꯅꯗꯕ ꯇꯤꯟꯃꯨ ꯂꯥꯏꯃꯨ ꯂꯩ, ꯂꯥꯏ ꯍꯤꯡꯆꯥꯕ ꯍꯤꯡꯆꯥꯕꯤ ꯈꯨꯟꯗꯤꯟꯅꯐꯝꯅꯤ ꯍꯥꯏꯗꯨꯅ ꯃꯐꯝ ꯑꯁ꯭ꯋꯥꯏꯗ ꯀꯅꯥꯁꯨ ꯆꯪꯕ ꯉꯝꯅꯗꯕ ꯑꯗꯨꯒꯨꯝꯂꯕ ꯆꯤꯡꯅꯨꯡ ꯎꯃꯪ ꯑꯃꯗ ꯃꯈꯣꯏꯅ ꯂꯥꯛꯇꯨꯅ ꯑꯍꯤꯡ ꯂꯦꯛꯅꯅꯕꯒꯤꯗꯃꯛꯇ ꯁꯦꯝꯕ ꯁꯥꯕ ꯄꯨꯡꯂꯣꯏ ꯂꯣꯏꯈꯤ꯫ ꯑꯁꯨꯝꯅ ꯃꯈꯣꯏꯅ ꯁꯦꯝꯕ ꯁꯥꯕ ꯄꯨꯡꯂꯣꯏ ꯂꯣꯏꯗꯨꯅ ꯂꯩꯔꯛꯄꯗ ꯅꯨꯃꯤꯗꯥꯡ ꯋꯥꯏꯔꯝꯒꯤ ꯃꯇꯝ ꯌꯧꯁꯤꯜꯂꯛꯂꯤ꯫ ꯃꯇꯝ ꯑꯗꯨꯗ ꯃꯈꯣꯏ ꯃꯌꯥꯝꯗꯣ ꯃꯩ ꯍꯧꯒꯠꯇꯨꯅ ꯃꯩ ꯇꯤꯛꯁꯤ, ꯃꯐꯝ ꯁ꯭ꯋꯥꯏꯁꯦ ꯌꯥꯝꯅ ꯏꯪꯉꯤ, ꯃꯇꯧ ꯃꯥꯟꯗꯅ ꯍꯥꯏꯗꯨꯅ ꯃꯩ ꯍꯧꯒꯠꯂꯒ ꯃꯈꯣꯏ ꯅꯤꯄꯥ 10ꯃꯨꯛ ꯑꯗꯣ ꯃꯩ ꯇꯤꯛꯅꯅꯕ ꯁꯦꯝ ꯁꯥꯔꯤꯉꯩ ꯏꯈꯪ ꯈꯪꯍꯧꯗꯅ ꯑꯔꯥꯞꯄꯗ ꯅꯨꯄꯤ ꯑꯃꯅ ꯌꯥꯝꯅ ꯀꯟꯅ ꯂꯥꯎꯈꯤꯕꯒꯤ ꯈꯣꯟꯖꯦꯜ ꯑꯃ ꯇꯥꯈꯤ꯫ ꯃꯇꯧ ꯑꯁꯨꯝꯅ ꯅꯨꯄꯤ ꯑꯃꯅ ꯂꯥꯎꯈꯤꯕꯒꯤ ꯈꯣꯟꯖꯦꯜ ꯑꯗꯨ ꯇꯥꯕꯗ ꯂꯩꯔꯤꯕꯁꯤꯡ ꯑꯗꯨꯅ "ꯀꯔꯤꯅꯣ ꯑꯁꯤꯗꯤ? ꯀꯔꯤꯅꯣ ꯑꯁꯤꯗꯤ?" ꯍꯥꯏꯗꯨꯅ ꯍꯪꯅꯔꯛꯂꯤ꯫ ꯃꯇꯝ ꯑꯗꯨꯗ ꯑꯃꯥꯏꯕ ꯅꯣꯡꯊꯣꯟꯅ, "ꯉꯥꯏꯈꯣ, ꯉꯥꯏꯈꯣ, ꯏꯆꯥꯁꯥ ꯏꯅꯥꯎꯁꯥ, ꯃꯁꯤꯗ ꯂꯥꯎꯔꯤꯕꯁꯤ ꯑꯆꯝꯕ ꯈꯣꯟꯖꯦꯜ ꯅꯠꯇꯦ꯫ ꯃꯁꯤ ꯂꯨꯗ꯭ꯔꯥꯎꯕꯤ ꯍꯥꯏꯕ꯭ꯔꯥ ꯀꯔꯤꯅꯣ ꯑꯃ ꯂꯩꯕꯗꯨꯒꯤ ꯈꯣꯟꯖꯦꯜ ꯃꯥꯜꯂꯤ꯫ ꯃꯥꯒꯤꯁꯦ ꯑꯩꯈꯣꯏ ꯅꯨꯄꯥ ꯃꯌꯥꯝ ꯑꯃ ꯂꯥꯛꯄꯁꯤꯗ ꯑꯩꯈꯣꯏꯕꯨ ꯀꯧꯔꯤꯕꯅꯤ, ꯉꯥꯎꯍꯟꯒꯗꯧꯔꯤꯒꯤ꯫ ꯑꯗꯨꯅꯅꯦ, ꯑꯩꯈꯣꯏ ꯁ꯭ꯋꯥꯏꯗ ꯑꯁꯨꯃꯛ ꯂꯦꯡꯗꯅ ꯂꯩꯁꯤꯀꯣ꯫ ꯑꯩꯅ ꯅꯈꯣꯏꯗ ꯇꯥꯛꯀꯗꯧꯔꯤꯕ ꯑꯔꯣꯏꯕꯒꯤ ꯑꯣꯏꯒꯗꯧꯔꯤꯕ ꯃꯅꯥ ꯃꯁꯤꯡ ꯍꯤꯗꯥꯛ ꯑꯗꯨ ꯄꯪꯀꯨꯏ ꯀꯨꯏꯗꯅ ꯐꯪꯂꯒꯗꯕꯅꯤ꯫ ꯂꯨꯗ꯭ꯔꯥꯎꯕꯤꯒꯤ ꯈꯣꯟꯖꯦꯜ ꯇꯥꯕ ꯃꯐꯝꯗ ꯍꯥꯏꯔꯤꯕ ꯄꯥꯝꯕꯤ ꯑꯗꯨ ꯍꯧꯒꯗꯕꯅꯤ꯫ ꯑꯗꯨꯅ ꯂꯨꯗ꯭ꯔꯥꯎꯕꯤꯒꯤ ꯈꯣꯟꯖꯦꯜ ꯇꯥꯔꯕꯅꯤꯅ ꯑꯩꯈꯣꯏ ꯁꯣꯏꯗꯅ ꯐꯪꯂꯒꯅꯤ꯫ ꯀꯔꯤ ꯑꯃꯠꯇ ꯋꯥꯔꯨꯔꯒꯅꯨ꯫ ꯑꯗꯨꯒ ꯏꯕꯨꯡꯉꯣ ꯁꯣꯃꯦꯟꯗ꯭ꯔꯣ, ꯄꯥꯕꯨꯡ, ꯁꯨꯝꯗꯧꯕꯅꯤ꯫ ꯅꯍꯥꯛꯀꯤ ꯅꯆꯥꯅꯨꯄꯤ ꯂꯥꯏꯔꯤꯛꯇ ꯇꯧꯔꯤꯕꯁꯤꯡ ꯑꯁꯤ ꯑꯩꯅ ꯁꯨꯝ ꯌꯦꯡꯂꯛꯄꯗ ꯅꯈꯣꯏꯒꯤ ꯂꯩꯀꯥꯏꯗ ꯂꯩꯕ ꯑꯃꯥꯏꯕ ꯑꯃꯒꯤ ꯈꯨꯠ ꯌꯥꯎꯕ ꯃꯥꯜꯂꯤ꯫ ꯃꯍꯥꯛꯅ ꯀꯔꯤꯒꯨꯝꯕ ꯊꯧꯔꯥꯡ ꯑꯃꯒꯤꯗꯃꯛꯇ ꯅꯆꯥꯅꯨꯄꯤ ꯑꯁꯤ ꯃꯅꯨꯡ ꯃꯇꯝ ꯆꯥꯗꯅ ꯍꯅꯨꯁꯟꯕꯒꯤ ꯂꯥꯏꯅꯥ ꯑꯁꯤ ꯅꯥꯍꯟꯕ ꯁꯣꯏꯗꯅ ꯑꯣꯏꯔꯝꯒꯅꯤ ꯍꯥꯏꯕ ꯑꯩꯅ ꯆꯤꯡꯅꯕ ꯂꯩ꯫ ꯑꯗꯨꯕꯨ ꯊꯕꯛ ꯑꯁꯤ ꯂꯩꯕꯅ ꯑꯩꯅ ꯃꯥꯏꯄꯨꯅꯅ ꯌꯦꯡꯁꯤꯟꯕ ꯉꯝꯗꯕꯅꯤ꯫ ꯑꯗꯨꯕꯨ ꯐꯔꯦ, ꯑꯃꯕꯨ ꯑꯣꯏꯔꯦ, ꯑꯃꯕꯨ ꯑꯣꯏꯔꯦ, ꯁꯣꯏꯗꯅꯃꯛꯀꯤ ꯑꯩꯅ ꯅꯪꯒꯤ ꯅꯆꯥꯅꯨꯄꯤꯗ ꯇꯧꯔꯤꯕꯁꯤꯡ ꯑꯗꯨꯁꯨ ꯐꯍꯟꯕꯤꯒꯗꯧꯔꯤꯕꯅꯤ꯫ ꯐꯔꯦ, ꯑꯩꯈꯣꯏ ꯃꯐꯝ ꯑꯁꯤꯗ ꯀꯨꯏꯅ ꯂꯩꯊꯕꯗ ꯑꯐꯕ ꯑꯣꯏꯔꯔꯣꯏ꯫ ꯑꯗꯨꯅ ꯑꯩꯈꯣꯏ ꯋꯥꯔꯕꯁꯨ ꯋꯥꯅ ꯍꯥꯏꯔꯤꯕ ꯍꯤꯗꯥꯛ ꯑꯗꯨ ꯊꯤꯕ ꯆꯠꯂꯁꯤ꯫ ꯃꯗꯨ ꯍꯦꯛ ꯐꯪꯕꯒ ꯑꯩꯈꯣꯏ ꯌꯨꯝꯗ ꯑꯗꯨꯝ ꯍꯜꯂꯁꯤꯀꯣ꯫" ꯑꯁꯨꯝꯅ ꯍꯥꯏꯅꯔꯗꯨꯅ ꯅꯣꯡꯊꯣꯟ ꯑꯃꯗꯤ ꯂꯩꯔꯤꯕꯁꯤꯡ ꯑꯗꯣ ꯃꯈꯥ ꯇꯥꯅ ꯍꯤꯗꯥꯛ ꯑꯗꯣ ꯊꯤꯕ ꯍꯧꯔꯛꯂꯤ꯫ ꯑꯁꯨꯝꯅ ꯍꯤꯗꯥꯛ ꯑꯗꯣ ꯊꯤꯔꯛꯄꯗ ꯈꯪꯍꯧꯗꯅ ꯃꯈꯣꯏꯅ ꯆꯠꯂꯤꯕ ꯎꯃꯪ ꯑꯗꯣ ꯑꯀꯟꯕ ꯑꯁꯥꯕ ꯅꯨꯡꯁꯤꯠ ꯁꯤꯠꯄ ꯍꯧꯔꯛꯂꯤ, ꯑꯗꯨꯒ ꯅꯣꯡꯁꯨ ꯃꯀꯨꯞ ꯃꯀꯨꯞ ꯇꯥꯕ ꯍꯧꯔꯛꯂꯤ꯫ ꯅꯣꯡꯗꯤ ꯐꯅ ꯅꯤꯡꯊꯤꯅ ꯇꯥꯖꯕ ꯖꯥꯠꯅꯤ, ꯑꯗꯨꯕꯨ ꯎ ꯋꯥꯒꯤ ꯃꯅꯥꯁꯤꯡ ꯑꯗꯨꯅ ꯈꯟꯖꯤꯟꯈꯤꯕꯅ ꯍꯥꯏꯔꯤꯕ ꯅꯣꯡꯂꯤꯛꯁꯤꯡ ꯑꯗꯣ ꯌꯥꯝꯅ ꯇꯞꯅ ꯂꯤꯔꯤ ꯂꯤꯔꯤ ꯇꯥꯕꯒꯨꯝ ꯇꯧꯔꯤꯕꯅꯤ꯫ ꯑꯈꯥꯛ ꯑꯔꯥꯎꯒꯤ ꯃꯈꯣꯜꯅ ꯅꯥꯀꯣꯡ ꯁꯤꯡꯖꯥ ꯌꯩꯔꯕ ꯃꯇꯝ ꯑꯗꯨꯗ ꯅꯣꯡꯊꯣꯟꯅ, "ꯆꯠꯂꯨ, ꯆꯠꯂꯨ, ꯀꯔꯤ ꯑꯃꯠꯇ ꯀꯤꯒꯅꯨ, ꯑꯩ ꯌꯥꯎꯔꯤꯕꯁꯤꯅꯤ" ꯍꯥꯏꯗꯨꯅ ꯂꯝꯖꯤꯡꯗꯨꯅ ꯄꯔꯞ ꯄꯔꯞ ꯆꯠꯂꯤ꯫ ꯑꯁꯨꯝ ꯂꯥꯛꯄꯅ ꯍꯧꯖꯤꯛꯇꯤ ꯆꯤꯡ ꯑꯗꯨꯒꯤ ꯈ꯭ꯋꯥꯏꯗꯒꯤ ꯆꯥꯎꯕ ꯎꯖꯥꯎ ꯑꯃꯒꯤ ꯃꯈꯣꯡꯗ ꯃꯨꯔꯤ ꯃꯨꯔꯤ ꯀꯔꯤꯒꯨꯝꯕ ꯑꯃ ꯂꯩꯔꯤꯕꯗꯨ ꯍꯧꯖꯤꯛ ꯍꯧꯖꯤꯛ ꯂꯥꯛꯂꯤꯕꯁꯤꯡ ꯑꯗꯨꯅ ꯎꯔꯦ꯫ ꯃꯗꯨ ꯎꯕꯗ ꯈ꯭ꯋꯥꯏꯒꯤ ꯃꯃꯥꯡ ꯊꯪꯅ ꯆꯠꯂꯤꯕ ꯅꯣꯡꯊꯣꯟꯒꯤ ꯃꯇꯨꯡꯗ ꯏꯟꯅꯔꯤꯕ ꯃꯤꯑꯣꯏꯁꯤꯡ ꯑꯗꯨꯅ, "ꯑꯣꯖꯥ ꯃꯥꯏꯕ, ꯃꯁꯤꯗ ꯎ ꯑꯃ ꯍꯧꯔꯤꯕꯁꯤꯒꯤ ꯃꯈꯣꯡꯗ ꯃꯤꯔ ꯂꯥꯏꯔ ꯈꯪꯗꯕ ꯑꯃ ꯀꯨꯜꯂꯒ ꯂꯩꯔꯤ꯫ ꯃꯁꯤꯕꯨ ꯁꯥ ꯑꯣꯏꯒꯗꯧꯔꯤꯕ꯭ꯔꯥ?" ꯑꯗꯨꯝꯅ ꯍꯪꯂꯛꯄꯗ ꯅꯣꯡꯊꯣꯟꯅ, "ꯀꯗꯥꯏꯅꯣꯅꯦ? ꯑꯩꯕꯨ ꯎꯗꯦꯅꯦ꯫ ꯃꯤꯠ ꯅꯥꯅꯒ ꯅꯨꯡꯉꯥꯏꯔꯛꯇꯕꯒ꯫ ꯍꯥꯏ, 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 ꯁꯥ ꯀꯩ ꯑꯣꯏꯔꯝꯕꯁꯨꯃ ꯌꯥꯏ꯫ ꯈꯨꯠꯁꯨ ꯈꯨꯠꯂꯥꯏꯁꯤꯡ ꯑꯗꯨ ꯆꯦꯠꯅ ꯆꯦꯠꯅ ꯄꯥꯏꯅꯒꯗꯕꯅꯤꯀꯣ꯫" ꯑꯗꯨꯝꯅ ꯍꯥꯏꯔꯛꯄꯗ ꯂꯩꯔꯤꯕꯁꯤꯡ ꯑꯗꯣ ꯈꯨꯠꯁꯨ ꯈꯨꯠꯂꯥꯏꯁꯤꯡ ꯑꯗꯨ ꯆꯦꯠꯅ ꯆꯦꯠꯅ ꯄꯥꯏꯅꯔꯤ꯫ ꯑꯁꯨꯝꯅ ꯇꯧꯗꯨꯅ ꯍꯧꯖꯤꯛꯇꯤ ꯃꯈꯣꯏ ꯑꯁꯨꯝ ꯑꯁꯨꯝ ꯆꯪꯁꯤꯜꯂꯛꯄꯗ ꯎ ꯑꯗꯨꯒꯤ ꯃꯈꯣꯡꯗ ꯐꯝꯕꯣꯏ ꯀꯨꯟꯕꯣꯏ ꯂꯩꯔꯝꯕ ꯑꯗꯣ ꯇꯞꯅ ꯇꯞꯅ ꯎ ꯑꯗꯨꯒꯤ ꯃꯊꯛꯇ ꯀꯥꯈꯠꯈ꯭ꯔꯦ꯫ ꯃꯇꯝ ꯑꯗꯨꯗ ꯅꯣꯡꯊꯣꯟꯗ ꯂꯩꯔꯤꯕꯁꯤꯡ ꯑꯗꯨꯅ "ꯚꯨꯠꯅꯤ, ꯎꯒꯤ ꯃꯇꯣꯟꯗ ꯀꯥꯈꯠꯈ꯭ꯔꯦ" ꯑꯁꯨꯝꯅ ꯍꯥꯏꯔꯛꯄꯗ ꯅꯣꯡꯊꯣꯟꯅ, "ꯑꯩꯁꯨ ꯎꯔꯦ꯫ ꯍꯥꯏ, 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 ꯄꯥꯝꯕꯤ ꯍꯥꯏꯕꯗꯣ ꯑꯁꯤꯗ ꯂꯩꯔꯦ꯫ ꯃꯥꯕꯨ ꯐꯥꯅꯕ ꯇꯥꯟꯅꯒꯗꯕꯅꯤ꯫ ꯃꯍꯥꯛꯅ ꯍꯦꯛ ꯐꯪꯕꯒꯅꯤ ꯄꯥꯝꯕꯤ ꯑꯣꯜꯂꯛꯀꯗꯧꯔꯤꯕꯁꯦ꯫ ꯑꯗꯨꯅ ꯑꯩꯈꯣꯏ ꯃꯌꯥꯝ ꯃꯥꯕꯨ ꯐꯪꯅꯅꯕ ꯇꯥꯟꯅꯁꯤ꯫" ꯑꯁꯨꯝꯅ ꯍꯥꯏꯔꯗꯨꯅ ꯃꯈꯣꯏꯅ ꯄꯨꯔꯛꯂꯤꯕ ꯉꯥꯜꯂꯕ ꯇꯣꯔꯆ ꯂꯥꯏꯠꯁꯤꯡ ꯑꯗꯨ ꯀꯥꯞ ꯀꯥꯞꯇꯨꯅ ꯎ ꯑꯗꯨꯒꯤ ꯃꯊꯛꯂꯣꯝꯗ ꯀꯥꯈꯠꯇꯨꯅ ꯍꯧꯖꯤꯛ ꯎ ꯑꯗꯨꯒꯤ ꯃꯈꯣꯡꯗ ꯐꯝꯕꯣꯏ ꯀꯨꯟꯕꯣꯏ ꯂꯩꯔꯝꯕ ꯑꯗꯣ ꯀꯣꯏꯇꯥꯟ ꯇꯥꯟꯅꯔꯛꯂꯤ꯫ ꯃꯨꯁꯤꯟ ꯃꯨꯕ ꯑꯗꯨꯁꯨ ꯀꯣꯏꯆꯦꯟ ꯆꯦꯜꯂꯤ꯫ ꯅꯣꯡꯊꯣꯟ ꯌꯥꯎꯅ ꯃꯈꯣꯏ ꯃꯌꯥꯝ ꯆꯪꯗꯨꯅ ꯇꯥꯟꯅꯔꯛꯂꯤ꯫ ꯑꯃꯥꯏꯕ ꯅꯣꯡꯊꯣꯟꯅ ꯂꯩꯋꯥ ꯃꯟꯇ꯭ꯔ ꯀꯌꯥ ꯁꯣꯟꯗꯨꯅ ꯃꯐꯝ ꯑꯗꯣ ꯑꯁꯨꯝ ꯑꯁꯨꯝ ꯁꯣꯡꯖꯤꯜꯍꯜꯂꯛꯂꯤ꯫ ꯑꯁꯨꯝꯅ ꯇꯧꯔꯛꯄꯗꯒꯤꯗꯤ ꯃꯈꯣꯏ ꯃꯌꯥꯝꯅ ꯅꯝꯗꯨꯅ ꯎ ꯑꯗꯨꯒꯤ ꯃꯈꯣꯡꯗ ꯐꯝꯂꯝꯕꯗꯣ ꯃꯌꯥꯝ ꯆꯪꯗꯨꯅ ꯐꯥꯔꯤ꯫ ꯃꯈꯣꯏꯅ ꯍꯦꯛ ꯁꯣꯛꯂꯨꯕꯒꯗꯤ ꯀꯔꯤꯅꯣ ꯈꯪꯗꯕ ꯅꯨꯡꯒꯤ ꯃꯑꯣꯡꯁꯨ ꯃꯥꯟꯕ ꯃꯇꯨꯝ ꯇꯥꯕ ꯃꯨꯁꯤꯟ ꯃꯨꯕ ꯑꯃ ꯑꯣꯟꯈ꯭ꯔꯦ꯫ ꯍꯥꯏꯔꯤꯕ ꯅꯨꯡ ꯑꯁꯤꯒꯤ ꯃꯇꯦꯡꯅꯅꯤ ꯅꯍꯥꯟꯗꯒꯤ ꯃꯈꯣꯏꯅ ꯊꯤꯔꯨꯔꯤꯕ ꯃꯅꯥ ꯃꯁꯤꯡꯁꯤꯡ ꯑꯗꯣ ꯇꯛꯈꯥꯏꯒꯗꯧꯔꯤꯕꯁꯤ꯫ ꯏꯆꯝ ꯆꯝꯕ ꯅꯨꯡ ꯑꯃꯅ ꯅꯠꯇ꯭ꯔꯒꯅ ꯌꯣꯠꯆꯩ ꯑꯃꯅ ꯍꯦꯛꯇꯃꯛ ꯃꯦꯠꯈꯥꯏꯕ ꯅꯩꯈꯥꯏꯕ ꯌꯥꯕ ꯅꯠꯇꯦ꯫ ꯑꯁꯨꯝꯅ ꯍꯧꯖꯤꯛꯇꯤ ꯍꯥꯏꯔꯤꯕ ꯄꯣꯠꯂꯝ ꯆꯩꯂꯝꯁꯤꯡ ꯑꯗꯨ ꯂꯣꯏꯅ ꯁꯨꯔꯕꯅꯤꯅ ꯂꯩꯔꯤꯕ ꯅꯣꯡꯊꯣꯟ ꯍꯣꯏꯒꯤ ꯀꯥꯡꯕꯨ ꯑꯗꯨ ꯌꯨꯝ ꯌꯨꯝꯗ ꯍꯜꯂꯁꯤ ꯍꯥꯏꯗꯨꯅ ꯃꯈꯣꯏ ꯌꯨꯝꯗ ꯍꯟꯅꯅꯕꯒꯤꯗꯃꯛꯇ ꯁꯦꯝ ꯁꯥꯔꯛꯂꯤ꯫ ꯍꯧꯖꯤꯛꯇꯤ ꯅꯨꯃꯤꯗꯥꯡꯒꯤ ꯃꯇꯝ ꯑꯣꯏꯕꯅꯤꯅ ꯑꯌꯨꯛꯇ ꯑꯣꯏꯅ ꯍꯜꯂꯁꯤ ꯍꯥꯏꯗꯨꯅ ꯃꯈꯣꯏ ꯃꯐꯝ ꯑꯗꯨꯗ ꯅꯨꯃꯤꯗꯥꯡ ꯑꯗꯨꯃ ꯑꯍꯤꯡ ꯌꯥꯔꯦꯛꯇꯨꯅ ꯂꯩꯅꯅꯕꯒꯤꯗꯃꯛꯇ ꯁꯦꯝꯕ ꯁꯥꯕ ꯂꯣꯏꯈ꯭ꯔꯦ꯫ ꯃꯁꯤꯒꯤ ꯃꯇꯨꯡ ꯃꯊꯪꯒꯤ ꯑꯌꯨꯛꯅꯤ꯫ ꯑꯌꯨꯛ ꯑꯉꯟꯕ ꯑꯗꯨꯗ ꯅꯣꯡꯊꯣꯟ ꯑꯃꯗꯤ ꯁꯣꯃꯦꯟꯗ꯭ꯔꯣ ꯍꯣꯏꯒꯤ ꯀꯥꯡꯕꯨ ꯑꯗꯣ ꯌꯨꯝꯂꯣꯝꯗ ꯍꯜꯂꯛꯂꯤ꯫ ꯑꯁꯨꯝꯅ ꯃꯈꯣꯏꯅ ꯍꯜꯂꯛꯄ ꯃꯇꯝ ꯑꯗꯨꯗ ꯅꯨꯡꯊꯤꯜꯒꯤ ꯄꯨꯡ 12 ꯈꯔ ꯍꯦꯜꯂꯕꯅꯤ꯫ ꯅꯣꯡꯊꯣꯟ ꯍꯣꯏꯒꯤ ꯀꯥꯡꯕꯨ ꯑꯗꯨ ꯍꯜꯂꯛꯂꯦ ꯍꯥꯏꯕ ꯄꯥꯎ ꯑꯗꯨ ꯇꯥꯕꯗ ꯂꯩꯀꯥꯏ ꯑꯗꯨꯒꯤ ꯑꯍꯜ ꯂꯃꯟ ꯀꯌꯥ ꯑꯃꯁꯨ ꯂꯥꯛꯇꯨꯅ "ꯀꯔꯤ ꯀꯝꯗꯧꯔꯦ, ꯍꯤꯗꯥꯛ ꯑꯗꯨ ꯐꯪꯂꯛꯂꯕ꯭ꯔꯥ?" ꯍꯥꯏꯗꯨꯅ ꯍꯪꯉꯛꯂꯤ꯫ ꯃꯇꯝ ꯑꯗꯨꯗ ꯂꯥꯛꯂꯤꯕ ꯃꯤꯑꯣꯏꯁꯤꯡ ꯑꯗꯨꯅꯁꯨ, "ꯍꯣꯏ, ꯐꯪꯉꯛꯂꯦ, ꯌꯥꯝꯅ ꯋꯥꯅ ꯊꯤꯔꯒ ꯐꯪꯉꯛꯂꯤꯕꯅꯤ" ꯍꯥꯏꯗꯨꯅ ꯈꯨꯝꯃꯤ꯫ ꯑꯁꯨꯝꯅ ꯇꯧꯗꯨꯅ ꯍꯧꯖꯤꯛꯇꯤ ꯄꯣꯠꯂꯝ ꯆꯩꯔꯝ ꯍꯤꯗꯥꯛ ꯂꯥꯡꯊꯛ ꯑꯗꯨꯁꯨ ꯐꯪꯂꯕꯅꯤꯅ ꯂꯥꯏ ꯇꯤꯟ ꯈꯣꯏꯔꯝꯅꯅꯕꯒꯤꯗꯃꯛꯇ ꯑꯃꯗꯤ ꯍꯤꯗꯥꯛ ꯁꯦꯝꯗꯨꯅ ꯍꯧꯖꯤꯛ ꯍꯧꯖꯤꯛ ꯃꯃꯥꯏꯁꯤꯡ ꯑꯗꯣ ꯃꯐꯝ ꯃꯔꯥꯡ ꯈꯪꯗꯅ ꯂꯩꯔꯤꯕ ꯑꯉꯥꯡꯁꯤꯡ ꯑꯗꯨꯒꯤ ꯃꯥꯏꯊꯣꯡꯁꯤꯡ ꯑꯗꯣ ꯍꯥꯟꯅꯒꯤ ꯐꯤꯕꯝꯗ ꯍꯟꯖꯤꯜꯂꯛꯅꯕꯒꯤꯗꯃꯛꯇ ꯃꯈꯣꯏꯅ ꯍꯤꯗꯥꯛ ꯑꯗꯣ ꯁꯦꯝꯃꯁꯤ ꯍꯥꯏꯗꯨꯅ ꯊꯧꯔꯥꯡ ꯇꯧꯅꯔꯛꯈꯤ꯫ ꯃꯇꯝ ꯑꯗꯨꯗ ꯑꯃꯥꯏꯕ ꯅꯣꯡꯊꯣꯟꯅ ꯍꯥꯏꯔꯤꯕ ꯍꯤꯗꯥꯛ ꯑꯁꯦ ꯑꯌꯨꯛ ꯅꯨꯡꯊꯤꯜꯒꯤ ꯃꯇꯝꯗ ꯁꯦꯝꯕ ꯌꯥꯕ ꯅꯠꯇꯦ, ꯅꯨꯃꯤꯗꯥꯡ ꯑꯍꯤꯡꯒꯤ ꯃꯇꯝꯗ ꯁꯦꯝꯒꯗꯧꯔꯤꯕꯅꯤ꯫ ꯅꯨꯡꯁꯥꯒꯤ ꯃꯉꯥꯜ ꯍꯦꯛ ꯐꯪꯕꯗ ꯃꯈꯣꯏꯁꯦ ꯂꯣꯏꯅꯃꯛ ꯃꯥꯡꯈꯤꯒꯗꯧꯔꯤꯕꯅꯤ, ꯄꯤꯁꯛ ꯄꯤꯛꯅ ꯇꯥꯁꯤꯟꯈꯤꯒꯗꯧꯔꯤꯕꯅꯤ꯫ ꯃꯔꯝ ꯑꯗꯨꯅ ꯍꯥꯏꯔꯤꯕ ꯊꯧꯑꯣꯡ ꯑꯁꯤ ꯑꯍꯤꯡꯗ ꯑꯣꯏꯔꯕꯗꯤ ꯀꯔꯤ ꯑꯃꯠꯇ ꯇꯧꯔꯛꯂꯣꯏ꯫ ꯑꯗꯨꯅ ꯑꯍꯤꯡꯗ ꯑꯣꯏꯅ ꯍꯤꯗꯥꯛ ꯁꯦꯝꯒꯅꯤ꯫ ꯍꯧꯖꯤꯛꯀꯤꯗꯤ ꯃꯌꯥꯝ ꯋꯥꯅ ꯆꯠꯅꯔꯨꯕꯒꯤ ꯋꯥꯔꯝꯂꯒꯅꯤ꯫ ꯑꯗꯨꯅ ꯅꯈꯣꯏ ꯅꯈꯣꯏꯁꯨ ꯄꯣꯊꯥꯅꯔꯨꯔꯣ꯫ ꯍꯣꯔꯦꯟ ꯑꯍꯤꯡ ꯍꯤꯗꯥꯛ ꯁꯦꯝꯂꯕ ꯃꯇꯨꯡꯗ ꯍꯧꯖꯤꯛ ꯍꯧꯖꯤꯛ ꯅꯥꯗꯨꯅ ꯂꯩꯔꯤꯕ ꯑꯉꯥꯡꯁꯤꯡ ꯑꯗꯨꯗ ꯇꯩꯕꯤꯒꯗꯕꯅꯤ꯫ ꯑꯗꯨꯝꯅ ꯍꯥꯏꯔꯛꯄꯗꯒꯤ ꯂꯩꯔꯤꯕ ꯍꯤꯗꯥꯛ ꯊꯤꯕ ꯌꯥꯎꯔꯨꯕ ꯃꯤꯑꯣꯏꯁꯤꯡ ꯑꯗꯣ ꯃꯥꯒꯤ ꯃꯥꯒꯤ ꯃꯌꯨꯝꯗ ꯂꯣꯏꯅꯃꯛ ꯍꯟꯅꯈ꯭ꯔꯦ꯫ ꯍꯣꯔꯦꯟ ꯅꯨꯃꯤꯗꯥꯡ ꯋꯥꯏꯔꯝ ꯑꯗꯨ ꯂꯩꯔꯤꯛꯀꯤ ꯌꯨꯝꯗ ꯍꯧꯖꯤꯛ ꯍꯧꯖꯤꯛ ꯍꯤꯗꯥꯛ ꯇꯩꯒꯗꯧꯔꯤꯕ ꯑꯉꯥꯡꯁꯤꯡ ꯑꯗꯣ ꯄꯨꯗꯨꯅ ꯂꯥꯛꯂꯒꯦ ꯍꯥꯏꯔꯝꯂꯒ ꯂꯣꯏꯅꯃꯛ ꯍꯟꯅꯈ꯭ꯔꯦ꯫ ꯃꯌꯥꯝ ꯑꯁꯨꯝꯅ ꯍꯟꯅꯈ꯭ꯔꯕ ꯃꯇꯨꯡꯗ ꯅꯣꯡꯊꯣꯟꯅ ꯂꯩꯔꯤꯛꯄꯨ ꯃꯍꯥꯛꯀꯤ ꯃꯅꯥꯛꯇ ꯀꯧꯁꯤꯜꯂꯛꯂꯤ꯫ ꯃꯇꯝ ꯑꯗꯨꯗ ꯂꯩꯔꯤꯛꯅ, "ꯑꯩꯅ ꯃꯔꯝ ꯑꯣꯏꯔꯒ ꯂꯩꯀꯥꯏ ꯑꯁꯤꯒꯤ ꯏꯃꯥꯟꯅꯕꯤꯁꯤꯡ ꯑꯃꯗꯤ ꯏꯃꯥ ꯄꯥꯕꯨꯡ ꯏꯀꯥꯏ ꯐꯤꯔꯨꯛ ꯈꯨꯝꯍꯟꯕꯇ ꯅꯠꯇꯅ ꯑꯋꯥꯕ ꯄꯤꯕꯤꯔꯦ" ꯍꯥꯏꯗꯨꯅ ꯌꯥꯝꯅ ꯋꯥꯈꯜ ꯅꯨꯡꯉꯥꯏꯇꯅ ꯇꯝꯂꯤ꯫ ꯃꯗꯨ ꯇꯥꯕꯗ ꯑꯃꯥꯏꯕ ꯅꯣꯡꯊꯣꯟꯅ, "ꯉꯥꯏꯈꯣ, ꯉꯥꯏꯈꯣ ꯏꯕꯦꯝꯃ, ꯑꯗꯨꯝꯅꯁꯨ ꯂꯥꯟꯅ ꯍꯦꯛ ꯈꯟꯈꯤꯒꯅꯨ꯫ ꯁꯨꯝꯗꯧꯕꯅꯤ꯫ ꯅꯍꯥꯛꯀꯤ ꯅꯁꯥꯗ ꯇꯧꯔꯤꯕ ꯑꯁꯤ ꯅꯪꯒꯤ ꯄꯣꯛꯄꯗꯒꯤ ꯌꯥꯎꯔꯛꯄ ꯂꯥꯏꯅꯥ ꯑꯃ ꯅꯠꯇꯦ꯫ ꯀꯅꯥꯒꯨꯝꯕ ꯃꯤꯑꯣꯏ ꯑꯃꯅ ꯅꯍꯥꯛꯀꯤ ꯃꯥꯏꯊꯣꯡ ꯑꯁꯤ ꯑꯣꯏꯍꯜꯂꯛꯄ ꯁꯣꯏꯗꯅ ꯑꯣꯏꯒꯗꯧꯔꯤꯕꯅꯤ꯫ ꯑꯗꯨꯅꯅꯦ, ꯅꯍꯥꯛꯀꯤ ꯃꯥꯏꯊꯣꯡ ꯑꯁꯤꯕꯨ ꯑꯣꯏꯍꯜꯂꯤꯕ, ꯅꯍꯥꯛꯀꯤ ꯄꯨꯟꯁꯤ ꯑꯁꯤꯕꯨ ꯑꯁꯨꯝꯅ ꯑꯣꯏꯍꯜꯂꯤꯕ, ꯍꯥꯏꯕꯗꯤ ꯂꯥꯏꯅꯥ ꯇꯤꯟꯅꯥ ꯊꯥꯖꯤꯜꯂꯛꯂꯤꯕ, ꯍꯤꯀꯥꯞ ꯇꯤꯟꯀꯥꯞ ꯇꯧꯔꯛꯂꯤꯕ ꯑꯃꯥꯏꯕ ꯑꯗꯨ ꯀꯅꯥꯅꯣ ꯍꯥꯏꯕꯗꯨ ꯈꯪꯗꯣꯛꯅꯕꯒꯤꯗꯃꯛꯇ ꯑꯩꯈꯣꯏ ꯑꯃꯨꯛꯇꯪ ꯂꯥꯏ ꯈꯨꯔꯨꯝ ꯊꯣꯛꯁꯤ꯫ ꯐꯔꯦ, ꯐꯔꯦ, ꯑꯃꯕꯨ ꯑꯣꯏꯔꯦ, ꯑꯃꯕꯨ ꯑꯣꯏꯔꯦ, ꯂꯥꯏ ꯈꯨꯔꯨꯝ ꯊꯣꯛꯂꯒ ꯀꯔꯤꯅꯣ ꯍꯥꯏꯕꯗꯨ ꯈꯪꯅꯔꯒꯅꯤ꯫ ꯑꯗꯨꯅ ꯏꯕꯨꯡꯉꯣ ꯁꯣꯃꯦꯟꯗ꯭ꯔꯣ, ꯄꯥꯕꯨꯡ, ꯂꯥꯏ ꯈꯨꯔꯨꯝꯅꯕ ꯇꯧꯁꯤ꯫ ꯑꯗꯨꯒ ꯏꯕꯦꯝꯃ, ꯅꯨꯄꯤ ꯃꯆꯥ ꯑꯁꯤꯒꯤ ꯏ ꯃꯔꯤꯛ ꯈꯔꯁꯨ ꯂꯧꯒꯗꯧꯔꯤꯕꯅꯤ꯫ ꯍꯥꯏꯔꯤꯕ ꯏ ꯃꯔꯤꯛꯁꯤꯡ ꯑꯗꯨꯅ ꯃꯍꯥꯛꯀꯤ ꯃꯁꯥꯗ ꯇꯧꯔꯤꯕ ꯂꯥꯏꯅꯥꯁꯤꯡ ꯑꯁꯤ ꯐꯍꯟꯒꯗꯧꯔꯤꯕꯅꯤ, ꯈꯪꯗꯣꯛꯀꯗꯧꯔꯤꯕꯅꯤ꯫ ꯑꯗꯨꯒ ꯃꯉꯣꯟꯗ ꯑꯁꯨꯝꯅ ꯇꯧꯔꯛꯂꯤꯕꯁꯤ ꯀꯅꯥꯅ ꯇꯧꯍꯜꯂꯤꯕꯅꯣ ꯍꯥꯏꯕꯗꯨꯁꯨ ꯈꯪꯗꯣꯛꯀꯗꯧꯔꯤꯕꯅꯤ꯫ ꯑꯗꯨꯝꯅ ꯍꯥꯏꯔꯛꯄꯗ ꯁꯣꯃꯦꯟꯗ꯭ꯔꯣꯅꯁꯨ "ꯍꯣꯏ, ꯑꯣꯖꯥ ꯃꯥꯏꯕ" ꯍꯥꯏꯗꯨꯅ ꯂꯥꯏ ꯈꯨꯔꯨꯝꯅꯅꯕꯒꯤꯗꯃꯛꯇ ꯄꯣꯠꯂꯝ ꯆꯩꯔꯝ ꯀꯌꯥ ꯑꯃ ꯁꯤꯟꯕ ꯂꯥꯡꯕ ꯍꯧꯔꯛꯂꯤ꯫ ꯑꯁꯨꯝꯅ ꯄꯣꯠꯂꯝ ꯆꯩꯔꯝꯁꯤꯡ ꯑꯗꯨ ꯁꯦꯝ ꯁꯥꯔꯤꯉꯩ ꯅꯨꯃꯤꯗꯥꯡ ꯋꯥꯏꯔꯝꯒꯤ ꯃꯇꯝ ꯑꯣꯏꯁꯤꯜꯂꯛꯈꯤ꯫ ꯃꯇꯝ ꯑꯗꯨꯗ ꯂꯥꯏ ꯈꯨꯔꯨꯝꯅꯅꯕꯒꯤꯗꯃꯛꯇ ꯁꯦꯝ ꯁꯥꯔꯤꯕ ꯅꯣꯡꯊꯣꯟꯅ, "ꯃꯌꯥꯝꯁꯨ ꯌꯧꯁꯤꯜꯂꯛꯂꯕꯅꯤꯅ ꯂꯥꯏ ꯈꯨꯔꯨꯝꯕ ꯑꯁꯤ ꯍꯧꯖꯤꯛꯇꯤ ꯃꯄꯨꯡ ꯐꯥꯅ ꯍꯧꯅꯅꯕ ꯇꯧꯔꯁꯤ꯫ ꯑꯗꯨꯅ ꯀꯅꯥꯅꯅꯣ ꯍꯥꯏꯕꯗꯨ ꯈꯪꯗꯣꯛꯅꯕꯒꯤꯗꯃꯛꯇ ꯑꯩ ꯂꯥꯏ ꯈꯨꯔꯨꯝꯕꯗꯨ ꯍꯧꯔꯒꯦ꯫ ꯑꯗꯨꯒ ꯏꯕꯦꯝꯃ ꯂꯩꯔꯤꯛ, ꯅꯍꯥꯛꯅ ꯁꯦ ꯁꯦ, ꯃꯁꯤꯒꯤ ꯅꯥꯀꯜ ꯑꯁꯤꯗ ꯐꯝꯃꯨ꯫" ꯑꯁꯨꯝꯅ ꯍꯥꯏꯔꯒ ꯂꯩꯔꯤꯛꯄꯨ ꯅꯣꯡꯊꯣꯟꯒꯤ ꯑꯣꯏ ꯊꯪꯕ ꯅꯥꯀꯟꯗ ꯐꯝꯍꯜꯂꯤ꯫ ꯑꯗꯨꯗꯨꯒ ꯅꯣꯡꯊꯣꯟꯅ "ꯅꯍꯥꯛꯀꯤ ꯌꯦꯠ ꯊꯪꯕ ꯅꯈꯨꯠ ꯑꯗꯣ ꯇꯤꯡꯊꯣꯔꯛꯎ" ꯍꯥꯏꯗꯨꯅ ꯇꯤꯡꯊꯣꯛꯍꯜꯂꯒ ꯃꯗꯨꯗ ꯃꯍꯥꯛꯀꯤ ꯃꯅꯥꯛꯇ ꯂꯩꯔꯤꯕ ꯇꯤꯡꯈꯪ ꯑꯗꯨꯅ ꯆꯛ ꯂꯥꯎꯅ ꯈꯨꯕꯥꯛ ꯑꯗꯨꯗ ꯊꯤꯟꯗꯠꯄꯗꯒꯤꯗꯤ ꯏ ꯈꯔ ꯊꯣꯔꯛꯂꯤ꯫ ꯃꯇꯝ ꯑꯗꯨꯗ ꯂꯩꯔꯤꯛꯀꯤ ꯃꯁꯥꯗ ꯀꯔꯤꯅꯣ ꯍꯥꯏꯐꯝ ꯈꯪꯗꯕ ꯆꯩꯅꯥ ꯑꯃꯗꯤ ꯐꯪꯂꯤ꯫ ꯑꯗꯨꯕꯨ ꯂꯩꯔꯤꯛ ꯇꯨꯃꯤꯟꯅ ꯑꯗꯨꯃꯛ ꯂꯩ, ꯀꯔꯤꯁꯨ ꯈꯨꯝꯗꯦ꯫ ꯃꯁꯤꯗꯒꯤꯗꯤ ꯑꯃꯥꯏꯕ ꯅꯣꯡꯊꯣꯟꯅ, "ꯑꯗꯨꯗꯤ ꯏꯕꯦꯝꯃ, ꯅꯍꯥꯛ ꯅꯃꯤꯠ ꯎꯏꯁꯜꯂꯨ꯫ ꯅꯍꯥꯛꯅ ꯅꯃꯤꯠ ꯍꯦꯛ ꯎꯏꯁꯤꯟꯈꯤꯕꯒ ꯎꯔꯛꯄ ꯃꯤꯑꯣꯏ ꯑꯗꯨ ꯑꯩꯉꯣꯟꯗ ꯍꯥꯏꯒꯗꯕꯅꯤ꯫ ꯑꯗꯨꯒꯤ ꯃꯤꯑꯣꯏꯒꯤ ꯃꯤꯇꯧ ꯑꯗꯣ ꯑꯩꯅ ꯁꯤꯗ ꯁꯦꯝꯒꯗꯧꯔꯤꯕꯅꯤ꯫" ꯑꯗꯨꯝꯅ ꯍꯥꯏꯔꯛꯄꯗ ꯂꯩꯔꯤꯛꯅꯁꯨ ꯍꯣꯏ ꯍꯥꯏꯗꯨꯅ ꯃꯃꯤꯠ ꯎꯏꯁꯤꯟꯗꯨꯅ ꯂꯩꯈ꯭ꯔꯦ꯫ ꯃꯇꯝ ꯑꯗꯨꯗ ꯅꯣꯡꯊꯣꯟꯅ ꯂꯥꯏꯋꯥ ꯃꯟꯇ꯭ꯔ ꯀꯌꯥ ꯃꯨꯔꯨꯝ ꯃꯨꯔꯨꯝ ꯁꯣꯟꯗꯨꯅ ꯍꯧꯖꯤꯛ ꯇꯧꯔꯤꯕꯗꯨ ꯀꯅꯥꯅꯣ ꯍꯥꯏꯕꯗꯣ ꯌꯦꯡꯊꯣꯛꯄ ꯍꯧꯔꯛꯏ꯫ ꯑꯗꯨꯝꯅ ꯂꯥꯏꯋꯥ ꯃꯟꯇ꯭ꯔ ꯀꯌꯥ ꯁꯣꯟꯗꯨꯅ ꯀꯔꯤꯅꯅꯣ, ꯀꯅꯥꯅꯅꯣ ꯍꯥꯏꯕꯗꯨ ꯌꯦꯡꯊꯣꯛꯅꯕ ꯇꯧꯔꯛꯄ ꯑꯗꯨꯗ ꯁꯣꯝꯗ ꯂꯩꯔꯤꯛꯅ ꯃꯍꯥꯛꯀꯤ ꯃꯃꯤꯠꯇ ꯃꯤꯑꯣꯏ ꯑꯃ ꯎꯔꯦ ꯍꯥꯏꯔꯛꯈꯤ꯫ ꯃꯇꯝ ꯑꯗꯨꯗ ꯅꯣꯡꯊꯣꯟꯅ ꯃꯤꯑꯣꯏ ꯑꯗꯨꯒꯤ ꯃꯁꯛ ꯃꯇꯧ ꯍꯥꯏꯔꯛꯎ ꯍꯥꯏꯔꯨꯕꯗ ꯂꯩꯔꯤꯛꯅ ꯃꯍꯥꯛꯇꯤ ꯏꯄꯨ ꯖꯣꯒꯤꯟꯗ꯭ꯔꯣꯅꯤ ꯍꯥꯏꯔꯛꯈꯤ꯫ ꯋꯥꯐꯝ ꯑꯗꯨ ꯇꯥꯕꯗ ꯂꯩꯔꯤꯕ ꯃꯌꯥꯝ ꯑꯗꯣ ꯄꯨꯡꯉꯛ ꯉꯛꯂꯤ꯫ ꯀꯔꯤꯅꯣ ꯍꯥꯏꯔꯤꯕꯁꯤꯕꯣ? ꯖꯣꯒꯤꯟꯗ꯭ꯔꯣ ꯍꯥꯏꯔꯤꯕ ꯑꯃꯥꯏꯕ ꯑꯗꯨꯗꯤ ꯊꯣꯏꯅ ꯍꯦꯟꯅ ꯍꯩꯇꯕ ꯑꯃꯥꯏꯕꯅꯤ꯫ ꯃꯍꯥꯛ ꯎꯔꯤꯕꯁꯤꯅ ꯀꯔꯤꯒꯤ ꯑꯣꯏꯔꯕ ꯖꯥꯠꯅꯣ? ꯃꯍꯥꯛꯅ ꯑꯣꯏꯅ ꯊꯕꯛ ꯑꯁꯤ ꯇꯧꯍꯟꯒꯗꯧꯔꯤꯕ꯭ꯔꯥ ꯍꯥꯏꯗꯨꯅ ꯃꯌꯥꯝꯗꯣ ꯂꯤꯝꯐꯨ ꯂꯤꯝꯐꯨ ꯉꯥꯡꯅꯩ꯫ ꯃꯇꯝ ꯑꯗꯨꯗ ꯅꯣꯡꯊꯣꯟꯅ ꯃꯍꯥꯛ ꯍꯧꯖꯤꯛ ꯀꯔꯤ ꯀꯔꯤ ꯇꯧꯔꯤ, ꯀꯔꯤ ꯇꯧꯔꯛꯀꯗꯧꯔꯤ, ꯃꯍꯥꯛꯅ ꯀꯔꯤ ꯀꯔꯤ ꯇꯧꯈ꯭ꯔꯦ ꯍꯥꯏꯗꯨꯅ ꯍꯪꯂꯛꯄꯗ ꯂꯩꯔꯤꯛꯅ ꯃꯍꯥꯛꯅ ꯂꯩꯀꯥꯏ ꯑꯁꯤꯗꯒꯤ ꯂꯥꯏꯋꯥ ꯃꯟꯇ꯭ꯔ ꯀꯌꯥ ꯊꯥꯖꯤꯟꯗꯨꯅ, ꯚꯨꯠ ꯄ꯭ꯔꯦꯠ ꯊꯥꯖꯤꯟꯗꯨꯅ ꯃꯗꯨꯕꯨ ꯐꯅꯅꯕꯒꯤꯗꯃꯛꯇ ꯑꯃꯨꯛ ꯁꯟꯇꯥꯏ ꯇꯧꯕꯤꯕ ꯑꯗꯨꯒꯤ ꯄꯩꯁꯥ ꯂꯧꯗꯨꯅ ꯂꯩꯔꯤ꯫ ꯃꯍꯥꯛꯅ ꯅꯨꯄꯤ ꯃꯆꯥ ꯑꯃꯕꯨꯁꯨ ꯏꯄꯥꯟ ꯁꯣꯟꯒꯗꯕ ꯅꯨꯃꯤꯠꯇ ꯃꯍꯥꯛꯅ ꯑꯉꯥꯡ ꯑꯗꯨꯗ ꯐꯠꯇ꯭ꯔꯕ ꯂꯥꯏꯃꯨ ꯇꯤꯟꯃꯨ ꯈꯔ ꯀꯥꯞꯁꯤꯟꯈꯤꯕꯗꯒꯤꯗꯤ ꯑꯉꯥꯡ ꯑꯗꯣ ꯍꯧꯖꯤꯛꯁꯨ ꯍꯅꯨꯕꯤꯒꯤ ꯁꯛꯇꯝ ꯃꯥꯟꯗꯨꯅ ꯆꯍꯤꯒ ꯆꯠꯅꯗꯅ ꯎꯟꯁꯥ ꯈꯨꯏꯖꯤꯜꯂꯛꯇꯨꯅ ꯂꯩꯔꯤ꯫ ꯃꯁꯤ ꯄꯨꯝꯅꯃꯛ ꯃꯍꯥꯛꯅ ꯑꯉꯥꯡ ꯑꯗꯨꯕꯨ ꯂꯥꯌꯦꯡꯕꯒꯤ ꯃꯤꯡꯗ ꯄꯩꯁꯥ ꯃꯌꯥꯝ ꯑꯃ ꯂꯧꯊꯣꯛꯅꯕꯒꯤꯗꯃꯛꯇ ꯇꯧꯔꯤꯕ ꯆꯥꯂꯥꯛꯅꯤ ꯍꯥꯏꯗꯨꯅ ꯂꯩꯔꯤꯛꯅ ꯃꯊꯪ ꯃꯊꯪ ꯂꯣꯏꯅꯃꯛ ꯐꯥꯎꯊꯔꯛꯂꯤ꯫ ꯋꯥꯐꯝ ꯑꯗꯨ ꯇꯥꯕꯗ ꯂꯩꯀꯥꯏ ꯑꯗꯨꯗ ꯂꯩꯔꯤꯕ ꯖꯣꯒꯤꯟꯗ꯭ꯔꯣꯅ ꯂꯥꯌꯦꯡꯕꯤꯈꯤꯕ ꯃꯤꯑꯣꯏ ꯈꯨꯗꯤꯡꯃꯛ ꯃꯊꯪ ꯃꯊꯪ ꯃꯈꯣꯏ ꯃꯈꯣꯏꯗ ꯇꯧꯈꯤꯕꯗꯣ ꯑꯁꯨꯝ ꯑꯁꯨꯝ ꯆꯤꯡꯅꯔꯛꯂꯤ꯫ ꯃꯈꯣꯏ ꯃꯈꯣꯏꯒꯤ ꯃꯁꯥꯗ ꯃꯔꯝ ꯏꯔꯩ ꯂꯩꯇꯅ ꯂꯥꯏ ꯇꯤꯟ ꯑꯣꯛꯅꯕ ꯑꯃꯗꯤ ꯀꯩꯁꯨ ꯃꯔꯤ ꯊꯣꯛꯅꯗꯕ ꯃꯤꯑꯣꯏꯒ ꯃꯈꯣꯏꯒ ꯈꯠꯅꯔꯤꯕꯅꯤ ꯍꯥꯏꯗꯨꯅ, ꯚꯨꯠ ꯊꯥꯖꯤꯟꯅꯔꯤꯕꯅꯤ ꯍꯥꯏꯗꯨꯅ ꯑꯃꯅ ꯑꯃꯕꯨ ꯂꯥꯟꯅ ꯎꯍꯟꯅꯗꯨꯅ ꯃꯈꯣꯏꯅ ꯂꯥꯏ ꯀꯌꯥ ꯈꯣꯏꯔꯝꯈꯤꯕ, ꯑꯃꯅ ꯑꯃꯕꯨ ꯌꯦꯛꯅꯕꯅꯤ ꯍꯥꯏꯗꯨꯅ ꯈꯠꯅꯈꯤꯕ ꯃꯌꯥꯝ ꯑꯗꯣ ꯃꯊꯪ ꯃꯊꯪ ꯂꯣꯏꯅ ꯈꯪꯅꯔꯛꯂꯤ꯫ ꯃꯁꯤꯗꯒꯤꯗꯤ ꯃꯌꯥꯝ ꯑꯗꯣ ꯑꯁꯨꯝ ꯑꯁꯨꯝ ꯁꯥꯎꯒꯠꯂꯛꯇꯨꯅ ꯖꯣꯒꯦꯟꯗ꯭ꯔꯣꯒꯤ ꯃꯅꯥꯛꯇ ꯂꯥꯛꯂꯤ꯫ ꯑꯁꯨꯝꯅ ꯖꯣꯒꯦꯟꯗ꯭ꯔꯣꯒꯤ ꯃꯅꯥꯛꯇ ꯂꯥꯛꯂꯕ ꯃꯇꯨꯡꯗ ꯖꯣꯒꯦꯟꯗ꯭ꯔꯣꯕꯨ ꯃꯄꯥꯟꯗ ꯊꯣꯛꯅꯕꯒꯤꯗꯃꯛꯇ ꯀꯟꯅ ꯀꯟꯅ ꯀꯧꯗꯨꯅ ꯃꯄꯥꯟꯗ ꯊꯣꯛꯂꯛꯎ ꯍꯥꯏꯗꯨꯅ ꯂꯥꯎꯔꯤ꯫ ꯅꯨꯃꯤꯠ ꯑꯗꯨꯗ ꯖꯣꯒꯦꯟꯗ꯭ꯔꯣ ꯃꯌꯥꯝ ꯍꯧꯔꯛꯄꯗꯨꯗ ꯃꯍꯥꯛꯅ ꯇꯧꯈꯤꯕ ꯊꯕꯛ ꯑꯗꯣ ꯁꯣꯏꯗꯅ ꯈꯪꯂꯝꯂꯒꯅꯤ ꯍꯥꯏꯕꯁꯦ ꯃꯍꯥꯛꯅ ꯈꯪꯕꯗꯒꯤ ꯌꯨꯝ ꯑꯗꯨ ꯊꯥꯗꯣꯛꯇꯨꯅ ꯆꯦꯟꯈꯤꯅꯕ ꯇꯧꯔꯛꯄꯗ ꯌꯨꯝ ꯑꯗꯨꯒꯤ ꯃꯅꯤꯡ ꯃꯌꯥ ꯄꯨꯝꯅꯃꯛ ꯃꯌꯥꯝꯅ ꯄꯨꯡꯀꯣꯏ ꯀꯣꯏꯁꯤꯜꯂꯒ ꯂꯩꯔꯝꯕꯅ ꯖꯣꯒꯦꯟꯗ꯭ꯔꯣ ꯏꯂꯥꯏ ꯂꯥꯏꯅ ꯑꯗꯨꯃꯛ ꯐꯥꯔꯤ꯫ ꯃꯇꯝ ꯑꯗꯨꯗ ꯃꯌꯥꯝꯅ ꯉꯍꯥꯟ ꯃꯈꯩ ꯂꯩꯔꯤꯛꯅ ꯇꯧꯔꯨꯔꯤꯕ꯭ꯔꯥ ꯍꯥꯏꯗꯨꯅ ꯈꯜꯂꯨꯕ ꯑꯁꯤꯗꯤ ꯑꯃꯥꯏꯕ ꯖꯣꯒꯦꯟꯗ꯭ꯔꯣꯅ ꯇꯧꯔꯤꯕ ꯑꯣꯏꯔꯦ ꯑꯩꯈꯣꯏꯁꯨ ꯈꯜꯂꯤꯕꯅꯤ꯫ ꯀꯔꯤꯁꯨ ꯂꯩꯇꯕꯤ ꯑꯉꯥꯡ ꯂꯥꯏꯔꯤꯛ ꯍꯩꯕꯁꯤꯅ ꯑꯁꯨꯛ ꯂꯨꯈ꯭ꯔꯕ ꯃꯍꯩ ꯑꯁꯤ ꯇꯧꯔꯛꯄ ꯉꯝꯕ ꯍꯧꯅꯗꯦ ꯍꯥꯏꯗꯅ ꯃꯍꯥꯛꯇꯤ ꯃꯥꯒꯤ ꯃꯅꯨꯡꯗ ꯐꯠꯇꯕ ꯂꯥꯏ ꯑꯃ ꯆꯪꯕꯗꯨꯅ ꯇꯧꯕ ꯉꯝꯍꯜꯂꯤꯕ ꯑꯣꯏꯔꯦ꯫ ꯐꯩ, ꯈꯪꯒꯅꯤ꯫ ꯍꯧꯖꯤꯛꯇꯤ ꯑꯩꯈꯣꯏ ꯖꯣꯒꯦꯟꯗ꯭ꯔꯣꯗ ꯀꯔꯤ ꯇꯧꯁꯤꯒꯦ ꯍꯥꯏꯕꯗꯨ ꯃꯌꯥꯝ ꯈꯟꯅꯔꯁꯤ꯫ ꯑꯁꯨꯝꯅ ꯃꯌꯥꯝ ꯑꯗꯣ ꯌꯥ ꯌꯥ ꯂꯥꯡꯅꯔꯛꯄ ꯃꯇꯨꯡꯗ ꯖꯣꯒꯦꯟꯗ꯭ꯔꯣꯅ ꯍꯧꯖꯤꯛ ꯍꯧꯖꯤꯛ ꯇꯧꯕꯗ ꯆꯪꯂꯤꯕ, ꯍꯥꯏꯕꯗꯤ ꯂꯥꯏꯔꯤꯛꯄꯨ ꯃꯌꯥꯝꯗ ꯂꯥꯟꯅ ꯎꯍꯜꯂꯤꯕ ꯑꯃꯗꯤ ꯂꯥꯏꯔꯤꯛꯅ ꯃꯥꯡꯍꯟ ꯇꯥꯛꯍꯜꯂꯕ ꯑꯉꯥꯡꯁꯤꯡ ꯑꯗꯨꯒꯤ ꯍꯤꯗꯥꯛ ꯂꯥꯡꯊꯛ ꯊꯤꯕ ꯆꯠꯄꯗ ꯆꯪꯈ꯭ꯔꯤꯕ ꯈꯣꯔꯁꯥ ꯑꯃꯗꯤ ꯃꯈꯣꯏꯒꯤ ꯃꯃꯥꯏꯗ ꯃꯃꯤꯠꯇ ꯇꯧꯍꯜꯂꯤꯕ ꯑꯃꯗꯤ ꯃꯈꯣꯏꯒꯤ ꯄꯨꯟꯁꯤꯕꯨ ꯂꯥꯌꯦꯡꯕꯗ ꯆꯪꯈ꯭ꯔꯤꯕ ꯈꯨꯗꯤꯡꯃꯛ ꯑꯁꯤ ꯖꯣꯒꯦꯟꯗ꯭ꯔꯣꯅ ꯁꯤꯡꯕ, ꯑꯗꯨꯒ ꯃꯗꯨ ꯁꯤꯡꯂꯕ ꯃꯇꯨꯡꯗ ꯖꯣꯒꯦꯟꯗ꯭ꯔꯣ ꯃꯍꯥꯛ ꯂꯩꯀꯥꯏ ꯈꯨꯜ ꯑꯁꯤꯗ ꯂꯩꯕ ꯌꯥꯔꯔꯣꯏ ꯍꯥꯏꯗꯨꯅ ꯇꯥꯟꯊꯣꯛꯄ ꯍꯥꯏꯗꯨꯅ ꯃꯌꯥꯝ ꯋꯥꯔꯦꯞꯅꯔꯤ꯫ ꯍꯥꯏꯔꯤꯕ ꯋꯥꯐꯝ ꯑꯗꯨꯗ ꯖꯣꯒꯦꯟꯗ꯭ꯔꯣꯅ, "ꯑꯩꯗꯤ ꯌꯥꯕ ꯀꯧꯕ ꯂꯩꯔꯣꯏ꯫ ꯑꯩꯅ ꯀꯔꯤꯒꯤꯗꯃꯛꯇ ꯑꯗꯨꯝꯅ ꯌꯥꯝꯂꯕ ꯄꯩꯁꯥꯁꯤꯡ ꯑꯗꯨ ꯄꯤꯒꯗꯧꯔꯤꯕꯅꯣ? ꯃꯥꯒꯤ ꯂꯥꯏꯔꯤꯛ ꯍꯩꯕꯤꯗꯨꯅ ꯁꯣꯏꯖꯔꯒ ꯑꯩꯉꯣꯟꯗ ꯇꯥꯏꯅꯕ ꯌꯥꯕ꯭ꯔꯥ? ꯑꯗꯨꯒ ꯑꯩꯉꯣꯟꯗ ꯑꯁꯤꯒꯨꯝꯂꯕ ꯊꯕꯛ ꯑꯃ ꯇꯧꯔꯛꯂꯤ ꯍꯥꯏꯗꯨꯅ ꯑꯩꯉꯣꯟꯗ ꯍꯥꯏꯔꯤꯕꯁꯤꯕꯨ ꯅꯈꯣꯏ ꯃꯌꯥꯝ ꯎꯍꯧꯕ꯭ꯔꯥ?" ꯍꯥꯏꯗꯨꯅ ꯃꯌꯥꯝꯗ ꯍꯪꯂꯛꯄꯗ ꯃꯌꯥꯝꯗꯣ ꯈꯨꯝꯐꯝ ꯈꯪꯗ꯭ꯔꯦ꯫ ꯃꯇꯝ ꯑꯗꯨꯗ ꯅꯣꯡꯊꯣꯟꯗꯣ ꯇꯞꯅ ꯊꯣꯔꯛꯂꯤ꯫ ꯑꯗꯨꯗꯨꯒ ꯑꯃꯥꯏꯕ ꯖꯣꯒꯦꯟꯗ꯭ꯔꯣꯗ ꯑꯣꯟꯁꯤꯟꯗꯨꯅ ꯍꯥꯏꯔꯤ, "ꯑꯣꯖꯥ, ꯐꯠꯇꯕ ꯊꯕꯛ ꯍꯥꯏꯕꯁꯤ ꯀꯨꯏꯅ ꯆꯠꯇꯕꯅꯤꯗ꯫ ꯑꯣꯖꯥꯅ ꯇꯧꯕ ꯊꯕꯛꯁꯤꯡꯗꯨ ꯑꯩ ꯂꯣꯏꯅꯃꯛ ꯈꯪꯂꯦ꯫ ꯀꯩꯗꯧꯔꯒꯦ? ꯅꯍꯥꯛꯅ ꯂꯥꯏꯔꯤꯛ ꯍꯥꯏꯔꯤꯕ ꯏꯕꯦꯝꯃ ꯅꯨꯄꯤ ꯃꯆꯥ ꯑꯁꯤꯒꯤ ꯏꯄꯥ ꯅꯨꯃꯤꯠꯇ ꯅꯍꯥꯛꯅ ꯇꯧꯈꯤꯕ ꯊꯕꯛ ꯑꯗꯣ ꯑꯩꯒꯤ ꯃꯤꯠꯇ ꯁꯪꯁꯪꯅꯅ ꯎꯔꯕꯅꯤ꯫ ꯑꯗꯨꯒꯤꯁꯨ ꯃꯊꯛꯇ ꯏꯕꯦꯝꯃ ꯂꯥꯏꯔꯤꯛꯀꯤ ꯃꯃꯤꯠꯇ ꯅꯍꯥꯛꯁꯦ ꯏꯂꯥꯏ ꯂꯥꯏꯅ ꯎꯕꯗ ꯅꯠꯇꯅ ꯅꯍꯥꯛꯁꯦ ꯃꯉꯣꯟꯗ ꯀꯔꯤꯒꯨꯝꯕ ꯐꯠꯇꯕ ꯊꯕꯛ ꯑꯃ ꯇꯧꯈꯤꯕ ꯃꯤꯁꯛ ꯑꯗꯨꯅꯤ ꯍꯥꯏꯕꯁꯤ ꯏꯂꯥꯏ ꯂꯥꯏꯅ ꯑꯗꯨꯃꯛ ꯈꯪꯂꯕꯅꯤ꯫ ꯀꯔꯤ ꯀꯥꯟꯗꯒꯦ ꯆꯦꯟꯗꯅ?" ꯑꯗꯨꯝꯅ ꯍꯥꯏꯔꯛꯄꯗ ꯍꯧꯖꯤꯛꯇꯤ ꯖꯣꯒꯤꯟꯗ꯭ꯔꯣ ꯆꯦꯟꯐꯝ ꯂꯩꯇ꯭ꯔꯦ꯫ ꯑꯗꯨꯕꯨ ꯃꯍꯥꯛ "ꯑꯩꯗꯤ ꯇꯧꯈꯤꯕ ꯂꯩꯇꯦ" ꯍꯥꯏꯗꯨꯅ ꯍꯧꯖꯤꯛꯁꯨ ꯑꯗꯨꯃꯛ ꯍꯥꯏꯔꯤ꯫ ꯃꯇꯝ ꯑꯗꯨꯗ ꯑꯃꯥꯏꯕ ꯅꯣꯡꯊꯣꯟꯅ, "ꯐꯔꯦ, ꯐꯔꯦ, ꯑꯗꯨꯗꯤ ꯑꯩꯅ ꯂꯥꯏꯔꯤꯛꯇ ꯆꯩꯅꯥ ꯑꯃ ꯄꯤꯔꯒꯅꯤ꯫ ꯃꯇꯝ ꯑꯗꯨꯗ ꯂꯥꯏꯔꯤꯛꯀꯤ ꯃꯥꯏꯊꯣꯡ ꯑꯁꯤꯕꯨ ꯁꯣꯛꯍꯜꯂꯤꯕ, ꯃꯍꯥꯛꯀꯤ ꯄꯨꯟꯁꯤ ꯑꯁꯤꯕꯨ ꯑꯣꯏꯍꯜꯂꯤꯕ ꯑꯃꯥꯏꯕ ꯑꯗꯨꯗ ꯁꯣꯏꯗꯅ ꯆꯩꯊꯦꯡ ꯐꯪꯒꯗꯧꯔꯤꯕꯅꯤ꯫ ꯑꯗꯨꯅ ꯍꯥꯏꯔꯤꯕ ꯊꯕꯛ ꯑꯁꯤ ꯇꯧꯗꯨꯅ ꯌꯦꯡꯂꯁꯤ꯫" ꯑꯁꯨꯝꯅ ꯍꯥꯏꯔꯒ ꯅꯣꯡꯊꯣꯟꯅ ꯂꯥꯏꯔꯤꯛꯀꯤ ꯃꯃꯥꯏꯗ ꯏꯁꯤꯡꯗ ꯂꯩꯋꯥ ꯑꯃ ꯁꯣꯜꯂꯒ ꯃꯃꯥꯏ ꯑꯗꯨꯗ ꯏꯁꯤꯡ ꯈꯤꯛꯆꯤꯟꯈꯤ꯫ ꯑꯗꯨꯝꯅ ꯇꯧꯔꯛꯄꯗ ꯁꯣꯝꯗ ꯖꯨꯒꯤꯟꯗ꯭ꯔꯣ ꯃꯃꯥꯏ ꯑꯗꯨ ꯁꯥꯗꯨꯅ ꯃꯌꯥꯝ ꯃꯃꯥꯡꯗ ꯊꯔꯣ ꯊꯔꯣ ꯑꯣꯟꯗꯨꯅ ꯈꯥꯡꯂꯤ꯫ ꯑꯗꯨꯒ ꯖꯨꯒꯤꯟꯗ꯭ꯔꯣꯅ, "ꯑꯩ ꯂꯥꯟꯈ꯭ꯔꯦ, ꯃꯌꯥꯝꯅ ꯍꯥꯏꯕꯗꯣ ꯑꯩ ꯁꯣꯏꯗꯅꯃꯛꯀꯤ ꯇꯧꯖꯔꯛꯈꯤ" ꯍꯥꯏꯗꯨꯅ ꯃꯌꯥꯝꯗ ꯑꯃꯥꯏꯕ ꯅꯣꯡꯊꯣꯟꯕꯕꯨ ꯈꯥꯝꯖꯤꯟꯕꯤꯌꯨ ꯍꯥꯏꯗꯨꯅ ꯂꯥꯎꯔꯤ꯫ ꯃꯇꯝ ꯑꯗꯨꯗ ꯃꯌꯥꯝꯅ, "ꯅꯪꯅꯅꯤ ꯍꯥꯏꯕꯁꯤ ꯈꯪꯂꯕꯁꯤ ꯐꯥꯎꯕꯗ ꯅꯪꯅ ꯂꯣꯠꯅꯅꯕ ꯍꯣꯠꯅꯕ" ꯍꯥꯏꯗꯨꯅ ꯃꯌꯥꯝ ꯆꯪꯗꯨꯅ ꯐꯨꯕꯗ ꯖꯨꯒꯤꯟꯗ꯭ꯔꯣ ꯁꯥꯊꯤꯅ ꯁꯣꯛꯂꯤ꯫ ꯑꯁꯨꯝꯅ ꯇꯧꯗꯨꯅ ꯊꯥꯖꯔꯨꯗꯕ, ꯇꯧꯔꯝꯒꯅꯤ ꯍꯥꯏꯗꯨꯅ ꯁꯨꯛꯈꯟ ꯈꯜꯂꯨꯗꯕ ꯖꯨꯒꯦꯟꯗ꯭ꯔꯣꯅ ꯊꯕꯛ ꯄꯨꯝꯅꯃꯛ ꯑꯁꯦ ꯇꯧꯍꯟꯕ ꯑꯣꯏꯔꯝꯈꯤ꯫ ꯑꯗꯨꯁꯨ ꯄꯩꯁꯥ ꯈꯔꯒꯤꯗꯃꯛ꯫ ꯖꯨꯒꯦꯟꯗ꯭ꯔꯣꯅ ꯃꯃꯥꯡ ꯃꯇꯝꯗꯒꯤ ꯍꯧꯅ ꯑꯁꯤꯒꯨꯝꯅ ꯀꯅꯥꯒꯨꯝꯕ ꯃꯤꯑꯣꯏ ꯑꯃꯅ ꯑꯉꯥꯡ ꯌꯥꯎꯔꯛꯂꯕꯗꯤ, ꯑꯉꯥꯡ ꯑꯗꯨꯗ ꯑꯁꯤꯒꯨꯝꯂꯕ ꯃꯍꯩ ꯑꯁꯤ ꯊꯥꯖꯤꯟꯗꯨꯅ ꯑꯉꯥꯡ ꯑꯗꯣ ꯌꯥꯝꯅ ꯊꯤꯅ ꯑꯣꯠ ꯅꯩꯗꯨꯅ ꯅꯥꯒꯅꯤ꯫ ꯑꯗꯨꯗꯒꯤꯗꯤ ꯃꯍꯥꯛꯅ ꯃꯗꯣ ꯂꯥꯌꯦꯡꯕꯒꯤ ꯃꯤꯡꯗ ꯄꯩꯁꯥ ꯌꯥꯝꯅ ꯂꯧꯊꯣꯛꯀꯅꯤ꯫ ꯑꯗꯨꯗꯨꯒ ꯄꯩꯁꯥ ꯂꯧꯊꯣꯛꯄ ꯌꯥꯕ ꯂꯧꯊꯣꯛꯂꯕ ꯃꯇꯨꯡꯗ, ꯃꯤꯑꯣꯏ ꯑꯗꯨꯒꯤ ꯂꯧꯔꯤ ꯍꯤꯡꯈꯣꯜ ꯐꯥꯎꯕ ꯃꯍꯥꯛꯅ ꯂꯧꯁꯤꯜꯂꯕ ꯃꯇꯨꯡꯗ ꯑꯉꯥꯡ ꯑꯗꯣ ꯐꯍꯟꯒꯗꯧꯔꯤꯕꯅꯤ꯫ ꯑꯗꯨꯕꯨ ꯑꯉꯥꯡ ꯑꯗꯨꯅ ꯐꯔꯛꯂꯕ ꯃꯇꯨꯡꯗꯒꯤꯗꯤ ꯃꯤꯒꯤꯗꯤ ꯂꯧꯔꯤ ꯍꯤꯡꯈꯣꯜꯗꯣ ꯃꯉꯣꯟꯗ ꯌꯣꯟꯊꯣꯛꯈ꯭ꯔꯕꯅꯤꯅ ꯂꯩꯐꯝ ꯂꯩꯇꯕꯅ ꯈꯨꯜ ꯍꯣꯡꯂꯒ ꯂꯩꯈꯤꯕ ꯉꯥꯛꯇꯅꯤ꯫ ꯑꯁꯨꯝꯅ ꯃꯍꯥꯛꯀꯤꯗꯤ ꯂꯧꯔꯤ ꯍꯤꯡꯈꯣꯜ ꯌꯥꯝꯅ ꯂꯩ꯫ ꯍꯥꯏꯔꯤꯕ ꯄꯨꯝꯅꯃꯛ ꯑꯁꯤ ꯃꯌꯥꯝ ꯄꯨꯝꯅꯃꯛꯅ ꯈꯪꯂꯛꯄꯗ, ꯑꯩꯈꯣꯏꯅ ꯉꯍꯥꯟꯗꯒꯤ ꯖꯨꯒꯤꯟꯗ꯭ꯔꯣꯁꯦ ꯑꯐꯥꯎꯕ ꯑꯃꯥꯏꯕꯅꯤ, ꯃꯍꯥꯛꯇꯤ ꯂꯨꯔ ꯂꯨꯔꯕ ꯑꯉꯥꯡ ꯅꯨꯄꯤꯗ ꯅꯥꯔꯛꯄ ꯑꯃꯗꯤ ꯁꯣꯏꯅꯥꯏꯕ ꯑꯃꯗꯤ ꯃꯥꯏꯊꯣꯡꯒꯤ ꯑꯃꯗꯤ ꯃꯁꯥꯒꯤ ꯑꯣꯏꯕ ꯐꯤꯕꯝ ꯁꯣꯏꯔꯕꯁꯤꯡꯕꯨ ꯏꯂꯥꯏ ꯂꯥꯏꯅ ꯍꯤꯗꯥꯛ ꯂꯥꯡꯊꯛꯅ ꯂꯥꯌꯦꯡꯕ ꯉꯝꯃꯤ ꯍꯥꯏꯗꯨꯅ ꯊꯥꯒꯠꯂꯨꯔꯤꯕꯁꯤꯗꯤ ꯃꯍꯥꯛꯅ ꯑꯩꯈꯣꯏꯗ ꯎꯠ ꯆꯥꯏꯕ ꯑꯣꯏꯔꯦꯀꯣ ꯍꯥꯏꯗꯨꯅ ꯑꯣꯝꯁꯤꯟ ꯑꯣꯝꯁꯤꯟꯗꯨꯅ ꯐꯨꯔꯤ꯫ ꯑꯁꯨꯝꯅ ꯖꯨꯒꯤꯟꯗ꯭ꯔꯣꯅ ꯇꯧꯔꯛꯄ ꯊꯕꯛ ꯑꯗꯨꯗ ꯂꯥꯏꯔꯤꯛꯇꯁꯨ ꯃꯍꯥꯛꯀꯤ ꯂꯥꯏꯕꯛ ꯑꯣꯏꯈꯤꯕꯅꯤ꯫ ꯑꯗꯨꯕꯨ ꯂꯥꯏꯔꯤꯛꯅ ꯇꯧꯔꯛꯂꯤꯕ ꯊꯕꯛ ꯑꯁꯤꯗ ꯑꯁꯨꯝ ꯑꯁꯨꯝ ꯆꯥꯎꯊꯣꯔꯛꯄꯗꯒꯤ ꯍꯧꯖꯤꯛꯇꯤ ꯖꯨꯒꯤꯟꯗ꯭ꯔꯣ ꯆꯦꯟꯐꯝ ꯂꯩꯇ꯭ꯔꯗꯨꯅ ꯃꯌꯥꯝꯒꯤ ꯃꯈꯨꯠꯇ ꯇꯥꯔꯤ꯫ ꯑꯁꯨꯝꯅ ꯇꯧꯗꯨꯅ ꯍꯧꯖꯤꯛꯇꯤ ꯖꯨꯒꯤꯟꯗ꯭ꯔꯣ ꯃꯌꯥꯝꯒꯤ ꯃꯐꯝꯗ ꯂꯥꯜꯂꯦ ꯍꯥꯏꯗꯨꯅ ꯍꯥꯏꯖꯕꯒ ꯂꯣꯏꯅꯅ ꯃꯍꯥꯛꯅ ꯆꯪꯈ꯭ꯔꯕ ꯄꯩꯁꯥꯁꯤꯡ ꯑꯃꯗꯤ ꯑꯅꯥꯕ ꯑꯁꯣꯛꯄꯁꯤꯡ ꯑꯗꯨꯕꯨ ꯂꯥꯌꯦꯡꯕꯗ ꯆꯪꯂꯛꯀꯗꯧꯔꯤꯕꯁꯤꯡ ꯑꯗꯣ ꯂꯣꯏꯅꯃꯛ ꯂꯥꯌꯦꯡꯗꯨꯅ ꯄꯩꯁꯥ ꯄꯨꯊꯣꯛꯄ ꯍꯥꯏꯗꯨꯅ ꯌꯥꯅꯔꯤ꯫ ꯑꯁꯨꯝꯅ ꯃꯌꯥꯝꯁꯤꯡ ꯑꯗꯨꯒꯤ ꯈꯣꯔꯁꯥ ꯍꯨꯟꯕꯗ ꯃꯍꯥꯛꯅ ꯃꯤꯑꯣꯏ ꯀꯌꯥꯗꯒꯤ ꯅꯝꯊꯥꯛ ꯇꯧꯗꯨꯅ ꯂꯧꯈꯤꯕ ꯂꯧꯔꯤ ꯍꯤꯡꯈꯣꯜ ꯄꯨꯝꯅꯃꯛ ꯃꯊꯪ ꯃꯊꯪ ꯌꯣꯟꯊꯣꯛꯇꯨꯅ ꯃꯌꯥꯝꯒꯤ ꯄꯩꯁꯥꯁꯤꯡ ꯑꯗꯨ ꯁꯤꯡꯕ ꯍꯣꯠꯅꯕꯗ ꯃꯍꯥꯛꯀꯤ ꯌꯨꯝꯐꯝ ꯃꯆꯦꯠ ꯑꯗꯨ ꯅꯠꯇꯅ ꯑꯇꯩ ꯂꯩꯇ꯭ꯔꯕꯅꯤ꯫ ꯃꯃꯩꯊꯪꯗ ꯍꯧꯖꯤꯛꯇꯤ ꯃꯍꯥꯛꯁꯨ ꯈꯨꯜ ꯑꯗꯨ ꯊꯥꯗꯣꯛꯇꯨꯅ ꯆꯠꯄꯒꯤ ꯐꯤꯕꯝ ꯂꯥꯛꯂꯕꯗ ꯃꯌꯥꯝꯗ ꯃꯍꯥꯛꯅ ꯁꯣꯏꯈ꯭ꯔꯦ ꯍꯥꯏꯗꯨꯅ ꯍꯥꯏꯖꯔꯝꯂꯒ ꯖꯨꯒꯦꯟꯗ꯭ꯔꯣ ꯈꯨꯜ ꯑꯗꯨ ꯊꯥꯗꯣꯛꯇꯨꯅ ꯑꯗꯨꯃꯛ ꯆꯠꯈ꯭ꯔꯦ꯫ ꯁꯣꯝꯗꯅ ꯀꯝꯗꯧꯔꯤ? ꯑꯃꯥꯏꯕ ꯅꯣꯡꯊꯣꯟꯅ ꯍꯤꯗꯥꯛ ꯁꯦꯝꯈꯤꯕ ꯍꯤꯗꯥꯛ ꯑꯗꯨꯅ ꯂꯩꯔꯤꯕ ꯑꯉꯥꯡꯁꯤꯡ ꯑꯗꯨꯒꯤ ꯃꯃꯥꯏꯗ ꯇꯞꯅ ꯇꯞꯅ ꯇꯩꯕꯤꯗꯨꯅ ꯅꯨꯃꯤꯠ ꯈꯨꯗꯤꯡꯒꯤ ꯂꯥꯌꯦꯡꯕꯗꯒꯤ ꯍꯞꯇꯥ ꯑꯃꯗ ꯂꯣꯏꯅꯃꯛ ꯄꯨꯡꯐ ꯐꯈ꯭ꯔꯦ꯫ ꯑꯗꯨꯒ ꯂꯩꯔꯤꯛꯀꯤ ꯃꯁꯥꯗ ꯆꯪꯂꯝꯕ, ꯊꯥꯖꯤꯜꯂꯝꯕ ꯐꯠꯇꯕ ꯃꯍꯨ ꯃꯌꯥꯏ ꯄꯨꯝꯅꯃꯛ ꯂꯣꯏꯅꯃꯛ ꯂꯧꯊꯣꯛꯇꯨꯅ ꯂꯩꯔꯤꯛꯁꯨ ꯇꯞꯅ ꯇꯞꯅ ꯍꯧꯖꯤꯛꯇꯤ ꯐꯒꯠꯂꯛꯂꯤ꯫ ꯃꯍꯥꯛꯀꯤ ꯍꯥꯟꯅꯒꯤ ꯁꯛꯇꯝ ꯆꯍꯤꯒ ꯆꯥꯟꯅꯗꯅ ꯍꯅꯨꯁꯜꯂꯤꯕ ꯑꯗꯣ ꯂꯣꯏꯅꯃꯛ ꯐꯈ꯭ꯔꯦ꯫ ꯑꯁꯨꯝꯅ ꯇꯧꯗꯨꯅ ꯍꯧꯖꯤꯛꯇꯤ ꯑꯃꯁꯨ ꯑꯃꯁꯨ ꯂꯣꯏꯅꯃꯛ ꯐꯗꯨꯅ ꯍꯔꯥꯎ ꯅꯨꯡꯉꯥꯏꯅ ꯂꯩꯔꯤ꯫ ꯑꯗꯨꯒ ꯂꯩꯔꯤꯛꯄꯨ ꯍꯥꯟꯅ ꯌꯦꯛꯅꯔꯝꯕ ꯇ꯭ꯔꯥꯏꯇ꯭ꯔꯤ, ꯁꯟꯖꯨ ꯑꯃꯗꯤ ꯃꯈꯣꯏꯒꯤ ꯃꯃꯥꯟꯅꯕꯤꯁꯤꯡ ꯑꯗꯨꯅ ꯂꯩꯔꯤꯛꯇ ꯂꯥꯜꯂꯦ ꯍꯥꯏꯗꯨꯅ ꯍꯥꯏꯖꯈꯤ꯫ ꯃꯗꯨꯒꯤ ꯃꯇꯨꯡꯗ ꯂꯩꯔꯤꯛꯅꯁꯨ ꯃꯍꯥꯛꯅ ꯇꯧꯈꯤꯕ ꯊꯕꯛ ꯑꯗꯣ ꯂꯥꯜꯂꯦ ꯍꯥꯏꯗꯨꯅ ꯍꯥꯏꯖꯈꯤ꯫ ꯑꯁꯨꯝꯅ ꯇꯧꯗꯨꯅ ꯃꯈꯣꯏ ꯄꯨꯡꯐ ꯐꯗꯨꯅ ꯍꯥꯟꯅꯒꯤ ꯄꯨꯟꯁꯤꯗ ꯁ꯭ꯀꯨꯜ ꯆꯠꯇꯨꯅ, ꯀꯣꯂꯦꯖ ꯀꯥꯗꯨꯅ ꯃꯈꯣꯏ ꯌꯥꯝꯅ ꯅꯨꯡꯉꯥꯏꯅ ꯂꯩꯈ꯭ꯔꯦ꯫ ꯑꯗꯨꯒ ꯑꯃꯔꯣꯝꯗꯅ ꯑꯃꯥꯏꯕ ꯖꯨꯒꯦꯟꯗ꯭ꯔꯣ ꯃꯍꯥꯛꯅ ꯇꯥꯟꯁꯤꯜꯂꯨꯕ, ꯂꯥꯟꯅ ꯈꯣꯠꯆꯜꯂꯨꯕ ꯃꯤꯒꯤ ꯂꯟ-ꯊꯨꯝ ꯄꯨꯝꯅꯃꯛ ꯑꯔꯦꯝꯕꯗ ꯂꯣꯏꯅꯃꯛ ꯃꯥꯡꯗꯨꯅ ꯃꯁꯥ ꯐꯥꯎꯕ, ꯃꯁꯥꯒꯤ ꯈꯨꯜꯗ ꯐꯥꯎꯕ ꯂꯩꯕ ꯐꯪꯗꯅ ꯃꯍꯥꯛ ꯀꯣꯏꯂꯣꯠ ꯂꯣꯠꯇꯨꯅ ꯈꯨꯜ ꯈꯨꯜ ꯈꯨꯗꯤꯡꯃꯛꯇ ꯆꯠꯇꯨꯅ ꯃꯄꯨꯟꯁꯤ ꯂꯦꯟꯈꯤ꯫ ꯃꯊꯪ ꯃꯅꯥꯎ ꯀꯥꯏꯗꯅ ꯆꯠꯊꯖꯔꯛꯂꯤꯕ ꯂꯥꯏ ꯌꯦꯛꯄꯤ ꯂꯩꯔꯤꯛ ꯍꯥꯏꯔꯤꯕ ꯋꯥꯔꯤ ꯑꯁꯤ ꯃꯇꯥꯡ ꯑꯁ꯭ꯋꯥꯏꯗ ꯂꯣꯏꯁꯤꯟꯖꯔꯤ꯫ ꯑꯩꯅ ꯋꯥꯔꯤ ꯑꯁꯤ ꯄꯥꯊꯣꯛꯆꯔꯛꯄ ꯃꯇꯝꯗ ꯁꯣꯏꯈꯤꯕ ꯂꯥꯟꯈꯤꯕ ꯋꯥꯍꯩ ꯋꯥꯇꯥ ꯀꯌꯥ ꯑꯃ ꯌꯥꯎꯔꯕꯁꯨ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ꯫ ꯄꯨꯝꯅꯃꯛꯄꯨ ꯑꯔꯣꯏꯕꯗ ꯑꯃꯨꯛꯀ ꯍꯟꯅ ꯈꯨꯔꯨꯝꯖꯔꯤ꯫